ꯌꯥꯔꯦꯀꯣ? ꯑꯣ, ꯌꯥꯔꯕ? ꯌꯥꯔꯦ, ꯌꯥꯔꯦ꯫ ꯌꯥꯔꯦꯀꯣ? ꯌꯥꯔꯗ꯭ꯔꯥ ꯍꯧꯕ? ꯍꯧꯔꯒꯦ꯫ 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 ꯍꯥ? ꯑꯣ꯫ ꯂꯦꯡꯕꯤꯔꯛꯏꯕ ꯃꯌꯥꯝꯕꯨ 3.5 ꯀꯂꯦꯛꯇꯤꯞꯇꯨꯗꯒꯤ ꯈꯨꯔꯨꯝꯖꯔꯤꯌꯦ꯫ Very good morning to everyone today. Today is the second day of the second multi-stakeholder consultation on the drug menace in Manipur, organized by the 3.5 Collective. ꯉꯁꯤ ꯗꯦ 1ꯒꯤ ꯔꯤꯀꯦꯞ ꯃꯌꯥꯝꯒꯤ ꯃꯐꯝꯗ ꯊꯝꯖꯔꯤ꯫ ꯉꯔꯥꯡꯒꯤ ꯏꯚꯦꯟꯠꯀꯤ ꯏꯍꯥꯟ ꯍꯥꯟꯕ ꯑꯣꯏꯅ Mr. R.K. ꯅꯂꯤꯅꯤꯀꯥꯟꯇ, founder member of the 3.5 Collectiveꯅ ꯃꯌꯥꯝꯕꯨ ꯇꯔꯥꯝꯅ ꯑꯣꯛꯄꯤꯈꯤ꯫ ꯑꯗꯨꯒ ꯃꯌꯥꯝꯒꯤ ꯃꯐꯝꯗ ꯀꯟꯁꯜꯇꯦꯁꯟ ꯑꯁꯤꯒꯤ ꯐꯣꯀꯁꯁꯨ ꯃꯌꯦꯛ ꯆꯨꯝꯅ ꯊꯝꯕꯤꯔꯝꯈꯤ꯫ ꯃꯗꯨꯗꯤ ꯃꯁꯤꯒꯤ ꯀꯟꯁꯜꯇꯦꯁꯟꯁꯦ ꯃꯌꯥꯝ ꯏꯁꯨꯁꯤꯗ ꯈꯪꯃꯤꯟꯅꯕ, ꯑꯗꯨꯒ ꯃꯇꯝ ꯑꯩꯈꯣꯏꯒꯤ ꯃꯔꯨ ꯑꯣꯏꯅ ꯃꯁꯤꯒꯤ ꯏꯁꯨꯁꯤ ꯗ꯭ꯔꯒ ꯃꯦꯅꯦꯁ ꯏꯟ ꯃꯅꯤꯄꯨꯔ ꯍꯥꯏꯕꯁꯦ ꯃꯅꯤꯄꯨꯔꯒꯤ ꯑꯦꯛꯖꯤꯁꯇꯦꯟꯁꯤꯌꯦꯜ ꯊ꯭ꯔꯦꯠ ꯑꯣꯏꯕ ꯏꯁꯨ ꯑꯃꯅꯤ꯫ ꯃꯁꯤ ꯑꯩꯈꯣꯏꯅ ꯃꯇꯝ ꯆꯥꯅ ꯑꯣꯄꯣꯔꯆꯨꯅꯤꯇꯤꯁ ꯌꯦꯡꯉꯒ ꯑꯦꯗ꯭ꯔꯦꯁ ꯇꯧꯕ ꯍꯥꯏꯕꯁꯤ ꯃꯔꯨ ꯑꯣꯏ ꯍꯥꯏꯅ ꯊꯝꯕꯤꯔꯝꯃꯤ꯫ ꯃꯔꯝꯗꯤ ꯑꯩꯈꯣꯏꯒꯤ ꯃꯅꯤꯄꯨꯔꯒꯤ ꯅꯣꯡꯃ ꯅꯣꯡꯃꯒꯤ ꯅꯨꯄꯤ ꯑꯉꯥꯡ, ꯑꯉꯥꯡ ꯅꯨꯄꯤ ꯃꯆꯥ ꯁꯥ ꯑꯃ ꯅꯨꯄꯤ ꯑꯃꯁꯨꯡ ꯇ꯭ꯔꯥꯟꯁꯖꯦꯟꯗꯔ ꯀꯝꯃ꯭ꯌꯨꯅꯤꯇꯤꯗ ꯗ꯭ꯔꯒꯀꯤ ꯑꯁꯣꯛꯄꯁꯦ ꯅꯣꯡꯃ ꯅꯣꯡꯃꯒꯤ ꯍꯦꯟꯖꯜꯂꯛꯏ꯫ ꯑꯃꯁꯨꯡ hepatitis B and HIV related death casesꯁꯦ ꯍꯦꯟꯒꯠꯂꯛꯏ ꯃꯁꯤꯡ꯫ ꯑꯗꯨꯕꯨ ꯃꯁꯤꯒꯤ ꯏꯁꯨꯁꯤꯗ ꯌꯥꯝꯅ ꯅꯨꯡꯉꯥꯏꯇꯕ ꯑ ꯀꯜꯆꯔ ꯑꯣꯐ ꯁꯥꯏꯂꯦꯟꯁ ꯍꯥꯏꯕ ꯑꯃ ꯁ꯭ꯇꯦꯠꯁꯤꯗ ꯆꯠꯊꯩ꯫ ꯑꯩꯈꯣꯏꯅ ꯑꯦꯛꯖꯥꯝꯄꯜ ꯑꯣꯏꯅ ꯎꯖꯕ ꯀꯥꯟꯗ ꯃꯅꯤꯄꯨꯔꯒꯤ ꯗ꯭ꯔꯒ ꯄ꯭ꯔꯣꯕ꯭ꯂꯦꯝꯁꯦ ꯗꯦꯀꯦꯠ 4 ꯁꯨꯔ ꯐꯥꯎꯕꯗ ꯃꯅꯤꯄꯨꯔꯒꯤ ꯆꯥꯎꯈꯠ ꯊꯧꯔꯥꯡ ꯌꯥꯠꯄꯤꯔꯤꯕ ꯃꯅꯤꯄꯨꯔꯒꯤ ꯀꯩꯅꯣ ꯁ꯭ꯇꯦꯠ ꯚꯤꯖꯟ ꯗꯣꯀ꯭ꯌꯨꯃꯦꯟꯠꯁꯤꯗ ꯃꯁꯤꯒꯤ ꯏꯁꯨꯁꯤ ꯑꯦꯗ꯭ꯔꯦꯁ ꯇꯧꯕꯤꯗꯦ꯫ ꯑꯗꯨꯅ ꯃꯁꯤꯒꯤ ꯑꯩꯈꯣꯏꯒꯤ ꯗ꯭ꯔꯒ ꯏꯁꯨꯁꯦ ꯍꯥꯟꯅ ꯀ꯭ꯔꯤꯃꯤꯅꯦꯜ ꯑꯣꯐꯦꯟꯁ ꯑꯣꯏꯅ ꯌꯦꯡꯕꯤꯔꯝꯕꯁꯦ ꯍꯧꯖꯤꯛ ꯄꯕ꯭ꯂꯤꯛ ꯍꯦꯜꯊ ꯏꯁꯨ ꯑꯣꯏꯅ ꯑꯦꯗ꯭ꯔꯦꯁ ꯇꯧꯕꯁꯦ ꯃꯌꯥꯝ ꯃꯔꯨ ꯑꯣꯏ ꯍꯥꯏꯅ ꯍꯥꯏꯕꯤꯔꯝꯃꯤ꯫ ꯑꯗꯨꯅ ꯑꯩꯈꯣꯏꯒꯤ ꯔꯣꯜ, 3.5 ꯀꯂꯦꯛꯇꯤꯚꯀꯤ ꯔꯣꯜꯁꯦ ꯒ꯭ꯂꯣꯕꯦꯜ SDG goal 3 target 5ꯇ contribute ꯇꯧꯕꯅꯤ ꯃꯅꯤꯄꯨꯔꯒꯤ ꯀꯣꯟꯇꯦꯛꯁꯁꯦ ꯌꯦꯡꯉꯒ꯫ ꯑꯃꯔꯣꯝꯗ ꯍꯥꯏꯔꯒꯅ ꯒꯣꯜ 3ꯁꯤꯗ ꯍꯥꯏꯔꯤꯕꯁꯤ "Ensure healthy lives and promote well-being for all at all ages" ꯍꯥꯏꯕꯅꯤ꯫ ꯇꯥꯔꯒꯦꯠ 5ꯁꯤꯅ ꯍꯥꯏꯔꯤꯁꯤꯅ "Strengthen the prevention and treatment of substance abuse, including narcotic drug abuse and harmful use of alcohol" ꯍꯥꯏꯕꯅꯤ꯫ ꯃꯅꯤꯄꯨꯔꯗ ꯃꯁꯤꯒꯤ ꯑꯩꯈꯣꯏꯅ ꯍꯥꯟꯅ ꯇ꯭ꯔꯦꯗꯤꯁꯅꯦꯜ ꯑꯦꯄ꯭ꯔꯣꯆꯁꯦ ꯆꯦꯟꯖ ꯇꯧꯕꯒꯤ ꯃꯔꯨ ꯑꯣꯏꯕꯒꯤ ꯃꯔꯝꯗꯤ ꯃꯁꯤ ꯑꯩꯈꯣꯏꯒꯤ ꯄꯕ꯭ꯂꯤꯛ ꯍꯦꯜꯊ ꯁꯦꯛꯇꯔꯗ ꯌꯥꯝꯅ ꯑꯆꯧꯕ ꯕꯔꯗꯟ ꯑꯃ ꯑꯣꯏꯕ꯫ ꯑꯗꯨꯅ ꯃꯁꯤ ꯑꯊꯨꯕ ꯃꯇꯝꯗ ꯑꯩꯈꯣꯏꯅ ꯑꯦꯗ꯭ꯔꯦꯁ ꯇꯧꯕ ꯑꯃꯁꯨꯡ ꯑꯩꯈꯣꯏꯒꯤ ꯑꯦꯄ꯭ꯔꯣꯆꯁꯦ ꯆꯦꯟꯖ ꯇꯧꯕ ꯑꯃꯒꯤ ꯃꯔꯨ ꯑꯣꯏ ꯍꯥꯏꯅ ꯊꯝꯕꯤꯔꯝꯃꯤ꯫ ꯃꯊꯪꯗ ꯑꯩꯈꯣꯏꯒꯤ ꯀꯟꯁꯜꯇꯦꯟꯠ ꯃꯤꯁꯇꯔ ꯒꯧꯇꯝ ꯁꯂꯥꯝꯅ "Users' Perspective on Drug Menace"ꯇ present ꯇꯧꯕꯤꯈꯤ꯫ ꯀꯟꯁꯜꯇꯦꯟꯠꯀꯤ ꯆꯍꯤ 40ꯒꯤ ꯖꯔꯅꯤ ꯗ꯭ꯔꯒ ꯊꯦꯡꯅꯔꯛꯄꯒꯤ ꯃꯌꯥꯝꯗ ꯊꯝꯕꯤꯔꯝꯃꯤ꯫ ꯍꯥꯏꯗꯤ ꯃꯅꯤꯄꯨꯔꯁꯦ ꯍꯥꯟꯅ ꯇ꯭ꯔꯥꯟꯖꯤꯠ ꯔꯨꯠ ꯑꯃ ꯑꯣꯏꯔꯝꯕꯗꯒꯤ ꯍꯧꯖꯤꯛ ꯃꯦꯅꯨꯐꯦꯛꯆꯔꯤꯡ ꯁꯦꯟꯇꯔ ꯑꯣꯏꯔꯛꯄ, ꯑꯗꯨꯗꯒꯤ ꯌꯨꯖꯔꯁꯤꯡꯁꯤꯅ ꯍꯦꯟꯅ ꯁ꯭ꯃꯥꯔꯠ ꯑꯣꯏꯔꯛꯄ, ꯃꯣꯗꯔꯟ ꯇꯦꯛꯅꯣꯂꯣꯖꯤ ꯌꯨꯁ ꯇꯧꯔꯛꯄ, ꯑꯗꯨꯒꯤ ꯑꯣꯞꯁꯟꯁ ꯃꯌꯥꯝ ꯂꯩꯔꯛꯄ, ꯑꯗꯨ ꯁꯤꯒꯤ ꯃꯌꯥꯝ ꯁꯥꯊꯤꯕ, ꯍꯦꯟꯅ ꯁꯥꯊꯤꯕꯒꯤ ꯀꯩꯅꯣ ꯁꯛꯐꯝ ꯑꯃ ꯂꯧꯔꯛꯄꯁꯤꯗ ꯃꯌꯥꯝꯒꯤ ꯃꯔꯨꯑꯣꯏꯕ ꯌꯥꯝꯅ ꯑꯀꯟꯕ ꯈꯣꯡꯖꯪ ꯑꯃ ꯆꯪꯗꯕ ꯌꯥꯗꯕ ꯑꯗꯨ ꯊꯝꯕꯤꯔꯝꯈꯤ꯫ ꯃꯌꯥꯝꯅ ꯗ꯭ꯔꯒ ꯑꯦꯗꯤꯛ ꯑꯣꯏꯅ ꯑꯃ ꯑꯣꯏꯔꯤꯕꯁꯦ ꯍꯦꯛꯇ ꯑꯣꯏꯔꯒꯦ ꯍꯥꯏꯅ ꯆꯪꯕ ꯑꯝꯇ ꯅꯠꯇꯦ꯫ ꯑꯗꯨ ꯃꯌꯥꯝꯅ ꯑꯩꯈꯣꯏꯅ ꯍꯥꯟꯅ ꯇ꯭ꯔꯦꯗꯤꯁꯅꯦꯜ ꯇ꯭ꯔꯤꯠꯃꯦꯟꯁꯦ ꯁꯣꯁꯥꯏꯇꯤꯅ ꯎꯕꯤꯔꯤꯁꯦ ꯀ꯭ꯔꯤꯃꯤꯅꯦꯜꯅꯦ ꯍꯥꯏꯕ ꯑꯗꯨꯅꯤ꯫ ꯑꯗꯨꯅ ꯖꯦꯜ ꯍꯥꯏꯕꯁꯤꯅ ꯃꯥꯒꯤ ꯇ꯭ꯔꯤꯠꯃꯦꯟ ꯑꯣꯏꯔꯝꯃꯤ꯫ ꯑꯗꯨꯕꯨ ꯃꯁꯤꯒꯤ ꯇ꯭ꯔꯦꯗꯤꯁꯅꯦꯜ ꯇ꯭ꯔꯤꯠꯃꯦꯟ ꯑꯄ꯭ꯔꯣꯆꯁꯦ ꯆꯦꯟꯖ ꯇꯧꯕꯗ ꯍꯧꯖꯤꯛ ꯇꯉꯥꯏ ꯐꯗꯦ꯫ ꯑꯗꯨꯒ ꯗ꯭ꯔꯒ ꯔꯤꯂꯦꯇꯦꯠ ꯀꯩꯅꯣꯒꯤ ꯃꯤꯠꯁ, ꯅꯦꯒꯦꯇꯤꯚ ꯃꯤꯠꯁ ꯑꯣꯏꯕ ꯃꯌꯥꯝꯁꯤꯡꯁꯤꯁꯨ ꯑꯩꯈꯣꯏꯅ ꯊꯨꯒꯥꯏꯕ ꯑꯃ ꯃꯔꯨ ꯇꯥꯏ ꯍꯥꯏꯅ ꯍꯥꯏꯕꯤꯔꯝꯃꯤ꯫ ꯃꯅꯤꯄꯨꯔꯗ ꯄ꯭ꯔꯤꯚꯦꯟꯁꯟꯗ ꯏꯐꯦꯛꯇꯤꯞ ꯑꯣꯏꯗ꯭ꯔꯤꯕꯁꯤꯅ ꯑꯩꯈꯣꯏꯒꯤ ꯃꯇꯝ ꯆꯥꯕ, ꯃꯇꯝꯒ ꯆꯥꯟꯅꯕ ꯑꯩꯈꯣꯏꯒꯤ ꯃꯇꯤꯔꯤꯌꯦꯜ ꯏꯟꯐꯣꯔꯃꯦꯁꯟ ꯂꯩꯇꯕ, ꯇ꯭ꯔꯦꯅꯤꯡ ꯌꯥꯎꯗꯕ, ꯑꯗꯨꯒ ꯁꯦꯟꯇꯔꯁꯤꯡꯗꯁꯨ ꯇ꯭ꯔꯤꯠꯃꯦꯟ ꯄꯤꯕꯤꯔꯤꯕ ꯃꯌꯥꯝꯁꯤꯡꯁꯦ ꯀꯩꯅꯣ, ꯃꯦꯟ ꯄꯥꯋꯔꯁꯨ ꯂꯦꯀꯤꯡ ꯑꯣꯏꯔꯦ, ꯑꯗꯨꯒ ꯇ꯭ꯔꯦꯟ ꯃꯦꯟ ꯄꯥꯋꯔꯁꯨ ꯂꯩꯇꯕ, ꯑꯗꯨꯅ ꯀ꯭ꯋꯥꯂꯤꯇꯤ ꯑꯣꯐ ꯁꯔꯚꯤꯁꯦꯁ ꯄꯤꯕꯤꯕꯁꯦ ꯌꯥꯝꯅ ꯄꯣꯔ ꯑꯣꯏꯕ ꯍꯥꯏꯕꯤꯔꯝꯃꯤ꯫ ꯑꯗꯣ ꯃꯁꯤꯒꯤ ꯏꯁꯨꯁꯦ ꯌꯥꯝ ꯆꯥꯎꯕ ꯑꯃ ꯑꯣꯏꯕꯅ ꯃꯁꯤ ꯔꯦꯁꯄꯣꯟꯁꯤꯕꯤꯂꯤꯇꯤꯁꯦ ꯁ꯭ꯇꯦꯠ ꯑꯃꯁꯨꯡ ꯅꯣꯟ ꯁ꯭ꯇꯦꯠ ꯑꯦꯛꯇꯔꯁꯅ ꯂꯣꯏꯅꯃꯛꯅꯦ꯫ ꯑꯗꯨ ꯃꯔꯨ ꯑꯣꯏꯔꯤꯕꯁꯤ ꯍꯧꯖꯤꯛ ꯑꯩꯈꯣꯏꯅ ꯃꯁꯤꯒꯤ ꯑꯦꯄ꯭ꯔꯣꯆ, ꯑꯩꯈꯣꯏꯅ ꯍꯥꯟꯅ ꯇ꯭ꯔꯦꯗꯤꯁꯅꯦꯜ ꯑꯦꯄ꯭ꯔꯣꯆꯇꯨꯗꯒꯤ ꯍꯧꯖꯤꯛ ꯃꯇꯝꯒ ꯆꯥꯟꯅꯕ ꯑꯅꯧꯕ ꯑꯦꯄ꯭ꯔꯣꯆ ꯑꯃ ꯂꯧꯕ ꯃꯔꯨ ꯑꯣꯏꯅ ꯍꯥꯏꯕꯤꯔꯝꯃꯤ꯫ ꯃꯊꯪꯗ ꯑꯩꯈꯣꯏꯒꯤ ꯆꯤꯐ ꯒꯦꯁ ꯑꯣꯐ ꯑꯣꯅꯔ ꯏꯃꯥ ꯊꯣꯛꯆꯣꯝ ꯔꯥꯃꯅꯤꯅ ꯃꯇꯥꯡ ꯏꯁꯨꯁꯤꯗ ꯋꯥꯐꯝ ꯈꯔ ꯊꯝꯕꯤꯔꯝꯃꯤ꯫ ꯏꯃꯥꯅ ꯃꯇꯝ ꯀꯨꯏꯅ ꯖꯦꯟꯗꯔꯒ ꯗꯤꯕꯦꯂꯞꯃꯦꯟꯒꯅ ꯃꯅꯤꯄꯨꯔꯗ ꯊꯧꯗꯥꯡ ꯀꯌꯥ ꯂꯧꯕꯤꯔꯝꯃꯤ ꯂꯤꯗꯔꯁꯤꯞ ꯔꯣꯜꯗ꯫ ꯉꯁꯤ ꯏꯃꯥꯁꯤ ꯆꯍꯤ 93 ꯁꯨꯔꯦ, ꯑꯗꯨꯕꯨ ꯃꯥꯒꯤ ꯐꯥꯏꯅꯦꯜ ꯗꯦꯖ ꯐꯥꯎ ꯃꯥꯒꯤ ꯑꯦꯟꯇꯤ ꯗ꯭ꯔꯒꯁ, ꯑꯦꯟꯇꯤ ꯏꯟꯇꯣꯛꯁꯤꯀꯦꯟ ꯃꯨꯚꯃꯦꯟꯁꯤꯗ ꯃꯥ ꯑꯗꯨꯝ ꯀꯩꯅꯣ ꯀꯃꯤꯇꯦꯗꯅꯤ ꯍꯥꯏꯕꯤꯔꯝꯃꯤ꯫ ꯃꯔꯝꯗꯤ ꯗ꯭ꯔꯒ ꯍꯥꯏꯗꯤ ꯅꯤꯁꯥ ꯆꯥꯔꯒ ꯏꯃꯨꯡ ꯃꯅꯨꯡꯗ ꯅꯨꯄꯤ ꯑꯉꯥꯡ, ꯃꯔꯥꯜ ꯂꯩꯇꯕ ꯅꯨꯄꯤ ꯑꯉꯥꯡꯗ ꯑꯣꯠ ꯅꯩꯕꯁꯤꯅ ꯑꯩꯈꯣꯏꯒꯤ ꯈꯨꯟꯅꯥꯏ ꯑꯃ ꯃꯨꯠꯄ ꯌꯥꯕꯒꯤ ꯆꯥꯡ ꯂꯩ, ꯀꯩꯅꯣ, ꯈꯨꯗꯝ ꯂꯩꯕꯅꯤꯅ ꯃꯁꯤ ꯑꯊꯨꯕ ꯃꯇꯝꯗ ꯑꯩꯈꯣꯏꯅ ꯈꯣꯡꯖꯪ ꯆꯪꯁꯤꯟꯕ ꯃꯔꯨ ꯑꯣꯏꯅ ꯍꯥꯏꯕꯤꯔꯝꯃꯤ꯫ ꯑꯗꯨꯅ ꯃꯍꯥꯛꯅ ꯑꯩꯈꯣꯏꯒꯤ ꯆꯤꯡ ꯇꯝ ꯃꯅꯤꯄꯨꯔꯒꯤꯗ ꯗ꯭ꯔꯒꯁ ꯃꯌꯥꯝꯁꯦ ꯕꯦꯟ ꯇꯧꯕ ꯍꯥꯏꯕꯁꯤꯅꯤ ꯄꯥꯝꯖꯔꯤꯕꯁꯤ꯫ ꯑꯗꯨꯒ ꯑꯊꯨꯕ ꯃꯇꯝꯗ ꯃꯌꯥꯝꯅ ꯑꯈꯪ ꯑꯍꯩꯅ ꯃꯥꯡꯖꯤꯟ ꯊꯥꯔꯒ ꯃꯁꯤꯒꯤ ꯁꯣꯂꯨꯁꯟ ꯄꯨꯕꯤꯔꯛꯄ ꯍꯥꯏꯅ ꯍꯥꯏꯕꯤꯔꯝꯃꯤ꯫ ꯃꯊꯪꯗ ꯑꯩꯈꯣꯏꯒꯤ ꯆꯤꯐ ꯒꯦꯁ ꯃꯤꯁꯇꯔ ꯀꯦ ꯑꯦꯁ ꯄꯤ ꯃꯦꯘꯆꯟꯗ꯭ꯔ ꯅꯥꯊꯅ ꯁ꯭ꯇꯦꯠꯀꯤ ꯄꯔꯁꯄꯦꯛꯇꯤꯞ ꯈꯔ ꯊꯝꯕꯤꯔꯝꯃꯤ꯫ ꯃꯍꯥꯛꯅ ꯍꯥꯏꯕꯤꯔꯝꯃꯤ ꯑꯗꯨꯗꯤ ꯃꯅꯤꯄꯨꯔꯒꯤ ꯂꯣ ꯑꯦꯟꯐꯣꯔꯁꯃꯦꯟ ꯑꯦꯖꯦꯟꯁꯤꯒꯤ ꯄꯔꯁꯄꯦꯛꯇꯤꯞꯁꯨ ꯍꯧꯖꯤꯛ ꯏꯚꯣꯜꯚꯤꯡ ꯑꯣꯏꯔꯤ꯫ ꯃꯁꯤ ꯈꯨꯗꯝ ꯑꯣꯏꯅ ꯍꯥꯏꯔꯕꯗ ꯁꯦꯟꯁꯤꯇꯥꯏꯖꯦꯁꯟ ꯄ꯭ꯔꯣꯒ꯭ꯔꯥꯝ ꯗꯤꯁꯇ꯭ꯔꯤꯛ ꯈꯨꯗꯤꯡꯃꯛꯇ IOꯗꯒꯤ SP level ꯐꯥꯎ ꯇꯧꯈ꯭ꯔꯦ ꯍꯥꯏꯅ ꯍꯥꯏꯕꯤꯔꯝꯃꯤ꯫ ꯃꯁꯤ UNODCꯒꯤ ꯃꯦꯟꯗꯦꯠꯀꯤ ꯃꯈꯥꯗ ꯇꯧꯈꯤꯕꯅꯤ ꯍꯥꯏꯅꯁꯨ ꯍꯥꯏꯕꯤꯔꯝꯃꯤ꯫ ꯑꯗꯨꯕꯨ ꯃꯔꯨ ꯑꯣꯏꯔꯤꯕꯗꯤ ꯑꯩꯈꯣꯏꯒꯤ ꯏꯁꯨꯁꯦ ꯃꯌꯥꯝ ꯄꯨꯟꯅ ꯑꯟꯗꯔꯁꯇꯦꯟ ꯇꯧꯃꯤꯟꯅꯕꯗꯨꯅꯤ꯫ ꯃꯅꯤꯄꯨꯔꯗ ꯍꯧꯖꯤꯛ ꯍꯧꯖꯤꯛ ꯌꯥꯝ ꯑꯆꯧꯕ ꯇ꯭ꯔꯁ ꯗꯦꯐꯤꯁꯤꯠ ꯑꯃ ꯂꯩꯌꯦꯅ ꯍꯥꯏꯕꯤꯔꯝꯃꯤ꯫ ꯃꯁꯤ ꯁꯤꯒꯨꯝꯕ ꯑꯦꯟꯒꯦꯖꯃꯦꯟ ꯁꯤꯚꯤꯜ ꯁꯣꯁꯥꯏꯇꯤ, ꯁ꯭ꯇꯦꯠ ꯑꯁꯤ ꯇꯧꯔꯤꯕꯁꯤꯅ ꯑꯩꯈꯣꯏꯒꯤ ꯄ꯭ꯔꯣꯄꯔ, ꯍꯥꯏꯗꯤ more effective coordination and cooperation ꯄꯨꯔꯛꯄ ꯉꯝꯒꯅꯤ꯫ ꯁꯤꯅ ꯑꯩꯈꯣꯏꯒꯤ ꯌꯥꯎꯗ꯭ꯔꯤ ꯍꯣꯂꯤꯁꯇꯤꯛ ꯑꯦꯄ꯭ꯔꯣꯆ ꯑꯃ ꯄꯨꯔꯛꯄ ꯉꯝꯒꯗ꯭ꯔꯥ ꯍꯥꯏꯅ ꯊꯥꯖꯕ ꯊꯝꯃꯝꯃꯤ꯫ ꯇ꯭ꯔꯥꯐꯤꯀꯤꯡꯗꯒꯤꯁꯨ, ꯇ꯭ꯔꯥꯐꯤꯀꯤꯡꯗ ꯄꯔꯁꯄꯦꯛꯇꯤꯞ ꯈꯔ ꯊꯝꯕꯤꯔꯝꯃꯤ꯫ ꯃꯔꯨꯑꯣꯏꯅ ꯑꯩꯈꯣꯏ ꯃ꯭ꯌꯥꯟꯃꯥꯔꯒ ꯂꯣꯟꯅꯕ ꯁ꯭ꯇꯦꯠꯅꯤ꯫ ꯃ꯭ꯌꯥꯟꯃꯥꯔ ꯍꯥꯏꯕꯁꯤ ꯄꯥꯔꯠ ꯑꯣꯐ ꯒꯣꯜꯗꯟ ꯇ꯭ꯔꯥꯏꯡꯒꯜꯅꯤ꯫ ꯃ꯭ꯌꯥꯟꯃꯥꯔꯗꯗꯤ ꯁꯤꯒꯤ ꯄꯣꯄꯤ ꯀꯜꯇꯤꯚꯦꯁꯟꯁꯦ ꯌꯥꯝꯅ ꯆꯥꯎꯕ, ꯌꯥꯝ ꯑꯦꯂꯥꯔꯃꯤꯡ ꯄ꯭ꯔꯣꯄꯣꯔꯁꯟ ꯑꯣꯏꯕ꯫ ꯑꯗꯨꯕꯨ ꯑꯩꯈꯣꯏꯒ ꯌꯨꯝꯊꯪꯅꯔꯤꯕꯁꯤꯗ ꯃꯣꯔꯦ ꯕꯣꯔꯗꯔ ꯈꯛꯇꯅꯤ ꯐꯖꯅ ꯃꯁꯤꯗ ꯃꯦꯟ ꯇꯧꯔꯤꯁꯦ꯫ ꯍꯥꯏꯕꯗꯤ ꯑꯗꯨꯅ ꯑꯇꯩ ꯑꯁꯥꯡꯕ ꯕꯣꯔꯗꯔꯁꯤꯗꯤ ꯏꯔꯥꯏ ꯂꯥꯏꯅ ꯈꯣꯡꯅ ꯆꯠꯄ ꯌꯥꯕ, ꯆꯦꯛ ꯄꯣꯏꯟꯠ, ꯀꯩꯅꯣ, ꯑꯦꯚꯣꯏꯗ ꯇꯧꯕ ꯌꯥꯕ ꯀꯌꯥ ꯑꯃ ꯂꯩꯔꯤ꯫ ꯃꯊꯪꯗ ꯃꯅꯤꯄꯨꯔ, ꯏꯟꯗꯤꯌꯥꯒꯤ ꯑꯇꯣꯞꯄ ꯃꯐꯝꯗ ꯗ꯭ꯔꯒ ꯐꯥꯕꯁꯤꯡꯗ ꯃꯅꯤꯄꯨꯔꯁꯤ ꯏꯆꯦꯟꯗ ꯆꯦꯟꯅꯕ, ꯑꯗꯒꯤ ꯄ꯭ꯔꯤꯀꯔꯁꯔ ꯗ꯭ꯔꯒꯁ ꯃꯌꯥꯝ ꯏꯟꯗꯤꯌꯥꯗꯒꯤ ꯃ꯭ꯌꯥꯟꯃꯥꯔ ꯄꯨꯁꯟꯕ ꯚꯥꯌꯥ ꯃꯅꯤꯄꯨꯔ, ꯁꯤꯒꯤ ꯏꯁꯨꯁꯦ ꯊꯝꯕꯤꯔꯝꯃꯤ꯫ ꯑꯗꯣ ꯍꯧꯖꯤꯛ ꯍꯧꯖꯤꯛ ꯑꯅꯧꯕ ꯇ꯭ꯔꯦꯟ ꯃꯌꯥꯝ ꯎꯔꯛꯄꯁꯤꯅ ꯑꯅꯧꯕ ꯑꯦꯄ꯭ꯔꯣꯆ ꯑꯃ ꯁ꯭ꯇꯦꯠꯀꯤꯔꯣꯝꯗꯒꯤꯁꯨ ꯂꯧꯈꯠꯄ ꯍꯥꯏꯕꯁꯤ ꯇꯉꯥꯏ ꯐꯗꯦꯅ ꯍꯥꯏꯕꯤꯔꯝꯃꯤ꯫ ꯑꯗꯨꯅ ꯑꯅꯧꯕ ꯑꯦꯄ꯭ꯔꯣꯆ ꯂꯧꯔꯛꯄ ꯀꯥꯟꯗ ꯅ꯭ꯌꯨ ꯁ꯭ꯇꯦꯛꯍꯣꯜꯗꯔꯁꯨ ꯊꯝꯕ ꯃꯔꯨꯅꯤ ꯍꯥꯏꯈꯤ꯫ ꯍꯧꯖꯤꯛ ꯍꯧꯖꯤꯛ ꯗꯤꯃꯥꯟ ꯁꯥꯏꯠꯇꯗꯤ ꯁ꯭ꯇꯦꯠꯀꯤ ꯔꯤꯁꯣꯔꯁꯦꯁ ꯑꯗꯨꯝ ꯊꯥꯗꯩ, ꯑꯗꯨꯕꯨ ꯁꯄ꯭ꯂꯥꯏ ꯁꯥꯏꯠ, ꯍꯥꯏꯗꯤ ꯁꯄ꯭ꯂꯥꯏ ꯁꯥꯏꯠ ꯂꯣꯝꯒꯤꯗꯗꯤ ꯃꯊꯧ ꯇꯥꯔꯤꯕꯁꯤ ꯂꯣ ꯑꯦꯟꯐꯣꯔꯁꯃꯦꯟ ꯑꯦꯖꯦꯟꯁꯤꯒꯤ ꯄꯨꯂꯤꯁꯀ NCBꯒꯅꯤ꯫ ꯑꯗꯨꯕꯨ ꯍꯥꯏꯔꯤꯕ ꯗ꯭ꯔꯒ ꯔꯤꯂꯦꯇꯦꯗ ꯄ꯭ꯔꯣꯒ꯭ꯔꯥꯝꯁꯤꯒꯤꯗꯃꯛꯇꯗꯤ ꯗꯦꯗꯤꯀꯦꯇꯦꯗ ꯁ꯭ꯀꯤꯝ ꯍꯥꯏꯕ ꯔꯤꯁꯣꯔꯁꯦꯁ ꯂꯩꯇꯦ ꯍꯥꯏꯅ ꯍꯥꯏꯕꯤꯔꯝꯃꯤ꯫ ꯏꯔꯣꯏ ꯂꯣꯏꯕ ꯑꯣꯏꯅ ꯃꯅꯤꯄꯨꯔꯒꯤ ꯗ꯭ꯔꯒ ꯏꯁꯨꯁꯦ ꯑꯦꯗ꯭ꯔꯦꯁ ꯇꯧꯔꯛꯄ ꯀꯥꯟꯗ ꯑꯩꯈꯣꯏ ꯅꯣꯔꯠ ꯏꯁꯀꯤ ꯁꯤꯅꯥꯔꯤꯑꯣ ꯑꯣꯏꯅ ꯄꯨꯟꯅ ꯑꯟꯗꯔꯁꯇꯦꯟ ꯇꯧꯃꯤꯟꯅꯕꯁꯨ ꯃꯔꯨ ꯑꯣꯏ ꯍꯥꯏꯕꯤꯔꯝꯃꯤ꯫ ꯃꯊꯪꯗ ꯑꯩꯈꯣꯏꯒꯤ ꯄ꯭ꯔꯣꯐꯦꯁꯔ ꯑꯃꯔ ꯌꯨꯝꯅꯥꯝꯅ ꯃꯥꯒꯤ ꯄ꯭ꯔꯦꯁꯤꯗꯦꯟꯁꯤꯌꯦꯜ ꯁ꯭ꯄꯤꯆꯇ ꯃꯌꯥꯝꯒꯤ ꯃꯐꯝꯗ ꯖꯁꯇꯤꯁ ꯍꯥꯏꯕꯁꯤꯅ ꯈ꯭ꯋꯥꯏꯗꯒꯤ ꯏꯝꯄꯣꯔꯇꯦꯟ ꯀꯝꯄꯣꯅꯦꯟꯠꯅꯤ SDGꯒꯤ ꯍꯥꯏꯅ ꯊꯝꯕꯤꯔꯝꯃꯤ꯫ ꯃꯔꯝꯗꯤ ꯖꯁꯇꯤꯁ ꯂꯩꯇꯕ ꯖꯒꯥꯗ ꯄꯤꯁ ꯂꯩꯕ ꯍꯧꯅꯗꯦ꯫ ꯄꯤꯁ ꯂꯩꯇ꯭ꯔꯕ ꯃꯥꯡꯖꯤꯟ ꯊꯥꯅ ꯆꯠꯄ ꯉꯝꯒꯗꯧꯕ ꯅꯠꯇꯦ꯫ ꯑꯗꯨꯅ ꯑꯩꯈꯣꯏꯒꯤ ꯑꯦꯝꯗꯤ ꯖꯁꯇꯤꯁꯇ ꯌꯨꯝꯐꯝ ꯑꯣꯏꯕ ꯁꯁꯇꯦꯅꯦꯕꯜ ꯗꯤꯕꯦꯂꯞꯃꯦꯟ ꯍꯥꯏꯕꯗꯨꯅꯤ꯫ ꯃꯁꯤꯅ ꯑꯩꯈꯣꯏꯒꯤ ꯀ꯭ꯔꯥꯏꯝꯒ ꯗ꯭ꯔꯒꯀ ꯔꯦꯠꯁꯦ ꯍꯟꯊꯕ ꯉꯝꯒꯅꯤ ꯍꯥꯏꯅ ꯊꯥꯖꯕ ꯊꯝꯕꯤꯔꯝꯃꯤ꯫ ꯏꯁꯨꯁꯤ, ꯗ꯭ꯔꯒꯀꯤ ꯏꯁꯨꯁꯤ ꯃꯅꯤꯄꯨꯔꯒꯤ ꯀꯣꯟꯇꯦꯛꯁꯇ ꯑꯩꯈꯣꯏꯅ ꯌꯦꯡꯕꯁꯨ ꯗꯔꯀꯥꯔ ꯇꯥꯏ ꯍꯥꯏꯅ ꯍꯥꯏꯈꯤ꯫ ꯃꯅꯤꯄꯨꯔ, ꯏꯝꯐꯥꯜ ꯁꯤꯇꯤ ꯍꯥꯏꯕꯁꯤ ꯌꯥꯝꯅ ꯄꯦꯔꯥꯁꯥꯏꯇꯤꯛ ꯑꯣꯏꯕ, ꯀꯟꯖꯝꯁꯟ ꯕꯦꯁ ꯇꯧꯕ ꯁꯤꯇꯤ ꯑꯃ ꯑꯣꯏꯕꯅ, ꯑꯩꯈꯣꯏꯅ ꯑꯗꯨꯒꯤ ꯆꯥꯟꯅꯕ ꯄꯣꯂꯤꯁꯤ ꯑꯃꯁꯨꯡ ꯗ꯭ꯔꯒ ꯄꯣꯂꯤꯁꯤ ꯑꯃꯁꯨꯡ ꯗꯤꯕꯦꯂꯞꯃꯦꯟ ꯄꯣꯂꯤꯁꯤꯁ ꯁꯦꯝꯕ ꯗꯔꯀꯥꯔ ꯇꯥꯏ꯫ ꯑꯗꯨꯒ ꯗ꯭ꯔꯒ ꯄꯣꯂꯤꯁꯤꯁꯦ ꯑꯩꯈꯣꯏꯅ ꯗ꯭ꯔꯒ ꯈꯛꯇꯪ ꯌꯦꯡꯕ ꯌꯥꯗꯕ, ꯑꯗꯨꯒ ꯃꯌꯥꯝ ꯗ꯭ꯔꯒꯀ ꯔꯤꯂꯦꯇꯦꯗ ꯑꯣꯏꯕ SDG goals ꯃꯌꯥꯝꯁꯨ ꯄꯨꯟꯅ ꯑꯦꯗ꯭ꯔꯦꯁ ꯇꯧꯕ ꯃꯔꯨ ꯑꯣꯏꯅ ꯍꯥꯏꯕꯤꯔꯝꯃꯤ꯫ ꯑꯩꯈꯣꯏꯒꯤ ꯅꯨꯡꯊꯤꯟꯒꯤ ꯑꯥꯐꯇꯔꯅꯨꯟ ꯁꯦꯁꯟꯗ ꯑꯩꯈꯣꯏꯒꯤ ꯊ꯭ꯔꯤ ꯄꯦꯅꯦꯜ ꯗꯤꯁꯀꯁꯟꯁ ꯊꯝꯕꯤꯈꯤ꯫ ꯏꯍꯥꯟ ꯍꯥꯟꯕ ꯄꯦꯅꯦꯜꯁꯤꯅ ꯁ꯭ꯇ꯭ꯔꯦꯡꯊꯅꯤꯡ ꯄ꯭ꯔꯤꯚꯦꯟꯁꯟꯗꯅꯤ꯫ ꯑꯅꯤꯁꯨꯕꯁꯤꯅ arrest, investigation and prosecution of NDPS casesꯇꯅꯤ꯫ ꯑꯍꯨꯝꯁꯤꯅ ꯁ꯭ꯇ꯭ꯔꯦꯡꯊꯅꯤꯡ ꯇ꯭ꯔꯤꯠꯃꯦꯟꯗꯅꯤ꯫ ꯁ꯭ꯇ꯭ꯔꯦꯡꯊꯅꯤꯡ ꯄ꯭ꯔꯤꯚꯦꯟꯁꯟ ꯄꯦꯅꯦꯜꯁꯤ ꯃꯤꯁꯇꯔ R.K. ꯅꯤꯃꯥꯏ, ꯔꯤꯇꯥꯌꯔꯗ IASꯅ ꯃꯣꯗꯔꯦꯇꯔ ꯑꯣꯏꯕꯤꯈꯤ꯫ ꯑꯗꯨꯒ ꯁ꯭ꯄꯤꯀꯔꯁꯅ ꯃꯤꯁꯇꯔ ꯔꯥꯀꯦꯁ ꯆꯟꯗ꯭ꯔ ꯁꯨꯛꯂꯥ, Zonal Director, Guwahati, Narcotic Control Bureau, Mister K. Meghachandra, SP, NAB, Mister K. Khelchandra, Education Department, Government of Manipur, Mister Geetchandra Mangang, Secretary General, CADA, Mister Henjang Misao, Insight Northeast. ꯃꯔꯨꯑꯣꯏꯕ ꯋꯥꯐꯝ ꯈꯔꯇꯪ ꯃꯌꯥꯝꯒꯤ ꯃꯃꯥꯡꯗ ꯊꯝꯖꯒꯦ꯫ ꯃꯗꯨꯗꯤ ꯁ꯭ꯇꯦꯠꯀꯤ ꯔꯣꯝꯗꯒꯤ ꯍꯥꯏꯕꯤꯔꯝꯕ ꯈꯔꯗꯤ GOMꯒ ꯒꯚꯔꯟꯃꯦꯟꯠ, GOIꯒ ꯍꯧꯖꯤꯛ ꯊꯕꯛ ꯄꯨꯟꯅ ꯇꯧꯃꯤꯟꯅꯔꯤ꯫ ꯏꯁꯨꯁꯤ ꯑꯦꯗ꯭ꯔꯦꯁ ꯇꯧꯕ ꯑꯣꯏꯅ ꯁꯦꯟꯇꯔꯗ ꯁꯦꯟꯇ꯭ꯔꯦꯜ ꯂꯦꯚꯦꯜ ꯐꯣꯔ ꯁꯦꯟꯇꯔꯁ ꯍꯥꯡꯗꯣꯛꯈ꯭ꯔꯦ꯫ ꯃꯁꯤꯅ ꯃꯟꯊꯂꯤ ꯃꯤꯇꯤꯡ ꯑꯃꯁꯨꯡ ꯕꯥꯏꯑꯦꯅꯨꯋꯦꯜ ꯃꯤꯇꯤꯡꯁ ꯇꯧꯏ꯫ ꯑꯗꯨꯒ ꯑꯩꯈꯣꯏꯒꯤ ꯑꯦꯟꯇꯤ ꯅꯥꯔꯀꯣꯇꯤꯛ ꯇꯥꯁꯛ ꯐꯣꯔꯁ ꯍꯥꯏꯕ ꯑꯃꯁꯨ ꯑꯦꯁꯇꯥꯕ꯭ꯂꯤꯁ ꯇꯧꯕꯤꯈ꯭ꯔꯦ꯫ ꯃꯁꯤꯒꯤ ꯊ꯭ꯔꯨꯗ ꯂꯣ ꯑꯦꯟꯐꯣꯔꯁꯃꯦꯟ ꯃꯌꯥꯝꯁꯤ ꯁꯦꯟꯇꯔꯒ ꯁ꯭ꯇꯦꯠꯀ ꯀꯣꯑꯣꯄꯔꯦꯁꯟ ꯊꯝꯕ, intelligence sharing, data sharing, coordination in investigation and joint competency training for proper investigationꯅꯆꯤꯡꯕ ꯃꯌꯥꯝ ꯆꯠꯊꯔꯤ꯫ ꯑꯗꯨꯕꯨ ꯄ꯭ꯔꯣꯕ꯭ꯂꯦꯝꯗꯤ ꯑꯗꯨꯝ ꯆꯥꯎꯅ ꯃꯗꯨꯝ ꯂꯩꯔꯤ꯫ ꯃꯔꯝꯗꯤ ꯑꯩꯈꯣꯏꯒꯤ ꯕꯣꯔꯗꯔꯁꯤ ꯆꯥꯎꯕ ꯑꯃꯁꯨꯡ ꯄꯣꯔꯁ ꯑꯣꯏꯕ, ꯑꯗꯩ illicit poppy and ganja cultivation ꯑꯗꯨꯝ ꯇꯧꯔꯤ, ꯏꯂꯤꯁꯤꯠ ꯂꯦꯕꯁ ꯃꯌꯥꯝ ꯂꯩꯔꯤ, ꯗ꯭ꯔꯒꯁ ꯑꯦꯟ ꯄ꯭ꯔꯦꯁꯀ꯭ꯔꯤꯞꯁꯟ ꯗ꯭ꯔꯒꯁ ꯑꯗꯨꯝ ꯁ꯭ꯃꯒ꯭ꯂꯤꯡ ꯇꯧꯔꯤ꯫ ꯑꯗꯨꯅ ꯍꯧꯖꯤꯛ ꯃꯌꯥꯝꯅ, ꯑꯦꯛꯁꯄꯔꯠꯁ ꯃꯌꯥꯝꯅ ꯐꯣꯡꯗꯣꯛꯄꯤꯔꯛꯄꯗ ꯍꯥꯏꯕꯤꯔꯤ, ꯑꯩꯈꯣꯏꯒꯤ ꯏꯟꯇꯤꯒ꯭ꯔꯦꯇꯦꯠ ꯆꯦꯛ ꯄꯣꯏꯟꯠꯁ ꯃꯌꯥꯝ ꯗꯔꯀꯥꯔ ꯇꯥꯏ, ꯑꯩꯈꯣꯏ ꯇ꯭ꯔꯥꯐꯤꯀꯤꯡ ꯑꯦꯀ꯭ꯔꯣꯁ ꯗ ꯕꯣꯔꯗꯔꯁꯤ ꯊꯤꯡꯅꯕꯒꯤꯗꯃꯛꯇ꯫ Search and operation in remote areas, ꯑꯗꯒꯤ role of Assam Rifles enhance ꯇꯧꯕꯅꯆꯤꯡꯕ ꯍꯥꯏꯕꯤꯔꯝꯃꯤ꯫ ꯃꯅꯤꯄꯨꯔꯗ ꯄꯣꯄꯤ ꯀꯜꯇꯤꯚꯦꯁꯟ ꯑꯦꯔꯤꯌꯥꯁꯤ ꯁꯨꯝ ꯍꯦꯟꯒꯠꯂꯛꯄꯒꯤ ꯆꯥꯡ ꯑꯃ ꯂꯩꯕꯅ, ꯃꯁꯤ ꯑꯩꯈꯣꯏꯅ ꯁꯥꯏꯟꯇꯤꯐꯤꯛ ꯁ꯭ꯇꯗꯤ ꯑꯃ ꯗꯔꯀꯥꯔ ꯇꯥꯏ ꯍꯥꯏꯅꯁꯨ ꯊꯝꯕꯤꯔꯝꯃꯤ꯫ ꯃꯔꯝꯗꯤ ꯃꯁꯤ ꯄꯣꯄꯤ ꯀꯜꯇꯤꯚꯦꯁꯟ ꯍꯥꯏꯕꯁꯦ ꯌꯥꯝ ꯔꯤꯖꯔꯚ ꯑꯦꯔꯤꯌꯥꯁ ꯑꯣꯏꯕ, ꯌꯥꯝꯅ ꯗꯤꯐꯤꯀꯜꯠ ꯇꯨ ꯑꯦꯛꯁꯦꯁ ꯑꯣꯏꯕ ꯖꯒꯥꯗ ꯊꯥꯏ꯫ ꯑꯗꯨꯒ ꯃꯁꯦ ꯑꯩꯈꯣꯏꯅ support from armed opposition groups operating in the regionꯁꯨ ꯌꯥꯎꯋꯦ ꯍꯥꯏꯅ ꯍꯥꯏꯔꯤ꯫ ꯑꯗꯨꯅ ꯃꯁꯤꯒꯤ ꯄꯣꯂꯤꯇꯤꯀꯦꯜ ꯗꯥꯏꯅꯥꯃꯤꯛꯁꯁꯦ ꯌꯥꯝ ꯆꯥꯎꯋꯤ꯫ ꯑꯗꯨꯅ ꯃꯁꯤꯒꯤꯗꯃꯛꯇ ꯑꯩꯈꯣꯏꯅ ꯔꯤꯄꯣꯔꯠ, ꯍꯥꯏꯗꯤ ꯁꯥꯏꯟꯇꯤꯐꯤꯛ ꯁ꯭ꯇꯗꯤ ꯑꯦꯟ ꯔꯤꯄꯣꯔꯠ ꯑꯃ ꯗꯔꯀꯥꯔ ꯇꯥꯏ ꯍꯥꯏꯅ ꯍꯥꯏꯕꯤꯔꯝꯃꯤ꯫ ꯂꯣꯏꯅ ꯂꯣꯏꯅꯅ ꯏꯁꯨ ꯄꯣꯄꯤ ꯀꯜꯇꯤꯚꯦꯁꯟꯒ ꯃꯔꯤ ꯂꯩꯅꯔꯤꯕ deforestation and degradation of ecosystemꯁꯤꯁꯨ ꯃꯔꯨ ꯑꯣꯏ ꯍꯥꯏꯅ ꯊꯝꯕꯤꯔꯝꯃꯤ꯫ Drug Control and Administration under Government of Manipur ꯍꯥꯏꯕꯁꯤ ꯌꯥꯝꯅ ꯗꯔꯀꯥꯔ ꯑꯣꯏꯔꯕ ꯉꯁꯤ ꯃꯅꯤꯄꯨꯔꯒꯤ ꯑꯃꯅꯤ꯫ ꯃꯅꯤꯄꯨꯔꯗ ꯂꯥꯛꯏꯕ ꯀꯦꯃꯤꯀꯦꯜꯁ, ꯐꯥꯔꯃꯥꯁꯨꯇꯤꯀꯦꯜ ꯗ꯭ꯔꯒꯁ ꯃꯌꯥꯝꯁꯦ ꯀꯟꯇ꯭ꯔꯣꯜ ꯇꯧꯅꯕ꯫ ꯑꯩꯈꯣꯏꯒꯤ ꯁꯦꯟꯁꯤꯇꯤꯚ ꯑꯣꯏꯕ ꯑꯦꯔꯤꯌꯥ ꯑꯣꯏꯕꯅ ꯃꯁꯤ ꯔꯤꯖꯅꯦꯜ ꯑꯦꯄ꯭ꯔꯣꯆ, ꯍꯥꯏꯕꯗꯤ ꯏꯟꯇꯔ ꯁ꯭ꯇꯦꯠ ꯀꯣꯑꯣꯔꯗꯤꯅꯦꯁꯟ ꯃ꯭ꯌꯥꯟꯃꯥꯔ ꯌꯥꯎꯅ ꯏꯟꯇꯔ ꯁ꯭ꯇꯦꯠ ꯀꯣꯑꯣꯔꯗꯤꯅꯦꯁꯟ ꯑꯃ ꯗꯔꯀꯥꯔ ꯇꯥꯕꯒꯤꯁꯨ, ꯗꯔꯀꯥꯔ ꯇꯥꯏ ꯍꯥꯏꯅꯁꯨ ꯊꯝꯕꯤꯔꯝꯃꯤ꯫ ꯏꯁꯨ ꯍꯥꯏꯕꯁꯤ ꯃꯅꯤꯄꯨꯔꯒꯤ ꯆꯍꯤ 40 ꯍꯦꯟꯅ ꯊꯦꯡꯅꯔꯛꯑꯕ ꯏꯁꯨ ꯑꯣꯏꯔꯕꯁꯨ, ꯃꯁꯤꯒꯤ ꯏꯁꯨꯁꯦ ꯄꯥꯔꯂꯤꯌꯥꯃꯦꯟꯠꯇ ꯏꯟꯚꯤꯖꯤꯕꯜ ꯑꯣꯏꯕ, ꯑꯗꯨꯅ ꯁꯦꯟꯇ꯭ꯔꯦꯜ ꯏꯟꯚꯦꯁꯇꯤꯒꯦꯁꯟ ꯋꯥꯠꯄꯒꯤ ꯀꯩꯅꯣ, ꯑꯍꯣꯡꯕ ꯒꯦꯞꯇꯨꯁꯨ ꯊꯝꯕꯤꯔꯝꯃꯤ꯫ ꯀꯩ ꯍꯥꯏꯅꯣ? ꯃꯅꯤꯄꯨꯔꯗ ꯁꯨꯝ ꯄꯣꯄꯤ ꯀꯜꯇꯤꯚꯦꯁꯟ ꯍꯦꯟꯒꯠꯂꯛꯄꯁꯤꯅ ꯑꯩꯈꯣꯏ special request to UNDC to survey Manipur like Myanmar ꯍꯥꯏꯕꯁꯤꯃꯁꯨ ꯊꯝꯕꯤꯔꯝꯃꯤ꯫ ꯃꯔꯨꯑꯣꯏꯅ ꯗꯤꯕꯦꯂꯞꯃꯦꯟꯠꯀꯤ ꯀꯣꯟꯇꯦꯛꯁꯇ ꯀꯅꯥꯅꯣ ꯄꯣꯄꯤ ꯊꯥꯔꯤꯕ ꯍꯥꯏꯕꯁꯦ ꯑꯩꯈꯣꯏꯅ ꯁꯛ ꯈꯪꯗꯣꯛꯄ ꯃꯔꯨ ꯑꯣꯏ꯫ ꯃꯁꯤ ꯑꯅꯝꯕꯅ ꯌꯥꯝꯅ ꯍꯥꯏ ꯑꯟꯑꯦꯝꯄ꯭ꯂꯣꯏꯃꯦꯟꯠ ꯑꯣꯏꯕ ꯖꯒꯥꯗ ꯑꯣꯏꯒꯜꯂꯦ꯫ ꯑꯗꯨꯅ ꯁꯔꯀꯥꯔꯅ ꯄꯤꯄꯜ ꯐ꯭ꯔꯦꯟꯂꯤ, ꯒ꯭ꯔꯥꯁꯔꯨꯠ ꯄꯥꯔꯇꯤꯁꯤꯄꯦꯁꯟ ꯌꯥꯎꯕ alternate development, which is sustainable ꯍꯥꯏꯕꯗꯣ ꯄꯣꯂꯤꯁꯤꯁ ꯑꯣꯏꯅ ꯄꯨꯊꯣꯔꯛꯄ ꯑꯃꯁꯨ ꯗꯔꯀꯥꯔ ꯇꯥꯏ ꯍꯥꯏꯅ ꯊꯝꯕꯤꯔꯝꯃꯤ꯫ ꯃꯊꯪꯒꯤ ꯁꯦꯁꯟꯗ arrest, investigation and prosecution of NDPS casesꯇ mister ꯃꯩꯍꯧꯕꯝ ꯔꯥꯀꯦꯁꯅ ꯃꯣꯗꯔꯦꯇꯔ ꯑꯣꯏꯔꯒ, ꯁ꯭ꯄꯤꯀꯔꯁ ꯃꯌꯥꯝꯅ ꯃꯤꯁ A ꯅꯣꯇꯨꯅꯦꯁ꯭ꯋꯔꯤ ꯗꯦꯕꯤ, retired judge, Mister Dhanakumar Pukhrambam, Deputy Director, Prosecution, Mister Moirangthem Raichan, Additional PP, Mister Chongtham Victor, Advocateꯅ ꯁꯔꯨꯛ ꯌꯥꯕꯤꯈꯤ꯫ ꯖꯖꯃꯦꯟꯠ ꯍꯥꯏꯕ, ꯗ꯭ꯔꯒ ꯔꯤꯂꯦꯇꯦꯗ ꯖꯖꯃꯦꯟꯠ ꯀꯦꯁꯦꯁ ꯍꯥꯏꯕꯁꯦ ꯑꯩꯈꯣꯏꯒꯤ ꯖꯨꯗꯤꯁꯤꯌꯔꯤ ꯁꯥꯏꯠꯇꯒꯤ ꯊꯝꯕꯤꯔꯝꯃꯤ, ꯃꯇꯤꯔꯤꯌꯦꯜ ꯄ꯭ꯔꯖꯦꯟꯠ ꯇꯧꯕꯒꯤ ꯃꯇꯨꯡ ꯏꯟꯅ ꯖꯖꯃꯦꯟꯠ ꯄꯤꯕꯅꯤ ꯍꯥꯏꯗꯨꯅ꯫ ꯑꯗꯨꯅ ꯏꯟꯚꯦꯁꯇꯤꯒꯦꯁꯟꯗꯨꯅ ꯌꯥꯝꯅ ꯄꯣꯔ ꯑꯣꯏꯔꯕ, ꯂꯨꯞꯍꯣꯜꯁ ꯌꯥꯝ ꯂꯩꯔꯕꯗꯤ ꯃꯗꯨꯅ ꯑꯦꯀ꯭ꯌꯨꯁꯇ ꯀꯥꯟꯅꯕ room to take advantage of benefit of doubt ꯍꯥꯏꯕꯗꯣ ꯃꯁꯤ ꯄꯤꯕꯁꯤꯅ NDPS ꯕꯦꯜ ꯐꯪꯉꯤꯕꯅꯤ ꯍꯥꯏꯅ ꯃꯌꯥꯝ ꯃꯐꯝꯗ ꯊꯝꯕꯤꯔꯝꯃꯤ꯫ ꯑꯗꯨꯒ ꯃꯁꯤꯒꯤ NDPSꯀꯤ ꯃꯈꯥꯗ ꯌꯥꯝꯅ ꯂꯣ ꯀꯟꯚꯤꯛꯁꯟ ꯑꯣꯐ ꯑꯣꯐꯦꯟꯗꯔꯁꯦ ꯃꯥꯒꯤ lack of reliable information at the time of arrest and seizure and non-cooperation of civil witnessesꯁꯤꯅ ꯈ꯭ꯋꯥꯏꯗꯒꯤ ꯃꯦꯟ ꯏꯁꯨ, ꯃꯦꯟ ꯔꯤꯖꯟꯁꯅꯦ ꯍꯥꯏꯅ ꯊꯝꯕꯤꯔꯝꯃꯤ꯫ ꯃꯔꯨꯑꯣꯏꯅ ꯄꯨꯂꯤꯁꯁꯤ ꯃꯇꯤꯛ ꯆꯥꯕ ꯇ꯭ꯔꯦꯅꯤꯡ ꯗ꯭ꯔꯒ ꯔꯤꯂꯦꯇꯦꯗ ꯀꯦꯁꯦꯁꯁꯦ ꯗꯤꯜ ꯇꯧꯅꯕꯒꯤꯁꯦ ꯌꯥꯎꯗꯦ ꯍꯥꯏꯅꯁꯨ ꯍꯥꯏꯕꯤꯔꯝꯃꯤ꯫ ꯑꯦꯃꯔꯖꯤꯡ ꯇ꯭ꯔꯦꯟ, ꯍꯧꯖꯤꯛ ꯍꯧꯖꯤꯛ ꯗ꯭ꯔꯒ ꯔꯤꯂꯦꯇꯦꯗ ꯑꯦꯃꯔꯖꯤꯡ ꯇ꯭ꯔꯦꯟꯁꯤ ꯀꯔꯤꯅꯣ ꯍꯥꯏꯕꯗ ꯅꯨꯄꯤ ꯁꯤꯖꯤꯟꯅꯔꯒ ꯇ꯭ꯔꯥꯐꯤꯀꯤꯡ ꯇꯧꯕ, ꯗ꯭ꯔꯒ ꯇ꯭ꯔꯥꯐꯤꯀꯤꯡ ꯇꯧꯕ꯫ ꯃꯔꯝꯅ ꯂꯣꯅ ꯅꯨꯄꯤꯗ ꯂꯤꯅꯤꯌꯦꯟꯁꯤ ꯄ꯭ꯔꯣꯚꯥꯏꯗ ꯇꯧꯕꯅꯤ ꯍꯥꯏꯈꯤ꯫ IO transfer ꯇꯧꯕ ꯁꯤꯁꯨ ꯀꯩꯅꯣ ꯑꯃꯅꯤ, ꯏꯁꯨ ꯑꯃꯅꯤ, ꯃꯥꯒꯤ ꯑꯦꯛꯁꯤꯒꯤ ꯃꯈꯥꯗ ꯑꯦꯛꯁꯤꯕꯨ ꯁꯣꯜꯍꯟꯕ꯫ ꯑꯅꯧꯕ ꯕꯦꯜ ꯂꯧꯕꯒꯤ ꯇ꯭ꯔꯦꯟ ꯑꯃꯅ ꯍꯧꯖꯤꯛ ꯃꯦꯗꯤꯀꯦꯜ ꯑꯦꯟ ꯍꯦꯜꯊ ꯒ꯭ꯔꯥꯎꯟ ꯑꯣꯏꯔꯦ꯫ ꯃꯔꯝ ꯑꯗꯨꯅ ꯑꯩꯈꯣꯏꯅ ꯃꯔꯨ ꯑꯣꯏꯅ ꯀꯝꯃ꯭ꯌꯨꯅꯤꯀꯦꯁꯟ, ꯄ꯭ꯔꯣꯁꯤꯀ꯭ꯌꯨꯁꯟꯒ ꯏꯟꯚꯦꯁꯇꯤꯒꯦꯁꯟ ꯑꯦꯖꯦꯟꯁꯤꯒꯒꯤ ꯃꯔꯤ ꯐꯍꯟꯕꯁꯦ ꯇꯉꯥꯏ ꯐꯗꯦ ꯍꯥꯏꯅ ꯍꯥꯏꯕꯤꯔꯝꯃꯤ꯫ ꯃꯁꯤ ꯍꯧꯖꯤꯛ ꯑꯦꯛꯁꯟ ꯑꯣꯏꯅ ꯈꯔ ꯃꯤꯇꯤꯡ ꯍꯧꯔꯦ ꯍꯥꯏꯅꯁꯨ ꯍꯥꯏꯕꯤꯔꯝꯃꯤ꯫ ꯃꯅꯤꯄꯨꯔꯗ ꯐꯥꯁ ꯇ꯭ꯔꯦꯛ ꯀꯣꯔꯠ ꯂꯩꯔꯕꯁꯨ ꯃꯁꯤ ꯃꯊꯧ ꯇꯧꯕ ꯉꯝꯗꯦ, ꯃꯔꯝꯗꯤ ꯃꯦꯟ ꯄꯥꯋꯔ ꯋꯥꯠꯂꯤ ꯑꯃꯁꯨꯡ ꯇ꯭ꯔꯦꯟ ꯁ꯭ꯇꯥꯐ ꯂꯩꯇꯦ ꯍꯥꯏꯅ ꯍꯥꯏꯕꯤꯔꯝꯃꯤ꯫ ꯃꯊꯪꯒꯤ ꯄꯦꯅꯦꯜ ꯗꯤꯁꯀꯁꯟ ꯁ꯭ꯇ꯭ꯔꯦꯡꯊꯅꯤꯡ ꯇ꯭ꯔꯤꯠꯃꯦꯟꯁꯤ ꯃꯤꯁꯇꯔ ꯍꯤꯖꯝ ꯗꯤꯅꯦꯁ꯭ꯋꯔ, ꯄ꯭ꯔꯁꯤꯗꯦꯟꯠ ꯀ꯭ꯔꯤꯄꯥ ꯁꯣꯁꯥꯏꯇꯤꯅ ꯃꯣꯗꯔꯦꯇꯔ ꯑꯣꯏꯕꯤꯈꯤ꯫ ꯁ꯭ꯄꯤꯀꯔꯁꯅ ꯗꯣꯛꯇꯔ KSH ꯁꯁꯤꯀꯨꯃꯥꯔ ꯃꯉꯥꯡ, Additional Director, Directorate of Health Services, Miss Konsam Saroja, Deputy Director, Child Protection, Social Welfare Department of Manipur, Mr. Abhiram Mongjam, Joint Director, Treatment Max, Mr. KHS Basanta Kumar, Freelance Consultant, ꯑꯃꯁꯨꯡ ꯃꯤꯁꯇꯔ ꯑꯥꯅꯟꯗ ꯆꯕꯨꯡꯕꯝ, ꯃꯦꯝꯕꯔ, ꯗ 3.5 ꯀꯂꯦꯛꯇꯤꯚꯅ ꯁ꯭ꯄꯤꯀꯔꯁ ꯑꯣꯏꯕꯤꯈꯤ ꯁꯦꯁꯟꯁꯤꯒꯤ꯫ ꯃꯅꯤꯄꯨꯔꯗ ꯍꯧꯖꯤꯛ 27 ꯔꯤꯍꯦꯕ ꯁꯦꯟꯇꯔꯁ ꯂꯩꯔꯕꯁꯨ ꯃꯇꯝ ꯑꯃꯗꯗ 550 ꯀ꯭ꯂꯥꯏꯟꯠꯁ ꯈꯛꯇꯅꯤ ꯁꯔꯚꯤꯁ ꯄꯤꯕ ꯉꯝꯃꯤꯕꯁꯦ꯫ ꯑꯗꯨꯕꯨ ꯃꯅꯤꯄꯨꯔꯗꯗꯤ ꯑꯣꯚꯔ 34,000 IDUs ꯂꯩ꯫ ꯑꯗꯨꯅ ꯃꯁꯤꯗ ꯁꯔꯚꯤꯁ ꯄ꯭ꯔꯣꯚꯤꯖꯟꯗ ꯌꯥꯝ ꯑꯆꯧꯕ ꯒꯦꯞ ꯑꯃ ꯂꯩ ꯍꯥꯏꯕꯁꯦ ꯃꯌꯥꯝꯒꯤ ꯃꯐꯝꯗ ꯊꯝꯕꯤꯔꯝꯃꯤ꯫ ꯑꯗꯨ ꯃꯁꯤꯒꯤ ꯒꯚꯔꯟꯃꯦꯟꯠ ꯁ꯭ꯄꯣꯟꯁꯔ ꯁꯦꯟꯇꯔꯁ ꯅꯠꯇꯅ ꯄ꯭ꯔꯥꯏꯚꯦꯠ ꯁꯦꯟꯇꯔꯁ ꯃꯌꯥꯝ ꯂꯩꯔꯤ꯫ ꯑꯗꯨꯕꯨ ꯄ꯭ꯔꯥꯏꯚꯦꯠ ꯁꯦꯟꯇꯔꯁ ꯍꯥꯏꯕꯁꯤꯗꯤ ꯃꯥꯒꯤ ꯔꯦꯒꯨꯂꯦꯇꯦꯗ ꯑꯣꯏꯗꯕ, ꯄ꯭ꯔꯣꯄꯔ ꯇ꯭ꯔꯦꯅꯤꯡ ꯌꯥꯎꯗꯕ ꯁ꯭ꯇꯥꯐ ꯑꯣꯏꯕꯅ ꯃꯁꯦ ꯃꯤꯑꯣꯏꯕꯒꯤ ꯍꯛ ꯈꯣꯡꯒꯥꯎꯅꯕꯒꯤ ꯃꯐꯝ ꯑꯣꯏꯅ ꯑꯣꯏ ꯍꯥꯏꯅ ꯍꯥꯏꯕꯤꯔꯝꯃꯤ꯫ ꯑꯅꯧꯕ ꯍꯧꯖꯤꯛ ꯇ꯭ꯔꯦꯟ ꯎꯔꯤꯕꯁꯤꯅ ꯑꯉꯥꯡ ꯃꯆꯥꯁꯤꯡꯁꯦ ꯄꯦꯗꯂꯔꯁ ꯑꯣꯏꯅ ꯁꯤꯖꯤꯟꯅꯕ꯫ ꯃꯁꯤꯒꯤ ꯃꯥꯌꯣꯛꯇ ꯑꯉꯥꯡꯒꯤꯗꯃꯛꯇ ꯁ꯭ꯄꯦꯁꯦꯜ ꯌꯨꯅꯤꯠ ꯑꯍꯨꯝ ꯃꯅꯤꯄꯨꯔꯗ ꯍꯥꯡꯈ꯭ꯔꯦ꯫ ꯃꯅꯤꯄꯨꯔꯗ ꯍꯧꯖꯤꯛ ꯑꯜꯀꯣꯍꯣꯂꯤꯖꯝꯒꯤ ꯔꯦꯠꯁꯨ, ꯚꯣꯂ꯭ꯌꯨꯝꯁꯨ ꯋꯥꯡꯈꯠꯂꯛꯏ ꯍꯥꯏꯅ ꯊꯝꯕꯤꯔꯝꯃꯤ꯫ ꯑꯗꯨꯅ ꯍꯧꯖꯤꯛ ꯏꯁꯨꯁꯤꯗ, ꯗ꯭ꯔꯒꯀꯤ ꯏꯁꯨꯁꯤꯗ ꯑꯩꯈꯣꯏꯅ ꯏꯐꯦꯛꯇꯤꯚ ꯑꯣꯏꯒꯦ ꯍꯥꯏꯔꯕꯗꯤ ꯑꯩꯈꯣꯏꯒꯤ quantum and spread of increase in drug addictionꯁꯦ ꯈꯪꯗꯣꯛꯄ, ꯑꯗꯨꯒ ꯃꯣꯗꯔꯟ ꯑꯩꯈꯣꯏꯒꯤ ꯇ꯭ꯔꯤꯠꯃꯦꯟꯁꯦ ꯀꯌꯥꯝ ꯃꯣꯗꯔꯟ ꯑꯣꯏꯔꯤꯒꯦ, ꯃꯇꯝꯁꯤꯒ ꯀꯌꯥꯝ ꯆꯥꯟꯅꯔꯤꯒꯦ ꯍꯥꯏꯕꯗꯨ ꯌꯦꯡꯕꯁꯨ ꯃꯔꯨꯅꯤ ꯍꯥꯏꯕꯤꯔꯝꯃꯤ꯫ ꯃꯊꯪꯗ ꯑꯩꯈꯣꯏꯒꯤ ꯗ꯭ꯔꯒꯀ ꯍꯦꯜꯊꯀ ꯌꯥꯝꯅ ꯀ꯭ꯂꯣꯁꯂꯤ ꯔꯤꯂꯦꯇꯦꯗ ꯑꯣꯏꯕ ꯏꯁꯨꯅꯤ ꯍꯥꯏꯅ ꯊꯝꯕꯤꯔꯝꯃꯤ꯫ ꯍꯧꯖꯤꯛ ꯍꯧꯖꯤꯛ ꯂꯦꯇꯦꯁ ꯐꯥꯏꯟꯗꯤꯡꯁꯀꯤ ꯃꯇꯨꯡ ꯏꯟꯅ ꯃꯅꯤꯄꯨꯔꯗ ꯌꯥꯝ, ꯀꯩꯅꯣꯁꯦ, ꯍꯦꯄꯥꯇꯥꯏꯇꯤꯁꯀꯤ ꯀꯦꯁꯦꯁꯁꯦ ꯌꯥꯝ ꯋꯥꯡꯈꯠꯂꯛꯏ꯫ ꯑꯗꯨꯅ ꯃꯁꯤꯒꯤ ꯃꯤꯄꯥꯏꯅꯤꯡꯉꯥꯏ ꯑꯣꯏꯕ ꯑꯃꯅ, HIV ꯍꯟꯊꯈ꯭ꯔꯁꯨ ꯍꯦꯄꯥꯇꯥꯏꯇꯤꯁ ꯀꯦꯁꯦꯁꯀꯤ ꯑꯦꯄꯤꯗꯦꯃꯤꯛ ꯄ꯭ꯔꯣꯄꯣꯔꯁꯟ ꯑꯣꯏꯔꯛꯄ ꯌꯥꯕꯗꯨ ꯐꯤꯕꯝꯗꯨꯅꯤ꯫ ꯑꯃꯅ ꯍꯧꯖꯤꯛ ꯗ꯭ꯔꯒ ꯁꯤꯖꯤꯟꯅꯕꯁꯦ ꯑꯉꯥꯡ ꯆꯍꯤ 18ꯒꯤ ꯃꯈꯥꯁꯦ ꯌꯥꯝꯅ ꯍꯦꯟꯒꯠꯂꯛꯏ꯫ ꯆꯍꯤ 13ꯗꯒꯤ ꯍꯧꯔꯒ ꯆꯍꯤ 14, 15ꯗ ꯌꯥꯝ ꯄꯤꯛ ꯑꯣꯏꯔꯛꯄ꯫ ꯑꯗꯨꯒ ꯃꯥꯒꯤ ꯇ꯭ꯔꯤꯠꯃꯦꯟ ꯁꯦꯟꯇꯔꯁꯦ ꯍꯧꯖꯤꯛ ꯃꯅꯤꯄꯨꯔꯗ ꯑꯃꯈꯛꯇꯪ ꯇ꯭ꯔꯥꯌꯦꯜ ꯕꯦꯁꯤꯁꯇ ꯍꯧꯔꯛꯄꯗ ꯉꯥꯏꯔꯤ꯫ ꯃꯅꯤꯄꯨꯔ ꯏꯟꯗꯤꯌꯥꯒꯤ ꯃꯅꯨꯡꯗ ꯑꯦꯗ ꯄꯣꯂꯤꯁꯤ ꯂꯩꯕ ꯁ꯭ꯇꯦꯠ ꯑꯍꯥꯟꯕꯅꯤ꯫ ꯑꯗꯨꯕꯨ ꯗ꯭ꯔꯒꯀꯤ ꯄ꯭ꯔꯣꯕ꯭ꯂꯦꯝꯁꯤ ꯄ꯭ꯔꯣꯕ꯭ꯂꯦꯝꯅꯤ ꯍꯥꯏꯅ ꯔꯦꯀꯛꯅꯥꯏꯖ ꯇꯧꯕꯤꯗꯦ꯫ ꯃꯅꯤꯄꯨꯔꯒꯤ ꯃꯄꯥꯟ ꯂꯝ ꯍꯥꯏꯇꯥꯔꯦ, ꯃꯅꯤꯄꯨꯔꯒꯤ ꯃꯄꯥꯟ ꯂꯝꯗ ꯂꯦꯕꯔ ꯐꯣꯔꯁꯇ ꯁꯣꯛꯂꯛꯑꯕ ꯀꯥꯟꯗ ꯈꯛꯇꯪ ꯑꯦꯗꯀꯤ, ꯗ꯭ꯔꯒꯀꯤ ꯄꯣꯂꯤꯁꯤꯁꯦ, ꯗ꯭ꯔꯒ ꯍꯥꯏꯕꯁꯦ ꯄ꯭ꯔꯣꯕ꯭ꯂꯦꯝꯅꯤ ꯍꯥꯏꯅ ꯃꯌꯥꯝꯅ ꯔꯦꯀꯛꯅꯥꯏꯖ ꯇꯧꯕꯒꯤ ꯅꯨꯡꯉꯥꯏꯇꯕꯁꯨ ꯊꯝꯕꯤꯔꯝꯃꯤ꯫ ꯑꯗꯨꯅ ꯑꯩꯈꯣꯏ ꯍꯧꯖꯤꯛ ꯃꯁꯤ ꯑꯩꯈꯣꯏꯒꯤ ꯀꯔꯤ, funded and non funded NGOs ꯃꯌꯥꯝ ꯂꯩꯕꯁꯤ ꯃꯥꯒꯤ ꯀꯟꯚꯔꯖ ꯇꯧꯕ, ꯑꯃ ꯗꯔꯀꯥꯔ ꯇꯥꯏ꯫ ꯃꯔꯝꯗꯤ ꯑꯩꯈꯣꯏꯒꯤ ꯇꯨꯡꯗ ꯀꯣꯟꯐ꯭ꯂꯤꯛ ꯊꯣꯛꯂꯛꯄ ꯌꯥꯕ, ꯀꯣꯟꯇ꯭ꯔꯥꯗꯤꯛꯁꯟ ꯊꯣꯛꯂꯛꯄ ꯌꯥꯕ ꯃꯌꯥꯝ ꯂꯩꯕꯗꯣ ꯑꯦꯚꯣꯏꯗ ꯇꯧꯅꯕ, ꯑꯗꯨꯒ ꯑꯦꯐꯤꯁꯤꯌꯦꯟꯁꯤꯁꯨ ꯏꯝꯄ꯭ꯔꯨꯚ ꯇꯧꯅꯕꯒꯤꯗꯃꯛꯇ ꯃꯁꯤꯒꯤ funded and non-funded NGOs providing treatmentꯁꯤ ꯀꯟꯚꯔꯖꯦꯟꯁ ꯑꯃ ꯗꯔꯀꯥꯔ ꯂꯩ ꯍꯥꯏꯅꯁꯨ ꯊꯝꯕꯤꯔꯝꯃꯤ꯫ ꯃꯊꯪꯗ ꯑꯩꯈꯣꯏꯒꯤ regular capacity building of service providers and infrastructure development ꯍꯥꯏꯕꯁꯦ ꯌꯥꯝꯅ ꯇ꯭ꯔꯤꯠꯃꯦꯟꯒꯤꯗꯃꯛꯇ ꯃꯔꯨ ꯑꯣꯏꯕꯅꯤ ꯍꯥꯏꯅꯁꯨ ꯊꯝꯕꯤꯔꯝꯃꯤ꯫ ꯑꯩꯈꯣꯏꯅ ꯗ꯭ꯔꯒꯁꯀꯤꯗ ꯃꯥꯡꯖꯧꯅꯅ ꯆꯪꯕꯗ ꯃꯥꯏ ꯄꯥꯛꯀꯦ ꯍꯥꯏꯔꯕꯗꯤ ꯍꯧꯖꯤꯛ ꯍꯧꯖꯤꯛ ꯗ꯭ꯔꯒ ꯌꯨꯖꯔꯁꯄꯨ ꯃꯌꯥꯝ ꯆꯪ ꯁ꯭ꯇꯤꯒꯃꯦꯇꯥꯏꯖ ꯇꯧꯔꯤꯕ ꯑꯦꯗꯤꯛ ꯍꯥꯏꯕ ꯋꯥꯍꯩꯁꯦ ꯁꯤꯖꯤꯟꯅꯗꯕ, ꯑꯗꯨꯒ ꯌꯨꯖꯔꯁ ꯍꯥꯏꯅ ꯍꯥꯏꯕ ꯍꯥꯏꯕꯁꯦ ꯑꯩꯈꯣꯏ ꯄꯣꯂꯤꯇꯤꯀꯦꯜꯂꯤ ꯀꯔꯦꯛ ꯇꯔꯝ ꯌꯨꯖ ꯇꯧꯕꯁꯤ ꯗꯔꯀꯥꯔ ꯇꯥꯏ ꯍꯥꯏꯅꯁꯨ ꯍꯥꯏꯕꯤꯔꯝꯃꯤ꯫ ꯃꯔꯨ ꯑꯣꯏꯔꯤꯕꯗꯤ ꯑꯩꯈꯣꯏꯒꯤ ꯏꯁꯨꯁꯦ ꯑꯩꯈꯣꯏꯒꯤ ꯀꯜꯆꯔꯦꯜ ꯀꯣꯟꯇꯦꯛꯁ ꯑꯣꯐ ꯃꯅꯤꯄꯨꯔꯗ ꯕꯦꯁ ꯇꯧꯔꯒ ꯑꯦꯗ꯭ꯔꯦꯁ ꯇꯧꯕꯁꯨ ꯃꯔꯨ ꯑꯣꯏ ꯍꯥꯏꯅ ꯍꯥꯏꯕꯤꯔꯝꯃꯤ꯫ ꯑꯗꯨꯅ ꯃꯁꯤꯒꯤ ꯃꯈꯥꯗ ꯑꯩꯈꯣꯏꯒꯤ ꯁ꯭ꯄꯦꯁꯤꯐꯤꯛ ꯇ꯭ꯔꯦꯅꯤꯡ ꯃꯣꯗ꯭ꯌꯨꯜꯁ ꯍꯥꯏꯕ ꯇ꯭ꯔꯤꯠꯃꯦꯟ ꯄ꯭ꯔꯣꯚꯥꯏꯗ ꯇꯧꯒꯗꯕ ꯃꯤꯁꯤꯡꯗꯨꯗ ꯁ꯭ꯄꯦꯁꯤꯐꯤꯛ ꯇ꯭ꯔꯦꯅꯤꯡ ꯃꯣꯗ꯭ꯌꯨꯜꯁ ꯗꯤꯚꯦꯂꯞ ꯇꯧꯔꯒ ꯇ꯭ꯔꯦꯅꯤꯡ ꯄ꯭ꯔꯣꯚꯥꯏꯗ ꯇꯧꯕ, ꯔꯦꯒꯨꯂꯔ ꯔꯤꯚꯤꯖꯟ ꯇꯧꯕ ꯑꯁꯤ ꯃꯔꯨ ꯑꯣꯏ ꯍꯥꯏꯅ, ꯃꯗꯨꯒꯤꯗꯃꯛꯇ ꯑꯩꯈꯣꯏꯅ ꯄꯨꯜ ꯑꯣꯐ ꯇ꯭ꯔꯦꯅꯔꯁ ꯑꯥꯏꯗꯦꯟꯇꯤꯐꯥꯏ ꯇꯧꯕ ꯗꯔꯀꯥꯔ ꯇꯥꯏ ꯍꯥꯏꯅ ꯊꯝꯕꯤꯔꯝꯃꯤ꯫ ꯃꯁꯤ ꯍꯥꯏꯔ ꯃꯇꯥꯡꯁꯤꯗ ꯐꯥꯔꯁ ꯗꯦꯒꯤ ꯔꯤꯀꯦꯞ ꯂꯣꯏꯁꯤꯟꯖꯔꯒꯦ꯫ ꯇꯤꯟꯕꯤꯔꯤꯕ ꯃꯌꯥꯝꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯊꯧꯔꯝ ꯑꯁꯤꯒꯤ ꯅꯤꯅꯤ ꯆꯟꯕ ꯄ꯭ꯔꯣꯒ꯭ꯔꯥꯝ ꯑꯁꯤ ꯃꯈꯥ ꯆꯠꯊꯖꯗ꯭ꯔꯤꯉꯩꯗ, ꯐꯥꯔꯁ ꯗꯦꯒꯤ ꯄ꯭ꯔꯣꯒ꯭ꯔꯥꯝꯒꯤ ꯃꯣꯗꯔꯦꯇꯔ ꯑꯗꯒꯤ ꯁ꯭ꯄꯤꯀꯔꯁ ꯑꯗꯒꯤ ꯗꯤꯒꯅꯤꯇꯔꯤꯁꯁꯤꯡꯅ ꯊꯝꯕꯤꯔꯝꯕ ꯋꯥꯐꯝꯁꯤꯡꯕꯨ ꯃꯔꯤꯛ ꯆꯨꯝꯅ ꯇꯦꯛ ꯑꯋꯦ ꯄꯣꯏꯟꯠꯁ ꯀꯌꯥ ꯑꯃꯕꯨ ꯊꯝꯕꯤꯔꯝꯕꯒꯤꯗꯃꯛꯇ ꯃꯦꯝ R.K. ꯆꯤꯇ꯭ꯔꯥꯕꯨ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯊꯥꯒꯠꯄ ꯐꯣꯡꯗꯣꯛꯆꯔꯤ꯫ Second Multi Stakeholder Consultation on the Drug Menace in Manipur ꯍꯥꯏꯔꯤꯕ ꯑꯁꯤ ꯅꯨꯃꯤꯠ ꯅꯤꯅꯤ ꯆꯨꯞꯅ ꯄꯥꯡꯊꯣꯛꯆꯕ ꯄ꯭ꯔꯣꯒ꯭ꯔꯥꯝꯅꯤ꯫ ꯑꯍꯥꯟꯕ ꯄ꯭ꯔꯣꯒ꯭ꯔꯥꯝ ꯃꯄꯨꯡ ꯐꯥꯅ ꯉꯔꯥꯡ ꯄꯥꯡꯊꯣꯛꯈ꯭ꯔꯕ ꯃꯇꯨꯡꯗ, ꯅꯤꯅꯤ ꯆꯟꯕ ꯄ꯭ꯔꯣꯒ꯭ꯔꯥꯝ ꯑꯁꯤꯒꯤ ꯑꯍꯧꯕꯗ ꯂꯩꯖꯔꯤꯕ ꯑꯁꯤ Panel Discussion on Drug User, Victim or Criminal of Drug Menace ꯍꯥꯏꯔꯤꯕ ꯇꯣꯄꯤꯛ ꯑꯁꯤꯗ ꯃꯣꯗꯔꯦꯇꯔ ꯑꯣꯏꯅ ꯂꯦꯡꯁꯤꯟꯕꯤꯒꯗꯕ ꯔꯦꯁꯄꯦꯛꯇꯦꯗ ꯁꯔ ꯕꯕ꯭ꯂꯨ ꯂꯣꯏꯇꯣꯡꯕꯝ꯫ ꯁꯔ ꯑꯁꯤ ꯍ꯭ꯌꯨꯃꯦꯟ ꯔꯥꯏꯠꯁ ꯑꯂꯔꯠꯀꯤ ꯑꯦꯛꯖꯤꯀ꯭ꯌꯨꯇꯤꯚ ꯗꯥꯏꯔꯦꯛꯇꯔ ꯑꯣꯏꯅꯁꯨ ꯐꯝ ꯄꯨꯕꯤꯕꯅꯤ, ꯑꯗꯨꯒ 3.5 ꯀꯂꯦꯛꯇꯤꯚ ꯍꯥꯏꯔꯤꯕ ꯑꯁꯤꯒꯤꯅ ꯀꯟꯚꯦꯅꯔ ꯑꯣꯏꯅꯁꯨ ꯂꯩꯕꯤꯕꯅꯤ꯫ ꯗꯤꯁꯀꯁꯟ ꯑꯁꯤꯗ ꯂꯦꯡꯁꯤꯟꯕꯤꯒꯗꯕ ꯁ꯭ꯄꯤꯀꯔꯁꯤꯡꯒꯤ ꯃꯃꯤꯡ ꯑꯃꯨꯛꯇꯪ ꯂꯥꯎꯊꯣꯛꯆꯔꯛꯀꯦ꯫ ꯑꯍꯥꯟꯕꯗ ꯔꯦꯁꯄꯦꯛꯇꯦꯗ ꯁꯔ ꯀꯣꯟꯁꯝ ꯍꯤꯃꯥꯂꯩ, ꯔꯤꯇꯥꯌꯔ ꯖꯦꯅꯔꯦꯜ꯫ ꯑꯅꯤꯁꯨꯕꯗ ꯔꯦꯁꯄꯦꯛꯇꯦꯗ ꯁꯔ ꯁꯣꯔꯣꯈꯥꯕꯝ ꯁꯗꯥꯅꯟꯗ, Additional Member Secretary, Manipur State Legal Services Authority, ꯑꯗꯨꯒ ꯑꯍꯨꯝꯁꯨꯕꯗ ꯔꯦꯁꯄꯦꯛꯇꯦꯗ ꯁꯔ ꯃꯣꯏꯔꯥꯡꯊꯦꯝ ꯁꯤꯗꯥꯟꯠ, ꯖꯤꯟꯗꯜ ꯒ꯭ꯂꯣꯕꯦꯜ ꯂꯣ ꯌꯨꯅꯤꯚꯔꯁꯤꯇꯤ, ꯑꯗꯨꯒ ꯃꯔꯤꯁꯨꯕ ꯁ꯭ꯄꯤꯀꯔꯗ ꯂꯦꯡꯁꯤꯟꯕꯤꯒꯗꯕ ꯑꯁꯤꯅ ꯔꯦꯁꯄꯦꯛꯇꯦꯗ ꯃꯦꯝ ꯕ꯭ꯔꯤꯟꯗꯥ ꯊꯧꯅꯥꯎꯖꯝ, ꯁꯣꯁꯤꯌꯦꯜ ꯑꯦꯛꯇꯤꯚꯤꯁ꯫ ꯃꯦꯝ ꯑꯁꯤ ꯄ꯭ꯔꯥꯌꯔ ꯑꯦꯡꯒꯦꯖꯃꯦꯟꯠ ꯈꯔ ꯂꯩꯈꯤꯕꯅ ꯐꯤꯖꯤꯀꯦꯜꯂꯤ ꯄ꯭ꯔꯖꯦꯟꯠ ꯇꯧꯕ ꯉꯝꯗ꯭ꯔꯕꯁꯨ ꯑꯣꯟꯂꯥꯏꯟꯒꯤ ꯈꯨꯠꯊꯥꯡꯗ ꯁꯦꯁꯟ ꯑꯁꯤꯕꯨ ꯌꯥꯎꯕꯤꯒꯅꯤ ꯍꯥꯏꯅ ꯐꯣꯡꯗꯣꯛꯄꯤꯔꯛꯄꯒꯤ ꯊꯥꯒꯠꯄ ꯐꯣꯡꯗꯣꯛꯆꯔꯤ꯫ ꯃꯈꯥ ꯇꯥꯕ ꯄ꯭ꯔꯣꯒ꯭ꯔꯥꯝ ꯃꯣꯗꯔꯦꯇꯔꯗ ꯁꯤꯟꯅꯖꯔꯤ꯫ Thank you very much. ꯉꯁꯤꯒꯤ ꯑꯍꯥꯟꯕ ꯁꯦꯁꯟꯒꯤ ꯇꯣꯄꯤꯛ ꯑꯁꯤ ꯑꯩꯈꯣꯏ ꯗ꯭ꯔꯒ ꯌꯨꯖꯔꯁꯤꯡꯗ ꯁꯣꯁꯥꯏꯇꯤꯅ, ꯂꯣꯅ ꯌꯦꯡꯉꯤꯕ ꯃꯤꯠꯌꯦꯡꯁꯤ ꯀꯃꯥꯏꯅ ꯌꯦꯡꯕꯅꯣ ꯍꯥꯏꯕꯒꯤ ꯋꯥꯐꯝꯁꯤꯅꯤ꯫ ꯑꯍꯥꯟꯕꯗ ꯑꯩꯈꯣꯏꯅ ꯉꯔꯥꯡ ꯁꯦꯁꯟꯗꯁꯨ ꯌꯥꯃꯨꯡ R.K. ꯅꯤꯃꯥꯏꯅ ꯍꯥꯏꯕꯤꯕ ꯑꯗꯨꯃꯥꯏꯅ, ꯑꯍꯥꯟꯕꯗꯗꯤ ꯗ꯭ꯔꯒ ꯆꯥꯕ ꯍꯥꯏꯁꯦ ꯌꯥꯝ ꯏꯝꯃꯣꯔꯦꯜ ꯑꯣꯏꯕ, ꯌꯥꯝ ꯐꯠꯇꯕ, ꯑꯗꯨꯒ ꯀ꯭ꯔꯤꯃꯤꯅꯦꯜꯒꯤ ꯇꯥꯏꯞꯇ ꯇ꯭ꯔꯤꯠ ꯇꯧꯔꯝꯃꯤ꯫ ꯑꯗꯨꯃꯛꯄꯨ ꯃꯁꯤ ꯈꯤꯇꯪ ꯀꯨꯞꯅ ꯌꯦꯡꯁꯤꯜꯂꯨꯔꯒꯗꯤ ꯑꯩꯈꯣꯏ ꯇꯁꯦꯡꯅ ꯗ꯭ꯔꯒ ꯌꯨꯖꯔꯁꯤꯡꯁꯤ ꯃꯣꯏꯅ ꯇꯧꯒꯦ ꯍꯥꯏꯕ ꯑꯃ ꯌꯥꯎꯅ ꯐꯠꯇꯕ ꯑꯣꯏꯅ ꯇꯧꯔꯤꯕ꯭ꯔꯥ, ꯅꯠꯇ꯭ꯔꯒ ꯁꯤꯆꯨꯋꯦꯁꯟꯗꯨꯅ ꯌꯥꯗꯗꯅ ꯀꯔꯤꯒꯨꯝꯕ ꯈꯔ ꯑꯦꯗꯚꯦꯟꯆꯔꯤꯖꯝꯒꯤ ꯅꯠꯇ꯭ꯔꯒ ꯉꯥꯏꯍꯥꯛ ꯑꯦꯛꯁꯄꯦꯔꯤꯃꯦꯟ ꯇꯧꯔꯨꯕꯗꯒꯤ, ꯄꯤꯌꯔ ꯄ꯭ꯔꯦꯁꯔꯗꯩ ꯆꯪꯉꯨꯕꯗꯒꯤ ꯊꯣꯛꯂꯛꯄ ꯌꯥꯗꯗꯅ ꯄꯟꯗꯅ ꯚꯤꯛꯇꯤꯝ ꯑꯣꯏꯅ ꯂꯩꯒꯗ꯭ꯔꯥ ꯍꯥꯏꯕꯒꯤ, ꯌꯦꯡꯒꯗ꯭ꯔꯥ ꯍꯥꯏꯕꯒꯤ ꯋꯥꯐꯝꯗꯨꯅꯤ꯫ ꯃꯁꯤꯒꯤ ꯋꯥꯐꯝꯁꯦ ꯆꯨꯝꯅꯗ ꯑꯩꯈꯣꯏꯒꯤ ꯁꯨꯝ ꯋꯥꯔꯤ ꯋꯥꯇꯥꯏ ꯁꯥꯟꯅꯕꯗ ꯅꯠꯇꯕꯗ, ꯌꯨꯅꯥꯏꯇꯦꯗ ꯅꯦꯁꯟꯁꯀꯤ ꯑꯣꯏꯅꯁꯨ 2016ꯗ UN gas ꯍꯥꯏꯗꯅ ꯑꯩꯈꯣꯏꯒꯤ ꯀꯩꯅꯣꯁꯤꯡꯁꯤ, ꯖꯦꯅꯔꯦꯜ ꯑꯦꯁꯦꯝꯕ꯭ꯂꯤ ꯑꯃ ꯀꯩꯅꯣ ꯈꯛꯇꯒꯤ ꯃꯇꯥꯡꯗ, ꯍꯧꯖꯤꯛꯀꯤ ꯗ꯭ꯔꯒꯀꯤ ꯏꯁꯨꯁꯤꯒꯤ ꯃꯇꯥꯡꯗ ꯀꯟꯅ ꯈꯟꯅꯈꯤ꯫ ꯃꯗꯨꯗꯁꯨ ꯃꯌꯥꯝꯅ ꯍꯥꯏꯔꯤꯁꯦ, ꯍꯥꯟꯅꯒꯤ ꯄꯣꯠꯁꯦ, ꯗ꯭ꯔꯒꯀꯤ ꯄ꯭ꯔꯣꯕ꯭ꯂꯦꯝꯁꯦ ꯂꯣ ꯑꯦꯟ ꯑꯣꯔꯗꯔꯒꯤ ꯑꯣꯏꯕ ꯄ꯭ꯔꯣꯕ꯭ꯂꯦꯝ ꯑꯣꯏꯅ ꯌꯦꯡꯕꯩ ꯃꯍꯨꯠꯇ, ꯃꯁꯦ ꯇꯁꯦꯡꯅ ꯍꯥꯏꯔꯒꯗꯤ ꯄꯕ꯭ꯂꯤꯛ ꯍꯦꯜꯊꯀꯤ ꯑꯣꯏꯕ ꯃꯤꯠꯌꯦꯡ ꯑꯃꯗ ꯌꯦꯡꯐꯝ ꯊꯣꯛꯏ ꯍꯥꯏꯕꯁꯤ ꯂꯥꯔꯖ ꯀꯟꯁꯦꯟꯁꯁ ꯑꯃ ꯂꯧꯅꯩ꯫ ꯑꯗꯨꯅ ꯍꯧꯖꯤꯛ ꯇꯁꯦꯡꯅ ꯍꯥꯏꯔꯒꯗꯤ ꯊꯦꯡꯅꯕ ꯍꯥꯏꯕꯁꯦ, ꯃꯁꯤ ꯃꯜꯇꯤ ꯗꯥꯏꯃꯦꯟꯁꯅꯦꯜ ꯑꯣꯏꯕ ꯄ꯭ꯔꯣꯕ꯭ꯂꯦꯝꯅꯤ꯫ ꯑꯗꯨꯒ ꯃꯁꯦ ꯍꯥꯟꯅꯒꯤ ꯑꯗꯨꯃꯥꯏꯅ ꯍꯦꯛꯇ ꯌꯥꯝꯅ, ꯀꯔꯤ ꯍꯥꯏꯅꯤ, ꯑꯩꯈꯣꯏꯒꯤ ꯀꯣꯍꯔꯁꯤꯞ ꯑꯣꯏꯕ ꯃꯑꯣꯡꯗ ꯐꯨꯔꯒ ꯆꯩꯔꯒ ꯇꯧꯕ ꯌꯥꯕ ꯄꯣꯠ ꯅꯠꯇꯦ ꯍꯥꯏꯕꯁꯤꯒꯤ ꯀꯩꯅꯣ ꯑꯃ, ꯑꯥꯏꯗꯤꯌꯥ ꯑꯃ ꯏꯃꯔꯖ ꯇꯧꯔꯛꯀꯅꯤ꯫ ꯃꯗꯨꯗ, ꯃꯗꯨꯒꯤ ꯑꯩꯈꯣꯏꯒꯤ UN gas ꯍꯥꯏꯗꯅ 2016ꯗ ꯃꯌꯥꯝ ꯈꯟꯅꯈꯤꯕꯗꯨꯒꯤ ꯃꯇꯥꯡꯗ ꯆꯥꯎꯔꯥꯛꯄ ꯑꯩꯈꯣꯏꯒꯤ ꯌꯨꯅꯥꯏꯇꯦꯗ ꯁ꯭ꯇꯦꯠꯁꯀꯤ ꯒꯚꯔꯟꯃꯦꯟꯠꯅꯁꯨ ꯆꯍꯤ 40 ꯃꯣꯏꯅ ꯋꯥꯔ ꯑꯣꯟ ꯗ꯭ꯔꯒꯁ ꯍꯥꯏꯅ ꯇꯧꯔꯛꯄꯁꯦ, ꯇꯁꯦꯡꯅ ꯍꯥꯏꯔꯒꯗꯤ ꯃꯣꯏ ꯌꯥꯝ ꯁꯥꯊꯤꯅ ꯁꯣꯏꯈ꯭ꯔꯦ꯫ ꯑꯗꯨꯅ ꯃꯁꯤ ꯀꯔꯦꯛ ꯇꯧꯕ ꯗꯔꯀꯥꯔ ꯑꯣꯏꯌꯦꯗꯅ ꯍꯥꯏ꯫ ꯑꯗꯨꯒ ꯑꯩ ꯀꯣꯇꯦꯁꯟ ꯑꯝꯇꯪ ꯇꯧꯖꯒꯦ꯫ ꯃꯇꯝꯗꯨꯗ ꯑꯩꯈꯣꯏꯒꯤ ꯀꯩꯅꯣꯗꯒꯤ, ꯅ꯭ꯌꯨ ꯖꯤꯂꯦꯟꯗꯒꯤ ꯁꯤꯚꯤꯜ ꯁꯣꯁꯥꯏꯇꯤꯒꯤ ꯑꯩꯈꯣꯏꯒꯤ ꯀꯩꯅꯣ ꯑꯃ ꯑꯣꯏꯅ, ꯔꯦꯄ꯭ꯔꯖꯦꯟꯇꯦꯇꯤꯞ ꯑꯃ ꯑꯣꯏꯅ ꯂꯥꯛꯈꯤꯕ ꯇꯥꯎꯔꯤ ꯄꯣꯇꯤꯀꯤ ꯍꯥꯏ, ꯅ꯭ꯌꯨ ꯖꯤꯂꯦꯟꯒꯤ ꯗ꯭ꯔꯒ ꯐꯥꯎꯟꯗꯦꯁꯟꯗꯒꯤ, ꯃꯥꯒꯤ ꯀꯣꯇꯦꯁꯟꯁꯤ ꯌꯥꯝ ꯐꯥꯎꯏ꯫ ꯃꯗꯨ ꯃꯌꯥꯝꯗ ꯑꯩꯈꯣꯏ ꯁꯦꯁꯟꯁꯤ ꯍꯧꯗ꯭ꯔꯤꯉꯩꯗ ꯑꯃꯨꯛꯇꯪ ꯔꯤꯃꯥꯏꯟ ꯇꯧꯖꯒꯦ꯫ "Sometimes, within quotes, we are threatened, we go to war. And we go to war against the wrong people. If we decide to wage a war against cancer, would we do that by bombing the people who have cancer? ꯀꯦꯟꯁꯔꯒꯤ ꯃꯊꯛꯇ ꯂꯥꯟ ꯇꯧꯅꯤ ꯍꯥꯏꯔꯒ ꯀꯦꯟꯁꯔ ꯅꯥꯕ ꯃꯤ ꯃꯌꯥꯝ ꯕꯣꯝ ꯇꯧꯔꯒ ꯌꯥꯒꯗ꯭ꯔꯥ? Many nations have joined us to wage a war against drug and have ended up attacking and harming who really are in need of our help and support. ꯑꯩꯈꯣꯏꯅ ꯃꯇꯦꯡ ꯄꯥꯡꯕ ꯗꯔꯀꯥꯔ ꯑꯣꯏꯔꯤꯕ ꯃꯤꯁꯤꯡꯗ ꯍꯟꯖꯟ ꯍꯟꯖꯟꯅ ꯐꯨꯖꯟꯕꯒꯤ ꯄꯣꯠꯇ ꯇꯧꯕꯒꯤ ꯄꯣꯠꯁꯤ ꯃꯥꯅ ꯌꯥꯝ ꯐꯖꯅ ꯊꯝꯕꯤ ꯃꯥꯒꯤ ꯁ꯭ꯄꯤꯆꯇ꯫ If there is a war to be fought, and I believe that there is, it should be a war on poverty, on disparity, and on multitude of political and historical factors that have left and continue to leave so many people vulnerable and in jeopardy. ꯇꯁꯦꯡꯅ ꯐꯥꯏꯠ ꯇꯧꯗꯣꯔꯤꯕ ꯄꯣꯠꯇꯤ ꯀꯩꯗꯧꯕꯒꯤ ꯃꯤꯁꯤꯡꯁꯤꯅ ꯀꯃꯥꯏꯅ ꯇꯧꯗꯅ ꯀꯔꯝꯕ ꯁꯔꯀꯝꯁꯇꯦꯟꯁꯦꯁꯇ ꯗ꯭ꯔꯒ ꯑꯦꯗꯤꯛ ꯑꯣꯏꯔꯛꯏꯕꯅꯣ, ꯗ꯭ꯔꯒ ꯌꯨꯖꯔꯁ ꯑꯣꯏꯔꯛꯏꯕꯅꯣ ꯍꯥꯏꯕꯗꯣ, ꯃꯗꯨꯅꯤ ꯑꯩꯈꯣꯏꯅ ꯐꯥꯏꯠ ꯇꯧꯒꯗꯧꯕ ꯋꯥꯔꯗꯤ, ꯗ꯭ꯔꯒ ꯌꯨꯖꯔꯁꯤꯡꯗꯨ ꯅꯠꯇꯦ ꯍꯥꯏꯕꯒꯤ ꯋꯥꯐꯝꯁꯤ ꯃꯗꯨꯗ ꯌꯥꯝꯅ ꯃꯌꯦꯛ ꯁꯦꯡꯅ ꯊꯣꯛꯂꯛꯈꯤ ꯍꯥꯏꯇꯥꯔꯦ꯫ ꯑꯗꯨꯃꯛꯄꯨ ꯉꯁꯤꯒꯤ ꯃꯅꯤꯄꯨꯔꯒꯤ ꯀꯣꯟꯇꯦꯛꯁꯇꯗꯤ ꯃꯗꯨꯗꯒꯤꯁꯨ ꯍꯦꯟꯅ ꯏꯟꯇꯔꯦꯁꯇꯤꯡ ꯑꯣꯏꯕ ꯐꯦꯛ ꯈꯔ ꯂꯩ꯫ ꯑꯍꯥꯟꯕꯗ, ꯍꯧꯖꯤꯛ ꯍꯧꯖꯤꯛꯃꯛ ꯑꯩꯈꯣꯏ ꯑꯣꯒꯁꯇ ꯁꯨꯄ꯭ꯔꯤꯝ ꯀꯣꯔꯠꯇ ꯚꯤꯛꯇꯤꯝ ꯍꯥꯏꯕꯁꯦ ꯀꯅꯥꯅꯣ, ꯑꯩꯈꯣꯏꯒꯤ ꯗ꯭ꯔꯒ ꯌꯨꯖꯔꯒꯤ, ꯗ꯭ꯔꯒ ꯇ꯭ꯔꯥꯐꯤꯀꯤꯡꯒꯤ ꯚꯤꯛꯇꯤꯝꯁꯤ ꯀꯅꯥꯅꯣ ꯍꯥꯏꯕꯒꯤ ꯏꯁꯨꯗꯨ ꯑꯃꯨꯛ ꯈꯟꯅꯕꯒꯤ, ꯁꯨꯄ꯭ꯔꯤꯝ ꯀꯣꯔꯠꯇ ꯈꯟꯅꯔꯛꯄꯒꯤ ꯃꯔꯨꯑꯣꯏꯅ ꯑꯣꯖꯥ ꯑꯩꯈꯣꯏꯒꯤ 3.5 ꯀꯂꯦꯛꯇꯤꯞꯀꯤ ꯃꯦꯝꯕꯔꯁꯤꯡꯅ ꯇꯧꯔꯒ ꯇꯧꯔꯨꯕ ꯀꯦꯁ ꯑꯃꯗ ꯃꯗꯨꯒꯤ ꯋꯥꯐꯝꯁꯤ ꯈꯟꯅꯒꯗꯣꯔꯤ꯫ ꯑꯗꯨꯃꯛꯄꯨ ꯑꯩ ꯃꯗꯨ ꯈꯤꯇꯪ ꯇꯨꯡꯑꯣꯏꯅꯅ ꯊꯝꯖꯈꯤꯒꯦ꯫ ꯑꯍꯥꯟꯕꯗ ꯑꯩ ꯑꯩꯈꯣꯏꯒꯤ ꯄꯦꯅꯦꯂꯤꯁꯁꯤꯡ ꯆꯥꯎꯔꯥꯛꯄ ꯑꯃ ꯏꯟꯇ꯭ꯔꯣꯗ꯭ꯌꯨꯁ ꯇꯧꯖꯒꯦ꯫ ꯂꯥꯏꯕꯛ ꯌꯥꯝ ꯊꯤꯕꯗꯤ ꯉꯁꯤꯁꯦ ꯑꯩꯈꯣꯏꯒꯤ UNODCꯗꯒꯤ ꯁꯤꯃꯥ ꯌꯥꯎꯔꯒ ꯍꯧꯖꯤꯛꯀꯤ ꯍꯥꯏꯔꯤꯕ ꯏꯟꯇꯔꯅꯦꯁꯅꯦꯜꯒꯤ ꯂꯩꯅꯔꯤꯕ ꯗ꯭ꯔꯒꯀꯤ ꯇ꯭ꯔꯦꯟ, ꯏꯟꯇꯔꯅꯦꯁꯅꯦꯜ ꯂꯣꯒꯤ ꯂꯩꯔꯤꯕ UNODCꯒꯤ ꯃꯦꯟꯗꯦꯠꯅꯆꯤꯡꯕꯁꯤꯡꯗꯨ ꯍꯥꯞꯄꯤꯔꯝꯒꯗꯕꯅꯤ꯫ ꯑꯗꯨꯃꯛꯄꯨ ꯃꯥ ꯉꯁꯤ ꯁꯤ ꯃꯁꯥ ꯌꯥꯝ ꯉꯝꯗ꯭ꯔꯦ ꯍꯥꯏꯗꯅ ꯂꯥꯛꯄ ꯐꯔꯛ ꯇꯥꯔꯅꯤ ꯍꯥꯏꯗꯅ ꯍꯥꯏꯗꯣꯔꯛꯑꯦ꯫ ꯑꯗꯣ ꯃꯥ ꯁꯨꯡꯁꯣꯏ ꯁꯣꯏꯗꯅ ꯃꯅꯤꯄꯨꯔꯗ ꯖꯨꯂꯥꯏꯗꯗꯤ ꯂꯥꯛꯀꯅꯤ꯫ ꯍꯟꯗꯛꯀꯤ ꯁꯦꯁꯟꯁꯤꯗꯤ ꯌꯥꯎꯕ ꯉꯝꯃꯔꯣꯏ ꯍꯥꯏꯗꯅ ꯃꯥꯒꯤ ꯑꯦꯄꯣꯂꯣꯖꯤ ꯄꯤꯔꯛꯏ꯫ ꯑꯗꯨꯒ ꯃꯊꯪꯗ ꯑꯩꯈꯣꯏꯒꯤ ꯕ꯭ꯔꯤꯟꯗꯥꯁꯨ ꯍꯧꯖꯤꯛ ꯍꯧꯖꯤꯛꯃꯛ, ꯕ꯭ꯔꯤꯟꯗꯥ ꯊꯧꯅꯥꯎꯖꯝ, I don't think I need to introduce her again ꯁꯤꯒꯤ ꯑꯣꯗꯤꯌꯦꯟꯁꯁꯤꯗ꯫ ꯃꯥꯁꯨ ꯗꯤꯜꯂꯤꯗ ꯃꯆꯥ ꯃꯁꯥ ꯉꯝꯗꯕꯒꯤ ꯆꯠꯈꯤꯕꯅ ꯃꯔꯝ ꯑꯣꯏꯗꯅ ꯑꯣꯟꯂꯥꯏꯟꯒꯤ ꯈꯨꯠꯊꯥꯡꯗ ꯃꯥ ꯍꯧꯖꯤꯛ ꯑꯣꯜꯔꯦꯗꯤ ꯑꯣꯟꯂꯥꯏꯟꯗ ꯂꯩꯔꯦ꯫ ꯍꯣꯔꯦꯟ ꯃꯥꯒꯤ ꯁꯦꯁꯟ ꯂꯥꯛꯄ ꯃꯇꯝꯗ ꯑꯩꯈꯣꯏꯅ ꯑꯃꯨꯛ ꯁ꯭ꯀ꯭ꯔꯤꯟꯗ ꯄꯨꯈꯠꯆꯔꯛꯑꯒ ꯃꯥꯒꯤꯁꯨ ꯁ꯭ꯇꯦꯠꯃꯦꯟ ꯑꯃ ꯑꯣꯟꯂꯥꯏꯟꯒꯤ ꯈꯨꯠꯊꯥꯡꯗ ꯄꯤꯔꯛꯀꯅꯤ꯫ ꯑꯗꯨꯒ ꯑꯩꯒꯤ ꯐꯥꯔ ꯂꯦꯐꯇ ꯂꯩꯔꯤꯁꯤꯅ ꯃꯣꯏꯔꯥꯡꯊꯦꯝ ꯁꯤꯗꯥꯟꯊ꯫ ꯃꯌꯥꯝ ꯉꯛꯑꯝꯒꯅꯤ, ꯀꯅꯥꯅꯣ ꯅꯣꯡꯇ ꯎꯗ꯭ꯔꯤ ꯃꯁꯤ ꯅꯨꯄꯥ ꯃꯆꯥꯁꯦꯅ꯫ He is a very bright student from Jindal Global Law Universityꯗꯒꯤ ꯍꯧꯖꯤꯛ ꯍꯧꯖꯤꯛꯃꯛ ꯃꯥ ꯃꯁꯥꯒꯤ BA LLB ꯇꯧꯔꯤꯕꯅꯤ꯫ ꯑꯗꯨꯒ ꯚꯤꯛꯇꯤꯝꯒꯤ ꯃꯇꯥꯡꯗ ꯃꯃꯥꯡꯗ ꯑꯩꯈꯣꯏꯅ ꯍꯥꯏ ꯀꯣꯔꯠꯇ ꯃꯁꯤꯒꯤ ꯀꯦꯁꯁꯦ ꯄꯨꯈꯠꯂꯛꯅꯅꯕ ꯀꯟꯅ ꯍꯣꯠꯅꯕꯗ ꯃꯥꯅ ꯌꯥꯝ ꯀꯟꯅ ꯔꯤꯁꯔꯆ ꯇꯧꯕꯤꯈꯤꯕ ꯑꯃꯗꯤ ꯃꯗꯨꯗ ꯃꯇꯦꯡ ꯀꯟꯅ ꯄꯥꯡꯕꯤꯈꯤꯕꯗꯨꯗ ꯃꯗꯨꯒꯤ ꯑꯣꯅꯔ ꯑꯃ ꯑꯣꯏꯅ ꯑꯩꯈꯣꯏꯁꯦ ꯑꯍꯟ ꯉꯥꯛꯇ ꯉꯥꯡꯉꯤ, ꯔꯤꯇꯥꯌꯔ ꯇꯧꯕꯒꯨꯝꯕ, ꯆꯍꯤ 50 ꯁꯨꯔꯒꯨꯝꯕ ꯅꯍꯥ ꯈꯔꯁꯨ ꯌꯥꯎꯁꯤ ꯗꯤꯁꯀꯁꯟꯁꯤꯗ꯫ After all, we have to pass on the baton to the younger generation ꯍꯥꯏꯗꯅ ꯑꯩꯈꯣꯏꯅ ꯅꯍꯥ ꯕ꯭ꯔꯥꯏꯠ ꯑꯣꯏꯔꯤꯕ ꯑꯗꯨꯒ ꯄ꯭ꯔꯣꯃꯤꯖꯤꯡ ꯑꯣꯏꯕ, ꯍꯧꯖꯤꯛ ꯍꯧꯖꯤꯛꯃꯛ ꯂꯣꯌꯔ ꯅꯠꯆꯗ꯭ꯔꯒꯁꯨ ꯄ꯭ꯔꯣꯃꯤꯖꯤꯡ ꯂꯤꯒꯦꯜ ꯃꯥꯏꯟ ꯑꯃ ꯑꯣꯏꯅ ꯐ꯭ꯔꯦꯁ ꯑꯣꯏꯅ ꯂꯩꯔꯤꯕ ꯄꯣꯠꯁꯤ ꯇꯧꯁꯤ ꯍꯥꯏꯗꯅ ꯑꯩꯈꯣꯏꯅ ꯃꯣꯏꯔꯥꯡꯊꯦꯝ ꯁꯤꯗꯥꯟꯁꯨ ꯑꯩꯈꯣꯏꯅ ꯀꯧꯁꯟꯖꯕꯅꯤ꯫ ꯑꯗꯨꯒ last but not the least, definitely Sorokhaibam Sadananda, ꯑꯩꯅ ꯈꯟꯖꯕꯗ ꯃꯌꯥꯝꯁꯨ ꯑꯗꯨꯝ ꯂꯣꯏꯅꯃꯛ ꯁꯛ ꯈꯪꯕꯤꯔꯕꯅꯤ꯫ ꯂꯤꯒꯦꯜ ꯑꯦꯗ ꯁꯔꯚꯤꯁꯦꯁ ꯑꯣꯊꯣꯔꯤꯇꯤꯒꯤ, ꯑꯩꯈꯣꯏꯒꯤ ꯃꯅꯤꯄꯨꯔ ꯂꯤꯒꯦꯜ ꯑꯦꯗ ꯁꯔꯚꯤꯁꯦꯁ ꯑꯣꯊꯣꯔꯤꯇꯤꯒꯤ ꯀꯩꯅꯣ ꯑꯣꯏꯕꯤꯔꯤꯁꯤ, ꯑꯦꯗꯤꯁꯅꯦꯜ ꯃꯦꯝꯕꯔ ꯁꯦꯀ꯭ꯔꯦꯇꯔꯤ ꯑꯣꯏꯅ ꯄꯨꯕꯤꯕꯅꯤ꯫ ꯑꯗꯨꯅ ꯑꯩꯈꯣꯏꯒꯤ ꯑꯣꯖꯥ ꯁꯣꯔꯣꯛꯈꯥꯏꯕꯝ ꯁꯗꯥꯅꯟꯗꯁꯨ ꯑꯦꯅꯤ ꯂꯤꯒꯦꯜ ꯑꯦꯗꯁ ꯗꯔꯀꯥꯔ ꯑꯣꯏꯕ ꯃꯤ ꯈꯨꯗꯤꯡꯃꯛꯅ ꯑꯩꯈꯣꯏ ꯈ꯭ꯋꯥꯏꯗꯒꯤ ꯍꯦꯟꯅ ꯃꯔꯨ ꯑꯣꯏꯕ ꯃꯤ ꯑꯃ ꯍꯥꯏꯇꯥꯔꯒꯗꯤ ꯃꯦꯝꯕꯔ ꯁꯦꯀ꯭ꯔꯦꯇꯔꯤꯗꯒꯤ ꯑꯩꯈꯣꯏ ꯁꯗꯥꯅꯟꯗꯅ ꯍꯦꯟꯅ ꯃꯔꯨ ꯑꯣꯏꯔꯤꯕꯅꯤ꯫ ꯑꯗꯨꯅ ꯁꯗꯥꯅꯟꯗꯕꯨꯁꯨ welcome ꯇꯧꯖꯔꯤ꯫ ꯑꯗꯨꯃꯛꯄꯨ, we started with a regret, but we are going to have a big asset now, and I'm going to announce it. General Himalaya, ꯑꯩꯈꯣꯏꯒꯤ ꯃꯅꯤꯄꯨꯔꯒꯤ first general in the Indian Army, ꯑꯩꯒꯤꯗꯤ ꯑꯩꯒꯤ ꯔꯤꯂꯦꯇꯤꯞ ꯑꯃꯁꯨꯅꯤ, ꯑꯩꯈꯣꯏꯒꯤ ꯑꯦꯜꯗꯔ ꯕ꯭ꯔꯗꯔꯅꯤ꯫ ꯃꯥꯅ ꯉꯁꯤ ꯑꯌꯨꯛ ꯐꯣꯟ ꯇꯧꯕꯤꯔꯛꯑꯒ, "ꯕꯥꯕ꯭ꯂꯨ, ꯅꯣꯏꯒꯤ ꯗ꯭ꯔꯛꯀꯤꯗꯣ ꯑꯩꯁꯨ ꯈꯔ ꯌꯥꯎꯅꯤꯡꯉꯤ" ꯍꯥꯏꯗꯅ ꯁꯦꯜꯐ ꯏꯟꯚꯥꯏꯠ ꯇꯧꯖꯔꯛꯄ ꯍꯥꯏꯇꯥꯔꯦ꯫ ꯑꯗꯨꯅ ꯑꯩꯈꯣꯏꯅ ꯑꯃꯨꯛꯇꯪ ꯋꯥꯔꯝꯂꯤ ꯃꯌꯥꯝ ꯑꯦꯄ꯭ꯂꯣꯁ ꯑꯃꯨꯛꯇꯪ ꯇꯧꯕꯤꯌꯨ꯫ Thank you very much for being a part of it. ꯇꯥꯃꯣ, ꯌꯥꯔꯒꯗꯤ ꯄꯦꯅꯦꯜ ꯑꯣꯏꯅ ꯉꯥꯏꯍꯥꯛꯇꯪ ꯂꯦꯡꯈꯠꯄꯤꯕ ꯌꯥꯒꯗ꯭ꯔꯥ? ꯀꯩꯅꯣꯁꯤꯡꯗꯣ, ꯑꯝꯇ ꯀꯩꯅꯣꯁꯤꯡꯗꯣ ꯂꯧꯊꯣꯛꯄꯤꯌꯨ꯫ ꯑꯩꯈꯣꯏ ꯀꯩꯅꯣꯗꯤ ꯁꯦꯝꯕ ꯉꯝꯖꯍꯧꯗ꯭ꯔꯦ, ꯑꯗꯨ please join us in the panel, sir. Retire ꯇꯧꯕꯤꯔꯕ ꯃꯇꯨꯡꯗ, ꯖꯦꯅꯔꯦꯜ ꯍꯦꯃꯥꯂꯩꯁꯦ, by the way, if you want to know more about General Himalay, please go to any bookshop. ꯑꯗꯨꯒ ꯍꯤꯃꯥꯂꯌꯟ ꯇꯥꯁꯛ ꯍꯥꯏꯗꯅ, How Village Boy from Manipur Become the First General in the Indian Army from the whole North East, ꯑꯗꯨꯒꯤ ꯋꯥꯔꯤꯗꯨ ꯌꯥꯝ ꯀꯨꯞꯅ, ꯆꯔꯥꯡꯄꯥꯠꯇ ꯇꯨꯔꯦꯟꯗ ꯀꯨꯝꯗꯨꯅ ꯁꯥꯟꯅꯕꯗꯒꯤꯅ ꯀꯥꯔꯒꯤꯜ ꯋꯥꯔ ꯀꯃꯥꯏꯅ ꯇꯧꯗꯅ ꯀꯃꯥꯟ ꯇꯧꯕꯤꯔꯨꯕ ꯍꯥꯏꯕꯗꯨꯒꯤ ꯋꯥꯔꯤꯗꯨ, ꯐꯨꯜ ꯁ꯭ꯇꯣꯔꯤꯗꯨ ꯁꯣꯏꯗꯅ ꯐꯪꯕꯤꯒꯅꯤ꯫ ꯑꯗꯨꯅ it's an added bonus to us. Retire ꯇꯧꯔ ꯃꯇꯨꯡꯗꯁꯨ he continues to write books. ꯑꯗꯨꯒ ꯃꯅꯤꯄꯨꯔ ꯌꯨꯅꯤꯚꯔꯁꯤꯇꯤꯗꯁꯨ ꯅꯦꯁꯅꯦꯜ ꯁꯦꯀ꯭ꯌꯨꯔꯤꯇꯤꯒꯤ ꯏꯁꯨꯁꯇ ꯌꯥꯝ ꯀꯟꯅ ꯑꯗꯨꯝ ꯑꯩꯈꯣꯏꯒꯤ ꯐꯦꯀꯜꯇꯤ, ꯚꯤꯖꯤꯇꯤꯡ ꯐꯦꯀꯜꯇꯤ ꯑꯣꯏꯅ ꯑꯗꯨꯝ ꯂꯩꯕꯤꯔꯤ꯫ ꯑꯃꯗꯤ ꯃꯥ ꯍꯧꯖꯤꯛ ꯍꯧꯖꯤꯛꯃꯛ, ꯇꯁꯦꯡꯅ ꯍꯥꯏꯔꯒꯗꯤ, ꯗ꯭ꯔꯛꯀꯤ ꯏꯁꯨꯁꯤꯗꯁꯨ ꯌꯥꯝꯅ ꯀ꯭ꯔꯤꯇꯤꯀꯦꯜ ꯑꯣꯏꯕ ꯚꯣꯏꯁ ꯑꯃ ꯑꯣꯏꯅ ꯏꯟꯗꯤꯌꯥꯒꯤ ꯅꯦꯁꯅꯦꯜ ꯁꯦꯀ꯭ꯌꯨꯔꯤꯇꯤꯗ ꯀꯃꯥꯏꯅ ꯃꯁꯤ ꯑꯦꯐꯦꯛ ꯇꯧꯔꯛꯄ ꯌꯥꯕ ꯍꯥꯏꯕꯅꯆꯤꯡꯕꯁꯤꯡ ꯑꯩꯈꯣꯏ ꯄ꯭ꯔꯥꯏꯚꯦꯠꯂꯤ ꯑꯗꯨꯝ ꯉꯥꯏꯍꯥꯛ ꯂꯩꯇꯅ ꯋꯥꯔꯤ ꯋꯥꯇꯥꯏ ꯁꯥꯟꯅꯖꯕꯅꯤ ꯏꯌꯥꯝꯕꯁꯤꯒ꯫ ꯑꯗꯨꯅ, but without much ado, ꯑꯩꯈꯣꯏꯒꯤ ꯏꯍꯥꯟ ꯍꯥꯟꯕꯗ ꯑꯩꯈꯣꯏ ꯑꯣꯖꯥ ꯁꯣꯔꯣꯛꯈꯥꯏꯕꯝ ꯁꯗꯥꯅꯟꯗꯗ, may I request, may I give the floor to him, and please feel free, ꯁꯤꯗꯒꯤ ꯑꯗꯨꯝ ꯉꯥꯡꯕꯤꯔꯁꯨ ꯌꯥꯏ, ꯄꯣꯗꯤꯌꯝꯒꯤ ꯃꯊꯛꯇꯒꯤ ꯉꯥꯡꯕꯤꯔꯁꯨ ꯌꯥꯏ꯫ ꯃꯔꯨꯑꯣꯏꯅ ꯚꯤꯛꯇꯤꯝ ꯀꯣꯝꯄꯦꯟꯁꯦꯁꯟ, ꯑꯗꯣ ꯚꯤꯛꯇꯤꯝꯒꯤ ꯀꯣꯝꯄꯦꯟꯁꯦꯁꯟꯒꯤ ꯃꯇꯥꯡꯗꯁꯨ ꯃꯅꯤꯄꯨꯔ ꯂꯤꯒꯦꯜ ꯁꯔꯚꯤꯁꯦꯁ ꯑꯣꯊꯣꯔꯤꯇꯤꯅ ꯑꯗꯨꯝ ꯇꯧꯕꯤꯔꯤ꯫ ꯑꯗꯨꯗ ꯅꯠꯇꯅ ꯂꯤꯒꯦꯜ ꯑꯦꯗꯁꯀꯤ ꯁ꯭ꯀꯤꯝ ꯃꯌꯥꯝꯒꯤ ꯃꯅꯨꯡꯗ ꯁ꯭ꯀꯤꯝ ꯅꯝꯕꯔ 8ꯁꯤ, ꯚꯤꯛꯇꯤꯝ ꯑꯣꯐ ꯗ꯭ꯔꯒ ꯑꯕ꯭ꯌꯨꯁꯁꯨ ꯂꯤꯒꯦꯜ ꯁꯔꯚꯤꯁꯦꯁ ꯄꯤꯕꯒꯤ ꯄ꯭ꯔꯣꯕꯤꯖꯟ ꯃꯌꯥꯝ ꯌꯥꯎꯕꯤꯕꯅꯤ꯫ ꯑꯗꯨꯅ ꯑꯩꯈꯣꯏꯅ ꯑꯣꯖꯥ ꯁꯗꯥꯅꯟꯗꯗꯒꯤ ꯈꯪꯖꯅꯤꯡꯉꯤꯁꯤ ꯃꯔꯨꯑꯣꯏꯅ ꯀꯗꯥꯏꯗꯒꯤ ꯀꯃꯥꯏꯅ ꯇꯧꯗꯅ ꯍꯧꯔꯛꯏꯅꯣ, ꯁꯣꯝ ꯅꯥꯀꯟꯗ ꯁꯨꯄ꯭ꯔꯤꯝ ꯀꯣꯔꯠꯅ ꯍꯌꯦꯡ ꯑꯣꯒꯁꯇ ꯚꯤꯛꯇꯤꯝ ꯍꯥꯏꯁꯦ ꯀꯅꯥꯅꯣ ꯍꯥꯏꯅ ꯈꯟꯅꯗꯣꯔꯤ꯫ ꯑꯗꯨꯕꯨ ꯍꯥꯟꯅ ꯁꯨꯄ꯭ꯔꯤꯝ ꯀꯣꯔꯠꯀꯤ ꯔꯨꯂꯤꯡ ꯈꯔꯗ already victim of drug abuse ꯍꯥꯏꯁꯦ ꯍꯧꯖꯤꯛ ꯁ꯭ꯀꯤꯝ ꯑꯃ ꯑꯣꯏꯅ ꯅꯦꯁꯅꯦꯜ ꯂꯤꯒꯦꯜ ꯁꯔꯚꯤꯁꯦꯁ ꯑꯣꯊꯣꯔꯤꯇꯤꯅ ꯑꯃꯗꯤ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯅ ꯃꯁꯤꯒꯤ ꯑꯗꯨꯝ ꯄꯤꯗꯨꯅ ꯂꯥꯛꯏ꯫ ꯃꯗꯨꯋꯥꯏꯒꯤ ꯑꯦꯔꯤꯌꯥꯗꯨꯗ ꯈꯤꯇꯪ ꯇꯥꯛꯄꯤꯔꯝꯕ ꯑꯃꯗꯤ, ꯑꯣꯐ ꯀꯣꯔꯁ, ꯑꯩꯈꯣꯏ ꯂꯦꯡꯁꯤꯟꯕꯤꯔꯤꯕ ꯃꯌꯥꯝꯁꯦ ꯁꯤꯗ ꯃꯜꯇꯤ ꯁ꯭ꯇꯦꯛ ꯍꯣꯜꯗꯔꯅꯤ, ꯑꯗꯨꯒ ꯌꯨꯖꯔ ꯃꯌꯥꯝ ꯑꯃꯁꯨ ꯌꯥꯎꯔꯤ, ꯌꯨꯖꯔꯒꯤ ꯐꯦꯃꯤꯂꯤ, ꯌꯨꯖꯔꯒ ꯌꯥꯝ ꯀ꯭ꯂꯣꯁꯂꯤ ꯋꯔꯛ ꯇꯧꯕ ꯑꯣꯔꯒꯅꯥꯏꯖꯦꯁꯟ ꯃꯌꯥꯝ ꯂꯩꯕꯅꯤꯅ, ꯃꯣꯏꯅ ꯀꯃꯥꯏꯅ ꯇꯧꯗꯅ ꯃꯅꯤꯄꯨꯔ ꯂꯤꯒꯦꯜ ꯁꯔꯚꯤꯁꯦꯁ ꯑꯣꯊꯣꯔꯤꯇꯤꯗ ꯗꯤꯐ꯭ꯔꯦꯟ ꯁꯔꯚꯤꯁꯦꯁ ꯑꯦꯛꯁꯦꯁ ꯇꯧꯕ ꯌꯥꯕꯒꯤ ꯃꯇꯥꯡꯗꯁꯨ ꯈꯤꯇꯪ ꯏꯂꯥꯕꯣꯔꯦꯠ ꯇꯧꯕꯤꯔꯝꯃꯒꯗꯤ ꯌꯥꯝ ꯅꯨꯡꯉꯥꯏꯖꯅꯤ꯫ ꯗꯥ ꯁꯗꯥꯅꯟꯗ, the floor is yours. ꯌꯥꯏ꯫ Thank you, moderator, sir, and a very good morning to all the respected panelists today and to all the participants before me. ꯑꯩꯉꯣꯟꯗ ꯉꯁꯤ ꯄꯤꯔꯤꯕ ꯇꯣꯄꯤꯛꯁꯦ under the theme, drug userꯁꯤꯡꯁꯦ whether they should be classified as victims or as criminals ꯍꯥꯏꯕꯅꯤ꯫ ꯑꯗꯨꯒꯤ ꯃꯈꯥꯗ ꯑꯩꯒꯤ ꯁꯕ ꯇꯣꯄꯤꯛ ꯑꯣꯏꯗꯣꯔꯤꯁꯦ ꯑꯩꯈꯣꯏꯒꯤ ꯅꯥꯜꯁꯥ, ꯅꯥꯜꯁꯥ ꯍꯥꯏꯗꯤ National Legal Service Authorities, Legal Services to the Victims of Drug Abuse and the Eradication of the Drug Menace Scheme 2015 ꯁꯤꯒꯤ ꯀꯟꯇꯦꯛꯁꯇ whether drug userꯁꯤꯡꯕꯨ victim ꯑꯣꯏꯅ ꯇ꯭ꯔꯤꯠ ꯇꯧꯒꯗ꯭ꯔꯥ ꯑꯣꯔ ꯃꯣꯏꯁꯦ ꯀ꯭ꯔꯤꯃꯤꯅꯦꯜ ꯑꯣꯏꯅ ꯇ꯭ꯔꯤꯠ ꯇꯧꯒꯗ꯭ꯔꯥ ꯍꯥꯏꯕꯒꯤ ꯃꯇꯥꯡꯗ ꯑꯩꯁꯨ ꯍꯥꯏꯐꯦꯠ ꯆꯥꯎꯔꯥꯛꯄ ꯈꯔ ꯊꯝꯖꯒꯦ, along with some of my arguments. ꯑꯩꯈꯣꯏꯒꯤ as per the scheme itself, ꯑꯩꯈꯣꯏꯒꯤ NALSA, Legal Services to the Victims of Drug Abuse, ꯃꯁꯥꯒꯤ ꯑꯗꯨꯝ ꯍꯥꯏꯖꯔꯦ, ꯁꯤꯒꯤ ꯁ꯭ꯀꯤꯝꯁꯤꯒꯤ ꯃꯇꯨꯡ ꯏꯟꯅꯗꯤ ꯑꯩꯈꯣꯏꯒꯤ ꯗ꯭ꯔꯒ ꯆꯥꯕ ꯃꯤꯁꯤꯡꯁꯦ victims of the victims ꯍꯥꯏꯅ ꯇ꯭ꯔꯤꯠ ꯇꯧꯒꯅꯤ ꯍꯥꯏꯕ ꯑꯩꯈꯣꯏ ꯑꯗꯨꯝ ꯏꯟꯐꯔꯦꯟꯁ ꯑꯃ ꯑꯗꯨꯝ ꯂꯧꯕ ꯌꯥꯔꯦ꯫ ꯇꯧꯕꯇꯕꯨ ꯉꯁꯤꯒꯤ ꯇꯣꯄꯤꯛꯁꯤꯒꯤ ꯑꯣꯏꯅꯅ ꯑꯩ ꯍꯥꯏꯐꯦꯠ ꯆꯥꯎꯔꯥꯛꯄ ꯑꯃ ꯄꯤꯖꯅꯤꯡꯕꯗ, ꯑꯍꯥꯟꯕꯃꯛꯇꯗ ꯑꯩꯈꯣꯏꯒꯤ ꯁꯦꯜꯐ ꯑꯦꯛꯁꯄ꯭ꯂꯦꯅꯦꯇꯔꯤ ꯋꯥꯔꯗꯁ ꯑꯣꯏꯔꯕ victims of the drug abuse ꯍꯥꯏꯕꯁꯤꯕꯨꯗꯤ ꯁꯦꯜꯐ ꯑꯦꯛꯁꯄ꯭ꯂꯦꯅꯦꯇꯔꯤ ꯑꯣꯏꯔꯦ꯫ ꯇꯧꯕꯇꯕꯨ ꯅꯥꯜꯁꯥ ꯍꯥꯏꯕ ꯋꯥꯍꯩ ꯑꯃ ꯌꯥꯎꯔꯤ, ꯂꯤꯒꯦꯜ ꯁꯔꯚꯤꯁ ꯍꯥꯏꯕ ꯋꯥꯍꯩ ꯑꯃ ꯌꯥꯎꯔꯤ꯫ ꯁꯤꯒꯤ ꯃꯇꯥꯡꯗ ꯑꯩ ꯍꯥꯏꯐꯦꯠꯇꯪ ꯏꯟ ꯀꯟꯇꯦꯛꯁꯇ ꯄꯨꯔꯛꯅꯕ ꯍꯥꯏꯐꯦꯠꯇꯪ ꯊꯝꯖꯒꯦ꯫ ꯑꯣꯚꯔꯑꯣꯜ ꯑꯩꯈꯣꯏꯒꯤ ꯀꯩꯅꯣꯒꯤ ꯀꯟꯁꯦꯞ, ꯑꯩꯈꯣꯏ ꯉꯁꯤꯒꯤ ꯗꯤꯁꯀꯁꯟꯁꯤꯒꯤ ꯃꯇꯨꯡ ꯏꯟꯅ, ꯉꯔꯥꯡꯒꯤ ꯉꯁꯥꯏꯒꯤ ꯔꯤꯀꯦꯄꯤꯆꯨꯂꯦꯠ ꯇꯧꯕꯗ ꯉꯔꯥꯡꯒꯤꯁꯨ ꯑꯩꯈꯣꯏꯒꯤ ꯄꯦꯅꯦꯂꯤꯁꯁꯤꯡꯅ ꯍꯥꯏꯕꯤꯔꯝꯕ ꯌꯥꯎꯏ꯫ ꯑꯩꯈꯣꯏꯒꯤ ꯗ꯭ꯔꯒꯀꯤ ꯏꯁꯨꯁꯦ ꯁ꯭ꯇꯦꯟ ꯑꯂꯣꯟ ꯑꯣꯏꯅ ꯌꯦꯡꯕ ꯌꯥꯔꯣꯏ, ꯏꯟꯗꯤꯄꯦꯟꯗꯦꯟ ꯑꯣꯏꯅ ꯌꯦꯡꯕ ꯌꯥꯔꯣꯏ, ꯑꯦꯁ ꯋꯦꯜ ꯑꯦꯁ ꯑꯩꯈꯣꯏꯒꯤ ꯁꯁꯇꯦꯅꯦꯕꯜ ꯗꯦꯕꯂꯞꯃꯦꯟ ꯒꯣꯜꯁꯤꯡꯁꯦ꯫ ꯑꯗꯨꯅ ꯑꯩꯈꯣꯏꯒꯤ ꯑꯦꯟ ꯒꯦꯝ, ꯑꯩꯈꯣꯏꯒꯤ ꯑꯦꯟ ꯒꯣꯜꯁꯦ ꯑꯩꯈꯣꯏꯒꯤ ꯖꯁꯇꯤꯁ ꯑꯣꯏꯒꯗꯕꯅꯤ ꯍꯥꯏꯔꯤ꯫ ꯑꯗꯨꯅ ꯆꯞ ꯃꯥꯟꯅꯅ ꯑꯩꯈꯣꯏꯒꯤ ꯑꯦꯕ꯭ꯔꯤ, ꯑꯩꯈꯣꯏꯒꯤ ꯗ꯭ꯔꯒꯀꯤ ꯏꯁꯨ ꯑꯣꯏꯔꯣ, ꯑꯦꯕ꯭ꯔꯤꯊꯤꯡ ꯑꯣꯏꯔꯣ, ꯑꯩꯈꯣꯏꯒꯤ ꯑꯦꯟ ꯒꯣꯜꯁꯦ ꯑꯗꯨꯝ ꯖꯁꯇꯤꯁ ꯑꯣꯏꯐꯝ ꯊꯣꯛꯏ꯫ ꯑꯦꯁ ꯋꯦꯜ ꯑꯦꯁ ꯑꯩꯈꯣꯏꯒꯤ ꯀꯟꯁꯇꯤꯇ꯭ꯌꯨꯁꯟ ꯑꯣꯐ ꯏꯟꯗꯤꯌꯥꯗ ꯄꯤꯔꯤꯕ ꯑꯩꯈꯣꯏꯒꯤ ꯄ꯭ꯔꯤꯑꯦꯝꯕꯜꯗ ꯌꯥꯎꯔꯤꯕ ꯑꯩꯈꯣꯏꯒꯤ ꯑꯦꯟ ꯒꯣꯜꯁꯦ ꯑꯩꯈꯣꯏ ꯖꯁꯇꯤꯁꯅꯤ꯫ Then as well as ꯑꯩꯈꯣꯏꯒꯤ ꯑꯦꯕ꯭ꯔꯤ ꯑꯗꯔ ꯏꯟꯁꯇꯤꯇ꯭ꯌꯨꯁꯟ ꯂꯩꯔꯤꯕ ꯑꯩꯈꯣꯏ ꯏꯟꯗꯤꯌꯥꯒꯤ ꯖꯨꯗꯤꯁꯤꯌꯔꯤ ꯑꯣꯏꯔꯣ, ꯑꯦꯛꯖꯤꯀ꯭ꯌꯨꯇꯤꯚ ꯑꯣꯏꯔꯣ, ꯑꯦꯁ ꯋꯦꯜ ꯑꯦꯁ ꯂꯦꯖꯤꯁꯂꯦꯆꯔ ꯑꯣꯏꯔꯣ, ꯑꯩꯈꯣꯏꯒꯤ end aim, objective of the establishment of all this institution is to accomplish justice ꯑꯣꯏꯕꯅꯤ꯫ ꯑꯗꯨꯅ ꯖꯁꯇꯤꯁ ꯑꯣꯏꯕꯅ ꯃꯔꯝ ꯑꯣꯏꯗꯨꯅ ꯑꯩꯈꯣꯏꯒꯤ National Legal Service Authority as well as this scheme itself, ꯅꯥꯜꯁꯥꯒꯤ scheme ꯏꯠꯁꯦꯜꯐ, ꯁꯤꯁꯨ ꯑꯦꯟ ꯒꯣꯜꯁꯦ ꯖꯁꯇꯤꯁ ꯄꯨꯔꯛꯄꯗꯨꯅꯤ꯫ ꯑꯗꯨꯒ ꯁꯕ ꯊꯤꯝ ꯑꯣꯏꯕꯅ ꯑꯩꯈꯣꯏꯒꯤ victims of the drug abuseꯇ ꯑꯩꯈꯣꯏꯒꯤ ꯂꯤꯒꯦꯜ ꯁꯔꯚꯤꯁꯦꯁ ꯄꯤꯕ, as well as eradication of the drug menaceꯇꯨꯅꯤ꯫ ꯇꯧꯕꯇꯕꯨ ꯑꯩꯈꯣꯏꯒꯤ ꯁꯝꯂꯞꯄ ꯑꯩꯈꯣꯏ ꯅꯥꯜꯁꯥꯒꯤ ꯕꯦꯛꯒ꯭ꯔꯥꯎꯟ ꯈꯔ ꯊꯝꯖꯒꯦ꯫ ꯑꯩꯈꯣꯏꯒꯤ ꯅꯦꯁꯅꯦꯜ ꯂꯤꯒꯦꯜ ꯁꯔꯚꯤꯁ ꯑꯣꯊꯣꯔꯤꯇꯤ ꯍꯥꯏꯕꯁꯤ statutory authority under the National Legal Services Authorities Actꯀꯤ ꯃꯈꯥꯗ ꯂꯤꯡꯈꯠꯈꯤꯕ ꯑꯣꯊꯣꯔꯤꯇꯤꯅꯤ꯫ ꯃꯣꯏꯒꯤ ꯊꯕꯛꯇꯤ ꯑꯦꯛꯁꯦꯁ ꯇꯨ ꯖꯁꯇꯤꯁ ꯄꯤꯕꯅꯦꯕ꯫ ꯑꯦꯛꯁꯦꯁ ꯇꯨ ꯖꯁꯇꯤꯁ, ꯑꯩꯈꯣꯏ ꯖꯁꯇꯤꯁ ꯍꯥꯏꯕ ꯋꯥꯔꯗꯁꯦ ꯑꯃꯨꯛꯀꯁꯨ ꯂꯥꯛꯑꯦꯕ꯫ ꯖꯁꯇꯤꯁꯁꯦ ꯂꯥꯛꯄꯁꯦ ꯑꯩꯈꯣꯏꯒꯤ ꯀꯟꯁꯇꯤꯇ꯭ꯌꯨꯁꯟꯗ ꯄꯤꯔꯤꯁꯦ ꯑꯦꯟ ꯒꯣꯜꯅ ꯖꯁꯇꯤꯁ ꯑꯣꯏꯔꯦ꯫ ꯇꯧꯕꯇꯕꯨ ꯑꯩꯈꯣꯏꯒꯤ ꯀꯟꯁꯇꯤꯇ꯭ꯌꯨꯁꯟ ꯑꯥꯔꯇꯤꯀꯜ 39Aꯗ ꯄꯤꯔꯤꯁꯦ ꯀꯩ ꯍꯥꯏꯒꯦꯗ, ꯑꯩꯈꯣꯏꯒꯤ ꯏꯟꯗꯤꯌꯟ ꯑꯦꯕ꯭ꯔꯤ ꯏꯟꯁꯇꯤꯇ꯭ꯌꯨꯁꯟ, ꯏꯟꯗꯤꯌꯥꯒꯤ ꯁꯣꯁꯥꯏꯇꯤꯁꯤꯅ ꯑꯩꯈꯣꯏꯒꯤ ꯂꯤꯒꯦꯜ ꯁꯤꯁꯇꯦꯝꯁꯦ ꯀꯃꯥꯏꯅ ꯇꯧꯒꯅꯤ ꯍꯥꯏꯕꯗ, it should promote justice on the basis of equal opportunity ꯍꯥꯏꯕꯅꯦꯕ꯫ ꯑꯩꯈꯣꯏ ꯏꯀ꯭ꯋꯦꯜ ꯑꯣꯄꯣꯔꯆꯨꯅꯤꯇꯤ ꯑꯃ ꯂꯩꯕ ꯇꯥꯏꯌꯦꯕ꯫ ꯇꯧꯕꯇꯕꯨ ꯏꯀ꯭ꯋꯦꯜ ꯑꯣꯄꯣꯔꯆꯨꯅꯤꯇꯤꯁꯦ ꯀꯔꯝ ꯀꯥꯟꯗ ꯂꯩꯒꯅꯤ? ꯑꯩꯈꯣꯏꯒꯤ ꯚꯜꯅꯔꯦꯕꯜ ꯑꯣꯏꯕ, ꯃꯥꯔꯖꯤꯅꯦꯂꯥꯏꯁ ꯑꯣꯏꯕ, ꯑꯩꯈꯣꯏꯒꯤ ꯗꯤꯁꯑꯦꯗꯚꯥꯟꯇꯦꯖꯦꯁꯇ ꯂꯩꯕ ꯄꯤꯄꯜꯁꯤꯡꯁꯤꯕꯨ ꯗꯃꯛꯇ ꯆꯞ ꯃꯥꯟꯅꯕ ꯑꯣꯄꯣꯔꯆꯨꯅꯤꯇꯤ ꯄꯤꯕ ꯑꯃ ꯇꯥꯏꯌꯦꯕ꯫ That means securing equal means of opportunityꯅꯦꯕ꯫ That securing equal opportunity ꯍꯥꯏꯕꯁꯤꯅꯦꯕ ꯑꯩꯈꯣꯏ ꯑꯦꯛꯁꯦꯁ ꯇꯨ ꯖꯁꯇꯤꯁ ꯑꯣꯏꯗꯣꯏꯁꯦ꯫ ꯑꯗꯨꯅ ꯆꯞ ꯃꯥꯟꯅꯗ꯭ꯔꯕ ꯑꯩꯈꯣꯏ ꯚꯜꯅꯔꯦꯕꯜ ꯑꯣꯏꯕꯁꯤꯡꯁꯤꯗ ꯀꯃꯥꯏꯅ ꯏꯀ꯭ꯋꯦꯜ ꯑꯣꯄꯣꯔꯆꯨꯅꯤꯇꯤ ꯄꯤꯕꯒꯤ ꯃꯇꯥꯡꯁꯤꯗꯅꯦꯕ ꯑꯩꯈꯣꯏꯒꯤ ꯐ꯭ꯔꯤ ꯂꯤꯒꯦꯜ ꯑꯦꯗ ꯑꯦꯟ ꯁꯔꯚꯤꯁꯦꯁꯀꯤ ꯃꯇꯥꯡ ꯂꯥꯛꯏꯁꯦ꯫ ꯑꯩꯈꯣꯏ ꯑꯦꯛꯁꯦꯁ ꯇꯨ ꯖꯁꯇꯤꯁ, ꯍꯥꯏꯗꯤ ꯃꯥꯟꯅꯗ꯭ꯔꯕ ꯃꯤꯁꯤꯡꯗ ꯀꯃꯥꯏꯅ ꯄꯩꯁꯥ ꯄꯥꯏꯕ ꯃꯤ ꯑꯃ, ꯁꯣꯁꯤꯌꯦꯜꯂꯤ ꯑꯦꯗꯚꯥꯟꯇꯦꯖ ꯑꯣꯏꯕ ꯃꯤ ꯑꯃꯒꯤ ꯊꯥꯛꯇ ꯆꯞ ꯃꯥꯟꯅꯅ ꯃꯣꯏꯁꯦ ꯀꯃꯥꯏꯅ ꯄꯨꯔꯛꯀꯅꯤ, ꯃꯣꯏꯁꯦ ꯑꯣꯄꯣꯔꯆꯨꯅꯤꯇꯤꯁꯦ ꯀꯃꯥꯏꯅ ꯁꯦꯝ ꯄꯤꯅꯤ ꯍꯥꯏ ꯇꯥꯔꯒꯗꯤ ꯑꯩꯈꯣꯏꯒꯤ ꯐ꯭ꯔꯤ ꯂꯤꯒꯦꯜ ꯑꯦꯗ ꯑꯦꯟ ꯁꯔꯚꯤꯁ ꯍꯥꯏꯕꯁꯦ ꯑꯩꯈꯣꯏꯒꯤ ꯁꯤꯒꯤ ꯀꯟꯁꯦꯞꯁꯦ ꯆꯪꯉꯛꯄꯅꯦꯕ꯫ ꯁꯤꯒꯤ ꯃꯇꯨꯡ ꯏꯟꯅ ꯑꯩꯈꯣꯏꯒꯤ ꯂꯤꯒꯦꯜ ꯁꯔꯚꯤꯁ ꯑꯣꯊꯣꯔꯤꯇꯤꯁ ꯑꯦꯛꯁꯦ 1987ꯗ ꯂꯥꯛꯑꯦ꯫ ꯑꯦꯀꯣꯔꯗꯤꯡꯂꯤ ꯑꯩꯈꯣꯏꯒꯤ ꯃꯈꯥꯗ ꯅꯦꯁꯅꯦꯜ ꯂꯤꯒꯦꯜ ꯁꯔꯚꯤꯁ ꯑꯣꯊꯣꯔꯤꯇꯤ ꯂꯩꯔꯦ꯫ ꯅꯦꯁꯅꯦꯜ ꯂꯦꯚꯦꯜꯗ ꯑꯩꯈꯣꯏꯒꯤ ꯆꯤꯐ ꯖꯁꯇꯤꯁ ꯑꯣꯐ ꯏꯟꯗꯤꯌꯥꯅ ꯄꯦꯇ꯭ꯔꯣꯟ ꯑꯣꯏꯔꯒ, as well as senior most judge of the Supreme Court. Then state ꯂꯦꯚꯦꯜꯗꯁꯨ ꯑꯩꯈꯣꯏꯒꯤ Chief Justice of the High Court, then senior judges of the Supreme Court as well, senior judges of the High Court as well, ꯑꯗꯒꯤ ꯑꯩꯈꯣꯏꯒꯤ ꯃꯈꯥꯒꯤ ꯖꯨꯗꯤꯁꯤꯌꯔꯤꯒꯤ ꯖꯨꯗꯤꯁꯤꯌꯦꯜ ꯑꯣꯐꯤꯁꯔꯁ ꯃꯌꯥꯝ ꯑꯃꯅ ꯃꯦꯟ ꯇꯧꯔꯒ ꯂꯩꯕ ꯏꯟꯁꯇꯤꯇ꯭ꯌꯨꯁꯟ ꯑꯃꯅꯦꯕ꯫ ꯑꯗꯨꯅ ꯇꯧꯕꯇꯕꯨ ꯑꯩꯈꯣꯏꯒꯤ legal services, free legal aid and services ꯍꯥꯏꯕꯗꯤ ꯑꯦꯛꯁꯦꯁ ꯇꯨ ꯖꯁꯇꯤꯁ ꯄꯤꯕꯁꯤꯅ ꯆꯦꯗꯗꯪ ꯏꯔꯒ ꯌꯥꯔꯕ ꯍꯥꯏꯕꯗ ꯌꯥꯔꯛꯇꯦꯕ꯫ ꯌꯥꯗꯕꯩ ꯃꯔꯝꯁꯤꯡꯗꯤ ꯑꯩꯈꯣꯏꯅ ꯂꯩꯔꯤꯕ, ꯑꯩꯈꯣꯏꯅ ꯈꯟꯅꯔꯤꯕꯁꯤꯗꯤ ꯚꯜꯅꯔꯦꯕꯜ ꯑꯣꯏꯕ, ꯃꯥꯔꯖꯤꯅꯦꯂꯥꯏꯁ ꯑꯣꯏꯕ ꯃꯤꯁꯤꯡꯅꯦꯕ꯫ ꯑꯗ ꯃꯣꯏꯗ ꯆꯦꯗꯗꯪ ꯑꯩꯈꯣꯏꯒꯤ ꯐ꯭ꯔꯤ ꯂꯤꯒꯦꯜ ꯁꯔꯚꯤꯁ ꯅꯣꯏꯁꯦ ꯐꯪꯒꯅꯤ ꯍꯥꯏꯕꯅ ꯌꯥꯗꯦꯕ꯫ ꯀꯩꯒꯤꯅꯣꯗꯤ we are talking about those people who are not aware of their own rights. ꯃꯣꯏꯒꯤ ꯔꯥꯏꯠꯁꯦ ꯚꯥꯏꯑꯣꯂꯦꯠ ꯇꯧꯔꯦꯗꯤ ꯀꯔꯥꯏ ꯂꯥꯏꯗꯅ ꯀꯣꯔꯠꯇ ꯆꯠꯅꯤꯁꯤꯕꯨꯗꯤ ꯂꯥꯏꯗꯅ ꯃꯣꯏꯒꯤ ꯔꯥꯏꯠ ꯂꯩꯐꯥꯎꯗ ꯈꯪꯗꯕꯁꯤꯡ ꯉꯥꯛꯇꯅꯦꯕ꯫ ꯑꯗꯨꯅ ꯃꯣꯏꯁꯦ ꯍꯥꯟꯅ ꯑꯦꯋꯦꯔꯅꯦꯁ ꯄꯤꯕ ꯗꯔꯀꯥꯔ ꯑꯣꯏꯌꯦꯕ, ꯃꯣꯏꯒꯤ ꯔꯥꯏꯠꯁ ꯂꯩ ꯈꯣꯠꯂꯦ ꯍꯥꯏꯕꯁꯦ꯫ After that only they will come to know that their rights have been violated and they can go to the proper forums for redressal of their violation of their rights, for their entitlements as well. ꯑꯗꯨꯅ ꯁꯤꯒꯤ ꯀꯟꯇꯦꯛꯁꯤꯒꯤ ꯃꯈꯥꯗꯅꯤ ꯑꯩꯈꯣꯏꯒꯤ ꯅꯥꯜꯁꯥ, Legal Services to the Victims of Drug Abuse in the Eradication of Drug Menace Scheme 2015ꯅ ꯂꯥꯛꯇꯣꯔꯤꯁꯦ꯫ ꯀꯩꯒꯤꯅꯣꯗꯤ ꯁꯝꯂꯞꯅ ꯆꯞ ꯃꯥꯟꯅꯩ, ꯑꯦꯋꯦꯔꯅꯦꯁ ꯄꯤꯕꯅꯤ꯫ ꯀꯔꯝꯕ ꯑꯦꯋꯦꯔꯅꯦꯁꯅꯣ ꯄꯤꯗꯔꯤꯁꯦ? ꯑꯩꯈꯣꯏꯒꯤ ꯂꯩꯔꯤꯕ laws, policy, schemes, everything under ꯏꯟꯗꯤꯌꯥꯒꯤ ꯃꯈꯥꯗ ꯂꯩꯔꯤꯕ ꯗ꯭ꯔꯒꯀꯤ ꯃꯇꯥꯡꯗ, as well as harmful effects of the drugs uses, ꯁꯤꯒꯤ ꯃꯇꯥꯡꯗ, ꯑꯗꯒꯤ ꯃꯣꯏꯁꯦ ꯗ꯭ꯔꯒ ꯆꯥꯔꯕꯁꯤꯡꯁꯦ ꯃꯣꯏꯁꯦ ꯚꯤꯛꯇꯤꯝꯅꯤ, ꯚꯤꯛꯇꯤꯝꯒꯤꯗꯃꯛꯇ ꯃꯣꯏꯒꯤ ꯔꯥꯏꯠꯁ ꯑꯦꯟ ꯑꯦꯟꯇꯥꯏꯇꯜꯃꯦꯟꯁꯦ ꯃꯥꯡꯗ ꯌꯥꯗꯦ, ꯁꯤꯒꯤ ꯃꯇꯥꯡꯗ ꯑꯦꯋꯦꯔꯅꯦꯁ ꯄꯤꯕ ꯑꯃ, ꯃꯦꯖꯔ ꯑꯃ꯫ ꯁꯦꯀꯦꯟ ꯑꯣꯐ ꯑꯣꯜ, ꯃꯣꯏꯁꯦ ꯄꯤꯔꯦ, ꯐꯔꯦ, then ꯑꯩꯈꯣꯏꯒꯤ ꯚꯤꯛꯇꯤꯝ ꯑꯣꯏꯔꯤꯁꯤꯡꯁꯤꯗꯒꯤ ꯂꯤꯒꯦꯜ ꯁꯔꯚꯤꯁꯦꯁ ꯄꯤꯕ, ꯍꯥꯏꯗꯤ ꯃꯣꯏꯗ ꯀꯔꯤ, ꯃꯣꯏꯒꯤ ꯍꯛ ꯃꯥꯡꯍꯟꯗꯅꯕ, ꯃꯣꯏꯒꯤ ꯔꯥꯏꯠꯁ ꯃꯌꯥꯝꯗꯣ ꯀꯔꯤꯅꯣ, ꯃꯣꯏ ꯑꯦꯟꯇꯥꯏꯇꯜꯃꯦꯟꯗꯣ ꯀꯩꯅꯣ, ꯑꯗꯩ ꯃꯣꯏꯒꯤ ꯔꯥꯏꯠꯁ ꯃꯌꯥꯝꯁꯦ ꯚꯥꯏꯑꯣꯂꯦꯠ ꯇꯧꯔ ꯇꯥꯔꯗꯤ ꯀꯃꯥꯏꯅ ꯇꯧꯅꯤ, ꯀꯔꯤ ꯁꯔꯚꯤꯁ ꯄꯤꯅꯤ ꯍꯥꯏꯕꯗꯨ ꯄꯤꯕꯅꯦꯕ꯫ ꯑꯗꯨꯅ ꯐꯥꯔꯁ ꯑꯣꯐ ꯑꯣꯜ ꯑꯦꯋꯦꯔꯅꯦꯁ ꯄꯤꯕ ꯑꯃ, then ꯑꯩꯈꯣꯏ ꯑꯣꯕꯖꯦꯛꯇꯤꯞ ꯑꯣꯏꯕ ꯔꯦꯁꯄꯣꯟꯁ ꯑꯃ ꯄꯤꯕ ꯑꯃ꯫ ꯁꯥꯒꯠꯄ ꯑꯃ ꯍꯥꯏꯇꯥꯔꯦ꯫ ꯑꯗꯨꯅ ꯁꯤꯒꯤ ꯇꯧꯅꯕ ꯍꯥꯏꯔꯒꯗꯤ ꯑꯩꯈꯣꯏꯒꯤ ꯁ꯭ꯀꯤꯝꯁꯤꯒꯤ ꯕꯦꯁꯤꯛ ꯑꯦꯝꯁꯦ ꯑꯅꯤꯅꯦ꯫ ꯑꯦꯝꯁꯤꯅ ꯑꯅꯤ ꯂꯩꯔꯦ꯫ ꯁꯤ ꯇꯧꯅꯕ ꯑꯦꯝꯁꯤꯕꯨ ꯄꯥꯡꯊꯣꯛꯅꯕ ꯇꯧꯗꯣꯏꯁꯦ ꯃꯤꯟꯁ ꯑꯅꯤꯅꯦ ꯇꯧꯔꯤꯁꯦ꯫ ꯑꯍꯥꯟꯕꯗ ꯉꯁꯤꯒꯤ ꯀꯟꯁꯜꯇꯦꯁꯟ ꯃꯤꯠ, ꯁ꯭ꯇꯦꯛꯍꯣꯜꯗꯔꯁ ꯃꯌꯥꯝꯒꯤ ꯄꯨꯔꯛꯏꯕ ꯁꯨꯃꯥꯏꯅ ꯁꯤꯡꯒꯜ ꯄ꯭ꯂꯦꯠꯐꯣꯔꯝ ꯑꯃꯗ ꯆꯞ ꯃꯥꯟꯅꯅ ꯁꯤ ꯁ꯭ꯀꯤꯝꯁꯤꯅꯁꯨ ꯄꯨꯔꯛꯅꯕ ꯍꯣꯠꯅꯩꯌꯦꯕ꯫ ꯑꯣꯜ ꯁ꯭ꯇꯦꯛꯍꯣꯜꯗꯔꯁ, ꯒꯚꯔꯟꯃꯦꯟ ꯑꯦꯖꯦꯟꯁꯤꯁ ꯑꯣꯏꯔꯣ, ꯖꯨꯗꯤꯁꯤꯌꯔꯤ ꯑꯣꯏꯔꯣ, ꯑꯦꯛꯖꯤꯀ꯭ꯌꯨꯇꯤꯚ ꯑꯣꯏꯔꯣ, ꯑꯦꯁ ꯋꯦꯜ ꯑꯦꯁ ꯑꯩꯈꯣꯏꯒꯤ ꯀꯝꯃ꯭ꯌꯨꯅꯤꯇꯤ ꯃꯦꯝꯕꯔꯁꯤꯡ, ꯑꯦꯁ ꯋꯦꯜ ꯑꯦꯁ ꯑꯩꯈꯣꯏ NGOꯁꯤꯡ, ꯑꯩꯈꯣꯏ ꯃꯣꯏꯒꯤ ꯗ꯭ꯔꯒꯀꯤ ꯐꯤꯜꯗ ꯀꯟꯇꯤꯅ꯭ꯌꯨꯁꯂꯤ ꯋꯥꯔꯛ ꯇꯧꯔꯕꯁꯤꯡꯁꯦ ꯁꯤꯡꯒꯜ ꯄ꯭ꯂꯦꯠꯐꯣꯔꯝ ꯑꯃꯗ ꯄꯨꯔꯛꯑꯒ ꯌꯨꯅꯤꯐꯣꯔꯝꯂꯤ ꯑꯣꯏꯅ ꯋꯥꯔꯛ ꯇꯧꯃꯤꯟꯅꯕ ꯍꯥꯏꯇꯥꯔꯦ, ꯏꯔꯥꯗꯤꯀꯦꯁꯟ ꯑꯣꯐ the drug ꯃꯦꯅꯥꯁꯀꯤ ꯃꯇꯥꯡꯗ꯫ ꯑꯗꯨꯒ ꯁꯤꯒꯤꯁꯤꯗ ꯀꯃꯥꯏꯅ ꯇꯧꯅꯤ ꯍꯥꯏꯔꯒꯗꯤ, ꯑꯇꯣꯞꯄ ꯑꯃꯅ ꯑꯩꯈꯣꯏꯒꯤ ꯁ꯭ꯇꯦꯛꯍꯣꯜꯗꯔꯁ ꯏꯟꯚꯣꯜꯚ ꯇꯧꯕꯗ ꯂꯣꯀꯦꯜ ꯑꯣꯊꯣꯔꯤꯇꯤꯁ, ꯚꯤꯂꯦꯖ ꯑꯣꯊꯣꯔꯤꯇꯤꯁ ꯑꯣꯏꯕ ꯌꯥꯏ, ꯑꯩꯈꯣꯏꯒꯤ ꯂꯣꯀꯦꯜ ꯀ꯭ꯂꯕꯁ ꯑꯣꯏꯕ ꯌꯥꯏ, ꯑꯩꯈꯣꯏꯒꯤ ꯏꯚꯟ ꯄꯟꯆꯥꯌꯇꯤ ꯔꯥꯖ ꯏꯟꯁꯇꯤꯇ꯭ꯌꯨꯁꯟꯁ ꯑꯣꯏꯕ ꯌꯥꯏ, then ꯚꯤꯂꯦꯖꯀꯤ ꯈꯨꯟꯒꯤ ꯆꯤꯐ ꯑꯣꯏꯕ ꯌꯥꯏ꯫ ꯁꯤ ꯃꯌꯥꯝꯁꯦ ꯏꯟꯚꯣꯜꯚ ꯇꯧꯔꯒ under one proper legal apparatus ꯑꯃꯒꯤ ꯃꯈꯥꯗ ꯋꯥꯔꯛ ꯇꯧꯃꯤꯟꯅꯕ ꯍꯥꯏꯕꯅꯦꯕ꯫ ꯁꯤꯒꯤ ꯄ꯭ꯂꯦꯠꯐꯣꯔꯝ ꯑꯃ ꯄꯨꯔꯛꯏꯁꯦ꯫ ꯑꯗꯨꯅꯤ ꯕꯦꯁꯤꯀꯦꯂꯤ ꯁꯤ ꯁ꯭ꯀꯤꯝꯁꯤꯅ ꯍꯥꯏꯔꯤꯁꯦ꯫ ꯑꯗꯨꯒ ꯁꯤ ꯁ꯭ꯀꯤꯝꯁꯤꯃꯤ ꯏꯝꯄ꯭ꯂꯤꯃꯦꯟ ꯇꯧꯅꯕ ꯍꯣꯠꯅꯕꯗ ꯑꯩꯈꯣꯏꯒꯤ ꯀꯩꯅꯣ, ꯃꯔꯨꯑꯣꯏꯕ ꯀꯩꯅꯣ ꯑꯃ ꯂꯩ, ꯑꯦꯖꯦꯟꯁꯤ ꯑꯃ ꯂꯩ, ꯑꯩꯈꯣꯏꯒꯤ ꯁ꯭ꯄꯦꯁꯤꯌꯦꯜ ꯌꯨꯅꯤꯠ ꯍꯥꯏꯅ꯫ ꯁꯤꯒꯤ ꯁ꯭ꯄꯦꯁꯤꯌꯦꯜ ꯌꯨꯅꯤꯠ ꯍꯥꯏꯔꯤꯁꯤꯅ ꯑꯩꯈꯣꯏꯒꯤ ꯑꯣꯜ ꯁ꯭ꯇꯦꯛꯍꯣꯜꯗꯔꯁ ꯃꯌꯥꯝꯁꯦ ꯄꯨꯔꯛꯑꯒ ꯀꯟꯁꯇꯤꯇ꯭ꯌꯨꯠ ꯇꯧꯒꯗꯕ ꯌꯨꯅꯤꯠ ꯑꯃꯅꯦ꯫ ꯃꯅꯤꯄꯨꯔꯒꯤ ꯑꯣꯏꯅ ꯑꯣꯜ ꯗꯤꯁꯇ꯭ꯔꯤꯛꯇ ꯁꯦꯝꯃꯦ ꯍꯟꯗꯛ꯫ ꯑꯗꯨꯅ ꯁꯤꯒꯤ ꯌꯨꯅꯤꯠꯁꯤꯗ ꯀꯅꯥ ꯀꯅꯥ ꯌꯥꯎꯏ ꯍꯥꯏꯕꯗ ꯑꯩꯈꯣꯏꯒꯤ ꯖꯨꯗꯤꯁꯤꯌꯦꯜ ꯃꯦꯖꯤꯁꯇ꯭ꯔꯦꯠ ꯐꯥꯔꯁ ꯀ꯭ꯂꯥꯁ ꯑꯃ ꯌꯥꯎꯔꯅꯤ, ꯑꯗꯒꯤ Additional SP Law and Order ꯑꯩꯈꯣꯏꯒꯤ ꯀꯟꯁꯔꯟ ꯗꯤꯁꯇ꯭ꯔꯤꯛꯇꯨꯒꯤ ꯑꯣꯏꯔꯅꯤ꯫ Then ꯑꯩꯈꯣꯏꯒꯤ ꯀꯟꯁꯔꯟ CMOꯗꯨꯅ ꯁꯤꯅꯤꯌꯔ ꯃꯦꯗꯤꯀꯦꯜ ꯑꯣꯐꯤꯁꯔ ꯑꯃ ꯅꯣꯃꯤꯅꯦꯠ ꯇꯧꯔꯦ꯫ Then ꯑꯩꯈꯣꯏꯒꯤ ꯌꯪ ꯂꯣꯌꯔꯁ ꯈꯔ ꯌꯥꯎꯔꯦ꯫ Then NGO ꯔꯤꯄ꯭ꯔꯖꯦꯟꯇꯦꯇꯤꯞ ꯌꯥꯎꯔꯦ꯫ ꯑꯩꯈꯣꯏꯒꯤ ꯂꯤꯒꯦꯜ ꯁꯔꯚꯤꯁꯦꯁ ꯏꯟꯁꯇꯤꯇ꯭ꯌꯨꯁꯟꯒꯤ ꯁꯥꯏꯠꯇꯒꯤ ꯑꯩꯈꯣꯏꯒꯤ ꯄꯔꯥ ꯂꯤꯒꯦꯜ ꯚꯣꯂꯨꯟꯇꯤꯌꯔꯁ ꯌꯥꯎꯔꯅꯤ, as well as any social activities who are, ꯍꯥꯏꯗꯤ ꯌꯥꯝ ꯀꯨꯏꯅ, ꯃꯇꯝ ꯀꯨꯏꯅ ꯌꯥꯝꯅ ꯑꯦꯛꯁꯄꯔꯠ ꯑꯣꯏꯅ ꯋꯥꯔꯛ ꯇꯧꯔꯕ ꯐꯤꯜꯁꯤꯗ ꯁꯤꯃꯁꯦ ꯌꯥꯎꯔꯦ꯫ ꯑꯦꯀꯣꯔꯗꯤꯡꯂꯤ ꯁꯤꯒꯤ ꯌꯨꯅꯤꯠꯁꯤꯅ ꯀꯟꯚꯦꯅꯔꯁꯦ ꯀꯅꯥ ꯑꯣꯏꯒꯦꯗ ꯑꯩꯈꯣꯏꯒꯤ ꯗꯤꯁꯇ꯭ꯔꯤꯛ ꯂꯤꯒꯦꯜ ꯁꯔꯚꯤꯁ ꯑꯣꯊꯣꯔꯤꯇꯤꯒꯤ ꯁꯦꯀ꯭ꯔꯦꯇꯔꯤ, ꯑꯩꯈꯣꯏꯒꯤ ꯆꯤꯐ ꯖꯨꯗꯤꯁꯤꯌꯦꯜ ꯃꯦꯖꯤꯁꯇ꯭ꯔꯦꯠꯀꯤ ꯔꯦꯡ ꯑꯣꯏꯕ ꯖꯨꯗꯤꯁꯤꯌꯦꯜ ꯑꯣꯐꯤꯁꯔꯁꯤꯅ ꯑꯣꯏ꯫ ꯑꯗꯨꯅ ꯑꯦꯀꯣꯔꯗꯤꯡꯂꯤ ꯍꯟꯗꯛꯀꯤ ꯁꯦꯝꯃꯛꯄꯒꯤ ꯃꯇꯨꯡ ꯏꯟꯅ, ꯁ꯭ꯄꯦꯁꯤꯌꯦꯜ ꯌꯨꯅꯤꯠꯁꯦ ꯁꯦꯝꯃꯛꯄꯒꯤ ꯃꯇꯨꯡ ꯏꯟꯅ ꯑꯩꯈꯣꯏꯒꯤ ꯈꯔ ꯈꯔ ꯄꯥꯡꯊꯣꯛꯄ ꯑꯩꯈꯣꯏꯒꯤ ꯍꯧꯗꯤ ꯍꯧꯔꯦ, ꯑꯦꯋꯦꯔꯅꯦꯁ ꯄꯤꯕ ꯈꯣꯠꯄ꯫ ꯑꯗꯨꯒ ꯁ꯭ꯄꯦꯁꯤꯌꯦꯜ ꯌꯨꯅꯤꯠꯁꯤꯒꯤ ꯃꯈꯥꯗ ꯑꯩꯈꯣꯏ ꯉꯁꯥꯏꯒꯤ ꯑꯦꯋꯦꯔꯅꯦꯁ ꯄꯤꯕ ꯈꯣꯠꯄꯁꯦ ꯁꯤ ꯂꯣꯏ ꯂꯥꯛꯇꯣꯏꯅꯦꯕ꯫ ꯑꯦꯋꯦꯔꯅꯦꯁꯁꯦ ꯀꯅꯥ ꯀꯅꯥꯗ ꯄꯤꯅꯤ? ꯐꯣꯔ ꯑꯦꯛꯖꯥꯝꯄꯜ, ꯕꯦꯁꯤꯀꯦꯂꯤ ꯃꯣꯏꯅ ꯍꯥꯏꯁꯦ ꯚꯜꯅꯔꯦꯕꯜ ꯑꯦꯔꯤꯌꯥꯁꯇ ꯍꯥꯟꯅ ꯇꯥꯔꯒꯦꯠ ꯇꯧ ꯍꯥꯏ, ꯑꯉꯥꯡꯁꯤꯡ, ꯁ꯭ꯀꯨꯜ ꯀꯣꯂꯦꯖꯦꯁ ꯃꯌꯥꯝꯁꯤꯡꯗ꯫ ꯁ꯭ꯀꯨꯜ ꯀꯣꯂꯦꯖꯦꯁꯁꯤꯡꯗ ꯄꯥꯛꯇꯛꯅꯅ ꯄꯤꯕꯒꯤꯁꯨ ꯌꯥꯏ, ꯑꯗꯨꯒ ꯑꯃꯅ ꯑꯩꯈꯣꯏ ꯚꯜꯅꯔꯦꯕꯜ ꯈꯟꯗꯣꯛꯄ ꯍꯥꯏꯇꯥꯔꯦ, ꯀꯔꯝꯕ ꯁ꯭ꯀꯨꯜ ꯀꯣꯂꯦꯖꯦꯁꯁꯤꯡꯗ ꯍꯥꯟꯅ ꯄꯤꯅꯤ꯫ ꯍꯥꯏꯗꯤ ꯗ꯭ꯔꯒ ꯌꯨꯁꯀꯤꯗ ꯉꯔꯥꯡꯁꯨ ꯐꯖꯅ ꯍꯥꯏꯕꯤꯈꯤ, ꯑꯗꯨꯝ ꯑꯩ ꯍꯥꯏꯐꯦꯠ ꯇꯥꯖꯍꯧꯕꯗ, ꯑꯩꯈꯣꯏꯒꯤ ꯁ꯭ꯀꯨꯜꯗꯒꯤ ꯍꯧꯔꯛꯏ ꯆꯥꯕ ꯈꯣꯠꯄ ꯍꯥꯏꯁꯦ ꯄꯤꯌꯔ ꯄ꯭ꯔꯦꯁꯔ ꯑꯣꯏꯕ ꯌꯥꯏ, ꯑꯣꯔ ꯃꯥꯒꯤ ꯑꯦꯅꯤꯊꯤꯡ ꯑꯗꯔ ꯔꯤꯖꯟ ꯑꯣꯏꯕ ꯌꯥꯏ꯫ ꯑꯗꯨꯅ ꯆꯥꯕ ꯍꯧꯔꯛꯄꯅꯤꯅ ꯑꯍꯥꯟꯕꯗ ꯅꯤꯞ ꯑꯦꯠ the ꯕꯠ ꯍꯥꯏꯅ ꯑꯩꯈꯣꯏꯒꯤ ꯅꯧꯔꯤꯉꯩꯗ ꯃꯣꯏꯁꯦ ꯈꯪꯗꯣꯛꯄꯤꯍꯧꯔꯒ, ꯁ꯭ꯀꯨꯜꯁꯤꯡꯅ ꯇꯥꯔꯒꯦꯠ ꯇꯧꯔꯒ ꯑꯦꯋꯦꯔꯅꯦꯁ ꯍꯦꯟꯅ ꯄꯤꯍꯧꯕ, harmful effect of the drug usage ꯈꯣꯠꯄꯁꯦ꯫ ꯍꯣꯏ, ꯑꯉꯥꯡ ꯑꯣꯏꯅ ꯆꯥꯕꯁꯦ ꯍꯥꯏꯕꯕꯨꯗꯤ ꯌꯥꯏ, ꯈꯪꯉꯤ ꯉꯥꯛꯇꯅꯤ ꯐꯠꯇꯦ ꯍꯥꯏꯕꯁꯦ, ꯗ꯭ꯔꯒ ꯆꯥꯕꯁꯦ, ꯑꯗꯨꯒꯤ ꯃꯊꯛꯇꯕꯨꯗꯤ ꯆꯥꯔꯤ ꯉꯥꯛꯇꯅꯦꯕ꯫ ꯑꯗꯨ ꯑꯣꯏꯇꯥꯔꯁꯨ ꯑꯩꯈꯣꯏꯒꯤ ꯑꯦꯄ꯭ꯔꯣꯆꯁꯦ ꯈꯤꯇꯪ ꯍꯣꯡꯗꯣꯛꯄ ꯍꯥꯏꯇꯥꯔꯦ꯫ ꯆꯥꯔꯦ ꯈꯪꯉꯗꯤ ꯃꯣꯏꯁꯦ ꯁ꯭ꯇꯤꯒꯃꯦꯇꯥꯏꯖꯦꯁꯟ ꯇꯧꯕꯒꯤ ꯃꯍꯨꯠꯇ ꯃꯣꯏꯁꯦ ꯐꯖꯅ ꯀꯥꯎꯟꯁꯦꯂꯤꯡ ꯇꯧꯕꯤꯕ꯫ ꯉꯔꯥꯡꯁꯨ ꯑꯦꯖꯨꯀꯦꯁꯟ ꯗꯤꯄꯥꯔꯠꯃꯦꯟꯒꯤ ꯃꯤꯅ ꯀꯥꯎꯟꯁꯦꯂꯔ ꯂꯩꯒꯗꯕꯅꯤ ꯈꯣꯠꯀꯗꯕꯅꯤ ꯍꯥꯏꯅ ꯍꯥꯏꯕꯤꯔꯝꯃꯤ꯫ ꯑꯗꯨ ꯌꯥꯝꯅ ꯆꯨꯝꯕ ꯈꯣꯡꯊꯥꯡꯅꯦꯅ ꯈꯟꯖꯩ ꯁ꯭ꯀꯨꯜ ꯈꯨꯗꯤꯡꯃꯛꯇ꯫ ꯑꯦꯁ ꯋꯦꯜ ꯑꯦꯁ ꯑꯗꯨ ꯅꯠꯇꯕꯗ ꯑꯩꯈꯣꯏꯒꯤ ꯁ꯭ꯀꯨꯜ ꯑꯉꯥꯡ ꯑꯃꯁꯦ ꯗ꯭ꯔꯒ ꯐꯥꯔꯦꯅ, ꯃꯥ ꯆꯥꯔꯦꯅ ꯐꯥꯔꯦꯅ ꯈꯜꯂꯁꯨ ꯗꯥꯏꯔꯦꯛ ꯀꯩꯅꯣ ꯇꯧꯕꯤꯗꯕ, ꯀꯩ ꯍꯥꯏꯇꯥꯔꯦ, ꯑꯦꯛꯁꯄꯦꯜ ꯇꯧꯕꯤꯗꯕ, ꯑꯩꯈꯣꯏꯒꯤ ꯁꯤꯁꯇꯦꯝ, ꯑꯩꯈꯣꯏꯒꯤ ꯁꯁꯄꯦꯟꯁꯟ ꯑꯣꯏꯕ ꯌꯥꯏ, ꯗꯤꯇꯦꯟꯁꯟ ꯑꯣꯏꯕ ꯌꯥꯏ, ꯑꯗꯨꯒꯨꯝꯕꯒꯤ ꯀꯟꯁꯦꯞꯁꯨ ꯇꯧꯕꯤꯔꯒ, ꯀꯥꯎꯟꯁꯦꯂꯤꯡ ꯐꯖꯅ ꯇꯧꯕꯤꯔꯒ, ꯃꯥꯒꯤꯁꯦ ꯅꯥꯔꯤꯅꯤ ꯈꯜꯂꯒ, ꯀꯩꯅꯣ ꯇꯧꯕꯤꯕ ꯑꯃ, ꯂꯥꯌꯦꯡꯅꯕ ꯍꯣꯠꯅꯕꯤꯕ ꯑꯃ, ꯁꯤꯁꯨ ꯑꯗꯨꯝ ꯇꯧꯕ ꯌꯥꯕ꯭ꯔꯥ ꯍꯥꯏꯅ ꯈꯜꯂꯤ꯫ ꯁꯤꯒꯤ ꯃꯌꯥꯝꯁꯦ ꯑꯩꯈꯣꯏ ꯁ꯭ꯄꯦꯁꯦꯜ ꯌꯨꯅꯤꯠꯅ, ꯍꯥꯏꯗꯤ ꯁ꯭ꯄꯦꯁꯦꯜ ꯌꯨꯅꯤꯠꯇ ꯌꯥꯎꯔꯤꯁꯦ ꯅꯣꯠ ꯑꯣꯟꯂꯤ ꯂꯣ ꯑꯦꯟꯐꯣꯔꯁꯃꯦꯟ ꯑꯦꯖꯦꯟꯁꯤꯗ ꯅꯠꯇꯦ, ꯑꯩꯈꯣꯏ ꯃꯦꯗꯤꯀꯦꯜ ꯑꯣꯐꯤꯁꯔ ꯌꯥꯎꯔꯦ, ꯑꯗꯒꯤ ꯑꯩꯈꯣꯏꯒꯤ ꯀꯝꯃ꯭ꯌꯨꯅꯤꯇꯤ ꯃꯦꯝꯕꯔꯁ ꯃꯌꯥꯝꯁꯨ ꯌꯥꯎꯔꯦ, ꯑꯣꯜꯔꯦꯗꯤ ꯑꯦꯛꯁꯄꯤꯔꯤꯌꯦꯟꯁ ꯑꯣꯏꯕ ꯃꯤꯁꯨ ꯌꯥꯎꯔꯦ, ꯃꯣꯏꯅ ꯀꯔꯤ ꯊꯦꯡꯅꯔ ꯂꯥꯛꯑꯕ ꯉꯥꯛꯇꯅꯤ, ꯗ꯭ꯔꯒ ꯆꯥꯕꯒꯤ ꯐꯠꯇꯕ ꯈꯣꯠꯇꯕ ꯍꯥꯏꯁꯦ ꯃꯣꯏꯅ ꯐꯖꯅ ꯑꯦꯛꯁꯄ꯭ꯂꯦꯟ ꯇꯧꯕꯤꯕ ꯈꯣꯠꯄꯤꯕ, ꯁꯤ ꯃꯌꯥꯝ ꯑꯃ ꯂꯩꯔꯦ꯫ Then school ꯀꯣꯂꯦꯖꯦꯁꯇ ꯄꯤꯕ ꯈꯣꯠꯄ, ꯏꯚꯟ ꯑꯩꯈꯣꯏꯒꯤ ꯆꯤꯜꯗ꯭ꯔꯦꯟ, ꯇꯤꯆꯔꯁ, ꯄꯦꯔꯦꯟꯁꯁꯤꯡꯗꯁꯨ ꯀꯥꯎꯟꯁꯦꯂꯤꯡ ꯄꯤꯕ ꯈꯣꯠꯄ ꯗ꯭ꯔꯒꯀꯤ ꯃꯇꯥꯡꯗ꯫ ꯑꯗꯨꯒ ꯃꯔꯨꯑꯣꯏꯕꯗꯤ ꯕꯦꯁꯤꯛꯇꯤ ꯑꯩꯈꯣꯏꯒꯤ ꯅꯟ ꯁ꯭ꯇꯤꯒꯃꯦꯇꯥꯏꯖꯦꯁꯟ, ꯁ꯭ꯇꯤꯒꯃꯥ ꯂꯩꯍꯟꯕꯤꯗꯕ ꯃꯣꯏꯗ, ꯑꯉꯥꯡꯁꯤꯡꯅ ꯗ꯭ꯔꯒ ꯆꯥꯔꯦ ꯈꯣꯠꯂꯦꯅ꯫ ꯑꯗꯒꯤ ꯄꯦꯔꯦꯟꯁꯁꯤꯡꯁꯨ ꯃꯣꯏꯁꯨ ꯑꯦꯟꯀꯔꯦꯖ ꯇꯧꯕꯤꯕ ꯍꯥꯏꯇꯥꯔꯦ꯫ ꯃꯣꯏ ꯑꯉꯥꯡꯁꯦ ꯗ꯭ꯔꯒ ꯆꯥꯔꯦꯅ ꯂꯣꯠꯁꯤꯟꯕꯤꯗꯕ, ꯁꯤ ꯂꯥꯏꯅꯥꯅꯤ ꯈꯜꯂꯒ ꯃꯌꯥꯝꯅ, ꯍꯥꯏꯗꯤ ꯂꯥꯌꯦꯡꯍꯧꯅꯕ ꯍꯣꯠꯅꯕꯤꯕ ꯈꯣꯠꯄ, ꯁꯤꯒꯨꯝꯕ ꯃꯌꯥꯝ ꯑꯃ ꯂꯩꯔꯤ꯫ Then ꯍꯥꯏꯗꯤ ꯂꯣꯠꯁꯤꯜꯂꯗꯤ ꯍꯦꯟꯅ ꯍꯦꯟꯒꯠꯂꯛꯄꯒꯤ ꯆꯥꯟꯁꯁꯨ ꯌꯥꯝ ꯋꯥꯡꯕ ꯂꯩꯕꯅꯤꯅ꯫ Then ꯁꯤꯅ ꯐꯔꯦ, ꯆꯥꯎꯔꯥꯛꯄ ꯑꯦꯋꯦꯔꯅꯦꯁꯀꯤ ꯑꯣꯏꯔꯦ꯫ Then ꯑꯩꯈꯣꯏꯒꯤ ꯑꯅꯤꯁꯨꯕꯅ ꯃꯔꯨꯑꯣꯏꯕ ꯑꯃꯅ ꯑꯩꯈꯣꯏꯒꯤ ꯑꯦꯋꯦꯔꯅꯦꯁꯀꯤ ꯃꯇꯥꯡꯗ ꯏꯚꯟ ꯀꯦꯃꯤꯁ ꯑꯦꯟ ꯗ꯭ꯔꯒ ꯀꯩꯅꯣꯁꯤꯡꯁꯦ, ꯐꯥꯔꯃꯥꯁꯤꯁꯁꯤꯡꯗꯐꯥꯎꯗ ꯑꯦꯋꯦꯔꯅꯦꯁ ꯄꯤꯔꯣ ꯈꯣꯠꯂꯣ ꯍꯥꯏꯔꯤꯕ꯫ ꯀꯩꯒꯤꯅꯣꯗ ꯃꯣꯏꯅ ꯌꯣꯟꯀꯥꯟꯗ ꯑꯉꯥꯡꯗ ꯄ꯭ꯔꯦꯁꯀ꯭ꯔꯤꯞꯁꯟ ꯗ꯭ꯔꯒꯁꯤꯡꯁꯦ ꯄ꯭ꯔꯦꯁꯀ꯭ꯔꯤꯞꯁꯟ ꯌꯥꯎꯗꯕꯤꯗ ꯌꯣꯟꯕ ꯈꯣꯠꯄꯁꯦ ꯊꯤꯡꯅꯕ ꯈꯣꯠꯅꯕ ꯑꯦꯟ ꯑꯦꯅꯤ ꯑꯗꯔ ꯃꯤꯟꯁꯀꯨꯝꯕ ꯂꯩꯔꯤ꯫ Then ꯃꯔꯨꯑꯣꯏꯕ ꯑꯃꯅ ꯑꯩꯈꯣꯏ involvement of the local authorities ꯃꯌꯥꯝꯁꯤꯒꯤꯗ legal ꯑꯦꯄꯥꯔꯥꯇꯁ ꯑꯃꯒꯤ ꯌꯨꯅꯤꯐꯣꯔꯝ ꯑꯣꯏꯅ ꯇꯧꯅꯕ ꯍꯣꯠꯅꯕꯁꯤꯗ ꯀꯔꯤ ꯃꯔꯨ ꯑꯣꯏꯒꯦꯗ, ꯑꯩꯈꯣꯏꯒꯤ ꯉꯁꯤꯁꯨ ꯑꯗꯨꯝ ꯇꯧꯔꯤꯕ ꯉꯥꯛꯇꯅꯤ꯫ ꯗ꯭ꯔꯒ ꯐꯥꯕ ꯈꯣꯠꯄꯁꯦ ꯂꯩꯀꯥꯏꯒꯤ ꯀ꯭ꯂꯕꯅ ꯑꯣꯏꯔꯣ, ꯚꯤꯂꯦꯖ ꯑꯣꯊꯣꯔꯤꯇꯤꯅ ꯑꯣꯏꯔꯣ, ꯇꯧꯕꯇꯕꯨ ꯗ꯭ꯔꯒ ꯌꯨꯖꯔ ꯑꯃ ꯆꯥꯔꯒ ꯐꯥꯔꯒ ꯃꯥꯁꯦ ꯗꯥꯏꯔꯦꯛ ꯔꯤꯍꯦꯕꯤꯂꯤꯇꯦꯁꯟ ꯁꯦꯟꯇꯔꯗ ꯊꯝꯖꯤꯟꯕꯤꯕ ꯅꯠꯇ꯭ꯔꯒ ꯄꯨꯂꯤꯁꯇ ꯇꯥꯛꯊꯣꯛꯑ ꯐꯥꯍꯟꯕꯩ ꯃꯍꯨꯠꯇ, if there can be, like, properly ꯑꯩꯈꯣꯏꯅ ꯌꯨꯅꯤꯐꯣꯔꯝ ꯑꯣꯏꯕ ꯃꯦꯊꯠ ꯑꯃ ꯇꯧꯔꯒ ꯃꯥꯁꯦ ꯍꯥꯟꯅ ꯗꯥꯏꯒꯅꯣꯁ ꯇꯧꯒꯗꯕꯅꯤ ꯍꯥꯏ꯫ ꯀꯩꯒꯤꯅꯣꯗꯤ ꯉꯔꯥꯡꯒꯤ ꯗꯤꯁꯀꯁꯟꯗ ꯍꯥꯏꯕꯤꯈꯤꯕꯗ, ꯍꯣꯏ, 34,000 ꯄ꯭ꯂꯁ IDUs ꯂꯩꯔꯦ ꯍꯥꯏꯔꯦ, ꯑꯣꯔ ꯑꯗꯨꯒ ꯇꯦꯕ꯭ꯂꯦꯠ ꯆꯥꯕ ꯈꯣꯠꯄ ꯄꯥꯔꯨꯔꯒꯗꯤ, ꯑꯣꯔꯦꯜ ꯗ꯭ꯔꯒ ꯆꯥꯕ ꯄꯥꯔꯨꯔꯒꯗꯤ ꯑꯦꯔꯥꯎꯟ 1-2 ꯂꯥꯛꯁ ꯂꯩꯔꯝꯕ ꯌꯥꯏ ꯍꯥꯏꯔꯦ꯫ ꯑꯗꯨꯒ ꯔꯤꯍꯦꯕ ꯁꯦꯟꯇꯔꯗꯤ ꯑꯣꯟꯂꯤ ꯏꯚꯟ ꯑꯩꯈꯣꯏꯒꯤ ꯄ꯭ꯔꯥꯏꯚꯦꯠ ꯁꯦꯟꯇꯔꯁꯀ ꯄꯥꯔꯒꯗꯤ 100 ꯐꯥꯄꯣꯟꯇꯦ꯫ ꯑꯗꯨꯅ ꯃꯦꯛꯁꯤꯃꯝꯗ ꯉꯁꯥꯏꯁꯨ ꯍꯥꯏꯕꯤꯈꯤꯕ 5,000 ꯍꯥꯏꯕ꯭ꯔꯥ, 500 ꯍꯥꯏꯕ꯭ꯔꯥ, ꯃꯦꯛꯁꯤꯃꯝ ꯀꯩꯅꯣꯅꯦ ꯍꯥꯏ꯫ ꯑꯗꯨꯅ ꯑꯩꯈꯣꯏꯒꯤ ꯁꯔꯚꯤꯁ ꯄ꯭ꯔꯣꯚꯥꯏꯗ ꯇꯧꯕꯁꯤꯗ ꯌꯥꯝꯅ ꯆꯥꯎꯕ ꯒꯦꯞ ꯑꯃ ꯂꯩ ꯍꯥꯏ꯫ ꯇꯧꯕꯇꯕꯨ ꯁꯤ ꯀꯣꯏꯁꯟꯁꯦ ꯑꯩꯈꯣꯏꯒꯤ ꯀꯟꯁꯔꯟ ꯑꯣꯊꯣꯔꯤꯇꯤꯗ ꯔꯦꯖ ꯇꯧꯀꯥꯟꯗ ꯃꯣꯏꯅ ꯈꯨꯝꯃꯛꯇꯣꯏꯕ ꯑꯟꯁꯔꯁꯦ, note all those 34,000 ꯄꯔꯁꯟꯁꯦ ꯔꯤꯍꯦꯕ ꯁꯦꯟꯇꯔꯗ ꯊꯝꯕꯩ ꯃꯊꯧ ꯇꯥꯗꯦ ꯍꯥꯏꯔꯛꯀꯅꯤꯕ꯫ ꯑꯗꯨꯅ ꯈꯟꯗꯣꯛꯑ ꯊꯝꯒꯗꯕꯅꯦ ꯍꯥꯏꯅꯦꯕ꯫ ꯇꯧꯕꯇꯕꯨ ꯂꯥꯛꯏꯕ ꯄ꯭ꯔꯣꯕ꯭ꯂꯦꯝꯗꯤ ꯀꯩꯅꯣ ꯍꯥꯏꯕꯗ, ꯑꯩꯈꯣꯏ ꯚꯤꯂꯦꯖ ꯑꯣꯊꯣꯔꯤꯇꯤꯁꯅ, without any village authorities or local ꯀ꯭ꯂꯕꯁꯤꯡꯁꯤꯅ ꯁꯤꯒꯤ ꯃꯇꯥꯡꯗ ꯁ꯭ꯇ꯭ꯔꯤꯝꯂꯥꯏꯟ ꯇꯧꯕ ꯑꯃ ꯆꯪꯉꯤꯁꯦ ꯀꯩꯒꯤꯅꯣ ꯍꯥꯏꯗꯤ, ꯃꯣꯏꯁꯦ ꯗ꯭ꯔꯒ ꯆꯥꯕ ꯑꯃ ꯐꯥꯔꯦ ꯈꯣꯠꯂꯦ꯫ ꯑꯗꯨꯒ ꯑꯩꯈꯣꯏ ꯑꯦꯛꯁꯄꯔꯠꯁꯤꯡꯅꯗꯤ ꯍꯥꯏꯔꯤꯅꯦꯕ, ꯗꯣꯛꯇꯔꯁꯤꯡ, ꯃꯦꯗꯤꯀꯦꯜ ꯑꯦꯛꯁꯄꯔꯠ ꯑꯣꯐꯤꯁꯔꯁꯤꯡ, ꯑꯩꯈꯣꯏ ꯗ꯭ꯔꯒꯀꯤ ꯃꯇꯥꯡꯗ ꯑꯦꯛꯁꯄꯔꯠꯁꯤꯡꯅꯗꯤ 34,000ꯁꯦ ꯊꯝꯕꯩ ꯃꯊꯧ ꯇꯥꯗꯦ, ꯃꯣꯏꯁꯦ ꯄ꯭ꯔꯣꯄꯔꯂꯤ ꯗꯥꯏꯒꯅꯣꯁ ꯇꯧꯔꯒ ꯊꯝꯕ ꯌꯥꯕ ꯃꯇꯝ ꯂꯩ, ꯊꯝꯕ ꯌꯥꯗꯕ ꯃꯇꯝ ꯂꯩ, ꯏꯚꯟ ꯃꯣꯏ ꯑꯥꯎꯠꯗꯣꯔ, ꯀꯩ ꯍꯥꯏꯇꯥꯔꯦ, OPD treatment ꯇꯧꯔꯒ ꯀꯩꯅꯣ ꯇꯧꯕꯁꯨ ꯌꯥꯏ ꯍꯥꯏꯔꯤꯅꯦꯕ꯫ ꯑꯗꯨ ꯑꯣꯏꯇꯥꯔꯗꯤ 34,000ꯁꯦ ꯑꯃꯐꯥꯎ ꯂꯣꯏꯅ ꯊꯝꯕꯒꯤ ꯃꯊꯧ ꯇꯥꯗꯕꯅꯤꯅ, ꯑꯩꯈꯣꯏꯒꯤ ꯂꯩꯔꯤꯕ ꯁꯦꯟꯇꯔꯁꯤꯡꯁꯦ ꯏꯅꯐ ꯑꯣꯏ ꯍꯥꯏꯔꯤꯅꯦ꯫ ꯑꯗꯒꯤ ꯏꯚꯟ ꯅꯣꯔꯠ ꯏꯁ ꯏꯠꯁꯦꯜꯐꯇ ꯑꯩꯈꯣꯏ ꯃꯅꯤꯄꯨꯔꯅ ꯍꯥꯏꯌꯦꯁꯅꯦ ꯍꯥꯏꯌꯦꯕ, ꯑꯩꯈꯣꯏ ꯒꯚꯔꯟꯃꯦꯟ ꯔꯟ ꯔꯤꯍꯦꯕ ꯁꯦꯟꯇꯔ ꯂꯩꯕꯁꯦ꯫ ꯐꯔꯦ, ꯑꯗꯨ ꯑꯣꯏꯇꯥꯔꯒꯗꯤ ꯂꯣꯏꯅ ꯊꯝꯕ ꯃꯊꯧ ꯇꯥꯗꯦ, ꯑꯗꯨꯅ ꯗꯣꯛꯇꯔ ꯃꯦꯗꯤꯀꯦꯜ ꯑꯣꯄꯤꯅꯤꯌꯟ ꯑꯃ ꯗꯔꯀꯥꯔ ꯇꯥꯏ, ꯗꯥꯏꯒꯅꯣꯁ ꯇꯧꯕ ꯈꯣꯠꯄ ꯍꯥꯏꯔꯦ꯫ ꯑꯗꯨ ꯑꯣꯏꯇꯥꯔꯒꯗꯤ ꯂꯥꯛꯏꯁꯦ ꯑꯩꯈꯣꯏ ꯂꯩꯀꯥꯏ XYZ ꯑꯃꯗ ꯐꯥꯔꯦ, ꯂꯩꯀꯥꯏ ꯑꯣꯊꯣꯔꯤꯇꯤꯅ, ꯀ꯭ꯂꯕꯅ ꯑꯣꯏꯔꯣ, ꯗꯥꯏꯔꯦꯛ ꯑꯩꯈꯣꯏꯒꯤ ꯄꯨꯂꯤꯁ ꯁ꯭ꯇꯦꯁꯟꯗ ꯁꯤꯟꯅꯔꯒ ꯗꯥꯏꯔꯦꯛ ꯅꯠꯇ꯭ꯔꯒ ꯔꯤꯍꯦꯕ ꯁꯦꯟꯇꯔꯗ ꯊꯝꯃꯤꯁꯦ, ꯋꯤꯗꯥꯎꯠ ꯑꯦꯅꯤ ꯗꯥꯏꯒꯅꯣꯁꯤꯁ, ꯀꯔꯤꯝꯇ ꯗꯣꯛꯇꯔꯒꯤ ꯃꯦꯗꯤꯀꯦꯜ ꯑꯣꯄꯤꯅꯤꯌꯟ ꯌꯥꯎꯗꯕꯤꯗ ꯊꯝꯃꯤꯁꯦ ꯆꯨꯝꯃꯤꯕ꯭ꯔꯥ ꯆꯨꯝꯗꯕ꯭ꯔꯥ ꯍꯥꯏꯕ ꯀꯣꯏꯁꯟ ꯑꯃ ꯂꯥꯛꯑꯦꯕ꯫ ꯍꯥꯏꯗꯤ ꯑꯁꯣꯝꯗꯗꯤ ꯍꯥꯏꯔꯤꯅꯦ, ꯑꯣꯜ 34,000 ꯑꯦꯅꯤ XYZ ꯑꯃ ꯐꯥꯕꯁꯦ ꯍꯥꯟꯅ ꯋꯤꯗꯥꯎꯠ ꯑꯦꯅꯤ ꯃꯦꯗꯤꯀꯦꯜ ꯁ꯭ꯀ꯭ꯔꯤꯅꯤꯡ ꯌꯥꯎꯗꯅ ꯊꯝꯅꯨ ꯍꯥꯏꯔꯤꯅꯦꯕ꯫ ꯑꯗꯨ ꯑꯣꯏꯇꯥꯔꯒꯗꯤ ꯁꯤꯒꯤ ꯒꯦꯞ ꯂꯩꯔꯤꯕ ꯈꯣꯠꯂꯤꯕ, ꯑꯗꯨ ꯑꯣꯏꯇꯥꯔꯗꯤ ꯑꯩꯈꯣꯏꯒꯤ ꯏꯟꯚꯣꯜꯕ ꯇꯧꯔꯁꯨ ꯂꯩꯀꯥꯏ ꯑꯣꯊꯣꯔꯤꯇꯤꯁ ꯏꯟꯚꯣꯜꯕ ꯇꯧꯒꯗꯕꯅꯤ, ꯚꯤꯂꯦꯖ ꯀ꯭ꯂꯕ ꯏꯟꯚꯣꯜꯕ ꯇꯧꯒꯗꯕꯅꯤ, ꯇꯧꯕꯗꯁꯨ ꯄ꯭ꯔꯣꯄꯔꯂꯤ ꯃꯣꯏꯁꯦ ꯍꯥꯟꯅ ꯁꯦꯟꯁꯤꯇꯥꯏꯁ ꯇꯧꯔꯒ ꯀꯔꯝ ꯀꯥꯟꯗ ꯊꯝꯅꯤ, ꯗ꯭ꯔꯒ ꯌꯨꯖꯔꯁꯤꯡꯁꯦ ꯀꯅꯥꯅꯣ, ꯗ꯭ꯔꯒ ꯌꯨꯖꯔꯁꯤꯡꯁꯤꯕꯨ ꯀ꯭ꯔꯤꯃꯤꯅꯦꯜꯔꯥ ꯅꯠꯇ꯭ꯔꯒ ꯃꯣꯏꯁꯦ ꯚꯤꯛꯇꯤꯝꯁꯔꯥ ꯍꯥꯏꯕꯗꯨ ꯍꯥꯟꯅ ꯃꯣꯏꯁꯦ ꯁꯦꯟꯁꯤꯇꯥꯏꯁ ꯇꯧꯕ ꯑꯃ ꯆꯪꯉꯦꯕ꯫ ꯁꯤꯒꯤ ꯃꯇꯥꯡꯗꯅꯦꯕ ꯑꯩꯈꯣꯏꯒꯤ ꯁ꯭ꯄꯦꯁꯦꯜ ꯌꯨꯅꯤꯠꯁꯤꯁꯨ ꯔꯣꯜ ꯑꯃ ꯌꯥꯎꯔꯛꯏꯁꯦ꯫ ꯍꯥꯏꯗꯤ ꯁꯤꯗ ꯑꯦꯁ ꯄꯔ ꯗꯤ ꯁ꯭ꯀꯤꯝꯁꯤꯗ ꯄꯥꯋꯔ ꯈꯔ ꯄꯤꯔꯤꯕ, ꯌꯥꯎꯍꯜꯂꯨ ꯌꯥꯎꯍꯟꯅꯨ ꯍꯥꯏꯕ ꯅꯠꯇꯦ, ꯇꯧꯕꯗꯣ ꯄ꯭ꯔꯣꯄꯔꯂꯤ ꯌꯥꯎꯍꯟꯕ ꯑꯃ, ꯍꯥꯏꯗꯤ ꯕ꯭ꯂꯥꯏꯟꯗ ꯌꯥꯎꯍꯟꯕꯗꯤ ꯀꯥꯟꯅꯗꯦ ꯍꯥꯏꯕꯒꯤ ꯋꯥꯅꯦꯕ꯫ Then ꯁꯤꯅ ꯀꯣꯏꯁꯟ ꯑꯃ ꯂꯩꯈ꯭ꯔꯦ, ꯑꯩꯈꯣꯏꯒꯤ ꯑꯣꯜ ꯁ꯭ꯇꯦꯛꯍꯣꯜꯗꯔꯁ ꯄꯨꯔꯛꯄꯒꯤ꯫ ꯑꯗꯒꯤ ꯁꯤ ꯁ꯭ꯀꯤꯝꯁꯤꯗ ꯂꯥꯛꯏꯁꯦ, ꯑꯦꯁ ꯗ ꯅꯦꯝ ꯏꯠꯁꯦꯜꯐ, ꯑꯩꯈꯣꯏꯒꯤ ꯚꯤꯛꯇꯤꯝꯁꯅꯦ ꯍꯥꯏꯅ ꯉꯁꯥꯏꯒꯤ ꯀꯩꯅꯣꯗꯒꯤ ꯂꯧꯕ ꯌꯥꯔꯕꯅꯤ꯫ As per the scheme itself, victims of drug abuse ꯍꯥꯏꯅ ꯍꯥꯏꯔꯝꯃꯦ꯫ ꯑꯗꯨꯗꯤ ꯗ꯭ꯔꯒ ꯌꯨꯖꯔꯁꯤꯡꯁꯦ ꯚꯤꯛꯇꯤꯝꯁꯅꯦ ꯍꯥꯏꯅ ꯑꯗꯨꯝ ꯇ꯭ꯔꯤꯠ ꯇꯧꯕ ꯌꯥꯔꯦ꯫ ꯑꯩꯈꯣꯏ NDPS ꯑꯦꯛ ꯃꯈꯥꯗꯁꯨ ꯍꯥꯏꯔꯤ, ꯍꯣꯏ, ꯀꯃꯔꯁꯤꯌꯦꯜ ꯀ꯭ꯋꯥꯟꯇꯤꯇꯤ ꯀꯩꯅꯣ ꯇꯧꯈ꯭ꯔꯒꯅ ꯇꯧꯈ꯭ꯔꯦ, ꯅꯠꯇꯕ ꯁ꯭ꯃꯣꯜ ꯀ꯭ꯋꯥꯟꯇꯤꯇꯤ ꯆꯤꯡꯕ, ꯁ꯭ꯃꯣꯜ ꯀ꯭ꯋꯥꯟꯇꯤꯇꯤꯒ ꯐꯥꯕ, ꯑꯣꯔ ꯃꯥꯁꯦ ꯗ꯭ꯔꯒ ꯑꯦꯗꯤꯛ ꯑꯃꯁꯦ ꯐꯥꯔꯕ, ꯑꯗꯨ ꯑꯣꯏꯇꯥꯔꯒꯗꯤ as per the act itself, ꯑꯩꯈꯣꯏ NDPS ꯑꯦꯛꯇꯁꯨ ꯗ꯭ꯔꯒ ꯑꯦꯗꯤꯛꯁꯦ ꯀꯅꯥꯅꯣ ꯗꯤꯐꯥꯏꯟ ꯇꯧꯏ, who have a dependency on the drugs and psychotropic substances ꯍꯥꯏꯔꯤ꯫ ꯃꯣꯏꯁꯤꯡꯁꯦ ꯍꯦꯛ ꯐꯥꯕꯒ ꯃꯣꯏꯒꯤ ꯑꯣꯟ ꯀꯟꯁꯦꯟꯠꯀ ꯂꯣꯏꯅꯅ ꯃꯥꯁꯦ ꯀꯩꯅꯣꯗ ꯗꯤꯇꯣꯛꯁꯤꯐꯤꯀꯦꯁꯟ ꯁꯦꯟꯇꯔ, ꯗꯤ-ꯑꯦꯗꯤꯛꯁꯟ ꯁꯦꯟꯇꯔꯗ ꯊꯝꯅꯕ ꯃꯥꯏ ꯇ꯭ꯔꯤꯠꯃꯦꯟꯒꯤꯗꯃꯛꯇ ꯏꯝꯃ꯭ꯌꯨꯅꯤꯇꯤ ꯄꯤꯕꯒꯤ ꯄ꯭ꯔꯣꯕꯤꯖꯟ ꯑꯃ ꯌꯥꯎꯔꯤ꯫ ꯑꯦꯁ ꯋꯦꯜ ꯑꯦꯁ ꯃꯥꯁꯦ ꯁ꯭ꯃꯣꯜ ꯀ꯭ꯋꯥꯟꯇꯤꯇꯤꯒ ꯐꯥꯔꯦꯅ ꯈꯜꯂꯣ, ꯑꯦꯅꯤ ꯀꯟꯇ꯭ꯔꯥꯕꯦꯟ ꯑꯥꯏꯇꯦꯝꯁꯦ, ꯑꯗꯨꯁꯨ ꯃꯥꯒꯤ ꯌꯥꯔꯒꯗꯤ ꯀꯣꯔꯠꯅ ꯃꯥꯁꯦ ꯖꯦꯜꯗ ꯊꯝꯕꯩ ꯃꯍꯨꯠꯇ ꯄ꯭ꯔꯣꯕꯦꯁꯟꯗ ꯊꯥꯗꯣꯛꯑꯒ ꯅꯠꯇ꯭ꯔꯒ ꯃꯥꯒꯤ ꯇ꯭ꯔꯤꯠꯃꯦꯟ ꯆꯠꯊꯅꯕ ꯇꯧꯕꯤꯌꯣꯅ ꯍꯥꯏꯔꯤꯕ꯫ ꯑꯗꯨꯅ ꯑꯩꯈꯣꯏꯒꯤ ꯏꯚꯟ ꯑꯩꯈꯣꯏꯒꯤ ꯗ꯭ꯔꯒ ꯆꯥꯕꯁꯦ, ꯀꯟꯖꯝꯁꯟ ꯑꯣꯐ ꯗ꯭ꯔꯒꯁꯦ ꯑꯩꯈꯣꯏ, ꯍꯣꯏ, NDPS ꯑꯦꯛꯀꯤ ꯃꯈꯥꯗ ꯏꯂꯤꯒꯦꯜ ꯑꯣꯏ꯫ ꯑꯗꯨꯒ ꯃꯣꯏꯁꯦ ꯁꯦꯛꯁꯟ 27ꯒꯤ ꯃꯈꯥꯗ ꯃꯣꯏꯁꯦ ꯔꯤꯒꯔꯁ ꯏꯝꯄ꯭ꯔꯤꯖꯟꯃꯦꯟ ꯄꯤꯕ ꯑꯃ ꯌꯥꯎꯋꯦ, ꯆꯍꯤ 1 ꯐꯥꯎꯕ, ꯑꯣꯔ ꯋꯤꯠ ꯐꯥꯏꯟ ꯍꯥꯏꯕꯅꯦꯕ, 10,000꯫ ꯍꯥꯏꯗꯤ rigorous imprisonment in every case ꯄꯤꯅꯤ ꯍꯥꯏꯕ ꯅꯠꯇꯦꯕ꯫ ꯍꯣꯏ, ꯑꯩ ꯃꯥꯁꯦ ꯄ꯭ꯔꯨꯐ ꯇꯧꯕ ꯑꯃ ꯆꯪꯅꯤ, ꯍꯣꯏ, ꯑꯗꯨꯒꯤ ꯃꯇꯨꯡꯗ ꯃꯥꯁꯦ ꯒꯤꯜꯇꯤ ꯑꯣꯏꯔꯦꯅ ꯂꯥꯎꯊꯣꯛꯄ ꯑꯃ ꯆꯪꯉꯤ꯫ ꯏꯚꯟ ꯒꯤꯜꯇꯤ ꯑꯣꯏꯔꯦꯅ ꯂꯥꯎꯊꯣꯛꯑꯦ ꯍꯥꯏꯔ ꯐꯥꯎꯕꯗ ꯏꯝꯄ꯭ꯔꯤꯖꯟꯃꯦꯟ ꯄꯤꯕꯁꯦ ꯑꯣꯔ ꯆꯠꯂꯦ, ꯐꯥꯏꯟ ꯑꯣꯏꯅ ꯄꯅꯤꯁꯃꯦꯟ ꯄꯤꯔꯁꯨ ꯌꯥꯏꯑꯕ꯫ ꯑꯣꯔ ꯑꯗꯒꯤ ꯑꯇꯣꯞꯄ ꯗ꯭ꯔꯒꯁ ꯀꯦꯇꯒꯣꯔꯤ ꯈꯥꯏ, ꯑꯇꯣꯞꯄ ꯈꯤꯇꯪ ꯂꯦꯁ ꯁꯤꯔꯤꯌꯁ ꯑꯣꯏꯒꯗ꯭ꯔꯥ ꯍꯥꯏꯕ ꯗ꯭ꯔꯒꯁꯤꯡꯁꯤꯗꯤ ꯑꯣꯡꯂꯤ 6 ꯃꯟꯁ ꯈꯤꯇꯅꯦꯕ ꯏꯝꯄ꯭ꯔꯤꯖꯟꯃꯦꯟ ꯄꯤꯗꯣꯏꯁꯦ꯫ ꯑꯗꯣ ꯁꯤꯐꯧꯗ ꯂꯩꯔꯕ, ꯁꯤꯐꯧꯗ ꯑꯩꯈꯣꯏꯒꯤ ꯄ꯭ꯔꯣꯕꯤꯖꯟꯁꯦ ꯄ꯭ꯔꯣꯕꯦꯁꯟꯗ ꯊꯥꯗꯣꯛꯑꯒ ꯃꯤꯁꯦ ꯗꯤ ꯑꯦꯗꯤꯛꯁꯟ ꯁꯦꯟꯇꯔꯗ ꯊꯝꯕꯒꯤ ꯀꯩꯅꯣꯁꯨ ꯄꯤꯔꯤꯕ, ꯃꯥꯒꯤ ꯃꯁꯥꯒꯤ ꯇ꯭ꯔꯤꯠꯃꯦꯟ ꯆꯠꯊꯅꯕ꯫ Then ꯑꯩꯈꯣꯏꯒꯤ ꯀꯩꯅꯣꯗ ꯍꯥꯏꯔꯒ, ꯑꯗꯒꯤ ꯁꯤꯒꯤ ꯇ꯭ꯔꯥꯌꯦꯜ ꯇꯧꯕꯁꯨ ꯗ꯭ꯔꯒ ꯑꯦꯗꯤꯛꯁꯤꯡ ꯑꯣꯔ ꯀꯟꯖꯝꯁꯟ ꯑꯣꯐ ꯗ꯭ꯔꯒꯁꯇ ꯐꯥꯕꯁꯤꯡ ꯑꯣꯔ ꯁ꯭ꯃꯣꯜ ꯀ꯭ꯋꯥꯟꯇꯤꯇꯤꯒ ꯐꯥꯕꯁꯤꯡ ꯗ꯭ꯔꯒ ꯑꯦꯗꯤꯛꯁꯤꯡꯒꯤꯗꯤ ꯁꯃꯔꯤ ꯇ꯭ꯔꯥꯌꯦꯜ ꯑꯣꯏꯅ ꯇꯧꯔꯁꯨ ꯌꯥꯏꯑꯕ꯫ ꯍꯥꯏꯗꯤ ꯆꯥꯔꯖ ꯁꯦꯝꯗꯅ ꯈꯣꯠꯇꯅ ꯇꯧꯒꯗꯕꯒꯤ ꯃꯊꯧ ꯇꯥꯗꯦ꯫ ꯃꯣꯏꯒꯤꯗꯤ ꯗꯥꯏꯔꯦꯛ ꯄꯨꯊꯣꯛꯑꯅꯤ, on the materials on record, ꯅꯪꯁꯦ ꯁꯤ ꯇꯧꯔꯨꯕ꯭ꯔꯥ ꯇꯧꯗꯕ꯭ꯔꯥ ꯀꯣꯔꯠꯅ ꯗꯥꯏꯔꯦꯛ ꯍꯪꯉꯅꯤ꯫ ꯑꯗꯨꯒ ꯃꯥꯅ ꯇꯧꯔꯦ, ꯑꯩ ꯄ꯭ꯂꯤꯗ ꯒꯤꯜꯇꯤ ꯇꯧꯔꯦ ꯈꯣꯠꯂꯦ ꯍꯥꯏꯔꯗꯤ ꯑꯦꯀꯣꯔꯗꯤꯡꯂꯤ ꯃꯥꯁꯦ ꯈꯨꯗꯛꯇꯨꯗ ꯑꯗꯨꯝ ꯖꯖꯃꯦꯟ ꯂꯥꯎꯊꯣꯛꯄꯤꯕ ꯌꯥꯏꯑꯕ꯫ ꯑꯥꯏꯗꯔ ꯅꯠꯇ꯭ꯔꯒ ꯏꯝꯃ꯭ꯌꯨꯅꯤꯇꯤ ꯄꯤꯔꯒ ꯃꯥꯁꯦ ꯗꯤ ꯑꯦꯗꯤꯛꯁꯟ ꯁꯦꯟꯇꯔꯗ ꯊꯝꯕꯤꯈꯤꯕ ꯌꯥꯏ, ꯃꯥꯁꯦ ꯗ꯭ꯔꯒ ꯑꯦꯗꯤꯛꯅꯤ ꯑꯗꯨ ꯑꯗꯥ ꯑꯦꯁꯇꯥꯕ꯭ꯂꯤꯁ ꯇꯧ ꯇꯥꯔꯒꯗꯤ꯫ ꯑꯗꯨ ꯂꯩꯖꯔꯦ꯫ ꯑꯗꯨꯅ ꯀ꯭ꯂꯤꯌꯥꯔ ꯀꯠꯇ NDPS ꯑꯦꯛꯇꯁꯨ ꯔꯤꯀꯣꯛꯅꯥꯏꯁ ꯇꯧꯗꯕ ꯅꯠꯇꯦ ꯚꯤꯛꯇꯤꯝ ꯍꯥꯏꯕꯁꯦ꯫ ꯗ꯭ꯔꯒ ꯆꯥꯕ ꯃꯤꯁꯤꯡꯁꯦ ꯚꯤꯛꯇꯤꯝꯅꯦ ꯍꯥꯏꯅ ꯔꯤꯀꯣꯛꯅꯥꯏꯁ ꯇꯧꯗꯕ ꯅꯠꯇꯦꯕ꯫ ꯑꯗꯨꯅ ꯑꯩꯈꯣꯏ ꯍꯧꯖꯤꯛ ꯗꯔꯀꯥꯔ ꯑꯣꯏꯗꯤ ꯁꯣꯁꯥꯏꯇꯤꯒꯤ ꯃꯥꯏꯟꯁꯦꯠꯇ, ꯅꯣꯠ ꯑꯣꯡꯂꯤ ꯁꯣꯁꯥꯏꯇꯤ, ꯑꯩꯈꯣꯏꯒꯤ ꯑꯦꯟꯐꯣꯔꯁꯃꯦꯟ ꯑꯦꯖꯦꯟꯁꯤꯒꯤ ꯃꯥꯏꯟꯁꯦꯠꯇ ꯈꯤꯇꯪ ꯆꯦꯟꯖ ꯇꯧꯕ ꯑꯃ ꯗꯔꯀꯥꯔ ꯑꯣꯏꯕ꯫ ꯅꯣꯠ ꯑꯣꯡꯂꯤ ꯑꯩꯈꯣꯏꯒꯤ ꯀꯩꯅꯣꯒꯤ, moving away from the criminal administration side, penal punishment ꯄꯤꯕꯒꯤ ꯃꯍꯨꯠꯇ ꯑꯩꯈꯣꯏꯁꯦ ꯄꯕ꯭ꯂꯤꯛ ꯍꯦꯜꯊ ꯏꯁꯨ ꯑꯣꯏꯅ ꯇ꯭ꯔꯤꯠ ꯇꯧꯕꯩꯁꯦ, ꯁꯤ ꯁ꯭ꯀꯤꯝ ꯏꯠꯁꯦꯜꯐꯇꯁꯨ ꯑꯗꯨꯝ ꯍꯥꯏꯔꯝꯕ ꯄꯣꯠꯅꯦ, ꯄꯕ꯭ꯂꯤꯛ ꯍꯦꯜꯊ ꯏꯁꯨ ꯑꯣꯏꯅ ꯇ꯭ꯔꯤꯠ ꯇꯧꯕꯤꯌꯣꯅ꯫ ꯑꯗꯨꯒ ꯁꯤꯅ ꯆꯥꯎꯔꯥꯛꯄ ꯁ꯭ꯀꯤꯝꯁꯤꯒ ꯂꯩꯔꯦ꯫ ꯑꯗꯨꯒ ꯃꯅꯤꯄꯨꯔꯒꯤ ꯀꯟꯇꯦꯛꯁꯇ ꯂꯣꯏꯁꯤꯜꯂꯛꯄꯗ ꯑꯩ ꯈꯤꯇꯪ ꯊꯝꯖꯍꯧꯒꯦ꯫ ꯑꯩꯈꯣꯏ ꯃꯅꯤꯄꯨꯔꯒꯤꯗ ꯂꯩꯔꯤꯁꯦ ꯑꯩꯈꯣꯏꯒꯤ ꯄ꯭ꯔꯤꯖꯟꯒꯤ ꯁ꯭ꯇꯦꯇꯤꯁꯇꯤꯛꯁꯇ ꯑꯩꯈꯣꯏ ꯅꯍꯥꯟꯁꯨ ꯏꯟꯇꯔꯦꯛꯁꯟ ꯄ꯭ꯔꯣꯒ꯭ꯔꯥꯝ ꯇꯧꯋꯤ꯫ ꯀꯩꯅꯣꯗ, ꯋꯨꯃꯦꯟ ꯄ꯭ꯔꯤꯖꯟꯗ ꯇꯧꯕ ꯍꯧꯕꯗ ꯉꯥꯏꯔꯤ꯫ ꯋꯨꯃꯦꯟ ꯄ꯭ꯔꯤꯖꯟꯗ ꯇꯧꯔꯤꯁꯦ ꯆꯥꯎꯔꯥꯛꯄ ꯑꯩꯈꯣꯏ ꯍꯧꯖꯤꯛ 35 ꯏꯟꯃꯦꯠꯁ, 30 ꯁꯝꯊꯤꯡ ꯏꯟꯃꯦꯠꯁ ꯍꯥꯏꯔꯁꯤ ꯂꯩꯍꯧꯋꯦ꯫ ꯑꯗꯣ ꯂꯩꯍꯧꯔꯤꯁꯦ, 70% ꯑꯣꯐ the ꯑꯩꯈꯣꯏꯒꯤ ꯅꯨꯄꯤꯁꯤꯡ ꯀ꯭ꯔꯥꯏꯝꯗ ꯆꯦꯟꯅꯔꯒ ꯄ꯭ꯔꯤꯖꯟꯗ ꯂꯩꯍꯧꯔꯤꯁꯤꯡꯁꯦ NDPS ꯑꯦꯛꯀꯤ ꯃꯈꯥꯗ ꯐꯥꯕ ꯉꯥꯛꯇꯅꯦꯕ꯫ ꯑꯗꯨꯒ NDPS ꯑꯦꯛꯀꯤ ꯃꯈꯥꯗ ꯐꯥꯔꯤꯁꯦ ꯀꯔꯝꯕ ꯀ꯭ꯔꯥꯏꯝꯅꯣ ꯍꯥꯏꯔꯀꯥꯟꯗ ꯑꯣꯡꯂꯤ ꯋꯥꯟ ꯇꯨ ꯀ꯭ꯔꯥꯏꯝ ꯁ꯭ꯄꯦꯁꯤꯐꯤꯛ ꯑꯣꯏꯅ ꯍꯥꯏ ꯉꯝꯅꯤꯕ꯫ Possession or transportation of the contraband items, whether ꯑꯗꯨꯗ ꯀꯔꯝꯕ ꯀꯟꯇ꯭ꯔꯥꯕꯦꯟꯅꯣ ꯍꯥꯏꯔꯁꯨ ꯑꯩꯈꯣꯏꯒꯤ ꯑꯥꯏꯗꯔ ꯃꯦꯅꯨꯐꯦꯛꯆꯔ ꯗ꯭ꯔꯒꯁ, ꯍꯥꯏꯗꯤ 21 ꯑꯥꯏꯗꯔ B or C, ꯑꯁꯦ NDPS ꯑꯦꯛꯀꯤ ꯃꯈꯥꯗ, ꯑꯣꯔ 18ꯒꯤ ꯑꯩꯈꯣꯏꯒꯤ ꯄꯣꯄꯤ ꯊꯥꯔꯨꯕ ꯑꯣꯔ ꯄꯣꯄꯤ ꯇ꯭ꯔꯥꯟꯁꯄꯣꯔꯠ ꯇꯧꯔꯨꯕ ꯈꯣꯠꯂꯨꯕ, ꯁꯤꯗ ꯃꯦꯖꯣꯔꯤꯇꯤ ꯑꯣꯏꯌꯦꯕ꯫ 70% of the women inmates in Manipur, ꯁꯤꯁꯦ ꯗ꯭ꯔꯒꯀꯤ ꯃꯈꯥꯗ, NDPS ꯑꯦꯛꯀꯤ ꯃꯈꯥꯗ ꯐꯥꯔꯒ ꯂꯩꯍꯧꯔꯤꯕ꯫ ꯑꯗꯨꯒ ꯃꯣꯏꯁꯤꯡꯁꯦ ꯀꯃꯥꯏꯅ ꯑꯃꯨꯛ ꯇꯧꯒꯦ ꯍꯥꯏꯔꯒꯗꯤ, ꯑꯩꯈꯣꯏꯅ ꯏꯟꯇꯔꯦꯛꯁꯟ ꯄ꯭ꯔꯣꯒ꯭ꯔꯥꯝꯗ ꯊꯣꯛꯂꯛꯏꯅꯤ꯫ ꯑꯌꯥꯝꯕꯁꯦ ꯂꯨꯍꯣꯡꯉꯕ ꯉꯥꯛꯇꯅꯤ꯫ ꯃꯣꯏ ꯃꯁꯥꯅ ꯑꯗꯨꯝ ꯀꯦꯟꯗꯤꯗꯂꯤ ꯗꯤꯁꯀ꯭ꯂꯣꯁ ꯇꯧꯖꯔꯦ ꯁꯤ ꯃꯌꯥꯝꯁꯤꯗꯤ꯫ ꯑꯗ ꯂꯨꯍꯣꯡꯉꯕ ꯉꯥꯛꯇꯅꯤ, ꯑꯗꯨꯒ ꯑꯥꯏꯗꯔ ꯁꯦꯄꯔꯦꯇꯦꯠ ꯑꯣꯏꯕ ꯈꯔ, ꯍꯥꯏꯗꯤ, ꯑꯗꯨꯒ ꯃꯣꯏꯒꯤ ꯍꯁꯕꯦꯟꯁꯤꯡꯒ ꯍꯥꯏꯇꯥꯔꯦ꯫ ꯑꯗꯨꯒ ꯑꯌꯥꯝꯕꯁꯦ ꯃꯣꯏꯁꯦ ꯃꯣꯏ ꯃꯦꯔꯤꯇꯦꯜ ꯄ꯭ꯔꯣꯕ꯭ꯂꯦꯝꯁ ꯂꯩꯕ ꯃꯤ, then as well as ꯃꯣꯏꯒꯤ ꯏꯀꯣꯅꯣꯃꯤꯀꯦꯂꯤ ꯌꯥꯝ ꯁꯥꯎꯟ ꯑꯣꯏꯗꯕ ꯐꯦꯃꯤꯂꯤꯁ ꯉꯥꯛꯇ ꯑꯣꯏꯌꯦꯕ꯫ ꯑꯗꯨꯒ ꯃꯣꯏꯁꯦ ꯃꯍꯩ ꯃꯁꯤꯡꯒꯤ ꯊꯥꯛꯇ ꯍꯥꯏꯔꯒꯅ ꯃꯣꯏꯒꯤ ꯂꯤꯇꯔꯦꯁꯤ ꯂꯦꯚꯦꯜ ꯍꯥꯏꯕꯨ ꯃꯤ ꯑꯅꯤ ꯈꯤꯇꯪ, ꯅꯨꯄꯤ ꯑꯅꯤ ꯈꯤꯇꯪꯅꯦ ꯑꯩꯈꯣꯏꯒꯤ ꯒ꯭ꯔꯦꯖꯨꯋꯦꯠ ꯄꯥꯁ ꯇꯧꯔꯤꯁꯦ꯫ ꯑꯇꯣꯞꯄꯗꯤ ꯑꯥꯏꯗꯔ ꯏꯂꯤꯇꯔꯦꯠ ꯑꯣꯔ 10 ꯐꯦꯜ ꯉꯥꯛꯇ, 10 ꯐꯦꯜ ꯍꯥꯏꯗꯤ 10 ꯌꯧꯗ꯭ꯔꯕ ꯉꯥꯛꯇꯅꯦꯕ, 7, 8 ꯁ꯭ꯋꯥꯏꯗ ꯇꯣꯛꯈ꯭ꯔꯕ ꯉꯥꯛꯇꯅꯦ꯫ ꯑꯗꯨꯅ ꯐꯥꯔꯁ ꯑꯣꯐ ꯑꯣꯜ ꯑꯩꯈꯣꯏꯅ ꯈꯪꯉꯤꯁꯦ ꯌꯥꯝꯅ ꯁꯣꯁꯤꯌꯣ ꯏꯀꯣꯅꯣꯃꯤꯛ ꯁ꯭ꯇꯦꯇꯁ ꯌꯥꯝꯅ ꯂꯣ ꯑꯣꯏꯕ ꯐꯦꯃꯤꯂꯤꯁꯤꯡꯗꯩ ꯑꯣꯏ꯫ ꯁꯦꯀꯦꯟ ꯑꯣꯐ ꯑꯣꯜ, ꯂꯤꯇꯔꯦꯁꯤ ꯌꯥꯝꯅ ꯋꯥꯡꯕ ꯅꯠꯇꯦ꯫ ꯑꯗꯒꯤ ꯃꯣꯏꯁꯦ ꯑꯌꯥꯝꯕꯗ ꯐꯥꯔꯤꯁꯦ ꯇ꯭ꯔꯥꯟꯁꯄꯣꯔꯇꯦꯁꯟ, ꯄꯣꯖꯦꯁꯟ ꯑꯣꯔ ꯇ꯭ꯔꯥꯟꯁꯄꯣꯔꯇꯦꯁꯟꯗ ꯉꯥꯛꯇ ꯑꯣꯏꯌꯦꯕ꯫ ꯃꯦꯕꯤ ꯃꯦꯅꯨꯐꯦꯛꯆꯔ ꯗ꯭ꯔꯒ ꯑꯣꯏꯕ ꯌꯥꯏ, ꯑꯣꯔ ꯑꯣꯄꯤꯌꯝ ꯑꯣꯔ ꯑꯗꯔ ꯀꯟꯇ꯭ꯔꯥꯕꯦꯟ ꯑꯣꯏꯕ ꯌꯥꯏꯕ꯫ ꯑꯗꯨꯅ ꯂꯥꯛꯏꯁꯦ ꯑꯩꯈꯣꯏꯒꯤ ꯁ꯭ꯇꯗꯤꯁ ꯃꯌꯥꯝ ꯑꯃ ꯂꯩꯔꯦ, ꯑꯩꯈꯣꯏꯒꯤ ꯏꯟꯇꯔꯅꯦꯁꯅꯦꯜ, ꯑꯩꯈꯣꯏ ꯍꯥꯏꯗꯤ ꯏꯅꯨꯃꯔꯦꯕꯜ ꯁ꯭ꯇꯗꯤꯁ ꯃꯌꯥꯝ ꯑꯃ ꯂꯩꯔꯦ, ꯑꯩꯈꯣꯏꯒꯤ ꯀꯣꯖꯦꯜ ꯔꯤꯂꯦꯁꯟꯁꯤꯞ ꯗ꯭ꯔꯣꯟ ꯇꯧꯕ ꯑꯩꯈꯣꯏꯒꯤ ꯄꯣꯚꯔꯇꯤꯒ ꯀ꯭ꯔꯥꯏꯝꯒ꯫ ꯑꯗꯨꯅ ꯍꯥꯟꯅ ꯑꯗꯨꯝ ꯈꯪꯅꯔꯕ ꯄꯣꯠꯅꯤ, ꯑꯩꯈꯣꯏꯒꯤ ꯀꯃꯥꯏꯅ ꯁꯤꯒꯤꯁꯦ ꯄꯣꯚꯔꯇꯤ ꯀ꯭ꯔꯥꯏꯝꯁꯦ ꯌꯥꯝ ꯅꯛꯁꯤꯟꯅꯩꯅꯣ ꯍꯥꯏꯔꯒꯗꯤ ꯃꯣꯏꯒꯤ ꯂꯣ ꯑꯦꯖꯨꯀꯦꯁꯟ ꯂꯦꯚꯦꯜ ꯑꯣꯏꯕ, ꯑꯗꯒꯤ ꯏꯀꯣꯅꯣꯃꯤꯛ ꯔꯤꯁꯣꯔꯁꯦꯁ ꯌꯥꯝ ꯂꯣ ꯑꯣꯏꯕ, ꯑꯗꯒꯤ ꯂꯥꯏꯐ ꯁ꯭ꯀꯤꯜꯁ ꯌꯥꯝꯅ ꯂꯣ ꯑꯣꯏꯕ, ꯑꯦꯝꯄ꯭ꯂꯣꯏꯃꯦꯟ ꯌꯥꯝꯅ ꯐꯪꯕꯒꯤ ꯆꯥꯟꯁꯦꯁ ꯌꯥꯝ ꯅꯦꯝꯕꯁꯤꯡꯁꯤꯒ ꯀ꯭ꯔꯥꯏꯝꯁꯤꯒ ꯌꯥꯝꯅ ꯅꯛꯁꯤꯟꯅꯕꯒꯤ ꯑꯗꯨꯝ ꯔꯤꯂꯦꯁꯟꯁꯤꯞꯁꯤꯗꯤ ꯂꯩꯔꯦ ꯍꯥꯏꯅ ꯈꯪꯅꯔꯕ ꯉꯥꯛꯇꯅꯦꯕ꯫ ꯑꯗꯨꯒꯤ ꯃꯊꯛꯇ ꯀꯔꯝꯕ ꯀ꯭ꯔꯥꯏꯝꯅꯣ ꯍꯥꯏꯕꯗꯤ ꯑꯩꯈꯣꯏꯒꯤ ꯑꯣꯔꯒꯅꯥꯏꯖ ꯀ꯭ꯔꯥꯏꯝ, ꯁꯤꯒꯨꯝꯕ ꯗ꯭ꯔꯒꯀꯨꯝꯕ, ꯀꯟꯇ꯭ꯔꯥꯕꯦꯟ ꯑꯥꯏꯇꯦꯝꯁ, ꯏꯂꯤꯁꯤꯠ ꯇ꯭ꯔꯥꯐꯤꯀꯤꯡꯒꯨꯝꯕꯁꯦ ꯌꯥꯝ ꯅꯛꯁꯤꯟꯅꯩ ꯍꯥꯏꯕꯁꯦ ꯑꯩꯈꯣꯏ ꯒ꯭ꯂꯣꯕꯦꯜ ꯁ꯭ꯇꯗꯤꯁꯅ ꯑꯣꯜꯃꯣꯁ ꯌꯨꯅꯤꯚꯔꯁꯦꯜ ꯇ꯭ꯔꯨꯠ ꯑꯣꯏꯔꯕ ꯄꯣꯠꯅꯦꯕ꯫ ꯑꯗꯨꯅ ꯃꯅꯤꯄꯨꯔꯁꯤꯗ ꯁꯤꯃꯤꯂꯔꯂꯤ ꯁꯤ ꯀꯦꯁꯁꯤꯅꯦꯕ ꯅꯨꯄꯤꯒꯤ ꯀꯩꯅꯣꯗ ꯊꯣꯛꯏꯁꯦ꯫ ꯑꯗꯨꯅ ꯁꯤꯅ ꯄ꯭ꯔꯣꯕ꯭ꯂꯦꯝ ꯑꯣꯏꯔꯗꯤ ꯑꯩꯈꯣꯏꯅ ꯀꯃꯥꯏꯅ ꯗ꯭ꯔꯒꯀꯤꯁꯦ ꯑꯦꯗ꯭ꯔꯦꯁ ꯇꯧꯒꯦ ꯍꯥꯏ ꯇꯥꯔꯒꯗꯤ, even these people, these women, ꯃꯣꯏ ꯍꯧꯖꯤꯛꯀꯤ ꯅꯨꯄꯤꯁꯤꯡꯁꯦ ꯍꯥꯟꯅ ꯐꯥꯔꯒ ꯕꯦꯜꯗ ꯊꯥꯗꯣꯛꯈ꯭ꯔꯒ ꯑꯃꯨꯛꯀꯁꯨ ꯁꯦꯝ ꯑꯣꯐꯦꯟꯁꯇ ꯐꯥꯔꯒ ꯑꯃꯨꯛ ꯆꯪꯉꯛꯄ ꯌꯥꯎꯔꯤꯕ ꯕꯦꯜꯗ, ꯀꯩꯅꯣꯗ, ꯄ꯭ꯔꯤꯖꯟꯗ꯫ ꯑꯗꯨꯅ ꯇꯥꯛꯄꯁꯦ ꯔꯤꯄꯤꯇꯦꯗꯂꯤ ꯑꯗꯨꯝ ꯃꯣꯏꯁꯦ ꯐꯥ ꯂꯩꯔꯕ ꯄꯣꯠꯅꯦꯕ꯫ ꯑꯗꯨꯗꯤ ꯃꯣꯏꯒꯤ ꯃꯔꯝꯁꯦ ꯀꯔꯤꯗꯧꯕꯒꯤ ꯀ꯭ꯔꯥꯏꯝ ꯇꯧꯔꯤꯅꯣ ꯍꯥꯏꯕꯗꯣ ꯈꯪꯗꯣꯛꯄ ꯑꯃ ꯗꯔꯀꯥꯔ ꯑꯣꯏꯔꯦꯕ꯫ ꯀꯃꯥꯏꯅ ꯈꯪꯗꯣꯛꯀꯅꯤ? ꯃꯣꯏꯁꯦ, ꯍꯣꯏ, ꯃꯌꯥꯝꯅꯕꯨꯗꯤ ꯃꯣꯏꯁꯦ ꯌꯥꯝ ꯊꯤꯅ ꯑꯩꯈꯣꯏ ꯁꯣꯁꯤꯌꯦꯜ ꯃꯦꯗꯤꯌꯥꯗ ꯀꯔꯤ ꯀꯔꯥꯗ ꯏꯕꯗꯗꯤ ꯄꯨꯔꯥ ꯃꯣꯟꯁꯇꯔꯒꯤ ꯇꯥꯏꯞꯇ ꯂꯣꯏ ꯏꯕꯤꯔꯕ ꯉꯥꯛꯇꯅꯦꯕ꯫ ꯏꯚꯟ ꯃꯣꯏꯁꯦ, ꯑꯗꯨꯒ ꯃꯣꯏꯒꯤ ꯃꯅꯨꯡꯒꯤꯗꯨꯗꯤ ꯀꯩꯝꯇ ꯈꯪꯄꯣꯟꯇꯦꯕ꯫ ꯑꯗꯩ ꯈꯪꯅꯕꯁꯨ ꯍꯣꯠꯅꯕ ꯅꯠꯇꯦ ꯑꯩꯈꯣꯏ ꯅꯣꯡꯃꯇ꯫ ꯑꯗꯨ ꯑꯣꯏꯇꯥꯔꯒꯗꯤ ꯀꯔꯤ ꯇꯧꯕ ꯌꯥꯏ? ꯈꯪꯗꯣꯛꯄ ꯆꯨꯝꯃꯗ꯭ꯔꯥ? ꯑꯩꯈꯣꯏꯒꯤ ꯋꯥꯔ ꯑꯒꯦꯟꯁ ꯗ꯭ꯔꯒꯁꯦ ꯇꯧꯔꯦ꯫ ꯑꯗꯨ ꯑꯣꯏꯇꯥꯔꯒꯗꯤ ꯑꯩꯈꯣꯏꯅ ꯄꯨꯔꯥ ꯃꯨꯊꯠꯀꯦ ꯍꯥꯏ ꯇꯥꯔꯒꯗꯤ, ꯁꯤꯒꯤ ꯄꯨꯔꯤꯕ, ꯍꯣꯏ, ꯌꯥꯝꯅ ꯁ꯭ꯃꯣꯜ ꯐ꯭ꯔꯥꯏꯁ ꯑꯣꯏꯕ ꯌꯥꯏ, ꯁ꯭ꯃꯣꯜ ꯐꯤꯁ ꯑꯣꯏꯕ ꯌꯥꯏ ꯇꯧꯔꯤꯕ ꯃꯤꯁꯤꯡꯁꯦ꯫ ꯇꯧꯕꯇꯕꯨ ꯃꯅꯤꯄꯨꯔꯒꯤ ꯁ꯭ꯃꯣꯜ ꯐꯤꯁꯁꯤꯡꯁꯤꯅ ꯑꯩꯈꯣꯏꯒꯤ ꯄ꯭ꯔꯤꯖꯟꯗ ꯂꯩꯔꯤꯕ 70% ꯑꯣꯐ the population, ꯑꯩꯈꯣꯏꯒꯤ ꯅꯨꯄꯤꯁꯤꯡꯒꯤ ꯄ꯭ꯔꯤꯖꯅꯔꯁꯤꯡꯁꯤꯗ 70% ꯑꯣꯏꯔꯤꯅꯦ꯫ ꯑꯗꯨ ꯑꯣꯏꯗꯤ ꯌꯥꯝ ꯆꯥꯎꯔꯕꯅꯦ ꯃꯅꯤꯄꯨꯔꯒꯤ꯫ ꯑꯗꯨ ꯑꯣꯏꯇꯥꯔꯗꯤ ꯃꯣꯏꯅ ꯒ꯭ꯔꯤꯠ ꯑꯣꯏꯕ ꯌꯥꯏ, ꯏꯖꯤ ꯃꯅꯤ ꯑꯣꯏꯕ ꯌꯥꯏ ꯍꯥꯏꯅ ꯔꯤꯖꯟꯁ ꯄꯤꯕ ꯌꯥꯏ꯫ ꯇꯧꯕꯁꯨ ꯑꯍꯥꯟꯕꯃꯛꯇꯗꯤ ꯑꯣꯏꯒꯗ꯭ꯔꯅꯦ? ꯍꯥꯏꯔꯤꯕ ꯃꯤꯁꯦ ꯄꯨꯔꯥ ꯂꯣ ꯁꯣꯁꯤꯌꯣ ꯏꯀꯣꯅꯣꯃꯤꯛ ꯕꯦꯛꯒ꯭ꯔꯥꯎꯟ ꯉꯥꯛꯇꯅꯦ꯫ ꯃꯣꯏ ꯀꯝꯄꯜꯁꯟ ꯂꯩꯔꯝꯕ ꯌꯥꯏ, ꯀꯝꯄꯜꯁꯟꯗ ꯍꯦꯟꯗꯣꯛꯇꯅ ꯃꯣꯏꯁꯦ ꯏꯚꯟ ꯃꯣꯏꯁꯦ ꯑꯦꯛꯁꯄ꯭ꯂꯣꯏꯇꯦꯁꯟ ꯇꯧꯔꯝꯕꯒꯤ ꯆꯥꯟꯁꯦꯁ ꯐꯥꯎ ꯌꯥꯝ ꯂꯩꯌꯦꯕ, ꯅꯝꯐꯨꯗ ꯇꯧꯍꯜꯂꯝꯕ ꯈꯣꯠꯂꯝꯕ꯫ ꯑꯗꯨ ꯑꯣꯏꯇꯥꯔꯗꯤ ꯁꯤ ꯃꯔꯝꯁꯦ ꯈꯪꯗꯣꯛꯄꯒꯤ ꯃꯇꯥꯡ ꯌꯧꯔꯗ꯭ꯔꯥ ꯍꯥꯏꯅ ꯊꯝꯖꯅꯤꯡꯉꯤ꯫ ꯑꯗꯒꯤ ꯃꯣꯏꯅ ꯀ꯭ꯔꯥꯏꯝ ꯇꯧꯔꯛꯏꯁꯦ ꯀꯔꯤ ꯕꯦꯁꯤꯁꯇ ꯆꯪꯉꯛꯏꯅꯣ, ꯑꯗ ꯀꯔꯤ ꯇꯧꯕ ꯌꯥꯒꯦ ꯃꯣꯏꯗꯃꯛꯇ ꯃꯇꯨꯡ ꯃꯅꯥꯎ ꯇꯧꯔꯛꯇꯅꯕ? ꯀꯩꯒꯤꯅꯣꯗꯤ ꯃꯣꯏ ꯃꯆꯥ ꯃꯆꯥꯁꯤꯗꯤ ꯉꯁꯤ ꯐꯥꯔꯦ, ꯀꯟꯚꯤꯛꯁꯟ ꯐꯪꯉꯦ, ꯊꯝꯈ꯭ꯔꯅꯤ꯫ ꯃꯣꯏꯒꯨꯝꯕ 10 ꯑꯗꯨꯝ ꯊꯣꯛꯂꯛꯀꯗꯧ ꯂꯩꯔꯦ꯫ ꯌꯥꯝ ꯂꯥꯏꯕ ꯃꯤꯅꯦ꯫ ꯃꯣꯏꯗꯤ ꯁꯣꯁꯤꯌꯣ ꯏꯀꯣꯅꯣꯃꯤꯛ ꯁ꯭ꯇꯦꯇꯁꯇ ꯃꯣꯏꯗꯤ ꯂꯩꯇ꯭ꯔꯕꯅꯤ꯫ ꯍꯌꯦꯡꯒꯤ ꯆꯥꯅꯤ ꯈꯣꯠꯅꯤ ꯈꯪꯗ꯭ꯔꯕ ꯃꯤꯁꯤꯡ ꯉꯥꯛꯇꯅꯤ꯫ ꯑꯗꯨ ꯑꯣꯏꯇꯥꯔꯗꯤ ꯑꯇꯣꯞꯄ ꯑꯜꯇꯔꯅꯦꯇꯤꯞ ꯃꯤꯟꯁ ꯂꯩꯇ꯭ꯔꯤꯈꯩꯗꯤ ꯁꯤꯒꯨꯝꯕꯁꯤ ꯂꯥꯏꯛ ꯍꯥꯏꯗ꯭ꯔꯥ ꯑꯗꯨꯝ ꯃꯦꯅꯤ ꯍꯦꯠꯁꯇꯣ ꯑꯃ ꯀꯛꯊꯠꯂꯁꯨ ꯑꯗꯨꯝ ꯊꯣꯛꯂꯛꯈꯤꯗꯧ ꯉꯥꯛꯇꯅꯦꯕ꯫ ꯑꯗꯨꯅ ꯁꯤꯅ ꯋꯤꯃꯦꯟ ꯄ꯭ꯔꯤꯖꯅꯔꯁꯀꯤ ꯂꯩꯔꯦ꯫ ꯑꯗꯨꯒ ꯑꯩꯈꯣꯏꯒꯤ ꯃꯦꯜ ꯄ꯭ꯔꯤꯖꯅꯔꯁꯀꯤꯕꯨꯗꯤ ꯑꯩꯈꯣꯏ ꯏꯟꯇꯔꯦꯛꯁꯟ ꯄ꯭ꯔꯣꯒ꯭ꯔꯥꯝꯕꯨꯗꯤ ꯄꯥꯡꯊꯣꯛꯄ ꯏꯟ ꯗ ꯄ꯭ꯔꯣꯁꯦꯁ ꯂꯩꯔꯦ꯫ ꯇꯧꯕꯇꯕꯨ ꯁꯤꯃꯤꯂꯔꯂꯤ ꯑꯩꯈꯣꯏꯒꯤ ꯃꯦꯜ ꯄ꯭ꯔꯤꯖꯅꯔꯁꯤꯡꯗꯁꯨ ꯑꯦꯔꯥꯎꯟ 600 ꯁꯝꯊꯤꯡ ꯑꯩꯈꯣꯏꯒꯤ ꯖꯦꯜꯗ ꯂꯩꯕꯁꯤꯗ 30%, ꯑꯦꯔꯥꯎꯟ 200 ꯃꯨꯛꯇꯤ NDPS ꯑꯦꯛꯀꯤ ꯃꯈꯥꯗ ꯂꯩꯕ ꯉꯥꯛꯇꯅꯦꯕ, ꯆꯞ ꯃꯥꯟꯅꯅ꯫ ꯑꯗꯨꯒ ꯁꯦꯝ ꯑꯣꯐꯦꯟꯁꯦꯁ ꯉꯥꯛꯇ ꯑꯩꯈꯣꯏꯒꯤ 21C ꯑꯩꯈꯣꯏꯒꯤ ꯇ꯭ꯔꯥꯟꯁꯄꯣꯔꯇꯦꯁꯟ, ꯄꯣꯖꯦꯁꯟꯒꯤ ꯃꯈꯥꯗ ꯐꯥꯕ ꯈꯣꯠꯄ, ꯑꯥꯏꯗꯔ ꯑꯣꯄꯤꯌꯝ ꯑꯣꯏꯕ ꯌꯥꯏ ꯑꯣꯔ ꯁꯗꯥꯅꯟꯗꯁꯨ ꯊꯝꯕꯤꯔꯝꯃꯤꯕ ꯃꯣꯗꯁ ꯑꯣꯄꯔꯥꯟꯗꯤꯁꯦ ꯑꯩꯈꯣꯏꯒꯤ ꯋꯥꯔ ꯑꯣꯟ ꯗ꯭ꯔꯒꯁꯀꯤ ꯑꯣꯜꯔꯦꯗꯤ ꯚꯤꯛꯇꯤꯃꯥꯏꯁ ꯇꯧ ꯂꯩꯔꯕꯗꯨꯗ ꯍꯦꯟꯅ ꯍꯦꯟꯅ ꯚꯤꯛꯇꯤꯃꯥꯏꯁ ꯇꯧꯕꯒꯤ ꯄꯣꯠꯂꯥ, ꯅꯠꯇ꯭ꯔꯒ ꯃꯁꯤ ꯇꯁꯦꯡꯅ are we going to the very roots of the problem ꯍꯥꯏꯕꯁꯦ ꯑꯩꯈꯣꯏ ꯃꯊꯛꯇ ꯇꯥꯎꯔꯒ ꯂꯩꯔꯤꯕ꯭ꯔꯥ, ꯅꯠꯇ꯭ꯔꯒ ꯃꯅꯨꯡ ꯆꯪꯁꯤꯜꯂꯒ ꯑꯩꯈꯣꯏꯅ ꯄ꯭ꯔꯣꯕ꯭ꯂꯦꯝꯁꯦ ꯁꯣꯜꯕ ꯇꯧꯒꯦ ꯍꯥꯏꯅ ꯍꯣꯠꯅꯔꯤꯕ꯭ꯔꯥ ꯍꯥꯏꯕꯁꯤ ꯑꯆꯧꯕ ꯑꯩꯈꯣꯏꯒꯤ ꯃꯥꯡꯗ ꯇꯥꯗꯨꯅ ꯂꯩꯔꯤꯕ ꯄ꯭ꯔꯣꯕ꯭ꯂꯦꯝ ꯑꯃꯅꯤ ꯍꯥꯏꯗꯅ ꯈꯟꯖꯩ꯫ ꯑꯗꯨꯅ ꯃꯁ꯭ꯋꯥꯏꯒꯤ ꯑꯦꯔꯤꯌꯥꯁꯤꯗ ꯑꯩꯈꯣꯏꯅ ꯐꯔꯗꯔ ꯑꯩꯈꯣꯏꯒꯤ ꯁꯤꯗꯥꯟꯠꯀꯤꯁꯨ ꯁ꯭ꯀ꯭ꯔꯤꯟꯗ ꯇꯧꯗꯣꯏꯅꯤ, ꯑꯗꯨꯒꯤ ꯃꯇꯨꯡꯗ ꯕ꯭ꯔꯤꯟꯗꯥꯒꯤꯁꯨ ꯁ꯭ꯀ꯭ꯔꯤꯟꯗ ꯂꯥꯛꯀꯗꯣꯏꯅꯤ꯫ ꯑꯩꯈꯣꯏꯅ ꯁ꯭ꯀ꯭ꯔꯤꯟ ꯆꯤꯡꯊꯗ꯭ꯔꯤꯉꯩꯗ ꯍꯧꯖꯤꯛꯀꯤ ꯏꯁꯨꯁꯤꯁꯨ ꯌꯥꯝꯅ ꯏꯝꯄꯣꯔꯇꯦꯟ ꯑꯣꯏꯕ ꯍꯣꯠ ꯑꯣꯏꯔꯛꯄꯁꯤꯗ ꯑꯩꯅ ꯈꯟꯖꯕꯗ ꯑꯩꯈꯣꯏ ꯖꯦꯅꯔꯦꯜ ꯍꯤꯃꯥꯂꯩꯁꯨ ꯃꯇꯝꯁꯨ ꯌꯥꯝ ꯂꯩꯇꯦ, ꯃꯥ he promised to be here only till 11, ꯅꯠꯇ꯭ꯔꯥ? ꯁꯣ ꯅꯍꯥꯟꯈꯩ ꯃꯁꯥ ꯅꯨꯡꯉꯥꯏꯇꯅ ꯂꯩꯕꯤꯔꯨꯕꯗꯒꯤ ꯑꯩꯈꯣꯏ ꯌꯥꯔꯒꯗꯤ ꯔꯤꯁꯣꯔꯁ ꯄꯔꯁꯟ ꯑꯣꯏꯅ ꯌꯥꯎꯅꯕ ꯍꯥꯏꯅ ꯑꯩꯈꯣꯏ ꯍꯥꯟꯅ ꯍꯣꯠꯅꯖꯔꯨꯕꯅꯤ꯫ ꯑꯗꯨꯃꯛꯄꯨ ꯃꯁꯥ ꯅꯨꯡꯉꯥꯏꯇꯕꯗꯒꯤ ꯃꯇꯝ ꯈꯔ ꯌꯥꯎꯕ ꯉꯝꯃꯣꯏ ꯍꯥꯏꯕꯗꯒꯤ ꯉꯁꯤ ꯍꯛꯆꯥꯡ ꯅꯨꯡꯉꯥꯏꯔꯛꯄꯅ ꯑꯣꯏꯗꯣꯔꯤꯕ꯭ꯔꯥ, ꯅꯠꯇ꯭ꯔꯒ ꯃꯌꯥꯝꯒꯤ ꯍꯣꯠꯅꯕꯁꯤꯗ ꯑꯩꯁꯨ ꯀꯩꯅꯣꯝꯇꯪ ꯍꯥꯏꯍꯧꯒꯦꯗꯅ ꯍꯛꯆꯥꯡ ꯅꯨꯡꯉꯥꯏꯇ꯭ꯔꯁꯨ ꯅꯨꯡꯉꯥꯏꯇꯅ ꯂꯦꯡꯕꯤꯔꯛꯄꯒꯤꯗꯃꯛꯇ ꯑꯩꯅ ꯏꯍꯥꯟ ꯍꯥꯟꯕꯃꯛꯇꯗ ꯌꯥꯝꯅ ꯅꯨꯡꯉꯥꯏꯕ ꯐꯣꯡꯗꯣꯛꯆꯔꯤ꯫ ꯑꯃꯗꯤ ꯃꯁꯤꯁꯤꯗ not necessarily about victim, ꯏꯌꯥꯝꯕꯒꯤꯗꯤ ꯈꯤꯇꯪ ꯕ꯭ꯔꯣꯗꯔ ꯑꯣꯏꯅ ꯏꯌꯥꯝꯕꯅ ꯃꯣꯁ ꯀꯟꯁꯔꯟ ꯑꯣꯏꯔꯤꯕ ꯏꯁꯨꯁ ꯈꯔ ꯍꯥꯏꯂꯥꯏꯠ ꯇꯧꯕꯤꯔꯝꯅꯅꯕ ꯃꯌꯥꯝꯗ ꯈꯤꯇꯪ ꯑꯗꯨꯒꯤ ꯕꯦꯅꯤꯐꯤꯠꯇꯨ ꯂꯧꯖꯍꯧꯅꯅꯕꯒꯤ ꯑꯣꯄꯣꯔꯆꯨꯅꯤꯇꯤ ꯂꯧꯖꯒꯦ꯫ ꯁꯨꯝ ꯐꯝꯕꯤꯔꯒ ꯇꯧꯔꯒꯁꯨ ꯌꯥꯏ, ꯅꯠꯇ꯭ꯔꯒ ꯃꯊꯛꯇ ꯀꯥꯈꯠꯄꯤꯔꯒꯁꯨ꯫ ꯁꯤꯗꯩ ꯑꯗꯨꯝ ꯂꯦꯞꯄꯒ ꯑꯗꯨꯝ ꯇꯧꯔꯒꯦ ꯀꯣ꯫ ꯐꯝꯕꯤꯔꯁꯨ ꯑꯗꯨꯝ ꯌꯥꯏ꯫ Anyway, whatever suits you. ꯌꯥꯔꯦ, ꯌꯥꯔꯦ꯫ ꯉꯁꯤ 3.5 ꯀꯂꯦꯛꯇꯤꯚ ꯑꯦꯁꯣꯁꯤꯌꯦꯁꯟ ꯑꯁꯤꯒꯤ ꯒꯥꯏꯗ ꯇꯧꯕꯤꯔꯤꯕ ꯄ꯭ꯔꯣꯐꯦꯁꯔ ꯌꯨꯝꯅꯥꯝ, ꯑꯗꯒꯤ ꯑꯩꯈꯣꯏꯒꯤ ꯏꯅꯥꯎ ꯕꯕ꯭ꯂꯨ, ꯂꯥꯛꯄꯤꯔꯤꯕ ꯃꯌꯥꯝ ꯄꯨꯝꯅꯃꯛꯄꯨ ꯑꯩ ꯀꯣꯛ ꯅꯣꯟꯖꯔꯤ꯫ ꯑꯍꯥꯟꯕꯃꯛꯇꯗ ꯑꯩ ꯗ꯭ꯔꯒꯀꯤ ꯃꯇꯥꯡꯁꯤꯗ ꯑꯩꯒꯤ ꯑꯦꯛꯁꯄꯤꯔꯤꯌꯦꯟꯁ, ꯃꯅꯤꯄꯨꯔꯒꯤ ꯑꯦꯛꯁꯄꯤꯔꯤꯌꯦꯟꯁꯁꯤ ꯀꯃꯥꯏꯅ ꯇꯧꯅ ꯑꯦꯖ ꯑꯦ ꯃꯤꯂꯤꯇꯔꯤ ꯑꯣꯐꯤꯁꯔ ꯀꯔꯝꯍꯥꯏꯅ ꯑꯩꯅ ꯊꯦꯡꯅꯒꯦ ꯑꯗꯨ ꯃꯤꯅꯤꯠ 5 ꯈꯛꯇꯪ ꯂꯧꯔꯒ ꯑꯗꯨꯒꯤ ꯃꯇꯨꯡꯗ ꯑꯩ ꯑꯇꯩ ꯍꯥꯏꯖꯒꯦ꯫ 1980ꯁꯤꯗ ꯑꯩ ꯌꯪ ꯀꯦꯞꯇꯦꯟ ꯑꯃ ꯑꯣꯏꯔꯝꯃꯤ, ꯆꯍꯤ 50 ꯀꯌꯥꯅꯣ, ꯆꯍꯤ 43 ꯌꯔꯁ, 44 ꯌꯔꯁ ꯕꯦꯛ ꯀꯦꯞꯇꯦꯟ ꯑꯃ ꯑꯣꯏꯅ ꯅꯥꯒꯥꯂꯦꯟꯗ ꯇꯥꯔꯝꯃꯤ꯫ ꯑꯗꯨ ꯃꯇꯝꯗꯨꯗ ꯁꯤꯖ ꯐꯥꯌꯔꯒ ꯂꯩꯇꯕꯅꯤꯅ ꯌꯥꯝꯅ ꯅꯨꯡꯉꯥꯏꯇꯕ ꯊꯧꯗꯣꯛ ꯃꯌꯥꯝ ꯊꯣꯛꯈꯤ꯫ ꯑꯗ ꯑꯩꯈꯣꯏꯒꯤ ꯕ꯭ꯔꯤꯒꯦꯗꯤꯌꯔ ꯑꯃꯈꯛꯅ, "ꯅꯪ ꯃꯅꯤꯄꯨꯔꯒꯤꯅꯤ", ꯑꯗꯨ ꯃꯇꯝꯗꯨꯗ ꯑꯩꯈꯣꯏ ꯑꯣꯐꯤꯁꯔꯁꯨ ꯀꯌꯥ ꯂꯩꯔꯝꯗꯦ ꯃꯅꯤꯄꯨꯔꯗꯒꯤ, ꯅꯣꯔꯠ ꯏꯁꯇꯔꯟꯗꯒꯤꯁꯨ ꯀꯌꯥ ꯂꯩꯔꯝꯗꯦ꯫ ꯑꯗꯩꯗ ꯅꯪ ꯃꯣꯔꯦꯒꯤ ꯁꯤꯗꯩꯗ ꯊꯣꯛꯏꯕ ꯊꯧꯗꯣꯛꯁꯤꯡꯁꯤ ꯀꯔꯤꯅꯣ, ꯅꯪꯒꯤ ꯑꯦꯁꯦꯁꯃꯦꯟ ꯑꯝꯇ ꯄꯥꯝꯃꯦꯅ꯫ 1980s ꯑꯗꯨꯗꯤ ꯖꯁ ꯑ ꯌꯪ ꯀꯦꯞꯇꯦꯟ, ꯆꯍꯤ 23, 24 ꯔꯣꯝꯒꯤ ꯃꯑꯣꯡꯗ ꯑꯩꯁꯨ ꯒ꯭ꯌꯥꯟ ꯇꯥꯍꯧꯗꯦꯕ꯫ ꯑꯗ ꯑꯣꯔꯗꯔ ꯐꯪꯉꯕꯅꯤꯅ ꯆꯠꯂꯦ꯫ ꯇꯧꯔꯝꯃꯤꯕ ꯐꯤꯕꯝꯗꯨ ꯌꯦꯡꯕꯗ ꯑꯩ ꯄꯨꯡꯉꯛ ꯉꯛꯏ꯫ ꯃꯣꯔꯦꯗꯣ ꯑꯗꯨ ꯃꯇꯝꯗꯨꯒꯤ ꯃꯣꯔꯦꯗꯨꯒ ꯍꯧꯖꯤꯛꯀ ꯌꯥꯝ ꯃꯥꯟꯅꯗ꯭ꯔꯦ꯫ ꯑꯗꯨꯗ ꯑꯩꯅ ꯅꯨꯃꯤꯠ 5ꯅꯤꯃꯨꯛ ꯂꯩ ꯃꯣꯔꯦꯒꯤ, ꯑꯗꯩꯗ ꯑꯥꯔꯃꯤꯒꯤ BSFꯀꯤ ꯄꯣꯁ ꯑꯃ ꯂꯩꯔꯝꯃꯦ꯫ ꯑꯗꯨꯗ ꯂꯩ ꯅꯨꯃꯤꯠ 5ꯅꯤꯃꯨꯛ꯫ ꯁꯤꯒꯤ ꯔꯤꯄꯣꯔꯠꯁꯤ ꯗ꯭ꯔꯒꯀꯤ ꯃꯇꯥꯡꯗꯅꯤꯀꯣ ꯑꯩꯅ ꯍꯥꯏꯖꯔꯤꯁꯦ꯫ ꯑꯗꯩꯗ ꯄꯥꯎ ꯁꯨꯝ ꯐꯪꯕꯗ ꯒꯟꯖꯥꯗꯒꯤ ꯍꯧꯔꯛꯏ ꯃꯅꯤꯄꯨꯔꯒꯤ ꯀꯩꯅꯣꯁꯦ, ꯁꯤꯒꯨꯝꯕꯒꯤ ꯁꯤꯖꯤꯟꯅꯕꯒꯤꯁꯦ꯫ ꯒꯟꯖꯥꯗꯒꯤ ꯍꯧꯔꯦ, ꯑꯗꯒꯤꯗꯤ ꯃꯤ 10-20 ꯊꯦꯡꯅꯩ꯫ ꯒꯟꯖꯥ ꯂꯂꯣꯟꯕꯒꯤ, ꯑꯗꯒꯤ ꯒꯣꯜꯗꯟ ꯇ꯭ꯔꯥꯌꯦꯡꯒꯜꯗꯒꯤ ꯃꯤ ꯂꯥꯛꯑꯦꯅ ꯍꯥꯏꯕꯁꯨ ꯑꯩ ꯎꯁꯨ ꯎꯅꯩ ꯃꯣꯏꯁꯤꯡꯗꯣ꯫ ꯑꯩꯅ ꯍꯥꯏ, "ꯅꯣꯏ ꯀꯩꯗꯧꯔꯤꯅꯣ?" ꯍꯥꯏꯅ꯫ ꯃꯣꯏꯅ, "ꯑꯩꯈꯣꯏꯗꯤ ꯃꯆꯥ ꯃꯆꯥ ꯁꯨꯝ ꯂꯨꯄꯥ 20-30, ꯅꯣꯡꯃꯒꯤ ꯂꯨꯄꯥ 100 ꯇꯥꯟꯕꯒꯤ ꯀꯩꯅꯣꯅꯦꯅ" ꯑꯗꯨꯝ ꯍꯥꯏ꯫ ꯇꯥꯃꯤꯜ ꯀꯥꯡꯕꯨ, ꯏꯟꯁꯤꯗꯦꯟꯇꯦꯜꯂꯤ ꯇꯥꯃꯤꯜ ꯑꯃꯁꯨ ꯌꯥꯎꯋꯦ ꯑꯩꯒꯤ ꯇꯤꯝꯗꯨꯗ, ꯑꯩꯈꯣꯏ ꯑꯍꯨꯝ ꯃꯔꯤꯅ ꯆꯠꯄꯗꯣ꯫ ꯑꯗ ꯇꯥꯃꯤꯜ ꯑꯃ ꯌꯥꯎꯔꯤꯁꯤꯅ ꯃꯣꯔꯦꯗꯗꯤ ꯇꯥꯃꯤꯜ ꯂꯩꯌꯦꯅ ꯑꯩꯅ ꯄꯨꯔ ꯆꯠꯄꯅꯦ꯫ ꯑꯗꯩ ꯃꯣꯏꯗꯒꯤꯁꯨ ꯑꯃꯨꯛ ꯍꯪꯀꯥꯟꯗ, ꯑꯩꯈꯣꯏ ꯍꯧꯗ ꯉꯥꯏꯔꯤ ꯍꯥꯏꯔꯛꯏ, ꯀꯩꯅꯣ, ꯗ꯭ꯔꯒꯀꯤ ꯇ꯭ꯔꯦꯗꯁꯦ꯫ ꯍꯧꯗ ꯉꯥꯏꯔꯤ ꯍꯥꯏꯔꯛꯄꯁꯤꯗ ꯀꯗꯥꯏꯗꯩꯅꯣ ꯁꯨꯝ ꯊꯤꯒꯠꯄꯗ ꯒꯣꯜꯗꯟ ꯇ꯭ꯔꯥꯌꯦꯡꯒꯜꯒꯤ ꯃꯃꯤꯁꯤ ꯑꯔꯂꯤ 80s, late 70sꯗꯒꯤ ꯍꯧꯈ꯭ꯔꯕꯅꯦꯕ꯫ ꯄꯩꯁꯥꯅ ꯀꯗꯥꯏꯗꯒꯤ ꯂꯥꯛꯏꯅ ꯑꯩꯅ ꯑꯃꯨꯛ ꯊꯤꯒꯠꯄ ꯃꯇꯝꯗ ꯑꯩꯈꯣꯏ ꯁ꯭ꯇꯦꯠꯍꯨꯗꯁꯦ 1972ꯗ ꯐꯪꯈꯤ꯫ ꯄꯩꯁꯥꯁꯤ ꯂꯥꯛꯄ ꯍꯧꯔꯦꯕ ꯃꯅꯤꯄꯨꯔꯁꯤꯗ꯫ ꯑꯗꯒꯤ ꯁꯣꯁꯤꯌꯣ ꯏꯀꯣꯅꯣꯃꯤꯛ ꯏꯁꯨꯁ, ꯑꯩꯈꯣꯏ ꯑꯦꯒꯂꯤꯇꯦꯔꯤꯌꯟ ꯁꯣꯁꯥꯏꯇꯤ ꯑꯃ ꯂꯩꯔꯝꯕꯗꯒꯤ ꯑꯔꯂꯤ 80sꯗꯒꯤꯗꯤ the rich and the poor, ꯏꯅꯥꯛ ꯈꯨꯟꯕ, ꯂꯥꯏꯔꯕ ꯀꯥꯏꯅ ꯈꯔ ꯈꯔ ꯍꯣꯡꯗꯣꯛꯅꯕ ꯍꯧꯔꯦꯕ꯫ ꯃꯌꯥꯝ ꯑꯍꯟ ꯑꯃꯅꯤ ꯁꯨꯝ ꯎꯖꯩ, ꯑꯩꯅ ꯁꯨꯝ ꯎꯕꯗ ꯑꯩꯈꯣꯏ ꯃꯇꯝꯗꯨꯗ ꯗꯣꯛꯇꯔ ꯀꯅꯥ ꯑꯣꯏꯈ꯭ꯔꯦ ꯀꯥꯏꯁꯤ ꯃꯁꯤꯡ ꯑꯗꯨꯝ ꯊꯤꯕ ꯉꯝꯃꯝꯃꯤ꯫ ꯀꯅꯥꯒꯤ ꯐꯤꯌꯦꯠ ꯀꯥꯔ ꯂꯩ ꯀꯥꯏꯁꯤ ꯑꯩꯈꯣꯏ ꯑꯗꯨꯝ ꯂꯣꯏ ꯈꯪꯉꯤ꯫ ꯏꯝꯐꯥꯜꯗ ꯀꯅꯥꯒꯤ ꯂꯩ, ꯁꯒꯣꯜꯕꯟꯗ ꯀꯅꯥꯒꯤ ꯐꯤꯌꯦꯠ ꯂꯩ ꯀꯥꯏꯗꯨ ꯃꯅꯤꯄꯨꯔ ꯄꯨꯝꯕ ꯈꯪꯉꯝꯃꯤ꯫ ꯑꯗꯨꯒꯨꯝꯕꯒꯤ ꯁꯣꯁꯥꯏꯇꯤ ꯑꯃ ꯂꯩꯔꯝꯕꯁꯤꯗ ꯀꯩꯅꯣꯒꯤ ꯗ꯭ꯔꯒꯀꯤ ꯃꯉꯥꯜ ꯑꯆꯧꯕ ꯑꯃ ꯂꯥꯛꯈꯤꯕ 1980ꯁꯤꯗ꯫ ꯑꯗꯩꯗꯤ ꯑꯩꯅ ꯔꯤꯄꯣꯔꯠ ꯄꯤꯔꯝꯃꯦ, ꯁꯨꯃꯥꯏꯅ ꯇꯧꯅ ꯃꯃꯤ ꯂꯩꯔꯦ, ꯒꯣꯜꯗꯟ ꯇ꯭ꯔꯥꯏꯡꯒꯜꯗꯒꯤ, ꯑꯗꯒꯤꯗꯤ ꯑꯦꯄ꯭ꯔꯣꯛꯁꯤꯃꯦꯠ ꯅꯝꯕꯔ ꯑꯣꯐ ꯗ꯭ꯔꯒꯀꯤ ꯀꯩꯅꯣꯁꯦ, ꯕꯤꯖꯤꯅꯦꯁ ꯇꯧꯕꯁꯤ ꯑꯩꯅ ꯑꯦꯄ꯭ꯔꯣꯛꯁꯤꯃꯦꯠꯂꯤ 50 ꯇꯨ 100 ꯑꯅ ꯄꯤꯔꯝꯃꯦ ꯑꯗꯨ ꯃꯇꯝꯗꯨꯗ꯫ 50, 50ꯗꯒꯤꯅ 100 ꯐꯥꯎ ꯃꯅꯨꯡꯁꯤꯗ ꯑꯣꯏꯔꯝꯒꯅꯦꯅ, ꯏꯟꯀ꯭ꯂꯨꯗꯤꯡ ꯗ ꯀꯩꯅꯣꯁꯦ, ꯑꯩꯈꯣꯏ ꯇ꯭ꯔꯥꯐꯤꯀꯤꯡ ꯀꯦꯔꯤꯌꯔ ꯀꯥꯡꯕꯨꯁꯤꯒ꯫ ꯑꯗꯩꯗꯤ ꯑꯩ ꯀꯣꯏꯆꯠ ꯆꯠꯂꯨꯔꯒ ꯑꯃꯨꯛ 1987ꯗ ꯑꯃꯨꯛ ꯂꯥꯛꯑꯦ ꯑꯩ ꯁꯤꯗꯩꯗ꯫ ꯑꯗꯨ ꯃꯇꯝꯗꯨꯗ ꯀꯪꯂꯥꯗ ꯇꯥꯏ꯫ ꯃꯃꯤꯡ ꯇꯥꯕꯤꯔꯝꯒꯅꯤ, ꯃꯦꯖꯔ ꯖꯦꯅꯔꯦꯜ ꯀꯨꯀ꯭ꯔꯦꯇꯤ ꯍꯥꯏꯅ ꯑꯃ ꯂꯩꯔꯝꯃꯦ꯫ ꯑꯣꯏꯅꯥꯝꯒꯤ ꯃꯇꯝꯗꯁꯨ ꯌꯥꯝꯅ ꯀꯩꯅꯣ ꯇꯧꯈꯤꯕ, ꯃꯥꯅ GOC ꯑꯣꯏꯔꯝꯃꯦ꯫ ꯑꯗ ꯑꯩꯁꯦ ꯑꯃꯨꯛ ꯇꯥꯔꯦ, ꯑꯗꯨ ꯃꯇꯝꯗꯨꯗ ꯃꯦꯖꯔ ꯑꯣꯏꯔꯦ ꯑꯩ, 1986, 87꯫ ꯑꯗꯨꯗꯒꯤꯗꯤ ꯗ꯭ꯔꯒꯀꯤ ꯃꯃꯤꯁꯤ ꯍꯦꯛꯇ ꯍꯦꯟꯒꯠꯅ ꯎꯔꯝꯕ꯫ ꯑꯩꯅ 1981 ꯑꯗꯥꯏꯗ, 80 ꯑꯗꯥꯏꯗ ꯎꯔꯝꯕꯗꯨꯒ 1987ꯗ ꯎꯕꯁꯤꯒ ꯑꯃꯨꯛ ꯀꯝꯄꯦꯌꯔ ꯇꯧꯖꯒꯦꯀꯣ꯫ 87ꯗꯗꯤ ꯑꯩꯈꯣꯏꯅ ꯃꯤꯂꯤꯇꯦꯟ, ꯑꯩꯈꯣꯏ ꯒ꯭ꯔꯨꯞ, ꯏꯟꯁꯔꯖꯦꯟ ꯒ꯭ꯔꯨꯞ ꯀꯥꯡꯕꯨ ꯑꯦꯝꯕꯨꯁꯇꯒ ꯂꯥꯟ ꯇꯧꯅꯕꯗ ꯁꯤꯕ ꯀꯥꯡꯕꯨ ꯃꯁꯥꯗꯒꯤ ꯗ꯭ꯔꯒꯀ ꯊꯣꯔꯛꯄ ꯍꯧꯔꯦꯕ ꯑꯩꯈꯣꯏꯅ ꯑꯥꯔꯃꯤꯅ ꯐꯥꯕꯗ꯫ ꯑꯗꯒꯤꯗꯤ ꯑꯃꯨꯛ ꯑꯗꯨꯅ ꯑꯃꯨꯛꯇꯪ ꯊꯤꯒꯠꯂꯣ ꯍꯥꯏꯅ꯫ ꯑꯗꯨ ꯃꯇꯝꯗꯨꯗꯤ ꯑꯩꯈꯣꯏꯒꯤ ꯅꯥꯔꯀꯣꯇꯤꯛꯁ ꯀꯟꯇ꯭ꯔꯣꯜ ꯕꯣꯔꯗ ꯍꯥꯏꯅ ꯑꯃꯗꯤ ꯂꯩꯔꯝꯃꯤ ꯗꯦꯜꯂꯤꯗ꯫ ꯍꯧꯖꯤꯛ ꯍꯧꯖꯤꯛꯁꯨ ꯏꯟꯏꯐꯦꯛꯇꯤꯞꯀꯨꯝꯕꯅꯤ꯫ ꯃꯤ ꯗꯥꯏꯔꯦꯛꯇꯔ ꯖꯦꯅꯔꯦꯜ ꯅꯥꯔꯀꯣꯇꯤꯛ ꯕꯣꯔꯗꯁꯦ ꯑꯩ ꯀꯨꯏꯗ꯭ꯔꯤ, ꯊꯥ 4-5 ꯃꯃꯥꯡꯗ ꯎꯅꯩ꯫ ꯃꯥꯅ ꯍꯥꯏ, ꯑꯩꯈꯣꯏ, ꯃꯥꯅ ꯍꯥꯏꯕꯗꯤ ꯃꯤ 700 ꯍꯥꯏꯕ꯭ꯔꯥ ꯀꯩꯅꯣ, 750 ꯍꯥꯏꯕ꯭ꯔꯥ ꯀꯩꯅꯣ ꯂꯩ ꯑꯣꯜ ꯏꯟꯗꯤꯌꯥꯒꯤ꯫ ꯑꯗꯨꯗ ꯀꯩꯗꯧꯗꯣꯏꯅꯣ ꯍꯥꯏꯅ ꯃꯥꯁꯨ ꯑꯗꯨꯝ ꯍꯥꯏꯌꯦꯕ꯫ ꯑꯩꯈꯣꯏꯒꯤꯕꯨ ꯔꯤꯄꯣꯔꯠ ꯐꯪꯉꯀꯥꯟꯗ ꯇꯧꯒꯗꯕꯅꯤ꯫ ꯑꯗꯒꯤ ꯃꯅꯤꯄꯨꯔꯒꯤꯁꯨ ꯀꯨꯏꯗ꯭ꯔꯤ ꯁꯤꯒꯤ ꯁꯥꯡꯒꯠꯈꯤꯕꯁꯦ꯫ ꯑꯗ 87ꯁꯤꯗ ꯑꯩꯈꯣꯏꯒꯤ ꯏꯟꯁꯔꯖꯦꯟ ꯒ꯭ꯔꯨꯞꯁꯤꯡꯁꯤ ꯐꯨꯜꯂꯤ ꯏꯟꯚꯣꯜꯕ ꯑꯣꯏ ꯂꯩꯔꯝꯃꯦ꯫ ꯑꯩꯁ, ꯃꯁꯤꯗꯤ ꯌꯥꯝ ꯁꯤꯔꯤꯌꯁ ꯑꯣꯏꯔꯦꯅ ꯑꯩꯁꯨ ꯑꯃꯨꯛ, ꯑꯗꯩ ꯃꯤ ꯈꯔꯅ ꯍꯥꯏ, ꯑꯗꯨ ꯃꯇꯝꯗꯨꯗ ꯏꯁꯇꯥꯕ꯭ꯂꯤꯁ ꯀꯥꯔꯇꯦꯜꯁꯤ ꯏꯝꯐꯥꯜꯗ ꯂꯩꯔꯦ, ꯑꯃꯗ ꯂꯩꯔꯦ, ꯂꯣꯏ ꯂꯩꯔꯝꯃꯦꯕ꯫ ꯗꯤꯃꯥꯄꯨꯔ, ꯒꯨꯋꯥꯍꯥꯇꯤꯒ ꯂꯩꯔꯝꯃꯦ, 87, 88 ꯁ꯭ꯋꯥꯏꯁꯤꯗ꯫ ꯃꯤ ꯈꯔꯅ ꯍꯥꯏ, "ꯑꯁ, ꯃꯦꯖꯔ ꯁꯥꯍꯕ, ꯅꯪ ꯇꯧꯔꯤꯗꯨ ꯅꯪꯉꯣꯟꯗ ꯗꯦꯟꯖꯔ ꯂꯥꯛꯀꯅꯤꯒ" ꯍꯥꯏꯔꯕ ꯍꯧꯔꯛꯑꯦꯕ, 1987, 88, 89ꯁꯦ꯫ ꯗꯦꯟꯖꯔ ꯂꯥꯛꯀꯅꯤ, ꯅꯪꯉꯣꯟꯗ ꯄꯥꯋꯔꯐꯨꯜ ꯑꯣꯏꯕ ꯃꯤ ꯌꯥꯝ ꯂꯩꯔꯦ, ꯑꯗꯒꯤ ꯚꯣꯂ꯭ꯌꯨꯝ ꯑꯣꯐ ꯇ꯭ꯔꯦꯗꯁꯤ ꯑꯩꯅ ꯑꯦꯄ꯭ꯔꯣꯛꯁꯤꯃꯦꯠ ꯀꯌꯥꯃꯨꯛ ꯑꯣꯏꯔꯝꯒꯗꯒꯦꯅ ꯑꯗꯨ ꯃꯇꯝꯗꯨꯗ ꯊꯤꯈꯤ꯫ ꯑꯗꯨ ꯃꯇꯝꯗꯨꯗ ꯑꯩꯒꯤ ꯐꯥꯏꯟꯗꯤꯡꯗ ꯑꯦꯅꯤꯊꯤꯡ ꯕꯤꯇ꯭ꯋꯤꯟ, ꯑꯩꯅ ꯐꯥꯏꯟꯗꯤꯡ ꯍꯥꯏꯔꯤꯁꯤ ꯄ꯭ꯔꯣꯄꯔ ꯔꯤꯁꯔꯆ ꯅꯠꯇꯦꯀꯣ, PhDꯒꯤ ꯀꯩꯅꯣꯗꯨ ꯅꯠꯇꯦ꯫ ꯑꯩꯅ ꯍꯥꯏꯗꯤ ꯑꯦꯖ ꯑꯦ ꯒ꯭ꯔꯥꯎꯟ ꯂꯦꯚꯦꯜꯗ ꯌꯦꯡꯕꯗꯨꯗ anything between 10 to 20 crores ꯍꯥꯏꯅ ꯑꯩꯅ ꯏꯈꯤ ꯑꯗꯨ ꯃꯇꯝꯗꯨꯗ, 1986, 87 ꯁꯤꯒꯤ ꯚꯣꯂ꯭ꯌꯨꯝ ꯑꯣꯐ ꯇ꯭ꯔꯦꯗꯁꯦ꯫ ꯍꯧꯖꯤꯛꯀꯤ ꯍꯥꯏꯔꯨꯔꯗꯤ ꯃꯌꯥꯝꯅ ꯈꯪꯕꯤꯔꯅꯤ꯫ ꯑꯦꯅꯤ ꯒꯦꯁ ꯑꯦꯁꯇꯤꯃꯦꯠ, ꯅꯣꯏ ꯗ꯭ꯔꯒꯀꯤ ꯀꯩꯅꯣ ꯇꯧꯕ ꯏꯟꯇꯔꯦꯁ ꯂꯩꯕ ꯀꯥꯡꯕꯨ ꯉꯥꯛꯇꯅ ꯍꯧꯖꯤꯛꯁꯤ ꯀꯌꯥꯃꯨꯛꯀ ꯑꯣꯏꯔꯝꯗꯧ ꯃꯥꯜꯂꯤ? ꯑꯃꯨꯛꯇꯪ ꯒꯦꯁ ꯇꯧꯕꯤꯌꯨꯕ꯫ ꯀꯌꯥꯕ? 50,000 ꯀ꯭ꯔꯣꯔꯁ ꯍꯥꯏꯕ꯫ ꯑꯣꯀꯦ꯫ ꯁꯣꯝꯒꯤ ꯃꯤꯡ ꯀꯔꯤꯕ? ꯃꯤꯁꯇꯔ ꯖꯣꯒꯦꯁ, ꯂꯦꯡꯁꯤꯟꯕꯤꯌꯨ꯫ Thank you. 50,000 crores. Very near to the, ꯑꯇꯩꯗꯤ? ꯑꯦꯅꯤꯋꯥꯟ? ꯑꯩꯈꯣꯏ ꯖꯣꯒꯦꯁ ꯁꯥꯍꯕꯅ ꯍꯥꯏꯔꯤꯁꯤ ꯌꯥꯝ ꯆꯨꯝꯃꯕꯅꯤ꯫ ꯁꯤꯒꯤ ꯀꯩꯅꯣꯁꯦ ꯑꯩ ꯀꯨꯏꯗ꯭ꯔꯤ, ꯅꯨꯃꯤꯠ 15, ꯊꯥ ꯑꯃꯒꯤ ꯃꯃꯥꯡꯗ ꯑꯩ ꯗꯥꯏꯔꯦꯛꯇꯔ ꯏꯟꯇꯦꯂꯤꯖꯦꯟꯁ ꯕ꯭ꯌꯨꯔꯣ ꯍꯥꯏꯁꯤ ꯎꯅꯖꯔꯨꯏ꯫ ꯗꯥꯏꯔꯦꯛꯇꯔ ꯏꯟꯇꯦꯂꯤꯖꯦꯟꯁ ꯕ꯭ꯌꯨꯔꯣ ꯍꯥꯏꯁꯤꯅ ꯏꯟꯗꯤꯌꯥꯒꯤ ꯇꯣꯞ ꯏꯟꯇꯦꯂꯤꯖꯦꯟꯁ ꯑꯣꯐꯤꯁꯔꯅꯤ꯫ ꯃꯥꯅ ꯄ꯭ꯔꯥꯏꯝ ꯃꯤꯅꯤꯁꯇꯔꯁꯦ ꯅꯨꯃꯤꯠ ꯈꯨꯗꯤꯡꯒꯤ ꯕ꯭ꯔꯤꯐ ꯇꯧꯕ ꯃꯤꯅꯤ꯫ ꯃꯥ ꯎꯅꯕꯁꯤꯗ ꯑꯩꯉꯣꯟꯗ ꯍꯪꯉꯦ, "ꯅꯪꯒꯤ ꯀꯩꯅꯣ", ꯁꯨꯝ ꯆꯥ ꯊꯛꯑꯒ ꯋꯥꯔꯤ ꯁꯥꯟꯅꯕꯅꯦ꯫ "ꯅꯍꯥꯛꯀꯤ ꯑꯦꯁꯇꯤꯃꯦꯠ ꯀꯔꯤꯅꯣ?" ꯍꯥꯏꯅ ꯍꯧꯖꯤꯛꯀꯤ, ꯑꯦꯖ ꯑꯣꯐ ꯇꯨꯗꯦ꯫ ꯑꯗ ꯑꯩꯅ ꯍꯥꯏ, "ꯑꯩꯒꯤꯗꯤ ꯁꯤꯝꯄꯜ ꯁꯣꯜꯖꯔꯅꯤꯅ 1000 ꯀ꯭ꯔꯣꯔ ꯑꯃꯨꯛꯁꯨ ꯐꯥꯔꯦ ꯆꯍꯤ ꯑꯃꯗ꯫ Considering that it is about 1 or 2% of the volume, ꯑꯗꯨ ꯑꯣꯏꯗꯤ multiply that by maybe 50, 50 into 1000 crores, so 50,000 ꯑꯩꯈꯣꯏ ꯑꯣꯖꯥ ꯍꯥꯏꯔꯤꯗꯣ꯫" ꯑꯗ ꯃꯣꯏꯅ ꯆꯦ ꯑꯃꯈꯛ ꯌꯦꯡꯉꯤ, ꯗꯥꯏꯔꯦꯛꯇꯔ ꯏꯟꯇꯦꯂꯤꯖꯦꯟꯁ, DG narcotics control ꯕꯣꯔꯗꯁꯨ ꯐꯝꯃꯦ ꯑꯩ ꯅꯥꯀꯟꯗ꯫ ꯑꯗꯒꯤ ꯃꯣꯏꯅ ꯑꯃꯨꯛ ꯆꯦ ꯑꯗꯨ ꯌꯦꯡꯉꯒ, "ꯁꯥꯔ, ꯑꯩꯈꯣꯏꯒꯤ ꯑꯦꯁꯇꯤꯃꯦꯠꯁꯤ 40,000 ꯀ꯭ꯔꯣꯔꯒ" ꯍꯥꯏ꯫ As if that makes the entire difference. The issue is that 40,000 crore ꯃꯣꯏꯒꯤ ꯑꯣꯐꯤꯁꯤꯌꯦꯜ ꯑꯦꯁꯇꯤꯃꯦꯠꯅꯦ ꯉꯁꯤꯒꯤꯁꯦ꯫ ꯑꯗꯨꯒꯤ ꯏꯐꯦꯛꯇꯤ ꯁꯣꯁꯥꯏꯇꯤꯗ ꯀꯔꯤ ꯂꯥꯛꯄ? ꯑꯟꯏꯀ꯭ꯋꯦꯜ, ꯑꯗꯒꯤ ꯀ꯭ꯔꯥꯏꯝ ꯂꯥꯛꯇ, ꯄꯩꯁꯥ ꯂꯩꯕ ꯍꯥꯏꯁꯤꯗꯤ ꯑꯩ ꯋꯥꯈꯜꯗ ꯃꯦꯁꯂꯣꯁ ꯊꯤꯑꯣꯔꯤ ꯑꯣꯐ ꯅꯤꯗꯁ ꯀꯥꯏꯅ, ꯍꯥꯏꯔꯥꯔꯀꯤ ꯑꯣꯐ ꯅꯤꯗꯁ ꯀꯥꯏꯅ ꯇꯥꯕꯤꯔꯝꯒꯅꯤ꯫ ꯍꯥꯏꯗꯤ ꯆꯥꯛ ꯂꯩꯇꯕ ꯃꯤꯗꯨ ꯆꯥꯛ ꯐꯪꯉꯒ ꯅꯨꯡꯉꯥꯏꯕ, ꯑꯗꯒꯤ ꯆꯥꯛ ꯐꯪꯉꯛꯑꯕꯅꯤꯅ ꯃꯥ ꯀꯩꯅꯣꯝꯃ ꯄꯥꯝꯃꯛꯑꯦ, ꯑꯗꯒꯤꯗꯤ ꯄꯩꯁꯥ ꯄꯥꯝꯃꯛꯑꯦ, ꯑꯗꯒꯤꯗꯤ ꯂꯛꯖꯔꯤ ꯄꯥꯝꯃꯛꯑꯦ꯫ ꯑꯗꯨꯃꯥꯏꯅ ꯇꯧꯗꯅ ꯄꯩꯁꯥ ꯂꯩꯔꯛ ꯇꯥꯔꯗꯤ ꯃꯥꯒꯤ ꯋꯥꯈꯜꯂꯣꯟꯗꯨ totally, it will entirely change the society. ꯑꯗꯨꯅ ꯉꯁꯥꯏꯗꯩ ꯍꯥꯏꯖꯔꯤꯕ ꯅꯥꯔꯀꯣ ꯇꯦꯔꯣꯔꯤꯖꯝ, ꯏꯟꯁꯔꯖꯦꯟꯠꯀ ꯁꯤꯒ ꯃꯣꯏꯒ ꯑꯃꯨꯛ ꯇꯧꯅꯕ, 1991, 92 ꯅꯥꯒꯥ ꯀꯨꯀꯤ ꯀ꯭ꯂꯦꯁꯀꯤꯗꯣ, ꯀꯅꯥ ꯀꯅꯥ ꯃꯗꯨꯒꯤꯗꯣ ꯎꯕꯤꯍꯧꯋꯦ, ꯇꯥꯕꯤꯍꯧꯋꯦ? ꯑꯇꯩꯗꯤ ꯅꯍꯥꯔꯣꯜꯗꯤ ꯇꯥꯔꯝꯃꯔꯣꯏ꯫ ꯑꯣ, ꯑꯗꯨꯗꯤ NSCN IMꯒ ꯀꯩꯅꯣꯒꯤ ꯑꯗꯨꯒꯤ ꯍꯦꯛ ꯍꯧꯔꯛꯄꯒꯤꯗꯨꯗ ꯑꯩ ꯂꯩꯖꯔꯦꯕ ꯂꯩꯃꯈꯣꯡꯗ꯫ ꯑꯩ ꯊꯥꯡꯉꯩ ꯁꯦꯡꯅ ꯑꯗꯨꯝ ꯍꯥꯏꯖꯒꯦ, ꯍꯧꯔꯛꯄꯁꯤ ꯗ꯭ꯔꯒ ꯇ꯭ꯔꯦꯗꯇꯒꯤ ꯍꯧꯔꯛꯄꯅꯦꯕ꯫ ꯀꯅꯥꯒꯤ ꯅꯦꯁꯅꯦꯂꯤꯖꯝꯒ ꯅꯠꯇꯦ, ꯑꯥꯏꯗꯦꯟꯇꯤꯇꯤꯒ ꯅꯠꯇꯦ, ꯗ꯭ꯔꯒꯀꯤ ꯀꯟꯇ꯭ꯔꯣꯜꯗꯒꯤ ꯍꯧꯕꯅꯦꯕ꯫ ꯃꯗꯨꯒꯤ ꯂꯥꯟꯗꯨꯗꯒꯤꯅꯦꯕ꯫ ꯑꯗꯩ ꯑꯩꯅ ꯍꯥꯏꯖꯈꯤꯕ 86ꯇꯒꯤꯅ 91, 92, ꯆꯍꯤ 4-5ꯁꯤꯗ ꯎꯖꯥꯔ ꯁꯥꯕꯩ ꯋꯥꯅꯦ ꯑꯩ ꯌꯦꯡꯕ꯫ ꯑꯩꯈꯣꯏꯅ PLAꯒꯤ ꯅꯠꯇ꯭ꯔꯒ UNLFꯀꯤ ꯑꯉꯥꯡ ꯈꯔꯗ ꯍꯥꯏ, "ꯅꯣꯏ ꯗ꯭ꯔꯒ ꯇꯧꯕ꯭ꯔꯥ?" ꯀꯥꯏꯅ, ꯃꯣꯏ ꯐꯥꯕ ꯀꯥꯡꯕꯨꯗꯣ꯫ ꯑꯗ "ꯑꯩꯈꯣꯏꯗꯤ ꯇꯧꯗꯦ ꯑꯣꯖꯥ" ꯀꯥꯏꯅ ꯁꯨꯝ ꯍꯥꯏꯔꯝꯃꯦ꯫ ꯑꯗꯨꯅ ꯑꯩꯅ ꯍꯥꯏꯕꯗꯤ ꯃꯃꯤꯡꯗꯤ ꯄꯟꯖꯔꯣꯏ, ꯑꯗꯨꯕꯨ ꯃꯣꯁ ꯑꯣꯐ the ꯀꯩꯅꯣ ꯃꯣꯏꯁꯤ ꯑꯗꯨ ꯅꯠꯇ꯭ꯔꯗꯤ ꯃꯣꯏ ꯍꯤꯡꯕꯒꯤ ꯀꯩꯅꯣꯁꯤ ꯂꯩꯔꯝꯗ꯭ꯔꯦꯕ꯫ ꯑꯗꯨ ꯉꯁꯤꯒꯤ ꯁꯤꯆꯨꯋꯦꯁꯟꯗꯤ ꯀꯌꯥꯃꯨꯛ ꯁꯤꯔꯤꯌꯁ ꯑꯣꯏꯒꯦ ꯍꯥꯏꯕꯗ, ꯑꯣꯖꯥꯅꯁꯨ ꯍꯥꯏꯕꯤꯈ꯭ꯔꯦ, 40-50,000 ꯍꯥꯏꯁꯤꯗꯤ ꯔꯤꯖꯅꯦꯕꯜ ꯀꯩꯅꯣꯅꯤ, ꯑꯦꯁꯇꯤꯃꯦꯠꯅꯤ꯫ ꯑꯦꯟ ꯁꯤꯅ ꯀꯩꯗꯧꯔꯤ? ꯁꯤꯒꯤ 10%, 20%ꯇꯨꯗꯤ ꯑꯗꯨꯝ ꯅꯣꯡꯃꯩ ꯂꯩꯕ, ꯑꯗꯒꯤꯗꯤ ꯏꯜꯂꯤꯒꯦꯜ ꯑꯦꯛꯇꯤꯚꯤꯇꯤꯁꯇ ꯂꯣꯏꯅꯃꯛ ꯆꯂꯥꯏꯗꯣꯏꯅꯤ ꯁꯤꯅ꯫ ꯑꯗꯨꯗꯅꯦꯕ ꯑꯩꯈꯣꯏꯒꯤ ꯑꯣꯐꯤꯁꯤꯌꯦꯜ, ꯀꯩꯅꯣꯒꯤ ꯁꯣꯁꯤꯌꯣ ꯏꯀꯣꯅꯣꯃꯤꯛ ꯏꯁꯨꯁꯤꯗ ꯑꯆꯧꯕ ꯆꯩꯊꯦꯡ ꯑꯃ ꯂꯥꯛꯄꯒꯤ ꯀꯩꯅꯣꯁꯦ꯫ ꯑꯗꯨꯅꯅꯦ ꯑꯩꯅ ꯑꯩꯈꯣꯏ ꯏꯅꯥꯎ ꯕꯕ꯭ꯂꯨꯗ, "ꯑꯦ, ꯕꯕ꯭ꯂꯨ, ꯅꯣꯏ ꯀꯩꯀꯩ ꯇꯧꯔꯤ?" ꯍꯥꯏꯅ ꯇꯧꯔꯒ ꯏꯕꯥꯅꯤ ꯈꯔ ꯈꯔ ꯃꯔꯛ ꯃꯔꯛꯇ ꯇꯥꯟꯅꯩ, ꯑꯗꯒꯤ ꯑꯣꯖꯥꯒꯁꯨ, ꯑꯣꯖꯥ ꯌꯨꯝꯅꯥꯝꯒꯁꯨ ꯑꯗꯨꯝ ꯇꯥꯟꯅꯩ꯫ ꯁꯤꯅ ꯂꯤꯇꯜ ꯕꯦꯛꯒ꯭ꯔꯥꯎꯟ ꯔꯣꯝꯗꯅꯤ꯫ ꯁꯤꯒꯤ ꯀꯩꯅꯣꯁꯤ ꯑꯩꯅ ꯁꯨꯝ ꯑꯩꯒꯤ ꯋꯥꯈꯜꯂꯣꯟ ꯑꯃꯨꯛ ꯍꯥꯏꯖꯔꯛꯑꯒꯦ꯫ ꯁꯃꯥꯖ ꯑꯁꯤꯗꯤ ꯔꯤꯋꯥꯔꯗ ꯑꯦꯟ ꯄꯅꯤꯁꯃꯦꯟꯗ ꯆꯠꯄꯅꯤ꯫ ꯊꯥꯡꯉꯩ ꯁꯦꯡꯅ ꯍꯥꯏꯔꯕꯗ ꯑꯩꯁꯤ ꯑꯦꯛꯆꯨꯋꯦꯜ ꯀꯩꯅꯣ ꯑꯣꯏꯅ, ꯑꯦꯖ ꯑ ꯄ꯭ꯔꯦꯛꯇꯤꯀꯦꯜ ꯄ꯭ꯔꯦꯛꯇꯤꯁꯅꯔ ꯑꯣꯏꯅ ꯍꯥꯏꯖꯔꯒꯦꯀꯣ, ꯑꯥꯔꯃꯤꯗ ꯂꯩꯔꯝꯕ reward and punishment. Reward and punishment need not be in legal terms, need not be in judicial terms, it can be in every dimensions of life. ꯑꯗꯨꯅ ꯑꯩꯈꯣꯏꯅ ꯃꯗꯨ ꯔꯤꯋꯥꯔꯗ ꯇꯧ ꯇꯥꯔꯗꯤ, the society will behave accordingly. "ꯑꯩ ꯏꯕꯨꯡꯉꯣ, ꯃꯗꯨ ꯌꯥꯗꯦ, ꯏꯕꯨꯡꯉꯣ, ꯃꯗꯨ ꯌꯥꯗꯦ" ꯍꯥꯏꯅ, ꯑꯗꯨꯅ ꯁꯤꯅ ꯄꯅꯤꯁꯃꯦꯟꯅꯦꯕ ꯁꯤꯐꯥꯎ꯫ ꯑꯗꯨ ꯑꯣꯏꯔꯗꯤ ꯑꯉꯥꯡꯗꯨꯁꯨ ꯁꯤ ꯌꯥꯗꯦꯅ ꯍꯥꯏꯅ ꯑꯗꯨꯝ ꯀꯩꯅꯣ ꯆꯠꯀꯅꯦꯕ꯫ ꯑꯣꯟ ꯗ ꯑꯗꯔ ꯍꯦꯟ, ꯑꯔꯥꯟꯕ ꯇꯧꯕꯗꯨꯗ ꯁꯨꯝ ꯔꯤꯋꯥꯔꯗ ꯁꯨꯝ ꯄꯤꯁꯜ ꯂꯩꯔꯗꯤ, that is the norm of the society ꯑꯗꯨꯝ ꯆꯠꯀꯅꯤ꯫ ꯑꯗꯨꯒꯤ ꯁ꯭ꯇꯦꯖꯁꯨ ꯌꯧꯔꯦꯕ ꯑꯩꯈꯣꯏꯒꯤ ꯀꯩꯅꯣꯁꯦ꯫ ꯔꯤꯋꯥꯔꯗꯀꯤ ꯃꯇꯥꯡꯁꯤꯗ ꯄꯅꯤꯁꯃꯦꯟꯗ ꯀꯔꯤ ꯍꯥꯏꯖꯔꯤ ꯍꯥꯏꯕꯗ, ꯊꯥ 3ꯃꯨꯛꯀꯤ ꯃꯃꯥꯡꯗ ꯑꯩꯈꯣꯏꯒꯤ, ꯃꯃꯤꯡꯗꯤ ꯄꯟꯖꯔꯣꯏ, ꯀꯩꯅꯣꯒꯤ ꯑꯩꯈꯣꯏꯒꯤ ꯀ꯭ꯔꯤꯃꯤꯅꯦꯜ ꯖꯁꯇꯤꯁ ꯁꯤꯒꯨꯝꯕꯒꯤꯁꯤꯗ ꯇꯧꯕ ꯑꯃꯈꯛ ꯑꯩ ꯅꯥꯛꯇ ꯐꯝꯃꯤ꯫ ꯑꯩꯅ ꯍꯥꯏ, "ꯏꯕꯨꯡꯉꯣ, ꯅꯪ ꯀꯅꯥꯅꯣ?" ꯃꯥꯅ, "ꯑꯩ ꯁꯥꯔ, ꯑꯩ ꯁꯤꯒꯨꯝꯕꯒꯤ ꯀꯩꯅꯣꯁꯤꯗ ꯈꯔ ꯇꯧꯔꯤ꯫" ꯑꯩꯅ, "ꯑꯗꯨꯗꯤ NDPSꯀꯤ ꯃꯈꯥꯗ ꯃꯤ ꯀꯌꯥ ꯐꯥꯔꯦ?" ꯑꯩꯅ, ꯑꯩꯗꯤ ꯀꯩꯅꯣ ꯇꯧꯕ, ꯐꯥꯔꯒ ꯂꯩꯕ꯫ ꯃꯥꯅ ꯍꯥꯏꯕꯗꯨ ꯑꯕꯥꯎꯠ 750 ꯍꯥꯏꯕ꯭ꯔꯥ ꯀꯩꯅꯣ ꯍꯥꯏ, 850 ꯀꯥꯎꯈ꯭ꯔꯦ꯫ ꯑꯗ ꯀꯟꯚꯤꯛꯁꯟꯗꯤ ꯀꯌꯥ ꯂꯩꯔꯦ? ꯃꯥ ꯑꯗꯨ ꯅꯨꯃꯤꯠꯇꯨꯗ ꯑꯅꯤ ꯍꯥꯏꯕ꯭ꯔꯥ ꯑꯍꯨꯝ ꯍꯥꯏꯕ꯭ꯔꯥ ꯅꯉꯣꯟꯗ ꯍꯥꯏꯈꯤꯕ ꯇꯧꯕꯅꯤ꯫ ꯑꯅꯤ ꯍꯥꯏꯕ꯭ꯔꯥ ꯑꯍꯨꯝ ꯍꯥꯏꯕ꯭ꯔꯥ ꯀꯩꯅꯣ꯫ ꯑꯗꯨꯗꯤ ꯀꯗꯥꯏꯗꯒꯤ ꯄꯅꯤꯁꯃꯦꯟ? ꯑꯗꯨꯗꯤ ꯄꯅꯤꯁꯃꯦꯟ ꯅꯠꯇ꯭ꯔꯦ, ꯔꯤꯋꯥꯔꯗ ꯇꯥꯔꯦꯕ꯫ ꯑꯗꯨ if you reward something which is the, ꯑꯗꯨ ꯑꯣꯏꯔꯗꯤ ꯑꯗꯨꯝ ꯁꯃꯥꯖꯗꯨ ꯑꯗꯨꯝ ꯑꯗꯣꯂꯣꯝꯗ ꯑꯗꯨꯝ ꯆꯠ ꯇꯥꯕ꯫ ꯀꯟꯚꯤꯛꯁꯟ ꯔꯦꯠ ꯑꯩꯈꯣꯏ ꯅꯣꯔꯠ ꯏꯁꯇ, ꯃꯔꯨꯑꯣꯏꯅ ꯅꯥꯒꯥꯂꯦꯟ, ꯃꯅꯤꯄꯨꯔꯒꯨꯝꯕꯁꯤꯗꯤ ꯍꯥꯏꯕꯗꯕꯨ ꯏꯀꯥꯏ꯫ ꯄꯨꯂꯤꯁꯀꯤ ꯑꯣꯐꯤꯁꯔꯒ ꯌꯥꯎꯕ꯭ꯔꯥ? ꯑꯩꯗꯤ ꯑꯗꯨꯝ ꯍꯥꯏ, DGPꯗꯁꯨ ꯍꯥꯏ, ꯂꯣꯏꯅ ꯍꯥꯏ꯫ ꯀꯟꯚꯤꯛꯁꯟ ꯔꯦꯠ ꯑꯁꯤ ꯑꯣꯜ ꯏꯟꯗꯤꯌꯥꯒꯤ ꯑꯦꯄ꯭ꯔꯣꯛꯁꯤꯃꯦꯠꯂꯤ 22, 24% ꯍꯥꯏꯁꯤꯅ ꯌꯥꯝꯗ꯭ꯔꯕꯅꯤꯀꯣ꯫ ꯃꯅꯤꯄꯨꯔꯗ ꯀꯌꯥꯃꯨꯛ ꯑꯣꯏꯔꯝꯒꯅꯤ ꯊꯥꯖꯩ? ꯑꯦꯅꯤ ꯒꯦꯁ ꯑꯦꯁꯇꯤꯃꯦꯠ, ꯑꯣꯖꯥꯅ ꯍꯦꯛꯇ ꯒꯦꯁ ꯇꯧꯕꯤꯔꯣ꯫ ꯑꯣꯖꯥꯁꯤ ꯒꯦꯁ ꯇꯧꯕꯗ ꯈꯔ ꯀꯔꯤ? ꯒꯨꯗ꯫ ꯀꯅꯥꯅꯣ ꯅꯍꯥ ꯍꯥꯏꯗꯣ? 4%ꯁꯦ? 2 ꯇꯨ 4%꯫ Thank you. ꯑꯣꯖꯥꯒꯤ ꯃꯤꯡ ꯀꯔꯤꯑꯕ? ꯑꯣ, ꯕꯁꯟꯇ ꯀꯨꯃꯥꯔ, thank you. ꯐꯝꯕꯤꯌꯨ꯫ ꯑꯗꯨꯅ 2 ꯇꯨ 4%ꯅꯦ꯫ ꯑꯗꯨꯅꯗꯤ ꯑꯔꯥꯟꯕ ꯇꯧꯕꯁꯤ ꯔꯤꯋꯥꯔꯗ ꯇꯧꯔꯤꯕ꯭ꯔꯥ, ꯄꯅꯤꯁꯃꯦꯟ ꯇꯧꯔꯤꯕ꯭ꯔꯥ? Accordingly, the society will go that way. ꯑꯗꯨꯅ 3.5ꯀꯤ ꯀꯂꯦꯛꯇꯤꯞꯁꯤꯒꯤ ꯑꯩꯅ ꯁꯨꯝ ꯋꯥꯈꯜꯂꯣꯟ ꯅꯣꯏꯒꯤ ꯁꯨꯝ ꯌꯥꯖꯅꯤꯡꯕꯁꯤꯅ, ꯑꯩꯅ ꯍꯥꯏꯖꯅꯤꯡꯕꯗꯤ ꯀꯃꯥꯏꯅ ꯇꯧꯒꯦꯗ, ꯁꯣꯁꯥꯏꯇꯤ ꯑꯃ ꯆꯠꯄ ꯗꯥꯏꯔꯦꯛꯁꯟ, ꯑꯩꯈꯣꯏꯒꯤ ꯇ꯭ꯔꯥꯖꯦꯛꯇꯔꯤꯗꯣ, ꯑꯗꯨ ꯆꯠꯄꯗꯨꯗꯤ, ꯀꯅꯥꯅ ꯍꯥꯏꯕꯅꯣ ꯑꯩ ꯀꯥꯎꯔꯦ, ꯐ꯭ꯔꯦꯟꯆ ꯐꯤꯂꯣꯁꯣꯐꯔ ꯀꯩꯅꯣ, ꯒꯣꯊꯦꯅꯔ ꯀꯅꯥꯅꯣ ꯑꯩ ꯀꯥꯎꯈ꯭ꯔꯦ, ꯑꯗꯨꯕꯨ ꯋꯥꯔꯗꯁꯇꯤ ꯁꯤꯅꯤꯀꯣ, ꯁꯣꯁꯥꯏꯇꯤ ꯑꯃ ꯀꯗꯣꯝ ꯆꯠꯀꯦ ꯍꯥꯏꯁꯦ will be dependent on those who fail to act when they know what is the truth. ꯍꯥꯏꯗꯤ ꯑꯆꯨꯝꯕꯗꯨ ꯈꯪꯉ ꯃꯇꯨꯡꯗ ꯑꯦꯛ ꯇꯧꯗꯕ ꯀꯥꯡꯕꯨꯗꯣ, ꯍꯥꯏꯗꯤ people like you and me, civil society, ꯑꯗꯨꯅ ꯀꯩꯅꯣꯁꯦ, ꯁꯣꯁꯥꯏꯇꯤꯁꯦ ꯄꯨꯈꯤꯅꯦꯕ꯫ ꯃꯥꯅ ꯍꯥꯏꯗꯨ ꯑꯦꯛ ꯇꯧꯕꯅ ꯅꯠꯇꯦꯀꯣ, ꯇꯧꯗꯕ ꯀꯥꯡꯕꯨꯗꯨꯅ꯫ ꯀꯩꯅꯣꯗ ꯑꯦꯛ ꯇꯧꯗꯧꯔꯤꯕ ꯀꯥꯡꯕꯨꯗꯨꯗꯤ, it can be political, it can be this thing, in any case, they are a class apart. But those who are supposed to act are those people who have the guts. And I appreciate 3.5 on this issue. Lastly, ꯑꯩ ꯃꯦꯀꯥꯅꯤꯖꯝ ꯈꯔ ꯔꯤꯀꯃꯦꯟ ꯁꯨꯝ ꯇꯧꯖꯍꯧꯒꯦ ꯀꯩꯅꯣꯒꯤ ꯁꯤꯒꯤ ꯃꯇꯥꯡꯁꯤꯗ꯫ First and foremost is a ruthless campaign. ꯑꯩꯈꯣꯏ ꯀꯩꯅꯣꯅ, ꯕꯕ꯭ꯂꯨꯅ ꯉꯁꯥꯏ ꯍꯥꯏꯈꯤ, ꯍꯥꯏꯗꯤ ꯀꯗꯥꯏꯗꯒꯤ ꯃꯀꯣꯛꯇꯒꯤ ꯀꯩꯅꯣ ꯐꯥꯎ ꯇꯧꯔꯕ꯭ꯔꯥ ꯍꯥꯏꯕꯗꯣ꯫ ꯃꯁꯤ, ꯁꯤꯒꯤ ꯔꯨꯠꯂꯦꯁ ꯀꯦꯝꯄꯦꯟ ꯍꯥꯏꯁꯤꯗ ꯌꯥꯝꯅ ꯑꯆꯧꯕ ꯔꯤꯁꯛꯅꯤ, ꯑꯩꯅ ꯁꯨꯝ ꯈꯪꯕꯗ꯫ It involves lot of complicated issues. ꯑꯗꯨꯅ ꯃꯁꯤ ꯀꯅꯥꯅ ꯇꯧꯒꯗꯒꯦꯅ ꯍꯥꯏꯕ ꯀꯥꯟꯗ, in every society, it is not the system. ꯍꯥꯏꯗꯤ, okay, I'll go back a little. U ꯊꯛꯀꯅꯨ ꯍꯥꯏꯕꯁꯦ ꯁꯨꯡꯌꯥ ꯌꯥꯔꯣꯏ, ꯍ꯭ꯌꯨꯃꯟ ꯀꯩꯅꯣꯅꯤ, ꯑꯗꯨꯝ ꯊꯛꯀꯅꯤ꯫ ꯑꯗꯒꯤ ꯗ꯭ꯔꯒ ꯆꯥꯅꯨ ꯍꯥꯏꯕꯁꯨ ꯑꯗꯨꯝ ꯆꯥꯅꯤ꯫ ꯑꯐꯠꯇꯕ ꯑꯁꯤ ꯊꯕꯛ ꯇꯧꯅꯨ, ꯑꯐꯠꯇꯕꯅꯦꯅ ꯈꯪꯕꯗ ꯑꯗꯨ ꯇꯧꯅꯨ ꯍꯥꯏꯕꯁꯨ, it will exist in human society. It cannot be totally eradicated. ꯑꯩ ꯋꯥꯈꯜꯅꯤꯁꯦ꯫ ꯑꯐꯕ ꯑꯣꯏꯔꯁꯨ ꯐꯠꯇꯕ ꯑꯣꯏꯔꯁꯨ, nothing is permanent, nothing is black or white. There is a whole lot of shades of grey. ꯑꯗꯨꯅ ꯑꯩꯅ ꯍꯥꯏꯖꯕꯗꯤ, how to keep it to the minimum so that ꯁꯣꯁꯥꯏꯇꯤꯗ effect ꯂꯥꯛꯇꯕꯅꯤꯅ ꯀꯃꯥꯏꯅ ꯇꯧꯒꯗꯒꯦꯅ꯫ ꯁꯤꯒꯨꯝꯕ ꯗ꯭ꯔꯒ ꯂꯂꯣꯟꯕ ꯃꯤ ꯑꯃ ꯊꯦꯡꯅꯩ꯫ ꯑꯩꯅ, "ꯏꯕꯨꯡꯉꯣ ꯂꯥꯛꯑꯣ, ꯅꯪ ꯀꯩꯅꯣ, ꯅꯪ ꯍꯧꯖꯤꯛ ꯀꯔꯤꯅꯣ ꯅꯪ ꯇꯧꯔꯤꯁꯦ? ꯅꯪ ꯖꯦꯜꯗꯁꯨ ꯂꯩꯔꯨꯔꯦ, ꯀꯩ ꯀꯩ ꯇꯧꯔꯨꯔꯦꯅ?" ꯑꯩ ꯍꯪꯉꯦ꯫ "ꯃꯅꯤꯄꯨꯔꯗ ꯃꯤ ꯀꯌꯥꯃꯨꯛ, ꯅꯣꯏꯒꯨꯝꯕꯁꯤ ꯀꯌꯥꯃꯨꯛ ꯂꯩꯔꯝꯒꯗꯒꯦꯅ?" ꯍꯪꯉꯦ ꯑꯩꯅ, ꯀꯦꯔꯤꯌꯔ ꯀꯥꯡꯕꯨꯁꯦ꯫ ꯑꯗꯒꯤ ꯗ꯭ꯔꯒ ꯂꯂꯣꯟꯕ ꯂꯣꯏꯅ ꯃꯁꯤꯡ ꯅꯪ ꯍꯥꯏꯐꯦꯠ ꯆꯥꯎꯔꯥꯛꯄ ꯑꯃ ꯈꯪꯉꯝꯒꯅꯤ ꯍꯥꯏ, ꯃꯥ ꯖꯦꯜꯗ ꯑꯍꯨꯝ ꯃꯔꯤꯔꯛ ꯂꯩꯔꯨꯔꯦ, ꯑꯗꯨ ꯑꯗꯨꯝ ꯊꯥꯗꯣꯛꯑꯦ꯫ ꯑꯩꯅ ꯁꯨꯝ ꯈꯪꯕ, "ꯅꯪ ꯂꯥꯎ, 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 ꯋꯥꯔꯤ ꯁꯥꯟꯅꯁꯦꯅ" ꯆꯥꯒ ꯄꯤꯊꯛꯑꯒ ꯁꯨꯝ ꯋꯥꯔꯤ ꯁꯥꯟꯅꯕꯗꯨꯗ ꯃꯥ ꯍꯥꯏꯕ, "ꯁꯥꯔ, ꯑꯩ ꯁꯨꯝ ꯈꯟꯕꯗꯗꯤ ꯃꯤ ꯂꯥꯈ ꯑꯃꯃꯨꯛꯇꯤ ꯂꯩꯔꯝꯒꯗꯧ" ꯍꯥꯏ꯫ ꯃꯅꯤꯄꯨꯔꯗꯨꯅ ꯍꯥꯏꯁꯦ꯫ ꯗ꯭ꯔꯒ ꯆꯥꯕꯅꯦ, ꯑꯗꯒꯤ ꯗ꯭ꯔꯒ ꯀꯩꯅꯣ ꯇꯧꯕ, ꯂꯂꯣꯟꯕꯅꯦ, ꯑꯗꯒꯤ ꯇ꯭ꯔꯦꯗꯤꯡ ꯇꯧꯕ, ꯇ꯭ꯔꯥꯟꯁꯄꯣꯔꯇꯦꯁꯟ ꯀꯥꯡꯕꯨꯁꯦ ꯂꯥꯈ ꯑꯃꯃꯨꯛꯀ ꯍꯥꯏ꯫ ꯑꯩꯅ, "ꯅꯪꯒꯤ ꯂꯥꯛꯇꯨꯗꯤ ꯈꯤꯇꯪ ꯍꯦꯟꯃꯜꯂꯤꯗ" ꯍꯥꯏꯅ ꯍꯥꯏ꯫ ꯑꯗꯣ ꯃꯥ ꯍꯥꯏꯕ, "ꯏꯟꯗꯥꯏꯔꯦꯛꯂꯤ ꯑꯦꯟ ꯗꯥꯏꯔꯦꯛꯂꯤ ꯃꯁꯤꯡ ꯊꯤꯔꯗꯤ ꯂꯥꯛꯇꯩꯗꯤ ꯇꯥꯔꯣꯏ" ꯍꯥꯏꯕ꯫ ꯑꯁ, ꯑꯗꯩꯗ that is the kind of serious, ꯑꯩ ꯂꯥꯛ ꯅꯠꯇ꯭ꯔꯁꯨ ꯃꯤꯅꯤꯃꯝꯗꯤ 50,000ꯗꯩ ꯇꯥꯔꯣꯏ꯫ ꯑꯗꯨꯅ ꯑꯩꯒꯤ ꯔꯤꯀꯃꯦꯟꯗꯦꯁꯟꯁꯤꯗ ꯔꯨꯠꯂꯦꯁ ꯀꯦꯝꯄꯦꯟ, ꯑꯗꯒꯤ ꯀꯟꯚꯤꯛꯁꯟ ꯔꯦꯠꯁꯦ, ꯀꯟꯚꯤꯛꯁꯟ ꯔꯦꯠꯁꯦ ꯉꯁꯥꯏꯒꯤ ꯁꯤ ꯇꯧꯕ ꯃꯤꯁꯤꯕꯨ ꯔꯤꯋꯥꯔꯗꯀꯤ ꯃꯑꯣꯡꯗ ꯂꯥꯛꯈ꯭ꯔꯦꯕ꯫ ꯀꯩꯅꯣ, as per the figurative, if you go by the statistical facts. ꯑꯗꯨꯅ ꯄꯅꯤꯁꯃꯦꯟ ꯂꯣꯝ ꯂꯥꯛꯇꯕ꯫ ꯁꯣꯁꯤꯌꯦꯜ ꯋꯦꯜꯐꯤꯌꯔ ꯑꯗꯨ ꯇꯧꯕ, I agree with them, sensitization, awareness, ꯑꯗꯨꯁꯨ side by side, but they are not the real answers. Human, ꯃꯤ ꯑꯇꯩ ꯀꯟꯒꯦ ꯍꯥꯏ ꯇꯥꯔꯗꯤ, we may have to sacrifice a few people. ꯁꯤꯗꯤ ꯐꯦꯛꯅꯤ, ꯍꯤꯁꯇꯣꯔꯤꯀꯦꯜ ꯐꯦꯛ꯫ You cannot, once you know that, you know, ꯁꯤꯒꯤꯁꯦ ꯍꯥꯏꯗ꯭ꯔꯥꯅꯤ ꯍꯥꯏ ꯇꯥꯔꯗꯤ, it has to be cut. ꯑꯗꯨ ꯑꯣꯏꯔꯁꯨ ꯍꯥꯏꯗ꯭ꯔꯥꯅꯤꯅ ꯑꯗꯨꯝ it will continue in the society. But a big decision has to be taken, and I'm glad that 3.5 is going towards that. ꯑꯅꯤꯁꯨꯕꯗ, ꯉꯁꯥꯏꯒꯤ ꯑꯩꯈꯣꯏ ꯁꯗꯥꯅꯟꯗꯅ ꯉꯁꯥꯏ ꯍꯥꯏꯈꯤꯕꯗꯣ, ꯑꯩꯈꯣꯏ ꯑꯣꯖꯥ ꯁꯗꯥꯅꯟꯗꯅ ꯍꯥꯏꯈꯤꯕ, at the village level, at the block level, Gram Panchayat, very good idea. Because it has to go side by side ꯆꯠꯀꯗꯕ꯫ ꯀꯩꯅꯣꯗ, one agency can't do it. ꯑꯗꯨꯅ ꯑꯋꯦꯔꯅꯦꯁ ꯀꯦꯝꯄꯦꯟ ꯈꯛꯇꯅ ꯌꯥꯔꯣꯏ꯫ ꯍꯥꯏꯗꯤ ꯀꯜꯆꯔ, ꯑꯩꯈꯣꯏꯅ ꯃꯌꯥꯝ ꯁꯨꯝ ꯈꯟꯅꯩꯅ ꯀꯜꯆꯔ ꯀꯩꯅꯣ, ꯗꯥꯟꯁ, ꯗ꯭ꯔꯥꯃꯥ, ꯏꯁꯩ ꯀꯥꯏꯁꯦ ꯀꯜꯆꯔꯅꯤ꯫ No, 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 culture is a way of life. Culture ꯌꯥꯝ ꯋꯥꯡꯉꯦ ꯍꯥꯏꯕꯗꯤ ꯋꯦ ꯑꯣꯐ ꯂꯥꯏꯐꯁꯤ ꯃꯣꯏꯒꯤ ꯆꯥꯅꯕꯒꯤ ꯊꯛꯅꯕꯗꯒꯤ, ꯃꯣꯏ ꯋꯥꯈꯜꯂꯣꯟꯗꯒꯤ, ꯃꯣꯏꯒꯤ ꯑꯦꯇꯤꯇ꯭ꯌꯨꯠꯇꯒꯤ, attitude towards the weak, attitude towards women, attitude towards self-respect, all this constitute culture. Dance ꯗ꯭ꯔꯃꯥꯗ ꯅꯠꯇꯦꯕ꯫ ꯑꯗꯨꯅ ꯀꯜꯆꯔꯦꯜ ꯂꯣꯝꯗ ꯂꯥꯛꯀꯗꯣꯏꯕ ꯁꯤꯒꯤ ꯑꯩꯒꯤ ꯀꯩꯅꯣꯁꯦ, ꯑꯩꯈꯣꯏꯒꯤ some kind of a cultural issues ꯔꯣꯝꯗ ꯂꯥꯛꯀꯗꯕꯒꯤ ꯃꯃꯤ ꯎꯔꯦꯕ꯫ ꯑꯗꯨ ꯅꯠꯇ꯭ꯔꯗꯤ we are doomed. ꯑꯗꯨꯅ ꯀꯜꯆꯔꯦꯜ ꯆꯦꯟꯖꯁꯤꯗ ꯗ꯭ꯔꯒ ꯀꯦꯝꯄꯦꯟ ꯈꯛꯇꯗ ꯌꯥꯔꯣꯏ꯫ It has to be leadership at the society level, leadership at the academic leadership, direction ꯑꯃ ꯄꯤꯕꯒꯤ ꯀꯩꯅꯣꯗꯣ, whole of a society approach. ꯍꯦꯛꯇ ꯅꯥꯔꯀꯣꯇꯤꯛ ꯀꯟꯇ꯭ꯔꯣꯜ ꯕꯣꯔꯗꯅ ꯁꯨꯡꯌꯥ ꯌꯥꯔꯣꯏ꯫ It has to be whole of a, because ꯄꯨꯔꯥ ꯕꯣꯗꯤꯁꯤꯃ ꯀꯩꯅꯣ ꯑꯣꯏꯁꯜꯂꯛꯑꯗꯤ, ꯅꯥꯔꯛ ꯇꯥꯔꯗꯤ ꯁꯔꯖꯟꯗꯨꯅ ꯈꯛꯅ ꯌꯥꯔꯣꯏ꯫ ꯕꯣꯗꯤꯁꯤ ꯄꯥꯔꯠ ꯈꯨꯗꯤꯡꯃꯛ ꯁꯣꯛꯆꯤꯜꯂꯛꯑꯕꯅꯤꯅ ꯁꯔꯖꯟꯗꯨꯅ ꯌꯥꯔꯣꯏ꯫ It is a multidisciplineꯒꯤ ꯃꯑꯣꯡꯗ ꯂꯥꯛꯑꯅꯦꯕ꯫ ꯑꯗꯨꯅ academicians, social leaders, political leaders ꯂꯣꯏꯅ ꯄꯨꯟ ꯇꯥꯕ꯫ It's a very, very far cry. ꯑꯗꯨ ꯑꯣꯏꯔꯁꯨ it is not late. It is never too late to start a good beginning. ꯑꯩ ꯃꯁꯤ ꯍꯥꯏꯖꯔꯒ, ꯕꯕ꯭ꯂꯨ, I think I have taken about 10, 15 minutes. Thank you very much. ꯑꯗꯨ ꯍꯥꯏꯖꯔꯒ, ꯑꯗꯨꯒ lastly, I must thank Professor Yumnam, Bablu and organizers, and also each one of you for your attention, for giving me patient hearing. Thank you very much. Thank you. Thank you very much, General Himalaya. ꯌꯥꯝ ꯐꯖꯅ, ꯃꯔꯤꯛ ꯆꯨꯝꯅ, ꯌꯥꯝ ꯀ꯭ꯂꯤꯌꯥꯔ ꯑꯣꯏꯅ ꯑꯃꯗꯤ from a perspective which not many of us have the privilege, IB director, ꯅꯥꯞꯀꯤ ꯗꯥꯏꯔꯦꯛꯇꯔꯒ personally ꯋꯥꯔꯤ ꯁꯥꯟꯅꯕꯒꯤ ꯑꯦꯅꯦꯛꯗꯣꯠꯁ ꯌꯥꯎꯅ, ꯌꯥꯝ ꯀ꯭ꯂꯤꯌꯥꯔ ꯑꯣꯏꯕ ꯏꯁꯨꯁ ꯈꯔ ꯂꯦ ꯑꯥꯎꯠ ꯇꯧꯕꯤꯔꯝꯕꯒꯤ ꯌꯥꯝꯅ ꯃꯃꯜ ꯌꯥꯝꯂꯕ ꯄꯥꯎꯇꯥꯛ ꯀꯌꯥ ꯌꯥꯎꯅ ꯄꯤꯕꯤꯔꯝꯕꯒꯤ ꯌꯥꯝ ꯅꯨꯡꯉꯥꯏꯖꯔꯦ꯫ ꯉꯥꯏꯍꯥꯛꯇꯪꯒ ꯐꯝꯕꯤꯔꯒꯗꯤ ꯑꯩꯈꯣꯏ ꯄꯦꯅꯦꯜ ꯗꯤꯁꯀꯁꯟ ꯑꯣꯄꯟ ꯇꯧꯔꯛꯄ ꯐꯥꯎꯕ ꯌꯥꯎꯕꯤꯔꯒꯗꯤ ꯌꯥꯝ ꯅꯨꯡꯉꯥꯏꯖꯅꯤ꯫ ꯑꯗꯨꯅ ꯌꯥꯔꯒꯗꯤ ꯒꯤꯠꯆꯟꯗ꯭ꯔ, ꯆꯥꯗꯣ ꯃꯅꯨꯡꯗ ꯑꯣꯏꯅ ꯊꯛꯑꯁꯦꯅ ꯍꯥꯏꯕꯤꯔꯣ꯫ I think, yes, yes. Thank you so much. Thank you so much. I definitely ꯁꯨꯝ, ꯌꯥꯏ, ꯌꯥꯏ, ꯑꯣꯖꯥꯒ ꯐꯝꯃꯤꯟꯅꯕ꯫ Please feel free. ꯑꯩꯈꯣꯏ ꯁꯤꯗꯗꯤ ꯃꯤꯂꯤꯇꯔꯤ ꯅꯠꯇꯕꯅꯤꯅ, ꯃꯤꯂꯤꯇꯔꯤꯒꯤ ꯅꯠꯇꯕꯅꯤꯅ, anywhere you can move. Thank you so much once again. ꯑꯗꯨꯕꯨ without much ado, since we are also running a little short of time, Siddhant has been preparing this presentation for a very long time. ꯑꯗꯨꯒ ꯃꯥ ꯌꯥꯝꯅ, he has given a lot of work, ꯍꯧꯖꯤꯛꯀꯤ ꯚꯤꯛꯇꯤꯝꯒꯤ ꯍꯥꯏꯕ ꯄꯣꯠꯁꯤ ꯑꯦꯅꯥꯂꯥꯏꯁ ꯇꯧꯅꯅꯕ ꯍꯣꯠꯅꯕꯗ, ꯉꯁꯥꯏ ꯑꯩꯅ ꯍꯥꯏꯖꯕ ꯑꯗꯨꯃꯥꯏꯅ ꯑꯩꯈꯣꯏꯅ ꯃꯃꯥꯡꯗ ꯂꯨꯈꯨꯁꯩꯖꯧꯒꯤ ꯀꯦꯁꯇ ꯑꯩꯈꯣꯏꯅ ꯑꯄꯤꯜ ꯆꯠꯄꯤꯌꯨ, NDPSꯅ ꯄꯤꯔꯛꯏꯕ ꯖꯖꯃꯦꯟꯁꯦ ꯑꯩꯈꯣꯏ ꯌꯥꯅꯤꯡꯗꯦ ꯍꯥꯏꯗꯅ ꯃꯌꯥꯝ ꯆꯪꯗꯅ ꯁꯤꯒꯅꯦꯆꯔ ꯀꯦꯝꯄꯦꯟ ꯇꯧꯔꯦ꯫ ꯏꯃꯥ ꯃꯌꯥꯝ ꯑꯃꯅ, ꯉꯔꯥꯡꯒꯤ ꯏꯃꯥ ꯇꯔꯨꯅꯤ ꯌꯥꯎꯅ ꯊꯥ 3-4ꯁꯤ ꯑꯌꯨꯛ ꯄꯨꯡ 7ꯇꯒꯤ ꯅꯤꯡꯊꯝꯊꯥ ꯏꯪꯈ꯭ꯔꯕꯗꯨꯗ ꯏꯃꯥ ꯃꯌꯥꯝ ꯈꯣꯝꯖꯤꯟꯗꯅ, ꯚꯥꯟ ꯋꯥꯏꯗꯅ, MLA ꯃꯌꯥꯝ ꯃꯌꯨꯝ ꯆꯠꯇꯅ, ꯔꯤꯀ꯭ꯋꯦꯁ ꯇꯧꯗꯅ ꯃꯁꯦ ꯑꯩꯈꯣꯏ ꯑꯄꯤꯜ ꯆꯠꯄꯤꯌꯨ, ꯑꯄꯤꯜ ꯆꯠꯄꯤꯌꯨ, ꯑꯄꯤꯜ ꯆꯠꯄꯤꯌꯨ ꯍꯥꯏꯅ ꯍꯥꯏꯖꯕ, ꯑꯗꯨꯒ ꯑꯦꯁꯦꯝꯕ꯭ꯂꯤꯗ ꯄꯨꯊꯣꯛꯄꯤꯌꯨ ꯍꯥꯏꯅ ꯑꯦꯁꯦꯝꯕ꯭ꯂꯤꯗ ꯀꯅꯥꯝ ꯄꯨꯊꯣꯛꯄꯤꯔꯛꯇꯦ, ꯑꯦꯛꯁꯦꯞ ꯃꯤꯡ ꯑꯣꯏꯅ ꯄꯟꯖꯒꯦ, ꯋꯥꯔꯣ ꯀꯩꯅꯣ ꯇꯧꯕ ꯌꯥꯗꯦ, ꯃꯁꯤ ꯕꯥꯏꯁꯀꯤ ꯋꯥ ꯅꯠꯇꯦ꯫ ꯖꯣꯏ ꯀꯤꯁꯟ ꯈꯛꯇꯅ ꯑꯦꯁꯦꯝꯕ꯭ꯂꯤꯗ 0 ꯑꯋꯥꯔꯗ ꯑꯗꯨꯁꯨ ꯃꯇꯦꯛ ꯑꯃꯈꯛ ꯉꯥꯡꯕꯤꯈꯤ꯫ ꯑꯗꯨꯅ ꯑꯗꯨꯗ ꯎꯄꯥꯏ ꯂꯩꯔꯛꯇꯗꯅ ꯑꯩꯈꯣꯏ ꯌꯨꯖꯔ ꯃꯅꯤꯄꯨꯔ, ꯗ꯭ꯔꯒ ꯌꯨꯁ ꯇꯧꯔꯝꯕ ꯑꯗꯨꯒ ꯍꯧꯖꯤꯛ ꯃꯗꯨꯒꯤ ꯔꯤꯍꯦꯕ ꯇꯧꯅꯅꯕ ꯍꯣꯠꯅꯔꯤꯕ ꯃꯌꯥꯝ ꯑꯃꯗꯤ ꯑꯩꯈꯣꯏ ꯍ꯭ꯌꯨꯃꯟ ꯔꯥꯏꯠꯁ ꯑꯦꯂꯔꯠ, ꯀꯥꯗꯥ, ꯑꯩꯈꯣꯏ ꯃꯌꯥꯝ ꯆꯪꯉꯒ ꯑꯩꯈꯣꯏ ꯃꯌꯥꯝꯅ ꯍꯥꯏ ꯀꯣꯔꯠꯇ ꯆꯠꯂꯒ ꯑꯩꯈꯣꯏꯅ ꯔꯤꯀ꯭ꯋꯦꯁ ꯇꯧꯖꯔꯨꯕꯅꯤ ꯑꯣꯅꯔꯦꯕꯜ ꯍꯥꯏ ꯀꯣꯔꯠꯇ꯫ ꯑꯁꯦꯡꯕꯒꯤꯗꯤ ꯀꯟꯚꯤꯛꯁꯟ ꯄꯤꯕꯩ ꯃꯍꯨꯠꯇ ꯑꯦꯀ꯭ꯋꯤꯇꯦꯜ ꯄꯤꯊꯣꯛꯈꯤꯕꯒꯤ ꯄꯣꯠꯁꯦ, ꯍꯥꯏꯗꯤ ꯑꯩꯅ ꯃꯤ ꯑꯃꯗ ꯊꯥꯡ ꯊꯤꯜꯂꯨ ꯃꯇꯝꯗ ꯀꯔꯤꯒꯨꯝꯕ ꯁꯔꯀꯥꯔꯅ ꯊꯥꯡ ꯊꯤꯜꯂꯤꯕ ꯃꯤꯗꯣ ꯃꯔꯥꯜ ꯂꯩꯇꯦꯅ ꯊꯥꯗꯣꯛꯈ꯭ꯔꯒꯗꯤ ꯑꯩꯅ ꯆꯠꯂꯒ ꯍꯥꯌꯔ ꯑꯣꯊꯣꯔꯤꯇꯤ, ꯍꯥꯌꯔ ꯀꯣꯔꯠ ꯑꯃꯗ ꯑꯄꯤꯜ ꯆꯠꯄꯒꯤ ꯔꯥꯏꯠ ꯂꯩꯌꯦꯕ꯫ 2009ꯗ ꯏꯟꯗꯤꯌꯥꯒꯤ ꯄꯤꯅꯦꯜ ꯀꯣꯗꯁꯦ ꯑꯦꯃꯦꯟ ꯇꯧꯋꯦ ꯑꯗꯨꯃꯥꯏꯅ꯫ ꯍꯥꯟꯅꯗꯤ ꯀ꯭ꯔꯥꯏꯝ ꯍꯥꯏꯁꯦ ꯁ꯭ꯇꯦꯠꯀ ꯄꯔꯄꯤꯇ꯭ꯔꯦꯇꯔꯒ ꯇꯧꯅꯒꯗꯧꯅꯤ, ꯚꯤꯛꯇꯤꯝ ꯅꯪ ꯗꯔꯀꯥꯔ ꯂꯩꯇꯦ ꯍꯥꯏꯗꯅ ꯏꯟꯊꯣꯛꯑꯝꯕꯅꯤ꯫ ꯑꯗꯨꯃꯛꯄꯨ ꯑꯅꯧꯕ ꯆꯦꯟꯖꯇꯤ ꯍꯧꯖꯤꯛ 2009ꯒꯤ ꯃꯇꯨꯡꯗꯒꯤꯗꯤ ꯀꯔꯤꯒꯨꯝꯕ ꯅꯪꯅ ꯚꯤꯛꯇꯤꯝ ꯑꯣꯏꯔꯒꯗꯤ, ꯑꯗꯨꯒ ꯁ꯭ꯇꯦꯠꯅ ꯃꯗꯨꯒꯤ ꯆꯞ ꯆꯥꯕ ꯑꯦꯛꯁꯟ ꯂꯧꯗ꯭ꯔꯒꯗꯤ, you can go and appeal to a higher court ꯍꯥꯏꯕꯅꯤ꯫ ꯑꯗꯨꯅ ꯑꯩꯈꯣꯏꯅ ꯍꯥꯏꯖꯕꯁꯦ, ꯗ꯭ꯔꯒ ꯇ꯭ꯔꯦꯗꯁꯦ, ꯁꯤꯒꯤ ꯚꯤꯛꯇꯤꯝꯁꯦ ꯍꯥꯟꯅ ꯌꯨꯁ ꯇꯧꯔꯨꯕ ꯃꯤ, ꯂꯥꯏꯐ ꯗꯤꯁꯇ꯭ꯔꯣꯏ ꯇꯧꯔꯕ ꯃꯤ, ꯗ꯭ꯔꯒꯅ ꯃꯔꯝ ꯑꯣꯏꯗꯨꯅ ꯗꯤꯁꯇ꯭ꯔꯣꯏ ꯇꯧꯔꯕ ꯃꯤꯗꯨꯅ ꯇꯧꯐꯝ ꯊꯣꯛꯏ ꯍꯥꯏꯗꯅ ꯑꯩꯈꯣꯏꯅ ꯍꯥꯏ ꯀꯣꯔꯠꯇ ꯆꯠꯂꯒ ꯄ꯭ꯂꯤꯠ ꯇꯧꯖꯔꯨꯕꯅꯤ꯫ ꯑꯩꯈꯣꯏꯗ ꯁꯔꯀꯥꯔꯅ ꯆꯠꯇ꯭ꯔꯕꯅꯤꯅ ꯑꯩꯈꯣꯏꯗ ꯂꯤꯞ ꯑꯣꯐ ꯑꯄꯤꯜ ꯑꯃ ꯒ꯭ꯔꯥꯟ ꯇꯧꯕꯤꯌꯨ, ꯂꯤꯞ ꯆꯠꯄ ꯌꯥꯕꯒꯤ ꯀꯩꯅꯣꯗꯣ, ꯔꯥꯏꯠꯇꯣ ꯒ꯭ꯔꯥꯟ ꯇꯧꯕꯤꯌꯨ ꯍꯥꯏꯗꯅ ꯑꯩꯈꯣꯏꯅ ꯆꯠꯆꯔꯨꯕꯅꯤ꯫ ꯑꯗꯨꯗ ꯑꯩꯈꯣꯏꯒꯤ ꯎꯀꯤꯜ ꯑꯣꯏꯅ ꯁꯤꯗꯥꯟꯠꯀꯤ ꯃꯄꯥꯅ ꯂꯦꯞꯄꯤ꯫ Sorry, Siddhant, for bringing out ꯑꯩꯈꯣꯏ ꯄꯔꯁꯅꯦꯜ ꯑꯣꯏꯕ ꯋꯥꯔꯤꯁꯨ, ꯑꯩꯈꯣꯏ ꯄꯤꯁꯛ ꯄꯤꯛꯄ ꯁꯣꯁꯥꯏꯇꯤꯅꯤꯅ, ꯂꯣꯏꯅꯃꯛ ꯏꯄꯥ ꯏꯆꯥ ꯏꯆꯤꯟ ꯏꯅꯥꯎ ꯉꯥꯛꯇꯅꯤꯅ ꯑꯩ ꯄꯨꯊꯣꯛꯆꯔꯦ꯫ ꯑꯗꯨꯕꯨ ꯃꯄꯥꯅ ꯄ꯭ꯂꯤꯠ ꯇꯧꯅꯕ ꯍꯣꯠꯅꯕꯗꯨꯗ ꯔꯤꯁꯔꯆꯅ ꯁꯤꯗꯥꯟꯠꯅ ꯇꯧꯕꯅꯤ꯫ ꯑꯗꯨꯅ ꯀꯩꯗꯧꯕꯒꯤꯗꯃꯛꯇ ꯑꯩꯈꯣꯏꯒꯤ ꯗ꯭ꯔꯒ ꯌꯨꯖꯔꯁꯤꯡ ꯑꯃꯗꯤ ꯁꯣꯁꯥꯏꯇꯤ ꯑꯦꯠ ꯂꯥꯔꯖꯁꯦ ꯚꯤꯛꯇꯤꯝ ꯑꯣꯏꯐꯝ ꯊꯣꯛꯄꯅꯣ? ꯍꯥꯏꯗꯤ ꯊꯥꯡꯅ ꯊꯤꯟꯕꯒꯤꯗꯤ ꯚꯤꯛꯇꯤꯝꯗꯣ ꯃꯌꯦꯛ ꯌꯥꯝ ꯁꯦꯡꯉꯦ꯫ ꯂꯨꯈꯨꯁꯩꯖꯧꯗꯒꯤ ꯐꯥꯕ WY ꯇꯦꯕ꯭ꯂꯦꯠꯇꯨ ꯀꯅꯥꯅ ꯆꯠꯂꯒ ꯆꯥꯏ ꯍꯥꯏꯕꯗꯨꯗꯤ ꯆꯞ ꯆꯥꯕꯗꯤ ꯍꯥꯏꯕ ꯌꯥꯕ ꯄꯣꯠ ꯅꯠꯇꯦ ꯍꯥꯏꯖꯔꯤꯕ꯫ ꯑꯗꯨꯅ ꯏꯟꯗꯤꯌꯥꯒꯤ ꯂꯣꯗ ꯍꯧꯖꯤꯛ ꯍꯧꯖꯤꯛ ꯂꯩꯔꯤꯕ ꯚꯤꯛꯇꯤꯝꯒꯤ ꯗꯦꯐꯤꯅꯤꯁꯟꯁꯤꯗꯗꯤ ꯅꯪꯅ ꯁꯐꯔ ꯇꯧꯔꯤꯕ ꯂꯣꯁꯇꯣ, ꯑꯗꯣ ꯉꯁꯥꯏꯒꯤ ꯑꯣꯐꯦꯟꯗꯔꯗꯨꯅ ꯅꯠꯇ꯭ꯔꯒ ꯑꯦꯀ꯭ꯌꯨꯁꯇꯨꯅ ꯇꯧꯔꯤꯕ ꯀ꯭ꯔꯥꯏꯝꯗꯨꯒ ꯗꯥꯏꯔꯦꯛ ꯀꯣꯔꯤꯂꯦꯁꯟ ꯑꯃ ꯗꯔꯀꯥꯔ ꯑꯣꯏ ꯍꯥꯏꯕꯅꯤ꯫ ꯋꯦꯔꯦꯁ ꯑꯩꯈꯣꯏꯅ ꯍꯥꯏꯖꯕꯅ ꯗ꯭ꯔꯒꯀꯨꯝꯕꯁꯤꯗꯗꯤ WY tablet ꯈꯨꯗꯤꯡꯃꯛꯇ ꯑꯩꯈꯣꯏꯒꯤ ꯇ꯭ꯔꯦꯀꯤꯡ ꯄꯣꯏꯟꯠ ꯑꯃ ꯍꯥꯞꯄꯒ ꯇ꯭ꯔꯦꯛ ꯇꯧꯕꯗꯤ ꯌꯥꯕ ꯄꯣꯠ ꯅꯠꯇꯕꯅꯤꯅ, ꯃꯁꯤꯗꯤ ꯀ꯭ꯂꯦꯟꯗꯦꯁꯇꯥꯏꯟ ꯑꯣꯏꯕ ꯇ꯭ꯔꯦꯗꯅꯤꯅ, ꯃꯁꯤ the class of people who have suffered loss because of drug, ꯃꯣꯏ ꯂꯣꯏꯅꯃꯛ ꯚꯤꯛꯇꯤꯝꯅꯤ ꯍꯥꯏꯗꯅ ꯂꯧꯐꯝ ꯊꯣꯛꯏ꯫ ꯑꯗꯨꯅ ꯃꯗꯨ ꯑꯩꯈꯣꯏ ꯄꯤꯐꯝ ꯊꯣꯛꯏ ꯍꯥꯏꯗꯅ ꯑꯩꯈꯣꯏꯅ ꯍꯥꯏ ꯀꯣꯔꯠꯇ ꯄ꯭ꯂꯤꯠ ꯇꯧꯖꯔꯨꯕꯗ, ꯍꯥꯏ ꯀꯣꯔꯠꯁꯨ ꯑꯍꯥꯟꯕꯗꯗꯤ ꯌꯥꯝ ꯐꯖꯅ ꯇꯧꯔꯛꯑꯝꯃꯤ, ꯌꯥꯝ ꯊꯥꯗ ꯊꯥꯗꯣꯔꯛꯀꯗꯧ, ꯄꯤꯗ ꯄꯤꯔꯛꯀꯗꯧ ꯃꯥꯜꯂꯤ꯫ ꯑꯗꯨꯒ ꯑꯔꯣꯏꯕꯗꯗꯤ ꯅꯣꯏꯗꯤ ꯚꯤꯛꯇꯤꯝ ꯅꯠꯇꯦ, ꯅꯣꯏꯗꯤ ꯁꯣꯁꯥꯏꯇꯤꯗ ꯁꯣꯁꯤꯌꯦꯜꯂꯤ ꯃꯥꯏꯟꯗꯦꯗ ꯄꯤꯄꯜꯅꯤ, ꯅꯣꯏꯗꯤ, ꯅꯣꯏ ꯚꯤꯛꯇꯤꯝ ꯅꯠꯇꯦ ꯍꯥꯏꯗꯅ ꯑꯩꯈꯣꯏꯗ ꯑꯗꯨꯒꯤ ꯔꯥꯏꯠꯇꯨ ꯄꯤꯔꯛꯈꯤꯗ꯭ꯔꯦ꯫ ꯑꯗꯨꯃꯛꯄꯨ ꯁꯦꯝ ꯃꯦꯇꯔꯁꯦ ꯍꯧꯖꯤꯛ ꯁꯨꯄ꯭ꯔꯤꯝ ꯀꯣꯔꯠꯇ ꯑꯃꯨꯛ ꯄꯨꯈꯠꯂꯒ ꯍꯟꯗꯛꯀꯤ ꯑꯣꯒꯁꯇ, ꯀꯃꯤꯡ ꯑꯥꯒꯁꯁꯤꯗ ꯁꯨꯄ꯭ꯔꯤꯝ ꯀꯣꯔꯠꯅ ꯍꯥꯏꯔꯤꯕ ꯏꯁꯨꯁꯤ ꯈꯟꯅꯒꯅꯤ ꯍꯥꯏꯗꯅ ꯅꯍꯥꯟ ꯂꯨꯈꯨꯁꯩꯖꯧꯒꯤ ꯀꯦꯁꯇꯨ ꯑꯄꯤꯜ ꯆꯠꯈ꯭ꯔꯦ꯫ ꯁꯨꯄ꯭ꯔꯤꯝ ꯀꯣꯔꯠꯅ ꯍꯪꯉꯛꯄꯗꯒꯤ ꯃꯅꯤꯄꯨꯔ ꯒꯣꯔꯃꯦꯟꯅ ꯌꯥꯝ ꯊꯨꯅ ꯆꯠꯈ꯭ꯔꯦ꯫ ꯑꯗꯨꯃꯛꯄꯨ who are the victim of drug trafficking ꯍꯥꯏꯕ ꯏꯁꯨꯁꯤꯃꯗꯤ ꯍꯧꯖꯤꯛ ꯐꯥꯎꯕ ꯁꯨꯄ꯭ꯔꯤꯝ ꯀꯣꯔꯠꯅ ꯗꯤꯁꯥꯏꯠ ꯇꯧꯗ꯭ꯔꯤ꯫ ꯑꯗꯨꯅ ꯑꯣꯒꯁꯇ ꯇꯧꯒꯗꯣꯔꯤꯅꯤ꯫ ꯑꯗꯨꯒꯤ ꯀꯣꯟꯇꯦꯛꯁꯇ ꯑꯩꯈꯣꯏ ꯌꯥꯝꯅ ꯁꯥꯔꯞ ꯑꯣꯏꯕ ꯂꯤꯒꯦꯜ ꯃꯥꯏꯟꯅꯤ ꯍꯥꯏꯇꯥꯔꯦ ꯑꯩꯈꯣꯏꯒꯤ ꯏꯅꯥꯎꯁꯦ, ꯃꯥꯅ ꯃꯥꯒꯤ ꯑꯣꯏꯕ ꯄꯔꯁꯄꯦꯛꯇꯤꯞ ꯈꯔ ꯃꯌꯥꯝꯗ ꯁꯦꯌꯔ ꯇꯧꯅꯕꯒꯤ ꯈꯨꯗꯣꯡꯆꯥꯕꯗꯨ ꯂꯧꯖꯒꯦ꯫ Without much ado, Siddhant, the floor is yours. Hello, hello. Yeah. Hello. Yeah. Good morning, everyone. My name is Siddhant, and I'm currently pursuing my law degree from O.P. Jindal Global University. So first of all, I would like to thank the organizing committee, other members, and especially my mentor, Uncle Bablu, for giving me this opportunity. So coming to the point, in today's speech, I'll be talking about the legal aspect on the argument that the present approach towards drug abuse as a victimless crime is not adequate to deal with the issue of drug menace, especially in the case of Manipur. So to give a brief layout of my presentation, I would first begin with the genesis of NDPS and talk about the drug abuse as a victimless crime. Thereafter, I shall comment on how the very legal position of drug abuse as a victimless crime has made it impossible for the actually aggrieved parties from approaching the court, even in cases of alleged gross miscarriage of justice or even administrative failure. Then I'll finally move on to talking about the importance of expanding the definition of victim in light of the rising magnitude of drug menace. So, the Narcotic Drugs and Psychotropic Substances Act 1985, commonly referred to as NDPS, criminalizes all nature of drug-related activities, which is otherwise not for legitimate medicinal purposes. So, in brief, it prohibits a person from the production, manufacturing, cultivation, possession, sale, purchasing, transport, storage, and or consumption of any narcotic drug or psychotropic substances. It came into force on 14 November 1985, and since then it has been amended four times. This special law was designed to fulfill India's treaty obligation under Single Convention on Narcotic Drugs, Convention on Psychotropic Substances, and United Nations Convention Against Illicit Traffic in Narcotic Drugs and Psychotropic Substances. Relevantly, Section 35 of NDPS directs the court to presume the existence of a culpable mental state for all the offences under the Act. Further, under Section 54, it is to be presumed that a person has committed an offence under the Act if he fails to satisfactorily account for the possession of any narcotic drug or any incriminating article that may be. And now, this is the relevant provision of NDPS in a nutshell. Now, coming to the context of defining crime and rights of victim, the fundamental of criminal jurisprudence is that a crime is committed against the state, against the society. Hence, it is for the state to prosecute the culprits. Now, in general cases, a crime is always followed by a victim of that crime. In this regard, Section 2WA of CrPC defines victim, that is, a person who has suffered any loss or injury caused by reason of the act or omission for which the accused person has been charged, and the expression victim includes his or her legal guardian or legal heir. Now, as even Sir Bablu mentioned a while ago, in 2009, an amendment in the Criminal Procedure Code allowed for the victim, as under 2WA, to file an appeal against the order of the criminal court in three specific circumstances. These are limited rights. Firstly, acquittal of the accused person, conviction of the accused person for a lesser offense, and thirdly, imposition of inadequate compensation. Now, in regards to the response from the judiciary, this legal position was observed by the Supreme Court in the case of National Commission for Women versus State of Delhi and another, and then reiterated by Delhi Court in the Parvinder Kansal case. However, under the Indian criminal jurisprudence, NDPS is a victimless crime. That is, the nature of crime is such that the injury is limited to the offender and does not impact further. Therefore, for offences under NDPS, only the state, only and only the state has the power to prosecute the accused, since legally there is no victim. The position of NDPS as a victimless crime is primarily because during the framing of this special law, the focus was centered towards prohibiting consumption. This is evident from the directive principle of state policy under Article 47, it's there in the last line, of the Indian Constitution, which relevantly reads as follows. Duty of the state, so and so, so and so. The state shall endeavor to bring about prohibition of the consumption, except for medicinal purposes, of intoxicating drinks and of drugs which are injurious to health. Clearly, this point goes to show the strong correlation between drugs and consumption. Therefore, the legal emphasis on drug abuse as a victimless crime, as consumption only implies self-inflicted crime. However, in light of the ground reality of drug menace, it is not anymore legally pragmatic for NDPS to remain as a victimless crime. So I'll give the example of Manipur. So in Manipur, as even Sir Himalaya mentioned earlier a while ago, the offense is not anymore limited to mere consumption and purchase by drug abusers. The state is rather dealing with abundant poppy cultivation, production and manufacturing of brown sugar and other similar drugs, transportation of drugs, and all illicit nature of transactions. Perhaps to put it simply, the state of Manipur, which is otherwise known for its flora and fauna, social diversity, is facing a major crisis of drug menace. Therefore, the very legal treatment of drug abuse as a victimless crime is inadequate. This is for the simple reason that the seller, manufacturer, cultivator of that particular drug knows that the end consumers of the drugs will be harmed from the consumption. Logically, this goes to show that the offense is not limited to the culprit anymore. Rather, the nature of the crime is such that it goes on to directly affecting many people. In fact, under offenses such as rape, murder, burglary, it is ordinarily possible to account for the victim or victims. However, in instances of drug abuse, no such accounting is possible as the drug gets distributed across the state and nation. Yet the undisputed fact remains that people are actually affected from the drug. Now, this position of Manipur reminds me of a very famous ancient rhyme by Samuel Taylor. "Water, water everywhere, but no water to drink, not any drop to drink." So this rhyme is squarely applicable in the case of Manipur because the victims of drugs are everywhere, even in this crowd, this conference hall. But the law gives no victim the right to, and the locus to legally fight drug menace. Perhaps it's a direct hit on Article 21 of the Indian Constitution. Now, moving on to my second point, which is rather a very sensitive one, it pertains to the effectiveness of the sole role of the state in prosecuting these drug offenders. The magnitude of drug menace in Manipur is undisputedly large, and various instances have been reported regarding the alleged involvement of police officials, army officials, politicians in the illicit trade of drugs. This goes on to show the presence of political nexus in Manipur's drug menace. Amongst the many events, one of the most infamous and the most mentioned one is that of Lukhozi Zao drug haul case. While the contents of the judgment, which is being impugned in the High Court for that matter, the other primary highlight from this case was the inaction of the state in filing for an appeal in the High Court, Honorable High Court, challenging the acquittal of the alleged accused. Now the question was, when the state remains silent by not filing for an appeal for the reasons best known to them, and despite constant reminders and requests by the people of Manipur, what is the remedy that can be invoked by the people who are actually affected? Herein, please note that we are talking about the NDPS, wherein only state has the authority and locus to file for an appeal. We are also talking about the state of Manipur, which is reeling under the abuse of drugs, a state wherein police authorities catches drugs much above commercial quantity on daily basis from various locations. Legally, there is no recourse and no legal accountability attached to the state for the non-action. Now, these are the inherent problems attached to NDPS and also the reasons for which NDPS should not anymore remain a victimless crime, and rather the authority of locus should be expanded to a defined set of bodies or individuals for which a threshold may be established by law. Now, this brings me to the next question. Who is going to be the proper plaintiff in case the locus is granted to the civil societies, to the individuals, interested individuals? Who is a victim under NDPS to enable them to have locus? Now, at the social level, victims of drug abuse can be found at different stages. The primary victims are the drug abusers who have succumbed to the menace of drug. Then comes the other set of victims, that is the family who face domestic torture, assault, when these abusers are in an intoxicated state, HIV, and other medical ancillary issues for that matter, which are perhaps very major though. So we see that there are many types of victims in drug abuse. However, due to the very victimless nature of NDPS, India is failing to fulfill its treaty obligations under the various conventions of the United Nations to which it has ratified, due to the victimless nature of the special law. Now, from a bare perusal of Section 2WA, which I even spoke about earlier, a victim is a person who has suffered any loss or injury caused by the reason of the act or omission for which the accused person has been charged, and the expression victim includes his or her guardian or legal heir. Now, going by the logic of this law, the above mentioned set of victims, that's the primary victims and secondary victims, which I mentioned earlier about, they have suffered loss, no doubt, they have suffered injury. However, Section 2WA of CrPC cannot accommodate for such an expansive stretch to establish an accused-victim connection. It just involves too many variables. So, given that we don't have a proper regime set of law which can deal with the issue happening in Manipur, we can also, you know, rely on other authorities, competent authorities. Now, in this regards, that is, the definition of victim envisaged in the United Nations Declaration of Basic Principles of Justice for Victims of Crime and Abuse of Power, 1985. According to this convention, Victims means person who individually or collectively have suffered harm, including physical or mental injury, emotional suffering, economic loss, or substantial impairment of their fundamental rights through acts or omission that are in violation of criminal laws operative within member states. That also includes India, including those laws proscribing criminal abuse of power. So we see that United Nations has given a very expansive definition of victim. Now to provide a brief analysis of the Section 2WA of CrPC, it is not a case that the definition of victim in Section 2WA of CrPC is an exhaustive one. It is not a limited one. There is scope to expand it. Briefly, it's an inclusive one in law. Rather, the Supreme Court in other landmark judgments have liberally interpreted the term victim to accommodate the actual aggrieved parties for them to meet the ends of justice. Interestingly, as it happened with our case as well, one of the primary reasons for expanding this definition of victim and to give them the locus was the failure of the state to file appeal before the Honorable High Court, even in appropriate cases. Now, as a law student myself, I am very much aware of the fact that NDPS is a very stringent law, with reverse of burden of proof as one of the primary tenets. However, what the 3.5 Collective group is demanding is not for enhancing the strictness, but rather enhancing the accountability of the state in prosecuting these drug offenders. By granting locus to prosecute or assess the prosecution in cases of such infamous drug hauls as mentioned above, like the one in Lhukhosei Zou drug haul case, this will only enhance the effectiveness of NDPS. A very strong example which reveals how socially interested groups such as 3.5 Collective can fill the void created by state's inaction is evident from the recent appeal in the Supreme Court regarding the acquittal of Lhukhosei Zou, wherein the Supreme Court pulled up the Manipur government for not filing an appeal, and eventually the state government had to file for an appeal in the Honorable High Court of Manipur for challenging the acquittal. Now, please note here that the appeal would not have been filed but for the initiative taken up by 3.5 Collective. Therefore, coming to the end, it is my humble prayer to all the appropriate authorities and competent authorities to kindly take note of this and hopefully exercise this power in enhancing the accountability. Last but not the least, I would like to mention my appreciation for the recent major drug hauls and other activities taken up under the War on Drugs mission in the state of Manipur by the state government. Thank you. Thank you very much, Siddhant. I would like to share a little message that I got from one of our key organizers. We really don't need ODC to be here because we already have bright young people who are delving on these issues. Thank you very much. ꯁꯤꯗꯥꯟꯇꯅ ꯌꯥꯝ ꯐꯖꯅ, ꯃꯔꯤꯛ ꯆꯨꯝꯅ, and in very clear and lucid terms, ꯍꯧꯖꯤꯛꯀꯤ ꯂꯩꯔꯤꯕ ꯚꯤꯛꯇꯤꯝꯒꯤ ꯄꯣꯠꯁꯤ, ꯁꯤꯒꯤ ꯂꯩꯔꯤꯕ ꯗꯥꯏꯂꯦꯃꯥꯁꯤ ꯐꯖꯅ ꯃꯌꯦꯛ ꯁꯦꯡꯅ ꯊꯝꯕꯤꯔꯦ꯫ ꯑꯗꯨꯅ ꯃꯥꯅ ꯍꯥꯏꯔꯝꯕ ꯑꯗꯨꯃꯥꯏꯅ ꯍꯧꯖꯤꯛꯀꯤ CrPCꯒꯤ ꯁꯦꯛꯁꯟ 2WAꯗ ꯄꯤꯔꯤꯕ ꯚꯤꯛꯇꯤꯝꯒꯤ ꯗꯦꯐꯤꯅꯤꯁꯟꯁꯦ ꯂꯤꯃꯤꯇꯦꯗ ꯑꯣꯏꯗꯦ, ꯃꯁꯤ ꯑꯦꯛꯁꯄꯥꯟ ꯇꯧꯕ ꯌꯥꯏ꯫ ꯑꯟꯐꯣꯔꯆꯨꯅꯦꯠꯂꯤ, ꯑꯩꯈꯣꯏꯒꯤ ꯍꯥꯏ ꯀꯣꯔꯠꯅ ꯃꯁꯤ ꯈꯤꯇꯪ ꯀꯟꯖꯔꯚꯦꯇꯤꯞ ꯑꯣꯏꯕ, ꯈꯤꯇꯪ ꯔꯦꯁꯇ꯭ꯔꯤꯛꯇꯤꯞ ꯑꯣꯏꯕ ꯏꯟꯇꯔꯄ꯭ꯔꯤꯇꯦꯁꯟ ꯑꯃ ꯄꯤꯔꯒ ꯑꯩꯈꯣꯏꯒꯤ ꯄꯣꯠꯇꯨ ꯗꯤꯁꯃꯤꯁ ꯇꯧꯔꯛꯈꯤꯕꯅꯤ, ꯑꯩꯈꯣꯏꯒꯤ ꯂꯤꯞ ꯑꯣꯐ ꯑꯄꯤꯜ ꯅꯤꯔꯛꯄꯗꯣ꯫ ꯑꯗꯨꯅ ꯍꯧꯖꯤꯛ ꯁꯨꯄ꯭ꯔꯤꯝ ꯀꯣꯔꯠꯅ ꯃꯁꯤ ꯍꯧꯖꯤꯛꯀꯤ UNꯒꯤ ꯗꯦꯐꯤꯅꯤꯁꯟ, ꯏꯟꯀ꯭ꯂꯨꯁꯤꯞ ꯑꯣꯏꯕ ꯗꯦꯐꯤꯅꯤꯁꯟ ꯑꯃ ꯄꯤꯔꯤꯁꯦ, ꯃꯁꯤꯒꯤ ꯃꯅꯨꯡꯗ ꯂꯥꯛꯀꯗ꯭ꯔꯥ ꯂꯥꯛꯑꯣꯏꯗ꯭ꯔꯥ ꯍꯥꯏꯕꯁꯤꯅꯤ ꯍꯧꯖꯤꯛ ꯑꯩꯈꯣꯏꯅ ꯑꯣꯒꯁ ꯐꯥꯎꯕꯗ ꯑꯩꯈꯣꯏꯅ ꯌꯦꯡꯒꯗꯧꯔꯤꯕ ꯋꯥꯐꯝꯁꯦ꯫ ꯑꯗ ꯁꯤꯗꯥꯟꯇꯅ ꯄꯟꯕꯗꯨꯗ ꯉꯁꯥꯏꯒꯤ UNꯒꯤ ꯑꯣꯜꯔꯦꯗꯤ ꯏꯟꯀ꯭ꯂꯨꯁꯤꯞ ꯑꯣꯏꯕ ꯗꯦꯐꯤꯅꯤꯁꯟꯗꯨ ꯄꯤꯕꯤꯔꯝꯃꯦ꯫ ꯑꯗꯨꯗ ꯑꯩꯅ ꯄꯣꯏꯟ ꯑꯃꯇꯪꯒ ꯃꯌꯥꯝꯒꯤ ꯈꯟꯅꯕ ꯅꯨꯡꯉꯥꯏꯅꯅꯕ ꯑꯃꯇꯪꯒ ꯊꯝꯖꯔꯝꯒꯦ꯫ ꯀꯩꯅꯣꯗ ꯉꯁꯥꯏꯒꯤ ꯑꯩꯈꯣꯏꯒꯤ ꯀꯩꯅꯣꯒꯤꯗꯨꯗ ꯍꯥꯏꯔꯤꯗꯨꯗꯤ ꯑꯣꯐꯦꯟꯁ ꯇꯧꯔꯤꯕ, ꯉꯁꯥꯏ ꯑꯩꯅ ꯍꯥꯏꯖꯕ ꯑꯗꯨꯃꯥꯏꯅ ꯑꯣꯐꯦꯟꯁ ꯇꯧꯔꯤꯕ ꯑꯣꯐꯦꯟꯁꯇꯨꯒ ꯍꯧꯖꯤꯛꯀꯤ ꯚꯤꯛꯇꯤꯝꯗꯨꯅ ꯁꯐꯔ ꯇꯧꯔꯤꯕ ꯂꯣꯁꯇꯨꯒ ꯑꯅꯤꯗꯣ ꯗꯥꯏꯔꯦꯛ ꯀꯅꯦꯛ ꯇꯧꯒꯗꯧꯅꯦ ꯍꯥꯏꯕꯅꯤ꯫ ꯑꯗ UNꯒꯤ ꯗꯦꯐꯤꯅꯤꯁꯟꯗꯗꯤ ꯃꯣꯏꯅ ꯉꯁꯥꯏꯒꯤ ꯚꯤꯛꯇꯤꯝꯒꯤ ꯗꯦꯐꯤꯅꯤꯁꯟꯗꯨꯗꯤ ꯁꯤꯗꯥꯟꯇꯅ ꯄꯥꯏꯊꯣꯛꯈ꯭ꯔꯦ, ꯑꯗꯨꯅ ꯑꯥꯔꯇꯤꯀꯜ 1ꯅꯤ꯫ ꯑꯥꯔꯇꯤꯀꯜ 2ꯗ ꯃꯣꯏꯅ ꯄꯤꯔꯤꯁꯦ, "A person may be considered as a victim under this declaration regardless of whether the perpetrator is identified, apprehended, prosecuted, convicted, and regardless of the familial relationship between the perpetrator and the victim ꯍꯥꯏꯅ꯫ The term victim also includes, where appropriate, the immediate family or the dependent. ꯑꯗꯨꯕꯨꯗꯤ ꯂꯩꯈ꯭ꯔꯦ꯫ ꯑꯗ ꯃꯣꯏꯅ ꯍꯥꯏꯔꯤꯁꯤꯅ ꯚꯤꯛꯇꯤꯝꯁꯦ, ꯚꯤꯛꯇꯤꯝ ꯍꯥꯏꯁꯦ ꯂꯣꯁ ꯁꯐꯔ ꯇꯧꯕ ꯀꯅꯥꯒꯨꯝꯕ ꯑꯃꯒꯤ ꯀ꯭ꯔꯤꯃꯤꯅꯦꯜ ꯑꯕ꯭ꯌꯨꯁ ꯑꯣꯐ ꯄꯥꯋꯔ ꯍꯥꯏꯌꯦ, ꯑꯗꯨꯒ abuse of economic or political power ꯁꯤꯖꯤꯟꯅꯔꯒ ꯃꯗꯨꯗ ꯁꯐꯔ ꯇꯧꯔꯕ ꯃꯤꯁꯤꯡꯗꯣ ꯚꯤꯛꯇꯤꯝ ꯑꯣꯏꯅ ꯂꯧꯅꯤꯕ꯫ ꯑꯗꯣ ꯄꯔꯄꯤꯇ꯭ꯔꯦꯇꯔꯗꯣ ꯑꯥꯏꯗꯦꯟꯇꯤꯐꯥꯏ ꯇꯧꯔꯁꯨ ꯌꯥꯏ, ꯈꯪꯉꯁꯨ ꯌꯥꯏ, ꯈꯪꯗ꯭ꯔꯁꯨ ꯌꯥꯏ ꯍꯥꯏꯕ ꯃꯣꯏꯒꯤꯗꯗꯤ, UNꯒꯤ ꯗꯦꯐꯤꯅꯤꯁꯟꯗꯗꯤ꯫ ꯋꯦꯔꯦꯁ ꯏꯟꯗꯤꯌꯥꯒꯤꯗꯗꯤ ꯄꯔꯄꯤꯇ꯭ꯔꯦꯇꯔ ꯑꯥꯏꯗꯦꯟꯇꯤꯐꯥꯏ ꯇꯧꯕꯗ ꯅꯠꯇꯅ ꯃꯥꯅ ꯇꯧꯔꯤꯕ ꯑꯦꯛꯇꯨꯅ ꯁꯐꯔ ꯇꯧꯒꯗꯧꯅꯦ ꯍꯥꯏꯕꯅꯦꯕ꯫ ꯑꯗꯨꯅꯤ ꯕꯦꯁꯤꯛ ꯗꯤꯐ꯭ꯔꯦꯟꯁꯁꯦ꯫ ꯑꯗꯨꯅ whether Supreme Court of Indiaꯅ ꯃꯥꯂꯦꯝꯒꯤ ꯑꯣꯏꯅ ꯆꯠꯅꯔꯤꯕ ꯑꯟꯗꯔꯁ꯭ꯇꯦꯟꯗꯤꯡ ꯑꯣꯐ ꯚꯤꯛꯇꯤꯝꯁꯦ ꯁꯤ ꯌꯧꯅ ꯏꯟꯇꯔꯄ꯭ꯔꯤꯠ ꯇꯧꯕꯤꯔꯛꯀꯗ꯭ꯔꯥ? India as a largest democracy in the world and India's Supreme Court as a, ꯀꯔꯤ ꯍꯥꯏꯅꯤ, flag bearer of human rights jurisprudence, ꯚꯤꯛꯇꯤꯝꯒꯤ ꯗꯦꯐꯤꯅꯤꯁꯟꯁꯦ ꯑꯩꯈꯣꯏꯒꯤꯗꯗꯤ ꯏꯟꯗꯤꯌꯥꯗ ꯌꯥꯝ ꯔꯦꯁꯇ꯭ꯔꯤꯛꯇꯦꯠ ꯑꯣꯏꯅ ꯑꯗꯨꯝ ꯏꯟꯇꯔꯄ꯭ꯔꯤꯠ ꯇꯧꯒꯗ꯭ꯔꯥ, ꯅꯠꯇ꯭ꯔꯒ ꯃꯥꯂꯦꯝꯒꯤ ꯆꯠꯅꯔꯤꯕ ꯁꯨꯃꯥꯏꯅ ꯈꯔ ꯍꯦꯟꯅ ꯄꯥꯛꯅ ꯆꯥꯎꯅ ꯇꯧꯒꯗ꯭ꯔꯥ ꯍꯥꯏꯕꯗꯨꯅꯤ ꯍꯧꯖꯤꯛ ꯑꯣꯒꯁꯇ ꯑꯩꯈꯣꯏ ꯃꯌꯥꯝꯅ ꯂꯩꯒꯗꯧꯔꯤꯕ ꯑꯆꯧꯕ ꯀ꯭ꯋꯦꯁꯆꯟꯁꯦ ꯍꯥꯏꯇꯥꯔꯦ꯫ ꯑꯗꯨꯅ let's keep our fingers crossed and hope that Supreme Court will come out with a more liberal interpretation, which will be very historic. ꯗꯁꯨ for the first time ꯑꯗꯨ ꯑꯣꯏꯔꯒꯗꯤ ꯗ꯭ꯔꯒ ꯐꯥꯔ ꯐꯥꯔꯒ ꯄꯪꯊꯥꯗ ꯊꯥꯗꯣꯛꯈꯤ, ꯚꯤꯛꯇꯤꯝ ꯃꯌꯥꯝꯅ ꯆꯠꯂ ꯆꯠꯂꯒ ꯁꯔꯀꯥꯔ ꯅꯣꯏꯅ ꯇꯧꯕ ꯉꯥꯛꯇꯅ ꯌꯥꯗꯦ, ꯚꯤꯛꯇꯤꯝ ꯑꯩꯈꯣꯏꯒꯤ ꯋꯥꯁꯨ ꯇꯥꯒꯗꯧꯕꯅꯤ ꯍꯥꯏꯕꯁꯦ, ꯑꯗꯨꯒꯨꯝꯕ ꯃꯨꯚꯃꯦꯟ ꯑꯃ ꯂꯥꯛꯄ ꯌꯥꯕꯒꯤ ꯄꯣꯁꯤꯕꯤꯂꯤꯇꯤ ꯑꯃ ꯂꯩ꯫ ꯃꯃꯥꯡꯗ ꯇꯧꯈꯤꯗꯕ ꯅꯠꯇꯦ꯫ ꯏꯟꯗꯤꯌꯥꯒꯤ ꯁꯨꯄ꯭ꯔꯤꯝ ꯀꯣꯔꯠꯇ public interest litigation, public interest litigation ꯍꯥꯏꯁꯦ ꯍꯧꯖꯤꯛꯀꯤ ꯂꯣꯀꯁ ꯁ꯭ꯇꯦꯟꯗꯥꯏ ꯍꯥꯏꯌꯦ꯫ ꯍꯥꯏꯗꯤ ꯅꯪ ꯑꯁꯣꯛꯄ ꯑꯦꯐꯦꯛ ꯇꯧꯕ ꯅꯠꯇ꯭ꯔꯒꯗꯤ ꯀꯣꯔꯠꯇ ꯆꯠꯄ ꯌꯥꯗꯦ ꯍꯥꯏꯕꯒꯤ ꯄꯣꯠꯁꯦ ꯖꯁꯇꯤꯁ ꯚꯒꯕꯇꯤ, ꯖꯁꯇꯤꯁ ꯀ꯭ꯔꯤꯁꯅ ꯑꯌꯔ, ꯖꯁꯇꯤꯁ ꯆꯤꯟꯅꯄ ꯔꯦꯗꯤꯅ ꯃꯁꯤꯗꯤ ꯅꯣꯏꯒꯤ ꯄꯩꯁꯥ ꯄꯥꯏꯕ ꯏꯪꯂꯦꯟꯒꯤ, ꯕ꯭ꯔꯤꯇꯦꯟꯒꯤ ꯆꯠꯅꯕꯤꯅꯤ, ꯄꯩꯁꯥ ꯄꯥꯏꯗꯕ ꯏꯟꯗꯤꯌꯥꯗꯗꯤ ꯂꯥꯏꯔꯕ ꯂꯩꯕꯥꯛꯅꯤꯅ ꯂꯣꯀꯁ ꯁ꯭ꯇꯦꯟꯗꯥꯏ ꯂꯩꯒꯦꯔꯥ ꯂꯩꯔꯣꯏꯔꯥ, ꯐꯟꯗꯥꯃꯦꯟꯇꯦꯜ ꯔꯥꯏꯠꯁꯄꯨ ꯀꯥꯏꯔꯒꯗꯤ ꯄ꯭ꯔꯣ ꯕꯣꯅꯣ ꯄꯕ꯭ꯂꯤꯀꯣ ꯍꯥꯏꯗꯅ ꯄꯕ꯭ꯂꯤꯛ ꯏꯟꯇꯔꯦꯁ ꯄꯔꯁꯟ ꯑꯃꯅ ꯆꯠꯂꯒ ꯑꯗꯨꯝ ꯀꯣꯔꯠꯇ ꯑꯆꯨꯝ ꯄꯤꯌꯨ ꯍꯥꯏꯗꯅ ꯅꯣꯛ ꯇꯧꯕ ꯌꯥꯍꯟꯒꯗꯧꯕꯅꯦꯅ ꯌꯥꯝ ꯔꯦꯚꯣꯂꯨꯁꯅꯔꯤ ꯑꯣꯏꯕ ꯄꯣꯠ ꯇꯧꯈꯤ꯫ ꯉꯁꯤ ꯐꯥꯎꯕꯗ꯫ ꯑꯗꯨꯅꯅꯤ ꯑꯩꯈꯣꯏ PIL ꯊꯥꯕ, PIL ꯊꯥꯕ ꯍꯥꯏꯅ ꯂꯥꯛꯏꯁꯦ, ꯃꯗꯨꯗꯒꯤ ꯊꯣꯛꯂꯛꯏꯅꯤ꯫ ꯑꯗꯨꯃꯥꯏꯅ ꯇꯧꯗꯅ ꯚꯤꯛꯇꯤꯝ ꯍꯥꯏꯁꯦ ꯀꯅꯥꯅꯣ ꯍꯥꯏꯕꯁꯦ, ꯃꯁꯤ ꯑꯩꯈꯣꯏ ꯍꯟꯗꯛꯀꯤ ꯁꯨꯄ꯭ꯔꯤꯝ ꯀꯣꯔꯠꯀꯤ ꯖꯖꯃꯦꯟꯁꯤꯗ ꯑꯗꯨꯃꯥꯏꯅ, ꯍꯥꯏꯗꯤ ꯑꯗꯨ ꯌꯥꯝ ꯁ꯭ꯇ꯭ꯔꯤꯛ ꯏꯟꯇꯔꯄ꯭ꯔꯤꯇꯦꯁꯟ ꯅꯠꯇꯕ, ꯌꯥꯝ ꯀꯟꯖꯔꯕꯦꯇꯤꯞ ꯏꯟꯇꯔꯄ꯭ꯔꯤꯇꯦꯁꯟ ꯅꯠꯇꯕ, ꯈꯔ ꯍꯦꯟꯅ ꯂꯤꯕꯔꯦꯜ ꯑꯣꯏꯕ ꯏꯟꯇꯔꯄ꯭ꯔꯤꯇꯦꯁꯟ ꯑꯃ ꯄꯤꯔꯛꯑꯒꯗꯤ, ꯗ꯭ꯔꯒꯀꯤ ꯃꯨꯚꯃꯦꯟꯗꯁꯨ ꯑꯆꯧꯕ ꯑꯍꯣꯡꯕ ꯑꯃ ꯂꯥꯛꯀꯅꯤ꯫ ꯑꯗꯨꯗ ꯅꯠꯇꯅ ꯑꯇꯣꯞꯄ ꯚꯤꯛꯇꯤꯝ ꯃꯌꯥꯝꯒꯤ ꯋꯥꯔꯜꯒꯤ ꯇ꯭ꯔꯦꯟꯁꯦ ꯍꯧꯖꯤꯛꯇꯤ, ꯍꯥꯟꯅꯗꯤ ꯇꯁꯦꯡꯅ ꯍꯥꯏꯔꯕꯗ ꯑꯩꯈꯣꯏꯅ ꯉꯁꯤ CrPC, IPC ꯅ ꯁꯤꯖꯤꯟꯅꯔꯤꯕ, ꯋꯥꯔꯜꯅ ꯁꯤꯖꯤꯟꯅꯔꯤꯕ ꯀ꯭ꯔꯤꯃꯤꯅꯦꯜ ꯂꯣꯒꯤ ꯐ꯭ꯔꯦꯝꯋꯥꯔꯛꯁꯦ ꯀꯗꯥꯏꯗꯒꯤ ꯊꯣꯛꯈꯤꯕꯅꯣ ꯍꯥꯏꯗ, ꯃꯤꯗꯤꯌꯦꯚꯦꯜ ꯑꯦꯖꯗ ꯆꯔꯆꯀ ꯁ꯭ꯇꯦꯠꯀ ꯄꯥꯋꯔ ꯀꯟꯅ ꯃꯨꯟꯅꯔꯤꯉꯩ ꯃꯇꯝꯗ, ꯆꯔꯆꯇꯒꯤ ꯁ꯭ꯇꯦꯠꯅ ꯄꯥꯋꯔ ꯃꯌꯥꯝꯁꯦ ꯂꯧꯊꯣꯛꯅꯅꯕ ꯍꯣꯠꯅꯕ ꯃꯇꯝꯗ, ꯀ꯭ꯔꯥꯏꯝ ꯍꯥꯏꯕ ꯄꯣꯠꯁꯦ ꯁ꯭ꯇꯦꯠ ꯈꯛꯇꯅ ꯗꯤꯜ ꯇꯧꯒꯗꯧꯕꯅꯤ ꯍꯥꯏꯗꯅ ꯁ꯭ꯇꯦꯠꯅ ꯆꯣꯝꯂꯞ ꯄꯥꯏꯁꯤꯟꯈꯤꯕꯅꯤ꯫ ꯑꯗꯣ ꯍꯧꯖꯤꯛꯇꯤ ꯍ꯭ꯌꯨꯃꯟ ꯔꯥꯏꯠꯁꯀꯤ, ꯔꯦꯁꯇꯣꯔꯦꯇꯤꯞ ꯖꯁꯇꯤꯁꯀꯤ ꯃꯨꯚꯃꯦꯟ ꯂꯥꯛꯄꯒꯤ ꯃꯇꯨꯡ ꯏꯟꯅ ꯚꯤꯛꯇꯤꯝꯁꯤꯡꯁꯨ ꯃꯔꯨꯑꯣꯏꯕ ꯀꯤ ꯁ꯭ꯇꯦꯛꯍꯣꯜꯗꯔ ꯑꯃꯅꯤ꯫ ꯁ꯭ꯇꯦꯠꯀ ꯀ꯭ꯔꯤꯃꯤꯅꯦꯜꯒ ꯈꯛꯇ ꯇꯧꯅꯕ ꯌꯥꯔꯣꯏ ꯍꯥꯏꯕꯁꯦ, ꯃꯁꯤ ꯃꯥꯂꯦꯝꯒꯤ ꯑꯣꯏꯅ ꯆꯦꯟꯊꯔꯛꯂꯤꯕ ꯄ꯭ꯔꯣꯒ꯭ꯔꯦꯁꯤꯞ ꯑꯣꯏꯕ ꯇ꯭ꯔꯦꯟ ꯑꯃꯅꯤ꯫ ꯑꯗꯨꯅꯅꯤ ꯍꯧꯖꯤꯛ ꯇꯞ ꯇꯞꯅ ꯚꯤꯛꯇꯤꯝꯒꯤ ꯔꯥꯏꯠꯁꯦ ꯍꯥꯟꯅ CrPCꯗ ꯍꯥꯏꯄꯝꯗꯕꯗꯣ 2009ꯗ ꯑꯩꯈꯣꯏ ꯚꯤꯛꯇꯤꯝꯒꯤ ꯖꯒꯥ ꯑꯃ ꯄꯤꯔꯛꯏꯁꯦ꯫ ꯑꯗꯨꯃꯥꯏꯅ ꯇꯧꯗꯅ ꯍꯧꯖꯤꯛꯇꯤ ꯚꯤꯛꯇꯤꯝꯒꯤ ꯑꯦꯔꯤꯌꯥ, ꯚꯤꯛꯇꯤꯝ ꯍꯥꯏꯁꯦ ꯈ꯭ꯋꯥꯏꯗꯒꯤ ꯄ꯭ꯔꯥꯏꯃꯥꯔꯤ ꯁ꯭ꯇꯦꯛꯍꯣꯜꯗꯔꯅꯤ ꯄ꯭ꯔꯣꯕ꯭ꯂꯦꯝ ꯑꯃ ꯁꯣꯜꯕ ꯇꯧꯅꯕ ꯍꯣꯠꯅꯕꯗ꯫ ꯑꯗꯨꯅ ꯃꯣꯏꯒꯤ ꯖꯒꯥ ꯄꯤꯒꯗꯧꯅꯦ ꯁꯦ ꯍꯧꯖꯤꯛꯀꯤ ꯋꯥꯔꯜꯒꯤ ꯇ꯭ꯔꯦꯟ ꯑꯃ ꯑꯣꯏꯅ ꯆꯦꯟꯊꯔꯛꯏꯕꯅꯤ꯫ ꯑꯗꯨꯃꯥꯏꯅ ꯇꯧꯗꯅ ꯑꯩꯈꯣꯏꯒꯤ ꯑꯗꯨꯒꯤ ꯇ꯭ꯔꯦꯟꯗꯨꯗ ꯑꯦꯟꯍꯥꯟꯁ ꯇꯧꯕ ꯑꯣꯏꯅ ꯍꯌꯦꯡ ꯑꯣꯒꯁꯀꯤ ꯍꯤꯌꯔꯤꯡꯁꯤꯗ ꯂꯥꯛꯄꯤꯔꯒꯗꯤ ꯁꯨꯄ꯭ꯔꯤꯝ ꯀꯣꯔꯠꯅ ꯌꯥꯝ ꯐꯔꯦ꯫ ꯑꯗꯣ ꯂꯥꯛꯇ꯭ꯔꯒꯁꯨ ꯑꯩꯈꯣꯏ ꯊꯋꯥꯏ ꯄꯨꯛꯅꯤꯡ ꯅꯨꯡꯉꯥꯏꯇꯕ ꯇꯧꯔꯣꯏꯁꯤ꯫ ꯑꯗꯨꯃꯛꯄꯨ ꯑꯩꯈꯣꯏ ꯃꯗꯨ ꯂꯥꯛꯅꯅꯕꯗꯤ ꯍꯣꯠꯅꯕ ꯍꯥꯏꯕꯁꯦ ꯃꯅꯤꯄꯨꯔꯒꯤ ꯁ꯭ꯇ꯭ꯔꯒꯜꯁꯨꯅꯤ, ꯑꯗꯨꯒ ꯃꯥꯂꯦꯝꯒꯤ ꯑꯣꯏꯅꯁꯨ ꯍꯧꯖꯤꯛꯀꯤ ꯚꯤꯛꯇꯤꯝꯒꯤ ꯔꯥꯏꯠꯀꯤ ꯁ꯭ꯇ꯭ꯔꯒꯜꯁꯤꯗ ꯑꯩꯈꯣꯏꯒꯤ ꯑꯆꯧꯕ ꯔꯣꯜ ꯑꯃ ꯄ꯭ꯂꯦ ꯇꯧꯕ ꯌꯥꯏ ꯍꯥꯏꯗꯅ ꯊꯝꯖꯒꯦ꯫ Thank you very much again to all our panelists who are present in the room. ꯑꯗꯣ ꯍꯧꯖꯤꯛ ꯑꯩꯈꯣꯏꯒꯤ ꯃꯊꯪꯒꯤ ꯄꯦꯅꯦꯂꯤꯁꯁꯤꯗꯤ, she is not here, she is in Delhi. And again, she is not a person that I need to introduce to this audience. ꯉꯁꯤꯒꯤ ꯗ꯭ꯔꯒꯀꯤ ꯑꯅꯧꯕ ꯏꯅꯣꯠ ꯑꯃꯃꯨꯛ ꯄꯤꯔꯛꯏꯕ, ꯌꯥꯝ ꯇꯣꯏꯅꯁꯨ ꯄꯟꯅꯔꯦ, ꯂꯨꯈꯨꯁꯩ ꯖꯧ ꯐꯥꯔꯨꯕ, ꯑꯩꯈꯣꯏꯒꯤ ꯍꯥꯟꯅ ꯑꯦꯗꯤꯁꯅꯦꯜ SP ꯅꯥꯞ ꯑꯣꯏꯔꯝꯕ, ꯑꯗꯨ ꯇꯣꯛꯊꯣꯛꯑꯒ ꯍꯧꯖꯤꯛ ꯚꯣꯠ ꯂꯦꯞꯄ ꯑꯃꯗꯤ ꯁꯣꯁꯤꯌꯦꯜ ꯑꯦꯛꯇꯤꯚꯤꯁ ꯑꯃ ꯑꯣꯏꯅ ꯂꯩꯔꯤꯕ ꯕ꯭ꯔꯤꯟꯗꯥ ꯊꯧꯅꯥꯎꯖꯝꯅꯤ, and I'm sure Brinda Thounaojam have a few things to say, quite important and critical. ꯑꯗꯨ ꯑꯣꯟꯂꯥꯏꯟꯒꯤ ꯈꯨꯠꯊꯥꯡꯗ ꯕ꯭ꯔꯤꯟꯗꯥꯅ ꯑꯃꯨꯛ ꯉꯁꯤꯒꯤ ꯑꯣꯒꯁ ꯒꯦꯗꯔꯤꯡꯁꯤ ꯑꯦꯗ꯭ꯔꯦꯁ ꯇꯧꯅꯤ꯫ The floor is yours, Brinda, and please take your time. 15 minutes if possible, otherwise 20 minutes. We can give you an extra 5 minutes. Thank you, Brinda. ꯅ ꯕ꯭ꯔꯤꯟꯗꯥ, ꯑꯟꯃ꯭ꯌꯨꯠ ꯑꯃꯨꯛꯇ ꯇꯧꯕꯤꯌꯨ ꯕ꯭ꯔꯤꯟꯗꯥ, ꯅꯪ ꯃ꯭ꯌꯨꯠ ꯇꯧꯈ꯭ꯔ ꯃꯥꯜꯂꯦ꯫ ꯌꯥꯕꯤꯔꯦꯀꯣ, ꯇꯥꯃꯣ? ꯇꯥꯗꯦ꯫ ꯍꯜꯂꯣ꯫ ꯑꯃꯨꯛꯇ ꯉꯥꯏꯕꯤꯈꯣꯀꯣ, ꯇꯦꯛꯅꯤꯀꯦꯜ ꯒ꯭ꯂꯤꯆ ꯑꯃ ꯂꯩꯔꯦ꯫ ꯌꯥꯔꯕ ꯃꯥꯜꯂꯦ꯫ ꯕ꯭ꯔꯤꯟꯗꯥ, ꯑꯃꯨꯛꯇ ꯇꯦꯁ ꯇꯧꯁꯤ꯫ ꯍꯜꯂꯣ꯫ ꯌꯥꯔꯦ, ꯌꯥꯔꯦ꯫ Thank you, thank you. ꯌꯥꯔꯦ, ꯇꯥꯔꯦ, ꯇꯥꯔꯦ꯫ ꯍꯧꯕꯤꯔꯣ, ꯍꯧꯕꯤꯔꯣ꯫ Good morning, everyone. Good morning, ꯇꯥꯃꯣ, ꯁꯥꯔ ꯍꯤꯃꯥꯂꯦ, ꯂꯦꯡꯁꯤꯟꯕꯤꯔꯤꯕ ꯄꯦꯅꯦꯂꯤꯁ, ꯀꯟꯐꯔꯦꯟꯁꯁꯤꯗ ꯌꯥꯎꯕꯤꯔꯤꯕ ꯑꯍꯜ ꯂꯃꯟ, ꯂꯥꯏ ꯒꯨꯔꯨ ꯄꯨꯝꯅꯃꯛꯀꯤ ꯃꯐꯝꯗ ꯑꯩꯅ ꯗꯦꯜꯂꯤꯗꯒꯤ ꯈꯨꯔꯨꯝꯖꯔꯤ꯫ ꯑꯩꯍꯥꯛꯀꯤ ꯇꯣꯄꯤꯛꯁꯤ Reality of Drugs and Poppy Menace in Manipur. Reality ꯍꯥꯏꯕꯅꯤ, ꯑꯁꯦꯡꯕ, ꯁꯥꯁꯤꯟꯅꯕꯁꯨ ꯅꯠꯇꯕ, ꯂꯣꯠꯁꯤꯟꯕꯁꯨ ꯅꯠꯇꯕ, ꯑꯁꯦꯡꯕ ꯃꯥꯒꯤ ꯁꯛꯇꯝꯗꯣ꯫ ꯃꯁꯤꯒꯤ ꯑꯁꯦꯡꯕ ꯁꯛꯇꯝꯁꯦ ꯑꯩꯈꯣꯏꯅ ꯑꯦꯛꯁꯦꯞ ꯇꯧꯗ꯭ꯔꯤ ꯃꯈꯩ, ꯑꯩꯈꯣꯏꯅ ꯌꯥꯔꯦ, ꯁꯤꯅꯤ ꯍꯥꯏꯕꯁꯦ ꯑꯦꯛꯁꯦꯞ ꯇꯧꯗ꯭ꯔꯤ ꯃꯈꯩ ꯁꯣꯜꯕ ꯇꯧꯕ ꯉꯝꯃꯣꯏ꯫ ꯉꯔꯥꯡ ꯄꯥꯕꯨꯡ ꯅꯤꯃꯥꯏꯅ ꯍꯥꯏꯕꯤꯈꯤ, "We are in a state of denial" ꯍꯥꯏꯅ꯫ ꯑꯩꯈꯣꯏ ꯗꯤꯅꯥꯏꯜꯒꯤ ꯁ꯭ꯇꯦꯖ ꯑꯃꯈꯛ ꯂꯩꯔꯤꯌꯦ꯫ ꯀꯔꯤꯒꯤ? ꯔꯤꯌꯦꯂꯤꯇꯤꯗꯨ ꯑꯦꯛꯁꯦꯞ ꯇꯧꯗꯕ, ꯑꯣꯏꯔꯤꯕ ꯁꯛꯇꯝꯗꯨ, ꯑꯁꯦꯡꯕ ꯐꯤꯕꯝꯗꯨ ꯑꯩꯈꯣꯏ ꯑꯦꯛꯁꯦꯞ ꯇꯧꯗꯕ꯫ ꯁꯤꯒꯤ ꯗꯤꯅꯥꯏꯜꯁꯤ ꯑꯩꯈꯣꯏꯅ ꯗꯤꯅꯥꯏꯜꯁꯤꯗꯒꯤ ꯊꯣꯛꯂꯛꯀꯦ ꯍꯥꯏ ꯇꯥꯔꯒꯗꯤ ꯑꯩꯈꯣꯏꯅ ꯔꯤꯌꯦꯂꯤꯇꯤꯁꯤ ꯃꯁꯛ ꯈꯪꯃꯤꯟꯅꯕ ꯑꯃ ꯆꯪꯉꯤ꯫ ꯔꯤꯌꯦꯂꯤꯇꯤꯁꯤꯗ ꯑꯩꯈꯣꯏ ꯃꯅꯤꯄꯨꯔꯗ ꯉꯁꯤ ꯂꯩꯔꯤꯁꯤ ꯗ꯭ꯔꯒꯀꯤ ꯁ꯭ꯇꯦꯠ ꯑꯣꯐ ꯑꯐꯦꯌꯔꯁꯤ, we are in a pandemic state of outbreakꯅꯤ꯫ Pandemic ꯍꯥꯏꯕꯗꯤ ꯏꯟꯐꯦꯛꯁꯤꯌꯁ ꯗꯤꯖꯤꯖ, ꯁꯤꯛꯅꯦꯁ, ꯀꯟꯇ꯭ꯔꯣꯜ ꯇꯧꯕ ꯉꯝꯗ꯭ꯔꯕ, over a large spread of region, ꯌꯥꯝ ꯆꯥꯎꯕ ꯁ꯭ꯄꯦꯁ ꯑꯃꯗ ꯀꯟꯇ꯭ꯔꯣꯜ ꯇꯧꯕ ꯉꯝꯗ꯭ꯔꯕ, ꯁꯟꯗꯣꯛꯈ꯭ꯔꯕ ꯃꯍꯤꯛ ꯂꯥꯏꯅꯥ ꯍꯥꯏꯕꯅꯦ꯫ ꯒ꯭ꯂꯣꯕꯦꯜ ꯄꯦꯟꯗꯦꯃꯤꯛ ꯑꯃ ꯗ꯭ꯔꯒꯀꯤ ꯂꯩꯔꯦ꯫ This is an accepted reality. ꯃꯅꯤꯄꯨꯔꯁꯤ ꯑꯩꯈꯣꯏ ꯀꯩ ꯁ꯭ꯇꯦꯖꯇ ꯂꯩꯔꯤꯒꯦ ꯍꯥꯏꯕꯁꯤ, ꯑꯩꯈꯣꯏꯁꯤ ꯄꯦꯟꯗꯦꯃꯤꯛ ꯁ꯭ꯇꯦꯖꯅꯤ, ꯑꯗꯨꯒ ꯑꯩꯈꯣꯏꯁꯦ ꯑꯥꯎꯠꯕ꯭ꯔꯦꯛ ꯊꯣꯛꯈ꯭ꯔꯕꯅꯦꯕ꯫ ꯍꯥꯏꯕꯗꯤ ꯀꯩꯅꯣ? ꯑꯩꯈꯣꯏ ꯗꯦꯃꯦꯖꯁꯦ ꯀꯟꯇ꯭ꯔꯣꯜ ꯇꯧꯗ꯭ꯔꯤꯌꯦꯕ꯫ ꯃꯁꯤꯒꯤ ꯔꯤꯌꯦꯂꯤꯇꯤꯁꯤ ꯀꯔꯤ ꯀꯔꯤ ꯐꯦꯛꯇꯔꯗꯒꯤꯅꯣ, ꯀꯩꯗꯒꯤ ꯊꯣꯛꯂꯛꯏꯕꯅꯣ, ꯑꯩꯈꯣꯏꯅ ꯇꯧꯒꯗꯕꯁꯤ ꯀꯩꯅꯣ ꯍꯥꯏꯕꯁꯦ ꯀꯂꯦꯛꯇꯤꯞꯂꯤ ꯌꯥꯃꯤꯟꯅꯗ꯭ꯔꯤ ꯃꯈꯩ, ꯑꯦꯛꯁꯦꯞ ꯇꯧꯗ꯭ꯔꯤ ꯃꯈꯩ ꯑꯩꯈꯣꯏ ꯁꯣꯂꯨꯁꯟ ꯄꯨꯔꯛꯄ ꯉꯝꯃꯣꯏ꯫ ꯃꯁꯤꯗ ꯑꯩꯈꯣꯏꯗ ꯂꯩꯔꯤꯕ ꯗ꯭ꯔꯒ, ꯃꯅꯤꯄꯨꯔꯗ ꯊꯦꯡꯅꯔꯤꯕ ꯗ꯭ꯔꯒꯁꯤ ꯑꯅꯤ ꯊꯣꯛꯅ ꯈꯥꯏꯗꯣꯛꯆꯩ ꯑꯩꯅ꯫ ꯃꯥꯒꯤ ꯄ꯭ꯂꯦꯁ ꯑꯣꯐ ꯑꯣꯔꯤꯖꯤꯟ, ꯍꯧꯔꯛꯏꯕ ꯃꯐꯝꯗꯨꯒꯤ ꯃꯇꯨꯡ ꯏꯟꯅ꯫ ꯑꯍꯥꯟꯕꯗ ꯏꯝꯄꯣꯔꯇꯦꯗ ꯗ꯭ꯔꯒ꯫ ꯏꯝꯄꯣꯔꯇꯦꯗ ꯗ꯭ꯔꯒꯁꯤꯗ ꯀꯩꯀꯩ ꯆꯤꯡꯉꯤ? Pharmaceutical drugs and processed drugs. Imported ꯗ꯭ꯔꯒꯁꯤꯗ ꯑꯩꯈꯣꯏꯅ ꯃꯅꯤꯄꯨꯔꯗ ꯁꯨꯡꯕ ꯗ꯭ꯔꯒ ꯅꯠꯇꯦ, ꯃꯅꯤꯄꯨꯔꯗ ꯄꯨꯁꯜꯂꯛꯄ ꯗ꯭ꯔꯒꯅꯤ꯫ ꯃꯁꯤ ꯀꯗꯥꯏ ꯀꯗꯥꯏꯗꯒꯤ ꯄꯨꯁꯜꯂꯛꯀꯦ ꯍꯥꯏꯕꯗ, ꯐꯥꯔꯃꯥꯁꯤꯇꯤꯀꯦꯜ ꯀꯝꯄꯅꯤ ꯏꯟꯗꯤꯌꯥꯒꯤ ꯑꯃꯗꯤ ꯃ꯭ꯌꯥꯟꯃꯥꯔ ꯑꯃꯗꯤ other regions of Southeast Asian countries and China, ꯁꯤꯗꯒꯤ ꯐꯥꯔꯃꯥꯁꯤꯇꯤꯀꯦꯜ ꯗ꯭ꯔꯒꯁ ꯃꯌꯥꯝꯁꯦ ꯄꯨꯁꯜꯂꯛꯑꯦ꯫ ꯁꯤꯒꯤ ꯗ꯭ꯔꯒꯁ ꯃꯌꯥꯝꯁꯤ ꯏꯟꯗꯤꯌꯥꯅ ꯃꯄꯥꯟꯗ ꯊꯥꯗꯣꯛꯏ, ꯃꯄꯥꯟꯗꯒꯤ ꯏꯟꯗꯤꯌꯥꯗ ꯊꯥꯖꯤꯜꯂꯛꯑꯦ꯫ ꯃꯁꯤꯗ ꯑꯩꯈꯣꯏꯅ ꯄꯨꯊꯣꯛꯏꯕ ꯗ꯭ꯔꯒꯁꯤꯡꯁꯤ ꯀꯩꯅꯣ? Codeine phosphate, SP tablet, N10, alprazolam, dendrite, pseudoephedrine, ketamine꯫ ꯁꯤꯒꯤ ꯗ꯭ꯔꯒꯁꯤꯡꯁꯤ ꯏꯟꯗꯤꯌꯥꯅ ꯂꯣꯏ ꯄꯨꯊꯣꯛꯑꯦ꯫ ꯄꯨꯊꯣꯛꯑꯒ ꯃꯅꯤꯄꯨꯔ ꯂꯥꯜꯂꯒ ꯆꯠꯂꯒ to other Asian countries, ꯀꯗꯥꯏꯗ? Myanmar, Southeast Asian countries, China and further supply ꯇꯧꯏ꯫ ꯁꯤꯒꯤꯁꯤꯡꯁꯤꯗ ꯑꯩꯈꯣꯏꯅ ꯁꯄ꯭ꯂꯥꯏ ꯇꯧꯔꯤꯕ ꯗ꯭ꯔꯒꯁꯤꯡꯁꯤꯗ ꯄ꯭ꯔꯤꯀꯔꯁꯔ ꯍꯥꯏꯗꯅ ꯁꯨꯗꯣꯏꯐꯤꯗ꯭ꯔꯤꯟ, ꯀꯤꯇꯥꯃꯥꯏꯟ ꯃꯌꯥꯝꯁꯦ ꯑꯃꯨꯛ ꯄ꯭ꯔꯣꯁꯦꯁ ꯇꯧꯔꯒ in these same regions, Myanmar, Southeast Asian countriesꯁꯤꯡꯁꯤꯗ process ꯇꯧꯔꯦ꯫ ꯄ꯭ꯔꯣꯁꯦꯁ ꯇꯧꯔꯒ WY, ꯌꯥꯕꯥ ꯇꯦꯕ꯭ꯂꯦꯠ ꯍꯥꯏꯔꯒꯁꯨ ꯈꯪꯅꯩ, ꯋꯥꯔꯜ is ꯌꯣꯔꯁ ꯍꯥꯏꯔꯒꯁꯨ ꯈꯪꯅꯩ, methamphetamine, ice, crystal meth, heroin, ꯁꯤ ꯂꯣꯏꯅꯃꯛ ꯑꯃꯨꯛ ꯄ꯭ꯔꯤꯀꯔꯁꯔ ꯃꯌꯥꯝꯁꯤꯗꯒꯤ ꯄ꯭ꯔꯣꯁꯦꯁ ꯇꯧꯔꯒ ꯏꯟꯗꯤꯌꯥꯗ ꯑꯃꯨꯛ ꯊꯥꯖꯤꯜꯂꯛꯑꯦ꯫ ꯁꯤꯒꯤ ꯗ꯭ꯔꯒꯁꯤꯡꯁꯦ ꯀꯃꯥꯏꯅ ꯆꯠꯂꯤ? ꯑꯍꯥꯟꯕꯗ ꯕꯥꯏ ꯂꯦꯟ, ꯀꯪꯐꯥꯜꯗ, then ꯕꯥꯏ ꯁꯤ, ꯁꯃꯨꯗ꯭ꯔꯗ꯫ ꯀꯪꯐꯥꯜꯗ ꯆꯠꯂꯦ꯫ ꯃꯅꯤꯄꯨꯔ ꯑꯩꯈꯣꯏꯗ ꯅꯦꯁꯅꯦꯜ ꯍꯥꯏꯋꯦ, ꯏꯟꯇꯔꯅꯦꯁꯅꯦꯜ ꯍꯥꯏꯋꯦ ꯂꯥꯜꯂꯒ ꯆꯠꯄꯅꯤꯅ ꯑꯌꯥꯝꯕꯅ ꯑꯩꯈꯣꯏꯗ ꯂꯣꯏ ꯂꯥꯜꯂꯒ ꯆꯠꯂꯦ꯫ ꯑꯗꯨꯕꯨ ꯑꯗꯔ ꯅꯣꯔꯠ ꯏꯁꯇꯔꯟ ꯁ꯭ꯇꯦꯠ, ꯕꯔꯃꯥꯒ ꯁꯝꯅꯔꯒ ꯂꯩꯔꯤꯕ ꯈꯨꯗꯤꯡꯃꯛꯁꯤꯗ ꯂꯣꯏꯅ ꯆꯠꯂꯤ꯫ ꯃꯅꯤꯄꯨꯔꯗꯁꯨ ꯐꯥꯔꯤꯁꯤ ꯇꯦꯡꯅꯧꯄꯜ ꯈꯛꯇꯪꯗꯅꯤ꯫ ꯍꯥꯏꯋꯦꯁꯦ, ꯑꯇꯩ ꯔꯦꯁ ꯑꯣꯐ the highway ꯂꯣꯏꯅꯃꯛ ꯑꯩꯈꯣꯏ ꯑꯟꯃꯦꯟ ꯑꯣꯄꯟꯗ ꯂꯣꯏ ꯊꯝꯃꯤ꯫ ꯕꯥꯏ ꯂꯦꯟ ꯐꯥꯔꯤꯁꯤ ꯑꯩꯈꯣꯏꯅ ꯐꯥꯔꯦꯅ ꯈꯜꯂꯦꯀꯣ, ꯁꯤ ꯀꯣꯟꯅ, ꯑꯦꯃꯥꯎꯟꯁꯤ ꯀꯣꯟꯅ ꯂꯥꯛ꯫ Then ꯕꯥꯏ ꯁꯤ, ꯁꯃꯨꯗ꯭ꯔꯗ ꯔꯦꯡꯒꯨꯟꯗꯒꯤꯅ ꯆꯦꯟꯅꯥꯏꯒꯤ ꯄꯣꯔꯠ ꯐꯥꯎ ꯆꯠꯄ ꯃꯇꯝꯗ just matter of 5 days by sea transport ꯇꯧ ꯇꯥꯔꯒꯗꯤ ꯗ꯭ꯔꯒ ꯃꯌꯥꯝꯁꯤ ꯀꯌꯥꯝ ꯄꯨꯔꯝꯒꯅꯤ? ꯀꯟꯇꯦꯅꯔꯗꯅꯤ, ꯏꯟ ꯍ꯭ꯌꯨꯖ ꯀꯟꯇꯦꯅꯔꯁꯇ ꯄꯨꯔꯒ ꯆꯠꯀꯗꯣꯏꯅꯤ꯫ ꯌꯥꯝ ꯂꯥꯏꯅ ꯄꯨꯔ ꯆꯠꯈ꯭ꯔꯖꯥꯠꯅꯤ꯫ ꯁꯤꯒꯤ ꯀꯟꯇꯦꯅꯔꯁ ꯃꯌꯥꯝꯁꯤꯗ ꯄꯨꯔ ꯆꯠꯀꯗꯣꯏꯅꯤ꯫ ꯑꯦꯟ ꯏꯟ ꯃꯅꯤꯄꯨꯔ ꯀꯔꯝ ꯀꯔꯝ ꯍꯥꯏꯅ, ꯀꯔꯝꯕ ꯑꯩꯈꯣꯏꯅ ꯐꯥꯔꯤꯁꯦ ꯃꯆꯥ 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 ꯉꯥꯛꯇꯅꯦꯕ꯫ The amount of drug demand in the entire subcontinent, India, Sri Lanka, Maldives, Bangladesh, Nepal, Bhutan, ꯄꯨꯂꯞꯁꯤ ꯌꯥꯎꯅ ꯑꯩꯈꯣꯏꯗ ꯂꯩꯔꯤꯕ ꯗ꯭ꯔꯒ ꯁꯄ꯭ꯂꯥꯏ ꯗꯤꯃꯥꯟꯁꯦ by land and by sea ꯆꯠꯇꯣꯏꯅꯦꯕ꯫ ꯕꯥꯏ ꯂꯦꯟꯁꯦ ꯃꯦꯖꯔꯂꯤ ꯃꯅꯤꯄꯨꯔꯒꯤ ꯊ꯭ꯔꯨꯗ ꯆꯠꯂꯤꯅꯦꯕ꯫ ꯁꯤꯗ ꯐꯥꯔꯤꯕ ꯈꯖꯤꯛ ꯈꯖꯤꯛ ꯐꯥꯕꯁꯤꯅ ꯁꯕ ꯀꯣꯟꯇꯤꯅꯦꯟꯇ ꯂꯩꯔꯤꯕ ꯗꯤꯃꯥꯟꯗꯨꯒꯤ ꯁꯄ꯭ꯂꯥꯏ ꯄꯤꯕ ꯉꯝꯅꯕꯒꯤ ꯆꯥꯡ ꯑꯣꯏꯒꯗ꯭ꯔꯕ? ꯆꯠꯂꯤꯕꯁꯦ ꯑꯩꯈꯣꯏꯅ ꯐꯥꯕ ꯉꯝꯗꯕ ꯌꯥꯝ ꯆꯥꯎ ꯆꯥꯎꯕ ꯅꯦꯛꯁꯁ ꯃꯌꯥꯝ ꯑꯃ ꯄꯨꯜꯂꯒ, including politician, big big drug lord, ꯁꯤꯒꯤꯁꯤꯅ ꯑꯩꯈꯣꯏ ꯂꯣ ꯑꯦꯟꯐꯣꯔꯁꯃꯦꯟ ꯑꯦꯖꯦꯟꯁꯤꯅ ꯊꯤꯡꯕ ꯉꯝꯃꯣꯏꯗꯕ ꯃꯑꯣꯡꯗ with huge immunity protection ꯄꯨꯔꯒ ꯆꯠꯂꯤꯑꯕ꯫ Because ꯗꯤꯃꯥꯟꯁꯤ ꯍꯥꯟꯅ ꯌꯦꯡꯕꯤꯌꯣꯕ, ꯗꯤꯃꯥꯟꯁꯤ ꯏꯟꯇꯥꯌꯔ ꯁꯕ ꯀꯣꯟꯇꯤꯅꯦꯟꯠꯀꯤ ꯗ꯭ꯔꯒꯀꯤ ꯗꯤꯃꯥꯟꯁꯦ ꯑꯩꯈꯣꯏꯔꯣꯝꯗꯅꯦꯕ ꯂꯥꯛꯏꯁꯦ꯫ ꯁꯣ ꯑꯗꯨꯒꯤ ꯗꯤꯃꯥꯟꯗꯨ ꯄꯤꯗꯣꯏꯅꯦꯕ꯫ ꯁꯣꯝ ꯅꯥꯀꯟꯗ ꯗ꯭ꯔꯒ ꯐꯪꯗꯗꯅ ꯏꯟꯗꯤꯌꯥꯔꯣꯝꯗ, ꯕꯪꯒ꯭ꯂꯥꯗꯦꯁꯇ ꯗ꯭ꯔꯒ ꯇꯥꯡꯈꯠꯂꯦ ꯍꯥꯏꯕꯒꯤ ꯄꯣꯠ ꯂꯩꯇꯥꯔꯒꯗꯤ ꯑꯩꯈꯣꯏꯅ ꯁꯣꯝ ꯅꯥꯀꯟꯗ ꯁꯄ꯭ꯂꯥꯏꯁꯦ ꯂꯦꯞꯄꯤ ꯍꯥꯏꯕ ꯌꯥꯏꯑꯕ꯫ It is not. ꯏꯟꯗꯤꯌꯥꯗ ꯐꯥꯔꯤꯕ, ꯏꯟꯗꯤꯌꯥꯒꯤ ꯑꯇꯣꯞꯄ ꯁ꯭ꯇꯦꯠꯁꯤꯡꯗ ꯐꯥꯔꯤꯕ ꯗ꯭ꯔꯒ ꯃꯌꯥꯝꯁꯤ, it all comes through or from Manipur. ꯐꯥꯔꯤꯁꯤꯗꯤ just a scratch on the, ꯈꯨꯖꯤꯟꯗ ꯃꯆꯦꯠ ꯑꯃꯈꯛ ꯁꯤꯛꯄꯒ ꯆꯞ ꯃꯥꯟꯅꯩꯌꯦꯕ꯫ ꯃꯔꯝꯗꯤ ꯑꯩꯈꯣꯏꯅ ꯕꯥꯏ ꯁꯤ ꯄꯨꯔꯤꯕ ꯇꯟꯁ ꯃꯌꯥꯝꯁꯦ, ꯀ꯭ꯔꯤꯁꯇꯦꯜ ꯃꯦꯠ ꯑꯥꯏꯁ ꯍꯥꯏꯔꯤꯁꯦ, ꯁꯤꯒꯤꯁꯤ ꯁꯃꯨꯗ꯭ꯔꯗ ꯂꯣꯏ ꯄꯨꯔ ꯆꯠꯂꯦꯕ꯫ ꯃꯁꯤ ꯑꯩꯈꯣꯏꯅ ꯌꯥꯝ ꯐꯥꯕ ꯉꯝꯗꯦ, ꯃꯔꯝꯗꯤ ꯃꯥ ꯌꯥꯝ ꯇꯥꯡꯉꯤ꯫ ꯇꯥꯡꯕꯅꯤꯅ ꯍ꯭ꯌꯨꯖ ꯗꯤꯃꯥꯟ ꯂꯩ, ꯍ꯭ꯌꯨꯖ ꯗꯤꯃꯥꯟ ꯂꯩꯕꯅꯤꯅ ꯑꯩꯈꯣꯏꯅ ꯁꯤꯗꯒꯤ ꯕꯥꯏ ꯁꯤꯗ ꯄꯨꯔ ꯆꯠꯂꯦꯕ, ꯔꯦꯡꯒꯨꯟꯗꯒꯤ꯫ ꯑꯗꯨꯅ ꯁꯤꯒꯤ ꯃꯌꯥꯝꯁꯤ ꯄꯨꯂꯞ ꯍꯣꯠꯂꯨꯕ ꯃꯇꯝꯗ ꯑꯩꯈꯣꯏꯅ imported drugs being pumped into Manipur or being transported through Manipur, unimaginable scaleꯅꯦ꯫ ꯁꯤꯒꯤꯁꯤꯃ꯫ ꯅꯦꯛꯁꯇ ꯏꯝꯄꯣꯔꯇꯦꯗ ꯗ꯭ꯔꯒꯁꯇꯒꯤ ꯍꯦꯟꯅ ꯊ꯭ꯔꯦꯇꯅꯤꯡ ꯑꯣꯏꯕ ꯑꯩꯈꯣꯏꯗ, ꯑꯩꯈꯣꯏꯅ ꯌꯥꯝꯅ ꯀꯨꯏꯅ ꯁꯤꯟꯁ 1985ꯇꯒꯤ NDPS ꯆꯠꯅꯔꯛꯄꯗꯒꯤ ꯍꯧꯅ ꯑꯩꯈꯣꯏꯅ ꯔꯨꯇꯤꯟꯂꯤ ꯄꯣꯄꯤ ꯌꯥꯟꯕ, ꯄꯣꯄꯤ ꯌꯥꯟꯕ ꯍꯥꯏꯅꯗꯤ ꯑꯗꯨꯝ ꯇꯧꯕ ꯃꯅꯤꯄꯨꯔ ꯄꯨꯂꯤꯁꯅ꯫ ꯍꯣꯝ ꯗꯤꯄꯥꯔꯠꯃꯦꯟꯅ ꯄꯣꯄꯤ ꯌꯥꯟꯕꯅ ꯔꯨꯇꯤꯟ ꯑꯦꯛꯁꯔꯁꯥꯏꯁ ꯑꯃ ꯑꯗꯨꯝ ꯆꯍꯤ ꯈꯨꯗꯤꯡꯒꯤ ꯅꯕꯦꯝꯕꯔ ꯇꯨ ꯃꯥꯔꯆ ꯐꯥꯎꯁꯤ ꯑꯦꯛꯁꯔꯁꯥꯏꯁ ꯑꯗꯨ ꯇꯧꯔꯦ, ꯑꯗꯨꯝ ꯌꯥꯟꯊꯠꯈ꯭ꯔꯦ, ꯑꯗꯨ ꯇꯧꯈ꯭ꯔꯦꯅ ꯍꯟꯅ ꯀꯩꯁꯨ ꯌꯦꯡꯉꯨꯗꯕ, ꯌꯥꯝ ꯔꯨꯇꯤꯟ ꯑꯣꯏꯈꯤꯕ ꯄꯣꯠ ꯑꯃꯒ ꯀꯨꯏꯅꯗꯤ ꯆꯠꯊꯔꯒ ꯂꯥꯛꯄ꯫ ꯀꯔꯝ ꯍꯥꯏꯅ ꯑꯩꯈꯣꯏꯒꯤ ꯁꯦꯀꯦꯟ ꯀꯦꯇꯦꯒꯣꯔꯤ ꯑꯣꯐ ꯗ꯭ꯔꯒꯁꯁꯦ, according to place of origin, ꯑꯩꯈꯣꯏꯒꯤ ꯃꯅꯤꯄꯨꯔꯗ ꯑꯩꯈꯣꯏꯅ ꯊꯥꯔꯒ ꯂꯩꯔꯝꯃꯤꯕ ꯑꯩꯈꯣꯏꯒꯤ ꯍꯣꯝ ꯒ꯭ꯔꯣꯟ ꯄꯣꯄꯤꯁꯤꯡꯁꯤꯅꯦ꯫ ꯗ ꯏꯝꯄꯦꯛ, ꯃꯄꯥꯟꯗꯒꯤ ꯄꯨꯁꯤꯜꯂꯛꯏꯕ ꯗ꯭ꯔꯒꯁꯤꯡꯁꯤꯗꯤ ꯑꯩꯈꯣꯏꯅ ꯐꯖꯕ ꯄꯣꯂꯤꯁꯤ ꯑꯃ ꯁꯦꯝꯃꯒ ꯊꯤꯡꯕ ꯃꯇꯝꯗ ꯊꯤꯡꯕ ꯂꯥꯏ, ꯀꯝꯄꯦꯌꯔ ꯇꯨ ꯄꯣꯄꯤ꯫ ꯄꯣꯄꯤꯗ ꯇꯧꯔꯝꯃꯤꯁꯤ, ꯑꯩꯈꯣꯏꯗ ꯇꯧꯔꯝꯕ ꯂꯤꯂꯥꯁꯤ, all the hill districts of Manipur, covering 92% of the total land area of the state. Hill districtꯁꯤꯡꯁꯤ poppy ꯊꯥꯗꯕ ꯗꯤꯁꯇ꯭ꯔꯤꯛ ꯌꯥꯎꯗ꯭ꯔꯦ꯫ ꯏꯃꯤꯗꯤꯌꯦꯠꯂꯤ ꯚꯦꯂꯤꯒ ꯍꯦꯛ ꯁꯝꯅꯕ ꯑꯩꯈꯣꯏꯅ ꯈ꯭ꯋꯥꯏ ꯅꯛꯄꯗ ꯇꯣꯏꯅ ꯃꯌꯥꯝꯁꯦ ꯇꯣꯏꯅ ꯍꯧꯖꯤꯛꯇꯤ ꯌꯥꯝ ꯐꯖꯅ ꯈꯪꯅꯔꯕ ꯂꯤꯇꯥꯟ ꯍꯥꯏꯒꯠꯈꯤꯕ꯫ ꯎꯈ꯭ꯔꯨꯜ ꯗꯤꯁꯇ꯭ꯔꯤꯛꯀ ꯏꯝꯐꯥꯜ ꯏꯁꯀꯒꯤ ꯇꯥꯏꯅꯐꯝ ꯂꯤꯇꯥꯟꯁꯤ ꯍꯦꯛ ꯍꯥꯏꯒꯠꯈꯤꯕ ꯃꯇꯝꯁꯤꯗ, just next to paramilitary post, Manipur police post ꯂꯣꯏ ꯂꯩꯅꯤ, ꯐꯪꯁꯅꯤꯡ ꯉꯥꯛꯇꯅꯤ, ꯐꯪꯁꯅꯦꯜ ꯉꯥꯛꯇꯅꯤ꯫ ꯁꯤꯒꯤ ꯃꯊꯛꯁꯤꯗ ꯑꯗꯨꯝ ꯑꯣꯄꯟꯂꯤ, ꯕ꯭ꯂꯦꯇꯦꯟꯠꯂꯤ ꯄꯣꯄꯤꯁꯤ ꯊꯥꯔꯕꯅꯦ꯫ ꯁꯨꯃꯥꯏꯅ ꯃꯄꯥꯟꯗ ꯑꯣꯄꯟꯂꯤ ꯐꯣꯡꯅ ꯊꯥꯔꯦ, ꯀꯁꯣꯡ ꯈꯨꯂꯦꯟ ꯆꯠꯄꯤꯌꯨ, ꯀꯁꯣꯡ ꯈꯨꯂꯦꯟ ꯄꯣꯄꯤ ꯉꯥꯛꯇꯅꯤ, ꯕ꯭ꯂꯦꯇꯦꯟꯠꯂꯤ ꯑꯣꯄꯟꯂꯤ ꯎꯔꯕꯅꯦ꯫ ꯑꯗꯨ ꯑꯣꯏꯇꯥꯔꯒꯗꯤ ꯑꯩꯈꯣꯏꯅ ꯆꯪꯕ ꯌꯥꯗꯕ, ꯑꯩꯈꯣꯏꯅ ꯂꯥꯝꯕ ꯐꯪꯗꯕ ꯃꯅꯨꯡꯒꯤ ꯆꯤꯡ ꯃꯌꯥꯝꯗꯨꯗꯗꯤ ꯀꯩ ꯑꯣꯏꯔꯝꯒꯅꯤ? ꯑꯗ ꯑꯩꯅ ꯂꯥꯛꯆꯅꯤꯡꯉꯤꯗꯤ, for the last so many decades, since 1985, NDPSꯁꯤ implement ꯇꯧꯔꯒ ꯂꯩꯔꯦ ꯑꯩꯈꯣꯏꯒꯤ ꯁ꯭ꯇꯦꯠꯁꯤꯗ ꯂꯩꯔꯒ, what have the Home Department and the Government of Manipur been doing all these years? ꯀꯩꯗꯧ ꯂꯩꯔꯝꯒꯦ ꯍꯥꯏꯕꯅꯤ꯫ ꯃꯔꯝꯗꯤ ꯏꯗꯔ ꯑꯦꯗꯃꯤꯅꯤꯁꯇ꯭ꯔꯦꯁꯟꯁꯤ ꯄꯨꯔꯥ ꯂꯩꯇꯕ ꯑꯃ, ꯐꯦꯜ ꯑꯣꯏꯕ ꯑꯃ, ꯑꯦꯗꯃꯤꯅꯤꯁꯇ꯭ꯔꯦꯁꯟ ꯆꯂꯥꯏꯕ ꯉꯝꯗꯕ ꯑꯃ, or the Government of Manipur and the Home Department have been an accomplice to the cartel. They have been a part of it because of various reasons. ꯃꯣꯏ ꯈꯪꯅ ꯈꯪꯅ ꯈꯪꯁꯟꯅꯗꯕ꯫ ꯃꯌꯥꯝ ꯃꯃꯥꯡꯗꯗꯤ NDPSꯇꯨ ꯏꯝꯄ꯭ꯂꯤꯃꯦꯟ ꯇꯧꯔꯦꯅ ꯎꯠꯇ ꯌꯥꯗꯕꯅꯤꯅ ꯀꯥꯕꯛ ꯁꯥꯕꯛ ꯌꯥꯜꯂ ꯌꯥꯜꯂꯒ ꯆꯠꯈꯤꯕ, ꯎꯠꯈꯤꯕ ꯃꯌꯥꯝ ꯃꯃꯥꯡꯗ꯫ ꯕꯠ ꯁꯣ ꯐꯥꯔ, ꯀꯩꯒꯤꯅꯣ ꯍꯥꯏꯕꯗ ꯊꯕꯛ ꯇꯧꯔꯝꯗꯦ ꯍꯥꯏꯕꯗꯤ ꯃꯁꯤꯒꯤ ꯏꯁꯨꯁꯤ ꯍꯥꯏꯂꯥꯏꯠ ꯇꯧꯔꯝ ꯇꯥꯔꯒꯗꯤ ꯉꯁꯤ ꯃꯅꯤꯄꯨꯔꯅ ꯉꯁꯤ ꯑꯩꯈꯣꯏ ꯅꯦꯛ ꯗꯤꯞ ꯑꯣꯏꯔꯤꯕ ꯐꯤꯕꯝꯁꯤ ꯑꯣꯏꯔꯝꯃꯣꯏ꯫ ꯑꯗꯨꯅ ꯑꯩꯅ ꯂꯥꯛꯆꯅꯤꯡꯉꯤꯗꯤ ꯑꯩꯈꯣꯏꯗ ꯗꯦꯇꯥ ꯂꯩꯇꯦ, ꯄꯣꯄꯤꯒꯤ ꯅꯝꯕꯔ 1꯫ ꯀꯌꯥꯝ ꯊꯥꯔꯤꯅꯣ ꯍꯥꯏꯕꯁꯤꯒꯤ ꯑꯦꯕꯁꯣꯂꯨꯠ ꯗꯦꯇꯥ ꯑꯃꯐꯥꯎ ꯂꯩꯇꯦ꯫ ꯑꯩꯈꯣꯏꯅ ꯍꯣꯠꯂꯤꯕ ꯗꯦꯇꯥꯁꯤ ꯀꯩꯗꯩ ꯍꯣꯠꯂꯤ? ꯑꯩꯈꯣꯏꯅ ꯌꯥꯟꯈ꯭ꯔꯤꯕ ꯑꯦꯔꯤꯌꯥꯁꯤꯡꯁꯦ ꯁꯤ ꯇꯤꯟꯁꯤꯜꯂꯀꯥꯟꯗ ꯁꯤꯑꯅ ꯍꯣꯠꯂꯦ꯫ ꯑꯗꯨꯒꯤ ꯁꯃꯦꯁꯟ ꯐꯥꯎ ꯐꯣꯔ ꯑꯣꯜ ꯗ ꯌꯔꯁ ꯍꯧꯖꯤꯛꯐꯥꯎ ꯂꯩꯇꯕꯅꯦ꯫ ꯁꯣ ꯀꯩꯗꯧ ꯂꯩꯔꯝꯃꯤꯅꯣ ꯁꯤꯅꯤ, ꯏꯟꯚꯦꯁꯇꯤꯒꯦꯁꯟꯗ ꯀꯩꯗꯧ ꯂꯩꯔꯝꯃꯤꯅꯣ? ꯑꯁꯣꯏꯕꯗꯨꯅꯤꯀꯣ ꯍꯌꯦꯡ ꯁꯦꯝꯗꯣꯔꯛꯅꯕꯒꯤ ꯑꯦꯔꯤꯌꯥꯁ ꯃꯌꯥꯝꯗꯨꯅꯦ ꯑꯩꯅ ꯄꯨꯊꯣꯛꯆꯔꯤꯁꯦ꯫ ꯏꯟꯚꯦꯁꯇꯤꯒꯦꯁꯟꯗ ꯄꯣꯄꯤꯒꯤ FIR ꯂꯣꯏ ꯂꯩ, ꯂꯣꯏ ꯌꯥꯜꯂꯨ ꯈꯨꯗꯤꯡꯒꯤ FIR ꯂꯣꯏ ꯂꯩꯌꯦꯕ꯫ So what happened to those investigation? What happened to those FIRs? ꯁꯤꯒꯤ FIRꯁꯤꯡꯁꯤꯗ ꯄꯣꯄꯤ ꯒ꯭ꯔꯣꯋꯔ ꯑꯝꯇ ꯐꯥꯕ ꯉꯝꯗꯦ, ꯑꯗꯨꯒ ꯄꯣꯄꯤꯁꯤꯡꯁꯤ ꯂꯦꯞꯍꯟꯕ ꯉꯝꯕ꯭ꯔꯥ, ꯄꯣꯄꯤ ꯊꯥꯕ ꯀꯃꯥꯏꯅ ꯇꯧꯈ꯭ꯔꯦ, ꯃꯥꯏ ꯄꯥꯛꯄ꯭ꯔꯥ ꯄꯥꯛꯇꯕ꯭ꯔꯥ, FIR ꯑꯝꯇ ꯂꯣꯏꯁꯟꯗꯦ꯫ ꯉꯔꯥꯡ ꯉꯁꯤ ꯈꯔ ꯇꯧꯔꯛꯏꯀꯣ꯫ ꯑꯗꯨ ꯁꯤꯒꯤ ꯄꯣꯠꯁꯤꯗ ꯀꯩ ꯃꯔꯝꯒꯤꯅꯣ ꯁꯤ ꯂꯣꯏꯁꯤꯟꯕ ꯉꯝꯗ꯭ꯔꯤꯁꯤ? ꯑꯩꯈꯣꯏꯅ ꯀꯩ ꯃꯔꯝꯒꯤꯅꯣ ꯄꯣꯄꯤꯒꯤ ꯗꯦꯇꯥ ꯂꯩꯕ ꯉꯝꯗ꯭ꯔꯤꯁꯤ? ꯀꯩꯒꯤꯅꯣ ꯍꯥꯏꯕꯗ ꯍꯣꯝ ꯗꯤꯄꯥꯔꯠꯃꯦꯟꯅ ꯃꯊꯧ ꯇꯧꯗꯕꯅꯤ꯫ ꯁꯣ ꯑꯩꯈꯣꯏꯅ ꯃꯊꯧ ꯇꯥꯔꯤꯁꯤ, ꯑꯩꯈꯣꯏ ꯗꯦꯇꯥ ꯂꯩꯇꯦ, how many area is under poppy cultivation. ꯉꯔꯥꯡ ꯄꯥꯕꯨꯡ ꯅꯤꯃꯥꯏꯅ ꯍꯥꯏꯕꯤ 50,000 ꯍꯥꯏꯗꯅ, 50,000 ꯍꯦꯛꯇꯦꯔꯁ꯫ ꯗꯃꯥꯗꯝ ꯍꯦꯟꯒꯅꯤ, ꯍꯦꯟꯗꯕ ꯌꯥꯔꯣꯏ꯫ ꯃꯔꯝꯗꯤ ꯀꯧꯕ꯭ꯔꯨ ꯔꯦꯟꯖꯁꯤꯗ ꯀꯥꯈꯠꯁꯦ ꯑꯩꯈꯣꯏꯅ꯫ ꯀꯧꯕ꯭ꯔꯨ ꯔꯦꯟꯖꯁꯤꯗ ꯀꯥꯈꯠꯄ ꯃꯇꯝꯗ ꯑꯩꯈꯣꯏꯅ ꯇꯪꯈꯥꯏ ꯑꯃ ꯒꯥꯔꯤꯅ ꯀꯥꯈꯠꯂꯅꯤ, ꯇꯪꯈꯥꯏ ꯑꯃꯁꯤ ꯈꯣꯡꯅ ꯀꯥꯗꯣꯏꯅꯤ꯫ ꯁꯤꯒꯤ ꯇꯪꯈꯥꯏ ꯑꯃꯁꯤ ꯀꯥꯔꯒ ꯆꯤꯡꯁꯤ ꯔꯦꯟꯖ, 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 ꯑꯦꯟꯂꯦꯁ ꯃꯤꯠꯅ ꯍꯦꯛ ꯎꯕ ꯃꯐꯝꯈꯩ ꯄꯣꯄꯤ ꯊꯥꯈ꯭ꯔꯕꯅꯤ꯫ ꯑꯗꯨ ꯈꯛꯇꯪꯗ ꯍꯦꯛꯇꯦꯔ ꯀꯌꯥ ꯑꯣꯏꯔꯝꯒꯅꯤ? ꯊꯥꯡꯖꯤꯡ ꯌꯦꯡꯁꯤ꯫ ꯊꯥꯡꯖꯤꯡꯁꯤ ꯂꯣꯏꯅ ꯀꯣꯛꯈ꯭ꯔꯕꯅꯦ꯫ ꯍꯦꯛ ꯃꯤꯠꯅ ꯎꯕ ꯔꯦꯟꯖ ꯆꯨꯔꯥꯆꯥꯟꯄꯨꯔ ꯌꯧꯅ ꯄꯨꯂꯞꯁꯦ ꯀꯣꯛꯑꯒ ꯊꯥꯈ꯭ꯔꯕꯅꯦ꯫ ꯑꯗꯨ ꯈꯛꯇꯪꯗ 50,000 ꯑꯣꯏꯒꯗ꯭ꯔꯥ? ꯑꯣꯏꯔꯣꯏ꯫ 50,000 ꯌꯥꯝ ꯁꯥꯊꯤꯅ ꯍꯦꯜꯂꯦ, ꯌꯥꯝ ꯁꯥꯊꯤꯅ ꯍꯦꯜꯂꯦ꯫ ꯃꯁꯤ ꯀꯩ ꯀꯩꯗ ꯔꯤꯐ꯭ꯂꯦꯛ ꯇꯧꯒꯦꯗ, ꯑꯩꯈꯣꯏꯗ ꯂꯩꯔꯤꯕ ꯑꯩꯈꯣꯏꯒꯤ ecological crisis, the amount of ꯑꯩꯈꯣꯏꯗ ꯅꯥꯔꯤꯕ ꯂꯥꯏꯅꯥ, ꯑꯗꯨꯒ ꯑꯩꯈꯣꯏꯗ ꯐꯪꯉꯤꯕ ꯗ꯭ꯔꯒꯅ ꯍꯣꯡꯅ ꯂꯥꯏꯅ ꯐꯪꯉꯤꯕꯒꯤ ꯆꯥꯡ ꯈꯨꯗꯤꯡꯃꯛꯁꯤꯅ ꯂꯣꯏ ꯏꯟꯗꯤꯀꯦꯠ ꯇꯧꯕ ꯉꯥꯛꯇꯅꯤ꯫ ꯑꯗꯨꯒ ꯃꯅꯨꯡ ꯃꯅꯨꯡꯁꯤꯗ ꯆꯪꯉꯒ ꯄꯕ꯭ꯂꯤꯛꯅ ꯑꯦꯛꯁꯦꯁꯤꯕꯜ ꯑꯣꯏꯍꯟꯒꯗꯕꯅꯦꯕ꯫ ꯄꯕ꯭ꯂꯤꯛꯇ ꯑꯦꯛꯁꯦꯁꯤꯕꯜ ꯑꯣꯏꯍꯜꯂꯒ ꯊꯥꯖꯤꯜꯂꯒ ꯂꯩꯔꯤꯕ ꯃꯌꯥꯝꯁꯤ ꯏꯐꯦꯛꯇꯤꯚꯂꯤ ꯀꯔꯤꯅꯣ ꯍꯥꯏꯕꯁꯤ ꯌꯦꯡꯍꯟꯕ ꯑꯃ ꯆꯪꯉꯤ꯫ We need concrete data of how much area is actually under poppy cultivation. ꯁꯤꯒꯤꯁꯤ ꯂꯩꯇꯦ꯫ ꯑꯗꯨꯅ ꯍꯣꯝ ꯗꯤꯄꯥꯔꯠꯃꯦꯟ ꯔꯤꯚꯦꯝ ꯇꯧꯕ ꯑꯃ ꯆꯪꯉꯤ꯫ ꯃꯁꯤ ꯀꯣꯟꯅ ꯑꯩꯅ ꯍꯣꯔꯦꯟ ꯗꯤꯃꯥꯟ ꯔꯤꯗꯛꯁꯟꯗ ꯂꯥꯛꯆꯒꯦ꯫ ꯑꯩꯈꯣꯏꯗ ꯁꯨꯡꯉꯤꯁꯤ ꯑꯣꯄꯤꯌꯝ ꯁꯨꯡꯉꯦ꯫ ꯃꯥꯒꯤ ꯑꯍꯥꯟꯕꯒꯤ ꯂꯦꯇꯦꯛꯁꯁꯤ ꯁꯨꯡꯉꯕ ꯃꯇꯨꯡꯗ ꯑꯦꯃꯣꯅꯤꯌꯝ ꯀ꯭ꯂꯣꯔꯥꯏꯗ ꯁꯤꯖꯤꯟꯅꯩ, ꯁꯨꯅꯨ ꯁꯤꯖꯤꯟꯅꯩ, ꯏꯁꯤꯡ ꯁꯤꯖꯤꯟꯅꯩ꯫ ꯁꯤꯒꯤꯁꯤ ꯏꯆꯝ ꯆꯝꯕ ꯀꯦꯃꯤꯀꯦꯜꯁ ꯉꯥꯛꯇꯅꯤ꯫ ꯁꯤ ꯁꯤꯖꯤꯟꯅꯔꯒ ꯑꯩꯈꯣꯏꯅ ꯕ꯭ꯔꯥꯎꯟ ꯁꯨꯒꯔ ꯁꯨꯡꯉꯦ꯫ ꯕ꯭ꯔꯥꯎꯟ ꯁꯨꯒꯔꯗꯒꯤ ꯍꯤꯔꯣꯏꯟ ꯑꯣꯜꯂꯛꯀꯗꯣꯏꯅꯦꯕ꯫ ꯍꯤꯔꯣꯏꯟ ꯑꯣꯜꯂꯛꯄꯒꯤ ꯁ꯭ꯇꯦꯖꯁꯦ ꯑꯩꯈꯣꯏ ꯃꯅꯤꯄꯨꯔꯗ ꯉꯝꯗ꯭ꯔꯤ ꯍꯧꯖꯤꯛ ꯐꯥꯎꯕ ꯌꯥꯝ ꯆꯥꯎꯕ ꯁ꯭ꯀꯦꯜꯗ꯫ ꯀꯩ ꯃꯔꯝꯒꯤꯅꯣ ꯍꯥꯏꯕꯗ, ꯃꯥꯒꯤ ꯄ꯭ꯔꯤꯀꯔꯁꯔ ꯍꯥꯏꯗꯅ, just like ammonium chloride, acetic anhydride ꯍꯥꯏꯗꯅ ꯑꯃ ꯁꯤꯖꯤꯟꯅꯩ꯫ ꯁꯤꯒꯤ ꯑꯦꯁꯤꯇꯤꯛ ꯑꯦꯟꯍꯥꯏꯗ꯭ꯔꯥꯏꯗꯁꯤ NDPSꯇ ꯃꯥꯁꯦ ꯀꯟꯇ꯭ꯔꯣꯜ ꯑꯥꯏꯇꯦꯝꯗ ꯌꯥꯎꯕ, ꯌꯥꯎꯕꯗꯨꯅ ꯃꯥꯁꯦ ꯀꯃꯔꯁꯤꯌꯦꯜ ꯀ꯭ꯋꯥꯟꯇꯤꯇꯤꯗ ꯂꯥꯏꯁꯦꯟꯁ ꯌꯥꯎꯗ꯭ꯔꯒꯗꯤ ꯄꯨꯕ ꯉꯝꯗꯕ꯫ ꯄꯨꯕ ꯉꯝꯗꯕꯅꯤꯅ ꯑꯩꯈꯣꯏꯅ ꯃꯦꯟꯂꯦꯟ ꯏꯟꯗꯤꯌꯥꯗꯒꯤ ꯃꯅꯤꯄꯨꯔ ꯇꯥꯟꯅ ꯑꯦꯁꯤꯇꯤꯛ ꯑꯦꯟꯍꯥꯏꯗ꯭ꯔꯥꯏꯗꯁꯦ ꯑꯩꯈꯣꯏꯅ ꯇ꯭ꯔꯥꯟꯁꯄꯣꯔꯠ ꯇꯧꯔꯛꯅꯕꯒꯤ ꯔꯤꯁꯛꯁꯤ ꯌꯥꯝ ꯋꯥꯡꯕ꯫ ꯋꯥꯡꯕꯗꯨꯅ ꯑꯦꯁꯤꯇꯤꯛ ꯑꯦꯟꯍꯥꯏꯗ꯭ꯔꯥꯏꯗ ꯂꯩꯇꯕꯒꯤ ꯑꯩꯈꯣꯏ ꯃꯅꯤꯄꯨꯔꯗ ꯅꯝꯕꯔ 4 ꯁꯨꯡꯕ ꯉꯝꯗꯦ, ꯕꯤꯀꯣꯁ ꯃꯥꯅ ꯉꯁꯥꯏ ꯀꯟꯇ꯭ꯔꯣꯜ ꯑꯥꯏꯇꯦꯝꯗ ꯆꯤꯡꯕꯗꯣ NDPSꯇ꯫ ꯑꯗꯨꯅ ꯑꯩꯈꯣꯏꯅ ꯕ꯭ꯔꯥꯎꯟ ꯁꯨꯒꯔ ꯐꯥꯎ ꯁꯨꯡꯉꯒ ꯃꯅꯤꯄꯨꯔꯅ ꯑꯦꯛꯁꯄꯣꯔꯠ ꯇꯧꯔꯤꯁꯤ other mainland states of India like UP mainly, UP ꯌꯥꯝ ꯁꯥꯊꯤꯅ ꯑꯦꯛꯁꯄꯣꯔꯠ ꯇꯧꯏ ꯑꯩꯈꯣꯏꯅ꯫ ꯑꯗꯒꯤ then ꯕꯔꯃꯥ, ꯕꯔꯃꯥꯔꯣꯝꯗ ꯊꯥꯗꯣꯛꯈ꯭ꯔꯦ꯫ ꯊꯥꯗꯣꯛꯈ꯭ꯔꯀꯥꯟꯁꯤꯗ ꯕꯔꯃꯥꯗꯒꯤ ꯍꯤꯔꯣꯏꯟꯗ ꯄ꯭ꯔꯣꯁꯦꯁ ꯇꯧꯔꯦ, UPꯗ ꯍꯤꯔꯣꯏꯟꯗ ꯄ꯭ꯔꯣꯁꯦꯁ ꯇꯧꯔꯦ, ꯑꯗꯨꯒ ꯑꯗꯒꯤ ꯆꯠꯆꯈ꯭ꯔꯦ꯫ ꯁꯤꯅꯤ ꯂꯩꯔꯤꯁꯦ꯫ ꯑꯗꯨꯗ ꯍꯧꯖꯤꯛ ꯂꯩꯔꯤꯕ ꯋꯥꯐꯝꯁꯦ ꯑꯩꯈꯣꯏꯅ ꯔꯤꯖꯟ ꯋꯥꯏꯁ ꯌꯦꯡꯉꯛꯄ ꯃꯇꯝꯗ, India and its North East, see, it has become one of the biggest hubs of heroin producers. ꯃꯤꯉꯣꯟꯗꯩ ꯄꯨꯁꯜꯂꯛꯄ ꯅꯠꯇ꯭ꯔꯦꯕ꯫ India is becoming one of the biggest producers of heroin. The entire Northeast, starting from Arunachal, Manipur, especially these two states, completely infested. ꯁꯤꯒꯤꯁꯤꯗ ꯑꯩꯈꯣꯏꯅ ꯑꯩꯈꯣꯏꯅ ꯑꯦꯛꯁꯦꯞ ꯇꯧꯒꯗꯕꯁꯤ, India is becoming one of the biggest producers of heroin, ꯁꯤꯃ ꯑꯦꯛꯁꯦꯞ ꯇꯧꯕ ꯑꯃ ꯆꯪꯃꯤꯟꯅꯔꯦ꯫ Then India supplies precursors and pharmaceutical drugs to other Asian countries. ꯁꯤꯒꯤꯁꯤꯃ꯫ ꯃꯊꯪꯗ ꯑꯩꯈꯣꯏꯅ ꯗ꯭ꯔꯒ ꯄꯣꯄꯤ ꯃꯦꯅꯦꯁꯅ ꯄꯤꯔꯤꯕ ꯏꯝꯄꯦꯛꯁꯤꯡꯁꯦ ꯃꯊꯪ ꯁꯤꯠꯅ ꯅꯩꯅꯖꯒꯦ꯫ ꯑꯍꯥꯟꯕꯗ health of the user ꯑꯃꯗꯤ society, physical and the mental. Physically ꯍꯥꯏꯔꯤꯕ ꯗ꯭ꯔꯒ ꯃꯌꯥꯝꯁꯤ, including heroin, codeine, WY, SP, N10, crystal meth, ice, whatever ꯂꯩꯔꯤꯕ ꯗ꯭ꯔꯒ ꯃꯌꯥꯝꯁꯤ ꯁꯤꯖꯤꯟꯅꯕ ꯃꯇꯝꯗ ꯃꯈꯣꯏꯁꯤ ꯃ꯭ꯌꯨꯇꯥꯖꯦꯟꯁ ꯉꯥꯛꯇꯅꯦ꯫ Chemically, they are nothing but mutagens, chemicals that are able to mutate the user at the genetic level, ꯃꯥꯒꯤ ꯖꯤꯟ ꯂꯦꯚꯦꯜꯗ ꯑꯑꯣꯟꯕ ꯄꯨꯔꯛꯈꯤꯗꯣꯏꯅꯤ꯫ ꯀꯔꯝꯕ ꯃꯈꯜꯒꯤ ꯑꯑꯣꯟꯕ? ꯃ꯭ꯌꯨꯇꯦꯠ ꯇꯧꯕ ꯍꯥꯏꯕꯗꯤ ꯑꯑꯣꯟꯕ ꯍꯥꯏꯕ꯫ ꯀꯔꯝꯕ ꯃꯈꯜꯒꯤ ꯑꯑꯣꯟꯕ? ꯄꯔꯃꯅꯦꯟ ꯑꯑꯣꯟꯕ, ꯐꯠꯇꯕꯗ ꯑꯑꯣꯟꯕ꯫ ꯁꯣ ꯌꯨꯖꯔꯁꯤꯡꯁꯤ ꯖꯦꯅꯦꯇꯤꯛ ꯂꯦꯚꯦꯜꯗ ꯃꯣꯏ ꯃ꯭ꯌꯨꯇꯦꯠ ꯇꯧꯔꯅꯤ, ꯗꯤꯌꯔꯕꯥꯏ ꯃꯈꯣꯏꯒꯤ ꯑꯣꯐꯁꯄ꯭ꯔꯤꯡ ꯃꯆꯥ ꯃꯁꯨ ꯍꯦꯜꯗꯤ ꯑꯣꯏꯕ ꯄꯣꯛꯑꯔꯣꯏ꯫ ꯍꯦꯟꯁ ꯑꯉꯥꯡ ꯗꯤꯐꯣꯔꯝ ꯑꯣꯏꯕ, ꯍꯦꯟꯗꯤꯀꯦꯞ ꯑꯣꯏꯕ, ꯅꯥꯃ ꯁꯣꯏꯕ, ꯃꯁꯤꯡ ꯂꯥꯛꯉꯝꯗꯅ ꯉꯁꯤ ꯃꯅꯤꯄꯨꯔꯗ ꯂꯩꯔꯤ ꯃꯌꯥꯝꯁꯤ꯫ ꯃꯁꯥꯒꯤ ꯐꯤꯖꯤꯀꯦꯜ, ꯃꯦꯟꯇꯦꯜ ꯋꯦꯜꯕꯤꯡ ꯁꯨꯡꯂꯩ ꯂꯩꯔꯔꯣꯏ, ꯐꯦꯃꯤꯂꯤꯒꯤ ꯄꯤꯁ ꯑꯣꯐ ꯃꯥꯏꯟ ꯂꯩꯔꯔꯣꯏ, weak family, weak society, economy, financially drain ꯇꯧꯔꯅꯤ, financially weak family, how many numbers of financially weak families, weak society. ꯄꯩꯁꯥ ꯀꯗꯥꯏ ꯀꯗꯥꯏꯗ ꯆꯠꯇꯣꯏꯅꯣ? ꯁꯣꯁꯥꯏꯇꯤꯒꯤ ꯄꯩꯁꯥ ꯃꯄꯥꯟꯗ ꯆꯠꯇꯣꯏꯅꯣ, ꯃꯥꯔꯀꯦꯠ ꯄꯥꯏꯔꯤꯕꯁꯤꯡꯁꯤꯗ ꯂꯣꯏ ꯆꯠꯈꯤꯗꯣꯏꯅꯤ, ꯗ꯭ꯔꯦꯟ ꯇꯧꯗꯣꯏꯕ꯫ ꯁꯣꯁꯤꯌꯦꯜꯂꯤ ꯂꯥꯏꯔꯕ, ꯊꯕꯛ ꯐꯪꯗꯕ, ꯗ꯭ꯔꯒ ꯑꯦꯗꯤꯛ ꯆꯨꯔꯕ, ꯃꯤꯄꯥꯟ ꯇꯥꯡꯕꯅ ꯈꯨꯗꯤꯡꯃꯛꯇ ꯃꯤꯄꯥꯟ ꯇꯥꯡꯉꯕ ꯏꯃꯨꯡ ꯑꯃꯗꯤ ꯌꯨꯖꯔꯗꯨꯅ ꯁꯣꯁꯥꯏꯇꯤꯗ, ꯈꯨꯟꯅꯥꯏꯗ ꯀꯔꯤ ꯍꯜꯂꯒ ꯄꯤꯔꯛꯄ ꯉꯝꯒꯅꯤ? Social contribution negative. ꯀꯟꯇ꯭ꯔꯤꯕ꯭ꯌꯨꯁꯟ ꯅꯠꯇꯕ, ꯂꯧꯊꯣꯛꯇꯣꯏꯕ, ꯂꯣꯗ ꯑꯣꯏꯗꯣꯏꯕ꯫ How many weak families? What kind of society? ꯃꯁꯤ ꯄꯨꯝꯅꯃꯛꯁꯤ ꯑꯩꯈꯣꯏꯅ ꯀꯂꯦꯛꯇꯤꯚꯂꯤ ꯑꯟꯗꯔꯁꯇꯦꯟ ꯇꯧꯅꯕ ꯏꯀꯣꯂꯣꯖꯤꯁꯤ ꯍꯥꯟꯅ, the impact on ecology by poppy, ꯁꯤ ꯍꯥꯟꯅ ꯑꯃꯨꯛꯇꯪ ꯅꯩꯅꯃꯤꯟꯅꯕ ꯑꯃ ꯆꯪꯉꯤ꯫ ꯏꯀꯣꯂꯣꯖꯤꯁꯤ ꯈ꯭ꯋꯥꯏ ꯑꯍꯥꯟꯕꯗ ꯄꯣꯄꯤ ꯊꯥꯕꯗ ꯑꯩꯈꯣꯏꯅ ꯇꯧꯗꯣꯏꯁꯤ ꯎꯃꯪ ꯌꯥꯜꯂꯅꯤ, ꯗꯤꯐꯣꯔꯦꯁꯇꯦꯁꯟ꯫ ꯎꯃꯪ ꯌꯥꯜꯂꯕ ꯃꯇꯨꯡꯁꯤꯗ ꯊꯨꯝꯁꯤ ꯊꯨꯝꯍꯤ ꯆꯥꯏꯔꯅꯤ, ꯁꯦꯂꯤꯅꯦꯁꯟ꯫ ꯊꯨꯝꯍꯤ ꯆꯥꯏꯔꯕ ꯃꯇꯨꯡꯁꯤꯗ ꯋꯤꯗꯤꯁꯥꯏꯠꯁ, ꯒ꯭ꯂꯥꯏꯐꯣꯁꯦꯠ, ꯃꯣꯟꯁꯥꯟꯇꯣꯒꯤ one of the renowned carcinogens in the world, accepted carcinogen, ꯒ꯭ꯂꯥꯏꯐꯣꯁꯦꯠꯁꯦ ꯂꯤꯕꯔꯦꯜꯂꯤ ꯆꯥꯏꯔꯅꯤ ꯆꯤꯡꯃꯥꯏ ꯆꯤꯡꯃꯥꯏ ꯆꯤꯡꯃꯥꯏꯁꯤꯗ꯫ Then ꯑꯗꯨꯒꯤ ꯃꯇꯨꯡꯗ ꯄꯣꯄꯤ ꯊꯥꯔꯅꯤ꯫ ꯊꯥꯔꯕ ꯃꯇꯨꯡꯁꯤꯗ ꯐꯔꯇꯤꯂꯥꯏꯖꯔ ꯃꯌꯥꯝ ꯑꯃ ꯍꯩꯔꯅꯤ꯫ ꯀꯔꯝ ꯀꯔꯝꯕ ꯃꯈꯜꯒꯤ ꯐꯔꯇꯤꯂꯥꯏꯖꯔ? ꯌꯨꯔꯤꯌꯥ, ꯍꯧꯖꯤꯛ ꯍꯧꯖꯤꯛ ꯋꯥꯊꯣꯛ ꯑꯣꯏꯔꯤꯕ ꯌꯨꯔꯤꯌꯥ꯫ ꯌꯨꯔꯤꯌꯥ ꯍꯩꯔꯅꯤ, then diamond, phosphate, ꯑꯔꯩꯕ ꯍꯥꯏ ꯑꯦꯟ ꯌꯨꯔꯤꯌꯥ ꯐꯔꯇꯤꯂꯥꯏꯖꯔꯁ ꯃꯌꯥꯝꯁꯦ ꯍꯩꯔꯅꯤ꯫ ꯍꯩꯔꯕ ꯃꯇꯨꯡꯁꯤꯗ ꯄꯦꯁꯇꯤꯁꯥꯏꯠ ꯑꯃꯨꯛ ꯆꯥꯏꯔꯅꯤ꯫ ꯐꯔꯇꯤꯂꯥꯏꯖꯔ ꯑꯃꯨꯛ ꯍꯩꯔꯅꯤ, ꯐꯪꯒꯤꯁꯥꯏꯠ ꯑꯃꯨꯛ ꯆꯥꯏꯔꯅꯤ꯫ ꯆꯤꯡꯃꯥꯏ ꯆꯤꯡꯃꯥꯏꯁꯤꯗꯅꯤꯀꯣ, ꯁ꯭ꯂꯣꯞꯁꯤꯡꯁꯤꯗ ꯆꯥꯏꯔꯅꯤ, ꯄꯣꯄꯤ ꯂꯣꯛꯑꯅꯤ, ꯄꯩꯁꯥ ꯇꯥꯜꯂꯒ ꯆꯠꯈ꯭ꯔꯅꯤ꯫ Then ꯍꯣꯜꯁꯤꯗ ꯊꯅꯝꯃꯤꯕ ꯀꯦꯃꯤꯀꯦꯜꯁ ꯃꯌꯥꯝꯁꯤ ꯃꯥꯒꯤ ꯀꯦꯆꯃꯦꯟ ꯑꯦꯔꯤꯌꯥꯁꯤꯗꯒꯤꯅ ꯑꯩꯈꯣꯏꯅ ꯆꯥꯔꯤꯕ ꯂꯣꯛꯇꯥꯛ ꯐꯥꯎ ꯌꯧꯅ ꯀꯔꯝꯍꯥꯏꯅ ꯂꯤꯆ ꯇꯧꯗ, ꯒ꯭ꯔꯥꯎꯟ ꯋꯥꯇꯔꯗ ꯂꯤꯆ ꯇꯧꯗꯅ, ꯃꯊꯛꯇ ꯄꯨꯊꯣꯔꯛꯇꯅ ꯑꯩꯈꯣꯏꯅ ꯆꯥꯗꯅ ꯀꯔꯝꯍꯥꯏꯅ ꯅꯥꯟꯊꯣꯛꯀꯗꯣꯏꯅꯣ? ꯄꯨꯂꯞ catchment area, including forest, wildlife, all the living organisms in the catchment area, water bodies, forest, lakes, ꯂꯣꯏꯅꯃꯛ ꯏꯟꯐꯦꯛ ꯇꯧꯔꯤꯅꯦ, ꯑꯦꯐꯦꯛ ꯇꯧꯔꯤꯅꯦ ꯏꯟꯚꯥꯏꯔꯟꯃꯦꯟꯇꯦꯂꯤ꯫ ꯁꯤꯒꯤꯁꯤꯗ ꯑꯩꯈꯣꯏꯅ ꯁꯦꯝꯃꯤꯁꯤ ꯍꯨꯒꯤ ꯏꯟꯚꯥꯏꯔꯟꯃꯦꯟ ꯑꯃꯈꯛꯅꯦꯕ꯫ We are actively pouring in toxins. We are allowing our forests, our land, our rivers and lakes to be poisoned ecologically. ꯍꯥꯔ ꯃꯌꯥꯝꯁꯦ ꯍꯩꯖꯤꯜꯂꯦ, ꯊꯥꯔꯦ, ꯗꯤꯚꯥꯁꯇꯦꯠ ꯇꯧꯔꯦ꯫ ꯄꯣꯄꯤ ꯍꯥꯏꯕꯁꯤ ꯁꯤꯖꯟ ꯑꯍꯨꯝꯗꯒꯤ ꯍꯦꯟꯅ ꯊꯥꯕ ꯌꯥꯗꯦ꯫ ꯁꯤꯖꯟ ꯑꯍꯨꯝꯗꯒꯤ ꯍꯦꯟꯅ ꯃꯥ ꯊꯥꯕ ꯃꯇꯝꯗ ꯍꯧꯗꯦ꯫ ꯃꯔꯝꯗꯤ ꯄꯤꯔꯤꯕ ꯀꯦꯃꯤꯀꯦꯜ ꯏꯟꯄꯨꯠꯇꯨ ꯌꯥꯝ ꯍꯥꯏ ꯑꯣꯏꯕꯅꯤꯅ, ꯁꯤꯒꯤ ꯀꯦꯃꯤꯀꯦꯜ ꯏꯟꯄꯨꯠꯁꯤꯒꯤ ꯌꯥꯝ ꯇꯣꯉꯥꯟꯕ ꯃꯥꯒꯤ ꯃꯒꯨꯟꯁꯤ ꯍꯦꯟꯅ ꯍꯦꯟꯅ ꯃꯊꯧ ꯇꯥꯏ, ꯀꯨꯏꯔ ꯀꯨꯏꯔꯒ꯫ ꯑꯗꯨꯅ ꯁꯦꯆꯨꯔꯦꯁꯟ ꯄꯣꯏꯟꯠꯇꯨ ꯌꯧꯔꯛꯄ ꯃꯇꯝꯗ ꯁꯣꯏꯜꯗꯣ ꯀꯝꯄ꯭ꯂꯤꯠꯂꯤ ꯗꯤꯚꯥꯁꯇꯦꯠ ꯇꯧꯔꯒ ꯌꯨꯖꯦꯕꯜ ꯑꯣꯏꯗꯕꯅꯤꯅ ꯀꯩꯗꯧꯔꯦ? ꯁ꯭ꯂꯦꯁ ꯑꯦꯟ ꯕꯔꯟ ꯇꯧꯔꯦ, ꯍꯥꯔ ꯍꯥꯞꯆꯜꯂꯦ, ꯁꯤꯖꯟ 3 ꯊꯥꯔꯦ, ꯃꯊꯪꯒꯤ ꯑꯃꯨꯛ ꯌꯥꯜꯂ ꯆꯠꯈ꯭ꯔꯦ꯫ ꯑꯗꯨꯅ ꯗꯤꯚꯥꯁꯇꯦꯁꯟꯁꯦ, ꯆꯤꯡꯁꯦ ꯄꯨꯡꯈꯥꯏ ꯄꯨꯡꯈꯥꯏ ꯀꯣꯛꯑꯒ ꯂꯩꯔꯤꯁꯤꯒꯤ one of the reasons ꯁꯦ coffee cannot be grown in a particular region for more than three seasons. ꯁꯤꯅ ꯃꯔꯝ ꯑꯣꯏꯗꯅ ꯕꯔꯃꯥꯗ ꯀꯣꯂꯥꯞꯁ ꯇꯧꯗ꯭ꯔꯤꯁꯦ, ꯄꯣꯄꯤ ꯀꯥꯔꯇꯦꯜ ꯀꯣꯂꯥꯞꯁ ꯇꯧꯗ꯭ꯔꯤꯁꯦ, ꯏꯟꯚꯥꯏꯔꯟꯃꯦꯟꯇꯦꯜ ꯀꯣꯂꯥꯞꯁ ꯇꯧꯕꯗꯨꯅꯦꯕ꯫ ꯑꯗꯨꯅ ꯅꯣꯔꯠ ꯏꯁꯇ ꯏꯟꯁꯤꯜꯂꯛꯄꯅꯦꯕ ꯃꯥꯒꯤ ꯀꯩꯅꯣꯁꯦ, ꯀꯥꯔꯇꯦꯜꯁꯦ꯫ ꯋꯥꯟ ꯑꯣꯐ the reasons ꯁꯤꯒꯤꯁꯤꯗ ꯁꯤꯗ ꯂꯥꯛꯏꯕ ꯄꯣꯠꯁꯤꯅ ꯑꯃꯨꯛ deforestation, then toxification, ecological collapse, ꯏꯁꯤꯡꯒ ꯆꯥꯎꯔꯒ ꯑꯩꯈꯣꯏꯅ ꯐ꯭ꯂꯥꯁ ꯐ꯭ꯂꯗ ꯊꯣꯛꯏ, ꯁꯤꯜꯇꯦꯁꯟ ꯃꯌꯥꯝ ꯂꯣꯏ ꯄꯨꯊꯔꯛꯄꯒꯤꯅꯦꯕ ꯃꯊꯛꯇ꯫ ꯁꯤꯒꯤ ꯃꯊꯛꯇ ꯌꯥꯝ ꯍꯦꯟꯅ ꯗꯦꯗꯂꯤ ꯑꯣꯏꯕ ꯊ꯭ꯔꯦꯠ ꯑꯃ ꯑꯩꯈꯣꯏꯗ ꯂꯩ ꯅꯣꯔꯠ ꯏꯁꯇ꯫ ꯃꯁꯤ ꯑꯦꯖ ꯑꯦꯟ ꯏꯟꯗꯤꯖꯤꯅꯁ ꯑꯩꯈꯣꯏꯒꯤ ꯗꯦꯃꯣꯒ꯭ꯔꯥꯐꯤꯛ ꯏꯝꯕꯦꯂꯦꯟꯁ ꯑꯃ, ꯗ꯭ꯔꯒ ꯀꯥꯔꯇꯦꯜꯁꯤꯅ, drug cartel imported as well as poppy cartelꯁꯤꯅ demographic imbalance ꯑꯃ ꯌꯥꯝ ꯆꯥꯎꯅ ꯏꯟꯁꯤꯜꯂꯛꯏꯕ ꯅꯥꯀꯟꯗ꯫ This is a reality. ꯁꯤ ꯀꯃꯥꯏꯅ ꯇꯧꯕꯅꯣ ꯍꯥꯏꯕꯗ, ꯂꯩꯔꯤꯕ ꯑꯩꯈꯣꯏꯅ ꯃꯅꯤꯄꯨꯔꯒ ꯃ꯭ꯌꯥꯟꯃꯥꯔꯒ ꯂꯩꯔꯤꯕꯁꯤꯡꯁꯦ ꯑꯩꯈꯣꯏ ꯂꯣꯏ ꯆꯞ ꯃꯥꯟꯅꯩ꯫ ꯃꯥꯟꯅꯕꯁꯤꯅ ꯗ꯭ꯔꯒꯀꯤ ꯄꯣꯄꯤ ꯀꯥꯔꯇꯦꯜ ꯀꯟꯇ꯭ꯔꯣꯜ ꯇꯧꯔꯤꯕꯁꯤꯡꯁꯤꯅ in the form of labour, labour ꯑꯣꯏꯅ ꯄꯩꯁꯥ ꯌꯥꯝ ꯂꯥꯏꯅ ꯐꯪꯕ ꯌꯥꯕ ꯊꯕꯛ, ꯂꯦꯕꯔ ꯗꯔꯀꯥꯔ ꯑꯣꯏꯕ ꯂꯦꯕꯔꯁꯤ ꯄꯨꯁꯜꯂꯛꯑꯒ ꯃꯅꯤꯄꯨꯔꯒꯤ ꯑꯟꯃꯦꯟꯁꯤꯡ ꯃꯌꯥꯝꯁꯤꯗ ꯁꯪꯍꯜꯂꯦ, ꯑꯗꯨꯒ ꯄꯣꯄꯤꯁꯦ ꯊꯥꯍꯜꯂꯦ꯫ ꯁꯤꯒꯤ ꯂꯦꯕꯔꯁꯤꯡꯁꯦ ꯑꯁꯨꯛꯀꯤ ꯃꯇꯤꯛ ꯂꯥꯛꯈ꯭ꯔꯦ꯫ ꯂꯥꯛꯑꯒ ꯃꯈꯣꯏꯁꯤ ꯗꯣꯃꯤꯁꯥꯏꯜ ꯄꯤꯈ꯭ꯔꯦ by the successive governments of Manipur. Then electoral rights ꯄꯤꯈ꯭ꯔꯦ꯫ ꯗꯦꯃꯣꯀ꯭ꯔꯦꯁꯤ ꯍꯥꯏꯕꯁꯤꯗꯤ ꯅꯝꯕꯔ ꯉꯥꯛꯇꯅꯤ꯫ ꯏꯟꯗꯤꯖꯤꯅꯁ ꯄꯣꯄꯨꯂꯦꯁꯟꯗꯨꯅ ꯃꯥꯒꯤ ꯂꯝꯗꯨ ꯀꯟꯇ꯭ꯔꯣꯜ ꯇꯧꯒꯗꯕꯅꯤ, ꯃꯥꯒꯤ ꯃꯄꯨ ꯑꯣꯏꯒꯗꯕꯅꯤ꯫ ꯃꯄꯥꯟꯗꯒꯤ ꯂꯥꯛꯄ, ꯃꯩꯍꯧꯔꯣꯜꯗꯒꯤ ꯂꯩꯃꯤꯟꯅꯔꯛꯄ, ꯇꯥꯃꯤꯟꯅꯔꯤꯕ, ꯈꯨꯟꯗꯥꯃꯤꯟꯅꯔꯤꯕ 34ꯁꯤ ꯅꯠꯇꯕ, ꯃꯄꯥꯟꯗꯒꯤ ꯂꯥꯛꯄ ꯗ꯭ꯔꯒꯅ ꯐ꯭ꯌꯨꯑꯦꯜ ꯇꯧꯕ ꯄꯣꯄꯨꯂꯦꯁꯟ ꯑꯃ, ꯀꯗꯥꯏꯗꯒꯤ? ꯃ꯭ꯌꯥꯟꯃꯥꯔ ꯑꯦꯟ ꯕꯤꯌꯣꯟ ꯁꯤꯗꯒꯤ ꯄꯨꯁꯜꯂꯛꯄ ꯄꯣꯄꯨꯂꯦꯁꯟ ꯃꯌꯥꯝ ꯑꯃ ꯃꯅꯤꯄꯨꯔꯁꯤꯗ ꯂꯥꯛꯑꯒ ꯑꯩꯈꯣꯏꯗ ꯁꯦꯇꯜ ꯇꯧꯍꯜꯂꯦ, ꯑꯗꯨꯒ ꯚꯣꯇꯤꯡ ꯔꯥꯏꯠ ꯄꯤꯊꯣꯛꯈ꯭ꯔꯦ by the governments of Manipur. ꯁꯤꯒꯤ ꯃꯁꯤ ꯑꯩꯈꯣꯏ ꯀꯃꯥꯏꯅ ꯊꯦꯡꯅꯒꯗꯒꯦ? ꯁꯤꯒꯤ ꯏꯟꯐ꯭ꯂꯛꯁꯀꯤ ꯄ꯭ꯔꯣꯕ꯭ꯂꯦꯝꯁꯤ, they have been brought in the form of labor and being controlled from elsewhere using different channels. ꯁꯤꯒꯤ ꯏꯟꯐ꯭ꯂꯛꯁꯀꯤ ꯄ꯭ꯔꯣꯕ꯭ꯂꯦꯝꯁꯤꯗ ꯑꯩꯈꯣꯏꯗ ꯃꯅꯤꯄꯨꯔꯗ ꯂꯩꯔꯤꯁꯤ ꯑꯩꯈꯣꯏꯒꯤ 32 ꯂꯥꯛꯁ ꯃꯨꯛ ꯍꯥꯏ 2021ꯒꯤ ꯁꯦꯟꯁꯁꯇ꯫ ꯁꯤꯒꯤ 32 ꯂꯥꯛꯁꯤꯗ ꯑꯩꯈꯣꯏꯅ ꯑꯦꯛꯖꯦꯛꯂꯤ ꯑꯥꯎꯠꯁꯥꯏꯗꯔꯁꯅ ꯀꯌꯥꯅꯣ, ꯃꯅꯤꯄꯨꯔꯗ ꯂꯩꯔꯛꯄ ꯕꯦꯁ ꯂꯥꯏꯟ ꯑꯃ ꯍꯣꯠꯂꯒ ꯁꯤꯒꯤ ꯕꯦꯁ ꯂꯥꯏꯟꯁꯤꯒꯤ ꯃꯃꯥꯡꯗ ꯂꯩꯕꯅ ꯀꯌꯥꯅꯣ, ꯕꯦꯁ ꯂꯥꯏꯟꯁꯤꯒꯤ ꯃꯇꯨꯡꯗ ꯂꯥꯛꯄ ꯁꯦꯇꯂꯔꯅ ꯀꯌꯥꯅꯣ ꯍꯥꯏꯕꯁꯦ ꯑꯩꯈꯣꯏ ꯈꯪꯗꯣꯛꯄ ꯑꯃ ꯆꯪꯉꯤ꯫ ꯁꯤꯒꯤ ꯈꯟꯗꯣꯛꯄꯁꯤꯗ ꯑꯩꯈꯣꯏꯅ ꯂꯥꯛꯏꯁꯤ ꯉꯁꯥꯏꯒꯤ ꯏꯟꯐ꯭ꯂꯛꯁ ꯃꯌꯥꯝꯁꯤꯅ population, village pockets, pockets, pockets ꯃꯌꯥꯝ ꯑꯃ ꯁꯦꯝꯃꯤ꯫ ꯁꯦꯝꯃꯀꯥꯟꯁꯤꯗ ꯃꯤꯂꯤꯇꯦꯟꯁ ꯃꯌꯥꯝ ꯑꯃ, ꯈꯨꯠꯂꯥꯏ ꯄꯥꯏꯕ ꯂꯨꯞ ꯃꯌꯥꯝ ꯑꯃ ꯐꯟꯗꯤꯡ ꯇꯧꯔꯦ, ꯁꯤꯝꯕꯤꯌꯣꯇꯤꯛ ꯔꯤꯂꯦꯁꯟꯁꯤꯞ ꯑꯃꯗ꯫ ꯏꯗꯔ ꯈꯨꯠꯂꯥꯏ ꯄꯥꯏꯔꯤꯕ ꯒ꯭ꯔꯨꯞꯁꯤꯅ ꯐꯥꯏꯅꯥꯟꯁꯤꯌꯔ ꯑꯣꯏꯕ ꯌꯥꯏ, ꯑꯣꯄꯔꯦꯇꯔ ꯑꯣꯏꯕ ꯌꯥꯏ, ꯑꯣꯔ ꯄ꯭ꯔꯣꯇꯦꯛꯇꯔ ꯑꯣꯏꯕ ꯌꯥꯏ, in the form of tax, tax ꯂꯧꯔꯒ ꯑꯣꯔ ꯃꯁꯥꯅ ꯄꯩꯁꯥ ꯊꯥꯗꯔꯒ ꯒ꯭ꯔꯣꯋꯔꯗꯨꯗ ꯏꯟꯚꯦꯁ ꯇꯧꯔꯒ ꯕꯤꯖꯤꯅꯦꯁꯁꯤꯗ ꯌꯥꯎꯕ ꯑꯃ꯫ ꯁꯤꯒꯤ ꯃꯤꯂꯤꯇꯦꯟꯁ ꯃꯌꯥꯝꯁꯤꯒꯤ ꯈꯨꯠꯂꯥꯏꯒꯤ ꯐꯟꯗꯤꯡꯁꯦ ꯑꯩꯈꯣꯏꯒꯤ ꯂꯩꯔꯤꯕ ꯄꯣꯄꯤ ꯀꯥꯔꯇꯦꯜꯁꯤꯅ, ꯗ꯭ꯔꯒ ꯀꯥꯔꯇꯦꯜꯁꯤꯅ ꯂꯣꯏꯅꯃꯛ ꯐꯟꯗꯤꯡ ꯇꯧꯔꯤ꯫ Then who all are being armed by the drug cartel and the poppy cartel in Manipur? ꯑꯗꯨꯅ ꯍꯥꯏꯔꯤꯕ ꯈꯨꯠꯂꯥꯏ ꯄꯥꯏꯔꯤꯕꯁꯤꯡꯁꯤꯅ ꯈꯨꯠꯂꯥꯏ ꯃꯌꯥꯝꯁꯤ ꯂꯩꯅꯕꯒꯤ ꯐꯟꯗꯤꯡꯁꯤ ꯗ꯭ꯔꯒꯇꯒꯤ ꯂꯥꯛꯑꯦ, ꯑꯗꯨꯒ ꯏꯁꯇ꯭ꯔꯦꯇꯦꯖꯤꯀꯦꯂꯤ ꯃꯈꯣꯏꯅ ꯃꯄꯥꯟꯗꯒꯤ ꯃꯤꯁꯤꯡꯁꯤ ꯃꯅꯤꯄꯨꯔꯗ ꯄꯨꯁꯜꯂꯛꯑꯦ꯫ ꯄꯨꯁꯜꯂꯛꯑꯀꯥꯟꯁꯤꯗ ꯗꯦꯃꯣꯒ꯭ꯔꯥꯐꯤꯀꯦꯂꯤ ꯌꯥꯝ ꯆꯥꯎꯕ ꯗꯤꯚꯥꯏꯗ ꯑꯃ꯫ ꯑꯗꯨꯒ ꯁꯤꯒꯤ ꯍꯥꯏꯔꯤꯕꯁꯤꯡꯁꯤꯅ ꯇꯥꯜꯂꯤꯁꯤꯅ ꯀꯔꯤ? ꯃꯅꯤꯄꯨꯔꯗꯒꯤ ꯇꯣꯉꯥꯟꯅ ꯃꯆꯦꯠ ꯇꯥꯒꯦ ꯍꯥꯏꯕꯅꯦ, there political aims. ꯑꯗꯨ ꯑꯣꯏꯇꯥꯔꯒꯗꯤ ꯅꯝꯕꯔ ꯒꯦꯝꯗ ꯁꯥꯟꯅꯔꯀꯥꯟꯁꯤꯗ ꯑꯩꯈꯣꯏꯅ ꯄꯥꯝꯃꯤꯕ ꯂꯩꯕꯥꯛ ꯊꯨꯒꯥꯏꯒꯦ ꯍꯥꯏꯕꯒꯤ ꯐꯟꯗꯤꯡꯁꯦ ꯀꯗꯥꯏꯗꯒꯤ ꯂꯥꯛꯏꯒꯦ? This is the reality. ꯂꯝꯒꯤ ꯃꯄꯨ ꯑꯣꯏꯁꯜꯂꯦ, ꯏꯂꯦꯛꯇꯣꯔꯦꯜ ꯔꯥꯏꯠ ꯄꯤꯁꯜꯂꯦ, ꯈꯨꯠꯂꯥꯏ ꯄꯥꯏꯕ ꯃꯌꯥꯝꯅ ꯉꯥꯛꯑꯒ ꯂꯩꯔꯦ, ꯂꯣꯏ ꯁꯝꯅꯔꯒ ꯀꯃꯥꯏꯅ ꯊꯦꯡꯅꯗꯣꯔꯤꯒꯦꯕ? ꯄꯣꯄꯤ ꯀꯥꯔꯇꯦꯜꯒꯤ ꯁ꯭ꯇ꯭ꯔꯦꯇꯤꯐꯤꯀꯦꯁꯟ ꯑꯃꯒ ꯑꯩꯅ ꯁꯦꯝꯖꯩ꯫ ꯁ꯭ꯇ꯭ꯔꯦꯇꯤꯐꯤꯀꯦꯁꯟ ꯍꯥꯏꯕꯗꯤ ꯃꯥꯒꯤ ꯃꯔꯣꯟꯁꯤ ꯀꯩ ꯍꯥꯏꯅ ꯂꯩꯒꯦ ꯍꯥꯏꯕꯁꯤ꯫ ꯈ꯭ꯋꯥꯏ ꯑꯍꯥꯟꯕꯗ ꯒ꯭ꯔꯣꯋꯔꯁ, ꯊꯥꯔꯤꯕ ꯂꯧꯃꯤ ꯃꯌꯥꯝꯁꯦ, ꯃꯁꯤ ꯃꯣꯏꯁꯤ ꯈ꯭ꯋꯥꯏꯗꯒꯤ ꯂꯥꯏꯔꯕ, ꯏꯀꯣꯅꯣꯃꯤꯀꯦꯂꯤ ꯑꯦꯕꯖꯦꯛ ꯄꯣꯚꯔꯇꯤꯗ ꯂꯩꯕ, ꯈ꯭ꯋꯥꯏꯗꯒꯤ ꯂꯥꯏꯔꯕ ꯔꯪꯗ ꯂꯩꯕ ꯀꯥꯡꯕꯨꯅꯤ ꯒ꯭ꯔꯣꯋꯔꯁ ꯃꯌꯥꯝꯁꯦ꯫ ꯄꯣꯄꯤ ꯊꯥꯏ ꯍꯥꯏꯗꯅ ꯃꯣꯏ ꯏꯅꯥꯛ ꯈꯨꯟꯕ ꯑꯃꯐꯥꯎ ꯂꯩꯇꯦ꯫ Then next ꯃꯣꯏꯒꯤ ꯃꯊꯛꯇ ꯐꯥꯏꯅꯥꯟꯁꯤꯌꯔꯁ ꯑꯦꯟ ꯃꯤꯗꯜꯃꯦꯟ ꯂꯥꯛꯑꯦ꯫ ꯁꯤꯒꯤ ꯐꯥꯏꯅꯥꯟꯁꯤꯌꯔꯒ ꯃꯤꯗꯜꯃꯦꯟꯒꯅꯅꯤ ꯂꯣꯏꯅ ꯃꯦꯖꯔ ꯄ꯭ꯔꯣꯐꯤꯠꯁꯦ ꯐꯪꯉꯤꯁꯦ꯫ These financiers may be from the village or from outside. ꯐꯥꯏꯅꯥꯟꯁꯤꯌꯔꯁꯤ ꯃꯅꯤꯄꯨꯔꯒꯤ ꯃꯄꯥꯟꯗꯩꯕꯨ ꯑꯣꯏꯕ ꯌꯥꯏ꯫ ꯃꯤꯗꯜꯃꯦꯟ, ꯃꯤꯗꯜꯃꯦꯟꯁꯤ ꯚꯤꯂꯦꯖꯇꯩ ꯑꯣꯏꯕ ꯌꯥꯏ, ꯃꯅꯤꯄꯨꯔ ꯃꯅꯨꯡꯗꯩ ꯑꯣꯏꯕ ꯌꯥꯏ, ꯃꯄꯥꯟꯗꯩ ꯑꯣꯏꯕ ꯌꯥꯏ꯫ Then ꯃꯤꯗꯜꯃꯦꯟꯁꯤꯒꯤ ꯃꯊꯛꯇ ꯇꯣꯞ ꯔꯪ꯫ ꯇꯣꯞ ꯔꯪꯁꯤ they have to be somewhere in, ꯁꯄ꯭ꯂꯥꯏꯌꯔꯒꯤꯅ south east ꯑꯦꯁꯤꯌꯥꯗ, then ꯁꯣꯝ ꯅꯥꯀꯟꯗ ꯃꯥꯔꯀꯦꯠꯀꯤꯅ ꯏꯟꯗꯤꯌꯥꯔꯣꯝꯗ꯫ ꯇꯣꯞ ꯔꯪꯁꯤꯡꯁꯤ ꯌꯥꯝ ꯆꯥꯎꯕ ꯉꯥꯛꯇꯅꯤ, and the big big politicians. Then militants, ꯈꯨꯠꯂꯥꯏ ꯄꯥꯏꯕ ꯃꯤꯂꯤꯇꯦꯟꯁꯤꯡꯁꯤꯅ ꯇꯧꯔꯤꯁꯤ, they collect taxes ꯒ꯭ꯔꯣꯋꯔꯁꯤꯡꯁꯤꯗꯒꯤ directly tax collect ꯇꯧꯕ ꯌꯥꯎꯏ꯫ ꯄꯣꯄꯤ ꯒ꯭ꯔꯣꯋꯔꯗꯩꯁꯨ ꯇꯧꯏ, ꯑꯗꯨꯒ ꯗ꯭ꯔꯒ, ꯏꯝꯄꯣꯔꯇꯦꯗ ꯗ꯭ꯔꯒ ꯀꯥꯔꯇꯦꯜꯗꯩꯁꯨ ꯇꯧꯏ, ꯀꯥꯔꯇꯦꯜ ꯂꯤꯗꯔꯁꯤꯡꯁꯤꯗꯒꯤ, ꯔꯤꯡ ꯂꯤꯗꯔꯁꯤꯡꯁꯤꯗꯒꯤꯁꯨ ꯇꯧꯏ꯫ ꯇꯦꯛꯁ ꯀꯂꯦꯛ ꯇꯧꯕ ꯑꯃꯗꯤ ꯃꯈꯣꯏꯅ ꯐꯤꯜꯁꯤꯡꯁꯤꯗ ꯄꯩꯁꯥ ꯊꯥꯗꯔꯒ ꯐꯤꯜꯁꯤꯡ ꯉꯥꯛꯑꯒ ꯊꯝꯕ ꯐ꯭ꯔꯣꯝ ꯑꯦꯅꯤ ꯏꯟꯇ꯭ꯔꯨꯖꯟ꯫ ꯄꯨꯂꯤꯁ ꯂꯥꯛꯑꯁꯨ ꯃꯣꯏꯅ ꯑꯣꯄꯟꯂꯤ ꯊꯣꯛꯂꯛꯀꯅꯤ, ꯌꯨꯅꯤꯐꯣꯔꯝ ꯁꯦꯠꯀꯅꯤ, ꯈꯨꯠꯂꯥꯏ ꯄꯥꯏꯒꯅꯤ, ꯅꯣꯡꯃꯩ ꯀꯥꯞꯊꯣꯔꯛꯀꯅꯤ꯫ Brinda, we have really overshot the time. ꯃꯐꯝꯗꯨꯅ ꯅꯣꯡꯃꯩ ꯇꯧꯒꯅꯤ꯫ ꯈꯤꯇꯪ ꯁꯃꯔꯥꯏꯖ ꯇꯧꯕꯤꯕ ꯌꯥꯕ꯭ꯔꯥ ꯅꯪ? ꯑꯗꯨꯅ ꯁꯤꯒꯤ ꯂꯩꯔꯤꯕ, ꯍꯜꯂꯣ, ꯇꯥꯗꯦꯀꯣ? ꯈꯤꯇꯪ ꯁꯃꯔꯥꯏꯖ ꯇꯧꯁꯦꯕ꯫ We have already ꯑꯃꯨꯛ ꯑꯩ ꯂꯥꯛꯆꯗꯣꯔꯦ꯫ ꯈꯤꯇꯪ ꯁꯤꯒꯤ ꯀꯩꯅꯣꯁꯦ ꯑꯩ just give me 7 to 7 minutes ꯄꯤꯕꯤꯌꯨ, ꯇꯥꯃꯣ꯫ Yeah, 2 minutes ꯂꯣꯏꯁꯤꯟꯕꯤꯔꯣ꯫ We'll please try to summarize because we have other sessions also coming up. Yeah. 2 minutes sum up ꯇꯧꯕꯤꯔꯣ꯫ Just give the gist because this conversation will continue even beyond this. All right. Thank you. ꯑꯗꯨꯅ ꯃꯤꯂꯤꯇꯦꯟꯠꯁ ꯃꯌꯥꯝ ꯑꯃ ꯏꯟꯚꯣꯜꯚ ꯇꯧꯔꯦ꯫ ꯁꯤꯒꯤ ꯏꯟꯚꯣꯜꯚ ꯇꯧꯔꯤꯕ ꯄꯣꯠꯁꯤꯗ ꯑꯩꯈꯣꯏꯅ ꯍꯧꯖꯤꯛ ꯂꯥꯛꯀꯗꯣꯏꯁꯤ ꯑꯜꯇꯔꯅꯦꯇꯤꯚ ꯀ꯭ꯔꯣꯞ ꯃꯣꯗꯦꯜ ꯍꯥꯏꯗꯅ, ꯄꯣꯄꯤ ꯀꯜꯇꯤꯚꯦꯁꯟꯒꯤ ꯄꯥꯝ ꯑꯣꯏꯜ ꯍꯥꯏꯗꯅ ꯇꯧꯔꯤ, ꯁꯦꯟꯗꯜꯋꯨꯗ ꯍꯥꯏꯗꯅ ꯇꯧꯔꯤ, then even lemon grass ꯐꯥꯎ ꯇꯧꯔꯤ꯫ These are going to destroy the ecology further. Then, just recently, opium license ꯄꯤꯒꯅꯤ ꯍꯥꯏꯗꯅ ꯑꯃꯨꯛꯀ ꯅꯩꯅꯈꯤ, ꯀꯦꯅꯥꯕꯤꯁ ꯂꯥꯏꯁꯦꯟꯁ ꯄꯤꯔꯝꯕꯒꯤ ꯋꯥꯊꯣꯛ ꯑꯣꯏꯗꯅ ꯂꯩꯔꯤ, ꯂꯤꯀꯔ ꯂꯥꯏꯁꯦꯟꯁꯀꯤꯁꯨ ꯍꯧꯖꯤꯛ ꯂꯨꯝꯃꯒ ꯂꯩꯔꯤ꯫ ꯑꯗꯨꯅ ꯂꯩꯔꯤꯕ soft drugs and the hard drugs ꯃꯌꯥꯝꯁꯤ ꯄꯨꯂꯞ ꯂꯥꯏꯁꯦꯟꯁ ꯄꯤꯔꯒ ꯃꯈꯥ ꯇꯥꯅ ꯁꯣꯜꯚ ꯇꯧꯅꯤ ꯍꯥꯏ ꯇꯥꯔꯒꯗꯤ, that will be one of the biggest blunders of Manipur government. ꯁꯤꯒꯤꯁꯤꯗ ꯑꯣꯄꯤꯌꯝ ꯂꯥꯏꯁꯦꯟꯁꯁꯤ ꯍꯔꯤꯌꯥꯅꯥꯗ ꯑꯣꯄꯤꯌꯝ ꯂꯥꯏꯁꯦꯟꯁ ꯄꯤꯔꯒ ꯐꯦꯜ ꯑꯣꯏꯕꯒꯤ ꯌꯥꯝ ꯆꯥꯎꯕ ꯍꯟꯗꯛ ꯇꯥꯏꯝꯒꯤ ꯔꯤꯄꯣꯔꯠ ꯑꯃꯗ ꯌꯥꯎꯗꯅ ꯂꯩꯈ꯭ꯔꯕꯅꯤ꯫ ꯑꯗꯨꯅ ꯃꯁꯤꯒꯤ ꯃꯇꯥꯡꯗ ꯑꯩꯅ ꯔꯤꯀ꯭ꯋꯦꯁ ꯇꯧꯖꯅꯤꯡꯕꯁꯤ, opium license, cannabis license, liquor license ꯄꯨꯝꯅꯃꯛ ꯊꯤꯡꯕꯤꯌꯨ꯫ ꯑꯍꯥꯟꯕꯗ ꯑꯩꯅ ꯆꯥꯎꯔꯥꯛꯄ ꯇꯦꯜꯂꯞꯅ ꯊꯝꯖꯔꯝꯒꯦ꯫ ꯁꯣꯂꯨꯁꯟ ꯃꯣꯗꯦꯜꯗ ꯑꯩꯈꯣꯏꯅ ꯍꯧꯖꯤꯛ ꯐꯥꯎꯕꯗ ꯑꯩꯈꯣꯏꯅ ꯊꯦꯡꯉꯒ ꯂꯥꯛꯏꯁꯤ ꯁꯄ꯭ꯂꯥꯏ ꯔꯤꯗꯛꯁꯟ ꯈꯛꯇꯪ ꯊꯦꯡꯉꯒ ꯂꯥꯛꯑꯦ꯫ ꯁꯄ꯭ꯂꯥꯏ ꯔꯤꯗꯛꯁꯟꯁꯤ ꯍꯥꯐ ꯍꯥꯔꯇꯦꯗꯅꯤ ꯊꯦꯡꯉꯤꯁꯤ꯫ ꯁꯄ꯭ꯂꯥꯏ ꯔꯤꯗꯛꯁꯟꯗ ꯃꯦꯖꯔ ꯔꯣꯜ ꯂꯧꯔꯤꯁꯤ ꯂꯣ ꯑꯦꯟꯐꯣꯔꯁꯃꯦꯟꯠ ꯑꯦꯖꯦꯟꯁꯤꯅꯅꯤ꯫ ꯂꯣ ꯑꯦꯟꯐꯣꯔꯁꯃꯦꯟꯠ ꯑꯦꯖꯦꯟꯁꯤꯁꯤꯡꯁꯤꯅ ꯉꯁꯥꯏ ꯑꯩꯅ ꯃꯊꯛꯇ ꯄꯟꯖꯈ꯭ꯔꯤꯕ amount of drugs being transported by sea and the land, just a scratch, tip of the iceberg, it's nothing. ꯑꯗꯨꯅ police and the law enforcement agency ꯈꯛꯇꯪꯅ ꯑꯩꯈꯣꯏꯅ ꯁꯄ꯭ꯂꯥꯏ ꯔꯤꯗꯛꯁꯟ ꯐꯦꯁ ꯇꯧꯕ ꯉꯝꯃꯣꯏ꯫ ꯑꯗꯨꯅ ꯁꯤꯒꯤ ꯃꯇꯥꯡꯁꯤꯗ ꯑꯩꯈꯣꯏꯅ ꯁꯄ꯭ꯂꯥꯏ ꯔꯤꯗꯛꯁꯟꯁꯤ ꯐꯦꯁ ꯇꯧꯒꯦ ꯍꯥꯏ ꯇꯥꯔꯒꯗꯤ, ꯅꯦꯛꯁ, ꯃꯊꯪꯗ ꯑꯩꯈꯣꯏꯅ ꯍꯥꯔꯝ ꯔꯤꯗꯛꯁꯟꯒ ꯗꯤꯃꯥꯟ ꯔꯤꯗꯛꯁꯟꯒ ꯄꯣꯏꯟꯠ ꯑꯦꯔꯤꯌꯥ ꯑꯅꯤꯁꯤ ꯁꯨꯡꯊꯦꯡ ꯊꯦꯡꯗ꯭ꯔꯤꯑꯕ ꯉꯁꯤꯐꯥꯎꯗ ꯃꯅꯤꯄꯨꯔꯗ꯫ ꯑꯗꯨꯅ ꯍꯥꯔꯝ ꯔꯤꯗꯛꯁꯟꯁꯤ ꯊꯦꯡꯅꯒꯦ ꯍꯥꯏ ꯇꯥꯔꯒꯗꯤ ꯑꯩꯈꯣꯏꯅ ꯂꯩꯔꯤꯕ ꯒꯚꯔꯟꯃꯦꯟꯠꯒꯤ ꯔꯤꯍꯦꯕ 26, ꯑꯗꯨꯒ ꯄ꯭ꯔꯥꯏꯚꯦꯠ ꯔꯤꯍꯦꯕꯤꯂꯤꯇꯦꯁꯟ 70꯫ ꯁꯣ ꯒꯚꯔꯟꯃꯦꯟꯠꯒꯤ ꯔꯤꯍꯦꯕ 26ꯁꯤ ꯗꯤꯚꯥꯏꯗꯦꯗ ꯕꯥꯏ 16 ꯗꯤꯁꯇ꯭ꯔꯤꯛꯠꯁ, 1.6 ꯃꯨꯛ ꯈꯛꯇꯪꯗꯅꯦ, ꯔꯤꯍꯦꯕ ꯑꯅꯤ ꯐꯥꯅ ꯐꯪꯗꯦꯕ꯫ ꯁꯣ this ꯔꯤꯍꯦꯕꯁ ꯃꯌꯥꯝꯁꯤ ꯃꯁꯤꯡ ꯍꯦꯟꯒꯠꯄ ꯑꯃ ꯃꯊꯧ ꯇꯥꯏ꯫ ꯑꯗꯨꯒ ꯑꯣꯟ ꯑ ꯇ꯭ꯔꯤꯠꯃꯦꯟꯠ ꯃꯣꯗ꯭ꯌꯨꯜ ꯑꯃꯗ ꯑꯩꯈꯣꯏꯅ ꯍꯥꯔꯝ ꯔꯤꯗꯛꯁꯟꯒꯤ ꯏꯐꯦꯛꯇꯤꯚꯂꯤ ꯇꯧꯒꯦ ꯍꯥꯏ ꯇꯥꯔꯒꯗꯤ, ꯑꯗꯒꯤ ꯃꯁꯤꯗ ꯀꯝꯃꯨꯅꯤꯇꯤ ꯄꯥꯔꯇꯤꯁꯤꯄꯦꯁꯟ, ꯀꯝꯃꯨꯅꯤꯇꯤꯅ ꯔꯟ ꯇꯧꯒꯗꯕ ꯔꯤꯍꯦꯕ ꯑꯣꯏꯒꯗꯕ, this new government ꯔꯤꯍꯦꯕꯁ꯫ ꯑꯗꯨꯒ ꯀ꯭ꯔꯤꯃꯤꯅꯦꯂꯥꯏꯖꯦꯁꯟ, ꯉꯁꯥꯏꯒꯤ ꯑꯩꯈꯣꯏꯅ ꯌꯨꯖꯔ ꯃꯌꯥꯝꯁꯤꯡꯁꯤꯗ ꯑꯩꯈꯣꯏꯅ ꯑꯣꯁꯇ꯭ꯔꯁꯥꯏꯖ ꯇꯧꯕ, ꯈꯣꯡꯒꯣꯏꯅꯕ, ꯑꯩꯈꯣꯏꯅ ꯃꯈꯣꯏꯗ ꯏꯟꯊꯣꯛꯄ, ꯔꯤꯖꯦꯛꯁꯟ, ꯁꯤꯒꯤ societal awakening as well as government policy in terms of amendment of law, ꯁꯤꯃꯁꯨ ꯔꯤꯀ꯭ꯋꯥꯌꯔ ꯇꯧꯏ꯫ Then ꯗꯤꯃꯥꯟ ꯔꯤꯗꯛꯁꯟꯗ, ꯗꯤꯃꯥꯟ ꯔꯤꯗꯛꯁꯟꯁꯤꯗ ꯑꯩꯈꯣꯏꯅ ꯈ꯭ꯋꯥꯏꯗꯒꯤ ꯃꯊꯧ ꯇꯥꯔꯤꯁꯤ, ꯗꯤꯃꯥꯟ ꯔꯤꯗꯛꯁꯟꯁꯤꯅ ꯊꯕꯛ ꯈ꯭ꯋꯥꯏ ꯆꯥꯎꯋꯤ꯫ ꯑꯗꯨꯅ ꯁꯔꯀꯥꯔ ꯑꯃꯠꯇꯅ ꯗꯤꯃꯥꯟ ꯔꯤꯗꯛꯁꯟ ꯊꯦꯡꯉꯒ ꯂꯥꯛꯇꯦ ꯉꯁꯤꯐꯥꯎꯗ꯫ ꯗꯤꯃꯥꯟ ꯔꯤꯗꯛꯁꯟꯁꯤ ꯃꯀꯣꯛꯇꯒꯤꯅ ꯃꯇꯣꯟ ꯐꯥꯎ ꯂꯣꯏ ꯁꯦꯡꯗꯕ ꯌꯥꯔꯣꯏ꯫ ꯉꯁꯥꯏ ꯇꯥꯃꯣꯅ ꯄꯟꯕꯤꯈꯤꯕ ꯃꯀꯣꯛꯇꯩ ꯃꯇꯣꯟ ꯐꯥꯎ ꯂꯣꯏꯅ ꯁꯦꯡꯗꯕ ꯌꯥꯔꯣꯏ, ꯄꯨꯡꯁꯦꯡ ꯁꯦꯡꯗꯕ ꯌꯥꯔꯣꯏ ꯍꯥꯏꯕ ꯁꯤꯒꯤ ꯔꯨꯠꯂꯦꯁ ꯑꯣꯏꯕ ꯑꯦꯄ꯭ꯔꯣꯆ ꯑꯃ ꯆꯪꯉꯤ꯫ ꯃꯁꯤ ꯗꯤꯃꯥꯟ ꯔꯤꯗꯛꯁꯟꯗ ꯂꯣꯏ ꯂꯥꯛꯀꯗꯣꯏꯅꯤ꯫ ꯁꯤꯗ ꯑꯩꯈꯣꯏꯅ ꯀꯩꯗꯧꯒꯗꯒꯦ ꯍꯥꯏꯕꯗ, ꯈ꯭ꯋꯥꯏ ꯑꯍꯥꯟꯕꯗ ꯏꯀꯣꯅꯣꯃꯤꯛ ꯁꯣꯂꯨꯁꯟ ꯑꯃ ꯆꯪꯉꯤ꯫ ꯄꯣꯚꯔꯇꯤ ꯍꯥꯟꯅ ꯁꯣꯜꯕ ꯇꯧꯗꯕ ꯌꯥꯔꯣꯏ, ꯂꯥꯏꯔꯕ ꯑꯦꯗ꯭ꯔꯦꯁ ꯇꯧꯗꯕ ꯌꯥꯔꯣꯏ꯫ ꯂꯥꯏꯔꯕ ꯑꯦꯗ꯭ꯔꯦꯁ ꯇꯧꯒꯦ ꯍꯥꯏ ꯇꯥꯔꯒꯗꯤ ꯀꯩꯗꯩ ꯍꯧꯔꯛꯀꯗꯒꯦ ꯍꯥꯏꯕꯁꯤ ꯀꯣꯟꯅ ꯂꯥꯛꯆꯒꯦ꯫ ꯏꯀꯣꯅꯣꯃꯤꯛ ꯔꯤꯚꯦꯝꯁꯤꯗ ꯑꯩꯈꯣꯏꯅ ꯂꯥꯏꯔꯕ ꯁꯣꯜꯕ ꯇꯧꯅꯕ ꯍꯣꯠꯅꯕꯗ ꯑꯩꯈꯣꯏꯅ ꯑꯦꯒ꯭ꯔꯤꯀꯜꯆꯔ ꯐꯣꯀꯁ ꯇꯧꯗꯕ ꯌꯥꯔꯣꯏ, ꯑꯦꯒ꯭ꯔꯤꯀꯜꯆꯔ ꯄꯣꯂꯤꯁꯤ ꯑꯩꯈꯣꯏꯅ ꯔꯤꯚꯦꯝ ꯇꯧꯗꯕ ꯌꯥꯔꯣꯏ, ꯔꯤꯃꯣꯗꯦꯜ ꯇꯧꯗꯕ ꯌꯥꯔꯣꯏ, ꯕꯖꯦꯠ ꯁꯦꯝꯗꯕ ꯌꯥꯔꯣꯏ ꯑꯦꯒ꯭ꯔꯤꯀꯜꯆꯔꯗ꯫ ꯅꯦꯛꯁ, ꯗꯤꯃꯥꯟ ꯔꯤꯗꯛꯁꯟꯗꯅꯤꯀꯣ꯫ ꯑꯅꯤꯁꯨꯕꯗ, complete redesigning of academic curriculum from pre-primary to specialization. ꯄꯨꯂꯞ ꯔꯤꯗꯤꯖꯥꯏꯟ ꯇꯧꯒꯗꯕ ꯑꯦꯀꯥꯗꯃꯤꯛ ꯀꯔꯤꯀꯨꯂꯝ, ꯁꯤꯂꯦꯕꯁ ꯅꯠꯇꯦ, curriculum, whole including syllabus and all other extracurricular activities ꯄꯨꯂꯞ ꯔꯤꯗꯤꯖꯥꯏꯟ ꯇꯧꯒꯗꯕ꯫ ꯑꯗꯨꯒ ꯁꯤꯒꯤ ꯔꯤꯗꯤꯖꯥꯏꯟ ꯇꯧꯕ, ꯁꯤꯒꯤ ꯃꯊꯛꯇ ꯑꯩꯈꯣꯏꯅ ꯌꯥꯝ ꯅꯨꯡꯁꯤꯕ, ꯑꯟꯗꯔꯁ꯭ꯇꯦꯟꯗꯤꯡ ꯑꯣꯏꯕ ꯈꯨꯟꯅꯥꯏ ꯑꯃ, ꯑꯩꯈꯣꯏꯅ ꯑꯦꯋꯦꯌꯔ ꯑꯣꯏꯕ, ꯇ꯭ꯔꯦꯟ ꯇꯧꯔꯕ ꯈꯨꯟꯅꯥꯏ ꯑꯃ ꯄꯨꯊꯣꯛꯅꯕ ꯍꯣꯠꯅꯒꯗꯕ꯫ ꯃꯁꯤꯗ ꯑꯩꯈꯣꯏꯅ ꯀꯩ ꯃꯊꯧ ꯇꯥꯏ? ꯅꯝꯕꯔ 1ꯗ, ꯈ꯭ꯋꯥꯏ ꯑꯍꯥꯟꯕꯗ ꯑꯩꯈꯣꯏꯅ ꯁꯔꯀꯥꯔ ꯇꯣꯞꯇ ꯀ꯭ꯂꯤꯟ ꯑꯞ ꯇꯧꯕ ꯃꯊꯧ ꯇꯥꯏ, ꯒ꯭ꯔꯥꯎꯟ ꯂꯦꯚꯦꯜꯗ ꯀ꯭ꯂꯤꯟ ꯑꯞ ꯇꯧꯕ ꯃꯊꯧ ꯇꯥꯏ꯫ ꯑꯗꯨꯅ ꯀꯝꯃꯨꯅꯤꯇꯤ ꯄꯥꯔꯇꯤꯁꯤꯄꯦꯁꯟ, ꯀꯝꯃꯨꯅꯤꯇꯤ ꯔꯤꯍꯦꯕ, ꯁꯤꯒꯤꯁꯤꯗꯒꯤ ꯑꯩꯈꯣꯏꯅ ꯁꯣꯁꯥꯏꯇꯤ, ꯈꯨꯟꯅꯥꯏꯒꯤ ꯑꯦꯇꯤꯆꯨꯠ, ꯑꯟꯗꯔꯁ꯭ꯇꯦꯟꯗꯤꯡ ꯑꯣꯏꯕ, ꯅꯨꯡꯁꯤꯕ, ꯀꯦꯌꯔ ꯂꯧꯕ, ꯑꯉꯥꯡꯗ ꯁꯦꯀ꯭ꯌꯨꯔꯤꯇꯤ ꯄꯤꯕ, ꯊ꯭ꯔꯦꯠ ꯄꯤꯕ ꯅꯠꯇꯕ ꯃꯈꯜꯒꯤ ꯈꯨꯟꯅꯥꯏ ꯁꯦꯝꯒꯠꯄ, at the same time ꯇꯣꯞꯇ legislature, executive and judiciary complete clean up ꯇꯧꯒꯗꯕ꯫ ꯁꯤ ꯀ꯭ꯂꯤꯟ ꯑꯞ ꯇꯧꯕꯁꯤ ꯀꯃꯥꯏꯅ ꯇꯧꯒꯗꯒꯦ ꯍꯥꯏꯕꯗ, we should form a body. ꯀꯔꯝꯕ ꯃꯈꯜꯒꯤ? Government, NGOs and civil society. ꯁꯤꯒꯤ ꯕꯣꯗꯤꯁꯤꯅ ꯁꯦꯝꯃꯒ, ꯕꯣꯗꯤꯁꯤꯅ ꯁꯨꯄꯔ ꯑꯥꯔꯀꯤꯡ ꯕꯣꯗꯤ ꯑꯃ ꯑꯣꯏꯅ ꯊꯝꯒꯗꯕ, because we do not trust the system, we do not trust the present system. ꯑꯗꯨꯅ ꯁꯤꯒꯤ ꯁꯨꯄꯔ ꯑꯥꯔꯀꯤꯡ ꯕꯣꯗꯤꯁꯤ ꯊꯝꯃꯕ ꯃꯇꯨꯡꯗ, ꯃꯈꯥ ꯇꯥꯕꯁꯤꯗ ꯀꯩꯅꯣ ꯇꯧꯗꯣꯏꯕ, ꯕꯖꯦꯠ ꯑꯃ ꯁꯦꯝꯒꯅꯤ꯫ ꯕꯖꯦꯠꯁꯦ ꯐꯣꯔꯃꯨꯂꯦꯁꯟ ꯕꯣꯗꯤꯁꯤꯅ ꯌꯥꯎꯒꯅꯤ, ꯑꯗꯨꯒ ꯕꯖꯦꯠꯁꯤ ꯗꯤꯁꯕꯔꯁꯃꯦꯟꯠ, ꯑꯦꯀꯥꯎꯟꯠꯁ, ꯑꯣꯗꯤꯠ ꯑꯃꯗꯤ policy formation, research, findings, policy formation along with the public ꯕꯣꯗꯤꯁꯤꯅ form ꯇꯧꯒꯗꯕ꯫ ꯁꯣꯂꯨꯁꯟ ꯋꯦ ꯑꯥꯎꯠ ꯍꯥꯏꯇꯥꯔꯒꯗꯤ, then we will international help, ꯑꯦꯁꯤꯌꯥꯟ ꯀꯟꯇ꯭ꯔꯤꯁ ꯍꯦꯜꯞ, ꯃ꯭ꯌꯥꯟꯃꯥꯔꯒꯤ ꯀꯣꯑꯣꯄꯔꯦꯁꯟ, ꯁꯤ ꯄꯨꯝꯅꯃꯛꯁꯤ ꯀꯣꯑꯣꯔꯗꯤꯅꯦꯠ ꯇꯧꯔꯒ comprehensively, when all the stakeholders come together, only then we can fight this menace. And this is the only way out. Thank you, Dom. Very much. ꯌꯥꯝ ꯅꯨꯡꯉꯥꯏꯖꯔꯦ꯫ ꯕ꯭ꯔꯤꯟꯗꯥꯅ ꯌꯥꯝ ꯀꯣꯝꯄ꯭ꯔꯤꯍꯦꯟꯁꯤꯞ ꯑꯣꯏꯕ ꯄꯣꯏꯟꯠꯁ ꯃꯌꯥꯝ ꯑꯃ ꯊꯝꯕꯤꯔꯦ꯫ ꯕ꯭ꯔꯤꯟꯗꯥ, ꯅꯪ already, if you have already written this down, it will be very useful for us, for the rapporteurs to have a copy of this. So please do send us a copy of this note. ꯅꯪꯅ ꯏꯂꯥꯕꯣꯔꯦꯠ ꯇꯧꯕ ꯉꯝꯍꯧꯗꯕ ꯑꯦꯔꯤꯌꯥ ꯌꯥꯎꯔꯒꯁꯨ ꯑꯩꯈꯣꯏꯅ ꯔꯤꯄꯣꯔꯠꯇꯗꯤ ꯃꯗꯨ ꯏꯟꯀꯣꯔꯄꯣꯔꯦꯠ ꯇꯧꯁꯤꯟꯖꯒꯦ꯫ Because of the paucity of time, we have already, tea breakꯇꯨ ꯂꯧꯊꯣꯛꯑ ꯐꯥꯎꯕ, we have already shot 15 minutes beyond our, no, in fact, 30 minutes beyond our time. ꯑꯗꯨꯅ I don't want to summarize, summarize ꯇꯧꯕꯩꯁꯨ ꯃꯇꯝ ꯂꯧꯖꯔꯔꯣꯏ꯫ I will immediately hand over to the next session because we have already run out of time, and ꯃꯊꯪꯒꯤ ꯁꯦꯁꯟꯁꯤꯁꯨ equally important, if not more, ꯁꯣꯁꯥꯏꯇꯤꯅ ꯀꯩꯗꯧꯗꯣꯏꯅꯣ ꯍꯥꯏꯕꯗꯨ ꯍꯧꯖꯤꯛ ꯍꯧꯖꯤꯛ ꯁꯣꯁꯥꯏꯇꯤꯒꯤ ꯌꯥꯝꯅ ꯃꯔꯨꯑꯣꯏꯕ ꯊꯧꯗꯥꯡ ꯂꯧꯕꯤꯔꯤꯕ ꯗꯤꯐ꯭ꯔꯦꯟꯠ ꯁ꯭ꯇꯦꯛꯍꯣꯜꯗꯔꯁ ꯃꯌꯥꯝꯅ ꯈꯟꯅꯕꯤꯒꯗꯧꯕꯅꯤꯅ, I won't even try to summarize. I think people have to judge for themselves, but at least I'm very satisfied that I was able to moderate this session and bring out some very critical, thought-provoking and serious, but at the same time, ꯀꯗꯥꯏꯗ ꯀꯔꯤ ꯇꯧꯕ ꯌꯥꯒꯦꯗꯣ ꯑꯆꯧꯕ ꯀ꯭ꯋꯦꯁꯆꯟꯗꯤ ꯑꯩꯈꯣꯏ ꯉꯁꯤꯒꯤ ꯑꯩꯈꯣꯏꯒꯤ ꯗ꯭ꯔꯒ ꯐꯥꯏꯠ ꯇꯧꯕꯅꯦ ꯍꯥꯏꯗꯨꯅ ꯇꯧꯔꯤꯕꯁꯤ, ꯃꯁꯤ ꯃꯥꯟꯅꯅꯕ ꯇꯧꯔꯤꯕ꯭ꯔꯥ, ꯅꯠꯇ꯭ꯔꯒ ꯇꯁꯦꯡ ꯇꯁꯦꯡꯅ ꯗ꯭ꯔꯒꯀꯤ ꯃꯅꯨꯡꯗꯒꯤ ꯄꯣꯠꯁꯤ ꯑꯩꯈꯣꯏ ꯐꯨꯛꯇꯠꯅꯅꯕ, ꯃꯥꯒꯤ ꯃꯔꯥ ꯃꯔꯨꯁꯤꯡꯗꯨ ꯐꯨꯛꯇꯠꯅꯅꯕ ꯍꯣꯠꯅꯔꯤꯕ꯭ꯔꯥ ꯍꯥꯏꯁꯦ ꯑꯆꯧꯕ ꯀ꯭ꯋꯦꯁꯆꯟꯅꯤ꯫ ꯑꯗꯨꯅ ꯃꯁꯤ ꯄꯔꯍꯦꯞꯁ ꯅꯦꯛꯁ ꯁꯦꯁꯟꯗ ꯃꯗꯨ ꯈꯔ ꯍꯦꯟꯅ ꯐꯖꯅ ꯏꯂꯥꯕꯣꯔꯦꯠ ꯇꯧꯕꯤꯔꯛꯀꯅꯤ ꯍꯥꯏꯕꯒꯤ ꯍꯣꯞꯇ I thank all of you and thank all the panelists for bringing very, very ably ꯃꯥꯒꯤ ꯔꯦꯁꯄꯦꯛꯇꯤꯞ ꯁꯕꯖꯦꯛꯇ ꯌꯥꯝ ꯐꯖ ꯐꯖꯅ ꯄ꯭ꯔꯖꯦꯟꯇꯦꯁꯟ ꯇꯧꯕꯤꯕꯒꯤꯗꯃꯛꯇ꯫ Thank you very much. ꯊꯥꯒꯠꯆꯔꯤ꯫ ꯈꯟꯅꯈ꯭ꯔꯤꯕ topic Victim or Criminal of Drug Menace ꯍꯥꯏꯔꯤꯕ ꯑꯁꯤꯗ ꯃꯣꯗꯔꯦꯇꯔ ꯑꯣꯏꯕꯤꯈꯤꯕ ꯑꯃꯁꯨꯡ ꯄꯦꯅꯦꯂꯤꯁꯁꯤꯡꯕꯨ ꯊꯥꯒꯠ꯫ ꯃꯦꯅꯦꯁ ꯑꯣꯐ ꯗ꯭ꯔꯒꯁ ꯍꯥꯏꯔꯤꯕ ꯑꯁꯤꯗ ꯃꯣꯗꯔꯦꯇꯔ ꯑꯣꯏꯕꯤꯒꯗꯕ Respected Sir Nabokishore, Secretary, United NGO Mission Manipur, ꯑꯗꯨꯒ ꯄꯦꯅꯦꯂꯤꯁꯀꯤ ꯐꯝꯐꯝꯂꯥꯡꯗ ꯂꯦꯡꯁꯤꯟꯕꯤꯒꯗꯕ Respected Sir Leishangbam Jadumani, Advocate, Respected Sir Asang Kasar, Social Activist, Respected Ma'am Baby Sirin, Journalist, Imphal Free Press, ꯑꯗꯨꯒ ꯐꯣꯔꯊ ꯁ꯭ꯄꯤꯀꯔ ꯑꯣꯏꯅ ꯂꯦꯡꯁꯤꯟꯕꯤꯒꯗꯕ ꯑꯁꯤꯅ Respected Sir Mutum Churamani, President, ꯂꯧꯁꯥꯜ꯫ ꯊꯧꯔꯝ ꯑꯁꯤꯕꯨ ꯃꯈꯥ ꯆꯠꯊꯅꯕ ꯃꯣꯗꯔꯦꯇꯔ ꯔꯦꯁꯄꯦꯛꯇꯦꯗ ꯁꯔ ꯅꯣꯕꯣꯀꯤꯁꯣꯔꯗ ꯁꯤꯟꯅꯖꯔꯤ꯫ ꯑꯩꯈꯣꯏꯒꯤ ꯃꯣꯗꯔꯦꯇꯔꯗꯨ ꯑꯊꯨꯕ ꯁꯣꯏ ꯇꯧꯒꯗꯧꯕ ꯑꯃ ꯂꯩꯌꯦꯗꯅ ꯆꯠꯈꯤ ꯍꯥꯏ꯫ ꯑꯗꯨꯅ ꯃꯥ ꯂꯥꯛꯇ꯭ꯔꯤ ꯐꯥꯎꯕꯗꯤ ꯃꯌꯥꯝ ꯋꯥꯔꯁꯨ ꯋꯥꯅ ꯑꯩꯅ ꯃꯦꯟꯈꯠꯆꯕ ꯇꯥꯔꯦ꯫ ꯍꯟꯖꯟ ꯍꯟꯖꯟ ꯈꯣꯟꯁꯦ ꯁꯨꯝ ꯇꯥꯕꯗ ꯕꯣꯔꯤꯡ ꯆꯨꯔꯒꯁꯨ ꯉꯥꯏꯍꯥꯛ ꯃꯌꯥꯝ ꯋꯥꯔꯧꯕ ꯌꯥꯗꯦ꯫ ꯉꯁꯤꯒꯤ ꯄꯦꯅꯦꯜ ꯗꯤꯁꯀꯁꯟꯁꯤꯗ ꯃꯔꯨꯑꯣꯏꯅ ꯑꯩꯈꯣꯏꯅ ꯈꯟꯖꯔꯤꯁꯤ, ꯃꯅꯤꯄꯨꯔꯒꯤ ꯑꯣꯏꯅꯗꯤ ꯑꯌꯥꯝꯕ ꯁꯔꯀꯥꯔꯁꯤꯅ ꯄꯣꯂꯤꯁꯤ ꯄꯨꯊꯣꯛꯑꯒ ꯊꯕꯛ ꯇꯧꯕꯩ ꯃꯍꯨꯠꯇ ꯃꯤꯌꯥꯝꯒꯤ ꯑꯣꯏꯅ ꯏꯍꯧ ꯃꯈꯟ ꯃꯈꯟ ꯇꯧꯔꯛꯑꯀꯥꯟꯗ ꯁꯔꯀꯥꯔꯁꯤꯅ ꯃꯇꯨꯡꯗ ꯏꯜꯂꯛꯄꯩ ꯄꯣꯠꯁꯤ ꯍꯦꯛ ꯑꯩꯈꯣꯏ ꯎꯅꯖꯩ꯫ ꯃꯗꯨ ꯑꯩꯈꯣꯏꯒꯤ ꯂꯣꯟ ꯅꯤꯄꯥꯟꯁꯨꯕ ꯁꯦꯗꯨꯜ ꯆꯟꯕꯒꯤ ꯑꯣꯏꯒꯦꯔꯥ, ꯑꯥꯐꯁꯐꯥꯒꯤ ꯑꯣꯏꯒꯦꯔꯥ, ILPꯒꯤ ꯑꯣꯏꯒꯦꯔꯥ꯫ ꯑꯗꯨꯅ ꯇꯉꯥꯏ ꯐꯗꯅ ꯑꯩꯈꯣꯏ ꯃꯅꯤꯄꯨꯔꯗ ꯆꯦꯟꯖ ꯑꯃ ꯄꯨꯔꯛꯄ ꯇꯥꯔꯒꯗꯤ, ꯁꯣꯁꯥꯏꯇꯤꯗ ꯌꯥꯝ ꯑꯦꯛꯇꯤꯚ ꯑꯣꯏꯅ ꯆꯦꯟꯕꯤꯔꯤꯕ ꯇꯣꯉꯥꯟ ꯇꯣꯉꯥꯟꯕ ꯁꯤꯚꯤꯜ ꯁꯣꯁꯥꯏꯇꯤꯒꯤ ꯐꯣꯔꯃꯦꯁꯟꯁꯤꯡꯁꯤꯅ ꯂꯤꯗ ꯇꯧꯗ꯭ꯔꯒꯗꯤ ꯑꯩꯈꯣꯏꯗ ꯑꯁꯦꯡꯕ ꯄꯤꯄꯜ ꯁꯦꯟꯇ꯭ꯔꯤꯛ ꯑꯣꯏꯕ ꯆꯦꯟꯖꯁꯤ ꯄꯨꯔꯛꯄ ꯈꯔ ꯋꯥꯒꯗ꯭ꯔꯥ ꯍꯥꯏꯕꯒꯤ ꯋꯥꯈꯜꯂꯣꯟꯗ ꯃꯁꯤꯒꯤ ꯁꯦꯁꯟꯁꯤꯅ ꯑꯩꯈꯣꯏ ꯑꯔꯣꯏꯕ ꯁꯦꯁꯟ ꯑꯃ ꯑꯣꯏꯅ, ꯋꯥꯔꯀꯤꯡ ꯁꯦꯁꯟ ꯃꯌꯥꯝꯒꯤ ꯃꯅꯨꯡꯗ ꯑꯩꯈꯣꯏ ꯑꯔꯣꯏꯕ ꯁꯦꯁꯟ ꯑꯃ ꯑꯣꯏꯅ ꯑꯣꯏꯕꯒꯤ ꯃꯇꯥꯡꯁꯤꯗ ꯗꯥꯏꯔꯦꯛꯁꯟ ꯑꯃ ꯄꯤꯕꯁꯤ ꯍꯧꯖꯤꯛꯀꯤ ꯑꯩꯈꯣꯏꯒꯤ ꯐꯤꯜꯗ ꯇꯥꯕꯤꯔꯤꯕ ꯍꯥꯏꯇꯥꯔꯦ, ꯑꯩꯈꯣꯏꯒꯤ ꯒ꯭ꯔꯥꯎꯟꯗ ꯃꯤꯌꯥꯝꯒ ꯁꯝꯅꯅ ꯇꯣꯉꯥꯟ ꯇꯣꯉꯥꯟꯕ ꯏꯍꯧ ꯃꯌꯥꯝ ꯑꯃ ꯇꯧꯔꯤꯕꯁꯤꯡꯒ ꯄꯨꯟꯅ ꯇꯧꯕ ꯗꯔꯀꯥꯔ ꯑꯣꯏ ꯍꯥꯏꯕꯒꯤ ꯋꯥꯈꯜꯂꯣꯟꯗ ꯇꯧꯖꯕꯅꯤ꯫ ꯑꯗꯨꯅ ꯁꯤꯗꯥꯟ, ꯄ꯭ꯔꯣꯒ꯭ꯔꯥꯝ ꯀꯣꯄꯤꯗꯣ ꯑꯝꯇ ꯄꯤꯕꯤꯔꯛꯎꯕ꯫ ꯑꯩꯁꯦ ꯂꯣꯏꯔꯦꯅ ꯑꯩ ꯄ꯭ꯔꯣꯒ꯭ꯔꯥꯝ ꯀꯣꯄꯤꯒ ꯂꯣꯏꯅꯃꯛ ꯇꯦꯕꯜꯗ ꯊꯝꯖꯔꯝꯃꯦ꯫ ꯅꯠꯇꯕ, ꯀꯩꯅꯣꯗ ꯑꯗꯨꯝ ꯀꯣꯄꯤ ꯑꯝꯇ꯫ Okay, okay, thank you, thank you. ꯑꯗꯨꯅ ꯉꯁꯤꯒꯤ ꯑꯩꯈꯣꯏꯒꯤ ꯂꯦꯡꯖꯤꯟꯕꯤꯔꯤꯕ ꯔꯤꯁꯣꯔꯁ ꯄꯔꯁꯟꯁꯤꯡ ꯃꯌꯥꯝꯕꯅ ꯑꯗꯨꯝ ꯉꯥꯏꯍꯥꯛ ꯂꯩꯇꯅ TV ꯗꯤꯁꯀꯁꯟꯗ, ꯑꯗꯨꯒ ꯈꯟꯅ ꯅꯩꯅꯕ ꯀꯌꯥ ꯑꯃꯗ ꯂꯩꯕꯥꯛꯀꯤ ꯑꯣꯏꯕ ꯑꯆꯧ ꯑꯆꯧꯕ ꯏꯁꯨꯗ ꯎꯗꯅ ꯂꯩꯔꯕ ꯃꯤ ꯉꯥꯛꯇꯅꯤ꯫ ꯑꯗꯨꯃꯛꯄꯨ ꯑꯃꯨꯛꯇꯪ ꯍꯟꯅ ꯑꯩ ꯁꯛ ꯇꯥꯛꯆꯒꯦ꯫ ꯑꯩꯈꯣꯏꯒꯤ ꯑꯍꯥꯟꯕꯗ ꯂꯩꯁꯥꯡꯕꯝ ꯖꯥꯗꯨꯃꯅꯤ, ꯂꯦꯡꯁꯤꯟꯕꯤꯌꯨ꯫ ꯖꯥꯗꯨꯃꯅꯤ, ꯍꯧꯖꯤꯛ ꯑꯩꯈꯣꯏ ꯃꯔꯨꯞ ꯖꯥꯗꯨꯃꯅꯤꯁꯤ ꯃꯌꯥꯝꯅ ꯌꯥꯝ ꯊꯣꯏꯗꯣꯛ ꯍꯦꯟꯗꯣꯛꯅ ꯈꯪꯕꯤꯕꯗꯨꯅꯤ꯫ ꯃꯅꯤꯄꯨꯔꯒꯤ ꯂꯨꯔ ꯂꯨꯔꯕ ꯇꯥꯡꯀꯛ ꯀꯌꯥꯗ ꯆꯣꯡꯊꯣꯛꯇꯅ ꯊꯕꯛ ꯀꯟꯅ, ꯑꯦꯛꯇꯤꯚꯤꯇꯤꯁ ꯃꯌꯥꯝ ꯑꯃꯗ ꯌꯥꯝ ꯇꯣꯏꯅ ꯑꯗꯨꯝ ꯎꯕꯤꯕ ꯑꯗꯨꯒꯨꯝꯕ ꯃꯤꯅꯤ꯫ ꯃꯁꯥꯃꯛ ꯍꯧꯖꯤꯛ ꯑꯦꯗꯚꯣꯀꯦꯠ ꯑꯃ ꯑꯣꯏꯔꯤ꯫ ꯑꯗꯨꯃꯛꯄꯨ ꯂꯣ, ꯃꯥ ꯀꯣꯔꯠꯇꯒꯤ ꯑꯩꯈꯣꯏꯒꯤ ꯃꯤꯌꯥꯝꯒꯤ ꯃꯨꯚꯃꯦꯟꯅ ꯍꯦꯟꯅ ꯊꯋꯥꯏ ꯍꯛꯆꯥꯡ ꯌꯥꯎꯅ ꯂꯧꯖꯕ ꯑꯗꯨꯒꯨꯝꯕ ꯃꯔꯨꯞꯅꯤ꯫ ꯃꯊꯪꯗ ꯑꯁꯥꯡ ꯀꯁꯥꯔ, ꯑꯁꯥꯡ ꯀꯁꯥꯔꯁꯨ ꯑꯩꯅ ꯑꯃꯨꯛ ꯍꯟꯅ ꯍꯥꯏꯗ꯭ꯔꯁꯨ ꯌꯥꯔꯦ꯫ ꯑꯦꯅꯤ ꯍꯧꯖꯤꯛ ꯇꯦꯂꯤꯚꯤꯖꯟ ꯗꯤꯁꯀꯁꯟ ꯑꯃꯗ ꯑꯔꯨꯕ ꯏꯁꯨ, ꯃꯔꯨꯑꯣꯏꯅ ꯆꯤꯡꯒꯤ ꯀꯔꯤꯒꯤ ꯇꯧꯔꯛꯄ ꯃꯇꯝꯗꯗꯤ ꯑꯁꯥꯡ ꯀꯁꯥꯔꯅ ꯍꯧꯖꯤꯛ ꯈ꯭ꯋꯥꯏꯗꯒꯤ ꯃꯔꯨꯑꯣꯏꯕ ꯀꯩꯅꯣ ꯑꯃ ꯑꯣꯏꯅ, ꯁ꯭ꯄꯣꯛꯁ ꯄꯔꯁꯟ ꯑꯃ ꯑꯣꯏꯅ ꯉꯁꯤ ꯊꯣꯛꯂꯛꯇꯅ ꯃꯤꯌꯥꯝ ꯇꯥꯁꯟ ꯈꯣꯝꯖꯤꯟꯕ ꯑꯃꯗꯤ ꯆꯤꯡ ꯇꯝꯒꯤ ꯑꯣꯏꯕ ꯔꯤꯂꯦꯁꯟꯁꯤꯞꯀꯤ ꯃꯇꯥꯡꯗ ꯌꯥꯝ ꯚꯣꯀꯦꯜ ꯑꯣꯏꯕ ꯑꯗꯨꯒꯨꯝꯕ ꯃꯔꯨꯞꯅꯤ꯫ ꯃꯊꯪꯗ ꯕꯦꯕꯤ ꯁꯤꯔꯤꯟ, ꯖꯔꯅꯦꯂꯤꯁ, ꯑꯩꯈꯣꯏꯒꯤ ꯏꯝꯐꯥꯜ ꯐ꯭ꯔꯤ ꯄ꯭ꯔꯦꯁꯀꯤ ꯖꯔꯅꯦꯂꯤꯁ ꯑꯣꯏꯅ ꯌꯥꯝ ꯐꯖ ꯐꯖꯅ ꯏꯕꯤꯕ, ꯏꯆꯝ ꯆꯝꯕ ꯖꯔꯅꯦꯂꯤꯁ ꯅꯠꯇꯦ ꯃꯥꯁꯨ꯫ ꯑꯩꯈꯣꯏꯒꯤ ꯃꯔꯨꯑꯣꯏꯅ ꯑꯩꯈꯣꯏꯅ ꯏꯚꯝꯒꯤ ꯀꯦꯁꯀ ꯊꯣꯛꯂꯛ ꯃꯇꯝꯗꯗꯤ ꯑꯩꯈꯣꯏ ꯕꯦꯕꯤ ꯁꯤꯔꯤꯟꯁꯦ ꯍꯦꯛꯇ ꯊꯤ, ꯃꯔꯝꯗꯤ ꯃꯥ ꯌꯥꯝ ꯁꯦꯟꯁꯤꯇꯤꯞ ꯑꯣꯏꯅ, ꯑꯗꯨꯒ ꯌꯥꯝꯅ ꯑꯩꯈꯣꯏꯒꯤ ꯃꯤꯌꯥꯝꯒꯤ ꯁꯦꯟꯇꯤꯃꯦꯟ ꯈꯪꯅ ꯑꯃꯗꯤ ꯔꯥꯏꯠꯀꯤ ꯄꯔꯁꯄꯦꯛꯇꯤꯞ ꯑꯃꯗ ꯌꯥꯝ ꯏꯐꯦꯛꯇꯤꯞꯂꯤ, ꯃꯄꯨꯡ ꯐꯥꯅ ꯏꯕ ꯑꯗꯨꯒꯨꯝꯕ ꯏꯪꯂꯤꯁ ꯖꯔꯅꯦꯂꯤꯖꯝꯒꯤ ꯄꯣꯠꯇ ꯌꯥꯝꯅ ꯃꯥꯡꯖꯤꯟ ꯊꯥꯔꯤꯕ ꯂꯤꯗꯤꯡ ꯑꯣꯏꯕ ꯖꯔꯅꯦꯂꯤꯁꯅꯤ꯫ ꯑꯗꯨꯒ ꯑꯔꯣꯏꯕꯗ ꯑꯩꯒ ꯍꯦꯛ ꯊꯪꯅꯅ ꯐꯝꯖꯔꯤꯕ ꯏꯌꯥꯝꯕ ꯃꯨꯇꯨꯝ ꯆꯨꯔꯥꯃꯅꯤ, ꯂꯧꯁꯥꯜꯒꯤ ꯄ꯭ꯔꯦꯁꯤꯗꯦꯟꯠꯅꯤ ꯐꯣꯔꯃꯦꯂꯤ꯫ ꯑꯗꯨꯃꯛꯄꯨ ꯃꯌꯥꯝꯗ ꯑꯃꯨꯛ ꯍꯟꯅ ꯑꯩꯈꯣꯏꯒꯤ ꯏꯟꯇ꯭ꯔꯣꯗꯛꯁꯟ ꯊꯣꯏꯅ ꯗꯔꯀꯥꯔ ꯑꯣꯏꯗꯕ, ꯑꯦꯅꯤ ꯂꯩꯕꯥꯛꯀꯤ ꯑꯣꯏꯕ ꯃꯔꯨ ꯑꯣꯏꯕ ꯏꯁꯨꯗ ꯑꯗꯨꯝ ꯃꯥꯡꯖꯤꯟ ꯊꯥꯗꯅ ꯂꯩꯕ, ꯑꯗꯨꯒ 3.5 ꯍꯧꯗꯣꯔꯛꯄꯗꯁꯨ ꯃꯥꯅ ꯑꯗꯨꯝ ꯂꯤꯗ ꯇꯧꯗꯅ ꯂꯥꯛꯄꯤꯕꯅꯤ꯫ ꯑꯗꯨꯒ ꯃꯥꯒꯤ ꯈ꯭ꯋꯥꯏ ꯁꯥꯊꯤꯕ ꯑꯃꯅ, ꯃꯌꯥꯝ ꯀꯅꯥꯝ ꯌꯧꯔꯛꯇ꯭ꯔꯤꯉꯩꯗ ꯃꯤꯇꯤꯡ ꯃꯐꯝꯗ ꯃꯥ ꯍꯥꯟꯅ ꯍꯦꯛꯇ ꯂꯩꯔꯝꯃꯤ꯫ ꯃꯌꯥꯝꯁꯦ ꯑꯩꯈꯣꯏ ꯃꯩꯇꯩ ꯄꯨꯡ, ꯃꯩꯇꯩ ꯄꯨꯡ ꯑꯣꯏꯅ ꯄꯨꯡꯁꯤ ꯈꯔ ꯈꯔ ꯊꯦꯡ ꯊꯦꯡ ꯆꯠꯅꯩ꯫ ꯑꯗꯨꯕꯨ ꯏꯌꯥꯝꯕꯁꯤꯗꯤ ꯄꯨꯡ ꯇꯥꯗ꯭ꯔꯤꯉꯩꯗ ꯌꯧꯔꯛꯄ ꯑꯗꯨꯒꯨꯝꯕ ꯁꯣꯁꯤꯌꯦꯜ ꯑꯦꯛꯇꯤꯚꯤꯁ ꯃꯌꯥꯝ ꯃꯅꯨꯡꯗ ꯁꯤꯒꯨꯝꯕꯁꯤ ꯍꯧꯖꯤꯛꯇꯤ ꯈꯨꯠ ꯊꯦꯛꯄ ꯐꯥꯎꯕ ꯀꯣꯟꯅꯗ꯭ꯔꯦ, ꯃꯇꯝ ꯆꯥꯅ ꯆꯠꯅꯕꯁꯦ꯫ ꯑꯗꯨꯃꯛꯄꯨ ꯃꯥꯁꯦ one of those leading, with lot of sacrifice, ꯉꯁꯤ ꯐꯥꯎꯕ ꯊꯧꯅꯥ ꯍꯟꯗꯅ ꯃꯤꯌꯥꯝꯒꯤ ꯈꯣꯜꯂꯥꯎ ꯂꯥꯎꯕꯤꯔꯤꯕ ꯏꯌꯥꯝꯕꯅꯤ꯫ ꯑꯗꯨꯅ ꯏꯍꯥꯟ ꯍꯥꯟꯕꯗ ꯑꯩꯅ ꯑꯩꯈꯣꯏꯒꯤ ꯄꯤꯕꯤꯔꯤꯕ ꯂꯤꯁꯁꯤꯒꯤ ꯃꯇꯨꯡ ꯏꯟꯅ ꯂꯩꯁꯥꯡꯐꯝ ꯖꯥꯗꯨꯃꯅꯤ ꯑꯦꯗꯚꯣꯀꯦꯠꯇ ꯐ꯭ꯂꯣꯔꯁꯤ ꯄꯤꯖꯒꯦ꯫ ꯑꯗꯨꯒ ꯃꯥꯅ ꯉꯔꯥꯡꯗꯒꯤ ꯉꯁꯤ ꯐꯥꯎꯕ ꯑꯩꯈꯣꯏ ꯃꯌꯥꯝ ꯇꯥꯔꯛꯑꯦ, ꯈꯜꯂꯛꯑꯦ, ꯎꯅꯔꯦ, ꯑꯗꯨꯒ ꯅꯩꯅꯔꯦ꯫ ꯄ꯭ꯔꯣꯕ꯭ꯂꯦꯝꯁꯦ ꯀꯔꯤꯅꯣ ꯍꯥꯏꯁꯦ ꯆꯥꯎꯔꯥꯛꯄ ꯑꯃ ꯑꯩꯈꯣꯏ ꯃꯤꯠꯇꯗꯤ ꯎꯃꯤꯟꯅꯕ ꯐꯪꯉꯦ꯫ ꯍꯧꯖꯤꯛ ꯑꯩꯈꯣꯏ ꯀꯩꯗꯧ ꯇꯥꯒꯦ ꯍꯥꯏꯕꯒꯤ ꯃꯇꯥꯡꯗꯨꯗ ꯑꯩꯈꯣꯏ ꯏꯇꯥꯎꯅ ꯈꯤꯇꯪ ꯃꯔꯤꯛ ꯆꯨꯝꯅ ꯃꯌꯥꯝꯗ ꯊꯝꯕꯤꯔꯣ꯫ ꯍꯜꯂꯣ, ꯍꯜꯂꯣ꯫ ꯑꯍꯥꯟꯕꯃꯛꯇꯗ ꯉꯁꯤꯒꯤ ꯑꯁꯨꯛꯂꯕ ꯌꯥꯝꯅ ꯃꯔꯨ ꯑꯣꯏꯕ ꯈꯟꯅ ꯅꯩꯅꯕꯒꯤ ꯊꯧꯔꯝ ꯑꯁꯤꯕꯨ ꯁꯤꯟꯕꯤꯔꯤꯕ 3.5 ꯑꯍꯥꯟꯕꯃꯛꯇ ꯑꯩꯅ ꯊꯥꯒꯠꯆꯔꯤ꯫ ꯂꯣꯏꯅꯅ ꯂꯦꯡꯁꯤꯟꯕꯤꯔꯤꯕ ꯈ꯭ꯋꯥꯏ ꯄꯨꯝꯅꯃꯛꯄꯨ ꯑꯩ ꯀꯣꯛꯅꯣꯟꯅ ꯏꯀꯥꯏ ꯈꯨꯝꯅꯕ ꯎꯠꯆꯔꯤ꯫ ꯐꯝꯃꯒ ꯑꯗꯨꯝ ꯉꯥꯡꯕꯁꯨ ꯌꯥꯕꯅꯤ, ꯑꯗꯨꯕꯨ ꯑꯩꯈꯣꯏꯒꯤ ꯍꯩꯅꯕꯤꯅꯤ꯫ ꯑꯩꯈꯣꯏꯗꯤ ꯄꯕ꯭ꯂꯤꯛ ꯄ꯭ꯂꯦꯠꯐꯣꯝꯗ ꯀꯩꯗ ꯃꯤꯌꯥꯝ ꯃꯥꯡꯗ ꯁꯨꯃꯥꯏꯅ ꯂꯥꯎ ꯈꯣꯡꯕꯒꯤ ꯍꯩꯅꯕꯤ ꯂꯩꯔꯛꯄꯅꯤꯅ ꯑꯩ ꯂꯦꯞꯄꯒ ꯉꯥꯡꯖꯔꯒꯦꯅ ꯂꯦꯞꯆꯕꯅꯤ, ꯋꯥꯔꯧꯕꯤꯕ ꯌꯥꯗꯦ꯫ ꯉꯔꯥꯡꯗꯒꯤ ꯉꯁꯤꯐꯥꯎ ꯆꯠꯊꯔꯛꯂꯤꯕ ꯈꯟꯅ ꯅꯩꯅꯕꯒꯤ ꯑꯁꯨꯝꯕ ꯁꯦꯁꯟ ꯑꯁꯤꯗ ꯇꯣꯉꯥꯟ ꯇꯣꯉꯥꯟꯕ ꯑꯥꯏꯟꯒꯤ ꯑꯣꯏꯕ ꯂꯝꯕꯤꯗ ꯊꯕꯛ ꯇꯧꯕꯤꯕ, ꯇꯣꯉꯥꯟ ꯇꯣꯉꯥꯟꯕ ꯃꯥꯒꯤ ꯃꯥꯒꯤ ꯅꯥꯀꯟꯗ, ꯑꯗꯒꯤ ꯂꯣ ꯑꯦꯟꯐꯣꯔꯁꯃꯦꯟ ꯑꯦꯖꯦꯟꯁꯤꯒꯤꯁꯤꯡꯒꯤ ꯁꯥꯏꯠꯇꯒꯤ, ꯑꯗꯨꯒ ꯂꯣ ꯀꯣꯔꯠꯇ ꯋꯥꯌꯦꯜ ꯄꯊꯥꯞ ꯄꯥꯏꯕꯤꯕ ꯖꯖꯁꯤꯡ, ꯔꯤꯇꯥꯌꯔ ꯖꯖꯁꯤꯡ, ꯑꯗꯨꯒ ꯍꯧꯖꯤꯛ ꯍꯧꯖꯤꯛ ꯂꯣꯌꯔ ꯑꯃ ꯑꯣꯏꯅ ꯊꯕꯛ ꯇꯧꯕꯤꯔꯤꯕ ꯇꯣꯉꯥꯟ ꯇꯣꯉꯥꯟꯕ ꯃꯤꯑꯣꯏꯁꯤꯡ, ꯇꯣꯉꯥꯟ ꯇꯣꯉꯥꯟꯕ ꯁꯦꯛꯁꯟꯒꯤ ꯃꯤꯑꯣꯏꯁꯤꯡꯅ, ꯈꯪ ꯍꯩꯔꯕ ꯃꯌꯥꯝꯅ ꯊꯣꯛꯂꯤꯕ, ꯂꯝꯗꯝꯁꯤꯗ ꯊꯣꯛꯂꯤꯕ ꯗ꯭ꯔꯒ, ꯅꯤꯁꯥꯒꯤ ꯃꯇꯥꯡꯗ, ꯃꯁꯤ ꯀꯔꯝꯅ ꯍꯧꯔꯛꯄ, ꯀꯃꯥꯏꯅ ꯂꯣꯏꯁꯤꯟꯒꯗꯒꯦ ꯍꯥꯏꯕꯁꯤꯒꯤ ꯃꯇꯥꯡꯗ ꯍꯧꯖꯤꯛ ꯂꯩꯔꯤꯕ ꯐꯤꯕꯝ ꯃꯌꯥꯝ ꯑꯃ ꯌꯥꯝꯅ ꯀꯨꯞꯅ ꯅꯩꯅꯕꯤꯔꯛꯈ꯭ꯔꯦ꯫ ꯑꯥꯏꯟꯒꯤ ꯑꯣꯏꯕ ꯌꯥꯝ ꯇꯉꯥꯏ ꯐꯗꯕ, ꯃꯔꯨ ꯑꯣꯏꯔꯤꯕ, ꯃꯁꯤꯒ ꯊꯥꯅꯕ ꯌꯥꯗ꯭ꯔꯕ ꯑꯥꯏꯟꯒꯤ ꯑꯣꯏꯕ ꯃꯤꯠꯌꯦꯡꯗꯒꯤ ꯇꯣꯉꯥꯟ ꯇꯣꯉꯥꯟꯕ ꯑꯥꯏꯟꯒꯤ ꯄꯔꯁꯄꯦꯛꯇꯤꯞꯇꯒꯤ ꯊꯝꯕꯤꯈ꯭ꯔꯦ꯫ ꯑꯗꯨꯅ ꯗ꯭ꯔꯒ ꯁꯤꯖꯤꯟꯅꯔꯤꯕ, ꯗ꯭ꯔꯒ ꯂꯂꯣꯜꯂꯤꯕ ꯇꯣꯉꯥꯟ ꯇꯣꯉꯥꯟꯕ ꯀꯥꯡꯕꯨꯁꯤꯡꯗ ꯃꯇꯧ ꯀꯔꯝꯅ ꯃꯣꯏ ꯚꯤꯛꯇꯤꯝ ꯑꯃꯅꯦꯅ ꯍꯥꯏꯒꯗ꯭ꯔꯥ, ꯅꯠꯇ꯭ꯔꯒ ꯀ꯭ꯔꯤꯃꯤꯅꯦꯜ ꯑꯃꯅꯦꯅ ꯂꯧꯒꯗ꯭ꯔꯥ ꯍꯥꯏꯕꯒꯤ ꯋꯥꯐꯝ ꯃꯃꯥꯡꯒꯤ ꯁꯦꯁꯟꯗ ꯑꯩꯈꯣꯏ ꯌꯥꯝꯅ ꯀꯨꯞꯅ ꯑꯩꯈꯣꯏ ꯅꯩꯅꯈ꯭ꯔꯦ꯫ ꯁꯤꯒꯤ ꯃꯇꯨꯡꯗ ꯑꯩꯈꯣꯏ ꯍꯧꯖꯤꯛ ꯂꯥꯛꯂꯤꯕꯁꯦ ꯑꯩꯈꯣꯏꯒꯤ ꯁꯃꯥꯖ ꯑꯁꯤꯅ ꯑꯩꯈꯣꯏ ꯀꯝꯃꯨꯅꯤꯇꯤꯒꯤ ꯄꯔꯁꯄꯦꯛꯇꯤꯞꯇꯒꯤ ꯍꯥꯏꯕ ꯇꯥꯏ꯫ ꯑꯗꯨꯕꯨ ꯑꯩꯈꯣꯏꯒꯤ ꯁꯃꯥꯖ ꯑꯁꯤꯅ ꯌꯥꯝ ꯆꯝꯕ ꯃꯑꯣꯡꯗ ꯁꯃꯥꯖꯁꯤꯒꯤꯗ ꯂꯩꯔꯤꯕ ꯆꯝꯖꯕ ꯃꯤꯌꯥꯝꯅ ꯑꯥꯏꯟꯒꯤ ꯑꯣꯏꯕ ꯃꯤꯠꯌꯦꯡꯗꯒꯤ ꯑꯃꯗꯒꯤ ꯂꯣꯏꯅ ꯇꯣꯛꯊꯣꯛꯑꯒ ꯁꯃꯥꯖꯒꯤ ꯑꯣꯏꯕ ꯃꯤꯠꯌꯦꯡꯗꯒꯤ ꯀꯔꯝꯍꯥꯏꯅ ꯎꯒꯦ ꯍꯥꯏꯕꯗꯣ ꯑꯩꯅ ꯑꯗꯨꯒꯤ ꯃꯇꯦꯛ ꯈꯔꯗꯪ ꯊꯝꯖꯒꯦ꯫ ꯑꯩ ꯌꯥꯝ ꯀꯟꯅ ꯗ꯭ꯔꯒꯀꯤ ꯑꯦꯛꯁꯄꯔꯠ ꯅꯠꯇꯦ, ꯑꯃ ꯅꯠꯇꯦ꯫ ꯑꯗꯨꯕꯨ ꯉꯁꯤꯗꯒꯤꯅ ꯆꯍꯤ 30ꯃꯨꯛꯀꯤ ꯃꯃꯥꯡꯗ ꯑꯩꯈꯣꯏꯅ ꯏꯟꯈꯠꯂꯛꯄ ꯃꯇꯝꯗ ꯑꯩ ꯏꯁꯥꯃꯛ ꯃꯇꯝꯗꯨꯒꯤ ꯅꯤꯁꯥꯕꯟꯗꯤ ꯍꯥꯏꯅ ꯇꯧꯔꯝꯕ ꯏꯃꯥꯁꯤꯡꯅ ꯀꯟꯅ ꯆꯠꯊꯔꯛꯄ ꯃꯅꯤꯄꯨꯔꯗ ꯌꯨ ꯊꯛꯄꯒꯤ, ꯅꯤꯁꯥ ꯆꯥꯕꯒꯤ ꯀꯩꯅꯣ ꯂꯥꯛꯄ ꯃꯇꯝꯗ ꯃꯗꯨ ꯊꯤꯡꯅꯅꯕ ꯍꯣꯠꯅꯕꯗ ꯆꯪꯁꯤꯜꯂꯛꯈꯤꯕ ꯅꯤꯁꯥꯕꯟꯗꯤꯒꯤ ꯑꯗꯨꯒꯤ ꯏꯍꯧ ꯑꯗꯨꯒꯤ ꯃꯈꯥ ꯆꯠꯊꯖꯔꯛꯄꯗ ꯃꯇꯝꯗꯨꯒꯤ ꯏꯟꯈꯠꯂꯛꯄ ꯅꯍꯥ ꯑꯃ ꯑꯣꯏꯅ ꯑꯩꯈꯣꯏꯅ ꯇꯧꯈꯤꯕ, ꯊꯣꯛꯈꯤꯕ ꯌꯨ ꯉꯥꯎꯕ ꯐꯨꯗꯕ, ꯃꯔꯨ ꯀꯣꯛꯄ, ꯏꯁꯤꯡꯗ ꯇꯤꯡꯕ ꯀꯌꯥ ꯑꯃ ꯑꯗꯨꯗ ꯏꯁꯥ ꯏꯟꯚꯣꯜꯕ ꯇꯧꯔꯛꯈ꯭ꯔꯦ꯫ ꯑꯗꯨꯕꯨ ꯑꯩꯅ ꯍꯥꯏꯖꯅꯤꯡꯂꯤꯕꯗꯤ ꯆꯍꯤ 30ꯒꯤ ꯃꯃꯥꯡꯗ ꯑꯩ ꯏꯁꯥꯃꯛ ꯌꯥꯎꯅ ꯏꯟꯚꯣꯜꯕ ꯇꯧꯗꯨꯅ ꯂꯥꯛꯈ꯭ꯔꯕ, ꯐꯨꯗꯅ, ꯆꯩꯗꯅ, ꯏꯁꯤꯡꯗ ꯇꯤꯡꯗꯅ ꯋꯥꯔꯛꯂꯛꯈ꯭ꯔꯕ ꯑꯗꯨꯒꯨꯝꯕ ꯁꯃꯥꯖ ꯑꯁꯤꯗ ꯉꯁꯤꯁꯨ ꯑꯗꯨꯒꯨꯝꯕ ꯅꯤꯁꯥꯒꯤ ꯑꯗꯨꯒꯤ ꯏꯄꯥꯛꯇꯨꯗꯒꯤ ꯑꯩꯈꯣꯏꯒꯤ ꯏꯆꯤꯜ ꯏꯅꯥꯎꯁꯤꯡ, ꯑꯩꯈꯣꯏꯒꯤ ꯏꯆꯥꯁꯤꯡ ꯄꯨꯝꯅꯃꯛ ꯅꯥꯟꯊꯣꯛꯍꯟꯕ ꯉꯝꯕ ꯐꯤꯕꯝ ꯂꯩꯔꯕ꯭ꯔꯥ? ꯑꯗꯨꯗꯤ ꯂꯩꯇ꯭ꯔꯦ꯫ ꯂꯝꯗꯝꯁꯤꯗ ꯅꯤꯁꯥ ꯌꯣꯟꯕꯒꯤ, ꯅꯤꯁꯥ ꯌꯣꯟꯕ ꯊꯤꯡꯕꯒꯤ ꯏꯍꯧ ꯑꯁꯦ ꯉꯁꯤꯗꯒꯤꯅ ꯆꯍꯤ 40ꯒꯤ ꯃꯃꯥꯡꯗꯒꯤ ꯂꯥꯛꯈ꯭ꯔꯕꯁꯨ ꯉꯁꯤ ꯐꯥꯎ ꯃꯁꯤꯒꯤ ꯀꯩꯅꯣꯁꯦ ꯑꯩꯈꯣꯏꯅ ꯊꯥꯗꯠꯄ ꯉꯝꯂꯕ꯭ꯔꯥ? ꯉꯝꯗ꯭ꯔꯤ꯫ ꯑꯗꯨꯗꯤ ꯀꯗꯥꯏꯗꯅꯣ ꯁꯣꯏꯔꯤꯁꯦ ꯍꯥꯏꯕ ꯋꯥꯐꯝꯗꯨꯅꯤ ꯑꯩꯅ ꯑꯩꯒꯤ ꯁꯃꯥꯖꯒꯤ ꯑꯣꯏꯕ ꯃꯤꯠꯌꯦꯡꯗꯒꯤ ꯈꯤꯇꯪ ꯊꯝꯖꯅꯤꯡꯂꯤꯕꯁꯤ꯫ ꯀꯗꯥꯏꯗꯅꯣ ꯁꯣꯏꯔꯤꯁꯦ? ꯀꯗꯥꯏꯗꯅꯣ? ꯑꯩꯈꯣꯏꯅ ꯇꯧꯕ ꯃꯇꯝꯗꯨꯗ ꯃꯤ ꯃꯔꯨ ꯀꯣꯛꯊꯣꯛꯄ, ꯃꯤ ꯐꯨꯕ, ꯏꯁꯤꯡꯗ ꯇꯤꯡꯕ, ꯑꯗꯨꯅ ꯑꯆꯨꯝꯕ ꯄꯥꯝꯕꯩꯔꯥ? ꯅꯣ, ꯁꯣꯂꯨꯁꯟꯗꯤ ꯑꯗꯨ ꯅꯠꯂꯝꯗ꯭ꯔꯦ꯫ ꯀꯔꯤꯅꯣ? ꯑꯩꯈꯣꯏꯅ ꯍꯧꯖꯤꯛ ꯌꯦꯡꯕ ꯌꯥꯕꯁꯤ ꯅꯤꯁꯥꯗ, ꯍꯧꯖꯤꯛ ꯂꯩꯔꯤꯕ ꯅꯤꯁꯥꯒꯤ ꯗ꯭ꯔꯒꯀꯤ ꯄ꯭ꯔꯣꯕ꯭ꯂꯦꯝꯁꯤꯗ ꯌꯦꯡꯕ ꯌꯥꯔꯤꯕꯁꯤ ꯗ꯭ꯔꯒ ꯁꯨꯡꯕ, ꯗ꯭ꯔꯒ ꯄꯨꯊꯣꯔꯛꯄ ꯅꯠꯇ꯭ꯔꯒ ꯗ꯭ꯔꯒ ꯄꯨꯁꯜꯂꯛꯄ, ꯃꯄꯨꯝ ꯑꯣꯏꯅ ꯁꯄ꯭ꯂꯥꯏ ꯍꯥꯏꯕ ꯑꯃ, ꯑꯃꯅ ꯗ꯭ꯔꯒ ꯆꯥꯕ, ꯆꯥꯔꯕ ꯑꯃꯗꯤ ꯆꯥꯔꯛꯂꯤꯕ ꯀꯥꯡꯕꯨ ꯍꯥꯏꯕ ꯑꯃ, ꯗ꯭ꯔꯒ ꯆꯥꯗꯨꯅ ꯑꯦꯗꯤꯛ ꯑꯣꯏꯗꯨꯅ ꯂꯩꯈ꯭ꯔꯕ ꯀꯥꯡꯕꯨ, ꯊꯤꯡꯗꯣꯔꯤꯁꯤ ꯀꯥꯏꯗꯅꯣ ꯍꯥꯏꯔꯒꯗꯤ ꯁꯄ꯭ꯂꯥꯏ, ꯃꯄꯨꯝ ꯑꯣꯏꯕ ꯁꯄ꯭ꯂꯥꯏ ꯂꯥꯏꯟꯗꯨ ꯊꯤꯡꯕ, ꯗ꯭ꯔꯒ ꯆꯥꯕꯁꯤꯡ, ꯆꯥꯔꯤꯕꯁꯤꯡꯗꯨ ꯑꯦꯋꯦꯔꯅꯦꯁ ꯄꯤꯗꯨꯅ ꯆꯥꯗꯅꯕ ꯍꯣꯠꯅꯍꯟꯕ, ꯑꯗꯨꯒꯤ ꯃꯊꯪꯗ ꯆꯥꯈ꯭ꯔꯕ ꯀꯥꯡꯕꯨꯗꯣ ꯀꯃꯥꯏꯅ ꯂꯣꯏꯁꯤꯟꯒꯗꯒꯦ ꯍꯥꯏꯕ, ꯁꯤ ꯅꯠꯇ꯭ꯔꯥꯕ ꯑꯩꯈꯣꯏꯅ ꯏꯆꯝ ꯆꯝꯅ ꯌꯦꯡꯂꯤꯕ ꯗ꯭ꯔꯒꯀꯤ ꯄ꯭ꯔꯣꯕ꯭ꯂꯦꯝ ꯍꯥꯏꯕꯁꯤꯗ? ꯁꯤꯗ ꯁꯄ꯭ꯂꯥꯏ ꯂꯥꯏꯟ ꯍꯥꯏꯕꯁꯤꯗ ꯑꯩꯈꯣꯏꯅ ꯍꯧꯖꯤꯛ ꯅꯨꯡꯇꯤꯒꯤ ꯑꯩꯈꯣꯏꯅ ꯇꯥꯔꯤꯕ, ꯑꯣꯅꯔꯦꯕꯜ CMꯅꯁꯨ ꯅꯨꯡꯇꯤꯒꯤ ꯂꯥꯎꯔꯤꯕ ꯋꯥꯔ ꯑꯣꯟ ꯗ꯭ꯔꯒ, ꯅꯨꯡꯇꯤꯒꯤ ꯂꯨꯄꯥ ꯀ꯭ꯔꯣꯔ ꯀꯌꯥꯒ ꯆꯦꯟꯅꯕ ꯗ꯭ꯔꯒ ꯃꯌꯥꯝ ꯑꯃ ꯐꯥꯏ꯫ ꯋꯥꯔ ꯑꯣꯟ ꯗ꯭ꯔꯒꯁ, ꯒꯚꯔꯟꯃꯦꯟ ꯂꯥꯎꯊꯣꯛꯄ ꯋꯥꯔ ꯑꯣꯟ ꯗ꯭ꯔꯒꯁ ꯌꯥꯝ ꯑꯐꯕ ꯀꯩꯅꯣ ꯑꯃꯅꯤ, ꯊꯕꯛ ꯑꯃꯅꯤ꯫ ꯑꯗꯨꯕꯨ ꯋꯥꯔ ꯑꯣꯟ ꯗ꯭ꯔꯒꯁ, ꯒꯚꯔꯟꯃꯦꯟꯠꯀꯤ ꯋꯥꯔ ꯑꯣꯟ ꯗ꯭ꯔꯒꯁꯁꯤꯅ ꯃꯤꯠꯌꯦꯡ ꯊꯝꯂꯤꯕꯁꯦ ꯀꯗꯥꯏ ꯐꯥꯎꯕꯗꯅꯣ ꯍꯥꯏꯔꯒꯗꯤ, ꯉꯁꯥꯏꯒꯤ ꯃꯄꯨꯝ ꯑꯣꯏꯕ ꯁꯄ꯭ꯂꯥꯏ ꯂꯥꯏꯟꯗꯨꯗꯒꯤ ꯏꯍꯦꯟ ꯍꯦꯟꯗꯣꯛꯇꯕ ꯃꯥꯟꯕ꯫ ꯗ꯭ꯔꯒ ꯁꯨꯡꯕ, ꯗ꯭ꯔꯒ ꯄꯨꯁꯤꯜꯂꯛꯄ, ꯗ꯭ꯔꯒ ꯄꯨꯊꯣꯛꯈꯤꯕ, ꯑꯗꯨꯋꯥꯏꯒꯤ ꯃꯄꯨꯝ ꯑꯣꯏꯕ ꯁꯄ꯭ꯂꯥꯏ ꯂꯥꯏꯟꯗꯣ ꯑꯗꯨꯗ ꯈꯛ ꯇꯧꯕ ꯂꯥꯟ ꯑꯣꯏꯅ ꯇꯧꯔꯗꯅ, ꯑꯗꯨꯒꯤꯗꯨꯃ ꯒꯚꯔꯟꯃꯦꯟꯠꯅ ꯋꯥꯔ ꯑꯣꯟ ꯗ꯭ꯔꯒꯁ ꯇꯧꯔꯦ꯫ ꯆꯥꯔꯕ, ꯆꯥꯔꯛꯂꯤꯕ ꯃꯌꯥꯝꯕꯨ ꯊꯤꯡꯅꯅꯕ ꯍꯣꯠꯅꯕꯗ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ, ꯁꯝꯅ ꯍꯥꯏꯔꯕꯗ ꯑꯩꯒꯤ ꯀꯩꯅꯣ ꯀꯗꯥꯅ ꯑꯦꯋꯦꯔꯅꯦꯁ ꯄꯤꯗꯅ ꯃꯤꯌꯥꯝꯁꯦ, ꯅꯍꯥꯁꯤꯡꯁꯦ ꯁꯤꯗꯩꯁꯤꯗ ꯒ꯭ꯌꯥꯟ ꯇꯥꯍꯟꯗꯅ ꯁꯦꯟꯁꯤꯇꯥꯏꯖꯦꯁꯟꯒꯤ ꯇꯣꯉꯥꯟ ꯇꯣꯉꯥꯟꯕ ꯄ꯭ꯔꯣꯒ꯭ꯔꯥꯝꯁꯤꯡ ꯇꯧꯗꯅ, ꯀꯗꯥꯅ ꯇꯧꯔꯤ, ꯁꯣꯁꯤꯌꯦꯜ ꯋꯦꯜꯐꯤꯌꯔꯅ ꯇꯧꯔꯤ, ꯑꯇꯩꯅ ꯇꯧꯔꯤ, ꯃꯌꯥꯝ ꯑꯃ ꯇꯧꯗꯅ ꯃꯣꯏꯕꯨ ꯒ꯭ꯌꯥꯟ ꯇꯥꯍꯟꯗꯅ ꯊꯤꯡꯅꯕ ꯍꯣꯠꯅꯔꯤ꯫ ꯁꯤꯃ꯫ ꯑꯍꯨꯝꯁꯨꯕꯗ, ꯆꯥꯗꯨꯅ ꯂꯩꯈ꯭ꯔꯕ, ꯑꯦꯗꯤꯛ ꯑꯣꯏꯈ꯭ꯔꯕ ꯀꯥꯡꯕꯨꯗꯨ ꯀꯃꯥꯏꯅ ꯇꯧꯗꯅ ꯑꯩꯈꯣꯏꯒꯤ ꯁꯃꯥꯖꯒꯤ, ꯑꯩꯈꯣꯏꯒꯤ ꯃꯌꯥꯝ ꯃꯔꯛꯇ ꯄꯨꯁꯤꯜꯂꯛꯄ ꯌꯥꯒꯗꯒꯦ ꯍꯥꯏꯅ ꯍꯣꯠꯅꯕ ꯃꯇꯝꯗ, ꯃꯈꯣꯏꯕꯨ ꯂꯥꯌꯦꯡꯗꯅ ꯔꯤꯍꯦꯕ ꯁꯦꯟꯇꯔ ꯃꯌꯥꯝ ꯑꯃ ꯂꯤꯡꯈꯠꯇꯅ ꯈꯣꯠꯇꯅ ꯁꯤ ꯆꯪꯁꯤꯜꯂꯤ꯫ ꯑꯗꯨꯕꯨ ꯃꯥꯏꯀꯩ ꯈꯨꯗꯤꯡꯃꯛꯇ ꯒꯚꯔꯟꯃꯦꯟꯠꯅ ꯋꯥꯔ ꯑꯣꯟ ꯗ꯭ꯔꯒꯁ ꯇꯧꯗꯅ ꯁꯄ꯭ꯂꯥꯏ ꯂꯥꯏꯟꯗꯨ ꯂꯩꯇꯅꯕ ꯍꯣꯠꯅꯔꯤ꯫ ꯀꯗꯥꯅ, ꯇꯣꯉꯥꯟ ꯇꯣꯉꯥꯟꯕ CSO ꯃꯌꯥꯝꯅ ꯑꯦꯋꯦꯔꯅꯦꯁ ꯄꯤꯗꯅ ꯃꯤꯌꯥꯝꯕꯨ, ꯅꯍꯥꯁꯤꯡꯕꯨ ꯒ꯭ꯌꯥꯟ ꯇꯥꯍꯟꯗꯅ ꯃꯗꯨꯗꯒꯤ ꯂꯥꯞꯊꯣꯛꯍꯟꯅꯅꯕ ꯍꯣꯠꯅꯔꯤ꯫ ꯑꯗꯨꯒ ꯇꯣꯉꯥꯟ ꯇꯣꯉꯥꯟꯕ ꯀꯩꯅꯣ ꯃꯌꯥꯝꯗ ꯄꯩꯁꯥ ꯊꯥꯗꯗꯅ, ꯑꯦꯖꯦꯟꯁꯤ ꯃꯌꯥꯝꯅ ꯄꯩꯁꯥ ꯊꯥꯗꯗꯅ, ꯃꯦꯛꯁꯅ ꯄꯩꯁꯥ ꯃꯌꯥꯝ ꯑꯃ ꯊꯥꯗꯗꯅ ꯔꯤꯍꯦꯕ ꯁꯦꯟꯇꯔꯗ ꯊꯝꯗꯅ, ꯆꯥꯔꯨꯔꯕ ꯃꯌꯥꯝꯗꯨ ꯑꯃꯨꯛ ꯀꯃꯥꯏꯅ ꯇꯧꯗꯅ ꯑꯩꯈꯣꯏ ꯃꯌꯥꯝꯒꯤ ꯂꯝꯕꯤꯁꯤꯗ ꯍꯥꯟꯅꯒꯤ ꯄꯨꯟꯁꯤ ꯃꯔꯦꯟꯗ, ꯄꯨꯟꯁꯤ ꯃꯍꯤꯡꯗ ꯄꯨꯁꯤꯜꯂꯛꯄ ꯌꯥꯒꯗꯒꯦ ꯍꯥꯏꯅ ꯍꯣꯠꯅꯔꯤ꯫ ꯍꯣꯠꯅꯅ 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 ꯉꯁꯤꯁꯨ ꯗ꯭ꯔꯒꯀꯤ ꯄ꯭ꯔꯣꯕ꯭ꯂꯦꯝꯁꯤ ꯁ꯭ꯇꯤꯜ ꯂꯩꯔꯤ꯫ ꯑꯗꯨꯅ ꯑꯩꯈꯣꯏꯅ ꯌꯦꯡꯕ ꯌꯥꯕꯁꯤ ꯃꯄꯨꯝ ꯑꯣꯏꯅ ꯀꯗꯥꯏꯗꯅꯣ ꯑꯩꯈꯣꯏꯅ ꯀꯔꯤꯅꯣꯃ ꯃꯦꯟꯗ꯭ꯔꯤꯁꯦ ꯀꯔꯤꯅꯣꯅ ꯌꯦꯡꯕ ꯃꯇꯝꯗ ꯑꯩꯅ ꯍꯥꯏꯖꯅꯤꯡꯂꯤꯕꯗꯤ ꯁꯃꯥꯖꯁꯤꯅꯦꯕ꯫ ꯁꯃꯥꯖꯁꯤꯅꯦꯕ꯫ ꯗ꯭ꯔꯒ ꯆꯥꯕ ꯇꯣꯝꯕꯗꯨ ꯃꯔꯨ ꯀꯣꯛꯄꯗꯨꯅ ꯌꯥꯗꯦꯕ꯫ ꯗ꯭ꯔꯒ ꯆꯥꯔꯝꯕ ꯆꯥꯎꯕꯗꯣ ꯑꯗꯨ ꯏꯁꯤꯡꯗ ꯇꯤꯡꯕꯗꯨꯅ ꯌꯥꯔꯝꯗ꯭ꯔꯦꯕ꯫ ꯉꯁꯤ ꯗ꯭ꯔꯒꯀꯤ ꯏꯄꯥꯛꯇ ꯇꯥꯎꯗꯅ ꯏꯔꯣꯏ ꯂꯩꯔꯒ ꯂꯩꯔꯤꯕ ꯅꯍꯥꯁꯤꯡ ꯑꯗꯣ ꯅꯣꯡꯃ ꯑꯩꯈꯣꯏꯒꯤ ꯏꯔꯛꯇ ꯗ꯭ꯔꯒ ꯆꯥꯗꯕ ꯃꯤ ꯑꯃ ꯑꯣꯏꯅ ꯂꯩꯔꯝꯕ ꯅꯠꯇ꯭ꯔꯥꯕ? ꯃꯈꯣꯏꯅ ꯏꯔꯣꯏꯔꯤꯕ ꯏꯄꯥꯛꯇꯣ ꯗ꯭ꯔꯒ ꯆꯥꯕꯁꯤꯡꯒꯤ ꯏꯄꯥꯛꯅꯦꯅ ꯑꯩꯈꯣꯏꯅ ꯑꯗꯨꯒꯤ ꯏꯄꯥꯛꯇꯨꯗ ꯂꯩꯔꯤꯕ ꯗ꯭ꯔꯒ ꯆꯥꯕꯁꯤꯡꯗꯣ ꯑꯗꯨꯒꯤ ꯐꯤꯕꯝꯗꯨꯗꯪ ꯌꯦꯡꯕꯗꯨꯅꯗꯤ ꯌꯥꯔꯔꯣꯏ꯫ ꯍꯥꯏꯔꯤꯕ ꯃꯤꯑꯣꯏꯁꯤꯡ ꯑꯗꯣ ꯑꯩꯈꯣꯏꯒꯨꯝꯅ ꯑꯩꯈꯣꯏꯒꯤ ꯏꯔꯛꯇ ꯗ꯭ꯔꯒ ꯆꯥꯗꯕ ꯑꯃ ꯑꯣꯏꯅ ꯃꯃꯥꯡꯗ ꯂꯩꯔꯝꯃꯤꯅꯦꯕ꯫ ꯃꯇꯝ ꯈꯔꯒꯤ ꯃꯃꯥꯡꯗ꯫ ꯍꯧꯖꯤꯛ ꯗ꯭ꯔꯒꯀꯤ ꯏꯄꯥꯛꯇꯨꯗ ꯏꯔꯣꯏꯔꯒ ꯂꯩꯔꯦ꯫ ꯑꯗꯨ ꯑꯣꯏꯔꯗꯤ ꯑꯩꯈꯣꯏ ꯃꯗꯨ ꯊꯤꯡꯅꯕ ꯍꯣꯠꯅꯕ ꯃꯇꯝꯗ ꯈꯤꯇꯪ ꯍꯪꯒꯠꯂꯀꯥꯟꯗ, ꯍꯪꯒꯠꯂꯒ ꯍꯥꯟꯅ ꯂꯩꯔꯝꯃꯤꯕ ꯄꯨꯟꯁꯤꯗꯣ ꯑꯗꯨꯗꯒꯤ ꯍꯧꯅ ꯌꯦꯡꯕ ꯑꯃ ꯆꯪꯉꯦꯕ꯫ ꯁꯨꯃꯥꯏꯅ ꯂꯩꯔꯝꯕ ꯃꯥꯅ ꯀꯃꯥꯏꯅ ꯁꯤ ꯑꯣꯏꯔꯛꯏꯅꯣ ꯍꯥꯏꯁꯦ, ꯃꯗꯨꯗ ꯑꯩꯈꯣꯏꯒꯤ ꯁꯃꯥꯖ ꯑꯁꯦ ꯃꯄꯨꯝ ꯑꯣꯏꯅ ꯌꯦꯡꯉꯛꯇꯕ ꯌꯥꯔꯣꯏ꯫ ꯑꯩꯈꯣꯏꯒꯤ ꯏꯟꯈꯠꯂꯛꯂꯤꯕ ꯅꯍꯥꯁꯤꯡꯗ ꯃꯣꯇꯤꯚꯦꯁꯟ ꯋꯥꯠꯂꯛꯄ, ꯃꯣꯇꯤꯚꯦꯁꯟꯗꯤ ꯂꯩ, ꯁꯦꯔꯥꯟꯅꯕ ꯃꯣꯇꯤꯚꯦꯁꯟ ꯑꯃ ꯄꯤꯔꯛꯄ꯫ ꯁꯝꯅ ꯍꯥꯏꯔꯕꯗ ꯑꯉꯥꯡꯁꯤꯡꯁꯤꯒꯤ ꯑꯥꯁꯥ, ꯑꯩꯅ ꯍꯧꯖꯤꯛ ꯇꯧꯔꯤꯕꯁꯦ ꯑꯩ ꯍꯌꯦꯡ ꯑꯗꯨ ꯑꯣꯏꯅꯕꯅꯤ, ꯑꯩ ꯑꯗꯨ ꯇꯧꯒꯦ, ꯑꯩꯒꯤ ꯁꯃꯥꯖꯁꯤꯗ ꯑꯩꯒꯤ ꯃꯐꯝ ꯑꯗꯨꯃꯥꯏꯅ ꯀꯟꯒꯦ ꯍꯥꯏꯅ ꯈꯜꯍꯟꯕꯒꯤ ꯑꯅꯧꯕ ꯋꯥꯈꯜꯂꯣꯟ ꯑꯁꯦ ꯄꯣꯛꯍꯜꯂꯛꯇꯕ, ꯑꯗꯨꯒꯨꯝꯕ ꯏꯖꯨꯀꯦꯁꯟ ꯄꯣꯂꯤꯁꯤ, ꯑꯗꯨꯒꯨꯝꯕ ꯂꯥꯏꯔꯤꯛ ꯈꯨꯇꯝꯕꯤ, ꯑꯗꯨꯒꯤ ꯃꯣꯇꯤꯚꯦꯁꯟꯗꯨꯅ, ꯑꯣꯟꯅ ꯇꯩꯅꯕ ꯃꯣꯇꯤꯚꯦꯁꯟꯗꯨꯅ ꯑꯉꯥꯡꯁꯤꯡꯁꯤꯒꯤ ꯁꯃꯥꯖꯁꯤꯗ ꯃꯐꯝ ꯂꯩꯇꯕꯗꯧꯅ, ꯑꯥꯁꯥ ꯂꯩꯇꯕꯗꯧꯅ ꯎꯔꯛꯑꯒꯗꯤ ꯃꯈꯣꯏꯁꯤꯡ ꯑꯗꯨ ꯇꯉꯥꯏ ꯐꯗꯅ ꯀꯥꯏꯅꯣ ꯀꯗꯥꯏꯗꯅꯣ ꯆꯠꯈꯤꯕ ꯇꯥꯕꯅꯦ꯫ ꯁꯝꯅ ꯍꯥꯏꯔꯕꯗ ꯃꯦꯇ꯭ꯔꯤꯛꯇ ꯃꯃꯥꯡ ꯉꯔꯥꯡ ꯅꯍꯥꯟ ꯍꯥꯏꯗꯣꯛꯈꯤꯕ ꯀ꯭ꯂꯥꯁ 10ꯒꯤ ꯑꯦꯛꯖꯥꯝꯗ 1ꯗꯒꯤꯅ, ꯐꯥꯔꯁ ꯄꯣꯖꯤꯁꯟꯗꯒꯤꯅ 10 ꯄꯣꯖꯤꯁꯟꯐꯥꯎ ꯇꯥꯕ ꯀꯥꯡꯕꯨꯁꯤꯡꯗ ꯑꯩꯈꯣꯏꯅ ꯍꯟꯖꯟ ꯍꯟꯖꯟ ꯏꯟꯇꯔꯚ꯭ꯌꯨ ꯂꯧꯗꯅ, ꯂꯣꯀꯦꯜ ꯇꯤꯚꯤꯒꯤ ꯆꯦꯅꯦꯜ ꯃꯌꯥꯝꯅ, ꯑꯗꯒꯤꯗꯤ ꯈꯕꯔ ꯀꯥꯒꯖ ꯃꯌꯥꯝꯅ ꯃꯈꯣꯏꯕꯨ ꯐꯣꯇꯣ ꯍꯥꯞꯇꯅ ꯏꯟꯇꯔꯚ꯭ꯌꯨ ꯇꯧꯗꯅ ꯇꯧꯕ ꯃꯇꯝꯗꯨꯗ ꯑꯣꯟꯅꯅ ꯑꯃꯨꯛꯇꯪ ꯌꯦꯡꯁꯦꯕ꯫ ꯄꯔꯤꯈꯥꯗꯨꯗ ꯊꯥꯔꯠ ꯗꯤꯕꯤꯖꯟꯗ ꯄꯥꯁ ꯇꯧꯍꯧꯕꯁꯤꯡ, ꯄꯔꯤꯈꯥꯗꯨꯗ ꯐꯦꯜ ꯑꯣꯏꯍꯧꯔꯕꯁꯤꯡ, ꯑꯗꯨꯒꯤ ꯁꯥꯇ꯭ꯔꯁꯤꯡꯗꯨꯒꯤ ꯁꯃꯥꯖꯁꯤꯗ ꯃꯐꯝ ꯂꯩꯇ꯭ꯔꯕꯗꯧꯅ ꯃꯣꯏ ꯐꯥꯎꯔꯝꯃꯣꯏꯗ꯭ꯔꯥꯕ? ꯑꯩꯈꯣꯏꯅ ꯁꯃꯥꯖꯁꯤ ꯌꯦꯡꯕ ꯃꯇꯝꯗ ꯑꯗꯨ ꯌꯥꯎꯅ ꯌꯦꯡꯒꯗꯕꯅꯦꯕ꯫ ꯑꯗꯨꯒꯨꯝꯕ ꯃꯤꯔꯣꯜ ꯅꯍꯥꯁꯤꯡ ꯑꯗꯣ, ꯑꯗꯨꯅ ꯑꯩꯁꯦ ꯑꯣꯖꯥꯗꯨꯅ ꯂꯥꯏꯔꯤꯛ ꯇꯝꯕꯤꯕ ꯃꯇꯝꯗ ꯐꯥꯔꯁ ꯀ꯭ꯂꯥꯁ ꯐꯥꯔꯁ ꯐꯥꯎꯕ ꯅꯠꯇ꯭ꯔꯒꯗꯤ ꯁꯃꯥꯖꯁꯤꯗ ꯅꯪꯒꯤ ꯃꯐꯝ ꯂꯩꯇ꯭ꯔꯕꯗꯧꯅ ꯇꯝꯕꯤꯔꯒꯗꯤ, ꯑꯗꯨꯗꯒꯤ ꯍꯥꯏꯗꯣꯛꯑꯒ ꯂꯩꯈꯤꯕ ꯑꯉꯥꯡ ꯃꯌꯥꯝꯗꯨꯒꯤ ꯃꯐꯝꯁꯦ ꯁꯃꯥꯖꯁꯤꯗ ꯀꯗꯥꯏꯗꯅꯣ? ꯃꯥꯏ ꯑꯁꯥꯁꯦ ꯀꯗꯥꯏꯗꯅꯣ? ꯑꯗꯨꯗꯤ ꯁꯃꯥꯖꯁꯦ ꯀꯗꯥꯏꯗꯅꯣꯕ ꯍꯣꯔꯦ ꯍꯥꯏꯕꯅꯤꯗ ꯑꯩꯅ ꯍꯥꯏꯖꯅꯤꯡꯂꯤꯗꯤ꯫ ꯑꯉꯥꯡꯁꯤꯡ, ꯏꯟꯈꯠꯂꯛꯂꯤꯕ ꯅꯍꯥꯁꯤꯡ ꯑꯗꯨꯕꯨ ꯑꯆꯨꯝꯕ ꯂꯝꯕꯤꯗ ꯃꯣꯇꯤꯚꯦꯠ ꯇꯧꯕ ꯉꯝꯗꯕ, ꯃꯣꯇꯤꯚꯦꯁꯟ ꯄꯤꯕ ꯉꯝꯗ꯭ꯔꯗꯤ ꯑꯩꯈꯣꯏꯒꯤ ꯁꯃꯥꯖꯁꯦ ꯀꯗꯥꯏꯗꯅꯣꯝ ꯍꯣꯔꯦꯕ? ꯀꯃꯥꯏꯅ ꯍꯣꯔꯤꯅꯣꯕ? ꯑꯟꯑꯦꯝꯄ꯭ꯂꯣꯏꯃꯦꯟꯠ ꯍꯥꯏꯔꯁꯤ, ꯀꯔꯝꯕꯔꯣꯝꯗ ꯑꯟꯑꯦꯝꯄ꯭ꯂꯣꯏꯃꯦꯟꯠ ꯍꯥꯏꯔꯁꯤ, ꯑꯩꯈꯣꯏꯅ ꯗꯥꯇꯥ ꯃꯌꯥꯝ ꯑꯃ ꯊꯦꯡꯅꯔꯦ, ꯑꯃ ꯊꯦꯡꯅꯔꯦ, ꯃꯅꯤꯄꯨꯔꯗ ꯊꯕꯛ ꯇꯧꯕ ꯌꯥꯕꯗ ꯇꯧꯗꯗꯅ ꯂꯩꯕꯁꯦ ꯃꯤ ꯂꯥꯈ 8ꯒꯤ ꯃꯊꯛꯇ ꯂꯩꯔꯦ ꯍꯥꯏ꯫ ꯂꯥꯈ 8ꯒꯤ ꯃꯊꯛꯇ ꯂꯩꯔꯗꯤ ꯃꯤ 15 ꯈꯨꯗꯤꯡꯒꯤꯗꯤ ꯃꯤ ꯃꯔꯤ ꯃꯔꯤ ꯇꯧꯔꯣꯏꯗꯣꯏ ꯅꯠꯇ꯭ꯔꯥ? ꯊꯕꯛ ꯇꯧꯔꯣꯏꯗꯣꯏ ꯅꯠꯇ꯭ꯔꯥ? ꯂꯥꯏꯔꯤꯛ ꯍꯩꯕ ꯅꯍꯥ ꯊꯕꯛ ꯇꯧꯕ ꯌꯥꯕ 15ꯒꯤ ꯃꯅꯨꯡꯗ ꯃꯣꯏ ꯃꯔꯤ ꯑꯃꯗꯤ ꯊꯕꯛ ꯐꯪꯗꯅ ꯂꯩꯔꯤ ꯅꯠꯇ꯭ꯔꯥꯕ ꯍꯧꯖꯤꯛꯁꯦ? ꯑꯗꯨꯒꯤ ꯃꯤ ꯃꯔꯤꯗꯣ, ꯑꯗꯨꯒꯤ ꯃꯤ ꯃꯔꯤꯗꯨꯒꯤ ꯃꯐꯝ ꯑꯃ, ꯑꯁꯥ ꯑꯃ ꯁꯃꯥꯖꯁꯤꯗ ꯎꯍꯟꯕ ꯑꯃ ꯆꯪꯗ꯭ꯔꯥ? ꯊꯕꯛ ꯐꯪꯕ ꯃꯤ 15ꯗꯨ ꯐꯪꯈ꯭ꯔꯒ ꯂꯩꯍꯧꯔꯤꯕ 15ꯗꯨꯒꯤ ꯃꯅꯨꯡꯗ ꯃꯣꯏ ꯃꯥꯄꯟ ꯐꯪꯈ꯭ꯔꯒ ꯃꯣꯏ ꯃꯔꯤ ꯂꯩꯍꯧꯕꯗꯣ, ꯃꯈꯣꯏꯒꯤ ꯃꯐꯝ ꯑꯃ ꯁꯃꯥꯖꯁꯤꯗ ꯂꯩꯍꯟꯕ ꯉꯝꯗ꯭ꯔꯒꯗꯤ, ꯐꯥꯎꯍꯟꯕ ꯉꯝꯗ꯭ꯔꯒꯗꯤ ꯃꯣꯏꯗꯣ ꯑꯇꯣꯞꯄ ꯂꯝꯕꯤ ꯑꯃꯗ ꯆꯠꯅꯅꯕ ꯍꯣꯠꯅꯔꯛꯀꯅꯤ꯫ ꯃꯁꯤꯅꯤ ꯑꯩꯈꯣꯏ ꯁꯃꯥꯖꯁꯤꯗ ꯍꯧꯖꯤꯛ ꯊꯣꯛꯂꯤꯕ ꯄ꯭ꯔꯣꯕ꯭ꯂꯦꯝꯁꯦ ꯑꯩꯅ ꯈꯟꯕꯗ꯫ ꯁꯨꯃꯥꯏꯅ ꯇꯧꯗꯅ ꯑꯩꯈꯣꯏꯅ ꯑꯩꯈꯣꯏꯒꯤ ꯁꯃꯥꯖꯁꯦ ꯃꯄꯨꯝ ꯑꯣꯏꯅ ꯌꯦꯡꯕꯗ ꯀꯗꯥꯏꯗꯅꯣꯕ ꯍꯣꯔꯤꯁꯦ, ꯀꯗꯥꯏꯗꯅꯣꯕ ꯍꯣꯜ ꯂꯩꯔꯤꯁꯦ? ꯁ꯭ꯀꯨꯜꯗ ꯂꯥꯏꯔꯤꯛ ꯇꯝꯕꯤꯕꯗ ꯃꯄꯨꯡ ꯐꯥꯗꯕꯗꯧꯅ ꯃꯃꯥ ꯃꯄꯥꯁꯤꯡꯅ ꯑꯌꯨꯛꯀꯤ ꯅꯨꯡꯗꯥꯡꯒꯤ ꯇ꯭ꯌꯨꯁꯟ ꯊꯤꯟꯅꯔꯛꯏꯁꯤꯒꯤ ꯃꯔꯝꯁꯤ ꯁ꯭ꯀꯨꯜꯗꯨ ꯀꯗꯥꯏꯗꯅꯣꯃ ꯁꯣꯏꯔꯦ ꯍꯥꯏꯕ ꯅꯠꯇ꯭ꯔꯥꯕ? ꯑꯣꯖꯥꯁꯤꯡꯗꯨꯅ ꯁ꯭ꯀꯨꯜꯗ ꯇꯧꯒꯗꯕ ꯃꯊꯧꯗꯨ ꯁ꯭ꯀꯨꯜꯗ ꯇꯧꯗꯕꯗꯒꯤ ꯑꯉꯥꯡꯁꯤꯡꯗꯣ ꯑꯇꯣꯞꯄ ꯃꯐꯝꯗ, ꯑꯇꯣꯞꯄ ꯇ꯭ꯌꯨꯇꯔꯁꯤꯡꯗ ꯇ꯭ꯌꯨꯁꯟ ꯊꯥꯔꯛꯏ ꯅꯠꯇ꯭ꯔꯥꯕ? ꯐꯣꯔꯃꯦꯜ ꯑꯦꯖꯨꯀꯦꯁꯟ ꯀꯩꯅꯣꯗ ꯐꯪꯒꯗꯕ, ꯈ꯭ꯋꯥꯏꯗꯒꯤ ꯂꯥꯏꯕ ꯃꯑꯣꯡꯗ ꯐꯪꯅꯕꯒꯤ ꯂꯩꯔꯤꯕ ꯁ꯭ꯀꯨꯜꯗꯨꯗ ꯑꯣꯖꯥꯁꯤꯡꯗꯨꯅ ꯃꯊꯧ ꯇꯧꯗ꯭ꯔꯕ ꯁꯃꯥꯖ, PWDꯒꯤ ꯏꯟꯖꯤꯅꯤꯌꯔꯁꯤꯡꯗꯨꯅ ꯂꯝꯕꯤ ꯁꯦꯝꯗ꯭ꯔꯕ, ꯃꯊꯧ ꯇꯧꯗ꯭ꯔꯕ ꯑꯗꯨꯒꯤ ꯁꯃꯥꯖ, ꯄꯣꯠꯍꯣꯜꯅ ꯊꯜꯂꯕ ꯑꯗꯨꯒꯨꯝꯕ ꯂꯝꯕꯤ ꯉꯥꯛꯇ ꯉꯥꯏꯔꯕ ꯑꯗꯨꯒꯨꯝꯕ ꯁꯃꯥꯖꯁꯤꯗ ꯂꯩꯔꯤꯕ ꯄꯣꯠꯍꯣꯜ ꯃꯌꯥꯝꯗꯣ ꯑꯩꯈꯣꯏ ꯎꯕ ꯆꯪꯉꯦꯕ꯫ ꯗꯤꯁꯇ꯭ꯔꯤꯛ ꯑꯃꯒꯤ DCꯗꯨꯗ, ꯑꯣꯐꯤꯁꯇꯨꯗ ꯃꯊꯧ ꯇꯧꯗ꯭ꯔꯕ, ꯑꯃꯤꯜꯁꯤꯡꯗꯨꯅ ꯃꯥꯒꯤ SDC ꯑꯣꯐꯤꯁꯇ ꯐꯝꯃꯒ ꯃꯊꯧ ꯇꯧꯗꯗꯅ ꯂꯩꯀꯥꯏꯗ ꯆꯠꯂꯒ ꯍꯤꯡꯒꯣꯜ ꯌꯦꯟꯅꯕꯒꯤ ꯑꯃꯗ ꯑꯃꯗ ꯏꯟꯁꯤꯜꯂꯒ ꯄꯩꯁꯥ ꯇꯥꯟꯅꯕ ꯍꯣꯠꯅꯗꯅ ꯂꯩꯔꯕ ꯑꯗꯨꯒꯨꯝꯕꯒꯤ ꯄꯣꯠ ꯍꯣꯜ ꯃꯌꯥꯝꯅ ꯊꯤꯜꯂꯕ ꯑꯗꯨꯒꯤ ꯁꯃꯥꯖꯁꯤꯗ, ꯄꯠꯂ ꯄꯨꯝꯂꯕ ꯁꯃꯥꯖꯁꯤꯗ ꯑꯩꯈꯣꯏꯒꯤ ꯏꯟꯈꯠꯂꯛꯂꯤꯕ ꯅꯍꯥꯁꯤꯡꯁꯤꯒꯤ ꯑꯁꯥ ꯄꯤꯕ ꯉꯝꯕ꯭ꯔꯥ ꯁꯤꯅꯤꯗ꯫ ꯑꯗꯨꯒꯤ ꯑꯁꯥꯗꯣ ꯑꯩꯈꯣꯏ ꯁꯦꯝꯒꯠꯄ ꯑꯃ ꯆꯪꯉꯤ꯫ ꯏꯁꯝ ꯁꯝꯅ ꯍꯥꯏꯔꯕꯗ, ꯑꯩꯈꯣꯏ ꯍꯧꯖꯤꯛ ꯒꯚꯔꯟꯃꯦꯟꯠꯅ ꯅꯨꯡꯇꯤꯒꯤ ꯐꯪꯁꯟ ꯈꯨꯗꯤꯡꯒꯤ ꯑꯐꯕ ꯊꯕꯛ ꯇꯧꯔꯤ, ꯑꯐꯕ ꯂꯝꯕꯤ ꯁꯦꯝꯃꯤ, ꯑꯐꯕ ꯁ꯭ꯀꯨꯜꯒꯤꯗꯃꯛꯇ, ꯁ꯭ꯀꯨꯜ ꯐꯒꯗ ꯍꯧꯖꯤꯛ ꯄ꯭ꯔꯣꯒ꯭ꯔꯥꯝ ꯇꯧꯕ ꯉꯝꯗ ꯂꯥꯎꯔꯤ꯫ ꯆꯨꯝꯃꯤ, ꯃꯌꯥꯝ ꯑꯃ ꯇꯧꯔꯝꯕ ꯌꯥꯏ, ꯑꯗꯨꯕꯨ ꯑꯩꯈꯣꯏꯅ ꯈꯪꯉꯤ, ꯏꯝꯐꯥꯜ ꯇꯨ ꯃꯣꯔꯦ ꯂꯝꯕꯤ, ꯑꯁꯥꯝꯗꯒꯤꯅ ꯃꯣꯔꯦ ꯐꯥꯎ, ꯕꯔꯃꯥ ꯐꯥꯎ ꯄꯣꯠ ꯆꯩ ꯄꯨꯁꯟꯕ ꯌꯥꯅꯅꯕꯒꯤ ꯃꯊꯧ ꯇꯥꯕ ꯂꯝꯕꯤ ꯑꯁꯤ ꯁꯤꯠ ꯅꯥꯟꯅ ꯁꯦꯝꯃꯦ꯫ ꯃꯁꯤ ꯌꯥꯝ ꯆꯨꯝꯃꯤ꯫ ꯃꯤꯠ ꯎꯏꯁꯤꯜꯂꯒ ꯃꯣꯔꯦ ꯐꯥꯎ ꯒꯥꯔꯤ ꯊꯧꯕ ꯌꯥꯕꯒꯤ ꯐꯤꯕꯝ ꯂꯥꯛꯀꯗꯧꯔꯦ ꯍꯧꯖꯤꯛ꯫ ꯌꯥꯝ ꯐꯖꯅ ꯁꯦꯝꯃꯦ꯫ ꯑꯗꯨꯕꯨ ꯁꯦ, ꯄꯨꯔꯩꯔꯣꯝꯕ ꯈꯣꯡꯅꯥꯡꯈꯣꯡꯗꯩꯅ ꯀꯣꯡꯕ ꯐꯥꯎ ꯆꯠꯁꯤ ꯑꯩꯈꯣꯏ ꯃꯌꯥꯝ꯫ ꯑꯗꯨꯗ ꯂꯝꯕꯤ ꯁꯦꯝꯃꯤ ꯁꯦꯝꯗꯦꯁꯦ ꯑꯩꯈꯣꯏ ꯈꯪꯗꯣꯏ ꯅꯠꯇ꯭ꯔꯥ? ꯄꯨꯔꯩꯔꯣꯝꯕ ꯈꯣꯡꯅꯥꯡꯈꯣꯡꯗꯩꯅ ꯀꯣꯡꯕ ꯐꯥꯎ ꯆꯠꯄꯗ ꯂꯝꯕꯤꯗꯨ ꯀꯃꯥꯏꯅ ꯇꯧꯏ? ꯒꯚꯔꯟꯃꯦꯟꯠꯅ ꯅꯨꯡꯇꯤꯒꯤ ꯃꯤꯅꯤꯁꯇꯔꯗꯨꯅ "ꯑꯩ ꯂꯝꯕꯤ ꯁꯦꯝꯃꯤ, ꯑꯐꯕ ꯇꯧꯔꯤ" ꯍꯥꯏꯅ ꯂꯥꯎꯖꯔꯒꯁꯨ, ꯑꯩꯅ ꯑꯗꯨꯒꯤ ꯂꯝꯕꯤꯗꯨꯗꯤ ꯑꯩ ꯊꯦꯡꯅꯗꯣꯏ ꯅꯠꯇ꯭ꯔꯥ? ꯁꯦꯝꯃꯤ ꯁꯦꯝꯗꯦ ꯑꯁꯤꯗꯤ ꯑꯗꯨꯒꯤ ꯋꯤꯠꯅꯦꯁ ꯑꯩ ꯑꯣꯏꯗꯣꯏ ꯅꯠꯇ꯭ꯔꯥ? ꯑꯗꯨ ꯀꯗꯥꯏꯗꯅꯣ ꯑꯩꯈꯣꯏꯒꯤ ꯂꯩꯔꯤꯕ ꯄꯣꯠꯍꯣꯜꯁꯤꯡꯁꯦ ꯑꯩꯈꯣꯏ ꯃꯦꯟꯕ ꯑꯃ ꯆꯪꯉꯤ ꯍꯥꯏꯕ꯫ ꯁꯃꯥꯖꯁꯤꯅ ꯄꯠꯊ ꯄꯨꯝꯊꯔꯕ, ꯁꯃꯥꯖꯁꯤꯗ ꯑꯁꯥꯁꯤ ꯂꯩꯔꯛꯇ꯭ꯔꯕ ꯑꯩꯈꯣꯏꯒꯤ ꯅꯍꯥꯁꯤꯡꯁꯤꯅ ꯑꯗꯨꯒꯤ ꯃꯇꯝꯗꯨꯗ ꯃꯈꯣꯏꯅ ꯂꯝꯕꯤ ꯑꯅꯤꯈꯛ ꯊꯤꯔꯛꯑꯦꯕ꯫ ꯑꯍꯥꯟꯕ ꯂꯝꯕꯤ, ꯁꯃꯥꯖꯁꯤꯗꯒꯤ ꯅꯥꯊꯩꯖꯔꯒꯦ ꯍꯥꯏꯕ ꯑꯃ꯫ ꯑꯩꯅ ꯑꯁꯥ ꯂꯩꯇ꯭ꯔꯕ, ꯑꯩꯒꯤ ꯇꯨꯡꯒꯤ ꯑꯁꯥ ꯂꯩꯇ꯭ꯔꯕ ꯑꯁꯤꯒꯨꯝꯂꯕ ꯁꯃꯥꯖ, ꯁꯣꯁꯥꯏꯇꯤ ꯑꯁꯤꯗ ꯑꯩ ꯀꯩꯗꯧꯗꯣꯏꯅꯣ? ꯑꯩ ꯅꯥꯊꯩꯖꯔꯒꯦ ꯍꯥꯏꯅ ꯈꯜꯂꯛꯄ ꯃꯤ ꯀꯥꯡꯕꯨ ꯑꯃ꯫ ꯑꯗꯨꯒꯤ ꯃꯤ ꯀꯥꯡꯕꯨꯁꯤꯅꯤꯀꯣ ꯌꯥꯝꯅ ꯏꯝꯃꯦꯆ꯭ꯌꯣꯔ ꯑꯣꯏꯅ ꯁꯩꯅꯥꯁꯤ ꯂꯧꯗꯣꯏꯅꯤ꯫ ꯏꯝꯃꯦꯆ꯭ꯌꯣꯔ ꯑꯣꯏꯅ ꯁꯩꯅꯥꯁꯤ ꯂꯧꯒꯗꯕꯒꯤ ꯊꯣꯛꯂꯛꯈ꯭ꯔꯕ ꯁꯃꯥꯖꯗꯒꯤ ꯅꯥꯊꯩꯔꯕ ꯀꯥꯡꯕꯨꯗꯨꯅꯦꯕ ꯅꯤꯁꯥꯒꯤ ꯏꯄꯥꯜꯗ ꯇꯥꯔꯛꯇꯣꯏꯁꯦ, ꯌꯨ ꯊꯛꯂꯛꯇꯣꯏꯁꯦ, ꯒꯟꯖꯥ ꯊꯛꯂꯛꯇꯣꯏꯁꯦ, ꯅꯠꯇ꯭ꯔꯒ ꯅꯪꯒꯤ ꯗ꯭ꯔꯒ ꯆꯥꯔꯛꯇꯣꯏꯁꯦ꯫ ꯍꯧꯖꯤꯛ ꯗ꯭ꯔꯒꯁꯦ ꯄꯨꯡꯊꯤꯡ ꯊꯤꯡꯈ꯭ꯔꯁꯤꯅꯦ, ꯃꯥ ꯌꯨ ꯊꯛꯐꯝ ꯊꯤꯔꯛꯀꯅꯦ꯫ ꯅꯠꯇ꯭ꯔꯒ ꯌꯨ ꯊꯤꯡꯈ꯭ꯔꯦꯅ ꯈꯜꯂꯤ, ꯒꯟꯖꯥ ꯊꯛꯐꯝ ꯊꯤꯔꯛꯀꯅꯤ꯫ ꯀꯔꯤꯒꯨꯝꯕ ꯂꯝꯕꯤ ꯑꯃ ꯊꯤꯔꯛꯀꯅꯦꯕ꯫ ꯁꯤꯅꯦꯕ ꯑꯩꯈꯣꯏꯗ ꯂꯩꯔꯤꯁꯤ꯫ ꯑꯗꯨꯅ ꯁꯤꯗꯗꯤ ꯑꯦꯋꯦꯔꯅꯦꯁ ꯈꯛꯇꯅꯁꯨ ꯌꯥꯗꯦꯕ, ꯅꯪꯒꯤ ꯀꯩꯅꯣꯗꯨꯅꯁꯨ ꯈꯛꯇꯅ ꯌꯥꯗꯦꯕ꯫ ꯑꯦꯋꯦꯔꯅꯦꯁ ꯍꯥꯏꯁꯤ ꯀꯃꯥꯏꯅ ꯇꯧꯒꯗꯒꯦꯕꯨ, ꯒ꯭ꯌꯥꯟ ꯇꯥꯗ꯭ꯔꯤꯕꯁꯤꯡꯗꯨꯗ ꯑꯩꯈꯣꯏꯅ ꯒ꯭ꯌꯥꯟ ꯇꯥꯍꯟꯕꯗꯨ ꯅꯠꯇ꯭ꯔꯥꯕ? ꯌꯨ ꯊꯛꯏꯕ ꯃꯤꯁꯤꯡꯁꯦ ꯌꯨ ꯊꯛꯇꯦꯅ, ꯌꯨ ꯊꯛꯄꯁꯦ ꯐꯠꯇꯦ ꯈꯪꯉꯤꯁꯦ 100ꯗ 99ꯗꯤ ꯈꯪꯉꯝꯅꯤꯅꯦ꯫ 100ꯗ 99 ꯌꯨ ꯊꯛꯄ ꯐꯠꯇꯦꯅ ꯈꯪꯕ ꯃꯤꯁꯤꯡꯗꯨꯅꯦꯕ ꯌꯨ ꯊꯛꯏꯗꯣ꯫ ꯌꯨ ꯊꯛꯄ ꯐꯠꯇꯦꯅ ꯈꯪꯉꯒ ꯌꯨ ꯊꯛꯏꯕ ꯃꯤꯗꯨꯗ ꯑꯩꯈꯣꯏꯅ ꯌꯨ ꯊꯛꯄ ꯐꯠꯇꯕꯅꯤꯅ ꯀꯃꯥꯏꯅ ꯑꯦꯋꯥꯔꯅꯦꯁ ꯄꯤꯗꯣꯏꯅꯣ? ꯑꯗꯨꯅ ꯑꯦꯋꯥꯔꯅꯦꯁ ꯈꯛꯇꯅ ꯌꯥꯔꯛꯑꯔꯣꯏꯕ꯫ ꯀꯗꯥꯏꯗꯅꯣ ꯃꯥꯅ ꯌꯨ ꯊꯛꯇ꯭ꯔꯤꯉꯩꯗ ꯑꯣꯏꯔꯝꯃꯤꯕ ꯄꯨꯟꯁꯤ ꯃꯍꯤꯡꯗꯣ ꯑꯗꯨꯗꯒꯤ ꯍꯧꯔꯒ ꯑꯩꯈꯣꯏ ꯅꯩꯅꯔꯛꯄ ꯑꯃ ꯆꯪꯉꯦ ꯍꯥꯏꯖꯕꯅꯤꯗ ꯑꯩꯅ ꯍꯥꯏꯔꯗꯤ꯫ ꯑꯗꯨꯅ ꯁꯃꯥꯖꯁꯤꯕꯨ ꯑꯩꯅ ꯄꯦꯜꯂꯛꯇ꯭ꯔꯕ ꯃꯇꯝꯗ, ꯁꯃꯥꯖꯁꯤꯗ ꯑꯩꯒꯤ ꯑꯁꯥ ꯎꯔꯛꯇ꯭ꯔꯕ ꯃꯇꯝꯗ, ꯃꯃꯥꯡꯗ ꯂꯝꯕꯤ ꯑꯅꯤꯈꯛꯇ ꯅꯍꯥꯁꯤꯡꯁꯤ ꯆꯠꯅꯅꯕ ꯍꯣꯠꯅꯔꯦ꯫ ꯑꯃꯅ ꯅꯤꯁꯥꯒꯤ ꯏꯄꯥꯛꯇ ꯂꯨꯞꯄꯒ ꯂꯩꯔꯛꯄ ꯁꯃꯥꯖꯁꯤꯕꯨ ꯅꯥꯊꯩꯔꯝꯃꯒꯦꯅ ꯈꯟꯕ ꯃꯤ ꯀꯥꯡꯕꯨ ꯑꯃ, ꯑꯗꯨꯒ ꯑꯇꯣꯞꯄ ꯀꯥꯡꯕꯨ ꯑꯃꯅ ꯄꯠꯊ ꯄꯨꯝꯊꯔꯕ ꯁꯃꯥꯖ, ꯃꯑꯣꯡ ꯇꯥꯗ꯭ꯔꯕ ꯁꯃꯥꯖ ꯑꯁꯦ ꯃꯁꯤꯕꯨ ꯊꯨꯒꯥꯏꯔꯒ ꯑꯅꯧꯕ ꯑꯐꯕ ꯂꯩꯄꯥꯛ ꯑꯃ, ꯁꯃꯥꯖ ꯑꯃ ꯁꯦꯝꯅꯤ ꯍꯥꯏꯅ ꯋꯥꯈꯜ ꯈꯟꯕ, ꯑꯗꯨꯒꯤ ꯋꯥꯈꯜ ꯈꯨꯈꯟ ꯈꯟꯕ ꯃꯤ ꯀꯥꯡꯕꯨ ꯑꯃꯁꯨ ꯊꯣꯔꯛꯑꯦꯕ꯫ ꯑꯦꯛꯁꯀ꯭ꯌꯨꯁ ꯃꯤ, ꯑꯗꯨꯝ ꯃꯇꯝꯁꯤ꯫ ꯑꯣ, thank you, thank you. ꯑꯗꯨꯅ ꯑꯗꯨꯒꯨꯝꯕ ꯃꯤ ꯀꯥꯡꯕꯨ ꯑꯗꯣ, ꯑꯁꯥ ꯂꯩꯇ꯭ꯔꯕ ꯁꯃꯥꯖ ꯑꯁꯤꯗ ꯑꯅꯧꯕ ꯑꯁꯥꯒꯤ ꯋꯥꯈꯜ ꯁꯥꯒꯠꯂꯤꯕ ꯃꯤ ꯀꯥꯡꯕꯨ ꯑꯗꯣ, ꯑꯗꯨ ꯂꯩꯔꯤꯉꯩꯗ ꯑꯩꯈꯣꯏ ꯀꯔꯤ ꯎꯔꯝꯃꯤ? ꯔꯦꯞ ꯇꯧꯕꯤꯔꯦ ꯅꯨꯄꯤ ꯑꯃ ꯍꯥꯏꯕ ꯃꯇꯝꯗ ꯃꯣꯏꯅ ꯀꯔꯤ ꯍꯥꯏꯔꯛꯀꯦ ꯍꯥꯏꯕꯁꯦ ꯃꯅꯤꯄꯨꯔꯒꯤ ꯃꯤꯌꯥꯝꯅ ꯇꯥꯔꯝꯃꯦꯕ꯫ ꯑꯗꯨꯁꯨ ꯑꯗꯨꯒꯤ ꯂꯝꯕꯤꯗ ꯆꯠꯂꯝꯕꯁꯤꯡꯗꯨꯁꯨ ꯉꯁꯤꯗꯤ 2000ꯒꯤ ꯃꯇꯨꯡꯗꯒꯤꯗꯤ ꯃꯁꯛ ꯎꯈꯤꯗ꯭ꯔꯦ꯫ ꯄꯠꯊ ꯄꯨꯝꯊꯔꯦ ꯍꯥꯏꯔꯤꯕ ꯁꯃꯥꯖꯗꯨꯒꯤ ꯃꯅꯨꯡꯗ ꯌꯥꯎꯈ꯭ꯔꯕ꯭ꯔꯥ ꯀꯩꯅꯣ? ꯑꯗꯨꯅ ꯂꯝꯕꯤ ꯑꯅꯤꯗꯨꯒꯤ ꯃꯅꯨꯡꯗ ꯑꯃꯁꯨ ꯑꯃꯨꯛ ꯀꯛꯈ꯭ꯔꯕꯅꯤꯅ, ꯑꯍꯥꯟꯕꯒꯤ ꯁꯃꯥꯖꯗꯒꯤ ꯅꯥꯊꯩꯔꯒꯦꯅ ꯈꯟꯕ ꯂꯝꯕꯤꯗꯨꯗ ꯖꯣꯔꯣ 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 ꯆꯠꯇꯅ ꯅꯤꯁꯥ ꯆꯥꯕꯒꯤ ꯃꯁꯤꯡꯁꯦ ꯍꯦꯟꯒꯠꯂꯛꯏꯅꯦꯕ꯫ ꯑꯗꯨꯅ ꯂꯣꯏꯁꯤꯜꯂꯛꯄꯗ ꯑꯩꯅ ꯍꯥꯏꯅꯤꯡꯉꯤꯗꯤ, ꯒꯚꯔꯟꯃꯦꯟꯠꯅ ꯋꯥꯔ ꯑꯣꯟ ꯗ꯭ꯔꯒꯁ ꯂꯥꯎꯊꯣꯛꯄ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯑꯦꯋꯥꯔꯅꯦꯁ ꯄꯤꯕ, ꯑꯃ ꯇꯧꯕ, ꯃꯁꯦ ꯇꯣꯉꯥꯟ ꯇꯣꯉꯥꯟꯅ ꯅꯥꯇꯩ ꯆꯥꯗꯕ ꯃꯑꯣꯡꯗ ꯃꯥꯅ ꯃꯥꯅ ꯇꯧꯅꯤꯡꯕꯗ ꯇꯧ ꯂꯩꯗꯧ ꯁꯔꯨꯛ ꯈꯔ ꯈꯔ ꯆꯨꯡꯁꯤꯟꯃꯤꯟꯅꯔꯒ ꯂꯩꯔꯤꯕ ꯁꯃꯥꯖꯁꯤꯗ ꯂꯩꯔꯤꯕ ꯇꯣꯉꯥꯟ ꯇꯣꯉꯥꯟꯕ ꯖꯒꯥꯗ ꯂꯩꯔꯤꯕ ꯄꯣꯠꯍꯣꯜꯁꯤꯡꯁꯦ ꯒꯚꯔꯟꯃꯦꯟꯠ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯄꯨꯟꯁꯤꯜꯂꯒ ꯁꯃꯥꯖꯁꯦ ꯄꯨꯂꯞ ꯑꯣꯏꯅ ꯑꯃꯨꯛꯇꯪ ꯂꯩꯔꯤꯕ ꯄꯣꯠꯍꯣꯜꯁꯤꯡꯁꯦ ꯃꯦꯟꯁꯤꯟꯃꯤꯟꯅꯁꯤ꯫ ꯃꯁꯤꯗ ꯗ꯭ꯔꯒꯀꯤ ꯄ꯭ꯔꯣꯕ꯭ꯂꯦꯝꯁꯨ ꯈꯔ ꯃꯈꯩꯗꯤ ꯌꯥꯎꯈꯤꯅꯤ, ꯁꯣꯜꯕ ꯇꯧꯅꯤꯅ ꯃꯁꯤ ꯊꯝꯖꯒꯦ꯫ Thank you. Thank you, ꯖꯥꯗꯨꯃꯅꯤ꯫ ꯌꯥꯝ ꯅꯨꯡꯉꯥꯏꯖꯔꯦ, ꯌꯥꯝ ꯐꯖꯕ ꯋꯥꯐꯝ ꯈꯔ ꯊꯝꯕꯤꯔꯝꯃꯤ꯫ ꯑꯗꯨꯒ ꯃꯥꯒꯤ, ꯑꯩ ꯈꯤꯇꯪ ꯃꯌꯥꯝ ꯑꯦꯄꯣꯂꯣꯖꯥꯏꯁ ꯇꯧꯖꯔꯦ, ꯈꯤꯇꯪ ꯊꯕꯛ ꯑꯃ ꯂꯩꯕꯗꯒꯤ ꯊꯦꯡꯈꯤꯕꯗꯒꯤ, ꯕꯕ꯭ꯂꯨꯅ ꯁꯄ꯭ꯂꯤꯃꯦꯟ ꯇꯧꯔꯦ, ꯃꯣꯗꯔꯦꯇꯔ ꯑꯣꯏꯕ꯫ ꯃꯊꯪꯁꯤ ꯑꯩꯈꯣꯏꯅ ꯉꯥꯡꯕ ꯀꯥꯟꯗ ꯑꯣꯔꯒꯅꯥꯏꯖꯔꯁꯅ ꯍꯥꯏꯕꯤꯔꯛꯄꯗ ꯃꯤꯅꯤꯠ 5ꯗ ꯉꯥꯡꯕꯤꯌꯣꯅ ꯍꯥꯏ꯫ ꯑꯗꯨꯕꯨ ꯑꯍꯥꯟꯕꯒꯤꯁꯤ ꯈꯤꯇꯪ ꯍꯦꯟꯗꯣꯛꯈ꯭ꯔꯦ꯫ ꯑꯗꯨ ꯈꯤꯇꯪ ꯑꯩꯈꯣꯏ ꯈꯔ ꯁꯕꯁꯇꯦꯟꯁꯤꯌꯦꯜ ꯑꯣꯏꯅ ꯃꯌꯥꯝꯅ ꯊꯝꯕꯤꯔꯒ, ꯈꯔ, ꯍꯥ? ꯑꯣ, ꯃꯤꯅꯤꯠ 10 10꯫ ꯑꯣꯀꯦ꯫ ꯃꯊꯪꯁꯤꯗꯤ ꯑꯩꯈꯣꯏꯒꯤ ꯔꯝꯇꯤꯡ, ꯁꯣꯁꯤꯌꯦꯜ ꯑꯦꯛꯇꯤꯚꯤꯁ꯫ ꯍꯥ? ꯑꯣ, ꯑꯣꯀꯦ꯫ ꯑꯁꯥꯡ ꯀꯁꯥꯔꯅ, ꯁꯣꯔꯤ, ꯋꯥꯔꯧꯕ ꯌꯥꯗꯦ꯫ ꯃꯥꯒꯤ ꯑꯣꯄꯤꯅꯤꯌꯟ ꯈꯤꯇꯪ ꯊꯝꯕꯤꯅꯕ ꯅꯤꯡꯁꯤꯡꯖꯔꯤ꯫ Thank you, organizing committee and moderator, for giving me this opportunity. Ladies and gentlemen, ꯃꯇꯝꯁꯦ ꯏꯂꯩ ꯂꯩꯇꯕꯒꯨꯝꯅ ꯑꯩꯈꯣꯏ ꯈꯔ ꯈꯤꯇꯪ ꯇꯥꯏꯝ ꯁ꯭ꯀꯦꯖꯨꯋꯦꯜ ꯄꯤꯔꯤꯕꯗꯒꯤ ꯑꯩꯈꯣꯏ ꯈꯔ ꯐꯥꯁ ꯑꯣꯏꯅ ꯆꯠꯈ꯭ꯔꯕꯒꯨꯝ ꯇꯧꯋꯦ꯫ ꯑꯗꯨꯅ ꯑꯩ ꯁꯃꯔꯥꯏꯁ ꯑꯗꯨꯝ ꯇꯧꯔꯒꯦ꯫ ꯃꯌꯥꯝꯕꯨ ꯔꯦꯁꯄꯦꯛꯀꯤ ꯋꯥꯁꯨ ꯑꯩ ꯀꯌꯥ ꯄꯜꯂꯣꯏ ꯀꯨꯝꯒꯦ꯫ ꯑꯩꯈꯣꯏꯅ ꯃꯌꯥꯝ ꯅꯩꯅꯔꯦ꯫ ꯉꯔꯥꯡꯁꯨ ꯐꯖꯅ ꯅꯩꯅꯔꯦ ꯍꯥꯏꯅ ꯄꯥꯎ ꯇꯥꯏ꯫ ꯑꯩꯗꯤ ꯃꯤꯁ ꯇꯧꯈ꯭ꯔꯦ꯫ ꯁꯤꯒꯨꯝꯕ ꯄ꯭ꯔꯣꯒ꯭ꯔꯥꯝ ꯃꯥꯟꯅꯕ ꯑꯃ ꯎꯈ꯭ꯔꯨꯜꯗ ꯌꯥꯎꯗꯕ ꯌꯥꯗꯕꯒꯤ ꯆꯠꯂꯨꯔꯒ ꯂꯥꯛꯄꯅꯤ꯫ ꯍꯧꯖꯤꯛꯀꯤ ꯐꯥꯔꯁ ꯁꯦꯁꯟꯗꯁꯨ ꯐꯖꯅ ꯑꯩꯈꯣꯏ ꯅꯩꯅꯔꯦ꯫ ꯑꯩꯈꯣꯏꯅ ꯇꯧꯒꯗꯕꯕꯨ ꯑꯃꯈꯛ ꯑꯩꯅ ꯑꯩꯒꯤ ꯄꯣꯏꯟ ꯍꯥꯏꯗ꯭ꯔꯤꯉꯩꯗ ꯃꯌꯥꯝꯗ ꯊꯝꯖꯅꯤꯡꯕꯗꯤ, ꯔꯤꯌꯦꯂꯤꯇꯤꯗ, ꯄ꯭ꯔꯦꯛꯇꯤꯀꯦꯜꯗ, ꯑꯦꯛꯁꯟꯗ ꯊꯕꯛ ꯇꯧꯕ ꯃꯇꯝꯁꯦ ꯑꯣꯏꯔꯕ ꯃꯥꯜꯂꯦ ꯍꯥꯏꯅ ꯃꯅꯤꯄꯨꯔ ꯄ꯭ꯔꯖꯥ ꯃꯌꯥꯝꯗ ꯑꯩꯗꯤ ꯊꯝꯖꯅꯤꯡꯉꯤ꯫ ꯑꯩꯈꯣꯏꯅ ꯁꯨꯝ ꯊꯤꯑꯣꯔꯤꯗ ꯔꯤꯌꯦꯂꯤꯇꯤ ꯌꯥꯎꯗꯅ ꯑꯗꯨꯝ ꯉꯥꯡꯂ ꯇꯧꯔ ꯃꯌꯥꯝꯁꯦ ꯑꯁꯨꯝ ꯃꯊꯪ ꯃꯊꯪ ꯃꯥꯡꯁꯤꯜꯂꯛꯑꯦ꯫ ꯑꯩꯈꯣꯏꯅ ꯐꯠꯇꯕ ꯃꯌꯥꯝꯁꯦ ꯑꯩꯈꯣꯏꯅ ꯃꯥꯌꯣꯛꯅꯕ ꯉꯝꯗ꯭ꯔꯦ, ꯑꯩꯈꯣꯏꯅ ꯂꯥꯟ ꯇꯧꯕ ꯉꯝꯗ꯭ꯔꯦ꯫ ꯑꯗꯨꯅ ꯑꯩꯈꯣꯏꯅ ꯉꯁꯥꯏ ꯑꯩꯈꯣꯏꯒꯤ ꯔꯦꯁꯄꯦꯛꯇꯦꯠ ꯄꯦꯅꯦꯂꯤꯁ ꯑꯃꯅ ꯍꯥꯏꯕꯤꯕꯗꯣ, ꯑꯩ ꯃꯇꯝ ꯂꯩꯔꯗꯤ ꯑꯗꯨꯝ ꯈꯔ ꯗꯤꯁꯀꯁꯟ ꯇꯧꯅꯤꯡꯕꯅꯦ꯫ ꯑꯩꯈꯣꯏꯒꯤ ꯑꯣꯖꯥ ꯑꯃ ꯍꯤꯃꯥꯂꯌꯥꯅ ꯍꯥꯏꯕꯤꯕꯗꯨꯀꯣ, ꯑꯩꯈꯣꯏ ꯔꯨꯠ ꯀꯣꯁꯇꯨ ꯊꯤꯒꯗꯕꯅꯤ꯫ ꯑꯗꯨꯅ ꯑꯩꯒꯤ ꯂꯝ ꯏꯪꯈꯣꯜ ꯃꯆꯥ ꯑꯃ ꯂꯩꯖꯩ꯫ ꯑꯩ ꯏꯄꯥꯅ ꯄꯤꯕꯅꯤꯅ, ꯊꯥꯏꯅꯗꯒꯤ ꯂꯩꯔꯛꯄꯅꯤꯅ ꯑꯩꯒꯤ ꯌꯨꯝ ꯏꯟꯐꯝꯗꯨꯗ ꯑꯩ ꯌꯥꯝꯅ ꯅꯨꯡꯁꯤꯌꯦꯕ, ꯑꯃꯣꯠꯄ ꯇꯥꯍꯟꯅꯤꯡꯗꯦ꯫ ꯍꯨꯏꯅ ꯐꯠꯇꯕ ꯇꯥꯔꯁꯨ ꯑꯩꯅ ꯑꯗꯨꯝ ꯁꯦꯟꯊꯣꯛꯑꯦꯕ꯫ ꯑꯗꯨꯕꯨ ꯃꯤꯒꯤ ꯂꯝ ꯏꯪꯈꯣꯜ ꯑꯩꯒꯤ ꯅꯠꯇꯕꯗꯣ ꯑꯩꯁꯨ ꯀꯦꯌꯔ ꯂꯧꯗꯦꯕ꯫ ꯂꯥꯏꯛ ꯗꯦꯠ, ꯉꯁꯤ ꯑꯩꯈꯣꯏ ꯃꯅꯤꯄꯨꯔꯗ ꯃꯥꯡꯍꯜꯂꯤꯕꯁꯦ, who are the people ꯍꯥꯏꯕꯁꯦ ꯑꯩꯈꯣꯏ ꯐꯥꯔꯁꯇ ꯃꯁꯤ ꯑꯩꯈꯣꯏ ꯚꯥꯞ ꯇꯥꯒꯗꯕꯅꯤ꯫ We, the indigenous people, will never try to spoil our land. But those inflection and the refugees people, they don't care our value land ꯀꯣ꯫ ꯃꯁꯤꯅꯤ ꯑꯩꯈꯣꯏꯅ ꯚꯥꯞ ꯇꯥꯗꯕꯁꯦ꯫ ꯑꯗꯨꯅ ꯉꯁꯤ ꯑꯩꯈꯣꯏ ꯌꯦꯜꯍꯧꯃꯤꯁꯤꯡ ꯀꯔꯤ ꯇꯧꯕ ꯇꯥꯏ, ꯀꯔꯤ ꯇꯧꯒꯗ꯭ꯔꯥ ꯍꯥꯏꯕꯁꯦ, it's time to rise up together. It's time to wake up ꯍꯥꯏꯕꯁꯦ ꯑꯩ ꯐꯥꯔꯁꯇ ꯃꯁꯤ ꯊꯝꯖꯅꯤꯡꯉꯤ꯫ ꯃꯇꯝ ꯂꯩꯇꯕꯅꯤꯅ ꯑꯩ ꯁꯃꯔꯥꯏꯁ ꯇꯧꯔꯒꯦ꯫ Role of society in responding to menace of drugs ꯍꯥꯏꯕꯁꯦ ꯃꯌꯥꯝ ꯄꯦꯅꯦꯂꯤꯁꯁꯨ ꯂꯩꯔꯤꯕꯅꯤꯅ ꯑꯩꯅ ꯗ꯭ꯔꯒꯁ ꯃꯦꯅꯦꯁ ꯏꯟ ꯃꯅꯤꯄꯨꯔ ꯍꯥꯏꯕꯗ ꯑꯩ ꯇꯦꯜꯂꯞꯅ ꯑꯗꯨꯝ ꯊꯝꯒꯦ, ꯑꯩꯒꯤ ꯀꯟꯁꯦꯞ ꯅꯣꯠ ꯑꯣꯐ ꯁꯃꯔꯤ ꯍꯥꯏꯕ ꯇꯥꯔꯦ꯫ Manipur, being the border space of Northeast India, has been a transit route of heroin number 4 since the 1970s. Several other pharmaceutical drugs also became available by the 1970s. Okay, thank you. 1970s, poppy cultivation cover 60 square kilometers in the mountain of Manipur. This is very danger. Youth unemployment, poverty, armed conflict, inter-ethnic tension, corruption, and availability of drugs are the main factors promoting drug users and drug business in the state. Based on the objective of the United Nations Resolution number 15, September 2015, the SDG 3.5 align with many civil society groups, intoxicant groups and student union form a coalition and collectively work together to make Manipur a drug-free state by the year 2030. The Chief Minister of Manipur had announced the war on drugs in November 2018 as a government policy. The Prime Minister of India has also announced the Nasha Mukta Bharat Abhiyan, or Drug Free India campaign for the whole country in 2020. Now, all this will bear fruit only when the civil society play a role in global realization of SDG, Sustainable Development Goal 3.5 target for 2030. In spite of all measures taken by the government, there is no reduction in supply. The drug supply zone cannot be controlled by civil societies. Due to lack of transparency and corruption, the supply zone cannot be controlled. As a result, drugs continue to be readily available as before. Conviction rate of drug traffickers in court of law is almost zero. Even the judicial system failed to control drug supply in the state. Suggestion to combat drug abuse. Focus, number one, focus on source of supply. The link between the distributor, transporter, and supplier must be investigated and controlled effectively. Number two, creating awareness among citizens, students, and youths should be well taught about the harmful effects of drugs. Three, establishment of de-addiction centers and camps. De-addiction camps run by NGOs are very expensive. Therefore, the government agencies can establish district-wise de-addiction centers and camps to help the affected youth. Number four, there is a need to develop special skills within state police organization dealing with drugs. Police officers must be trained on investigation techniques. Drug trafficking has the potential that can destroy an entire generation. Hence, the government agencies, hand in hand with the civil societies, must work together to root out this menace. ꯑꯩ ꯀꯩꯅꯣꯗ ꯄ꯭ꯔꯦꯖꯦꯟ ꯇꯧꯕ ꯉꯝꯗ꯭ꯔꯦ, ꯑꯗꯨꯁꯨ ꯍꯣꯔꯦꯟ ꯑꯩꯒꯤ ꯁꯃꯔꯤ ꯁꯖꯦꯁꯟ ꯍꯥꯏꯕ ꯇꯥꯔꯦ, ꯃꯣꯗꯔꯦꯇꯔ ꯑꯃꯁꯨꯡ ꯑꯣꯔꯒꯅꯥꯏꯖꯔꯁꯤꯡꯗ ꯑꯩ ꯀꯣꯄꯤ ꯃꯤ ꯑꯗꯨꯝ ꯄꯤꯖꯒꯦ꯫ ꯑꯣꯖꯥ ꯑꯁꯪ, ꯀꯩꯅꯣꯅꯦ, ꯑꯣꯔꯒꯅꯥꯏꯖꯔꯅ ꯍꯥꯏꯔꯛꯄ ꯃꯇꯨꯡ ꯏꯟꯅ ꯃꯤꯅꯤꯠ 20ꯒꯨꯝꯕ ꯉꯥꯡꯕꯤꯌꯣꯅ ꯍꯥꯏꯔꯛꯑꯦ꯫ ꯑꯩꯅ ꯇ꯭ꯔꯥꯏꯕꯦꯜ ꯑꯣꯏꯕꯒꯤ ꯆꯥꯟꯁ ꯈꯔ ꯄꯤꯕ ꯃꯥꯜꯂꯦ꯫ Okay, let me take this opportunity. No problem. ꯑꯗꯨꯅ ꯍꯧꯖꯤꯛ ꯌꯥꯝꯅ ꯍꯥꯏꯔꯔꯣꯏꯗ, ꯑꯩ ꯁꯨꯝ ꯑꯩꯈꯣꯏꯁꯦ ꯑꯆꯨꯝ ꯑꯆꯨꯝꯕ ꯍꯥꯏꯃꯟꯕꯒꯤ ꯃꯌꯥꯝꯅ ꯌꯦꯡꯊꯤꯈ꯭ꯔꯦ꯫ ꯑꯗꯨꯅ I am very scared now. ꯑꯩꯅ TV ꯗꯤꯁꯀꯁꯟꯗ ꯑꯗꯨꯝ ꯌꯥꯎꯔꯒ ꯊꯣꯛꯄ ꯀꯥꯟꯗ, ꯎꯅꯕ ꯀꯥꯟꯗ, "ꯑꯁ, ꯑꯣꯖꯥ ꯅꯪ ꯆꯦꯛꯁꯤꯜꯂꯨꯀꯣ, ꯑꯣꯖꯥ ꯅꯪ ꯆꯦꯛꯁꯤꯜꯂꯣ" ꯑꯗꯨꯝ ꯍꯥꯏ꯫ Why should I scare? Why should I care ꯍꯥꯏꯕꯅꯦ ꯑꯩꯅꯀꯣ꯫ I don't scare, doesn't matter, I don't care ꯍꯥꯏꯕꯅꯦ ꯑꯩꯅ꯫ ꯑꯩꯅ ꯑꯆꯨꯝꯕ ꯑꯩꯒꯤ ꯃꯅꯤꯄꯨꯔ ꯂꯩꯄꯥꯛ ꯅꯨꯡꯁꯤꯕꯒꯤꯗꯃꯛꯇ, ꯑꯩꯅ ꯉꯥꯡꯕꯒꯤꯗꯃꯛꯇ ꯑꯩꯗ ꯑꯗꯨ ꯇꯧꯒꯅꯤ ꯈꯛꯅꯤ ꯍꯥꯏꯔꯗꯤ ꯇꯧꯁꯅꯨꯅꯦ ꯀꯣ, ꯑꯩꯅ ꯑꯗꯨꯃꯥꯏꯅ ꯑꯗꯨꯝ ꯈꯨꯝꯃꯦ꯫ ꯑꯗꯨꯅ ꯍꯧꯖꯤꯛ ꯑꯩꯅ ꯄꯣꯏꯟꯠ ꯈꯔ ꯊꯝꯖꯈ꯭ꯔꯦ꯫ ꯀꯔꯝꯍꯥꯏꯅ ꯑꯩꯈꯣꯏ ꯔꯣꯜ, ꯑꯩꯈꯣꯏꯒꯤ ꯁꯣꯁꯥꯏꯇꯤꯁꯤꯡꯅ ꯔꯣꯜ ꯂꯧꯒꯗ꯭ꯔꯥ ꯍꯥꯏꯕ ꯀꯥꯟꯗ, ꯑꯩꯈꯣꯏ CSOs ꯇꯝꯄꯥꯛꯀꯤ ꯚꯦꯂꯤꯁꯤꯡꯗꯤ ꯈꯔ ꯐꯩ ꯑꯃꯔꯣꯝꯗ ꯁꯤꯒꯨꯝꯕꯗ꯫ ꯑꯩꯈꯣꯏꯒꯤ ꯇ꯭ꯔꯥꯏꯕꯦꯜꯒꯤ ꯍꯤꯜꯁꯀꯤ CSOꯁꯤꯡꯁꯤꯅ ꯀꯔꯝꯍꯥꯏꯅ ꯑꯃꯨꯛ ꯇꯧꯕ꯭ꯔꯥ ꯍꯥꯏꯔꯒ ꯃꯣꯏꯅ ꯇꯥꯔꯗꯤ ꯑꯃꯨꯛ ꯅꯨꯡꯉꯥꯏꯔꯣꯏ꯫ ꯏꯁꯨꯗꯨꯗꯤ ꯌꯥꯝꯅ ꯐꯕ, ꯕꯠ they are, ꯃꯈꯣꯏ ꯑꯩꯈꯣꯏꯒꯤ ꯁꯤꯒꯨꯝꯕ ꯗ꯭ꯔꯒ, ꯋꯥꯔ ꯑꯣꯟ ꯗ꯭ꯔꯒꯁꯇꯗꯤ ꯑꯩꯈꯣꯏ ꯍꯤꯜꯁꯀꯤ CSOꯁꯤꯡꯁꯦ ꯌꯥꯝꯅ ꯖꯤꯔꯣ ꯂꯦꯚꯦꯜꯗ ꯆꯠꯂꯦ꯫ They don't care about this. ꯑꯗꯨ ꯚꯦꯂꯤꯒꯤ CSOꯁꯤꯡꯗꯤ ꯑꯩꯅ ꯁꯨꯝ ꯈꯟꯕꯗ ꯋꯥꯔ ꯑꯣꯟ ꯗ꯭ꯔꯒꯁ ꯑꯁꯤꯒꯨꯝꯕ ꯇ꯭ꯔꯥꯐꯤꯀꯤꯡꯗ ꯌꯥꯝ ꯏꯝꯄꯣꯔꯇꯦꯟ ꯑꯣꯏꯅ ꯂꯧꯋꯦ꯫ ꯑꯩꯈꯣꯏ ꯆꯤꯡꯒꯤ CSOꯁꯤꯡꯁꯤꯅ ꯑꯌꯥꯝꯕ ꯏꯁꯨꯗ ꯑꯃꯨꯛ ꯆꯠꯄ, ꯑꯗꯨꯒ ꯑꯩꯈꯣꯏꯒꯤ CSOꯁꯤꯡ ꯈꯔ ꯆꯤꯡꯒꯤ ꯂꯤꯗꯔꯁꯤꯡꯁꯤꯗꯤ ꯑꯃꯨꯛꯀ ꯗ꯭ꯔꯒꯀꯤ ꯋꯥꯔ ꯑꯣꯟ ꯗ꯭ꯔꯒ ꯇꯧꯒꯗꯕ ꯃꯍꯨꯠꯇ ꯌꯨ ꯊꯛꯄ ꯀꯥꯡꯕꯨ, ꯑꯗꯨꯒ ꯑꯦꯗꯤꯛ ꯇꯧꯕ ꯌꯥꯎꯔꯤꯅꯦ꯫ Very wonderful. This is very unfortunate. ꯑꯗꯨꯅ ꯉꯔꯥꯡ ꯑꯩ ꯎꯈ꯭ꯔꯨꯜꯗꯁꯨ ꯆꯠꯂꯦ꯫ ꯑꯩꯈꯣꯏꯅ ꯃꯣꯔꯦ, ꯃꯣꯔꯦ ꯍꯥꯏꯅ ꯍꯥꯏꯅꯕꯅꯦ꯫ Moreh is one of the main road ꯀꯣ, ꯃꯁꯤꯒꯤ ꯀꯩꯅꯣꯃ ꯒꯦꯠꯋꯦꯒꯤ ꯇꯥꯏꯞꯇ꯫ ꯑꯗꯨꯕꯨ ꯃꯗꯨꯗꯒꯤ ꯍꯦꯟꯅ ꯁꯥꯊꯤꯕ ꯃꯐꯝ ꯑꯃ ꯂꯩꯔꯦ꯫ ꯃꯗꯨ ꯀꯗꯥꯏꯅꯣ ꯍꯥꯏꯔꯒ ꯑꯩꯒꯤ ꯗꯤꯁꯇ꯭ꯔꯤꯛ ꯀꯥꯝꯖꯣꯡ꯫ ꯀꯥꯝꯖꯣꯡ headquarter, Kamjong district headquarter, Kamjong, the road Kamjong, it's penetrate to many place of Burma and very near. ꯑꯗꯨꯅ ꯍꯧꯖꯤꯛ ꯀꯥꯝꯖꯣꯡꯁꯦ ꯑꯩꯈꯣꯏꯅ ꯑꯣꯄꯟ ꯇꯧꯗꯕ ꯋꯥꯅꯦ, ꯑꯌꯥꯝꯕ ꯗ꯭ꯔꯒꯁꯦ ꯀꯥꯝꯖꯣꯡꯗꯒꯤ ꯄꯨꯗꯨꯅ ꯂꯥꯛꯑꯦꯕ, ꯄꯨꯔꯤꯑꯕ꯫ ꯑꯗꯨꯒ ꯀꯥꯝꯖꯣꯡꯒꯤ ꯑꯦꯔꯤꯌꯥꯗ ꯂꯩꯔꯤꯕ ꯃꯐꯝꯁꯤꯗ ꯗ꯭ꯔꯒꯁꯦ ꯊꯟꯈ꯭ꯔꯦ꯫ ꯅꯤꯁꯥ ꯆꯥꯗꯕ, ꯅꯝꯕꯔ 4 ꯑꯦꯗꯤꯛ ꯇꯧꯗꯕ ꯃꯤ ꯂꯩꯇ꯭ꯔꯦ꯫ Every household there is should be a man, a person ꯀꯣ, ꯗ꯭ꯔꯒ ꯑꯦꯗꯤꯛ ꯑꯗꯨꯝ ꯂꯩꯔꯦꯕ꯫ This is very unfortunate. So ꯑꯩꯈꯣꯏꯒꯤ ꯒꯣꯔꯃꯦꯟꯅ ꯀꯔꯤ ꯇꯧꯔꯒ ꯂꯩꯔꯤꯕ꯭ꯔꯥ ꯍꯥꯏꯕꯁꯦ ꯑꯩꯈꯣꯏꯒꯤ ꯋꯥꯍꯪꯅꯦ ꯀꯣ, ꯑꯩꯒꯤ ꯀꯩꯅꯣꯅꯦ, ꯀꯣꯏꯁꯟꯅꯦ꯫ ꯑꯗꯨꯅ ꯀꯥꯝꯖꯣꯡꯁꯦ ꯌꯥꯝꯅ ꯂꯥꯏꯕꯛ ꯊꯤꯔꯕ ꯃꯐꯝ ꯑꯃ ꯑꯣꯏꯔꯛꯀꯗꯧꯔꯦ, ꯑꯣꯏꯗꯅ ꯂꯩꯔꯦ꯫ ꯃꯗꯨꯒ ꯃꯁꯤꯗ ꯄꯨꯊꯣꯛꯂꯤꯕ ꯃꯌꯥꯝꯁꯤꯅ ꯎꯈ꯭ꯔꯨꯜ ꯁꯥꯏꯗ ꯆꯠꯂꯒ ꯅꯥꯒꯥꯂꯦꯟ ꯐꯥꯎꯕ, ꯏꯝꯐꯥꯜꯗ ꯐꯥꯎꯕ ꯌꯥꯝꯅ ꯅꯦꯔꯦꯁ ꯑꯣꯏꯅ ꯂꯩꯕ ꯁꯤꯒꯤ ꯂꯤꯇꯥꯟꯒꯤ ꯁ꯭ꯇꯦꯁꯟ, ꯑꯩꯒꯤ ꯄꯨꯂꯤꯁ ꯁ꯭ꯇꯦꯁꯟ ꯂꯤꯇꯥꯟ ꯍꯥꯏꯔꯤꯁꯦ, ꯃꯁꯤꯗ ꯂꯣꯟꯅ ꯄꯨꯔꯒ ꯗꯤꯁꯇ꯭ꯔꯤꯕ꯭ꯌꯨꯇꯔ ꯁꯦꯟꯇꯔ ꯑꯣꯏꯔꯤꯕꯅꯤ ꯁꯤ꯫ ꯄꯣꯄꯤ ꯈꯪꯗꯦ, ꯅꯝꯕꯔ 4 ꯍꯦꯔꯣꯏꯟ ꯈꯪꯗꯦ, ꯂꯤꯇꯥꯟꯁꯦ ꯌꯥꯝꯅ ꯁꯥꯊꯤꯕꯅꯦ, ꯅꯣꯏꯅ ꯈꯪꯗꯕꯅꯦ꯫ ꯑꯗꯨꯗ ꯌꯥꯝꯅ ꯑꯂꯣꯠꯄ, ꯊꯥꯏꯅ ꯑꯟꯗꯔꯒ꯭ꯔꯥꯎꯟꯁꯤꯡꯅ ꯀꯦꯝ ꯀꯦꯝꯗ ꯂꯣꯠꯇꯅ ꯇꯧꯕꯒꯨꯝꯅꯀꯣ, ꯍꯧꯖꯤꯛ ꯂꯤꯇꯥꯟ ꯃꯐꯝꯁꯤꯗ ꯗ꯭ꯔꯒꯀꯤ ꯀꯔꯕꯥꯔ ꯇꯧꯕꯁꯤꯡ, ꯗ꯭ꯔꯒ ꯌꯨꯖꯔꯁꯤꯡ ꯃꯌꯥꯝ ꯑꯁꯤꯗ ꯂꯣꯠꯂꯒ ꯂꯩꯌꯦꯕ꯫ ꯃꯁꯤꯅ ꯁꯨꯃꯥꯏꯅ ꯆꯥꯏꯔꯤꯕꯅꯤ꯫ ꯃꯁꯤ ꯑꯩꯈꯣꯏ ꯈꯪꯒꯗꯕꯅꯤ꯫ ꯑꯗꯨ ꯒꯣꯔꯃꯦꯟꯅꯗꯤ ꯈꯪꯅ ꯈꯪꯅ ꯈꯪꯗꯕ ꯁꯥꯔꯦꯕ꯫ This is very unfortunate. ꯂꯤꯇꯥꯟꯗ ꯀꯔꯤ ꯂꯩ? ꯄꯨꯂꯤꯁ ꯁ꯭ꯇꯦꯁꯟ ꯂꯩ꯫ ꯂꯤꯇꯥꯟꯒꯤ ꯃꯊꯛꯇ ꯀꯔꯤ ꯂꯩ? ꯑꯁꯥꯝ ꯔꯥꯏꯐꯜ ꯑꯥꯎꯠ ꯄꯣꯁ ꯂꯩ꯫ ꯑꯗꯨ ꯂꯤꯇꯥꯟꯁꯦ ꯎꯈ꯭ꯔꯨꯜ ꯏꯝꯐꯥꯜꯒꯤ ꯍꯥꯏꯋꯦꯁꯤ ꯀ꯭ꯔꯣꯁ ꯇꯧꯔꯤꯕꯅꯦꯕ, ꯃꯦꯟ ꯔꯣꯗꯁꯤꯗꯀꯣ꯫ ꯑꯗꯨꯒ ꯑꯃꯨꯛ ꯀꯥꯔꯒ ꯁꯟꯁꯛꯇ ꯑꯩꯈꯣꯏꯒꯤ ꯑꯁꯥꯝ ꯔꯥꯏꯐꯜ ꯂꯩ, ꯄꯨꯂꯤꯁ ꯁ꯭ꯇꯦꯁꯟ ꯂꯩ꯫ ꯁꯨꯃꯥꯏꯅ ꯂꯩꯔꯁꯨ ꯑꯩꯈꯣꯏꯒꯤ ꯍꯧꯖꯤꯛꯇꯤ CSOꯁꯤꯡꯅ ꯀꯔꯝꯍꯥꯏꯅ ꯔꯦꯁꯄꯣꯟꯁꯤꯕꯜ ꯂꯧꯒꯗ꯭ꯔꯥ, ꯀꯔꯝꯍꯥꯏꯅ ꯔꯣꯜ ꯂꯧꯒꯗ꯭ꯔꯥ ꯍꯥꯏꯕ ꯀꯥꯟꯗ, we need to identify the place where drugs are the main ꯀꯣ ꯁꯄ꯭ꯂꯥꯏ꯫ ꯀꯗꯥꯏꯗ ꯀꯗꯥꯏꯗ ꯍꯥꯏꯕꯁꯦ ꯑꯩꯈꯣꯏꯅ ꯃꯦꯟ ꯑꯥꯏꯗꯦꯟꯇꯤꯐꯥꯏ ꯇꯧꯕ ꯑꯃ ꯆꯪꯉꯦ꯫ ꯑꯗꯨꯅ ꯁꯣꯝꯒꯤ ꯇꯃꯦꯡꯂꯣꯡ, ꯁꯦꯅꯥꯄꯇꯤ ꯗꯤꯁꯇ꯭ꯔꯤꯛꯁꯦ ꯊꯝꯂꯝꯃꯣ꯫ Mostly the drugs brought from Moreh and Kamjong side. ꯃꯁꯤ ꯑꯩꯈꯣꯏ CSOꯁꯤꯡꯅ ꯔꯣꯜ ꯑꯃ, ꯍꯥꯏꯕꯗꯤ ꯑꯩꯈꯣꯏꯅ ꯁꯔꯚꯦ ꯇꯧꯕ ꯑꯃ ꯆꯪꯉꯦ꯫ ꯑꯗꯨꯒ ꯑꯩꯈꯣꯏꯅ ꯔꯣꯗ ꯃꯦꯞ ꯑꯃ ꯇꯧꯔꯒ ꯃꯁꯤ ꯒꯣꯔꯃꯦꯟꯗ ꯄ꯭ꯔꯖꯦꯟ ꯇꯧꯕ ꯑꯃ ꯆꯪꯉꯦ꯫ ꯒꯣꯔꯃꯦꯟꯒꯤꯗꯤ ꯊꯕꯛꯁꯦ ꯌꯥꯝꯅ ꯁ꯭ꯂꯣ ꯑꯣꯏ꯫ ꯈꯪꯂꯁꯨ ꯃꯣꯏꯗꯤ ꯑꯃꯨꯛꯀ ꯑꯦꯛ ꯑꯃ ꯇꯧꯒꯅꯤ, ꯀꯦꯕꯤꯅꯦꯠꯅ ꯄꯥꯁ ꯇꯧꯒꯅꯤ, ꯑꯗꯨ ꯇꯧꯒꯅꯤ, ꯑꯗꯨꯗꯒꯤ ꯍꯦꯗꯀ꯭ꯋꯥꯔꯇꯔꯗꯒꯤ ꯍꯥꯏ ꯇꯥꯔꯦ, ꯆꯤꯐ ꯁꯦꯀ꯭ꯔꯦꯇꯔꯤꯗꯒꯤ ꯀꯃꯤꯁꯅꯔ, ꯑꯁꯨꯃꯥꯏꯅ ꯀꯟꯁꯔꯟ ꯗꯤꯁꯇ꯭ꯔꯤꯛꯁꯤꯡꯗ ꯑꯃꯨꯛꯀ ꯄꯥꯁ ꯇꯧꯒꯅꯤ, ꯀꯟꯁꯔꯟ ꯗꯤꯁꯇ꯭ꯔꯤꯛꯇꯨꯅ ꯑꯃꯨꯛꯀ ꯁꯕ ꯗꯤꯕꯤꯖꯟꯗ ꯇꯧꯔꯤꯉꯩꯗ, so many drug users are dead, pass. ꯑꯗꯨꯒ ꯀꯔꯕꯥꯔ ꯇꯧꯕꯁꯤꯡꯗꯤ ꯃꯗꯨꯒꯤ ꯊꯥ ꯑꯃ ꯑꯅꯤ ꯒꯣꯔꯃꯦꯟꯅ ꯐꯥꯏꯜ ꯄ꯭ꯔꯣꯁꯦꯁ ꯆꯠꯂꯤꯉꯩꯗ, they have reached to Delhi and outside. So what is, ꯑꯩꯈꯣꯏ ꯕꯦꯅꯤꯐꯤꯠ ꯀꯔꯤ ꯂꯩꯒꯦ? ꯑꯩꯈꯣꯏꯒꯤ ꯄꯣꯏꯟꯗꯨ ꯀꯗꯥꯏꯗ ꯆꯠꯈ꯭ꯔꯕ꯭ꯔꯥ? ꯂꯩꯇꯦꯕ꯫ ꯑꯗꯨꯅ if we depend to government, then ꯑꯩꯅ ꯍꯥꯏꯅꯤꯡꯕꯗꯤ ꯑꯩꯈꯣꯏꯒꯤ ꯃꯅꯤꯄꯨꯔ ꯂꯩꯄꯥꯛ ꯀꯟꯁꯦ ꯍꯥꯏꯕ, ꯗ꯭ꯔꯒꯁꯦ ꯀꯟꯁꯦ ꯍꯥꯏꯕ ꯀꯥꯟꯗ ꯑꯩꯈꯣꯏ ꯗꯤꯄꯦꯟ ꯇꯧꯕ ꯀꯥꯟꯗ, ꯒꯣꯔꯃꯦꯟꯗ ꯗꯤꯄꯦꯟ ꯇꯧꯔꯗꯤ ꯁꯨꯡꯑꯣꯏ ꯑꯣꯏꯔꯣꯏ꯫ Now, what shall we do? ꯑꯩꯈꯣꯏ CSOꯁꯤꯡꯁꯤꯅ ꯂꯦꯞꯈꯠꯂꯒ ꯌꯥꯝꯅ ꯀꯟꯕ, ꯁ꯭ꯇ꯭ꯔꯣꯡ, ꯌꯨꯅꯥꯏꯇꯦꯗ, ꯑꯩꯈꯣꯏꯒꯤ ꯃꯁꯤꯒꯤꯗꯃꯛꯇ ꯑꯩꯈꯣꯏ ꯔꯤꯚꯣꯂꯨꯁꯟꯅꯤꯒꯤ ꯇꯥꯏꯞꯇ ꯑꯩꯈꯣꯏꯒꯤ ꯀꯃꯤꯇꯤ ꯑꯃ ꯗꯔꯀꯥꯔ ꯂꯩ꯫ ꯃꯁꯤꯅ ꯊꯕꯛ ꯇꯧꯒꯅꯤ, ꯑꯗꯨꯕꯨ ꯃꯁꯤꯒꯤ ꯐꯥꯏꯅꯥꯟꯁꯇꯤ ꯒꯣꯔꯃꯦꯟꯅ ꯄꯨꯊꯣꯛꯄꯤꯕ ꯗꯔꯀꯥꯔ ꯂꯩ꯫ ꯃꯔꯝꯗꯤ ꯃꯈꯣꯏꯗꯤ ꯕꯖꯦꯠ ꯂꯩꯕ ꯒꯣꯔꯃꯦꯟ ꯑꯃ ꯑꯣꯏꯕꯅꯤꯅ꯫ ꯑꯗꯨꯕꯨ ꯒꯣꯔꯃꯦꯟꯒꯤ ꯄ꯭ꯔꯣꯁꯦꯁꯇꯗꯤ ꯑꯦꯖꯦꯟꯁꯤꯒ ꯗꯤꯄꯥꯔꯠꯃꯦꯟ ꯃꯌꯥꯝ ꯇꯥꯏ ꯑꯞ ꯇꯧꯕ ꯗꯔꯀꯥꯔ ꯂꯩ꯫ ꯑꯗꯨꯕꯨ ꯗꯥꯏꯔꯦꯛꯂꯤ ꯍꯧꯖꯤꯛ ꯍꯥꯏꯔꯤꯕ ꯃꯌꯥꯝꯁꯦ ꯒꯣꯔꯃꯦꯟꯅ ꯊꯤꯡꯒꯅꯤ ꯍꯥꯏꯕ ꯀꯥꯟꯗ, ꯗ꯭ꯔꯒ ꯐꯥꯕ ꯃꯤ ꯑꯃꯗꯨ ꯐꯥꯔꯨꯔꯦ, ꯄꯨꯕ ꯃꯤ ꯑꯃ ꯑꯩꯈꯣꯏꯅ ꯇꯥꯛꯂꯨꯔꯦ, ꯐꯥꯔꯦ, ꯍꯌꯦꯡ ꯅꯣꯡꯉꯥꯜꯂꯀꯥꯟꯗꯗꯤ ꯑꯃꯨꯛ ꯈꯨꯟꯗ ꯍꯜꯂꯝꯃꯦ꯫ Only one night they spend in somewhere in Imphal. And I don't know, ꯀꯔꯤ ꯑꯣꯏꯕ꯭ꯔꯥ, ꯑꯗꯨꯝ ꯕꯦꯜꯗꯅꯦ, ꯑꯗꯨꯗꯅꯦ ꯍꯥꯏꯅ ꯖꯦꯜꯗ ꯊꯝꯗ꯭ꯔꯤꯉꯩꯗ, ꯋꯥꯌꯦꯟꯗ꯭ꯔꯤꯉꯩꯗ, ꯀꯣꯔꯠꯇ ꯄꯨꯊꯣꯛꯇ꯭ꯔꯤꯉꯩꯗ, they have reached to home before reaching the police in their respective headquarter. So this is our system. ꯑꯩꯈꯣꯏ ꯀꯔꯝꯍꯥꯏꯅ ꯊꯥꯖꯕ ꯌꯥꯒꯗ꯭ꯔꯥ? ꯑꯁꯤꯅꯤ, it's really fact. ꯑꯩꯅ ꯈꯪꯈ꯭ꯔꯕꯅꯤ ꯁꯦ꯫ I have faced, I have crossed this. ꯑꯗꯨꯅ ꯍꯧꯖꯤꯛ ꯀꯥꯝꯖꯣꯡꯗ ꯑꯩꯈꯣꯏꯅ ꯁꯤ ꯂꯩꯔꯦ, ꯁꯤ ꯂꯩꯔꯦ ꯍꯥꯏꯕꯁꯦ, ꯑꯩꯅ before 1 year, 2 ꯃꯃꯥꯡꯗ some CIDꯗ already I have given the report, but till today they have not taken any action. ꯑꯗꯨꯗꯤ ꯀꯔꯤ ꯇꯧꯒꯅꯤ? Only namesake, they are just talking, "We are doing this and that." But in reality, there is nothing. No action, no any progress. So, ꯂꯩꯄꯥꯛꯁꯤꯗꯤ ꯒꯣꯔꯃꯦꯟꯒꯤ ꯅꯠꯇꯦ꯫ ꯒꯣꯔꯃꯦꯟꯒꯤ ꯑꯣꯏꯔꯁꯨ ꯂꯩꯄꯥꯛꯁꯤꯗꯤ ꯑꯩꯈꯣꯏ ꯌꯦꯜꯍꯧꯃꯤꯁꯤꯡ, ꯃꯅꯤꯄꯨꯔꯗ ꯂꯩꯔꯤꯕ ꯑꯩꯈꯣꯏ ꯌꯦꯜꯍꯧꯃꯤꯁꯤꯡꯒꯤ ꯑꯄꯨꯟꯕꯒꯤ ꯄꯕ꯭ꯂꯤꯛꯀꯤ ꯀꯝꯃꯨꯅꯤꯇꯤꯒꯤ ꯂꯝꯅꯦ, ꯂꯩꯄꯥꯛꯅꯦ꯫ ꯑꯗꯨꯗꯤ ꯑꯩꯈꯣꯏꯗꯤ ꯀꯟꯗꯕ ꯌꯥꯗꯦ, ꯑꯩꯈꯣꯏꯗꯤ ꯃꯥꯡꯕ ꯌꯥꯗꯦ, ꯑꯩꯈꯣꯏꯗꯤ ꯁꯣꯏꯕ ꯌꯥꯗꯦ꯫ Government can maybe fail. ꯒꯣꯔꯃꯦꯟꯗꯤ ꯁꯣꯏꯕ ꯌꯥꯏ, ꯒꯣꯔꯃꯦꯟ ꯂꯩꯇꯕ ꯌꯥꯏ, ꯒꯣꯔꯃꯦꯟ ꯑꯦꯅꯤ ꯀꯩꯅꯣ ꯂꯥꯛꯄ ꯌꯥꯏ꯫ But the people of Manipur, since living together since time immemorial, ꯍꯥꯟꯅ ꯂꯥꯛꯄ ꯏꯄꯥ ꯏꯄꯨꯗꯒꯤ ꯅꯨꯡꯁꯤ ꯆꯥꯟꯅꯅ ꯑꯩꯈꯣꯏ ꯆꯤꯡꯃꯤ ꯇꯝꯃꯤ ꯑꯃꯠꯇ ꯑꯣꯏꯅ ꯍꯤꯡꯂꯛꯂꯤꯕ ꯃꯅꯤꯄꯨꯔꯒꯤ ꯅꯨꯡꯁꯤꯔꯕ ꯏꯔꯝꯗꯝꯒꯤ ꯄ꯭ꯔꯖꯥ ꯃꯌꯥꯝꯗꯤ ꯑꯩꯈꯣꯏ ꯂꯩꯕꯥꯛꯁꯤ ꯀꯟꯗꯕ ꯌꯥꯗꯦ, ꯁꯦꯝꯗꯕ ꯌꯥꯗꯦ꯫ ꯃꯁꯤ ꯑꯩꯈꯣꯏꯅ ꯇꯧꯗꯕ ꯀꯥꯟꯗꯗꯤ government, some party will come and go, ꯑꯃꯨꯛ ꯂꯥꯛꯀꯅꯤ, ꯆꯠꯀꯅꯤ, ꯑꯃꯨꯛ ꯂꯥꯛꯀꯅꯤ, ꯆꯠꯀꯅꯤ, ꯁꯨꯝ ꯇꯧꯔꯤꯉꯩꯗ ꯑꯩꯈꯣꯏ, shall we lose our land? Shall we sell out our land? ꯑꯩꯈꯣꯏꯒꯤ ꯔꯥꯏꯠ ꯃꯌꯥꯝꯁꯦ ꯑꯗꯨꯝ ꯃꯥꯡꯂꯒ ꯊꯝꯒꯗ꯭ꯔꯥ? ꯑꯗꯨꯅ ꯃꯅꯤꯄꯨꯔꯗ ꯉꯁꯤ ꯗꯔꯀꯥꯔ ꯂꯩ ꯍꯥꯏꯕ ꯀꯥꯟꯗ, ꯀꯔꯤ ꯗꯔꯀꯥꯔ ꯂꯩꯕ꯭ꯔꯥ ꯍꯥꯏ ꯀꯥꯟꯗ, ꯃꯅꯤꯄꯨꯔꯒꯤ ꯄ꯭ꯔꯖꯥ ꯃꯌꯥꯝꯅ, ꯑꯦꯕ꯭ꯔꯤ ꯏꯟꯗꯤꯕꯤꯖꯨꯋꯦꯜꯁꯤꯅ ꯂꯦꯞꯈꯠꯂꯒ, ꯁ꯭ꯇꯦꯟ ꯇꯨꯒꯦꯗꯔ ꯇꯧꯃꯤꯟꯅꯔꯒ, "We want to save Manipur, we want to save our future" ꯍꯥꯏꯕꯁꯦ ꯑꯩꯗꯤ ꯁ꯭ꯂꯣꯒꯟ ꯇꯧꯔꯒ ꯆꯠꯅꯤꯡꯉꯦ꯫ ꯑꯗꯨꯅ ꯉꯁꯤꯒꯤ 3.5 ꯀꯂꯦꯛꯇꯤꯞꯁꯤꯅ ꯃꯁꯤꯒꯤ ꯏꯅꯤꯁꯤꯌꯦꯇꯤꯞ ꯃꯈꯥꯗ ꯑꯩꯗꯤ ꯅꯣꯡꯃ ꯔꯦꯂꯤ ꯑꯃ ꯆꯠꯁꯦ, ꯔꯦꯂꯤ ꯁ꯭ꯂꯣꯒꯟ ꯑꯃ ꯇꯧꯁꯦ ꯏꯝꯐꯥꯜ ꯁꯤꯇꯤ ꯃꯅꯨꯡꯗ, ꯑꯦꯟ ꯑꯦꯕ꯭ꯔꯤ ꯗꯤꯁꯇ꯭ꯔꯤꯛꯇꯁꯨ ꯆꯠꯁꯦ꯫ ꯍꯤꯜꯁ ꯗꯤꯁꯇ꯭ꯔꯤꯛꯀꯤ ꯑꯩ ꯔꯤꯁꯛ ꯂꯧꯒꯦ꯫ I can organize, I can take initiative ꯀꯣ꯫ ꯎꯈ꯭ꯔꯨꯜ, ꯆꯥꯟꯗꯦꯜ, ꯁꯦꯅꯥꯄꯇꯤ ꯇꯝ, ꯋꯥꯠꯑꯦꯚꯔ, ꯑꯩ CSOꯁꯤꯡꯗ ꯇꯥꯟꯅꯒꯦ, ꯌꯥꯒꯅꯤ꯫ ꯗ꯭ꯔꯒꯀꯤꯗꯃꯛꯇ, ꯃꯅꯤꯄꯨꯔꯒꯤ ꯐ꯭ꯌꯨꯆꯔꯒꯤꯗꯃꯛꯇ ꯍꯥꯏꯕ ꯀꯥꯟꯗ ꯀꯅꯥꯅ ꯑꯣꯕꯖꯦꯛꯁꯟ ꯄꯤꯔꯣꯏ꯫ ꯑꯗꯨꯅ ꯐꯥꯔꯁꯇ ꯏꯝꯐꯥꯜ ꯑꯁꯤꯗ ꯑꯩꯈꯣꯏꯒꯤ ꯋꯥꯔ ꯑꯣꯟ ꯗ꯭ꯔꯒꯁꯇ ꯅꯨꯡꯁꯤꯔꯤꯕ ꯂꯩꯄꯥꯛ ꯀꯟꯅꯤꯡꯕ ꯃꯤꯁꯤꯡ, ꯑꯩꯒꯤ ꯏꯆꯥ ꯏꯁꯨ ꯀꯟꯅꯤꯡꯕ ꯃꯤꯁꯤꯡ, ꯅꯨꯄꯤ ꯅꯨꯄꯥ ꯈꯪꯗꯦ, ꯑꯆꯧ ꯑꯁꯥꯡ ꯈꯪꯗꯦ, ꯃꯌꯥꯝ ꯍꯧꯒꯠꯂꯒ ꯃꯁꯤꯒꯤ 3.5ꯁꯤꯅ ꯏꯅꯤꯁꯤꯌꯦꯇꯤꯞ ꯂꯧꯕꯤꯔꯒ ꯅꯣꯡꯃ ꯑꯩꯈꯣꯏ ꯔꯦꯂꯤ ꯑꯃ ꯆꯠꯂꯒ ꯁ꯭ꯂꯣꯒꯟ ꯇꯧꯁꯤ꯫ ꯑꯗꯨꯒ ꯃꯁꯤ ꯋꯥꯔꯜꯗ ꯌꯧꯍꯟꯁꯤ꯫ ꯑꯗꯨ ꯅꯠꯇꯕ ꯇꯥꯔꯗꯤ ꯑꯩꯈꯣꯏꯒꯤ ꯒꯣꯔꯃꯦꯟꯁꯤꯗꯤ ꯇꯥꯔꯒ ꯇꯥꯁꯟꯅꯕ, ꯈꯪꯂꯒ ꯈꯪꯁꯟꯅꯗꯕꯀꯣ, ꯈꯪꯂꯒ ꯈꯪꯗꯕ ꯁꯥꯕꯁꯦ ꯑꯩꯈꯣꯏꯗꯤ ꯄꯦꯟꯈ꯭ꯔꯦ꯫ ꯑꯗꯨꯅ ꯍꯧꯖꯤꯛꯇꯤ ꯑꯩ ꯂꯥꯎꯅꯤꯡꯗ꯭ꯔꯦ ꯇꯤꯚꯤꯗꯁꯨ꯫ ꯂꯤꯇꯥꯟꯒꯤ ꯃꯊꯛꯇ ꯄꯣꯄꯤ ꯊꯥꯏ ꯍꯥꯏꯕꯁꯦ ꯑꯩꯅ 2019ꯗ ꯇꯤꯚꯤꯗ ꯍꯥꯏꯈ꯭ꯔꯕꯅꯦ꯫ ꯇꯧꯁꯟꯒꯅꯨ꯫ ꯂꯤꯇꯥꯟꯗꯒꯤ ꯆꯠꯄ ꯀꯥꯟꯗ ꯂꯣꯏꯅ ꯂꯝ ꯀꯣꯛꯄꯗꯨ ꯎꯕꯅꯦ꯫ ꯒꯣꯔꯃꯦꯟ ꯀꯔꯤꯒꯤ ꯇꯧꯕ꯭ꯔꯥ ꯂꯩꯕ꯭ꯔꯥ ꯍꯥꯏꯅ ꯑꯩꯅ ꯇꯤꯚꯤꯗ, ꯃꯦꯗꯤꯌꯥꯗ ꯆꯠꯈ꯭ꯔ ꯄꯣꯠꯅꯤ꯫ ꯁꯤ ꯀꯁꯣꯝꯒꯤ ꯂꯝꯕꯤ ꯆꯠꯄ ꯀꯥꯟꯗ, ꯍꯥꯏꯋꯦꯗꯒꯤ ꯌꯦꯡꯈꯠꯄ ꯀꯥꯟꯗ, ꯌꯥꯏꯔꯤꯄꯣꯛꯇꯒꯤ ꯈꯛ ꯂꯥꯟꯊꯣꯛꯄ ꯀꯥꯟꯗ, ꯑꯦꯀꯔ 50 ꯑꯦꯀꯔ ꯄꯨꯔꯥ ꯄꯨꯀꯣꯛ ꯀꯣꯛꯈ꯭ꯔꯕꯅꯦꯕ꯫ ꯀꯔꯤ ꯇꯧꯔꯒ ꯂꯩꯕ꯭ꯔꯥꯕ꯭ꯔꯥ ꯒꯣꯔꯃꯦꯟꯗꯨ? ꯑꯗꯨꯕꯨ ꯁꯤꯒꯤ ꯂꯥꯡꯒꯣꯜꯒꯤ, ꯑꯁꯤꯒꯤ ꯀꯔꯤ ꯀꯔꯤ ꯆꯤꯡ ꯈꯔꯗꯗꯤ ꯐꯣꯔꯦꯁ, ꯐꯣꯔꯦꯁ ꯍꯥꯏ꯫ ꯆꯤꯡꯗꯗꯤ ꯐꯣꯔꯦꯁ ꯂꯩꯇ꯭ꯔ ꯃꯥꯜꯂꯦ꯫ Forest Act law is only applying in the valley, not in the hills. ꯑꯗꯨꯅ ꯍꯧꯖꯤꯛꯇꯤ ꯏꯀꯣꯂꯣꯖꯤꯀꯦꯜꯁꯤꯗꯤ 90%ꯗꯤ ꯍꯤꯜꯗ ꯂꯩꯕꯅꯦ꯫ ꯑꯦꯐꯣꯔꯦꯁꯇꯦꯁꯟ ꯍꯥꯏꯕꯁꯦ ꯆꯤꯡꯗ 90% ꯂꯩꯕꯅꯦ꯫ ꯑꯩꯈꯣꯏꯅ ꯆꯤꯡ ꯀꯟꯗ꯭ꯔꯒ ꯀꯃꯥꯏꯅ ꯃꯅꯤꯄꯨꯔ ꯀꯟꯒꯅꯤ ꯍꯥꯏꯕ ꯌꯥꯒꯗ꯭ꯔꯣ? ꯍꯌꯦꯡ ꯆꯤꯡ ꯃꯌꯥꯝꯁꯦ ꯗꯤꯐꯣꯔꯦꯁꯇꯦꯁꯟ ꯇꯧꯊꯣꯛꯄ ꯀꯥꯟꯗ, ꯏꯀꯣꯂꯣꯖꯤꯀꯦꯜ ꯕꯦꯂꯦꯟꯁ ꯂꯣꯏꯅ ꯃꯥꯡꯕ ꯀꯥꯟꯗ, ꯑꯩꯈꯣꯏ ꯃꯅꯤꯄꯨꯔ ꯇꯝꯄꯥꯛꯇ ꯏꯁꯤꯡ ꯑꯐꯕ ꯐꯪꯉꯣꯏꯅꯦ, ꯀ꯭ꯂꯥꯏꯃꯦꯠ ꯐꯖꯔꯣꯏ, ꯅꯨꯡꯁꯤꯠ ꯑꯐꯕ ꯐꯪꯂꯔꯣꯏꯅꯦ, ꯌꯥꯝꯅ ꯁꯣꯛꯀꯗꯧꯔꯤ꯫ ꯍꯧꯖꯤꯛ ꯂꯤꯇꯥꯟꯒꯤ ꯃꯊꯛꯇ ꯄꯣꯄꯤ ꯊꯥꯔꯤꯕ ꯃꯌꯥꯝꯒꯤ ꯄꯦꯁꯇꯤꯁꯥꯏꯠ, ꯑꯗꯨꯒ ꯍꯥꯔ, ꯎꯔꯤꯌꯥ ꯃꯌꯥꯝ ꯊꯥꯗꯕ ꯃꯌꯥꯝꯗꯨ ꯅꯣꯡ ꯆꯨꯕ ꯀꯥꯟꯗ ꯃꯗꯨꯒꯤ ꯏꯁꯤꯡꯗꯨ ꯁꯤꯒꯤ ꯊꯧꯕꯥꯜ ꯇꯨꯔꯦꯟꯗ ꯂꯣꯏꯅ ꯇꯥꯁꯜꯂꯤꯕꯅꯤꯅꯦ꯫ ꯁꯤꯒꯤ ꯊꯧꯕꯥꯜ ꯇꯨꯔꯦꯟ ꯆꯦꯜꯂꯤꯕꯁꯤꯅ ꯍꯦꯛꯇꯔꯁ ꯀꯌꯥ ꯀꯌꯥ ꯊꯧꯕꯥꯜꯒꯤ ꯑꯩꯈꯣꯏꯒꯤ ꯄꯦꯗꯤ ꯐꯤꯜꯗ ꯀꯦꯅꯦꯜ ꯁꯄ꯭ꯂꯥꯏ ꯇꯧꯔꯤꯕꯅꯤꯅꯦ꯫ ꯏꯁꯤꯡ ꯊꯛꯂꯤꯕꯅꯤꯅꯦ, ꯃꯗꯨꯒꯤ ꯉꯥ ꯁꯥ ꯑꯩꯈꯣꯏ ꯆꯥꯔꯤꯕꯅꯤꯅꯦ꯫ So shall we become a healthy state? ꯃꯗꯨꯒꯤ ꯑꯩꯈꯣꯏ ꯐ꯭ꯌꯨꯆꯔ ꯈꯟꯗꯦꯕ꯫ ꯑꯗꯨꯅ war on drugs, war on drugs ꯍꯥꯏꯅ ꯑꯗꯨꯝ ꯂꯧꯔꯒ ꯗ꯭ꯔꯒꯁꯇꯤ ꯅꯨꯡꯇꯤꯒꯤ ꯑꯗꯨꯝ ꯐꯥꯏ, ꯖꯦꯜꯗ ꯊꯝꯕꯁꯨ ꯂꯩꯇꯦ, ꯄꯅꯤꯁ ꯄꯤꯕꯁꯨ ꯎꯗꯦ, ꯊꯥꯗꯣꯛꯏ, ꯊꯥꯗꯣꯛꯏ, ꯊꯥꯗꯣꯛꯏ꯫ ꯑꯗꯨꯅ ꯑꯩꯗꯤ ꯏꯂꯤꯒꯦꯜ ꯑꯣꯏꯕꯁꯦ ꯂꯤꯒꯦꯜ ꯑꯣꯟꯊꯣꯛꯍꯟꯈ꯭ꯔꯁꯤꯔꯥ ꯍꯥꯏꯕ꯫ ꯂꯤꯒꯦꯜ ꯑꯣꯟꯊꯣꯛꯈ꯭ꯔꯗꯤ ꯑꯃꯨꯛ ꯀꯣꯛꯀꯗꯕ ꯃꯥꯜꯂꯦ꯫ ꯑꯗꯨ ꯏꯂꯤꯒꯦꯜ ꯑꯣꯏ ꯑꯣꯏ ꯍꯥꯏꯕ ꯀꯥꯟꯗ ꯍꯦꯟꯅ ꯇꯧꯅꯤꯡꯕꯒꯨꯝꯅꯀꯣ, ꯂꯤꯒꯦꯂꯥꯏꯁ ꯇꯧꯕꯒꯨꯝꯅ ꯗ꯭ꯔꯒꯁꯦ ꯄꯨꯅꯔꯦ, ꯄꯣꯄꯤ ꯊꯥꯅꯔꯦꯕ꯫ ꯄꯣꯄꯤ ꯊꯥꯕ ꯊꯤꯡꯒꯦ ꯍꯥꯏꯔꯗꯤ ꯍꯧꯖꯤꯛ ꯖꯁ ꯔꯥꯏꯠ ꯇꯥꯏꯝꯁꯤꯗ ꯁ꯭ꯇꯦꯞ ꯂꯧꯔꯒ ꯂꯣꯏꯅ ꯗꯤꯁꯇ꯭ꯔꯣꯏ ꯇꯧꯊꯣꯛꯄꯤꯌꯣꯅꯦ꯫ ꯄꯨꯂꯤꯁ ꯊꯥꯖꯤꯜꯂꯨꯅꯦ꯫ ꯍꯧꯖꯤꯛ ꯑꯃꯨꯛ ꯊꯥꯗꯅ ꯂꯩꯌꯦꯕ꯫ ꯑꯗꯨꯒ ꯍꯌꯦꯡ ꯍꯦꯛꯇ ꯂꯣꯠꯄ ꯀꯥꯟꯗꯗꯤ ꯂꯣꯏꯅ ꯃꯈꯣꯏꯅ ꯂꯣꯠꯈ꯭ꯔꯀꯥꯟꯗ ꯆꯪꯕ ꯁꯥꯔꯒ ꯌꯥꯟꯊꯠꯂꯒꯀꯣ, ꯑꯩꯈꯣꯏ ꯌꯥꯟꯊꯠꯈ꯭ꯔꯦ ꯍꯥꯏꯒꯅꯦꯕ꯫ ꯂꯣ, ꯄꯣꯄꯤ ꯀꯜꯇꯤꯚꯦꯁꯟ ꯇꯧꯕꯁꯤꯡꯅ ꯍꯔꯥꯎꯔꯤꯕꯅꯦ꯫ ꯃꯈꯣꯏꯅ ꯂꯦꯕꯔ ꯌꯥꯎꯔꯒ ꯄꯩꯁꯥ ꯇꯤꯡꯂꯒ ꯀꯛꯀꯗꯕꯗꯣ ꯒꯣꯔꯃꯦꯟꯅ ꯀꯛꯄꯤꯈ꯭ꯔꯦꯅꯦ꯫ ꯃꯗꯨꯗꯒꯤꯗꯤ ꯀꯔꯤ ꯇꯧꯋꯦ? ꯃꯩ ꯊꯥꯗꯣꯛꯈ꯭ꯔꯦ꯫ ꯃꯗꯨꯗ ꯅꯦꯛꯁꯀꯤ ꯄ꯭ꯂꯥꯟ ꯑꯃꯨꯛ ꯍꯧꯔꯦꯕ꯫ This is a fact. It is happening in Saji Tampak, Chappikarong area. I went there last month. I have seen. ꯃꯣꯏꯗꯤ ꯍꯔꯥꯎꯈ꯭ꯔꯦꯅꯦ꯫ ꯃꯗꯨꯒꯤ ꯑꯦꯀꯔ 10, ꯑꯦꯀꯔ 4-5ꯗꯨ ꯃꯣꯏ ꯂꯦꯕꯔ ꯂꯩ, ꯄꯩꯁꯥ ꯇꯤꯡꯒꯗꯕꯗꯣ ꯄꯨꯂꯤꯁꯅ ꯂꯣꯏꯅ ꯀꯛꯄꯤꯈ꯭ꯔꯦꯕ꯫ Same thing. What is this? ꯑꯗꯨꯅ our governments spending the money in the wrong way, in the wrong mission. And some of our CSOs are doing the war on drugs in wrong way. ꯑꯩꯈꯣꯏꯒꯤ CSOꯁꯤꯡꯅꯁꯨ ꯔꯣꯡ ꯋꯦꯗ ꯑꯗꯨꯝ ꯊꯕꯛ ꯇꯧꯗꯕ ꯅꯠꯇꯦ꯫ ꯑꯗꯨꯅ ꯍꯧꯖꯤꯛ ꯋꯥꯔ ꯑꯣꯟ ꯗ꯭ꯔꯒꯁ ꯑꯗꯨꯒ ꯉꯁꯤꯒꯤ ꯃꯁꯤꯒꯤ ꯀꯟꯁꯦ ꯍꯥꯏꯔꯗꯤ, ꯁꯣꯁꯥꯏꯇꯤ ꯑꯩꯈꯣꯏꯒꯤ ꯃꯦꯅꯦꯖ ꯑꯣꯐ ꯗ꯭ꯔꯒ ꯇꯧꯁꯦ ꯍꯥꯏꯔꯗꯤ, ꯑꯩꯈꯣꯏꯒꯤ CSOs ꯃꯌꯥꯝꯁꯦ ꯑꯩꯈꯣꯏ ꯄꯨꯟꯕ ꯗꯔꯀꯥꯔ ꯂꯩ, ꯂꯦꯞꯈꯠꯃꯤꯟꯅꯕ ꯑꯃ ꯆꯪꯉꯤ꯫ ꯄ꯭ꯂꯁ ꯑꯩꯈꯣꯏꯒꯤ ꯁ꯭ꯇꯨꯗꯦꯟ ꯃꯌꯥꯝ, ꯅꯍꯥꯔꯣꯜ ꯃꯌꯥꯝ, ꯍꯧꯒꯠꯂꯤꯕ ꯃꯌꯥꯝꯁꯤꯗ ꯑꯦꯋꯦꯔꯅꯦꯁ ꯄꯤꯔꯒ ꯃꯁꯤꯗ ꯄꯨꯔꯥ ꯃꯦꯝꯕꯔ ꯑꯃ ꯑꯣꯏꯅ ꯃꯁꯤ ꯇꯧꯗꯕ ꯌꯥꯗꯦ ꯍꯥꯏꯅ ꯇꯧꯕꯒꯨꯝꯅ ꯑꯩꯈꯣꯏ ꯃꯁꯤ ꯑꯃ, ꯃꯗꯨꯒꯤ ꯔꯤꯚꯣꯂꯨꯁꯟ ꯍꯥꯏꯕ ꯇꯥꯔꯦ, ꯑꯃ ꯑꯩꯈꯣꯏ ꯔꯤꯐꯣꯔꯃꯦꯁꯟ ꯑꯃ ꯄꯨꯔꯛꯇꯕ ꯁꯨꯡꯌꯥ ꯌꯥꯗ꯭ꯔꯦ꯫ ꯑꯩꯈꯣꯏꯅ ꯁꯤꯗ ꯑꯆꯥ ꯑꯁꯥꯡ ꯇꯧꯔꯒ, ꯑꯍꯩꯁꯤꯡ ꯁꯥꯔꯒ, ꯅꯠꯇ꯭ꯔꯒ ꯑꯍꯥꯎꯕ ꯆꯥꯔꯒ, ꯌꯨꯝ ꯐꯖꯅ ꯁꯥꯔꯦ, ꯒꯥꯔꯤ ꯑꯐꯕ ꯊꯧꯔꯦꯅ ꯂꯩꯔꯒꯁꯨ, ꯍꯌꯦꯡ ꯆꯍꯤ ꯈꯔꯒꯤ ꯃꯇꯨꯡꯗꯗꯤ ꯌꯦꯜꯍꯧꯃꯤꯁꯤꯡ ꯂꯣꯏꯅ ꯃꯨꯠꯈ꯭ꯔꯅꯤ꯫ ꯃꯔꯝꯗꯤ ꯑꯩꯒꯤ ꯇꯥꯡꯈꯨꯜꯒꯤ ꯃꯤꯁꯦ ꯌꯨ ꯌꯣꯟꯕ ꯍꯩꯇꯦꯕ꯫ ꯃꯤꯗꯤ ꯌꯨ ꯌꯣꯜꯂꯒ, ꯌꯨꯗꯨ ꯌꯣꯜꯂꯒ ꯃꯥ ꯏꯅꯥꯛ ꯈꯨꯟꯒꯦ ꯍꯥꯏꯅ ꯄꯩꯁꯥ ꯁꯦꯚꯤꯡ ꯇꯧꯋꯦꯕ꯫ ꯇꯥꯡꯈꯨꯜꯒꯤ ꯃꯤꯁꯤꯡꯅ ꯌꯨ ꯌꯣꯟꯒꯅꯤ, ꯌꯣꯟꯕ ꯃꯤꯗꯨ ꯌꯨ ꯊꯛꯈ꯭ꯔꯦꯕ꯫ ꯑꯗꯨꯅ ꯄꯩꯁꯥꯗꯣ ꯁꯦꯚꯤꯡ ꯂꯩꯇꯦ ꯍꯥꯏꯕ꯫ Like that, Manipur peoples, ꯍꯦꯔꯣꯏꯟꯒꯤ ꯀꯔꯕꯥꯔ ꯇꯧꯔꯁꯨ, ꯄꯣꯄꯤ ꯇꯧꯔꯁꯨ, ꯍꯧꯖꯤꯛ ꯄꯣꯄꯤ ꯊꯥꯏꯕꯁꯦ, ꯆꯠꯂꯣꯕ ꯂꯤꯇꯥꯟꯒꯤ ꯑꯦꯔꯤꯌꯥꯁꯦ꯫ ꯄꯣꯄꯤ ꯊꯥꯔꯤꯕ ꯃꯤꯗꯨ ꯄꯣꯄꯤ ꯂꯣꯏꯅ ꯌꯨꯁ ꯇꯧꯈ꯭ꯔꯦꯕ꯫ ꯑꯗꯨꯅ ꯃꯃꯤꯠꯁꯦ ꯑꯗꯨꯝ ꯃꯊꯪ ꯃꯊꯪ ꯀꯥꯟꯅꯔ ꯃꯁꯥ ꯍꯦꯜꯊꯤ ꯑꯣꯏꯗ꯭ꯔꯦꯕ꯫ ꯃꯤꯒꯤꯗꯤ ꯁꯦꯟꯒꯤꯗꯃꯛ ꯍꯥꯏꯔꯗꯤ ꯑꯃꯔꯣꯝꯗ ꯐꯕ꯫ ꯑꯗꯨꯅ ꯃꯅꯤꯄꯨꯔꯗꯗꯤ ꯑꯩꯈꯣꯏꯒꯤ ꯃꯤꯅ ꯍꯦꯔꯣꯏꯟ, ꯑꯩꯈꯣꯏꯒꯤ ꯅꯝꯕꯔ 4 ꯀꯔꯕꯥꯔ ꯇꯧꯒꯅꯤ꯫ ꯀꯗꯥꯏꯗ ꯇꯧꯒꯅꯤ? ꯌꯦꯜꯍꯧꯃꯤ ꯅꯠꯇꯕꯁꯤꯡꯗ ꯇꯧꯒꯦ ꯍꯥꯏꯕ ꯋꯥꯈꯜ ꯂꯩꯇꯦꯕ꯫ ꯂꯩꯀꯥꯏꯗꯨꯗ ꯄꯨꯔꯛꯑꯒ ꯃꯥꯒꯤ ꯄꯩꯁꯥ ꯀꯥꯟꯅꯅꯤꯡꯉꯥꯏ ꯂꯩꯀꯥꯏ꯫ He is doing the business, supplying the drugs in his own family, in his own ꯂꯩꯀꯥꯏ, in his own village. This is very danger. ꯑꯩꯅ ꯀꯔꯕꯥꯔ ꯇꯧꯔꯒ ꯏꯆꯥꯗ ꯗ꯭ꯔꯒ ꯄꯤꯖꯕ ꯇꯥꯔꯗꯤ ꯑꯩꯒꯤ ꯐꯦꯃꯤꯂꯤꯗꯨꯗꯤ ꯇꯨꯕ ꯇꯥꯕꯅꯤꯅꯦ, ꯅꯠꯇ꯭ꯔꯣ? So this is very danger. Our Manipur people, those who involved in the drugs or doing this such a business, they are supplying all these drugs in his own native place, in his own brothers and sisters. So, ꯑꯩꯈꯣꯏ ꯌꯦꯜꯍꯧꯃꯤꯁꯤꯡꯁꯦ ꯌꯦꯡꯉꯣ, ꯍꯧꯖꯤꯛ BUCꯗ ꯆꯠꯁꯦ, ꯑꯇꯣꯞ ꯑꯇꯣꯞꯄꯗ ꯆꯠꯁꯦ, ꯑꯇꯣꯞꯄ ꯌꯦꯜꯍꯧꯃꯤꯁꯤꯡ, ꯄꯩꯁꯥ ꯄꯥꯏꯕꯁꯤꯗ ꯕꯤꯖꯤꯅꯦꯁ ꯇꯧꯕ ꯃꯤꯁꯤꯡ ꯀꯌꯥ ꯎꯔꯣꯏ꯫ Their sons, their children, you will never see. But ꯑꯩꯈꯣꯏꯒꯤ ꯃꯤ, ꯑꯩꯈꯣꯏꯒꯤ ꯃꯁꯦꯟ, ꯕ꯭ꯂꯗ ꯑꯃꯠꯇ ꯑꯣꯏꯕ ꯃꯤꯁꯤꯡꯅ ꯑꯌꯥꯝꯕ ꯌꯨꯁ ꯑꯣꯏꯒꯅꯦꯕ꯫ And loss day by day, year by year. ꯑꯗꯨꯅ ꯅꯨꯡꯁꯤꯔꯕ ꯏꯆꯤꯜ ꯏꯅꯥꯎꯁꯤꯡ, ꯑꯩꯈꯣꯏ ꯌꯥꯝꯅ ꯑꯩꯈꯣꯏꯅ ꯆꯦꯛꯁꯤꯟꯗꯕꯁꯦ, ꯃꯁꯤ ꯑꯩꯈꯣꯏ ꯂꯦꯞꯈꯠꯃꯤꯟꯅꯁꯦ, ꯑꯗꯨꯒ ꯑꯥꯏꯗꯦꯟꯇꯤꯐꯥꯏ ꯇꯧꯔꯁꯦ꯫ ꯃꯣꯔꯦ, ꯃꯣꯔꯦ ꯍꯥꯏꯒꯅꯨ, ꯃꯣꯔꯦꯗꯒꯤ ꯁꯥꯊꯤꯕ ꯍꯧꯖꯤꯛ ꯀꯥꯝꯖꯣꯡꯁꯦ ꯑꯣꯏꯔꯦ꯫ ꯑꯗꯨꯅ ꯃꯁꯤꯗ ꯑꯩꯈꯣꯏꯒꯤ CSOꯁꯤꯡ, NGOꯁꯤꯡ, ꯒꯚꯔꯟꯃꯦꯟꯠꯁꯤꯡꯅ ꯀꯣꯛ ꯊꯥꯗꯕꯤꯌꯣ꯫ ꯑꯩꯈꯣꯏꯒꯤ ꯀꯥꯝꯖꯣꯡ ꯑꯦꯔꯤꯌꯥꯁꯤꯗ ꯑꯗꯨꯒꯨꯝꯕꯒꯤ ꯑꯥꯎꯠꯄꯣꯁ ꯀꯔꯤꯅꯣ ꯑꯃ ꯍꯥꯡꯂꯒ ꯃꯁꯤ ꯐꯖꯅ ꯆꯦꯛꯀꯤꯡ, ꯇ꯭ꯔꯥꯐꯤꯀꯤꯡꯒꯤ ꯑꯗꯨꯒ ꯗ꯭ꯔꯒꯁꯀꯤ ꯑꯃ ꯊꯨꯅ ꯍꯥꯡꯗꯕ ꯌꯥꯗꯦ꯫ ꯑꯩꯈꯣꯏꯅ ꯃꯣꯔꯦ, ꯃꯣꯔꯦ ꯈꯜꯂꯤꯉꯩꯗ ꯑꯁꯣꯝꯗꯗꯤ ꯏꯂꯥꯏ ꯂꯥꯏꯅ ꯄꯨꯁꯟꯈ꯭ꯔꯦꯕ꯫ ꯁꯣ, ꯃꯁꯤ ꯑꯩꯅ ꯑꯩꯈꯣꯏꯒꯤ ꯉꯁꯤꯒꯤ ꯃꯁꯤꯒꯤ ꯏꯅꯤꯁꯤꯌꯦꯇꯤꯚ ꯑꯗꯨꯒ ꯁ꯭ꯄꯣꯟꯁꯔ ꯇꯧꯕꯤꯕ ꯑꯦꯁꯣꯁꯤꯌꯦꯁꯟꯗ ꯍꯥꯏꯕ ꯇꯥꯔꯦ, ꯈꯤꯇꯪ ꯄꯨꯛꯅꯤꯡ ꯆꯪꯕꯤꯔꯒ ꯀꯩꯅꯣ ꯃꯁꯤꯒꯤꯁꯨ ꯀꯥꯝꯖꯣꯡꯒꯤ ꯂꯝꯕꯤꯁꯤꯁꯨ one of the most danger road ꯍꯥꯏꯕꯁꯦ ꯈꯔ ꯊꯝꯕꯤꯌꯣ ꯍꯥꯏꯕꯁꯦ ꯑꯩꯅ ꯈꯔ ꯍꯥꯏꯖꯔꯒ ꯑꯩ ꯑꯗꯨꯝ ꯍꯥꯏꯅꯤꯡꯂꯤꯕꯅꯦ, ꯑꯗꯨ ꯃꯇꯝ ꯈꯔ ꯆꯠꯈ꯭ꯔꯕꯅꯤꯅ ꯃꯇꯥꯡꯁꯤꯗ ꯑꯩ ꯂꯣꯏꯁꯤꯟꯖꯔꯒꯦ꯫ Thank you. Thank you, ꯑꯣꯖꯥ ꯀꯩꯁꯔ, ꯌꯥꯝ ꯑꯆꯨꯝꯕ ꯈꯔ ꯊꯝꯕꯤꯕꯒꯤꯗꯃꯛꯇ꯫ ꯃꯊꯪꯁꯤꯗꯤ ꯑꯩꯈꯣꯏ ꯕꯦꯕꯤ ꯁꯤꯔꯤꯟ, ꯖꯔꯅꯦꯂꯤꯁ, ꯏꯝꯐꯥꯜ ꯐ꯭ꯔꯤ ꯄ꯭ꯔꯦꯁꯅ ꯃꯥꯒꯤ ꯑꯣꯄꯤꯅꯤꯌꯟ ꯈꯔ ꯊꯝꯕꯤꯅꯕ ꯅꯤꯡꯁꯤꯡꯖꯔꯤ꯫ ꯇꯤꯟꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ And with respect to moderator sir, ꯑꯩꯁꯦ ꯑꯌꯥꯝꯕ ꯃꯇꯝꯗꯗꯤ ꯂꯤꯁꯅꯔꯅꯦ꯫ As a journalist, I listened and wrote the news. But sometimes I started speaking like this in front of people. And although I will share my own experience and same thing with the view what I had seen in the society. And ꯃꯅꯤꯄꯨꯔꯤꯗ ꯁꯨꯝ ꯉꯥꯡꯒꯦ, ꯑꯗꯨꯅ ꯐꯔꯅꯤ꯫ ꯃꯌꯥꯝꯁꯨ ꯂꯣꯏꯅꯃꯛ ꯃꯅꯤꯄꯨꯔꯤꯅꯤꯅ, ꯑꯩ ꯏꯁꯥꯁꯨ ꯃꯅꯤꯄꯨꯔꯤꯅꯤꯅ꯫ ꯑꯗꯨꯒ ꯑꯩꯒꯤꯗꯒꯤ ꯍꯧꯔꯛꯑꯒ ꯍꯥꯏꯒꯦ꯫ ꯑꯩꯁꯦ ꯈꯦꯇ꯭ꯔꯤ ꯑꯋꯥꯡ ꯂꯩꯀꯥꯏ, ꯈꯦꯇ꯭ꯔꯤꯒꯥꯎꯒꯤ ꯀꯣꯟꯁꯇꯤꯇꯨꯋꯦꯟꯁꯤꯗꯒꯤꯅꯦ꯫ ꯑꯩꯅ ꯍꯧꯔꯛꯏꯕ ꯑꯩꯒꯤ ꯂꯩꯀꯥꯏ ꯑꯗꯨꯃꯛ ꯑꯗꯨꯝ ꯍꯧꯖꯤꯛꯁꯨ ꯅꯤꯁꯥ ꯌꯣꯜꯂꯤꯕ ꯃꯐꯝ ꯑꯃꯅꯤ꯫ ꯑꯦꯟ ꯑꯗꯨꯒ ꯑꯩꯒꯤꯗ ꯍꯧꯈꯤꯕ ꯑꯩꯒꯤ ꯏꯅꯥꯎꯁꯤꯡ, ꯑꯩꯒꯤ ꯏꯌꯥꯝꯕꯁꯤꯡ HIV positive ꯑꯣꯏꯔꯒ ꯁꯤꯈꯤꯕ ꯑꯦꯟ ꯍꯦꯄꯥꯇꯥꯏꯇꯤꯁ, ꯍꯦꯞ ꯁꯤ, ꯕꯤ, ꯑꯗꯨꯝꯕ ꯅꯥꯔꯒ ꯂꯩꯕꯁꯨ ꯑꯗꯨꯝ ꯌꯥꯎꯔꯤ꯫ ꯑꯗꯨꯁꯤꯡꯗꯨꯅ ꯃꯔꯝ ꯑꯣꯏꯔꯒ ꯑꯩꯅ ꯁꯣꯁꯥꯏꯇꯤꯁꯤꯒꯤ ꯑꯣꯏꯕ ꯑꯦꯡꯒꯜꯁꯤꯗ ꯀꯨꯞꯅ ꯌꯦꯡꯉꯨꯔꯒꯗꯤ ꯃꯁꯤ ꯄꯦꯔꯦꯟꯁꯁꯤꯡꯗꯒꯤꯅꯤ ꯍꯥꯏꯅ ꯍꯥꯏꯅꯤꯡꯉꯦ꯫ ꯍꯥꯏꯗꯤ ꯑꯦꯅꯤ ꯗ꯭ꯔꯒ ꯌꯨꯁ ꯇꯧꯔꯛꯏꯕ ꯃꯌꯥꯝꯁꯤꯡꯁꯤ ꯁꯣꯁꯥꯏꯇꯤꯗ ꯂꯥꯛꯇ꯭ꯔꯤꯉꯩꯗ ꯑꯩꯒꯤ ꯏꯁꯥ ꯏꯁꯥꯁꯦ ꯁꯤꯗꯒꯤ ꯍꯥꯟꯅ ꯌꯦꯡꯕ ꯑꯃ ꯆꯪꯉꯦ꯫ ꯑꯗꯨ ꯌꯦꯡꯉꯛꯄ ꯃꯇꯝꯗ ꯑꯩꯒꯤ ꯌꯨꯝꯂꯣꯟꯅꯕꯗ ꯊꯣꯛꯈꯤꯕ ꯊꯧꯗꯣꯛꯇꯨ ꯑꯩꯅ ꯈꯪꯍꯧꯕꯅꯤꯅ, ꯑꯩꯅ ꯑꯦꯛꯁꯄꯤꯔꯤꯌꯦꯟꯁ ꯇꯧꯍꯧꯕꯅꯤꯅ ꯑꯩꯅ ꯉꯁꯤ ꯁꯤꯌꯥꯔ ꯇꯧꯗꯣꯔꯤꯁꯦ ꯐꯦꯃꯤꯂꯤꯗꯒꯤ ꯍꯧꯏ ꯍꯥꯏꯕꯗꯨꯅꯤ꯫ ꯍꯥꯏꯕꯗꯤ ꯍꯁꯕꯦꯟ ꯑꯦꯟ ꯋꯥꯏꯐꯀꯤ ꯔꯤꯂꯦꯁꯟ ꯐꯠꯂꯛꯇꯕ, ꯍꯥꯏꯗꯤ ꯃꯥꯒꯤ ꯐꯦꯃꯤꯂꯤꯁꯤ ꯄꯣꯔ ꯐꯦꯃꯤꯂꯤ ꯑꯣꯏꯒꯦꯔꯥ, ꯃꯤꯗꯜ ꯐꯦꯃꯤꯂꯤ ꯀ꯭ꯂꯥꯁꯁꯤꯡꯁꯤ, ꯗꯤꯐ꯭ꯔꯦꯟ ꯀ꯭ꯂꯥꯁ ꯂꯩꯔꯤꯁꯤꯡꯁꯤꯒꯤ ꯑꯣꯏꯒꯦꯔꯥ, ꯑꯗꯨꯒꯤ ꯂꯦꯚꯦꯜꯗ ꯂꯩꯔꯤꯁꯤꯡꯗꯨꯗ ꯃꯥꯒꯤ ꯁ꯭ꯄꯣꯎꯁꯀꯤ ꯗꯤꯐ꯭ꯔꯦꯟꯁ ꯂꯥꯛꯄꯗꯒꯤ, ꯃꯈꯣꯏꯒꯤ emotional attachment with the childrenꯗꯨꯒ ꯑꯗꯨꯒꯤꯗꯩ ꯋꯥꯠꯂꯛꯄꯗꯒꯤ, and lifestyle change ꯇꯧꯔꯛꯄꯗꯒꯤ, ꯑꯗꯨꯝꯕꯗꯨꯗꯒꯤ ꯑꯉꯥꯡꯁꯤꯡꯁꯤꯗ ꯃꯥꯏꯟꯗ ꯗꯥꯏꯚꯔꯠ ꯇꯧꯔꯛꯑꯒ, ꯍꯥꯏꯗꯤ ꯃꯥꯁꯤ ꯀꯔꯝꯕ ꯂꯝꯕꯤꯅ ꯑꯆꯨꯝꯕꯅꯣ, ꯀꯔꯝꯕ ꯂꯝꯕꯤꯅ ꯑꯔꯥꯟꯕꯅꯣ, ꯑꯩꯅ ꯃꯁꯤꯒꯤ ꯆꯤꯟꯖꯥꯛꯁꯦ ꯁꯤꯖꯤꯟꯅꯔꯒ ꯑꯩꯉꯣꯟꯗ ꯐꯩ ꯅꯠꯇ꯭ꯔꯒ ꯐꯠꯇꯦ ꯍꯥꯏꯕꯁꯤ ꯈꯪꯉꯒꯁꯨ, ꯍꯦꯔꯥ, ꯉꯁꯤꯗꯤ ꯋꯥꯈꯜ ꯅꯨꯡꯉꯥꯏꯇꯕꯅꯤꯅ ꯑꯩ ꯃꯁꯤ ꯇꯧꯒꯦ ꯍꯥꯏꯔꯒ ꯇꯧꯁꯟꯕ, ꯑꯗꯨꯒꯨꯝꯕꯗꯒꯤ ꯍꯦꯕꯤꯆꯨꯋꯦꯜ ꯑꯣꯏꯔꯛꯑꯒ ꯑꯗꯨꯃꯥꯏꯅ ꯇꯧꯔꯒ ꯑꯉꯥꯡꯁꯤ ꯅꯥꯊꯩꯔꯒ ꯆꯠꯈꯤꯕ꯫ ꯑꯗꯣ ꯑꯌꯥꯝꯕ ꯃꯇꯝꯗ ꯉꯔꯥꯡꯁꯨ ꯉꯥꯡꯈꯤꯕ ꯀꯥꯟꯗ ꯁ꯭ꯀꯨꯜꯗꯒꯤ ꯍꯧꯔꯛꯏ ꯍꯥꯏꯕ ꯑꯃꯁꯨ ꯍꯥꯏꯕꯤꯈꯤ꯫ ꯁ꯭ꯀꯨꯜꯗꯒꯤ ꯍꯧꯔꯛꯑꯝꯕ ꯌꯥꯏ, ꯑꯗꯨꯁꯨ ꯐꯦꯛꯇꯔ ꯑꯃꯅꯤ꯫ ꯕꯠ ꯌꯨꯝꯗꯒꯤ ꯌꯦꯡꯉꯛꯄ ꯃꯇꯝꯗ ꯃꯥꯒꯤ ꯄꯦꯔꯦꯟꯁ ꯂꯩꯔꯤꯕ ꯃꯥꯒꯤ ꯒꯥꯔꯖꯤꯌꯟꯁꯤꯡꯗꯣ, ꯑꯗꯨꯗꯨꯅ ꯑꯉꯥꯡꯁꯤꯡꯁꯦ ꯃꯈꯣꯡꯁꯤ ꯆꯨꯝꯕꯤꯔꯒ ꯐꯖꯅ ꯑꯆꯨꯝꯕꯅꯤ ꯑꯔꯥꯟꯕꯅꯤ ꯍꯥꯏꯕꯁꯤ ꯈꯪꯍꯜꯂꯒ, ꯇꯥꯛꯄꯤꯔꯒ, ꯑꯆꯨꯝꯕꯒꯤ ꯂꯝꯕꯤꯗꯨꯗ ꯂꯥꯛꯍꯜꯂꯒꯗꯤ ꯃꯁꯤꯒꯤ ꯔꯣꯡ ꯄꯥꯠ, ꯑꯦꯕꯔꯦꯟꯠ ꯑꯣꯏꯔꯛꯏꯕ ꯁꯣꯁꯥꯏꯇꯤꯗꯒꯤ ꯇꯣꯉꯥꯟꯅ ꯇꯥꯔꯛꯏꯕ ꯄꯣꯠꯁꯦ ꯇꯥꯔꯛꯑꯣꯏꯅ ꯈꯜꯂꯦ꯫ ꯃꯁꯤꯗꯒꯤ ꯑꯩꯈꯣꯏꯅ, ꯍꯥꯏꯗꯤ ꯍꯧꯖꯤꯛꯁꯦ ꯏꯃꯣꯁꯅꯦꯜ ꯑꯦꯇꯦꯆꯃꯦꯟꯁꯦ ꯌꯥꯝ ꯋꯥꯠꯂꯦ꯫ ꯇꯦꯛꯅꯣꯂꯣꯖꯤ ꯍꯦꯟꯒꯠꯂꯛꯄꯩ ꯃꯇꯨꯡ ꯏꯟꯅ ꯃꯣꯕꯥꯏꯜꯁꯤꯗ ꯑꯣꯏꯅ ꯗꯤꯄꯦꯟ ꯂꯣꯏꯅ ꯑꯉꯥꯡ ꯈꯤꯇꯪ ꯆꯥꯎꯈꯠꯂꯛꯄꯗꯒꯤ ꯑꯗꯨꯝ ꯍꯧꯔꯦ꯫ ꯃꯣꯕꯥꯏꯜꯁꯦ ꯚꯤꯗꯤꯑꯣ ꯌꯦꯡꯉꯒ ꯈꯣꯠꯂꯒ ꯑꯗꯨꯗꯒꯤ ꯑꯗꯨꯝ ꯍꯧꯈꯤꯕ꯫ ꯍꯧꯖꯤꯛꯅꯕꯨ ꯍꯦꯟꯒꯠꯂꯛꯏꯁꯦ emotional attachment between the family relationship, family ꯑꯃꯗ ꯂꯩꯒꯗꯕ ꯃꯥꯒꯤ ꯏꯃꯣꯁꯅꯦꯜ ꯑꯦꯇꯦꯆꯃꯦꯟ, ꯑꯗꯨꯒ ꯃꯥꯒꯤ ꯁꯔꯥꯎꯟꯗꯤꯡꯗꯨꯒꯤ ꯑꯣꯏꯕ ꯃꯥꯒꯤ ꯆꯠꯅꯕꯤ, ꯁꯣꯁꯥꯏꯇꯤꯗꯨꯒꯤ ꯔꯨꯜꯁ ꯑꯦꯟ ꯅꯣꯔꯝꯁꯤꯡꯗꯣ, ꯑꯗꯨꯁꯤꯡꯗꯣ ꯑꯉꯥꯡꯗꯨꯗ ꯇꯥꯛꯄꯤ ꯇꯝꯕꯤꯒꯗꯕ ꯑꯗꯨꯒꯤ ꯁꯔꯨꯛꯇꯣ ꯄꯦꯔꯦꯟꯁ ꯒꯥꯔꯖꯤꯌꯟꯁꯤꯡꯒꯤꯅꯦꯕ꯫ ꯑꯗꯨꯒꯤꯁꯤꯡꯗꯣ ꯐꯖꯅ ꯇꯧꯍꯧꯗꯕꯗꯒꯤ ꯑꯉꯥꯡꯁꯤꯡꯁꯤꯗ ꯏꯟꯐ꯭ꯂꯨꯌꯦꯟꯁ ꯂꯥꯛꯑꯒ ꯑꯉꯥꯡꯗꯣ ꯔꯣꯡ ꯄꯥꯠꯇ ꯗꯥꯏꯚꯔꯠ ꯇꯧꯔ ꯂꯥꯛꯄꯅꯦꯕ꯫ ꯁ꯭ꯋꯥꯏꯗ ꯉꯁꯤꯒꯤ ꯇꯤꯟꯕꯤꯔꯤꯕ ꯃꯌꯥꯝꯁꯦ ꯀꯥꯔꯇꯤꯀꯦꯟ ꯃꯁꯥꯃꯛꯁꯨ, ꯑꯗꯒꯤ ꯃꯌꯥꯝꯁꯨ ꯍꯧꯖꯤꯛꯇꯤ ꯔꯤꯍꯦꯕ ꯇꯧꯔꯦ, ꯏꯁꯥꯅ ꯍꯥꯟꯅ ꯌꯨꯁ ꯇꯧꯔꯝꯃꯒ ꯂꯣꯏꯅ ꯐꯒꯠꯂꯛꯑꯕ, ꯍꯧꯖꯤꯛꯇꯤ ꯑꯩꯈꯣꯏ ꯔꯤꯍꯦꯕ ꯇꯧꯔꯁꯤꯅꯅ ꯂꯥꯛꯑꯕ ꯉꯥꯛꯇꯅꯤ꯫ ꯑꯩꯅ ꯍꯥꯏꯔꯤꯁꯦ, ꯁꯤꯒꯤꯁꯦ ꯄꯥꯔꯠ ꯑꯃ, factor of the abusing drugsꯁꯦ ꯑꯣꯏꯔꯝꯒꯅꯦꯅ ꯈꯜꯂꯦꯕ꯫ ꯑꯗꯒꯤ ꯑꯃꯒ ꯁꯣꯁꯥꯏꯇꯤꯁꯤꯗꯒꯤ ꯅꯥꯊꯩꯔꯒ ꯑꯩꯈꯣꯏ ꯁ꯭ꯀꯨꯜꯒꯤ ꯔꯣꯝꯗ ꯂꯥꯛꯄ ꯀꯥꯟꯗ, ꯁ꯭ꯀꯨꯜꯗ ꯗ꯭ꯔꯒꯀꯤ ꯑꯣꯏꯕ ꯑꯗꯨ ꯇꯧꯏ, ꯑꯗꯨ ꯄꯨꯁꯜꯂꯛꯏ ꯈꯣꯠꯂꯤ ꯍꯥꯏꯕꯁꯤꯡꯁꯦ, ꯁꯤꯒꯤꯁꯤꯅ ꯁ꯭ꯀꯨꯜꯒꯤꯁꯤꯅ ꯇꯣꯉꯥꯟꯕ ꯐꯦꯛꯇꯔ ꯑꯃ ꯑꯣꯏꯍꯟꯁꯦꯕ꯫ ꯌꯨꯝꯗꯒꯤ ꯍꯧꯔꯛꯄ ꯏꯃꯣꯁꯅꯦꯜ ꯑꯦꯇꯦꯆꯃꯦꯟꯗꯒꯤ, ꯂꯥꯏꯐ ꯁ꯭ꯇꯥꯏꯜ ꯆꯦꯟꯖ ꯇꯧꯔꯛꯄꯗꯒꯤ, ꯄꯣꯔ ꯐꯦꯃꯤꯂꯤꯗꯒꯤ, ꯃꯥꯒꯤ ꯑꯁꯥ ꯎꯔꯛꯇꯕꯗꯒꯤ ꯑꯉꯥꯡꯗꯨꯅ ꯆꯍꯤ ꯏꯟꯈꯠꯂꯛꯄ ꯃꯇꯝ, ꯍꯥꯏꯗꯤ 17, 18 ꯌꯔꯁ ꯁ꯭ꯋꯥꯏꯒꯤꯁꯦ, ꯇꯤꯅꯦꯖ ꯃꯇꯝꯁꯦ, ꯃꯥꯏꯟꯁꯦ, ꯍꯥꯏꯗꯤ ꯑꯩ ꯁꯤ ꯇꯧꯁꯤꯅ ꯅꯠꯇ꯭ꯔꯒ ꯑꯩ ꯁꯤ ꯇꯧꯁꯤ, ꯍꯥꯏꯗꯤ ꯑꯄꯥꯝꯕꯁꯦ ꯗꯤꯁꯥꯏꯠ ꯇꯧꯗꯕ, ꯏꯒꯔꯅꯦꯁꯅ ꯌꯥꯝ ꯋꯥꯡꯕ ꯃꯇꯝꯅꯤ꯫ ꯃꯇꯝꯁꯦ ꯂꯣꯏꯅꯃꯛ ꯇꯦꯁ ꯇꯧꯅꯤꯡꯕ ꯃꯇꯝ꯫ ꯁꯤꯒꯨꯝꯕ ꯃꯇꯝꯁꯤꯗ ꯄꯦꯔꯦꯟꯁꯁꯤꯡꯁꯤꯅ ꯒꯥꯏꯗꯦꯟꯁꯁꯦ ꯐꯖꯅ ꯄꯤꯍꯧꯗꯕ, ꯑꯗꯒꯤ ꯃꯥꯒꯤ ꯀꯝꯄꯅꯤ, ꯃꯥꯒꯤ ꯇꯤꯟꯅꯔꯨꯕ ꯁꯪꯒꯗꯨꯅ ꯃꯥꯅ "ꯑꯩ ꯉꯁꯤꯗꯤ ꯁꯤ ꯇꯦꯁꯁꯤ ꯇꯧꯁꯤꯅ"ꯅ ꯍꯥꯏꯔꯒ ꯇꯦꯁ ꯇꯧꯔꯨꯕꯗꯒꯤ, ꯃꯊꯪꯁꯨ ꯑꯃꯨꯛ "ꯑꯁ, ꯅꯍꯥꯟꯒꯤꯗꯨ ꯉꯁꯤꯁꯨ ꯇꯧꯁꯤꯅ" ꯑꯃ ꯍꯥꯏꯔꯒ ꯁꯨꯝ ꯍꯦꯕꯤꯠ ꯑꯣꯏꯔꯛꯄꯗꯒꯤ ꯑꯦꯕ꯭ꯌꯨꯁ ꯂꯣꯝꯗ ꯂꯥꯛꯄ꯫ ꯁꯨꯃꯥꯏꯅ ꯇꯧꯈ꯭ꯔꯒ ꯍꯌꯦꯡ ꯁꯪꯒ ꯁꯪꯒꯗꯨꯅ ꯄꯨꯔꯛꯑꯦ ꯍꯥꯏꯔꯤꯁꯦ ꯁꯨꯃꯥꯏꯅ ꯇꯧꯔꯒ ꯄꯨꯔꯛꯄꯅꯦꯅ ꯑꯩꯅ ꯎꯏ꯫ ꯑꯗꯨꯒ ꯃꯁꯤꯃꯛꯁꯨ ꯑꯩꯒꯤ ꯂꯩꯀꯥꯏꯗꯨꯗ ꯊꯣꯛꯈꯤ꯫ ꯍꯧꯖꯤꯛꯇꯤ ꯑꯩꯒꯤ ꯂꯩꯀꯥꯏꯁꯤꯗ ꯅꯠꯇ꯭ꯔꯒ ꯃꯐꯝ ꯃꯐꯝ ꯈꯨꯗꯤꯡꯃꯛꯇ ꯏꯆꯥꯁꯤ ꯃꯥꯡꯒꯅꯤ ꯅꯠꯇ꯭ꯔꯒ ꯑꯩ ꯏꯆꯥ, ꯑꯩꯒꯤ, ꯑꯩꯒꯤ ꯍꯥꯏꯕ ꯄꯣꯠꯇꯨꯗ ꯑꯣꯏꯅ ꯂꯩꯔꯦꯕ꯫ ꯑꯩ ꯏꯅꯥꯛ ꯈꯨꯜꯂꯒ ꯂꯣꯏꯔꯦ, ꯄꯩꯁꯥꯁꯤꯗ ꯂꯣꯏꯅꯃꯛ ꯗꯤꯄꯦꯟ ꯇꯧꯔꯛꯄ, "Money can buy anything" ꯍꯥꯏꯕꯒꯤ ꯄꯣꯠꯇ ꯇꯧꯔꯒ, ꯄꯩꯁꯥ ꯇꯥꯟꯅꯕ ꯈꯛꯀꯤ ꯂꯝꯕꯤ, ꯄꯩꯁꯥꯗꯨ ꯑꯩꯒꯤ ꯍꯨꯃꯥꯡ ꯃꯟꯅ ꯇꯥꯜꯂꯒ ꯏꯆꯥ ꯁꯦꯝꯃꯒꯗꯤ ꯏꯆꯥꯗꯨ ꯐꯒꯅꯤ ꯍꯥꯏꯕꯗꯨꯒꯤ ꯋꯥꯈꯜꯗꯤ ꯈꯟꯗ꯭ꯔꯒ, ꯏꯆꯥ ꯃꯥꯡꯍꯜꯂꯒ ꯄꯩꯁꯥ ꯇꯥꯜꯂꯒ, ꯃꯤꯆꯥ ꯃꯥꯡꯍꯜꯂꯒ ꯑꯩ ꯄꯩꯁꯥ ꯄꯥꯏꯔꯒ ꯑꯩ ꯏꯅꯥꯛ ꯈꯨꯜꯂꯒ ꯅꯨꯡꯉꯥꯏꯔꯦ, ꯏꯆꯥ ꯁꯦꯝꯍꯧꯒꯦ ꯍꯥꯏꯕꯒꯤ ꯋꯥꯈꯜꯗꯨ ꯑꯗꯣꯝꯂꯣꯝꯗ ꯂꯣꯏ ꯆꯠꯈ꯭ꯔꯦꯕ ꯂꯥꯏꯐ ꯁ꯭ꯇꯥꯏꯜꯁꯦ꯫ ꯇꯦꯛꯅꯣꯂꯣꯖꯤ ꯋꯥꯡꯈꯠꯂꯛꯄꯒꯤ ꯃꯇꯨꯡ ꯏꯟꯅꯁꯨ ꯑꯃꯨꯛꯀ ꯑꯗꯨꯒꯤ ꯏꯟꯐ꯭ꯂꯨꯌꯦꯟꯁꯁꯨ ꯄꯤꯔꯛꯄ꯫ Then ꯑꯗꯨꯒ ꯑꯩꯈꯣꯏꯒꯤꯁꯤꯡꯁꯦ ꯌꯥꯝ ꯀꯨꯞꯅ ꯍꯧꯖꯤꯛꯁꯦ ꯗ꯭ꯔꯒꯀꯤ ꯋꯥꯔ ꯑꯣꯟ ꯗ꯭ꯔꯒ ꯑꯅ ꯍꯧꯔꯦ꯫ ꯋꯥꯔ ꯑꯣꯟ ꯗ꯭ꯔꯒꯁꯦ USꯇꯒꯗꯤ 1971ꯗ ꯍꯧꯈ꯭ꯔꯕꯅꯦ꯫ ꯑꯩꯈꯣꯏꯗꯤ ꯊꯦꯡꯕꯨ ꯊꯦꯡꯃꯜꯂꯕꯅꯤ 2018ꯗꯩ ꯋꯥꯔ ꯑꯣꯟ ꯗ꯭ꯔꯒ ꯀꯥꯏꯅ ꯍꯧꯔꯤꯁꯦ꯫ ꯀꯨꯏꯗꯤ ꯀꯨꯏꯔꯕꯅꯦ ꯃꯅꯤꯄꯨꯔꯗ ꯔꯨꯠ ꯑꯣꯏꯅ ꯑꯩꯈꯣꯏꯅ ꯑꯉꯥꯡ ꯌꯥꯝ ꯑꯣꯏꯔꯤꯉꯩꯗ ꯃꯉꯛꯇ ꯌꯨ ꯊꯛꯄꯁꯦ ꯂꯤꯛꯂꯤ ꯌꯥꯜꯂꯒ ꯃꯔꯨ ꯀꯣꯛꯊꯣꯛꯑꯒ ꯂꯩꯀꯥꯏ ꯀꯣꯏꯔꯒ ꯃꯩꯔꯥ ꯄꯥꯏꯕꯤꯅ ꯄꯨꯕꯒ ꯊꯦꯡꯅꯈꯤꯕ ꯌꯥꯝ ꯄꯤꯛꯏꯉꯩ ꯃꯇꯝꯗ꯫ ꯑꯗꯨꯒ ꯈꯔ ꯆꯥꯎꯈꯠꯂꯛꯑ ꯃꯇꯨꯡꯗꯗꯤ ꯌꯨꯒꯤ ꯄꯣꯠꯁꯤ ꯊꯦꯡꯅꯈꯤꯗ꯭ꯔꯦ꯫ ꯑꯗꯨꯒ ꯌꯨꯗꯤ ꯋꯥꯔꯧꯕꯤꯕꯗꯤ ꯌꯥꯗꯦ, ꯀꯝꯃꯨꯅꯤꯇꯤ ꯕꯦꯁ ꯅꯥꯏꯔꯒꯗꯤ ꯉꯥꯡꯉꯔꯣꯏꯒꯦ꯫ ꯃꯨꯁꯂꯤꯝ ꯀꯝꯃꯨꯅꯤꯇꯤꯗꯁꯨ ꯑꯗꯨꯝ ꯌꯨ ꯊꯛꯄꯗꯤ ꯌꯥꯎꯔꯕꯅꯤ, ꯅꯤꯁꯥ ꯑꯇꯣꯞꯄ ꯁꯤꯖꯤꯟꯅꯗ꯭ꯔꯒꯁꯨ꯫ ꯑꯗꯨꯕꯨ ꯑꯇꯣꯞꯄ ꯀꯝꯃꯨꯅꯤꯇꯤꯁꯤꯡꯁꯤꯗꯗꯤ ꯁ꯭ꯋꯁꯇꯤꯗꯒꯤ ꯍꯧꯔꯒ ꯌꯨꯁꯦ ꯂꯣꯏ ꯊꯛꯑꯦꯕ꯫ ꯁꯤꯗ ꯌꯥꯎꯕꯤꯔꯤꯕ ꯃꯌꯥꯝꯁꯤꯡꯁꯦ ꯌꯨ ꯊꯛꯄꯗꯤ, ꯊꯛꯇꯕꯗꯤ ꯑꯣꯡꯂꯤ 2% ꯈꯛ ꯑꯣꯏꯔꯝꯒꯅꯦꯅ ꯑꯩꯅ ꯈꯟꯖꯩꯕ꯫ ꯌꯥꯎꯕꯤꯔꯤꯁꯤꯡꯁꯦ, ꯍꯥꯏꯗꯤ ꯗ꯭ꯔꯒꯀꯤ ꯑꯣꯏꯅ ꯍꯧꯖꯤꯛ 3.5 ꯀꯂꯦꯛꯇꯤꯞ ꯀꯥꯏꯅ ꯍꯧꯖꯤꯛ ꯁꯦꯝꯃꯒ ꯆꯠꯂꯤꯕꯁꯤꯗꯁꯨ ꯑꯗꯨꯝ ꯏꯁꯥꯃꯛ, ꯏꯁꯥꯁꯦ ꯗ꯭ꯔꯒ ꯑꯦꯕ꯭ꯌꯨꯁ ꯑꯗꯨꯝ ꯑꯣꯏꯔꯝꯒꯅꯦꯕ, ꯑꯜꯀꯣꯍꯣꯂꯤꯛ ꯁꯣꯏꯗꯅ ꯁꯤꯖꯤꯟꯅꯔꯝꯒꯅꯦꯕ꯫ ꯄꯥꯔꯇꯤ ꯈꯨꯗꯤꯡꯃꯛꯇ ꯅꯠꯇ꯭ꯔꯒ ꯑꯦꯅꯤ ꯁꯦꯂꯦꯕ꯭ꯔꯦꯁꯟ ꯈꯨꯗꯤꯡꯃꯛꯇ ꯑꯜꯀꯣꯍꯣꯜꯁꯤ ꯌꯥꯎꯗꯕ ꯁꯨꯡꯌꯥ ꯌꯥꯗ꯭ꯔꯦꯕ꯫ ꯁꯦꯃꯤꯅꯥꯔ, ꯂꯨꯍꯣꯡꯕ ꯑꯃꯗꯒꯗꯤ ꯁꯦꯃꯤꯅꯥꯔ ꯃꯔꯨꯝꯗ ꯂꯩꯍꯧꯕꯅꯦ, ꯁꯤꯗ ꯂꯣꯏꯔꯦ ꯑꯗꯨꯝ꯫ ꯑꯗꯒꯤ ꯁ꯭ꯋꯁꯇꯤ ꯏꯆꯥꯗꯨ ꯌꯥꯏꯐꯅꯕꯒꯤꯗꯃꯛꯇ, ꯏꯆꯥꯗꯨ ꯐꯖꯅ ꯁꯦꯝꯃꯛꯅꯕꯒꯤꯗꯃꯛꯇ ꯁ꯭ꯋꯁꯇꯤ ꯁꯣꯜꯂꯤꯕ ꯅꯨꯃꯤꯠꯇꯨꯗ ꯅꯥꯀꯟ ꯑꯃꯔꯣꯝꯗ ꯃꯃꯥ, ꯄꯥꯕꯨꯡꯒꯤ ꯒ꯭ꯔꯨꯞꯅ ꯁꯣꯝꯗ ꯍꯥꯏꯔꯛꯑꯅꯦꯕ꯫ ꯁꯨꯃꯥꯏꯅ ꯑꯗꯨꯝ ꯍꯧꯈ꯭ꯔꯕꯅꯦꯕ꯫ ꯁꯤꯁꯦ ꯀꯜꯆꯔꯁꯤꯗꯩꯁꯨ ꯑꯩꯈꯣꯏ ꯅꯥꯊꯩꯔꯒꯁꯨ ꯂꯥꯛꯑꯦ꯫ ꯑꯜꯀꯣꯍꯣꯜ ꯈꯛꯀꯤ ꯅꯠꯇꯅ ꯍꯤꯔꯣꯏꯟ ꯈꯛꯀꯤ ꯗ꯭ꯔꯒꯁꯦ, ꯗ꯭ꯔꯒꯇꯤ ꯃꯌꯥꯝ ꯃꯈꯜ ꯑꯃ ꯐꯥꯔꯃꯥꯀ꯭ꯌꯨꯇꯤꯀꯦꯜꯂꯤ ꯑꯣꯏꯅ ꯁꯤꯖꯤꯟꯅꯕ ꯗ꯭ꯔꯒꯁ ꯂꯩꯕꯁꯤꯡꯁꯦ, ꯑꯩꯈꯣꯏ ꯅꯥꯕꯒꯤꯗꯃꯛꯇ ꯁꯤꯖꯤꯟꯅꯕ ꯗ꯭ꯔꯒꯁꯤꯡꯁꯤꯁꯨ ꯑꯗꯨꯝ ꯅꯤꯁꯥꯒꯤ ꯑꯣꯏꯅ ꯁꯤꯖꯤꯟꯅꯔꯕꯅꯦꯕ꯫ ꯍꯥꯏꯗꯤ ꯃꯌꯥꯝꯅ "ꯗ ꯋꯥꯔꯜ is ꯌꯣꯔꯁ" ꯀꯥꯏꯗꯨ ꯅꯠꯇꯕꯤꯗ, ꯑꯜꯄ꯭ꯔꯥꯖꯣꯂꯥꯝ ꯑꯩꯈꯣꯏꯅ ꯇꯨꯝꯕꯒꯤ ꯁꯤꯖꯤꯟꯅꯔꯤꯕ ꯇꯨꯝꯅꯕꯒꯤ ꯍꯤꯗꯥꯛꯁꯦ ꯍꯧꯖꯤꯛꯁꯦ ꯀꯃꯥꯏꯅ ꯇꯧꯏ ꯍꯥꯏꯕ ꯀꯥꯟꯗ, ꯑꯩꯈꯣꯏ ꯂꯩꯀꯥꯏꯗ ꯁ꯭ꯇ꯭ꯔꯤꯞ ꯑꯃꯗ ꯂꯨꯄꯥ 30 ꯄꯤ ꯍꯥꯏ꯫ ꯑꯗꯨ ꯅꯣꯡꯃ ꯑꯗꯨꯝ ꯅꯤꯁꯥꯁꯦ ꯐꯪꯉꯛꯇ꯭ꯔꯒ, ꯀꯩꯒꯨꯝꯕ WYꯁꯦ ꯁ꯭ꯅꯤꯐꯁꯦ ꯇꯧ ꯅꯪꯍꯧꯗ꯭ꯔꯒꯗꯤ ꯃꯥ ꯍꯧꯖꯤꯛꯀꯤ ꯑꯜꯄ꯭ꯔꯥꯖꯣꯂꯥꯝꯁꯦ ꯁ꯭ꯇ꯭ꯔꯤꯞꯁꯦ ꯑꯃꯁꯦ ꯐꯨꯜ ꯆꯥꯏꯕ ꯅꯣꯡꯃꯒꯤ, ꯃꯥꯒꯤ ꯅꯤꯁꯥꯗꯨꯒꯤ ꯃꯌꯥꯏꯗꯨ ꯇꯨꯝꯁꯤꯟꯈ꯭ꯔꯒ ꯉꯝꯅꯕꯅ ꯑꯉꯥꯡꯁꯤꯅ ꯍꯣꯠꯅꯕꯒꯤ ꯆꯥꯡꯁꯦ꯫ ꯑꯗꯒꯤ ꯍꯧꯖꯤꯛꯀꯤ ꯑꯉꯥꯡꯁꯤꯅ ꯀꯩꯗꯧꯔꯦ? ꯃꯥꯁꯦ ꯋꯤꯗꯣꯒꯤ ꯃꯆꯥꯅꯤ꯫ ꯏꯃꯨꯡꯁꯤꯗ ꯂꯨꯄꯥ 100, ꯅꯣꯡꯃꯒꯤ ꯂꯨꯄꯥ 100, ꯃꯥ ꯊꯕꯛ ꯁꯨꯗꯦ, ꯀꯔꯤꯝ ꯇꯧꯗꯦ, ꯃꯤꯒꯤ ꯄꯣꯠ ꯈꯔ ꯂꯧꯔꯨꯕ ꯅꯠꯇ꯭ꯔꯒ ꯍꯨꯔꯥꯜꯂꯨꯕ ꯑꯗꯨ ꯇꯧꯕ, ꯑꯗꯒꯤ ꯅꯠꯇ꯭ꯔ ꯑꯗꯨ ꯐꯪꯈ꯭ꯔꯒꯅ ꯃꯃꯥꯗ ꯂꯨꯄꯥ 100 ꯄꯤꯌꯨ, ꯂꯨꯄꯥ 100ꯁꯦ ꯀꯝꯄꯜꯁꯔꯤ ꯅꯣꯡꯃꯒꯤ ꯂꯧꯗꯕ ꯌꯥꯗꯦꯕ꯫ ꯁꯨꯃꯥꯏꯅ ꯇꯧꯔꯒ ꯃꯈꯣꯏꯁꯤꯡꯁꯦ ꯚꯤꯛꯇꯤꯝꯅꯦ, ꯑꯩ ꯈꯪꯉꯦ꯫ ꯗ꯭ꯔꯒ ꯑꯦꯕ꯭ꯌꯨꯁꯁꯤꯡꯁꯦ, ꯍꯥꯏꯗꯤ ꯌꯨꯝ ꯑꯃ, ꯑꯦꯕ꯭ꯌꯨꯖꯔꯁꯤꯡꯁꯦ ꯈꯨꯟꯅꯥꯏꯗꯒꯤ ꯑꯦꯕꯔꯦꯟꯠ ꯑꯣꯏꯔ ꯅꯥꯊꯩꯔꯒ ꯂꯥꯛꯏꯁꯤꯡꯁꯦ ꯚꯤꯛꯇꯤꯝꯅꯤ ꯍꯥꯏꯕ ꯑꯩ ꯈꯪꯖꯩ꯫ ꯕꯠ ꯁꯝꯇꯥꯏꯝꯁ ꯃꯈꯣꯏꯁꯤꯡꯁꯦ ꯍꯦꯕꯤꯆꯨꯋꯦꯜ ꯑꯦꯟ ꯑꯦꯗꯤꯛꯇꯦꯠ ꯑꯣꯏꯔꯛꯑꯒ ꯃꯈꯣꯏꯁꯦ ꯀ꯭ꯔꯤꯃꯤꯅꯦꯜ ꯑꯣꯐꯦꯟꯗꯔꯁꯨ ꯂꯥꯛꯑꯦꯕ꯫ ꯀꯩꯒꯨꯝꯕ ꯃꯇꯝꯗ ꯃꯈꯣꯏꯁꯤꯡꯁꯦ ꯅꯤꯁꯥ ꯁꯤꯖꯤꯟꯅ ꯔꯦꯞ ꯇꯧꯕ ꯃꯇꯝꯗ ꯑꯉꯥꯡꯒꯤ, ꯑꯩ ꯀ꯭ꯔꯥꯏꯝ ꯅꯨꯄꯤꯒꯤ ꯀꯩꯀꯩꯒꯤꯗꯁꯨ ꯄꯥꯎ ꯂꯧꯕꯅꯤꯅ ꯑꯩꯅ ꯊꯦꯡꯅꯕ ꯈꯔꯗ ꯑꯦꯀ꯭ꯌꯨꯁꯁꯦ ꯗ꯭ꯔꯒ ꯑꯦꯗꯤꯛꯇꯦꯠ ꯑꯣꯏꯔꯝꯕ ꯌꯥꯎꯋꯦꯕ꯫ ꯍꯥꯏꯗꯤ ꯅꯤꯁꯥꯗꯨꯒꯤ ꯃꯌꯥꯏꯅ ꯃꯥꯅ ꯇꯧꯊꯣꯛꯈꯤꯕ ꯑꯣꯐꯦꯟꯁꯁꯦ ꯃꯥ ꯒ꯭ꯌꯥꯟ ꯇꯥꯖꯍꯧꯗꯕ, ꯑꯗꯨ ꯀꯣꯟꯅꯗꯤ ꯈꯪꯉꯛꯄ, ꯑꯜꯀꯣꯍꯣꯂꯤꯛꯅꯤꯀꯣ꯫ ꯑꯗꯨ ꯁꯤꯒꯤꯁꯦ ꯏꯅꯛ ꯅꯛꯄ ꯃꯐꯝ ꯑꯃꯗꯅꯤ ꯊꯣꯛꯏꯁꯦ, ꯃꯆꯥꯅꯨꯄꯤꯗꯅꯤ ꯔꯦꯞ ꯇꯧꯔꯤꯁꯦ꯫ ꯃꯄꯥꯁꯤꯅ ꯌꯨ ꯉꯥꯎꯔꯒ ꯍꯜꯂꯛꯑꯒ ꯒ꯭ꯌꯥꯟ ꯇꯥꯗꯅ ꯃꯆꯥꯅꯨꯄꯤꯗꯨꯗ, ꯃꯆꯥꯅꯨꯄꯤ ꯆꯍꯤ 6ꯀ ꯃꯈꯥꯏ ꯈꯛꯇꯪ ꯉꯥꯏꯔꯤꯕ ꯑꯗꯨꯗ ꯔꯦꯞ ꯇꯧꯕꯅꯦꯕ꯫ ꯁꯤꯒꯨꯝꯕꯁꯤꯡꯁꯤꯁꯨ ꯃꯌꯥꯝ ꯊꯣꯛꯂꯛꯑꯦꯕ꯫ ꯑꯩꯈꯣꯏꯅ ꯃꯈꯣꯏꯁꯤꯡꯁꯤꯁꯨ ꯑꯗꯨꯝ ꯚꯤꯛꯇꯤꯝꯅꯦꯅ ꯂꯧꯈꯤꯗ꯭ꯔꯥ ꯍꯥꯏꯕꯗꯨꯅꯦꯕ꯫ ꯂꯥꯛꯏꯕ ꯌꯥꯝꯅ ꯁꯦꯟꯁꯤꯇꯤꯞ ꯑꯣꯏꯔꯦꯕ ꯄꯥꯔꯠ ꯄꯥꯔꯠ ꯈꯨꯗꯤꯡꯃꯛꯇꯒꯤ, ꯍꯥꯏꯗꯤ ꯑꯦꯅꯤ ꯁꯦꯛꯁꯟꯁ ꯑꯣꯐ the ꯁꯣꯁꯥꯏꯇꯤꯗꯒꯤ ꯍꯧꯖꯤꯛ ꯍꯧꯖꯤꯛ ꯑꯣꯏꯔꯤꯕ ꯑꯩꯈꯣꯏ ꯃꯅꯤꯄꯨꯔꯒꯤ ꯗ꯭ꯔꯒꯀꯤ ꯁꯤꯁꯇꯦꯝꯁꯦ, ꯁ꯭ꯇꯦꯠ ꯒꯚꯔꯟꯃꯦꯟꯠꯅ ꯂꯧꯈꯠꯂꯤꯕ ꯈꯣꯡꯊꯥꯡ, ꯄꯣꯄꯤ ꯀꯜꯇꯤꯚꯦꯁꯟ ꯇꯧꯕ ꯃꯈꯩ ꯀꯛꯊꯠꯂꯒ ꯐꯅꯤ ꯀꯥꯏꯗꯨꯗꯤ ꯑꯣꯏꯔꯣꯏ꯫ ꯍꯤꯔꯣꯏ ꯅꯝꯕꯔ ꯑꯃ, ꯍꯥꯏꯗꯤ ꯅꯤꯁꯥ ꯐꯥꯕ, ꯅꯤꯁꯥ ꯄꯨꯁꯜꯂꯛꯄ ꯃꯈꯩ ꯐꯥꯔꯒ ꯖꯦꯜꯗ ꯊꯥꯖꯤꯜꯂꯒ ꯑꯗꯨ ꯇꯧꯔꯅꯤ ꯀꯥꯏ, ꯀꯔꯤ, ꯁꯤꯁꯤꯡꯁꯦ ꯀꯔꯤꯃꯠꯇ ꯑꯣꯏꯊꯣꯛꯑꯣꯏꯕ꯫ Prevention is better than cure ꯍꯥꯏꯕ ꯑꯃ ꯂꯩꯕꯅꯦ꯫ ꯀ꯭ꯌꯣꯔ ꯄꯣꯔꯁꯟꯗꯣ ꯍꯥꯟꯅ ꯂꯧꯈꯠꯂꯀꯥꯟꯗ ꯀꯔꯤꯝ ꯑꯣꯏꯒꯗꯧ ꯅꯠꯇꯦ, ꯄ꯭ꯔꯤꯚꯦꯟꯁꯟꯗꯨꯅꯦ ꯗꯔꯀꯥꯔ ꯑꯣꯏꯔꯤꯁꯦ꯫ ꯑꯩꯈꯣꯏꯒꯤ ꯁꯤꯗ ꯍꯧꯔꯛꯈ꯭ꯔꯤꯕ ꯃꯐꯝꯁꯦ ꯀꯗꯥꯏꯗꯒꯤ ꯍꯧꯔꯛꯈꯤꯒꯦ, ꯑꯩꯈꯣꯏ ꯅꯤꯁꯥ ꯁꯤꯖꯤꯟꯅꯕꯁꯦ ꯀꯗꯣꯝꯗꯒꯤ ꯍꯧꯔꯛꯈꯤꯒꯦ ꯍꯥꯏꯕꯗꯨ ꯍꯥꯟꯅ ꯁ꯭ꯇꯗꯤ ꯇꯧꯕ ꯑꯃ ꯆꯪꯉꯦꯕ꯫ ꯑꯗꯨ ꯀꯅꯥꯅ ꯁ꯭ꯇꯗꯤ ꯇꯧꯒꯦꯕ ꯑꯩꯈꯣꯏꯒꯤ ꯁꯤꯗ? Without any study, research, without any data, ꯀꯔꯝꯍꯥꯏꯅ ꯑꯩꯈꯣꯏꯅ ꯄꯣꯄꯤ ꯀꯜꯇꯤꯚꯦꯁꯟꯗꯨꯅ ꯇꯣꯉꯥꯟꯕ ꯀꯜꯇꯤꯚꯦꯁꯟ ꯇꯧꯔꯛꯀꯗꯧꯔꯦꯅ, ꯑꯗꯨꯒ ꯐꯠꯇꯕꯔꯣꯝꯗ ꯆꯠꯈꯤꯗꯧꯔꯦꯅ ꯑꯗꯨ ꯇꯧꯔꯨꯕ ꯑꯣꯏꯕ ꯇꯥꯔꯒꯁꯨ, ꯑꯣꯜꯔꯦꯗꯤ ꯇ꯭ꯔꯥꯟꯁꯄꯣꯔꯠ ꯇꯧꯔꯒ ꯂꯩꯔꯤꯕ ꯗꯤꯃꯥꯟꯅ ꯋꯥꯡꯉꯛꯏꯁꯦ ꯀꯃꯥꯏꯅꯅꯣ ꯍꯥꯏꯕꯗꯨ ꯀꯔꯤ ꯑꯃꯠꯇ ꯁ꯭ꯇꯗꯤ ꯇꯧꯗꯅ ꯁꯤꯒꯤ ꯃꯐꯝꯁꯤꯗ ꯁꯣꯁꯥꯏꯇꯤꯁꯤ ꯑꯩꯈꯣꯏ ꯁꯤꯗ ꯂꯥꯏꯐ ꯁ꯭ꯇꯥꯏꯜ ꯀꯔꯤ ꯍꯣꯡꯉꯛꯄꯗꯒꯤꯔ, ꯑꯩꯅ ꯍꯥꯏꯔꯤꯁꯤ ꯈꯛꯇꯪꯅ ꯌꯥꯒꯗꯧꯔꯤꯕ꯭ꯔꯥ, ꯑꯩꯅ ꯉꯁꯤ ꯁꯤꯗ ꯄꯤꯔꯤꯕ ꯑꯣꯄꯤꯅꯤꯌꯟꯁꯤ ꯈꯛꯇꯪꯅ ꯑꯆꯨꯝꯕ ꯑꯣꯏꯔꯣꯏꯌꯦꯕ꯫ ꯑꯆꯨꯝꯕ ꯑꯣꯏꯒꯦ ꯇꯥꯔꯒꯗꯤ ꯁꯣꯁꯥꯏꯇꯤꯁꯤꯗ ꯑꯩꯁꯦ ꯀꯃꯥꯏꯅ ꯅꯤꯁꯥ ꯆꯥꯔꯛꯈꯤꯒꯦ ꯍꯥꯏꯕ ꯃꯤꯗꯣ ꯑꯗꯨꯒꯤ ꯇꯦꯁꯇꯤꯃꯅꯤ ꯄꯤꯍꯜꯂꯣꯕ, ꯗꯤꯐ꯭ꯔꯦꯟ ꯄꯔꯁꯟꯒꯤ ꯇꯦꯁꯇꯤꯃꯅꯤ ꯄꯤꯍꯜꯂꯣꯕ꯫ ꯍꯥꯏꯗꯤ ꯍꯧꯖꯤꯛ ꯍꯧꯖꯤꯛ ꯅꯤꯁꯥ ꯆꯥꯔꯤꯕꯁꯤꯡꯅꯗꯤ ꯃꯥ ꯊꯣꯛꯀꯦ ꯍꯥꯏꯕ ꯌꯥꯔꯛꯇ꯭ꯔꯒꯁꯨ, ꯑꯣꯜꯔꯦꯗꯤ ꯅꯤꯁꯥ ꯆꯥꯔꯒ ꯃꯥ ꯔꯤꯍꯥꯕ ꯇꯧꯔꯒ ꯐꯔꯛꯑꯕ ꯃꯤꯁꯤꯡꯗꯨꯒꯤ ꯑꯦꯛꯁꯄꯤꯔꯤꯌꯦꯟꯁꯇꯨ ꯁꯤꯌꯔ ꯇꯧꯍꯜꯂꯣ꯫ ꯃꯇꯝꯗꯨꯗ ꯈꯪꯉꯛꯀꯅꯤ ꯀꯃꯥꯏꯅ ꯁꯣꯁꯥꯏꯇꯤꯁꯤꯗ ꯃꯈꯣꯏꯁꯦ ꯁꯣꯁꯥꯏꯇꯤꯗꯒꯤ ꯑꯦꯕꯦꯔꯦꯟ ꯇꯧꯔꯒ ꯅꯤꯁꯥ ꯁꯤꯖꯤꯟꯅꯔꯛꯈꯤꯒꯦ ꯍꯥꯏꯕꯗꯨ ꯗꯤꯐ꯭ꯔꯦꯟ ꯁ꯭ꯇꯣꯔꯤ ꯊꯣꯛꯂꯛꯀꯅꯦꯕ, ꯇꯣꯉꯥꯟ ꯇꯣꯉꯥꯟꯕ ꯁ꯭ꯇꯣꯔꯤ ꯊꯣꯛꯂꯛꯀꯅꯦꯕ꯫ ꯑꯗꯨꯒꯤ ꯃꯇꯝꯗꯨꯗ ꯔꯤꯁꯔꯆ ꯄꯦꯄꯔ ꯗꯇꯥ ꯑꯃ ꯂꯧꯈꯠꯂꯣꯕ, ꯑꯣ ꯃꯈꯣꯏꯁꯦ ꯁꯨꯃꯥꯏꯅ ꯑꯣꯏꯔꯛꯈꯤ꯫ ꯑꯗꯨꯒꯤ ꯃꯇꯝꯗꯨꯗꯅꯦꯕ ꯑꯩꯈꯣꯏꯅ ꯄ꯭ꯔꯤꯚꯦꯟꯇꯤꯞ ꯃꯦꯖꯔꯁ ꯂꯧꯈꯠꯄ ꯉꯝꯗꯧꯔꯤꯁꯦ꯫ ꯄ꯭ꯔꯤꯚꯦꯟꯇꯤꯞ ꯃꯦꯖꯔꯁꯇꯨ ꯂꯧꯈꯠꯂꯒ ꯑꯗꯨꯒꯤ ꯄ꯭ꯔꯤꯚꯦꯟꯁꯟꯗꯨꯗ ꯑꯣꯏꯅ ꯆꯠꯄꯤꯌꯨ꯫ ꯄ꯭ꯂꯁ ꯄ꯭ꯔꯤꯚꯦꯟꯁꯟꯗꯨꯒꯤ ꯃꯊꯛꯇ ꯍꯧꯖꯤꯛ ꯍꯧꯖꯤꯛ ꯆꯠꯊꯔꯤ ꯍꯥꯏꯔꯤꯕ ꯄꯣꯄꯤ ꯀꯜꯇꯤꯚꯦꯁꯟꯁꯤꯁꯨ ꯀꯛꯊꯠꯄꯤꯌꯨ꯫ ꯑꯗꯨꯗꯒꯤ ꯑꯃꯨꯛꯀ ꯄꯨꯔꯛꯄ ꯇ꯭ꯔꯥꯟꯁꯄꯣꯔꯇꯦꯁꯟ ꯄꯨꯁꯜꯂꯛꯇ꯭ꯔꯒꯗꯤ ꯁꯤꯖꯤꯟꯅꯔꯣꯏꯅ, ꯗꯤꯃꯥꯟ ꯋꯥꯡꯕꯒꯤ, ꯍꯥꯏꯗꯤ ꯑꯇꯣꯞꯄ ꯕꯤꯖꯤꯅꯦꯁ ꯃꯈꯜ ꯑꯃ ꯑꯩꯈꯣꯏꯒꯤ ꯏꯀꯅꯃꯤ ꯆꯥꯎꯈꯠꯅꯕꯒꯤꯗꯃꯛꯇ ꯗꯤꯃꯥꯟ ꯋꯥꯡꯍꯜꯂꯒ ꯁꯄ꯭ꯂꯥꯏ ꯆꯦꯟꯁ ꯐꯍꯜꯂꯒ ꯍꯥꯏꯕꯗꯨ ꯑꯩꯈꯣꯏꯒꯤ ꯁꯤꯒꯤ ꯃꯐꯝꯁꯤꯗꯗꯤ ꯁꯤꯗꯤ ꯐꯠꯇꯕ ꯑꯦꯕ꯭ꯌꯨꯁ ꯑꯃ ꯑꯣꯏꯕꯅꯤꯅ, ꯑꯩꯈꯣꯏꯒꯤ ꯁꯣꯁꯥꯏꯇꯤ ꯈꯨꯟꯅꯥꯏ ꯃꯥꯡꯍꯟꯅꯕ ꯑꯃ ꯑꯣꯏꯕꯅꯤꯅ ꯁꯤꯗꯗꯤ ꯗꯤꯃꯥꯟ ꯋꯥꯡꯕꯁꯤ ꯌꯦꯡꯕꯤꯔꯨꯔꯅꯣꯕ꯫ ꯇ꯭ꯔꯥꯟꯁꯄꯣꯔꯇꯦꯁꯟꯒꯤꯁꯤꯗ ꯈꯪꯊꯤꯡ ꯊꯤꯡꯉꯣꯕ꯫ ꯁ꯭ꯇꯦꯠ ꯒꯚꯔꯟꯃꯦꯟꯠꯅ ꯂꯧꯈꯠꯂꯤꯕ ꯄꯣꯄꯤ ꯀꯜꯇꯤꯚꯦꯁꯟꯗ ꯀꯛꯊꯠꯂꯒ ꯑꯗꯨ ꯇꯧꯔꯤꯕ ꯁꯤꯒꯤ ꯄꯣꯠꯁꯦ ꯆꯞ ꯃꯥꯟꯅꯅ ꯁꯦꯝ ꯊꯤꯡ ꯑꯩꯈꯣꯏꯒꯤ ꯇ꯭ꯔꯥꯟꯁꯄꯣꯔꯇꯦꯁꯟꯁꯤꯡꯁꯤ ꯄꯨꯁꯜꯂꯛꯏꯕ ꯃꯐꯝꯁꯤꯡꯁꯤꯗꯁꯨ ꯊꯤꯡꯕꯤꯌꯣꯕ꯫ ꯄꯨꯁꯜꯂꯛꯇ꯭ꯔꯒꯗꯤ ꯁꯤꯖꯤꯟꯅꯕꯅꯦ꯫ ꯑꯗꯨꯒ ꯍꯥꯟꯅꯗꯒꯤ ꯑꯦꯕ꯭ꯌꯨꯁ ꯇꯧꯔꯒ ꯂꯩꯔꯕ ꯚꯤꯛꯇꯤꯝ ꯑꯣꯏꯔꯕꯁꯤꯡꯁꯦ, ꯁꯤꯁꯤꯡꯁꯦ ꯔꯤꯍꯦꯕ ꯁꯦꯟꯇꯔꯁꯤꯡꯁꯦ, ꯍꯥꯏꯗꯤ ꯄ꯭ꯔꯥꯏꯚꯦꯠꯀꯤ ꯃꯤ ꯐꯨꯔꯒ ꯍꯥꯠꯅꯕ ꯊꯣꯛꯂꯛꯏꯕ ꯔꯤꯍꯦꯕ ꯁꯦꯟꯇꯔꯁꯤꯡꯁꯦ, ꯁꯤꯁꯤꯡꯁꯦ ꯃꯨꯊꯠꯄꯤꯌꯨ, ꯔꯦꯖꯤꯁꯇꯔ ꯂꯣꯏꯅ ꯇꯧꯕꯤꯌꯨ꯫ ꯍꯥꯏꯗꯤ ꯁꯣꯁꯤꯌꯦꯜ ꯋꯦꯜꯐꯤꯌꯔ ꯗꯤꯄꯥꯔꯠꯃꯦꯟꯅ ꯈꯛ ꯌꯦꯡꯁꯤꯟꯒꯅꯤ ꯍꯥꯏꯕ ꯂꯩꯇꯦꯕ꯫ ꯒꯚꯔꯟꯃꯦꯟꯠꯅ ꯃꯈꯣꯏ ꯑꯇꯣꯞ ꯑꯇꯣꯞꯄ ꯂꯩꯔꯤꯕ ꯄ꯭ꯔꯥꯏꯚꯦꯠ ꯔꯤꯍꯦꯕ ꯁꯦꯟꯇꯔꯁꯤꯡꯁꯤꯁꯨ ꯌꯦꯡꯁꯤꯟꯕꯤꯌꯣꯕ, ꯃꯣꯏꯁꯤ ꯀꯃꯥꯏꯅ ꯊꯕꯛ ꯇꯧꯔꯤ꯫ ꯍꯥꯏꯗꯤ ꯀꯥꯔꯇꯤꯀꯦꯟ ꯑꯩꯈꯣꯏ ꯃꯌꯥꯝꯅꯁꯨ ꯗꯤꯃꯥꯟ ꯌꯥꯝ ꯀꯨꯏꯔꯕꯅꯦ, ꯁꯦ ꯍꯥꯏ ꯀꯣꯔꯠꯇꯁꯨ ꯂꯩꯕ ꯀꯦꯁꯅꯦ꯫ ꯔꯤꯍꯦꯕ ꯁꯦꯟꯇꯔ, ꯄ꯭ꯔꯥꯏꯚꯦꯠ ꯔꯤꯍꯦꯕ ꯁꯦꯟꯇꯔꯁꯤꯡꯁꯤꯒꯤ ꯑꯣꯏꯕ ꯇꯣꯉꯥꯟꯕ ꯑꯗꯨꯃ ꯔꯦꯖꯤꯁꯇꯥꯔ ꯕꯣꯗꯤ ꯑꯃ ꯑꯗꯨꯃ ꯁꯦꯝꯅꯕ ꯔꯤꯒꯨꯂꯦꯁꯟ, ꯔꯨꯜꯁ ꯑꯦꯟ ꯔꯤꯒꯨꯂꯦꯁꯟ ꯁꯦꯝꯅꯕ ꯂꯩꯔꯕꯅꯦ꯫ ꯑꯗꯣ ꯍꯧꯖꯤꯛ ꯐꯥꯎꯕ ꯄꯦꯟꯗꯤꯡ ꯂꯩꯔꯤꯅ ꯈꯜꯂꯦ꯫ ꯑꯗꯨꯒꯤꯗꯣ ꯑꯊꯨꯕ ꯃꯇꯝꯗ, ꯍꯥꯏꯗꯤ ꯁꯤꯒꯤꯁꯤꯡꯁꯦ ꯌꯥꯝꯅ ꯏꯃꯣꯁꯅꯦꯜ ꯑꯣꯏꯕ, ꯌꯥꯝꯅ ꯑꯩꯈꯣꯏꯒꯤ ꯏꯟꯗꯤꯖꯤꯅꯁꯀꯤ ꯑꯣꯏꯕ ꯅꯠꯇ꯭ꯔꯒ ꯑꯩꯈꯣꯏꯒꯤ ꯁ꯭ꯇꯦꯠꯁꯤꯒꯤ ꯑꯣꯏꯕ ꯄꯣꯠꯇ ꯗꯤꯞ ꯔꯨꯇꯦꯠ ꯑꯣꯏꯅ ꯃꯥꯡꯁꯤꯜꯂꯛꯀꯗꯧꯔꯦ ꯈꯪꯕ ꯄꯣꯠꯇꯨꯗꯤ ꯐꯥꯁ ꯇ꯭ꯔꯦꯛ ꯀꯣꯔꯠ ꯍꯥꯡꯉꯒ ꯃꯤꯡ ꯈꯛꯀꯤ ꯊꯝꯕ ꯑꯗꯨꯃꯥꯏꯅ ꯅꯠꯇꯕꯗ ꯐꯥꯁꯇ ꯑꯣꯏꯅ ꯆꯠꯍꯟꯕꯤꯌꯣꯕ꯫ ꯐꯥꯁ ꯐꯥꯁ ꯑꯦꯛꯁꯟ ꯇꯧꯕꯤꯌꯣꯕ꯫ ꯑꯗꯨꯗꯤ ꯅꯠꯇ꯭ꯔꯦ, ꯑꯩꯈꯣꯏ ꯁꯤꯗ ꯇꯧꯔꯤꯁꯦ ꯄꯦꯄꯔ ꯋꯥꯔꯛ ꯈꯛꯇꯪꯗ ꯑꯗꯨ ꯐꯥꯔꯦ, ꯑꯗꯨ ꯇꯧꯔꯦ, ꯖꯦꯜꯗ ꯑꯗꯨ ꯊꯝꯈ꯭ꯔꯦ, ꯄꯨꯂꯤꯁ ꯖꯨꯗꯤꯁꯤꯌꯦꯜ ꯀꯁꯇꯗꯤ ꯅꯨꯃꯤꯠ ꯑꯗꯨꯅꯦ ꯂꯧꯔꯦ, ꯑꯗꯒꯤ ꯕꯦꯜꯗ ꯃꯁꯥ ꯅꯥꯕꯗꯒꯤ ꯑꯗꯨ ꯇꯧꯔ ꯊꯥꯗꯣꯛꯈ꯭ꯔꯦ꯫ ꯀꯣꯔꯠꯀꯤ ꯄ꯭ꯔꯣꯁꯤꯗꯤꯡꯁꯤꯗꯤ ꯍꯥꯏꯅ ꯀꯥꯟꯗꯦ, ꯑꯩ ꯂꯤꯒꯦꯜꯒꯤ ꯄꯥꯎꯁꯨ ꯂꯧꯖꯩ, ꯑꯗꯨꯗ ꯑꯗꯨꯝ ꯈꯪꯕ ꯉꯝꯃꯦ꯫ ꯀꯣꯔꯠꯀꯤ ꯄ꯭ꯔꯣꯁꯤꯗꯤꯡꯁꯦ, ꯍꯥꯏꯗꯤ ꯐꯥꯔꯛꯏꯕ ꯃꯤꯁꯦ ꯀꯔꯝꯕ ꯃꯤ ꯐꯥꯔꯛꯀꯦ ꯍꯥꯏꯕ ꯀꯥꯟꯗ, ꯑꯆꯧꯕ ꯍꯥꯏꯗꯤ ꯗ꯭ꯔꯒ ꯁ꯭ꯃꯒꯂꯔꯗꯣ ꯑꯗꯨ ꯐꯥꯗꯦꯕ꯫ ꯍꯥꯏꯗꯤ ꯃꯆꯥ ꯃꯁꯨ ꯅꯣꯡꯃꯒꯤ ꯆꯔꯥꯗꯣ ꯍꯤꯡꯗꯅꯕ, ꯍꯤꯡꯕ ꯌꯥꯅꯕꯒꯤꯗꯃꯛꯇ ꯃꯤ ꯈꯔ ꯐꯥꯔꯒ ꯂꯝꯕꯤꯗ ꯊꯣꯛꯑꯒ ꯌꯣꯟꯕ ꯑꯗꯨꯝꯕ ꯀꯥꯡꯕꯨꯗꯨ ꯐꯥꯔꯅꯤ꯫ ꯑꯗꯨꯗꯤ ꯃꯁꯥꯅ ꯕꯦꯜ ꯆꯠꯈꯤꯕ ꯇꯥꯕꯅꯤ, ꯌꯥꯝꯗꯕꯅꯤꯅ꯫ ꯑꯗꯨꯗꯤ ꯈꯕꯔꯗꯁꯨ ꯍꯥꯞꯇꯦ꯫ ꯌꯥꯝꯅ ꯐꯥꯔꯤꯕꯁꯤꯡꯗꯣ ꯐꯣꯂꯣ ꯑꯞ ꯇꯧꯔꯒ ꯑꯝꯇꯪ ꯌꯦꯡꯕꯤꯌꯨꯅꯦ, ꯃꯈꯣꯏꯁꯤꯡꯗꯨ ꯀꯟꯚꯤꯛꯁꯟ ꯇꯥꯔꯕ ꯆꯥꯔꯖ ꯁꯤꯠ ꯀꯌꯥꯝ ꯊꯥꯒꯠꯄꯤꯔꯒꯦ, ꯃꯈꯣꯏꯁꯤꯡꯗꯨꯒꯤ ꯍꯥꯏꯗꯤ ꯆꯥꯔꯖ ꯁꯤꯠꯇꯨꯗ ꯏꯔꯛꯏꯕ ꯃꯑꯣꯡ, ꯁꯦꯛꯁꯟ NDPS ꯑꯦꯛꯀꯤ ꯃꯈꯥꯗ ꯗꯤꯐ꯭ꯔꯦꯟ ꯁꯦꯛꯁꯟ ꯂꯩꯔꯤꯕ, ꯗꯤꯐ꯭ꯔꯦꯟ ꯁꯦꯛꯁꯟꯗꯨꯗ ꯈ꯭ꯋꯥꯏꯗꯒꯤ ꯅꯦꯝꯕ ꯁꯦꯛꯁꯟ ꯑꯃ ꯄꯥꯜꯂꯗꯤ ꯕꯦꯜ ꯆꯠꯈꯤꯕ ꯇꯥꯕꯅꯦ꯫ ꯑꯗꯨꯃꯥꯏꯅꯅꯦꯕ ꯂꯣꯏ ꯄꯥꯜꯂꯤꯁꯤꯡꯁꯦ꯫ ꯑꯗꯣ ꯍꯧꯖꯤꯛ ꯑꯩꯉꯣꯟꯗ ꯄꯤꯔꯤꯁꯤꯗꯤ ꯔꯣꯜ ꯑꯣꯟ ꯁꯣꯁꯥꯏꯇꯤ ꯍꯥꯏꯕꯅꯦ꯫ ꯑꯗꯣ ꯁꯣꯁꯥꯏꯇꯤꯒꯤ, ꯗ꯭ꯔꯒ ꯃꯦꯅꯦꯖ ꯇꯧꯕꯗ ꯁꯣꯁꯥꯏꯇꯤꯅ ꯂꯧꯒꯗꯕ ꯔꯣꯜ ꯍꯥꯏꯔꯒꯗꯤ ꯍꯥꯟꯅꯒꯤ ꯑꯩꯈꯣꯏꯒꯤ ꯏꯃꯥꯁꯤꯡꯅ ꯊꯧꯅꯥ ꯐꯔꯒ ꯃꯩꯔꯥ ꯄꯥꯏꯕꯤꯁꯤꯡꯅ ꯇꯧꯕ ꯐꯤꯕꯝꯗꯣ ꯑꯗꯨꯃꯛ ꯍꯜꯍꯜꯂꯛꯄꯅ ꯐꯔꯅꯦꯅꯕꯨ ꯈꯟꯖꯜꯂꯛꯑꯦ ꯍꯧꯖꯤꯛꯇꯤ꯫ ꯊꯣꯛꯂꯛꯏꯁꯤꯡꯁꯦ ꯂꯝ ꯌꯥꯝ ꯍꯦꯟꯕ, ꯌꯥꯝꯅ, ꯍꯥꯏꯗꯤ ꯏꯁꯥꯁꯦ ꯑꯩꯅ ꯁꯤꯖꯤꯟꯅꯔꯤꯁꯦ ꯅꯤꯁꯥꯅꯤ ꯍꯥꯏꯕꯗꯨ ꯈꯪꯅ ꯈꯪꯅ ꯁꯤꯖꯤꯟꯅꯕ ꯌꯥꯝ ꯌꯥꯎꯋꯦꯕ꯫ ꯑꯜꯀꯣꯍꯣꯜ ꯁꯤꯒꯤꯁꯦ ꯃꯇꯝ ꯑꯃꯗꯗꯤ ꯍꯥꯏ ꯀ꯭ꯂꯥꯁ ꯐꯦꯃꯤꯂꯤꯁꯤꯡꯅ ꯄꯥꯔꯇꯤꯗꯒ ꯅꯨꯡꯉꯥꯏꯅꯕ ꯁꯤꯖꯤꯟꯅꯔꯝꯃꯦꯅ ꯇꯥꯏ ꯑꯩꯅ ꯇꯥꯕꯗ꯫ ꯍꯧꯖꯤꯛꯇꯤ ꯍꯥꯏ ꯀ꯭ꯂꯥꯁ ꯑꯣꯏꯒꯦꯔꯥ, ꯂꯣꯋꯔ ꯀ꯭ꯂꯥꯁ ꯑꯣꯏꯒꯦꯔꯥ, ꯑꯗꯨꯝ ꯁꯤꯖꯤꯟꯅꯕꯤ꯫ ꯑꯗꯒꯤ ꯋꯥꯔꯤ ꯈꯔ ꯐꯨꯡꯒꯥ ꯋꯥꯔꯤꯒ ꯇꯥꯔꯨꯔꯀꯥꯟꯗꯅ ꯅꯨꯄꯥꯁꯤꯡꯅ ꯋꯥꯔ ꯆꯠꯂꯝꯗꯥꯏꯗꯒ ꯋꯥꯔ ꯐꯤꯜꯒꯤ, ꯋꯥꯔꯗꯨ ꯂꯥꯟꯊꯦꯡꯅꯅꯕꯒꯤꯗꯃꯛꯇ ꯌꯨ ꯁꯤꯖꯤꯟꯅꯔꯝꯃꯤ, ꯅꯨꯄꯤꯁꯤꯡꯅ ꯌꯨꯝ ꯁꯦꯟꯅꯍꯧꯋꯤ ꯈꯣꯠꯂꯤ ꯍꯥꯏꯕꯒꯤ ꯋꯥꯔꯤꯁꯨ ꯇꯥꯏ꯫ ꯕꯠ ꯑꯗꯨꯒꯤ ꯃꯇꯝꯗꯨꯗꯤ ꯍꯧꯖꯤꯛꯇꯤ ꯅꯠꯇ꯭ꯔꯦ꯫ ꯍꯧꯖꯤꯛꯇꯤ ꯄꯨꯔꯥ ꯗꯤꯐ꯭ꯔꯦꯟꯁꯅꯤ꯫ Lifestyle of the women and men is same. ꯍꯧꯖꯤꯛꯇꯤ ꯋꯨꯃꯦꯟꯅꯁꯨ ꯅꯨꯄꯤꯁꯤꯡꯁꯤꯅꯁꯨ ꯏꯝꯄꯥꯋꯔ ꯇꯧꯔꯕ ꯃꯇꯝꯅꯤ꯫ ꯑꯗꯣ ꯅꯨꯄꯤꯁꯤꯡꯁꯤꯗꯁꯨ ꯑꯃꯨꯛꯀ ꯑꯩꯈꯣꯏꯅ ꯅꯨꯄꯥ ꯈꯛꯇꯪꯗꯁꯨ ꯇꯥꯏꯅꯕ ꯌꯥꯗꯦ꯫ ꯅꯤꯁꯥ ꯁꯤꯖꯤꯟꯅꯕꯁꯦ ꯃꯇꯩ ꯃꯥ ꯅꯪꯅ ꯇꯧꯔꯗꯤ ꯑꯩꯁꯨ ꯇꯧꯒꯦꯅꯅ ꯅꯨꯄꯤꯁꯦ, ꯃꯆꯥ ꯑꯅꯤ, ꯃꯆꯥ ꯂꯩꯔꯕ, ꯃꯆꯥꯁꯤꯡꯁꯤ ꯀ꯭ꯂꯥꯁ 12 ꯑꯗꯒꯤ BA ꯀꯥꯔꯕ, ꯑꯗ ꯃꯥꯏ ꯅꯨꯄꯥꯁꯤ ꯅꯝꯕꯔ 4 ꯌꯣꯜꯂꯦꯅ ꯃꯥꯁꯨ ꯅꯝꯕꯔ 4 ꯅꯤꯁꯥꯁꯤ ꯁꯤꯖꯤꯟꯅꯩ, ꯌꯣꯟꯁꯨ ꯌꯣꯜꯂꯦꯅ ꯃꯥꯁꯨ ꯁꯤꯖꯤꯟꯅꯔꯛꯑꯦꯕ ꯍꯧꯖꯤꯛꯁꯦ꯫ ꯄꯨꯔꯥ ꯂꯝꯕꯤꯗ ꯉꯥꯎꯔꯒꯅꯦꯕ ꯊꯣꯛꯏꯁꯤꯡꯁꯦ꯫ ꯁꯨꯃꯥꯏꯅ ꯃꯌꯥꯝ ꯑꯃꯁꯦ ꯑꯩ ꯎꯔꯛꯑꯦ꯫ ꯑꯗꯨ ꯎꯔꯛꯄꯁꯤꯗ ꯑꯩ ꯏꯁꯥꯁꯦ ꯀꯤꯕ ꯑꯃꯁꯨ ꯐꯥꯎꯋꯦ꯫ ꯃꯈꯣꯏ ꯃꯅꯥꯛꯇ ꯆꯪꯉꯨꯔꯒ ꯑꯩꯅ ꯅꯪꯁꯦ ꯀꯔꯝꯕ ꯐꯤꯕꯝꯗꯒꯤ ꯑꯣꯏꯔꯛꯈꯤꯕꯅꯣꯅ ꯋꯥꯔꯤꯁꯦ ꯁꯥꯔꯒ ꯃꯌꯥꯝꯗ ꯄꯥꯎꯁꯦ ꯃꯃꯤꯡꯃꯛ ꯍꯥꯏꯗꯣꯛꯇ꯭ꯔꯒꯁꯨ ꯄꯥꯎꯗꯨ ꯇꯝꯃꯒ ꯁꯤꯒꯤ ꯐꯤꯕꯝꯁꯦ ꯂꯩꯔꯦꯅ ꯁ꯭ꯇꯦꯠ ꯒꯚꯔꯟꯃꯦꯟꯗ ꯃꯅꯥꯀꯣꯡ ꯌꯧꯍꯟꯅꯕ ꯅꯠꯇ꯭ꯔꯒ ꯁꯣꯁꯥꯏꯇꯤꯁꯤꯗ CSO ꯂꯩꯔꯤꯁꯤꯡꯁꯤꯗ ꯈꯨꯟꯅꯥꯏꯁꯤꯗ ꯌꯧꯍꯟꯅꯕ ꯍꯣꯠꯅꯒꯦꯅ ꯆꯪꯉꯨꯕ ꯃꯇꯝꯗ ꯃꯈꯣꯏꯒꯤ ꯐꯤꯕꯝꯗꯨ ꯎꯕ ꯀꯥꯟꯗ ꯑꯩ ꯏꯁꯥ ꯀꯤꯕ ꯌꯥꯎꯋꯦꯕ꯫ ꯁꯤꯁꯦ ꯑꯩ ꯆꯪꯗꯤ ꯆꯪꯉꯨꯔꯦꯕ, ꯃꯐꯝꯗꯨꯗꯤ ꯍꯥꯏꯗꯣꯛꯑꯔꯣꯏꯒꯦ꯫ ꯑꯗꯨꯕꯨ ꯃꯈꯣꯏꯅ ꯍꯥꯏ, "ꯄꯩꯁꯥ ꯄꯤꯗꯣꯏꯔꯥ?" ꯍꯥꯏ, ꯋꯥꯔꯤ ꯁꯥꯒꯦ ꯆꯪꯉꯨꯕꯗ꯫ ꯃꯈꯣꯏ ꯄꯩꯁꯥ, ꯁꯤꯒꯤꯁꯤꯗꯒꯤ ꯀꯩ ꯂꯥꯛꯏ? ꯅꯨꯄꯤꯁꯤꯡꯁꯤꯒꯤ ꯒ꯭ꯔꯨꯞ ꯑꯃꯗꯁꯨ ꯆꯪꯉꯨꯔꯦ꯫ ꯅꯨꯄꯤꯁꯤꯡꯁꯤꯅꯁꯨ ꯀꯩ ꯍꯥꯏ, "ꯉꯁꯤ ꯅꯪꯅ ꯑꯩꯒ ꯋꯥꯔꯤ ꯁꯥꯕꯗ ꯀꯥꯏꯊꯣꯛꯏꯁꯦ ꯃꯤꯅꯠ 15 ꯍꯦꯜꯂꯦ, ꯄꯨꯡꯗꯅꯦ ꯑꯩꯅ ꯆꯠꯂꯤꯁꯦ, ꯑꯗꯨ ꯀꯌꯥ ꯑꯣꯏꯗꯣꯏꯅꯣ?" ꯃꯥꯁꯦ ꯇꯁꯦꯡꯅ ꯃꯥ ꯄ꯭ꯔꯣꯁꯇꯤꯇ꯭ꯌꯨꯠ ꯑꯣꯏ ꯂꯩꯔꯝꯃꯦꯕ꯫ ꯄ꯭ꯔꯣꯁꯇꯤꯇ꯭ꯌꯨꯠ ꯑꯣꯏꯔꯒ ꯃꯥ ꯅꯤꯁꯥ ꯁꯤꯖꯤꯟꯅꯕ ꯑꯣꯏ ꯂꯩꯔꯝꯃꯦꯕ꯫ ꯁꯤꯒꯨꯝꯕ ꯍꯥꯏꯗꯤ every section of the society from the youthꯇꯒꯤ ꯍꯧꯔꯒ ꯑꯗꯨꯝ ꯃꯥꯡꯉꯕꯅꯦꯕ ꯃꯐꯝ ꯃꯐꯝ ꯈꯨꯗꯤꯡꯃꯛꯇ꯫ ꯁꯤꯗ ꯍꯧꯖꯤꯛ ꯍꯧꯖꯤꯛ ꯑꯩꯈꯣꯏꯅ ꯁꯨꯃꯥꯏꯅ ꯀꯟꯁꯜꯇꯦꯁꯟ ꯇꯧꯔꯒ ꯁꯨꯝ ꯋꯥꯒꯁꯦ ꯈꯟꯅꯔꯒ ꯂꯩꯔꯒ ꯀꯔꯤꯝ ꯑꯣꯏꯊꯣꯛꯑꯣꯏꯕ꯫ ꯀꯩꯅꯣ ꯇꯧꯒꯗꯧꯕꯁꯦ? ꯑꯗꯨ ꯔꯤꯍꯦꯕ ꯁꯦꯟꯇꯔꯁꯤꯡꯁꯤꯗ ꯀꯥ ꯇꯤꯀꯦꯟꯗ ꯑꯩ ꯁꯖꯦꯁꯟ ꯑꯃꯈꯛꯇ ꯇꯧꯅꯤꯡꯉꯦ꯫ ꯍꯥꯏꯗꯤ ꯀꯣꯟꯒꯤ ꯐꯦꯂꯣꯁꯤꯞ ꯃꯈꯥꯗꯁꯨ ꯃꯌꯥꯝ ꯀꯩꯁꯨ ꯏꯔꯤ꯫ ꯑꯦꯟ ꯃꯦꯛꯁꯀꯤ ꯃꯤꯁꯤꯡꯁꯤꯗꯤ ꯑꯩ ꯋꯥ ꯍꯥꯏꯅꯤꯡꯗꯦ, ꯃꯃꯤꯡꯁꯨ ꯄꯟꯅꯤꯡꯗꯦ, ꯋꯥꯔꯤ ꯁꯥꯒꯦꯅ ꯐꯣꯟ ꯇꯧꯔꯨꯔꯦ, ꯃꯤꯁꯦ ꯁꯨꯃꯥꯏꯅ ꯑꯃ ꯇꯥꯔꯒ ꯂꯩꯔꯦ, ꯃꯥ ꯅꯤꯁꯥꯁꯤꯗꯁꯨ ꯅꯝꯕꯔ 4 ꯀꯥꯞꯍꯧꯔꯦ ꯍꯥꯏꯅ ꯐꯣꯟ ꯇꯧꯔꯨꯔꯦ, ꯃꯥꯁꯦ ꯂꯧꯈꯠꯄꯤꯌꯨ, ꯃꯥꯁꯦ ꯁꯨꯃꯥꯏꯅ, ꯃꯥꯁꯦ ꯁꯤꯗꯧꯔꯦ, ꯑꯣꯚꯔꯗꯣꯁ ꯆꯠꯂꯦ, ꯅꯠꯇ꯭ꯔꯒ ꯃꯇꯝꯗꯨ ꯌꯧꯔꯛꯄꯗꯒꯤ ꯃꯥ ꯁꯤꯗꯧꯔꯦ, ꯁꯨꯃꯥꯏꯅ ꯇꯧꯔꯦꯅ ꯐꯣꯟ ꯇꯧꯕꯁꯤꯗ ꯐꯣꯟ ꯁꯨꯝ ꯄꯥꯏ ꯄꯥꯏꯈꯠꯇꯕꯅꯦꯕ ꯃꯈꯣꯏꯁꯤꯡꯁꯦ, ꯗꯤꯄꯥꯔꯠꯃꯦꯟꯁꯤꯡꯁꯦ꯫ ꯁꯤꯒꯨꯝꯕ ꯗꯤꯄꯥꯔꯠꯃꯦꯟꯁꯤꯡꯁꯤꯗ ꯑꯩꯈꯣꯏ ꯊꯥꯖꯔꯒ ꯀꯔꯤ ꯇꯧꯔꯒꯅꯣꯕ ꯑꯩꯈꯣꯏ ꯁꯣꯁꯥꯏꯇꯤꯁꯤꯒꯤ ꯀꯟꯅꯕ ꯀꯔꯤ ꯍꯣꯠꯅꯗꯧꯔꯤꯒꯦꯕ? ꯑꯗꯨ ꯑꯣꯏꯕ ꯇꯥꯔꯒꯗꯤ ꯑꯩꯈꯣꯏ ꯏꯟꯗꯤꯕꯤꯖꯨꯋꯦꯜꯁꯤꯡꯁꯦ, ꯁꯤꯁꯤꯡꯁꯤꯅ ꯀꯂꯦꯛꯇꯤꯞ ꯑꯣꯏꯕ ꯊꯕꯛ ꯑꯃ ꯇꯧꯕ ꯑꯃ ꯗꯔꯀꯥꯔ ꯑꯣꯏꯔꯤꯑꯕ꯫ CSO ꯈꯛꯇꯪ ꯅꯠꯇꯅ ꯏꯟꯗꯤꯕꯤꯖꯨꯋꯦꯜꯁ ꯂꯩꯔꯤꯕꯁꯤꯡꯁꯤꯅ ꯂꯣꯏꯅꯃꯛ ꯇꯦꯛ ꯄꯥꯔꯠ ꯂꯧꯕ ꯑꯃ ꯗꯔꯀꯥꯔ ꯑꯣꯏ꯫ ꯁ꯭ꯇꯦꯠ ꯒꯚꯔꯟꯃꯦꯟꯠꯅ ꯂꯧꯈꯠꯂꯤꯕ ꯊꯕꯛꯁꯤꯗꯁꯨ ꯃꯇꯦꯡ ꯄꯥꯡꯁꯤꯟꯕ ꯑꯃ ꯗꯔꯀꯥꯔ ꯑꯣꯏꯕ꯫ ꯄ꯭ꯔꯤꯚꯦꯟꯁꯟ ꯄ꯭ꯂꯁ ꯔꯤꯍꯦꯕ ꯁꯦꯟꯇꯔꯁꯤꯡ ꯐꯒꯠꯍꯟꯕ, ꯍꯥꯟꯅꯗꯒꯤ ꯁꯤꯖꯤꯟꯅꯈ꯭ꯔꯤꯁꯤꯡꯁꯦ, ꯃꯈꯣꯏꯁꯤꯡꯁꯦ ꯂꯥꯌꯦꯡꯅꯕ ꯁꯥꯏꯀꯣꯂꯣꯖꯤꯁ ꯃꯁꯤꯡ ꯀꯌꯥꯝ ꯂꯩꯔꯒꯦ ꯑꯩꯈꯣꯏ ꯃꯅꯤꯄꯨꯔꯗ? ꯃꯦꯟꯇꯦꯜꯂꯤ ꯗꯤꯁꯇꯔꯕ ꯇꯧꯔꯛꯄꯗꯒꯤꯅꯤ ꯗ꯭ꯔꯒ ꯑꯦꯕ꯭ꯌꯨꯁ ꯑꯣꯏꯔꯛꯏꯁꯤꯡꯁꯦ꯫ ꯃꯈꯣꯏꯁꯤꯡꯁꯦ ꯃꯦꯟꯇꯦꯜꯂꯤ ꯗꯤꯁꯇꯔꯕ ꯇꯧꯈ꯭ꯔꯤꯕ ꯃꯤꯁꯤꯡ, ꯃꯦꯟꯇꯦꯜꯂꯤ ꯗꯥꯏꯚꯔꯠ ꯇꯧꯈ꯭ꯔꯤꯕ ꯃꯤꯁꯤꯡꯁꯦ ꯂꯥꯌꯦꯡꯅꯕ ꯁꯥꯏꯀꯣꯂꯣꯖꯤꯁ ꯃꯁꯤꯡ ꯀꯌꯥꯝ ꯂꯩꯒꯦꯕ ꯑꯩꯈꯣꯏꯒꯤ ꯃꯅꯤꯄꯨꯔꯗ? ꯃꯁꯤꯡ ꯀꯌꯥꯅꯣ? ꯑꯩꯅ ꯈꯪꯕꯗ ꯑꯍꯨꯝꯈꯛ ꯈꯪꯉꯦ꯫ ꯗꯣꯛꯇꯔ ꯂꯦꯅꯤꯟ ꯍꯤꯗꯥꯛ ꯊꯥꯔꯒ ꯂꯥꯌꯦꯡꯕꯅꯤ, ꯅꯣꯠ ꯑꯦ, ꯃꯈꯥ ꯇꯥꯅꯤꯡꯗꯦ꯫ ꯑꯗꯨꯒ ꯀꯥꯎꯟꯁꯤꯂꯤꯡ ꯄꯤꯕꯒꯤ ꯁꯥꯏꯀꯣꯂꯣꯖꯤꯒꯤ ꯇꯣꯉꯥꯟꯕ ꯂꯥꯌꯦꯡ, ꯇꯣꯉꯥꯟꯕ ꯂꯥꯌꯦꯡ ꯄꯊꯥꯞ ꯂꯩꯕꯅꯦꯕ, ꯐꯨꯔꯒ ꯐꯒꯗꯧꯕ ꯅꯠꯇꯦꯕ꯫ ꯁꯤꯒꯨꯝꯕ ꯃꯌꯥꯝꯁꯤꯡꯁꯦ ꯊꯦꯡꯅꯔꯛꯄꯗꯒꯤꯗꯤ ꯑꯩꯈꯣꯏ ꯄꯥꯎ ꯏꯕ ꯀꯥꯟꯗ ꯀꯅꯥꯗꯅꯣ ꯑꯩꯈꯣꯏꯅ ꯚꯤꯛꯇꯤꯃꯥꯏꯁ ꯇꯧꯗꯧꯔꯤꯁꯦꯅ ꯈꯟꯕ ꯑꯃ ꯌꯥꯎꯋꯦꯕ꯫ ꯍꯧꯖꯤꯛ ꯍꯧꯖꯤꯛ ꯅꯤꯁꯥꯒ ꯀꯣꯟꯅꯅ ꯐꯥꯔꯦ ꯍꯥꯏꯔꯤꯕ ꯃꯤꯁꯦ ꯅꯤꯁꯥ ꯁꯤꯖꯤꯟꯅꯔꯝꯕ ꯑꯣꯏꯔꯝꯃꯒꯗꯤ ꯃꯥꯁꯦ ꯑꯩꯈꯣꯏꯅ ꯚꯤꯛꯇꯤꯃꯥꯏꯁ ꯇꯧꯗꯣꯏꯔꯥ ꯍꯥꯏꯕꯁꯨ ꯈꯟꯕ ꯑꯃ ꯌꯥꯎꯋꯦꯕ ꯑꯩꯈꯣꯏꯅ ꯄꯥꯎ ꯏꯕ ꯀꯥꯟꯗ꯫ ꯃꯊꯥ ꯁꯥꯏꯌꯦꯕ ꯁꯤꯁꯦ꯫ ꯍꯥꯏꯗꯤ ꯄꯨꯂꯤꯁꯅꯗꯤ ꯑꯩꯈꯣꯏ ꯑꯗꯨꯒ ꯀꯣꯟꯅꯅ ꯅꯤꯁꯥꯁꯦ ꯐꯥꯔꯦ ꯍꯥꯏꯔꯕ꯫ ꯅꯍꯥꯟ ꯅꯣꯡꯃ ꯈꯔꯗꯤ ꯀꯨꯏꯔꯦ, ꯊꯥ ꯑꯃꯒꯤ ꯃꯃꯥꯡꯗ ꯌꯥꯝꯅ ꯍ꯭ꯌꯨꯖ ꯑꯦꯃꯥꯎꯟ ꯑꯣꯐ ꯍꯤꯔꯣꯏꯟ ꯐꯥꯏ꯫ ꯐꯥꯕ ꯃꯇꯝꯁꯤꯗ ꯃꯥ ꯃꯁꯥꯁꯤ ꯄꯣꯄꯤ ꯀꯜꯇꯤꯚꯦꯇꯔ ꯑꯣꯏꯔꯝꯕꯗꯒꯤ ꯍꯤꯔꯣꯏꯟꯁꯤ ꯌꯣꯜꯂꯦ꯫ ꯍꯤꯔꯣꯏꯟ ꯌꯣꯜꯂꯀꯥꯟꯗ ꯃꯥꯁꯦ, ꯃꯥ ꯃꯁꯥꯃꯛꯁꯦ ꯍꯤꯔꯣꯏꯟꯁꯦ ꯁꯤꯖꯤꯟꯅꯕ ꯑꯣꯏ ꯂꯩꯔꯝꯃꯦꯕ꯫ ꯃꯥꯁꯦ ꯖꯦꯜꯗ ꯊꯝꯕ ꯀꯥꯟꯗ ꯃꯥ ꯅꯤꯁꯥꯗꯨ ꯐꯪꯉꯛꯇꯕꯗꯤ ꯃꯈꯣꯏꯅ ꯐꯥꯗꯤ ꯐꯥꯔꯦ, ꯖꯨꯗꯤꯁꯤꯌꯦꯜ ꯀꯁꯇꯗꯤ ꯊꯥꯖꯤꯟꯈ꯭ꯔꯦ꯫ ꯃꯥꯏ ꯍꯦꯜꯊ ꯆꯦꯛꯑꯞ ꯇꯧꯕ ꯀꯥꯟꯗ ꯀꯩꯝꯇ ꯂꯩꯇꯦ ꯍꯥꯏꯔꯦ꯫ ꯀꯩꯝꯇ ꯂꯩꯇꯦ ꯍꯥꯏꯔꯒ ꯖꯦꯜꯗ ꯖꯨꯗꯤꯁꯤꯌꯦꯜ ꯀꯁꯇꯗꯤ 15 ꯗꯦꯖ ꯄꯤꯔꯦ꯫ 15 ꯗꯦꯖ ꯄꯤꯕ ꯀꯥꯟꯗ ꯃꯅꯨꯡꯁꯤꯗ ꯃꯉꯣꯟꯗ ꯀꯔꯤꯝꯇ, ꯃꯁꯥꯗ ꯃꯥꯗꯤ ꯅꯤꯁꯥ ꯁꯤꯖꯤꯟꯅꯔꯝꯕ ꯀꯧꯕꯅꯤꯅ ꯐꯪꯗ꯭ꯔꯕꯅꯤꯅ ꯃꯁꯥꯁꯤ ꯀꯩ ꯑꯣꯏꯔꯛꯈꯤꯒꯦ ꯍꯥꯏꯕꯗꯨꯒꯤ ꯔꯤꯄꯣꯔꯠ ꯑꯩꯈꯣꯏꯗ ꯂꯩꯌꯦꯕ꯫ ꯑꯗꯣ ꯑꯩꯈꯣꯏ ꯏꯊꯣꯛꯇꯦꯕ꯫ ꯀꯩꯒꯤꯅꯣ ꯍꯥꯏꯕꯗ ꯅꯨꯄꯥꯗꯨꯒꯤ, ꯃꯤꯗꯨꯒꯤ ꯔꯥꯏꯠꯇꯣ ꯑꯩꯈꯣꯏ ꯃꯠꯄ ꯄꯥꯝꯗꯦ, ꯚꯤꯛꯇꯤꯃꯥꯏꯁ ꯇꯧꯕ ꯄꯥꯝꯗꯦꯕ, ꯑꯗꯨꯒꯤ ꯏꯗꯕꯅꯦꯕ꯫ But to aware the people, we should write the news. ꯑꯗꯨ ꯑꯩꯈꯣꯏ ꯌꯦꯡꯗ꯭ꯔꯦꯕ꯫ I don't like to victimize him ꯍꯥꯏꯕ ꯑꯃ ꯂꯩꯔꯦꯕ꯫ ꯏꯐ ꯃꯥꯅ ꯀꯩꯒꯨꯝꯕ ꯃꯥꯒꯤ ꯕꯤꯖꯤꯅꯦꯁ, ꯗ꯭ꯔꯒꯁꯦ ꯌꯣꯜꯂꯒ ꯕꯤꯖꯤꯅꯦꯁꯇꯨ ꯇꯧꯔꯒ ꯑꯣꯐꯦꯟꯁ ꯇꯧꯔꯨꯕ ꯑꯣꯏꯕ ꯇꯥꯔꯒꯁꯨ, ꯁꯨꯃꯥꯏꯅ ꯃꯐꯝ ꯃꯐꯝ ꯈꯨꯗꯤꯡꯒꯤ ꯆꯅꯩꯅꯔꯒ ꯂꯩꯒꯗꯣꯏ ꯁꯔꯨꯛꯇꯤ, ꯑꯦꯕ꯭ꯔꯤ ꯀꯝꯃꯨꯅꯤꯇꯤ, ꯑꯩꯈꯣꯏ ꯃꯩꯇꯩ, ꯄꯥꯉꯟ, ꯇ꯭ꯔꯥꯏꯕꯦꯜ, ꯑꯩꯈꯣꯏ ꯀꯝꯃꯨꯅꯤꯇꯤ ꯂꯩꯔꯤꯁꯤꯡꯁꯦ ꯃꯐꯝꯗꯨꯗ ꯑꯗꯨ ꯇꯧꯔꯦ, ꯃꯐꯝꯗꯨꯗ ꯑꯗꯨ ꯇꯧꯔꯦꯅ ꯂꯩꯒꯗꯣꯏ ꯁꯔꯨꯛꯇꯤ, ꯑꯩꯈꯣꯏꯁꯤꯡꯁꯦ ꯑꯗꯨꯝ ꯈ꯭ꯋꯥꯡꯆꯦꯠ ꯂꯥꯛꯑꯒ, ꯍꯥꯏꯗꯤ ꯄꯨꯁꯜꯂꯛꯏꯕ ꯍꯧꯖꯤꯛ ꯀꯀꯥ ꯑꯁꯥꯡꯅꯁꯨ ꯍꯥꯏꯕꯤꯈꯤꯕ, ꯀꯥꯝꯖꯣꯡꯗꯒ ꯍꯥꯏꯔꯤꯕ ꯃꯐꯝꯗꯨꯗ ꯑꯩꯈꯣꯏ ꯑꯣꯏꯅ ꯂꯦꯞꯄꯒ ꯅꯈꯣꯏ ꯁꯤ ꯂꯣꯏꯅ ꯆꯦꯛ ꯇꯧꯔꯨꯕ ꯑꯃ ꯆꯪꯉꯦꯕ, ꯂꯣꯒꯁꯦ ꯈꯨꯠꯇ ꯄꯥꯏꯁꯜꯂꯛꯄ ꯑꯃ꯫ ꯅꯠꯇ꯭ꯔꯤ ꯐꯥꯎꯗꯤ ꯑꯣꯏꯊꯣꯛꯑꯔꯣꯏ꯫ ꯁ꯭ꯇꯦꯠ ꯒꯚꯔꯟꯃꯦꯟꯠꯅ ꯇꯧꯔꯒ ꯂꯩꯔꯤꯕ ꯄꯣꯠꯁꯤꯗꯤ ꯑꯣꯟꯂꯤ, ꯍꯥꯏꯗꯤ, ꯑꯗꯨ ꯇꯧꯔꯣ, ꯃꯈꯣꯏꯗꯤ ꯄ꯭ꯔꯣꯁꯦꯁꯁꯤꯁꯨ ꯌꯥꯝ ꯁꯥꯡꯉꯤ, ꯇꯦꯕꯜ ꯋꯥꯛꯁꯤꯁꯨ ꯌꯥꯝ ꯁꯥꯡꯕꯅꯦ꯫ ꯑꯗꯒꯤ ꯅꯥꯞꯅ ꯂꯧꯔꯤꯕ ꯔꯣꯜꯁꯤꯁꯨ ꯐꯖꯩ, ꯅꯥꯞꯅ ꯇꯧꯔꯤꯁꯤꯁꯨ ꯌꯥꯝ ꯐꯖꯗꯕ ꯅꯠꯇꯦ꯫ ꯑꯗꯨ ꯂꯩ ꯈꯣꯠꯂꯤ, ꯉꯔꯥꯡ ꯑꯩꯈꯣꯏꯒꯤ ꯃꯦꯘꯆꯟꯗ꯭ꯔꯅꯒ, ꯃꯦꯘꯅꯒ ꯍꯥꯏꯕꯤꯔꯝꯕ ꯔꯤꯄꯣꯔꯠ ꯑꯗꯨꯒꯤ ꯑꯣꯏꯅ ꯑꯗꯨ ꯂꯩ ꯈꯣꯠꯂꯤ ꯀꯥꯏꯅ ꯍꯥꯏꯕ ꯑꯗꯨꯁꯤꯡꯗꯨ ꯃꯈꯣꯏꯅ, ꯄꯨꯂꯤꯁꯅ ꯇꯧꯔꯤꯕ ꯁꯔꯚꯦꯁꯦ, ꯅꯥꯞꯅ ꯇꯧꯔꯤꯕ ꯁꯔꯚꯦꯁꯦ ꯇꯣꯉꯥꯟꯕ ꯇꯤꯝ ꯑꯃꯗ ꯄꯤꯊꯣꯛꯑꯒ ꯑꯦꯕ꯭ꯔꯤ ꯗꯤꯁꯇ꯭ꯔꯤꯛ ꯈꯨꯗꯤꯡꯒꯤ ꯀꯌꯥꯝ, ꯀꯃꯥꯏꯅ ꯇꯧꯔꯒ ꯀꯌꯥꯝ ꯗ꯭ꯔꯒ ꯑꯦꯕ꯭ꯌꯨꯁꯁꯦ ꯂꯩꯔꯦꯅ ꯑꯝꯇꯪ ꯄꯨꯊꯣꯛꯄꯤꯌꯣꯕ, ꯃꯣꯏ ꯉꯝꯒꯗ꯭ꯔꯕ? ꯉꯝꯃꯣꯏꯕ ꯁꯤꯁꯤꯡꯁꯦ꯫ ꯍꯧꯖꯤꯛ ꯑꯩꯈꯣꯏꯅ ꯌꯥꯝ ꯂꯥꯏꯔꯤꯁꯤꯡꯅ ꯀ꯭ꯋꯥ ꯆꯥꯕꯤꯁꯦ, ꯅꯨꯄꯤꯒꯤ ꯅꯣꯡꯃꯒꯤ ꯑꯌꯨꯛꯀꯤ ꯀ꯭ꯋꯥ, ꯆꯥꯛ ꯆꯥꯗ꯭ꯔꯤꯉꯩ ꯃꯃꯥꯡ ꯕ꯭ꯔꯦꯛꯐꯥꯁꯀꯤ ꯃꯇꯨꯡꯁꯤꯗ ꯑꯃ, ꯆꯥꯛ ꯆꯥꯕꯒꯤ ꯃꯇꯨꯡꯗ ꯑꯃ, ꯅꯨꯡꯊꯤꯟꯗ ꯑꯃ, ꯅꯨꯡꯗꯥꯡꯋꯥꯏꯔꯝꯗ ꯑꯃ, ꯅꯨꯃꯤꯗꯥꯡꯒꯤ ꯆꯥꯛ ꯆꯥꯗ꯭ꯔꯤꯉꯩ ꯃꯃꯥꯡꯒꯤ ꯑꯃ, ꯃꯇꯨꯡꯗ ꯑꯃ, ꯇꯨꯝꯃꯝꯗꯥꯏꯗ ꯑꯃ, ꯅꯣꯡꯃꯗ ꯂꯨꯄꯥ 20 20ꯗꯤ ꯄꯤꯕꯅꯦꯕ ꯑꯦꯛꯁꯄꯦꯟꯗꯤꯆꯔ ꯀꯌꯥꯝꯅꯣ ꯆꯠꯂꯤꯁꯦ꯫ Then ꯑꯦꯛꯁꯄꯦꯟꯗꯤꯆꯔꯗꯨꯗꯤ ꯇꯣꯛꯊꯣꯛꯈ꯭ꯔꯒ ꯑꯩꯉꯣꯟꯗ ꯍꯦꯜꯊꯇ ꯁꯣꯛꯏꯗꯨꯅ ꯀꯌꯥꯝꯅꯣ, ꯑꯗꯨꯁꯤꯡꯗꯣ ꯑꯝꯇꯪ ꯌꯦꯡꯕꯤꯌꯣꯕ꯫ ꯅꯤꯁꯥꯁꯦ ꯃꯈꯜ ꯃꯈꯜꯅꯦ ꯑꯩꯈꯣꯏ ꯃꯅꯤꯄꯨꯔꯗ ꯐꯪꯉꯤꯁꯤꯡꯁꯦ꯫ ꯍꯧꯖꯤꯛ ꯑꯩꯈꯣꯏꯒꯤ ꯃꯄꯥꯟꯗꯒꯤ, ꯑꯥꯎꯠꯁꯥꯏꯠ ꯁ꯭ꯇꯦꯠꯇꯒꯤ ꯏꯃꯤꯒ꯭ꯔꯦꯟꯠ ꯑꯣꯏꯅ ꯂꯩꯔꯤꯕ ꯃꯌꯥꯝꯁꯤꯡꯁꯤꯅ ꯄꯨꯁꯜꯂꯛꯏꯕ ꯇꯂꯕ ꯑꯣꯏꯒꯦꯔꯥ, ꯑꯗꯒꯤ ꯗꯤꯐ꯭ꯔꯦꯟ ꯀꯥꯏꯟ ꯑꯣꯐ ꯔꯥꯖꯅꯤꯒꯟꯙꯥ ꯑꯣꯔ ꯃꯌꯥꯝ ꯇꯥꯏꯞꯁ ꯑꯣꯐ ꯇꯣꯕꯥꯀꯣꯁ ꯂꯩꯔꯤꯁꯤꯡꯁꯦ, ꯁꯤꯁꯤꯡꯁꯦ ꯁꯤ ꯑꯝꯇꯪ ꯌꯦꯡꯕꯤꯌꯣꯕ꯫ ꯃꯈꯣꯏꯁꯦ ꯀꯃꯥꯏꯅ ꯄꯨꯁꯜꯍꯜꯂꯛꯏꯅꯣꯕ? ꯁꯤꯒꯤ ꯇ꯭ꯔꯥꯟꯁꯄꯣꯔꯠ ꯆꯦꯟ ꯁꯤꯁꯇꯦꯝꯁꯦ ꯑꯝꯇꯪ ꯊꯨꯒꯥꯏꯕꯤꯌꯣꯕ꯫ ꯁꯤ ꯊꯨꯒꯥꯏꯔꯀꯥꯟꯗꯅꯦꯕ ꯂꯣꯏ ꯊꯣꯛꯂꯛꯇꯣꯏꯁꯦ꯫ ꯇ꯭ꯔꯥꯟꯁꯄꯣꯔꯠ ꯆꯦꯟ ꯁꯤꯁꯇꯦꯝꯁꯦ ꯊꯨꯒꯥꯏꯗ꯭ꯔꯤ ꯃꯈꯩꯗꯤ ꯀꯔꯤꯝ ꯑꯣꯏꯊꯣꯛꯑꯣꯏꯕ ꯁꯤꯁꯦ꯫ ꯑꯗꯨꯝ ꯑꯗꯨ ꯁꯤꯒꯤꯁꯦ ꯊꯨꯒꯥꯏ ꯉꯝꯗ꯭ꯔꯤꯁꯤꯅ ꯀꯩꯒꯤꯅꯣ ꯍꯥꯏꯕ ꯀꯥꯟꯗ VIP ꯌꯥꯝ ꯌꯥꯎꯋꯦꯕ꯫ ꯏꯅꯥꯛ ꯀꯩꯔꯥꯛ ꯈꯨꯟꯕ ꯄꯣꯂꯤꯇꯤꯁꯤꯌꯟꯁꯤꯡꯗ ꯑꯆꯧ ꯑꯆꯧꯕ ꯄꯩꯁꯥ ꯊꯥꯗꯈꯤꯕ ꯃꯤ ꯌꯥꯝ ꯌꯥꯎꯕꯗꯨꯅ ꯃꯔꯝ ꯑꯣꯏꯔꯒ ꯃꯈꯣꯏꯅ ꯑꯃꯨꯛ ꯍꯜꯂꯒ ꯃꯊꯪ ꯚꯣꯠ ꯂꯦꯞꯄꯗ ꯄꯩꯁꯥ ꯊꯥꯗꯔꯛꯇ꯭ꯔꯒꯗꯤ ꯃꯉꯣꯟꯗ ꯑꯁꯣꯛꯄ ꯂꯩꯗꯅ, ꯑꯗꯨꯒꯤꯗꯃꯛꯇ ꯃꯁꯤꯒꯤ ꯁꯄ꯭ꯂꯥꯏ ꯆꯦꯟ ꯁꯤꯁꯇꯦꯝꯁꯦ ꯊꯨꯒꯥꯏꯗꯗꯅ ꯂꯩꯕꯅꯦꯕ꯫ ꯊꯨꯒꯥꯏꯕꯤꯌꯣꯕ ꯁꯄ꯭ꯂꯥꯏ ꯆꯦꯟ ꯁꯤꯁꯇꯦꯝ ꯑꯣꯐ the ꯗ꯭ꯔꯒꯁꯤꯡꯁꯦ꯫ ꯑꯗꯒꯤ ꯂꯣꯏꯁꯤꯟꯖꯔꯒꯦ꯫ ꯑꯗꯒꯤ ꯐꯥꯔꯃꯥꯁꯤꯁꯤꯡꯒꯤ, ꯑꯩꯈꯣꯏꯒꯤ ꯃꯅꯤꯄꯨꯔꯗ ꯂꯩꯔꯤꯕ ꯐꯥꯔꯃꯥꯁꯤꯁꯤꯡꯁꯦ, MRꯒ ꯂꯩꯔꯤꯁꯤꯡꯁꯦ ꯑꯝꯇꯪ ꯔꯤꯆꯦꯛ ꯇꯧꯕ ꯆꯪꯉꯤꯀꯣ꯫ ꯃꯣꯏꯒꯤ ꯈꯨꯠꯊꯥꯡꯗꯁꯨ ꯗ꯭ꯔꯒꯁꯤꯡꯁꯦ ꯌꯥꯝ ꯂꯥꯛꯄꯅꯦ ꯃꯅꯤꯄꯨꯔꯗ꯫ ꯑꯩꯅ ꯁꯔꯚꯦ ꯇꯧꯔꯨꯕꯗ ꯑꯃꯨꯛ ꯃꯃꯥꯡꯗꯁꯨ ꯊꯦꯡꯅꯈꯤꯕ ꯂꯩꯔꯦ꯫ Then ꯑꯗꯨꯒ ꯁꯤꯗ ꯑꯩꯈꯣꯏꯒꯤ Drug Menace in Manipur concept note ꯑꯃ ꯄꯤꯔꯤꯑꯕ꯫ Ministry of Social Justice and Empowerment ꯁꯤꯒꯤ ꯔꯤꯄꯣꯔꯠꯁꯦ, 2019ꯒꯤ ꯔꯤꯄꯣꯔꯠꯁꯦ, ꯃꯈꯣꯏꯁꯤꯡꯁꯦ ꯗꯤꯄꯥꯔꯠꯃꯦꯟ ꯋꯥꯏꯁ, ꯍꯥꯏꯗꯤ ꯃꯦꯛꯁꯅ, ꯃꯦꯛꯁ ꯍꯥꯏꯒꯗ꯭ꯔꯥ, ꯑꯗꯨꯅꯒ ꯄꯤꯈꯠꯄ ꯔꯤꯄꯣꯔꯠ ꯑꯣꯏꯔꯝꯒꯅꯦꯕ ꯁꯤꯁꯦ꯫ ꯑꯜꯀꯣꯍꯣꯜ ꯀꯌꯥꯝ ꯁꯤꯖꯤꯟꯅꯩ, ꯀꯦꯅꯥꯕꯤꯁ ꯀꯌꯥꯝ ꯁꯤꯖꯤꯟꯅꯩꯒ ꯍꯥꯏꯔꯤꯁꯤꯡꯁꯦ, ꯁꯤꯗꯒꯤ ꯍꯦꯜꯂꯕꯅꯤꯀꯣ ꯁꯔꯚꯦꯁꯦ꯫ ꯑꯩꯈꯣꯏ ꯄꯥꯎꯃꯤ ꯃꯆꯥ ꯑꯃ ꯑꯣꯏꯅ ꯑꯩꯈꯣꯏꯅ ꯊꯤꯔꯨꯕ ꯃꯇꯝꯗ, ꯁꯣꯁꯥꯏꯇꯤ ꯃꯐꯝ ꯃꯐꯝ, ꯗꯤꯁꯇ꯭ꯔꯤꯛ ꯗꯤꯁꯇ꯭ꯔꯤꯛꯀꯤ ꯁꯦꯛꯁꯟ ꯁꯦꯛꯁꯟꯗ ꯑꯗꯨꯛ ꯑꯗꯨꯛ ꯂꯩ ꯍꯥꯏꯔꯒ, ꯁꯤꯗ ꯑꯜꯀꯣꯍꯣꯜ 22.4 ꯀ ꯍꯥꯏꯅ ꯍꯥꯏꯔꯤꯕ ꯀꯔꯦꯟ ꯌꯨꯖꯔꯁ ꯀꯥꯏꯁꯦ꯫ ꯑꯜꯀꯣꯍꯣꯜꯕꯨ ꯑꯩꯈꯣꯏ ꯃꯅꯤꯄꯨꯔꯗ 22.4 ꯈꯛꯇꯪ ꯂꯩꯔꯝꯒꯗ꯭ꯔꯣ ꯁꯤꯖꯤꯟꯅꯕ? ꯑꯦꯕ꯭ꯔꯤ ꯍꯥꯎꯁ ꯍꯣꯜꯒꯤ ꯑꯣꯏꯅ ꯑꯍꯟꯗꯒꯤ ꯆꯤꯡꯅ ꯑꯉꯥꯡꯗꯨꯗꯒꯤ, ꯑꯉꯥꯡ ꯃꯆꯥ ꯅꯨꯄꯥ ꯃꯆꯥꯗꯨꯗ ꯅꯨꯄꯥ, "ꯑꯁ, ꯈꯤꯇꯪ ꯇꯛꯁꯜꯂꯨꯁꯦ, ꯉꯁꯤ ꯇꯨꯝꯕ ꯌꯥꯅꯕꯅ" ꯊꯛꯅꯔꯕ ꯃꯇꯝꯁꯤꯗ ꯁꯤ ꯈꯛꯇꯪ ꯑꯣꯏꯈꯤꯗ꯭ꯔꯣ ꯑꯩꯈꯣꯏ ꯃꯅꯤꯄꯨꯔꯗ? ꯑꯝꯇꯪ ꯆꯦꯛ ꯇꯧꯕꯤꯌꯣ꯫ ꯑꯜꯀꯣꯍꯣꯜꯁꯤꯡꯁꯦ ꯑꯩꯈꯣꯏ ꯁꯤꯗ ꯑꯩꯅ ꯍꯥꯏꯈꯤꯕꯗꯣ ꯉꯁꯥꯏ ꯋꯥꯔꯧꯕꯤꯅꯨ, ꯃꯤ ꯃꯌꯥꯝ ꯁꯤꯗ ꯑꯩꯒꯤ ꯀꯀꯥꯁꯤꯡ, ꯏꯌꯥꯝꯕꯁꯤꯡ ꯇꯤꯜꯂꯤꯕ ꯃꯌꯥꯝꯁꯤꯡꯁꯦ ꯈꯤꯇꯪ ꯋꯥꯔꯧꯕ ꯃꯥꯜꯂꯦ, ꯑꯜꯀꯣꯍꯣꯜ ꯁꯤꯖꯤꯟꯅꯕ ꯑꯌꯥꯝꯕ ꯌꯥꯎꯔꯝꯒꯅꯤ ꯍꯥꯏꯕꯗꯨꯗ꯫ Thank you. ꯑꯗꯣ ꯕꯦꯕꯤꯁꯤꯔꯤꯟ, ꯌꯥꯝ ꯅꯨꯡꯉꯥꯏꯖꯔꯦ, ꯌꯥꯝ ꯃꯥꯒꯤ ꯊꯃꯣꯏꯒꯤ ꯑꯣꯏꯕ ꯑꯁꯦꯡꯕ, ꯑꯗꯨꯒ ꯊꯦꯡꯅꯔꯨꯕ ꯃꯌꯥꯝꯗ ꯈꯔ ꯄꯤꯕꯤꯕꯒꯤꯗꯃꯛꯇ꯫ ꯑꯗꯣ ꯃꯊꯪꯁꯤꯗꯤ ꯑꯩꯈꯣꯏ ꯑꯣꯖꯥ ꯃꯨꯇꯨꯝ ꯆꯨꯔꯥꯃꯅꯤꯅ ꯋꯥꯍꯩ ꯈꯤꯇꯪ ꯊꯝꯕꯤꯅꯕ꯫ ꯑꯩꯁꯦ ꯐꯝꯃꯒ ꯉꯥꯡꯁꯤꯔꯥ ꯍꯥꯏꯅ ꯇꯧꯔꯝꯕꯅꯦ, ꯑꯗꯣ ꯑꯩꯅ ꯇꯨꯡꯗ ꯌꯥꯝ ꯌꯦꯡꯅꯤꯡꯕ ꯃꯤ ꯑꯃꯈꯛ ꯂꯩꯕꯗꯨꯗ ꯃꯊꯛ ꯀꯥꯈꯠꯂꯒ ꯉꯥꯡꯕꯅ ꯐꯔꯅꯦꯅ ꯇꯧꯕꯅꯦ꯫ ꯑꯗ ꯁꯤ ꯑꯩꯅ ꯉꯁꯥꯏꯒꯤ ꯑꯩꯈꯣꯏꯗ ꯄꯤꯔꯤꯕ ꯍꯧꯖꯤꯛꯀꯤ ꯑꯩꯈꯣꯏ ꯁꯦꯁꯟꯁꯤꯗ ꯅꯩꯅꯔꯤꯕꯁꯤ ꯅꯠꯇꯕꯗ, ꯉꯁꯥꯏ ꯉꯔꯥꯡꯗꯒꯤ ꯇꯧꯔꯛꯄꯗ ꯑꯩꯈꯣꯏ ꯕꯥꯕ꯭ꯂꯨꯅ ꯗꯤꯁꯀꯁꯟꯒꯤ ꯃꯇꯝ ꯑꯃ ꯂꯣꯏꯁꯤꯟꯈ꯭ꯔꯦ꯫ ꯑꯗꯨꯒꯤ ꯈꯤꯇꯪ ꯑꯩ ꯃꯌꯥꯝꯗ ꯍꯣꯔꯦꯟ ꯔꯤꯀꯃꯦꯟꯗꯦꯁꯟꯗ ꯂꯧꯕ ꯌꯥꯕ꯭ꯔꯥ ꯍꯥꯏꯕꯒꯤ ꯈꯤꯇꯪ ꯊꯝꯖꯔꯝꯒꯦ꯫ ꯃꯁꯤ ꯀꯩꯒꯤꯅꯣ ꯍꯥꯏꯀꯥꯟꯗ, ꯁꯦ ꯑꯩꯈꯣꯏꯅ DGP ꯎꯅꯔꯛꯄ, ꯑꯗꯒꯤ ꯉꯔꯥꯡꯒꯤ ꯅꯥꯞꯀꯤ ꯑꯦꯗꯤꯁꯅꯦꯜ SP ꯂꯥꯛꯑꯝꯕ, ꯃꯈꯣꯏꯅ ꯄꯤꯕ ꯔꯤꯄꯣꯔꯠꯀꯤ ꯃꯇꯨꯡ ꯏꯟꯅ ꯍꯥꯏꯇꯥꯔꯦ, ꯑꯩꯈꯣꯏꯒꯤ ꯁꯤꯗꯩꯗ ꯍꯧꯖꯤꯛ ꯔꯤꯍꯦꯕ ꯁꯦꯟꯇꯔ ꯍꯥꯡꯕ ꯒꯣꯔꯃꯦꯟꯒꯤ ꯑꯃꯗꯤ ꯄ꯭ꯔꯥꯏꯚꯦꯠꯀꯤ ꯃꯌꯥꯝꯁꯤ ꯄꯨꯜꯂꯀꯥꯟꯗ ꯋꯥꯟ ꯇꯥꯏꯝꯗ ꯅꯣꯡꯃꯗ ꯑꯩꯈꯣꯏꯅ ꯔꯤꯍꯦꯕ ꯇꯧꯕ ꯉꯝꯃꯤꯕꯁꯤ ꯁꯝ 3000ꯒꯨꯝꯕ ꯈꯛꯇꯅꯦꯅ ꯍꯥꯏꯔꯦ꯫ ꯑꯅꯗꯔ ꯂꯦꯝꯍꯧꯔꯤꯕ 27,000ꯗꯨꯒꯤ ꯃꯅꯨꯡꯗ 25,000ꯒꯨꯝꯕꯗꯤ ꯃꯄꯥꯟꯗ ꯑꯗꯨꯝ ꯂꯩꯕꯅꯦꯕ꯫ ꯁꯝꯇꯥꯏꯝꯁ ꯉꯁꯤ ꯑꯩꯈꯣꯏ ꯑꯣꯖꯥ ꯍꯦꯃꯥꯂꯣꯏ ꯂꯥꯛꯄꯤꯔꯝꯃꯦ꯫ ꯁꯦꯀ꯭ꯌꯨꯔꯤꯇꯤ ꯄꯥꯔꯁꯅꯦꯜꯁꯤꯡꯒꯤ ꯁꯥꯏꯠꯇꯒꯤ ꯃꯊꯪ ꯃꯊꯪ ꯋꯥꯔꯤꯁꯤ ꯂꯤꯔꯛꯄ ꯃꯇꯝꯗ, ꯑꯩꯈꯣꯏꯒꯤ ꯖꯦꯜꯗ ꯊꯥꯖꯤꯟꯈꯤꯕ ꯃꯇꯝꯗ, ꯖꯦꯜꯗ ꯁꯦ ꯑꯦꯟꯇꯤ ꯁꯣꯁꯤꯌꯦꯜ ꯍꯥꯏꯒꯗ꯭ꯔꯥ, ꯅꯠꯇ꯭ꯔꯒ ꯂꯥꯜꯍꯧꯕꯁꯤꯡꯒ ꯃꯔꯤ ꯂꯩꯅꯕꯒꯤ ꯄꯣꯠ ꯑꯃꯁꯨ ꯗ꯭ꯔꯒꯁꯤꯒ ꯑꯗꯨꯝ ꯂꯩꯔꯦ꯫ ꯑꯩꯈꯣꯏꯅ ꯃꯃꯥꯡꯗ ꯑꯃ ꯇꯥꯈꯤ, ꯅꯨꯡꯂꯤꯂꯥ ꯏꯂꯤꯖꯥꯕꯦꯠꯀꯤ ꯃꯤꯍꯥꯠꯇ ꯆꯦꯟꯅꯕ ꯃꯦꯟ ꯑꯦꯀ꯭ꯌꯨꯁ ꯍꯥꯏꯒꯗ꯭ꯔꯥ, ꯅꯟꯗꯣ, ꯃꯥꯅ ꯖꯦꯜꯗ ꯂꯩꯔꯤꯉꯩꯗ ꯖꯦꯜ ꯃꯅꯨꯡꯗ ꯆꯪꯈꯤꯕ ꯁꯣ ꯀꯣꯜꯁꯦ ꯗ꯭ꯔꯒ ꯌꯨꯖꯔ ꯍꯥꯏꯒꯦꯔꯥ ꯅꯠꯇ꯭ꯔꯒ ꯃꯁꯤꯒꯤ ꯀꯝꯃꯨꯅꯤꯇꯤꯁꯦ, ꯃꯁꯤꯗ ꯃꯥꯅ ꯃꯣꯕꯤꯂꯥꯏꯁ ꯇꯧꯔꯀꯥꯟꯗ ꯖꯦꯜ ꯃꯅꯨꯡꯗꯒꯤ ꯃꯄꯥꯟꯗ ꯊꯣꯛꯂꯛꯍꯜꯂꯒ ꯃꯥꯅ ꯋꯥ ꯅꯣꯝꯃꯒ ꯏꯃꯨꯡ ꯃꯅꯨꯡ ꯂꯧꯊꯣꯛꯄ ꯅꯠꯇꯕ, ꯕꯣꯝ ꯂꯪꯁꯤꯜꯍꯟꯕ, ꯄꯩꯁꯥ ꯗꯤꯃꯥꯟ ꯇꯧꯍꯟꯕ, ꯑꯗꯨꯒ ꯑꯦꯛꯁꯇꯣꯔꯁꯟ ꯇꯧꯕꯒꯤ ꯅꯠꯇ꯭ꯔꯒ ꯊ꯭ꯔꯤꯇꯟ ꯇꯧꯕꯒꯤ ꯃꯁꯤꯒꯤ ꯀꯦꯁꯁꯤ ꯃꯌꯥꯝ ꯑꯃ ꯃꯈꯣꯏ ꯇꯥꯈ꯭ꯔꯦ꯫ ꯑꯗꯨ ꯑꯣꯏꯇꯥꯔꯒꯗꯤ ꯑꯩꯅ ꯉꯁꯥꯏ ꯊꯝꯖꯅꯤꯡꯉꯤꯕ ꯄꯣꯏꯟꯠꯁꯤ ꯀꯩꯅꯣ ꯍꯥꯏ ꯀꯥꯟꯗ, ꯁꯨꯃꯥꯏꯅ ꯗ꯭ꯔꯒ ꯌꯨꯖꯔꯒꯤ ꯅꯠꯇ꯭ꯔꯒ ꯃꯁꯤꯒꯨꯝꯕ ꯃꯌꯥꯝꯁꯤ ꯑꯦꯐꯦꯛꯇꯦꯠ, ꯑꯩꯈꯣꯏꯒꯤ ꯚꯤꯛꯇꯤꯝ ꯑꯣꯏꯔꯕ ꯍꯥꯏꯇꯥꯔꯦ ꯗ꯭ꯔꯒꯅ, ꯃꯁꯤꯒꯨꯝꯕꯁꯤꯡꯁꯤꯅ ꯖꯨꯗꯤꯁꯤꯌꯦꯜ ꯀꯁꯇꯗꯤꯗ ꯆꯪꯈꯤꯕ ꯃꯇꯝꯗ ꯃꯈꯣꯏꯒꯤ ꯑꯣꯏꯕ ꯇꯣꯉꯥꯟꯕ ꯀꯁꯇꯗꯤ ꯑꯃ ꯊꯧꯔꯥꯡ ꯇꯧꯕꯤꯕ ꯌꯥꯕ꯭ꯔꯥ? ꯑꯗꯨ ꯅꯠꯇ ꯇꯥꯔꯒꯗꯤ ꯆꯦꯟ ꯑꯩꯈꯣꯏꯒꯤ ꯗꯤꯁꯇꯔꯕꯦꯟꯁ ꯃꯌꯥꯝꯗ ꯊꯣꯛꯄ, ꯃꯥꯅ ꯗ꯭ꯔꯒ, ꯅꯣꯠ ꯑꯣꯟꯂꯤ ꯗ꯭ꯔꯒ, ꯁꯣꯁꯥꯏꯇꯤꯗ ꯑꯀꯥꯏꯕ ꯃꯌꯥꯝ ꯑꯃ ꯄꯤꯕꯗꯣ, ꯃꯗꯨ ꯂꯩꯇꯅꯕꯒꯤꯗꯃꯛꯇ ꯇꯣꯉꯥꯟꯕ ꯃꯈꯣꯏꯒꯤ ꯀꯁꯇꯗꯤ ꯑꯃ ꯖꯨꯗꯤꯁꯤꯌꯦꯜ ꯀꯁꯇꯗꯤꯗ ꯊꯝꯕꯤꯕ ꯌꯥꯕ꯭ꯔꯥ ꯍꯥꯏꯕꯗꯨꯒꯤ ꯀꯣꯏꯁꯟꯗꯣ ꯍꯣꯔꯦꯟ ꯔꯤꯀꯃꯦꯟꯗꯦꯁꯟꯗ ꯅꯠꯇ꯭ꯔꯒ ꯑꯩꯈꯣꯏꯒꯤ ꯗꯤꯃꯥꯟꯗ ꯍꯥꯞꯄ ꯌꯥꯕ꯭ꯔꯥ ꯍꯥꯏꯕꯗꯨꯅꯤ꯫ ꯁꯤ ꯊꯝꯖꯔꯀꯥꯟꯗ ꯑꯩꯅ ꯈꯪꯖꯕ ꯁꯣ ꯐꯥꯔ, ꯑꯩ ꯇꯁꯦꯡꯅ ꯑꯩ ꯌꯨ ꯊꯛꯄꯒꯁꯨ ꯂꯣꯏꯅꯩ, ꯑꯩ ꯌꯨꯗꯤ ꯊꯛꯇꯦ꯫ ꯗ꯭ꯔꯒ ꯆꯥꯕ, ꯗ꯭ꯔꯒ ꯌꯨꯖꯔꯁꯤꯡ, ꯗ꯭ꯔꯒ ꯁꯤꯖꯤꯟꯅꯔꯝꯕꯁꯤꯡꯒ ꯑꯗꯨꯝ 2007ꯗꯒꯤ ꯑꯩ ꯂꯣꯏꯅꯔꯒ ꯂꯥꯛꯏ꯫ ꯑꯩ ꯗ꯭ꯔꯒ ꯁꯤꯖꯤꯟꯅꯕꯗꯤ ꯅꯠꯇꯦ꯫ ꯑꯗꯨꯕꯨ ꯁꯣꯁꯥꯏꯇꯤꯁꯤꯒꯤ ꯍꯣꯡꯉꯛꯏꯕ, ꯑꯗꯨꯒ ꯁꯣꯁꯥꯏꯇꯤꯁꯤꯗꯩꯗ ꯉꯁꯤꯒꯤ ꯋꯥꯔ ꯑꯣꯟ ꯗ꯭ꯔꯒꯁ ꯂꯥꯎꯖꯔꯒꯁꯨ, ꯇꯣꯉꯥꯟ ꯇꯣꯉꯥꯟꯕ NDPSꯀꯤ ꯇꯣꯉꯥꯟ ꯇꯣꯉꯥꯟꯕ ꯑꯦꯛ ꯃꯌꯥꯝ ꯑꯃ ꯄꯥꯁ ꯇꯧꯔꯒꯁꯨ, ꯉꯁꯤ ꯐꯥꯎꯕ ꯃꯤꯅꯤꯃꯥꯏꯁ ꯇꯧꯔꯛꯄꯗꯤ ꯂꯥꯏꯔꯗꯅ ꯅꯣꯡꯃ ꯅꯣꯡꯃꯒꯤ ꯍꯦꯟꯒꯠꯂꯛꯄ ꯉꯥꯛꯇꯅꯦ꯫ ꯁꯤꯒꯤ ꯍꯦꯟꯒꯠꯂꯛꯏꯁꯤꯒꯤ ꯃꯔꯨꯑꯣꯏꯕ ꯃꯔꯝꯁꯤ ꯀꯔꯤꯗꯒꯤꯅꯣ ꯍꯥꯏ ꯀꯥꯟꯗ, ꯃꯗꯨꯗꯤ ꯉꯔꯥꯡꯗꯒꯤ ꯔꯤꯁꯣꯔꯁ ꯄꯥꯔꯁꯟꯁꯤꯡꯅ ꯅꯩꯅꯈꯤꯕꯗ, ꯑꯩꯈꯣꯏꯒꯤ ꯑꯁꯥꯡꯅ ꯊꯝꯈꯤꯕꯗ ꯃꯌꯥꯝꯁꯤ ꯂꯣꯏꯅ ꯈꯪꯅꯈ꯭ꯔꯦ꯫ ꯑꯗꯨꯕꯨ ꯈ꯭ꯋꯥꯏꯗꯒꯤ ꯁꯥꯊꯤꯔꯤꯁꯦ, ꯑꯩ ꯌꯥꯝ ꯇꯣꯏꯅ ꯑꯩꯈꯣꯏ ꯖꯣꯒꯦꯁ ꯍꯣꯏ, ꯑꯣꯖꯥ ꯗꯤꯅꯦꯁ ꯍꯣꯏ, ꯃꯌꯥꯝꯁꯤ ꯑꯩꯈꯣꯏꯅ ꯐꯝꯃꯤꯟꯅꯕ ꯃꯇꯝꯗ ꯑꯩ ꯏꯊꯟꯗ ꯀꯣꯏꯁꯟ ꯑꯃ ꯍꯪꯖꯩ꯫ ꯈꯣꯟꯁꯥ ꯍꯥꯏꯗꯅ ꯁꯦ, ꯒꯣꯜꯗꯟ ꯇ꯭ꯔꯥꯏꯡꯒꯜꯒꯤ ꯈꯣꯟꯁꯥꯁꯤ ꯏꯟꯇꯔꯅꯦꯁꯅꯦꯜꯒꯤ ꯈ꯭ꯋꯥꯏꯗꯒꯤ ꯗ꯭ꯔꯒ ꯄꯨꯊꯣꯛꯄ ꯑꯗꯨꯒꯨꯝꯕ ꯅꯨꯄꯥ ꯑꯃꯅꯤ꯫ ꯃꯥꯗꯨ ꯁꯔꯦꯟꯗꯔ ꯇꯧꯈ꯭ꯔꯦ꯫ ꯁꯔꯦꯟꯗꯔ ꯇꯧꯈ꯭ꯔꯀꯥꯟꯗ ꯃꯥꯅ ꯉꯁꯥꯏꯒꯤ ꯃꯥꯡꯍꯜꯂꯝꯃꯤꯕ, ꯚꯤꯛꯇꯤꯃꯥꯏꯁ ꯇꯧꯔꯝꯃꯤꯕ ꯋꯥꯔꯜꯒꯤ ꯁꯤꯇꯤꯖꯦꯟ ꯃꯌꯥꯝꯁꯦ, ꯃꯁꯤꯒꯤꯗꯃꯛꯇ ꯃꯥꯒꯤ ꯃꯊꯛꯇ ꯀꯅꯥꯒꯨꯝꯕ ꯑꯦꯅꯤ ꯀꯟꯇ꯭ꯔꯤ ꯑꯃꯅ ꯅꯠꯇ꯭ꯔꯒ ꯏꯟꯇꯔꯅꯦꯁꯅꯦꯜꯒꯤ ꯀꯣꯔꯠꯅ ꯅꯠꯇ꯭ꯔꯒ ꯇ꯭ꯔꯥꯌꯦꯜ ꯑꯝꯇ, ꯖꯁꯇꯤꯁ ꯑꯝꯇ ꯃꯥꯒꯤ ꯃꯁꯤꯒꯤ ꯀꯔꯤꯝꯇ ꯄꯨꯊꯣꯛꯇ꯭ꯔꯤꯁꯤ ꯀꯔꯤꯒꯤꯅꯣ? ꯁꯤꯃ꯫ ꯑꯗꯨꯒ ꯑꯩꯈꯣꯏ ꯃꯅꯤꯄꯨꯔꯗ ꯒꯣꯜꯗꯟ ꯇ꯭ꯔꯥꯏꯡꯒꯜꯁꯦ ꯈꯣꯟꯁꯥ ꯐꯥꯈꯤꯕꯗꯒꯤ ꯑꯩꯈꯣꯏ ꯃꯅꯤꯄꯨꯔꯗ ꯍꯣꯡꯖꯤꯜꯂꯛꯑꯦ꯫ ꯃꯅꯤꯄꯨꯔꯒꯤ ꯆꯤꯡꯁꯤꯡꯁꯤꯗꯩꯗ ꯍꯧꯖꯤꯛ ꯃꯦꯛꯁꯤꯃꯝ ꯑꯩꯈꯣꯏ ꯑꯁꯥꯡꯅ ꯍꯥꯏꯔꯤꯕ ꯉꯔꯥꯡ ꯅꯍꯥꯟꯗꯒꯤ ꯑꯩꯈꯣꯏꯅ ꯅꯩꯅꯔꯛꯏꯕꯁꯤꯗꯩꯗ, ꯑꯩꯈꯣꯏꯅ ꯅꯩꯅꯖꯔꯛꯄꯁꯤꯗꯩꯗ ꯉꯔꯥꯡꯃꯛ ꯅꯥꯞꯀꯤ ꯀꯩꯅꯣꯗꯨꯅ ꯊꯝꯕꯤꯔꯝꯕ ꯃꯇꯝꯗ 6000 ꯑꯦꯀꯔ ꯍꯥꯏ꯫ ꯁꯝ ꯋꯥꯟ ꯀꯅꯥꯒꯨꯝꯕ ꯈꯔꯅ 23,000 ꯍꯥꯏ꯫ ꯌꯥꯝꯕꯨꯡ ꯅꯤꯃꯥꯏꯃꯛꯅ ꯊꯝꯕꯤꯔꯝꯕꯗ 50,000 ꯍꯦꯛꯇꯔꯒꯨꯝꯕ ꯍꯦꯜꯂꯝꯒꯅꯤ ꯍꯥꯏ꯫ ꯑꯩꯈꯣꯏ ꯕ꯭ꯔꯤꯟꯗꯥꯅ ꯉꯁꯤ ꯌꯥꯝꯕꯨꯡ ꯅꯤꯃꯥꯏꯅ ꯍꯥꯏꯔꯤꯗꯣ, ꯑꯩꯈꯣꯏ ꯀꯀꯥ ꯅꯤꯃꯥꯏꯅ ꯍꯥꯏꯔꯤꯗꯣ ꯃꯗꯨꯗꯒꯤ ꯍꯦꯟꯒꯅꯤ ꯍꯥꯏꯕꯅꯤ꯫ ꯁꯤꯒꯤ ꯃꯌꯥꯝꯁꯦ ꯃꯁꯤꯗ ꯉꯁꯤꯗꯤ ꯑꯩꯈꯣꯏ ꯒꯣꯜꯗꯟ ꯇ꯭ꯔꯥꯏꯡꯒꯜꯗꯨ ꯍꯣꯡꯖꯤꯜꯂꯛꯑꯀꯥꯟꯗ ꯂꯣꯀꯦꯜ ꯃꯦꯅꯨꯐꯦꯛꯆꯔꯤꯡꯒꯤ ꯇꯧꯕꯒꯤ ꯏꯖꯤꯂꯤ ꯅꯨꯃꯤꯠ ꯍꯨꯝꯅꯤꯒꯤ ꯃꯅꯨꯡꯗ ꯍꯦꯔꯣꯏꯟ ꯅꯝꯕꯔ ꯄꯥꯎꯗꯔ ꯑꯣꯏꯅ ꯄꯨꯊꯣꯛꯇꯅ ꯇꯧꯔꯛꯑꯀꯥꯟꯁꯤꯗꯩꯗ ꯑꯩꯈꯣꯏꯅ ꯃꯁꯤꯗ ꯏꯟꯇꯔꯅꯦꯁꯅꯦꯜꯒꯤ ꯊꯥꯛꯇ ꯈꯣꯟꯁꯥꯕꯨ ꯇ꯭ꯔꯥꯌꯦꯜ ꯑꯝꯇ ꯇꯧꯈꯤꯗꯕ ꯑꯗꯨꯃꯥꯏꯅ ꯑꯩꯈꯣꯏ ꯃꯅꯤꯄꯨꯔꯗꯁꯨ ꯌꯥꯝꯅ ꯃꯄꯥꯡꯒꯜ ꯀꯟꯕ, ꯑꯗꯨꯒ ꯄꯩꯁꯥ ꯌꯥꯝ ꯄꯥꯏꯕ, ꯄꯋꯥꯔꯐꯨꯜ ꯑꯗꯨꯒꯨꯝꯕ ꯃꯤꯁꯤꯡꯗꯨꯅ ꯕꯦꯛ ꯇꯧꯔꯒ ꯉꯁꯤ ꯗ꯭ꯔꯒꯀꯤ ꯃꯦꯅꯨꯐꯦꯛꯆꯔ ꯅꯠꯇ꯭ꯔꯒ ꯗ꯭ꯔꯒꯀꯤ ꯂꯂꯣꯟꯕꯩ ꯄꯣꯠꯁꯤꯗꯩꯗ ꯌꯥꯎꯔꯕ꯭ꯔꯥ ꯍꯥꯏꯕ ꯋꯥꯐꯝꯗꯨꯅꯦꯕ ꯆꯤꯡꯁꯤꯟꯖꯔꯛꯏꯁꯦ꯫ ꯁ꯭ꯋꯥꯏꯗ ꯑꯩꯅ ꯈꯔꯒ ꯍꯦꯟꯅ ꯊꯤꯖꯤꯟꯖꯕ, ꯑꯗꯨꯒ ꯑꯩꯅ ꯃꯔꯨꯑꯣꯏꯅ 2020ꯗ ꯃꯅꯤꯄꯨꯔꯗ ꯌꯨꯔꯤꯌꯥ ꯐꯔꯇꯤꯂꯥꯏꯖꯔ ꯃꯁꯤ ꯀꯗꯥꯏꯗ ꯆꯠꯀꯦ ꯍꯥꯏꯗꯅ ꯊꯤꯕꯗ ꯉꯁꯤ ꯐꯥꯎꯕ ꯂꯦꯞꯄ ꯂꯩꯇꯦ꯫ 2020ꯒꯤ ꯗꯦꯇꯥ ꯑꯩꯅ ꯈꯪꯖꯕ, ꯑꯩꯅ ꯐꯪꯖꯕꯗ ꯃꯅꯤꯄꯨꯔꯒꯤ ꯑꯄꯨꯟꯕꯒꯤ ꯁ꯭ꯇꯦꯠ ꯒꯣꯔꯃꯦꯟꯅ, ꯑꯦꯒ꯭ꯔꯤꯀꯜꯆꯔ ꯗꯤꯄꯥꯔꯠꯃꯦꯟꯅ ꯗꯤꯃꯥꯟ ꯇꯧꯔꯤꯕ 4,40,000 ꯌꯨꯔꯤꯌꯥ ꯕꯦꯒꯁꯦ, 45 ꯀꯦꯖꯤꯒꯤ 4,40,000ꯁꯤ ꯌꯨꯔꯤꯌꯥꯁꯦ ꯁ꯭ꯇꯦꯠ ꯒꯣꯔꯃꯦꯟꯅ ꯃꯗꯨꯗꯒꯤ ꯍꯦꯟꯅ ꯗꯤꯃꯥꯟ ꯇꯧꯕꯅꯤ, ꯑꯗꯨꯕꯨ ꯌꯨꯅꯤꯌꯟ ꯒꯣꯔꯃꯦꯟꯅ 4,40,000ꯁꯤ ꯄꯤꯔꯛꯑꯦꯕ꯫ ꯋꯦꯌꯔꯑꯦꯁ ꯃꯁꯤꯒꯤ 4,40,000ꯁꯤꯒꯤ ꯁꯤꯖꯤꯟꯅꯒꯗꯕ ꯌꯨꯔꯤꯌꯥ, ꯁꯤꯖꯤꯟꯅꯒꯗꯕ ꯑꯦꯖ ꯄꯥꯔ ꯁꯦ ꯑꯦꯒ꯭ꯔꯤꯀꯜꯆꯔꯦꯜ ꯁꯥꯏꯟꯇꯤꯁꯁꯤꯡꯅ ꯄꯤꯕ ꯔꯤꯄꯣꯔꯠꯀꯤ ꯃꯇꯨꯡ ꯏꯟꯅ ꯃꯅꯤꯄꯨꯔꯗ ꯌꯨꯔꯤꯌꯥ ꯁꯤꯖꯤꯟꯅꯒꯗꯕ, ꯑꯗꯨꯒ ꯃꯈꯣꯏꯒꯤ ꯔꯦꯀꯣꯔꯠꯀꯤ ꯃꯇꯨꯡ ꯏꯟꯅ ꯌꯨꯔꯤꯌꯥ ꯁꯤꯖꯤꯟꯅꯒꯗꯕ ꯂꯧꯐꯝ ꯃꯁꯤꯗꯤ ꯍꯥꯔꯗꯂꯤ 70,000ꯗꯒꯤ ꯍꯦꯟꯅ ꯂꯩꯇ꯭ꯔꯦ꯫ 70,000 ꯍꯦꯛꯇꯔꯁꯦ ꯃꯁꯤ ꯍꯦꯛꯇꯔ ꯑꯃꯗ ꯌꯨꯔꯤꯌꯥ 45 ꯀꯦꯖꯤꯒꯤ ꯌꯨꯔꯤꯌꯥ ꯕꯦꯒꯁꯦ ꯑꯍꯨꯝ ꯑꯍꯨꯝ ꯈꯛꯇꯅꯦꯕ ꯑꯦꯒ꯭ꯔꯤꯀꯜꯆꯔꯦꯜ ꯁꯥꯏꯟꯇꯤꯁꯁꯤꯡꯁꯤꯅ ꯄ꯭ꯔꯦꯁꯀ꯭ꯔꯥꯏꯕ ꯇꯧꯔꯤꯕꯁꯦ꯫ ꯑꯗꯨ ꯑꯣꯏꯇꯥꯔꯒꯗꯤ ꯉꯁꯥꯏꯒꯤ ꯄꯤꯔꯛꯈ꯭ꯔꯤꯕ ꯄꯣꯠꯇꯨꯒ ꯌꯥꯝ ꯁꯥꯊꯤꯅ ꯈꯦꯠꯅꯔꯦ꯫ ꯗꯕꯜ ꯇꯥꯏꯝꯁ ꯍꯦꯟꯅ ꯑꯩꯈꯣꯏ ꯂꯣꯀꯦꯜꯗ ꯄꯨꯁꯜꯂꯛꯈ꯭ꯔꯕꯅꯤ꯫ ꯑꯗꯨꯕꯨ ꯂꯣꯀꯦꯜꯗ ꯄꯨꯁꯜꯂꯛꯈ꯭ꯔꯤꯕ ꯄꯣꯠꯁꯤꯡꯗꯣ ꯑꯩꯈꯣꯏꯒꯤ ꯐꯥꯔꯃꯔꯁꯤꯡꯅ ꯐꯪꯕꯗꯤ ꯉꯝꯗꯕꯅꯤꯅ, ꯏꯚꯟ 2020ꯒꯤ ꯑꯥꯒꯁꯀꯤ ꯇꯥꯡ 11ꯗ ꯀ꯭ꯌꯨ ꯂꯦꯞꯄ ꯆꯠꯄꯗ ꯑꯉꯥꯡ ꯑꯃ ꯑꯦꯛꯁꯤꯗꯦꯟ ꯊꯣꯛꯇꯅ ꯁꯤꯈ꯭ꯔꯤꯅꯦ꯫ ꯁꯤꯒꯤ ꯌꯨꯔꯤꯌꯥꯒꯤ ꯁ꯭ꯀꯥꯔꯁꯤꯇꯤ ꯃꯁꯤ ꯉꯁꯤ ꯐꯥꯎꯕ ꯑꯗꯨꯝ ꯂꯩ꯫ ꯍꯟꯗꯛꯀꯤ ꯆꯍꯤꯒꯤ ꯈꯥꯔꯤꯞ ꯀ꯭ꯔꯣꯞꯀꯤ ꯖꯁ ꯅꯕꯦꯝꯕꯔ ꯐꯥꯎꯕꯒꯤ ꯃꯅꯨꯡꯗ, ꯁꯦ ꯁꯦꯞꯇꯦꯝꯕꯔ ꯐꯥꯎꯕ ꯃꯅꯨꯡꯁꯤꯗꯩꯗ ꯌꯦꯟꯕ ꯂꯣꯏꯒꯗꯕ, ꯌꯦꯟꯊꯣꯛꯄ ꯂꯣꯏꯒꯗꯕ ꯃꯁꯤ ꯑꯩꯈꯣꯏ ꯑꯦꯄ꯭ꯔꯤꯜꯗꯒꯤ ꯄꯨꯔꯛꯄ ꯍꯧꯈ꯭ꯔꯦ꯫ ꯑꯦꯄ꯭ꯔꯤꯜꯒꯤ ꯑꯔꯣꯏꯕ ꯇꯥꯡ 27, 8 ꯁ꯭ꯋꯥꯏꯗ ꯀꯛꯆꯤꯡ ꯄꯨꯂꯤꯁ ꯁ꯭ꯇꯦꯁꯟꯅ ꯃꯣꯔꯦꯗ ꯄꯨꯁꯟꯅꯅꯕ ꯄꯨꯔꯛꯄ ꯌꯨꯔꯤꯌꯥ ꯒꯥꯔꯤ ꯃꯄꯣꯠ ꯃꯉꯥ ꯐꯥꯏ꯫ ꯑꯩꯉꯣꯟꯗ ꯁꯣꯔꯁ ꯄꯤꯔꯛꯑꯦ꯫ ꯑꯩꯅ ꯗꯤꯁꯀꯁꯟꯗ, ISTV ꯗꯤꯁꯀꯁꯟꯗ ꯑꯩ ꯍꯥꯏꯖꯈꯤꯕꯅꯤ, ꯉꯁꯤꯃꯛ ꯀꯛꯆꯤꯡ ꯄꯨꯂꯤꯁ ꯁ꯭ꯇꯦꯁꯟꯗ ꯌꯨꯔꯤꯌꯥ ꯒꯥꯔꯤ ꯃꯄꯣꯠ ꯑꯍꯨꯝ ꯂꯩꯔꯤ, ꯑꯅꯤ ꯑꯃꯗꯤ ꯊꯥꯗꯣꯛꯈ꯭ꯔꯦ ꯍꯥꯏꯗꯨꯅ ꯄꯥꯎ ꯄꯤꯔꯛꯏ꯫ ꯉꯔꯥꯡ ꯅꯍꯥꯟꯗ ꯑꯩꯉꯣꯟꯗ ꯅꯨꯡꯇꯤꯒꯤ ꯉꯁꯤ ꯑꯩꯈꯣꯏꯒꯤ ꯃꯅꯤꯄꯨꯔꯒꯤ ꯌꯨꯔꯤꯌꯥ ꯄꯨꯁꯜꯂꯛꯈ꯭ꯔꯤꯕꯁꯦ, ꯍꯧꯖꯤꯛ ꯑꯩꯈꯣꯏ ꯂꯣꯀꯦꯜꯒꯤ ꯐꯥꯔꯃꯔꯁꯤꯡꯅ ꯗꯤꯃꯥꯟ ꯇꯧꯕꯗꯤ ꯍꯧꯔꯦ, ꯑꯗꯨꯕꯨ ꯄꯤꯕꯗꯤ ꯄꯤꯗ꯭ꯔꯤ꯫ ꯂꯦꯞꯄꯗꯤ ꯂꯩꯇꯦ꯫ ꯅꯨꯡꯇꯤꯒꯤ ꯍꯧꯖꯤꯛ ꯁꯨꯒꯅꯨꯒꯤ ꯂꯝꯕꯤ, ꯑꯩꯈꯣꯏꯒꯤ ꯁꯒꯥꯡ ꯂꯥꯏꯟꯁꯤꯗ ꯆꯠꯂꯒ ꯃꯐꯝ ꯑꯃꯗ ꯑꯍꯤꯡ ꯅꯣꯡꯌꯥꯏ ꯅꯣꯡꯌꯥꯏꯗ ꯄꯨꯔꯒ ꯃꯁꯤꯒꯤ ꯂꯝꯕꯤꯁꯤꯗꯩꯗ ꯌꯨꯔꯤꯌꯥ ꯒꯥꯔꯤ ꯃꯄꯣꯠ ꯃꯉꯥ ꯇꯔꯨꯛꯇꯒꯤ ꯇꯥꯗꯅ ꯑꯍꯨꯝꯗꯒꯤ ꯇꯥꯗꯦ, ꯑꯍꯥꯟꯕ ꯑꯃ ꯂꯥꯛꯏ, ꯑꯗꯨꯒ ꯑꯍꯨꯝ ꯃꯔꯤ, ꯑꯍꯨꯝ ꯃꯔꯤ ꯃꯅꯤꯡ ꯏꯟꯅꯔꯀꯥꯟꯗ ꯊꯥꯗꯣꯛ ꯆꯠꯄꯁꯦ, ꯃꯁꯤ ꯁꯣꯔꯁꯇꯒꯤ ꯑꯩꯈꯣꯏꯗ ꯄꯤꯔꯛꯏ ꯄꯥꯎꯁꯤ꯫ ꯑꯩꯈꯣꯏꯅ ꯍꯥꯏ, ꯅꯈꯣꯏ ꯁꯦꯀ꯭ꯌꯨꯔꯤꯇꯤ ꯄꯥꯔꯁꯣꯅꯦꯜꯁꯤꯡꯅ ꯄꯨꯂꯤꯁꯅ ꯐꯥꯕ ꯌꯥꯗꯕ꯭ꯔꯥ ꯍꯥꯏ ꯀꯥꯟꯗ, ꯏꯚꯟ ꯑꯥꯎꯠꯄꯣꯁꯇꯨꯒꯤ ꯈ꯭ꯋꯥꯏꯗꯒꯤ ꯆꯥꯎꯕꯅꯦꯅ ꯂꯩꯔꯤꯕ ꯃꯗꯨꯅ ꯑꯩꯈꯣꯏꯅ ꯃꯁꯤ ꯐꯥꯔꯨꯕ ꯃꯇꯝꯗ, ꯅꯪ ꯇ꯭ꯔꯥꯟꯁꯐꯔ ꯆꯠꯀꯦꯔꯥ, ꯅꯠꯇ꯭ꯔꯒ ꯑꯩꯈꯣꯏꯒꯤꯅꯤ ꯄꯣꯠꯁꯦ ꯍꯥꯏꯗꯅ ꯍꯥꯏꯔꯒ ꯑꯩꯈꯣꯏ ꯀꯩꯝꯇ ꯇꯧꯕ ꯉꯝꯗꯦ꯫ ꯑꯗꯨꯅ CSOꯁꯤꯡ ꯂꯥꯛꯑꯒ ꯑꯃꯨꯛꯇꯪ ꯃꯁꯦ ꯑꯃꯨꯛꯇ ꯐꯥꯃꯤꯟꯅꯁꯤꯅ ꯍꯥꯏ꯫ ꯁꯨꯃꯥꯏꯅ ꯂꯩ꯫ ꯑꯗꯨ ꯑꯣꯏꯇꯥꯔꯒꯗꯤ ꯑꯩꯅ ꯊꯝꯖꯅꯤꯡꯉꯤꯕ ꯄꯣꯠꯁꯤ ꯀꯩꯅꯣ ꯍꯥꯏꯀꯥꯟꯗ, ꯑꯩꯈꯣꯏꯅ ꯁꯔꯚꯦ ꯇꯧꯕ ꯃꯇꯝꯗ, ꯑꯩꯈꯣꯏꯅ ꯏꯟꯀ꯭ꯋꯥꯔꯤ ꯇꯧꯕ ꯃꯇꯝꯗ, ꯃꯅꯤꯄꯨꯔꯒꯤ ꯆꯤꯡꯒꯤ ꯂꯝꯗ ꯌꯨꯔꯤꯌꯥ ꯊꯥꯔꯤꯕ ꯃꯐꯝꯁꯤꯗꯩꯗ ꯌꯨꯔꯤꯌꯥ ꯀꯌꯥꯝꯅ ꯀꯟꯖꯨꯝ ꯇꯧꯒꯦꯁꯦ, ꯃꯁꯤ ꯑꯃꯨꯛꯇꯪ ꯌꯦꯡꯁꯤ꯫ ꯑꯦꯀꯔ ꯑꯃꯗ ꯑꯩꯈꯣꯏ ꯁꯣꯝꯗꯗꯤ ꯑꯦꯒ꯭ꯔꯤꯀꯜꯆꯔꯦꯜ ꯁꯥꯏꯟꯇꯤꯁꯁꯤꯡꯅ, ꯑꯦꯒ꯭ꯔꯤꯀꯜꯆꯔ ꯗꯤꯄꯥꯔꯠꯃꯦꯟꯅ ꯂꯧ ꯄꯔꯤ ꯑꯃꯗ 45 ꯀꯦꯖꯤꯒꯤ ꯌꯨꯔꯤꯌꯥ ꯕꯦꯒ ꯑꯍꯨꯝ ꯈꯛꯇꯅꯤ ꯄ꯭ꯔꯦꯁꯀ꯭ꯔꯥꯏꯕ ꯇꯧꯔꯤꯁꯤ꯫ ꯋꯦꯔꯦꯁ ꯆꯤꯡꯗꯅ ꯄꯣꯄꯤ ꯊꯥꯔꯤꯕ ꯃꯐꯝꯁꯤꯗ ꯑꯦꯀꯔ ꯑꯃꯗ ꯌꯨꯔꯤꯌꯥ ꯕꯦꯒ ꯇꯔꯨꯛ ꯇꯔꯨꯛ ꯆꯥꯏ꯫ ꯃꯁꯤ ꯃꯃꯥꯡꯒꯤ ꯆꯍꯤꯒꯤ ꯑꯩꯒ ꯌꯥꯝ ꯇꯣꯏꯅ ꯀ꯭ꯂꯣꯖ ꯑꯣꯏꯕ ꯏꯅꯥꯎꯁꯤꯡ ꯑꯃꯅ ꯂꯧ ꯂꯣꯛꯄ ꯂꯣꯏꯔꯀꯥꯟꯗ, ꯂꯧ ꯑꯩꯈꯣꯏꯒꯤ, ꯁꯣꯔꯤ, ꯑꯩꯈꯣꯏꯒꯤ ꯇꯝꯄꯥꯛꯀꯤ ꯂꯧ ꯎꯕ, ꯄꯦꯡꯕ ꯈꯣꯠꯄ ꯂꯣꯏꯔꯀꯥꯟꯗ ꯆꯤꯡꯗ ꯄꯣꯄꯤ ꯃꯈꯣꯡ ꯁꯦꯡꯕ ꯆꯠꯂꯦ꯫ ꯄꯣꯄꯤ ꯃꯈꯣꯡ ꯁꯦꯡꯕꯗ ꯅꯣꯡꯃꯗ ꯂꯦꯕꯔ ꯆꯥꯔꯖꯁꯦ ꯃꯁꯤ ꯆꯥꯕ ꯊꯛꯑꯒ ꯂꯨꯄꯥ 800 ꯄꯤꯌꯦ ꯅꯨꯄꯥꯗ, ꯅꯨꯄꯤꯗꯅ ꯂꯨꯄꯥ 500 ꯄꯤ ꯆꯥꯕ ꯊꯛꯑꯒ꯫ ꯑꯗꯨ ꯑꯣꯏꯇꯥꯔꯒꯗꯤ ꯄꯥꯔ ꯗꯦ ꯃꯥꯒꯤ ꯂꯟꯆ ꯑꯗꯨ ꯊꯥꯔꯒ ꯃꯥꯅ ꯆꯥꯎꯔꯥꯛꯅ ꯐꯪꯉꯤꯁꯦ ꯂꯨꯄꯥ 1000ꯅꯦ꯫ ꯃꯁꯤꯒꯤ ꯑꯩꯉꯣꯟꯗ ꯃꯁꯤꯒꯤ ꯁꯣꯔꯁ ꯄꯤꯔꯛꯏꯕ ꯃꯤꯁꯤꯅ ꯍꯥꯏꯕꯅꯦꯕ, ꯂꯧ ꯁꯪꯉꯝ ꯑꯃꯒꯤ ꯆꯥꯡꯗ ꯑꯩꯈꯣꯏ ꯌꯨꯔꯤꯌꯥ ꯕꯦꯒ ꯇꯔꯨꯛꯇꯒꯤ ꯇꯥꯗꯅ ꯆꯥꯏ ꯍꯥꯏꯕꯁꯦ꯫ ꯑꯗꯨ ꯑꯣꯏꯇꯥꯔꯒꯗꯤ ꯃꯅꯤꯄꯨꯔꯗ ꯄꯣꯄꯤ ꯒ꯭ꯔꯣꯋꯔꯁꯤꯡꯒꯤ ꯃꯁꯤꯒꯤ ꯍꯦꯔꯣꯏꯟ ꯅꯝꯕꯔ 4ꯒꯤ ꯃꯦꯅꯨꯐꯦꯛꯆꯔꯤꯡ ꯇꯧꯔꯀꯥꯟꯗ ꯄ꯭ꯔꯗꯛ ꯄꯨꯊꯣꯛꯏꯕ ꯃꯁꯤꯒꯤ ꯄꯣꯠꯁꯦ ꯃꯦꯛꯁꯤꯃꯝ ꯑꯩꯈꯣꯏ ꯌꯨꯔꯤꯌꯥꯁꯤ ꯀꯟꯇ꯭ꯔꯣꯜ ꯇꯧꯕ ꯃꯇꯝꯗ ꯈꯔꯈꯩꯗꯤ ꯐꯅꯤꯅ ꯑꯗꯨꯅꯦꯕ ꯑꯩꯅ ꯄꯨꯁꯤꯟꯖꯅꯤꯡꯉꯤꯕ ꯑꯥꯏꯗꯤꯌꯥꯁꯤ꯫ ꯑꯗꯨꯅ ꯍꯧꯖꯤꯛ ꯑꯩꯈꯣꯏ ꯌꯨꯔꯤꯌꯥꯁꯤ ꯂꯦꯞꯄ ꯂꯩꯇꯦ꯫ ꯃꯆꯤꯟꯗ ꯌꯨꯔꯤꯌꯥ ꯋꯥꯠꯍꯜꯂꯣꯏ ꯍꯥꯏ, ꯌꯨꯔꯤꯌꯥ ꯐꯪꯗ꯭ꯔꯦꯅ ꯂꯥꯎꯕ ꯑꯗꯨꯝ ꯌꯥꯎꯏ꯫ ꯑꯗꯨꯒ ꯑꯩꯅ ꯍꯥꯏꯖꯔꯤꯁꯤꯅꯤ, ꯉꯁꯤ ꯃꯔꯤ ꯃꯉꯥꯅꯤꯒꯤ ꯅꯣꯡ ꯅꯤꯅꯤꯁꯤꯗꯩꯗꯅꯦꯕ ꯄꯥꯎ ꯄꯤꯔꯛꯏꯁꯦ꯫ ꯅꯨꯡꯇꯤꯒꯤ ꯃꯣꯔꯦꯔꯣꯝꯗ ꯄꯨꯁꯜꯂꯤ꯫ ꯀꯔꯤꯒꯤꯅꯣ ꯋꯥꯔ ꯑꯣꯟ ꯗ꯭ꯔꯒꯁꯇ ꯑꯩꯈꯣꯏꯒꯤ ꯂꯣꯀꯦꯜꯒꯤ ꯆꯤꯡꯒꯤ ꯏꯆꯤꯜ ꯏꯅꯥꯎꯁꯤꯡꯅ ꯇꯣꯉꯥꯟ ꯇꯣꯉꯥꯟꯕ ꯀꯝꯃꯨꯅꯤꯇꯤꯗꯒꯤ ꯆꯤꯐ ꯃꯤꯅꯤꯁꯇꯔꯒꯤ ꯋꯥꯔ ꯑꯣꯟ ꯗ꯭ꯔꯒꯁꯁꯦ ꯑꯩꯈꯣꯏ ꯁꯞꯄꯣꯔꯠ ꯇꯧꯋꯦ, ꯁꯞꯄꯣꯔꯠ ꯇꯧꯔꯦꯗꯤ ꯍꯥꯏꯔꯒ ꯋꯥꯔꯜ ꯏꯟꯚꯥꯏꯔꯣꯟꯃꯦꯟ ꯗꯦ ꯅꯨꯃꯤꯠꯇ ꯁꯥꯏꯈꯨꯜꯗ ꯗ꯭ꯔꯣꯟ ꯊꯥꯒꯠꯄꯗꯤ ꯊꯤꯡꯉꯦ꯫ ꯀꯔꯤꯒꯤꯅꯣ ꯗ꯭ꯔꯣꯟ ꯊꯥꯒꯠꯄ ꯊꯤꯡꯉꯤꯁꯦ? ꯁꯨꯗ ꯂꯩꯅꯔꯤꯕ ꯀꯥꯡꯕꯨꯗꯨ ꯒꯣꯔꯃꯦꯟꯒ ꯌꯥꯅꯕꯅꯤ, ꯂꯣꯏ ꯊꯣꯛꯄꯅꯤ꯫ ꯀꯔꯤ ꯑꯇꯣꯞꯄ ꯑꯔꯣꯟ ꯑꯊꯨꯞ ꯂꯩꯕꯗꯒꯤ ꯗ꯭ꯔꯣꯟ ꯊꯥꯒꯠꯄ ꯊꯤꯡꯉꯤꯅꯣ? ꯋꯥꯔ ꯑꯣꯟ ꯗ꯭ꯔꯒꯁꯁꯦ꯫ ꯑꯗꯨꯅ ꯉꯁꯥꯏ ꯏꯆꯥꯅꯨꯄꯤ ꯕꯦꯕꯤꯁ꯭ꯔꯤ ꯑꯗꯒꯤ ꯃꯌꯥꯝꯅ ꯍꯥꯏꯕꯤꯈꯤꯕ, ꯑꯩꯈꯣꯏ ꯑꯣꯖꯥ ꯑꯁꯥꯡꯅ ꯍꯥꯏꯈꯤꯕ, ꯃꯄꯥꯟ ꯊꯣꯡꯗ ꯁꯨꯝ ꯇꯥꯎꯔꯒ ꯃꯅꯨꯡꯗꯅ ꯀꯔꯤꯝꯇ ꯇꯧꯗꯕ, ꯖꯁ ꯑꯩꯈꯣꯏ ꯒꯤꯠꯅꯒ ꯉꯔꯥꯡꯒ ꯍꯥꯏꯈꯤꯕ, ꯃꯁꯤꯗꯤ ꯀꯦꯝꯄꯦꯟ ꯑꯃꯈꯛꯅꯤ, ꯒꯣꯔꯃꯦꯟꯒꯤ ꯀꯦꯝꯄꯦꯟ ꯑꯃꯅꯦꯅ ꯍꯥꯏꯕꯗꯣ, ꯃꯗꯨ ꯆꯨꯝꯃꯦꯅ ꯑꯩ ꯑꯗꯨꯋꯥꯏꯗꯅꯦꯕ ꯑꯩꯅ ꯊꯝꯖꯔꯤꯁꯦ꯫ ꯑꯗꯨꯅ ꯑꯩꯈꯣꯏ ꯁ꯭ꯇꯦꯠ ꯒꯣꯔꯃꯦꯟꯅ ꯇꯧꯔꯤꯕꯁꯦ, ꯃꯁꯤꯗꯒꯤ ꯀꯜꯍꯧꯁꯤ, ꯑꯩꯈꯣꯏꯒꯤ ꯁꯣꯁꯥꯏꯇꯤꯁꯤꯗꯤ ꯁꯤ ꯌꯧꯅ ꯃꯥꯡꯊꯈ꯭ꯔꯦ, ꯁꯤ ꯌꯧꯅ ꯁꯣꯛꯊꯈ꯭ꯔꯦ ꯍꯥꯏꯕꯁꯤꯗꯤ ꯑꯩꯈꯣꯏ ꯈꯪꯕꯅꯤꯅ, ꯇꯉꯥꯏ ꯐꯗꯅ ꯗ꯭ꯔꯒꯀꯤ ꯃꯥꯡꯍꯜꯂꯛꯏꯕ, ꯗ꯭ꯔꯒꯀꯤ ꯚꯤꯛꯇꯤꯝ ꯑꯣꯏꯔꯕ ꯃꯌꯥꯝꯁꯤꯗꯩꯗꯒꯤ ꯑꯩꯈꯣꯏ ꯀꯜꯍꯧꯅꯅꯕꯒꯤꯗꯃꯛꯇ ꯑꯆꯧꯕ ꯑꯩꯈꯣꯏꯒꯤ ꯗꯤꯁꯇ꯭ꯔꯤꯛ ꯈꯨꯗꯤꯡꯒꯤ ꯔꯦꯂꯤ ꯆꯠꯄꯒꯨꯝꯕ, ꯅꯠꯇ꯭ꯔꯒ 3.5 ꯀꯂꯦꯛꯇꯤꯞꯁꯀꯤ ꯑꯩꯈꯣꯏꯒꯤ ꯗꯥꯇꯥ ꯀꯂꯦꯛꯁꯟ ꯇꯧꯔꯀꯥꯟꯗ UNꯒꯤ ꯏꯟꯇꯔꯚꯦꯟꯁꯟꯒ ꯇꯧꯍꯟꯕ ꯌꯥꯕ, ꯃꯁꯤꯒꯤ ꯁ꯭ꯇꯦꯞꯁꯦ ꯆꯪꯍꯧꯗ ꯇꯥꯔꯒꯗꯤ ꯑꯩꯈꯣꯏꯒꯤ ꯉꯁꯥꯏ ꯁ꯭ꯇꯦꯠ ꯒꯣꯔꯃꯦꯟꯗ ꯑꯩꯈꯣꯏꯅ ꯊꯥꯖꯕ ꯊꯝꯃꯒ ꯁ꯭ꯇꯦꯠ ꯒꯣꯔꯃꯦꯟꯅ ꯆꯪꯁꯤꯜꯂꯛꯏꯕ ꯊꯕꯛꯁꯤꯡꯁꯦ ꯃꯁꯤꯅ ꯑꯗꯨꯝ ꯃꯣꯏꯅ ꯑꯗꯨꯝ ꯇꯧꯖꯈ꯭ꯔꯒꯅꯤ ꯀꯥꯏꯅꯒ ꯉꯥꯏꯔꯒ ꯂꯩꯔꯒꯗꯤ ꯌꯥꯔꯣꯏ꯫ ꯑꯩꯈꯣꯏ ꯁꯣꯁꯥꯏꯇꯤꯁꯦ ꯃꯁꯤ ꯗ꯭ꯔꯒꯀꯤ ꯕ꯭ꯂꯦꯛ ꯍꯣꯜ ꯑꯃꯈꯛꯇ ꯃꯗꯨꯋꯥꯏꯗꯨꯗ ꯑꯗꯨꯝ ꯑꯩꯈꯣꯏꯁꯦ ꯆꯪꯒꯗꯒꯤ, ꯑꯩꯈꯣꯏ ꯁꯣꯁꯥꯏꯇꯤꯁꯦ ꯆꯪꯒꯗꯒꯤ ꯉꯥꯏ ꯂꯩꯔꯕꯅꯦꯅ ꯑꯩ ꯂꯧꯖꯒꯦꯕ꯫ ꯑꯗꯨꯅ ꯑꯩ ꯇꯉꯥꯏ ꯐꯗꯅ ꯌꯨꯔꯤꯌꯥꯁꯤ ꯀꯟꯇ꯭ꯔꯣꯜ ꯇꯧꯅꯅꯕꯒꯤ ꯃꯦꯀꯥꯅꯤꯖꯝ, ꯃꯗꯨꯅ ꯑꯇꯣꯞꯄ ꯄ꯭ꯂꯦꯠꯐꯣꯔꯝ ꯑꯃꯗ ꯅꯩꯅꯕꯗ ꯊꯣꯏꯗꯣꯛꯅ, ꯑꯗꯨꯅ ꯍꯦꯟꯅ ꯆꯥꯟꯅꯒꯗ꯭ꯔꯥ ꯍꯥꯏꯅ ꯈꯜꯂꯤ꯫ ꯑꯗꯨꯕꯨ ꯁꯤꯗꯩꯗꯗꯤ ꯑꯩ ꯃꯗꯨꯃꯛꯇꯤ ꯑꯩ ꯁꯖꯦꯁꯟ ꯑꯩꯅꯗꯤ ꯇꯧꯖꯗ꯭ꯔꯦ꯫ ꯑꯗꯨꯒ ꯑꯩ ꯑꯇꯣꯞꯄ ꯑꯦꯒ꯭ꯔꯤꯀꯜꯆꯔ ꯗꯤꯄꯥꯔꯠꯃꯦꯟꯒ ꯑꯗꯨꯒ ꯇꯣꯉꯥꯟꯕ ꯃꯁꯤꯒꯨꯝꯕꯒꯤ ꯄ꯭ꯂꯦꯠꯐꯣꯝꯗꯗꯤ ꯑꯩ ꯌꯥꯝ ꯇꯣꯏꯅ ꯍꯥꯏꯖꯔꯕꯅꯤ, ꯀꯟꯇ꯭ꯔꯣꯜ ꯀꯃꯥꯏꯅ ꯇꯧꯅꯤ ꯌꯨꯔꯤꯌꯥꯁꯦ ꯍꯥꯏꯕꯒꯤ꯫ ꯑꯗꯨꯅ ꯍꯧꯖꯤꯛ ꯑꯩꯈꯣꯏ ꯆꯤꯡꯗ ꯄꯨꯊꯣꯔꯛꯏꯕ ꯄꯣꯄꯤꯁꯦ, ꯃꯁꯤ ꯐꯥꯕꯒꯤ ꯆꯥꯡꯁꯤꯁꯨ ꯌꯥꯝ ꯋꯥꯠꯂꯤ꯫ ꯑꯩꯅ ꯉꯔꯥꯡꯃꯛ ꯀ꯭ꯋꯦꯁꯟ ꯑꯃ ꯍꯪꯖꯈꯤꯕꯗꯨꯅꯤ ꯅꯥꯞꯀꯤ ꯀꯩꯅꯣꯗ, ꯑꯩꯈꯣꯏꯒꯤ 6,000, ꯃꯥꯅ 6,000 ꯑꯦꯀꯔ ꯊꯥꯔꯦ ꯍꯥꯏꯔꯦ꯫ ꯄꯣꯄꯤꯁꯤ ꯑꯗꯨ ꯊꯥꯔꯕ ꯃꯇꯨꯡꯗ ꯀꯥꯅꯤꯁꯤ ꯁꯦ ꯑꯩꯅ ꯐꯪꯕ ꯁꯣꯔꯁꯇꯅ ꯀꯦꯖꯤ 6ꯇꯩꯅ 7 ꯐꯥꯎꯕ ꯐꯪꯉꯤ ꯍꯥꯏ꯫ ꯑꯗꯨꯕꯨ ꯅꯥꯞꯀꯤ SPꯅ ꯍꯥꯏꯕꯤꯔꯝꯕꯗꯗꯤ ꯀꯦꯖꯤ 10, 10ꯃꯨꯛꯀꯤ ꯆꯥꯡꯅꯦ꯫ ꯃꯥꯅ ꯀꯦꯖꯤ 10 ꯄꯨꯊꯣꯛꯏꯕ ꯑꯗꯨꯅ ꯑꯩꯈꯣꯏꯒꯤ ꯍꯤꯔꯣꯏꯟ ꯅꯝꯕꯔ 4 ꯑꯣꯏꯅ ꯑꯣꯜꯂꯛꯑꯀꯥꯟꯗ ꯀ꯭ꯋꯥꯟꯇꯤꯇꯤ ꯀꯌꯥꯝꯅ ꯐꯪꯒꯦꯁꯦ, ꯃꯁꯤꯃꯗꯤ ꯑꯩꯈꯣꯏꯁꯨ ꯈꯪꯗ꯭ꯔꯤ꯫ ꯑꯗꯨꯕꯨ ꯆꯍꯤ ꯑꯃꯗ ꯉꯁꯥꯏꯒꯤ ꯁꯦ 6,000 ꯅꯠꯇ꯭ꯔꯒ 50,000ꯒꯤ ꯃꯊꯛꯇ ꯊꯥꯔꯤꯕ ꯑꯗꯨꯒꯨꯝꯕ ꯃꯐꯝꯗꯨꯗꯒꯤ ꯄꯨꯊꯣꯔꯛꯏꯕ ꯅꯝꯕꯔ 4 ꯑꯣꯏꯔꯕ, ꯑꯗꯨꯒ ꯄꯣꯄꯤꯗꯒꯤ ꯁꯨꯡꯉꯛꯑꯕꯗꯣ, ꯃꯗꯨ ꯀꯌꯥꯝꯅ ꯑꯣꯏꯒꯅꯤ ꯍꯥꯏꯁꯦ, ꯃꯁꯤꯃꯗꯤ ꯅꯥꯞꯅꯁꯨ ꯄꯨꯊꯣꯛꯇ꯭ꯔꯤ, ꯑꯗꯨꯒ ꯁꯦꯀ꯭ꯌꯨꯔꯤꯇꯤ ꯄꯥꯔꯁꯣꯅꯦꯜꯁꯤꯡꯅ ꯑꯝꯇ ꯄꯨꯊꯣꯛꯇ꯭ꯔꯤꯕ꯫ ꯑꯗꯨꯒ ꯐꯥꯕꯒꯤ ꯆꯥꯡꯗꯤ, ꯀꯥꯅꯤ ꯐꯥꯕꯒꯤ ꯆꯥꯡ ꯅꯠꯇ꯭ꯔꯒ ꯄꯣꯄꯤꯗꯒꯤ ꯀꯥꯅꯤ ꯑꯣꯜꯂꯛꯏꯕ ꯀꯥꯅꯤ ꯐꯥꯕꯒꯤ ꯆꯥꯡꯁꯤꯗꯤ ꯌꯥꯝꯅ ꯂꯦꯁ ꯑꯣꯏ꯫ ꯁꯦ ꯍꯥꯔꯗꯂꯤ꯫ ꯑꯦꯛꯁꯀ꯭ꯌꯨꯁ ꯃꯤ, ꯁꯨꯔꯝꯅꯤ, ꯈꯤꯇꯪ ꯇꯦꯟꯁꯤꯟꯕꯤꯔꯣꯀꯣ꯫ ꯐꯅꯤ, ꯑꯩ ꯇꯦꯟꯁꯤꯟꯖꯒꯦ꯫ ꯑꯗꯨꯅ ꯉꯁꯥꯏꯒꯤ ꯑꯩꯈꯣꯏꯒꯤ ꯁ꯭ꯇꯦꯠꯁꯤꯗꯩꯗ ꯃꯦꯅꯨꯐꯦꯛꯆꯔꯤꯡꯁꯨ ꯂꯩꯔꯦ, ꯑꯗꯨꯒ ꯄꯨꯊꯣꯛꯏꯕ ꯔꯣ ꯃꯦꯇꯔꯤꯌꯦꯜꯁꯤꯁꯨ ꯄ꯭ꯂꯦꯟꯇꯤꯗ ꯃꯔꯥꯡ ꯀꯥꯏꯅ ꯂꯩꯔꯕꯅꯤꯅ, ꯍꯧꯖꯤꯛ ꯐꯥꯎꯕ ꯒꯣꯔꯃꯦꯟꯅ ꯐꯥꯔꯦ, ꯐꯥꯔꯦ, ꯐꯥꯔꯦ ꯍꯥꯏꯔꯤꯁꯦ, ꯃꯁꯤ ꯑꯩꯈꯣꯏꯅ ꯄꯦꯟꯅꯤꯡꯉꯥꯏ ꯑꯣꯏꯗꯦ꯫ ꯑꯗꯨꯅ ꯗ꯭ꯔꯒꯀꯤ ꯈꯌꯥꯠꯇꯒꯤ ꯀꯟꯁꯦ ꯍꯥꯏ ꯇꯥꯔꯒꯗꯤ, ꯅꯝꯕꯔ 1, ꯄꯣꯄꯤ ꯊꯥꯕꯗ ꯁꯤꯖꯤꯟꯅꯔꯤꯕ ꯌꯨꯔꯤꯌꯥꯁꯦ, ꯃꯁꯤ ꯀꯟꯇ꯭ꯔꯣꯜ ꯇꯧꯕ ꯍꯥꯏꯕꯁꯦ, ꯃꯁꯤꯃꯁꯨ one of the major factor ꯃꯁꯤ ꯑꯣꯏꯅꯤ ꯍꯥꯏꯕ ꯋꯥꯐꯝ ꯈꯔꯁꯤ ꯊꯝꯖꯔꯒ ꯑꯩ ꯇꯦꯟꯁꯤꯟꯖꯒꯦ꯫ Thank you, Churamani. ꯑꯩꯈꯣꯏꯒꯤ ꯁꯦꯁꯟꯁꯤ ꯂꯣꯏꯁꯤꯜꯂꯛꯄꯒꯤ ꯃꯇꯨꯡ ꯏꯟꯅ ꯑꯩꯈꯣꯏ ꯑꯍꯥꯟꯕꯗ ꯊꯝꯕꯤꯈꯤꯕ ꯑꯩꯈꯣꯏ ꯑꯣꯖꯥ ꯖꯥꯗꯨꯃꯅꯤ ꯑꯦꯗꯚꯣꯀꯦꯠ, ꯑꯗꯨꯒ ꯑꯩꯈꯣꯏ ꯃꯔꯨꯞ ꯑꯁꯥꯡ ꯀꯩꯁꯔ, ꯑꯃꯁꯨꯡ ꯑꯩꯈꯣꯏ ꯏꯆꯥꯅꯨꯄꯤ ꯕꯦꯕꯤ ꯁꯤꯔꯦꯟ, ꯑꯗꯨꯒ ꯑꯩꯒꯤ ꯃꯔꯨꯞ ꯆꯨꯔꯥꯃꯅꯤ, ꯑꯩꯈꯣꯏꯒꯤ ꯄ꯭ꯔꯖꯦꯟꯇꯦꯁꯟ ꯌꯥꯝ ꯐꯖꯅ ꯇꯧꯕꯤꯕꯒꯤꯗꯃꯛꯇ ꯑꯩ ꯌꯥꯝ ꯊꯥꯒꯠꯆꯔꯤ꯫ Thank you very much for your work. Discussion, ꯕꯕ꯭ꯂꯨ, ꯗꯤꯁꯀꯁꯟꯁꯤ ꯇꯧꯔꯒꯨꯝꯁꯤꯅꯦ꯫ ꯑꯣꯀꯦ, ꯐꯥꯏꯟ꯫ ꯍꯧꯖꯤꯛ ꯂꯟꯆꯁꯨ ꯂꯩꯕꯅꯤꯅ ꯑꯩꯈꯣꯏ ꯃꯇꯥꯡꯁꯤꯗ ꯂꯣꯏꯁꯤꯟꯖꯔꯒꯦ꯫ ꯑꯗꯨꯒ ꯐꯥꯏꯅꯦꯜꯂꯤ ꯑꯩꯈꯣꯏꯅ ꯑꯩꯈꯣꯏꯒꯤ ꯄꯄꯤ ꯒꯣꯜꯗꯟ ꯇ꯭ꯔꯥꯏꯡꯒꯜꯗ ꯌꯥꯝ ꯀꯨꯏꯅ ꯑꯩꯈꯣꯏ ꯍꯤꯔꯣꯏꯟ ꯁꯨꯡꯉꯝꯕ ꯌꯥꯎꯔꯝꯕ ꯑꯃꯈꯛ, ꯑꯩꯒꯤ ꯁ꯭ꯇꯥꯐ ꯑꯣꯏꯅ ꯌꯥꯝ ꯀꯨꯏꯅ ꯆꯍꯤ 10ꯃꯨꯛ ꯑꯩꯈꯣꯏ ꯊꯕꯛ ꯇꯧꯃꯤꯟꯖꯔꯝꯃꯤ꯫ ꯃꯥꯁꯦ ꯍꯧꯖꯤꯛ ꯂꯩꯈꯤꯗ꯭ꯔꯕ ꯂꯩꯔꯕ꯭ꯔꯥ ꯑꯩꯁꯨ ꯈꯪꯗ꯭ꯔꯦ, ꯌꯥꯝ ꯀꯨꯏꯅ ꯃꯥ ꯇꯣꯛꯈ꯭ꯔꯕꯅꯤ꯫ ꯅꯥꯎ, ꯄꯄꯤ ꯀꯜꯇꯤꯚꯦꯁꯟ ꯇꯧꯕꯁꯤꯗꯩꯗ ꯑꯩꯒꯤ ꯀꯨꯂꯤꯛ ꯈꯔ 2012ꯇ ꯃꯣꯏ ꯊꯥꯔꯤꯕ ꯃꯐꯝꯗꯨꯗ ꯋꯤꯛ ꯑꯃꯃꯝ ꯃꯣꯏ ꯑꯩꯈꯣꯏꯒꯤ ꯁ꯭ꯇꯗꯤꯒꯤ ꯄꯥꯔꯠ ꯑꯃ ꯑꯣꯏꯅ ꯂꯩꯔꯨꯏ꯫ ꯑꯗꯨꯒ ꯃꯣꯏꯅ ꯍꯥꯏ ꯐꯥꯔꯝ ꯒꯦꯠ ꯄ꯭ꯔꯥꯏꯁ, ꯃꯥꯒꯤ ꯐꯥꯔꯝꯗꯨꯗꯒꯤ ꯀꯩꯅꯣꯁꯤ, ꯑꯣꯄꯤꯌꯝꯁꯤ ꯂꯧꯒꯦ ꯍꯥꯏꯔꯒꯗꯤ ꯃꯃꯜ ꯑꯁꯨꯛꯅꯤ꯫ ꯑꯗꯨꯒ ꯃꯥꯒꯤ ꯃꯗꯨ ꯂꯧꯔꯒ ꯅꯣꯏꯅ ꯀꯗꯥꯏꯗ ꯄꯄꯤꯁꯤ ꯌꯣꯟꯒꯦ ꯍꯥꯏꯅ ꯑꯩꯈꯣꯏꯅ ꯏꯟꯇꯔꯚ꯭ꯌꯨ ꯃꯌꯥꯝ ꯑꯃ ꯇꯧꯔꯀꯥꯟꯗ ꯃꯣꯏꯅ ꯍꯥꯏꯕꯁꯤ, ꯄꯄꯤꯁꯤ, ꯑꯩꯈꯣꯏ ꯑꯣꯄꯤꯌꯝꯁꯦ ꯃꯁꯤ ꯂꯩꯃꯈꯣꯡꯗ ꯌꯣꯜꯂꯤ, ꯈꯔ ꯑꯃꯅ ꯒꯨꯋꯥꯍꯥꯇꯤꯗ ꯄꯨꯏ, ꯈꯔ ꯑꯃꯅ ꯁꯤꯜꯆꯔꯗ ꯂꯩ ꯍꯥꯏꯕ꯫ Then you can imagine what is the correlations between the military power and drug. ꯁꯤ ꯀꯃꯥꯏꯅ ꯂꯩꯒꯦꯁꯦ, ꯃꯁꯤ ꯑꯩꯈꯣꯏꯅ ꯌꯦꯡꯕ ꯑꯃ ꯗꯔꯀꯥꯔ ꯇꯥꯏ꯫ ꯑꯗꯨꯒ ꯉꯁꯥꯏꯒꯤ ꯗ꯭ꯔꯒ ꯑꯦꯗꯤꯛꯁꯟ ꯅꯠꯇ꯭ꯔꯒ ꯑꯦꯚꯥꯏꯂꯦꯕꯤꯂꯤꯇꯤ ꯑꯣꯐ ꯗ꯭ꯔꯒꯁꯤ, this is, many factors are involved, but this is a very, very geopolitical instrument ꯑꯃꯅꯤ꯫ ꯑꯗꯨꯒ ꯃꯁꯤ ꯋꯥꯔ ꯏꯀꯅꯃꯤꯅꯤ꯫ ꯑꯩꯈꯣꯏꯒꯤ ꯂꯥꯟꯁꯤ ꯇꯧꯅꯅꯕꯒꯤ ꯌꯥꯝ ꯆꯥꯎꯕ ꯁꯣꯔꯁ ꯑꯣꯐ ꯏꯟꯀꯝꯅꯤ꯫ ꯑꯗꯨꯒ ꯉꯁꯥꯏ ꯍꯥꯏꯕꯤꯕꯗꯣ, ꯒꯣꯜꯗꯟ ꯇ꯭ꯔꯥꯏꯡꯒꯜꯗꯒꯤ ꯀꯩꯗꯧꯕꯒꯤ ꯍꯨꯟꯁꯥ ꯇꯧꯔꯒ ꯍꯨꯟꯁꯥ ꯐꯥꯗ꯭ꯔꯤꯅꯣ? ꯍꯥꯏꯗꯤ ꯒꯣꯜꯗꯟ ꯇ꯭ꯔꯥꯏꯡꯒꯜꯗ ꯗ꯭ꯔꯒ ꯁꯨꯡꯉꯤꯕ, ꯁꯨꯡꯕꯒꯤ ꯃꯦꯆꯤꯟ ꯃꯌꯥꯝꯗꯨ ꯑꯃꯦꯔꯤꯀꯟ ꯒꯣꯔꯃꯦꯟꯅ ꯆꯥꯏꯅꯥꯗꯒꯤ ꯆꯦꯜꯂꯛꯄ ꯇꯥꯏꯋꯥꯅꯤꯁ ꯃꯌꯥꯝꯗꯨ ꯄꯤꯔꯒ ꯂꯥꯟ ꯇꯧꯅꯕ ꯍꯥꯏꯅ ꯊꯝꯃꯝꯕꯅꯤ꯫ ꯑꯗꯨ ꯃꯇꯨꯡꯗ ꯇꯥꯏꯋꯥꯟ ꯃꯌꯥꯝꯗꯨ ꯆꯠꯈ꯭ꯔꯀꯥꯟꯗ ꯍꯨꯟꯁꯥꯅ ꯂꯧꯔꯒ ꯀꯩꯅꯣ, ꯀꯔꯤ, ꯗ꯭ꯔꯒꯇꯨ ꯁꯨꯡꯉꯛꯄꯩ ꯋꯥꯅꯦꯕ꯫ ꯑꯗꯨ ꯑꯣꯏꯇꯥꯔꯒꯗꯤ ꯑꯃꯦꯔꯤꯀꯥ ꯀꯩꯗꯧꯕꯩ ꯇ꯭ꯔꯥꯏ ꯇꯧꯗ꯭ꯔꯤꯅꯣ? ꯋꯥꯏ? ꯑꯩꯗꯤ ꯁꯤꯒꯤ ꯑꯥꯔꯒꯨꯃꯦꯟ ꯃꯌꯥꯝꯁꯦ ꯑꯗꯨꯝ ꯂꯥꯛꯏ꯫ ꯑꯗꯨꯒ ꯃꯅꯤꯄꯨꯔꯒꯤ ꯋꯦ ꯑꯥꯎꯠꯁꯤ ꯀꯃꯥꯏꯅ ꯇꯧꯁꯤꯒꯦ ꯍꯥꯏꯔꯒꯗꯤ ꯑꯩꯈꯣꯏ we need to have a different level. ꯑꯗꯨꯒ ꯉꯁꯥꯏꯒꯤ, ꯀꯔꯤ, SDG 2030 ꯁꯤ ꯐꯪꯅꯤ ꯀꯥꯏꯁꯤ ꯑꯩꯅ ꯑꯩꯒꯤ ꯀꯦꯔꯤꯌꯔ ꯍꯧꯔꯀꯥꯟꯗ Health for All by 2000 ꯍꯥꯏꯅ ꯂꯥꯎꯔꯝꯃꯤ WHOꯅ꯫ It never happened. It never happened. This is also not going to happen. I mean, I'm not very hopeful on that. ꯑꯗꯨꯅ ꯑꯩꯈꯣꯏꯒꯤ ꯗ꯭ꯔꯒꯁꯤ ꯏꯟꯇꯔꯚꯦꯟꯁꯟ ꯇꯧꯁꯦ ꯍꯥꯏꯔꯒꯗꯤ ꯃꯌꯥꯝꯅꯁꯨ, ꯑꯩ ꯃꯔꯨꯞ ꯃꯄꯥꯡ ꯃꯌꯥꯝꯁꯨ ꯌꯥꯎꯕꯤꯔꯤ꯫ ꯑꯩꯈꯣꯏ ꯌꯥꯝ ꯁꯥꯡꯅ ꯗ꯭ꯔꯒꯇ ꯇꯧꯔꯛꯄꯅꯦ, ꯑꯗꯨꯕꯨ ꯆꯍꯤ 14-15ꯁꯤꯗꯤ ꯑꯩ ꯄꯔꯁꯣꯅꯦꯜꯂꯤ ꯇꯧꯗ꯭ꯔꯦ, ꯑꯩꯒꯤ ꯀꯣꯂꯤꯛ ꯃꯌꯥꯝꯗꯤ ꯑꯗꯨꯝ ꯇꯧꯔꯤ꯫ ꯇꯧꯁꯦ ꯍꯥꯏꯕ ꯇꯥꯔꯒꯗꯤ ꯑꯩꯈꯣꯏ ꯗꯤꯐ꯭ꯔꯦꯟ ꯂꯦꯌꯔꯁꯇ ꯇꯧꯔꯛꯄ ꯑꯃ ꯗꯔꯀꯥꯔ ꯇꯥꯏ꯫ ꯍꯥꯟꯅ ꯃꯌꯥꯝ ꯍꯥꯏꯕꯤꯕꯗꯣ, ꯐꯦꯃꯤꯂꯤꯁꯤ ꯀꯃꯥꯏꯅ ꯕꯤꯜ ꯇꯧꯒꯗꯒꯦ, ꯇ꯭ꯔꯁ ꯂꯩꯇꯦ꯫ ꯍꯧꯖꯤꯛꯁꯤ ꯃꯃꯥꯒ ꯃꯆꯥꯁꯤꯡꯁꯤꯒ ꯋꯥꯔꯤ ꯁꯥꯟꯅꯗ꯭ꯔꯦ ꯍꯥꯏꯌꯦ꯫ ꯇꯨꯏꯁꯟ ꯊꯤꯜꯂꯨꯕ, ꯁ꯭ꯀꯨꯜ ꯆꯠꯂꯨꯕ, ꯍꯜꯂꯛꯄ, ꯇꯨꯏꯁꯟ ꯊꯤꯟꯕ, ꯆꯥꯛ ꯄꯤꯖꯕ, ꯇꯨꯝꯈꯤꯕ, ꯅꯣꯡꯉꯥꯟꯕ ꯊꯤꯟꯕ, ꯁꯨꯃꯥꯏꯅ ꯁꯤꯒꯤ ꯁꯥꯔꯀꯜꯁꯤꯗ ꯂꯩ꯫ ꯋꯥꯆꯞꯀꯨꯝꯕꯗ ꯋꯥꯔꯤ ꯁꯥꯟꯅꯕ꯫ Then ꯑꯩꯈꯣꯏꯅ ꯂꯥꯟ ꯌꯥꯝ ꯀꯜꯂꯤꯉꯩꯗꯅ ꯑꯃꯨꯛ ꯆꯥꯅꯕ ꯊꯤꯕ ꯈꯣꯠꯄ, ꯏꯆꯥꯁꯦ ꯍꯜꯂꯛꯀꯗ꯭ꯔꯥ ꯍꯜꯂꯛꯑꯣꯏꯗ꯭ꯔꯥ ꯍꯥꯏꯅ ꯋꯥꯔꯤꯉꯩ ꯃꯇꯝꯗꯨꯗ ꯑꯉꯥꯡ ꯁꯦꯝꯕꯒꯤ, ꯑꯗꯨꯒ ꯑꯩꯈꯣꯏ ꯁꯃꯥꯖ ꯁꯦꯝꯕꯒꯤ, ꯑꯩꯈꯣꯏꯒꯤ ꯊꯋꯥꯏꯁꯤ ꯀꯟꯅꯅꯕ ꯍꯣꯠꯅꯔꯤꯉꯩꯗ ꯃꯗꯨꯒꯤ ꯃꯇꯝꯗꯨꯃ ꯌꯥꯝ ꯁꯥꯡꯅ ꯑꯩꯈꯣꯏꯅ ꯊꯥꯗꯣꯛꯈ꯭ꯔꯦꯕ꯫ ꯍꯧꯖꯤꯛ how we are going to revive that, ꯁꯤ ꯑꯩꯈꯣꯏ ꯂꯣꯏꯅꯃꯛ ꯇꯧꯕ ꯑꯃ ꯗꯔꯀꯥꯔ ꯇꯥꯏ꯫ ꯑꯗꯨꯒ ꯗꯤꯇꯣꯛꯁꯁꯤ ꯇꯧꯁꯦ ꯍꯥꯏꯇꯥꯔꯒꯗꯤ ꯑꯩꯈꯣꯏ ꯃꯌꯥꯝꯁꯤꯗꯩꯗ ꯀꯝꯃꯨꯅꯤꯇꯤ ꯕꯦꯁ ꯗꯤꯇꯣꯛꯁꯤꯐꯤꯀꯦꯁꯟꯁꯦ ꯑꯩꯈꯣꯏ ꯍꯧꯕ ꯑꯃ ꯗꯔꯀꯥꯔ ꯇꯥꯏ꯫ ꯁꯦꯀꯦꯟ ꯄꯣꯏꯟꯠꯇ ꯌꯥꯝ ꯄ꯭ꯔꯣꯐꯦꯁꯅꯦꯜ ꯑꯣꯏꯕ ꯔꯤꯍꯦꯕꯤꯂꯤꯇꯦꯁꯟ ꯁꯦꯟꯇꯔꯁꯤꯗ ꯑꯩꯈꯣꯏ ꯀꯃꯥꯏꯅ ꯀꯥꯎꯟꯁꯤꯂꯤꯡ ꯇꯧꯔꯛꯇꯣꯏꯅꯣ, ꯀꯩ ꯇꯧꯔꯛꯀꯗꯣꯏꯅꯣ ꯍꯥꯏꯕꯗꯨ ꯃꯅꯤꯄꯨꯔꯗ ꯑꯗꯨꯒꯤ ꯀꯦꯄꯥꯁꯤꯇꯤ ꯂꯩꯇꯕ ꯅꯠꯇꯦ, ꯂꯩ꯫ ꯃꯅꯤꯄꯨꯔꯒꯤ ꯃꯤ ꯈꯪꯗꯕ ꯅꯠꯇꯦ, ꯈꯪꯉꯦ꯫ ꯑꯗꯨꯒ ꯑꯩꯈꯣꯏꯗ ꯇ꯭ꯔꯦꯅꯔ ꯂꯩꯇꯕꯁꯨ ꯅꯠꯇꯦ, ꯂꯩ꯫ But we are all forced to be silent. ꯑꯗꯨꯅ ꯑꯩꯈꯣꯏ ꯇꯨꯃꯤꯟ ꯂꯩꯈꯤꯕꯒꯤ ꯋꯥꯅꯦ ꯃꯌꯥꯝꯁꯦ꯫ ꯍꯧꯖꯤꯛꯇ ꯁꯤꯗꯁꯨ ꯌꯥꯎꯔꯦ, ꯑꯩ ꯃꯃꯤꯡ ꯃꯊꯥꯗꯤ ꯄꯟꯖꯔꯔꯣꯏ꯫ ꯑꯩꯈꯣꯏ ꯃꯔꯨꯞ ꯃꯄꯥꯡ ꯃꯌꯥꯝ ꯌꯥꯎꯔꯦ꯫ They are well trained, they are qualified. ꯃꯇꯝꯗꯨꯗ ꯗ꯭ꯔꯒꯁꯤ ꯀꯃꯥꯏꯅ ꯍꯦꯟꯒꯠꯂꯀꯥꯟꯗ ꯑꯩꯈꯣꯏ ꯀꯃꯥꯏꯅ ꯔꯦꯁꯄꯣꯟꯁ ꯇꯧꯒꯗꯒꯦꯁꯦ ꯈꯪꯗꯕ ꯅꯠꯇꯦ, ꯈꯪꯉꯦ꯫ ꯑꯁꯤ ꯔꯤꯚꯥꯏꯚ ꯇꯧꯕ ꯑꯃ ꯗꯔꯀꯥꯔ ꯇꯥꯏ꯫ ꯁꯦꯀꯦꯟ ꯄꯣꯏꯟꯠꯇ, ꯏꯟꯗꯤꯌꯥ ꯒꯚꯔꯟꯃꯦꯟꯠꯀꯤ ꯔꯤꯍꯦꯕꯤꯂꯤꯇꯦꯁꯟ ꯁꯦꯟꯇꯔꯒꯤ ꯄ꯭ꯔꯣꯖꯦꯛ ꯄꯤꯔꯛꯏꯗꯨ, ꯀꯩꯅꯣꯒꯤ 31st ꯃꯥꯔꯆꯇ ꯁꯦꯀꯦꯟ ꯏꯟꯁꯇꯣꯜꯃꯦꯟꯠ ꯊꯥꯗꯣꯔꯛ ꯇꯥꯔꯒꯗꯤ, how you are going to expect a good quality service in the rehab center? Because staffs are not getting the salary for 6 months or more than 1 year. ꯑꯗꯨꯗꯤ ꯌꯥꯔꯔꯣꯏ꯫ It is a well plan. ꯑꯗꯣ ꯑꯩꯈꯣꯏ ꯆꯔꯆꯇ ꯋꯥꯔꯛ ꯇꯧꯕ ꯑꯃ, ꯈ꯭ꯔꯤꯁꯇꯤꯌꯥꯟꯗꯤ ꯅꯠꯇꯦ, NGO ꯁꯦꯛꯇꯔꯁꯇ ꯋꯥꯔꯛ ꯇꯧꯕ ꯑꯃꯅ ꯍꯥꯏ, they were very successful of using drugs in ꯀꯔꯤ, Punjab, so that Khalistanis cannot hold the arm to shoot ꯅ ꯍꯥꯏ꯫ ꯑꯩꯈꯣꯏ ꯃꯅꯤꯄꯨꯔꯗ ꯔꯤꯐꯔ ꯇꯧꯔꯛꯁꯦꯕ꯫ ꯍꯥꯏꯗꯤ ꯑꯩꯈꯣꯏꯒꯤ ꯃꯇꯝꯗꯅꯤ ꯗ꯭ꯔꯒꯁꯤ ꯌꯥꯝ ꯀꯟꯅ ꯑꯦꯇꯦꯛ ꯇꯧꯔꯛꯏꯁꯦ꯫ ꯀꯩꯗꯧꯕꯒꯤ ꯁꯥꯏꯅꯤꯛ ꯁ꯭ꯀꯨꯜꯗ ꯍꯥꯟꯅ ꯑꯦꯇꯦꯛ ꯇꯧꯔꯤꯅꯣ? ꯍꯥ? ꯃꯔꯝꯗꯤ ꯁꯥꯏꯅꯤꯛ ꯁ꯭ꯀꯨꯜ ꯑꯁꯤꯗꯩꯗ ꯃꯅꯤꯄꯨꯔꯒꯤ ꯄꯩꯁꯥ ꯅꯨꯡꯁꯥ ꯄꯥꯏꯕ, ꯂꯥꯏꯔꯤꯛ ꯂꯥꯏꯁꯨ ꯍꯩꯕꯁꯤꯡꯅ ꯃꯆꯥꯁꯤ, that is the cream of the education ꯍꯥꯏꯅ ꯑꯉꯥꯡꯁꯤ ꯊꯥꯏ꯫ ꯑꯗꯨꯒꯤ ꯀ꯭ꯔꯤꯝꯗꯨꯅ ꯒꯣꯜ ꯃꯦꯗꯥꯂꯤꯁ ꯑꯣꯏꯔꯗꯤ ꯄ꯭ꯔꯣꯕ꯭ꯂꯦꯝꯁꯤ ꯑꯗꯨꯝ ꯂꯩꯗꯣꯔꯦ꯫ ꯀꯣ, ꯑꯩ ꯃꯔꯨꯞ ꯑꯃꯁꯤꯗ ꯑꯩꯉꯣꯟꯗ ꯍꯦꯛ ꯌꯦꯡꯉꯛꯏꯌꯦ꯫ ꯑꯗꯨ ꯅꯣ, they targeted. Then ꯃꯊꯪꯗ ꯗꯣꯟ ꯕꯣꯁꯀꯣ ꯁ꯭ꯀꯨꯜ ꯁꯤꯒꯤ ꯀꯩꯅꯣꯒꯤꯁꯦ, ꯆꯤꯡꯃꯩꯔꯣꯡ꯫ Then Johnstone School. Then CC Higher Secondary School. ꯁꯤ ꯍꯤꯁꯇꯣꯔꯤꯀꯦꯜ ꯕꯦꯛꯒ꯭ꯔꯥꯎꯟ ꯑꯣꯐ ꯗ꯭ꯔꯒꯁꯤ ꯀꯃꯥꯏꯅ ꯑꯦꯇꯦꯛ ꯇꯧꯔꯛꯀꯦꯁꯦ ꯌꯦꯡꯉꯦꯕ꯫ ꯃꯣꯏ ꯀꯥꯟꯆꯤꯄꯨꯔ ꯍꯥꯏ ꯁ꯭ꯀꯨꯜꯗ ꯍꯥꯟꯅ ꯍꯧꯗꯦꯕ, ꯔꯤꯖꯦꯟꯠ ꯍꯥꯌꯔ ꯁꯦꯀꯦꯟꯗꯔꯤꯗ ꯍꯥꯟꯅ ꯍꯧꯗꯦꯕ ꯀꯣ, ꯀꯛꯆꯤꯡ ꯁ꯭ꯀꯨꯜꯗꯨꯗ ꯍꯧꯔꯨꯗꯦꯕ꯫ They started the drugs in that. ꯌꯥꯝ ꯀꯟꯅ ꯑꯦꯛꯁꯄ꯭ꯂꯦꯟ ꯇꯧꯖꯔꯔꯣꯏ꯫ So you try to understand who is providing drugs. ꯑꯩꯈꯣꯏꯒꯤ ꯑꯥꯔꯒꯨꯃꯦꯟꯁꯤ ꯑꯗꯨꯅꯤ꯫ ꯑꯗꯨꯅ ꯑꯩꯈꯣꯏ ꯔꯤꯀꯣꯃꯦꯟꯗꯦꯁꯟꯁꯤ ꯌꯥꯝ ꯍꯥꯏꯔꯨꯔꯒꯁꯨ ꯅꯨꯡꯉꯥꯏꯗꯧ ꯃꯥꯟꯗꯦ, ꯃꯌꯥꯝ ꯈꯟꯅꯕꯤꯔꯒ ꯑꯗꯨꯝ ꯇꯧꯕꯤꯌꯨ꯫ ꯑꯗꯨꯒ ꯇꯁꯦꯡꯅ ꯃꯁꯤꯗ ꯌꯥꯝ ꯀꯨꯞꯅ ꯈꯟꯗꯅ ꯊꯕꯛ ꯇꯧꯗꯕ ꯃꯤ ꯂꯩꯇꯦꯅꯁꯨ ꯈꯟꯕꯤꯒꯅꯨ, ꯑꯗꯨꯝ ꯂꯩ꯫ we have to concretize now. ꯑꯗꯨꯒ ꯑꯩꯈꯣꯏꯅ ꯃꯁꯤ ꯀꯔꯝꯕ ꯃꯑꯣꯡꯗ ꯀꯃꯥꯏꯅ ꯂꯥꯛꯀꯗꯒꯦ ꯁꯤ ꯌꯦꯡꯉꯁꯤ꯫ Now our governor is fully aware about it, Chief Minister is fully aware, ꯑꯗꯨꯒ ꯍꯣꯝ ꯃꯤꯅꯤꯁꯇ꯭ꯔꯤ, ꯑꯗꯨꯒ ꯑꯩꯈꯣꯏ ꯄ꯭ꯔꯥꯏꯝ ꯃꯤꯅꯤꯁꯇꯔꯁꯦ ꯁꯤꯒꯤ ꯃꯇꯥꯡꯗ ꯈꯪꯗꯕ ꯅꯠꯇꯦꯕ, ꯃꯣꯏ ꯈꯪꯉꯦꯕ꯫ They are well informed, ꯑꯗꯨꯒ they are briefing ꯀꯃꯥꯏꯅ ꯇꯧꯔꯤꯒꯦꯁꯦ꯫ ꯑꯗꯨꯅ ꯑꯩꯈꯣꯏ ꯁꯤꯒꯤ ꯁ꯭ꯇꯦꯞꯁꯤ ꯂꯧꯔꯒ ꯍꯧꯖꯤꯛ ꯃꯌꯥꯝ ꯃꯨꯞꯃꯦꯟ ꯇꯧꯒꯗꯧꯕ ꯈꯣꯠꯀꯗꯧꯕ ꯃꯌꯥꯝꯁꯤꯡꯗꯣ ꯃꯗꯨꯒꯤ ꯀꯣꯟꯀ꯭ꯔꯤꯇꯥꯏꯁ ꯑꯗꯨꯝ ꯇꯧꯕ ꯌꯥꯏ꯫ ꯑꯗꯨꯕꯨ ꯈ꯭ꯋꯥꯏꯗꯒꯤ ꯂꯨꯔꯤꯁꯦ, we need an organization to do it. ꯑꯗꯨꯒ ꯑꯩꯈꯣꯏꯗꯤ ꯄꯩꯁꯥ ꯂꯩꯇꯕꯅꯤꯅ ꯁꯤꯒꯤ ꯐꯟꯗꯤꯡꯁꯤ ꯀꯃꯥꯏꯅ ꯇꯧꯔꯛꯀꯗꯣꯏꯅꯣ? ꯁꯤꯒꯤ ꯐꯟꯁꯤ ꯃꯅꯤꯄꯨꯔ ꯒꯣꯔꯃꯦꯟꯅ ꯄꯤꯌꯣꯗꯤ ꯋꯥꯟ ꯇꯥꯏꯝ, ꯇꯨ ꯇꯥꯏꯝ, ꯂꯥꯈ 5, 10 ꯄꯤꯔꯝꯕ ꯌꯥꯏ꯫ ꯑꯗꯨꯒ this is not going to work out, because ꯑꯩꯈꯣꯏꯅ ꯄ꯭ꯂꯥꯟ ꯇꯧꯁꯦ ꯍꯥꯏꯔꯒꯗꯤ, let us plan for 10 to 15 years. ꯌꯥꯝ ꯂꯣꯡ ꯇꯥꯔꯝ ꯑꯣꯏꯅ ꯇꯧꯔꯒ ꯇꯧꯔꯛꯇꯕ ꯌꯥꯔꯣꯏ, because our drug user friends are not criminal. ꯑꯗꯨꯅ ꯁꯤꯒꯤ ꯐꯟꯗꯤꯡꯁꯤ ꯂꯧꯅꯕ ꯊꯤꯖꯦꯁꯨ ꯑꯩꯈꯣꯏ ꯑꯦꯀꯥꯎꯟ ꯀꯩꯀꯥ, ꯋꯦꯕꯁꯥꯏꯠ ꯂꯣꯏ ꯊꯤꯡꯖꯤꯜꯂꯛꯄꯅꯤꯅ ꯑꯩꯈꯣꯏꯁꯨ ꯃꯊꯥ ꯁꯥꯏꯌꯦꯕ꯫ ꯑꯗꯣ ꯍꯥꯏꯔꯨꯔꯦ ꯑꯃꯨꯛ ꯅꯣꯡꯃꯩ ꯀꯥꯞꯁꯤꯜꯂꯛꯏꯕꯅꯤ꯫ ꯍꯧꯖꯤꯛ ꯇꯧꯔꯤꯁꯦ ꯑꯣꯟꯂꯤ ꯄꯩꯁꯥ ꯊꯤꯡꯖꯤꯟꯕꯗꯨꯗ ꯅꯠꯇꯦꯕ꯫ ꯑꯗꯨꯗꯤ ꯄꯩꯁꯥꯗꯨꯗꯤ ꯀꯥꯏ ꯀꯥꯏꯅꯣ ꯈꯔ ꯊꯤꯅꯕ ꯌꯥꯏ꯫ ꯑꯗꯨꯅ ꯑꯗꯩ ꯂꯝꯕꯤ ꯆꯠꯊꯣꯛ ꯆꯠꯁꯤꯟ ꯌꯥꯔꯛꯇ꯭ꯔꯤꯕꯅꯤ, ꯑꯩꯈꯣꯏ ꯃꯄꯥꯟ ꯆꯠꯄ ꯌꯥꯁꯜꯂꯛꯇ꯭ꯔꯤꯕꯅꯤ, ꯔꯦꯁꯇ꯭ꯔꯤꯛꯁꯟ ꯃꯌꯥꯝ ꯊꯝꯖꯤꯜꯂꯒ ꯇꯧꯔ꯫ ꯑꯗꯨꯅ ꯁꯤꯒꯤ ꯃꯔꯛꯁꯤꯗꯩꯗ ꯃꯌꯥꯝ ꯇꯧꯕꯤꯒꯗꯧꯕꯁꯨ ꯀꯅꯥꯅꯣ, ꯑꯗꯨꯒ ꯀꯃꯤꯇꯤꯗꯨ ꯁꯦꯝꯃꯒ ꯑꯩꯈꯣꯏ ꯌꯥꯝ ꯐꯖꯅ ꯑꯗꯨꯝ ꯇꯧꯁꯤ꯫ ꯋꯦ ꯑꯥꯎꯠꯇꯤ ꯌꯥꯅꯦꯕ꯫ ꯑꯩꯒꯤ ꯑꯣꯕꯖꯥꯔꯕꯦꯁꯟꯗ ꯁꯨꯝ ꯌꯦꯡꯕꯗꯗꯤ ꯑꯗꯨꯝ ꯌꯥꯅꯤ꯫ ꯑꯩꯈꯣꯏ ꯐꯖꯅ ꯀꯣꯂꯥꯕꯣꯔꯦꯠ ꯇꯧꯅꯔꯒ ꯁꯤꯒꯤ ꯀꯦꯝꯄꯦꯟꯁꯤ ꯇꯧꯕ ꯀꯥꯟꯗ ꯆꯍꯤ 10ꯗꯩꯅ 5 ꯐꯥꯎ ꯒꯤꯔꯤ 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 ꯏꯟꯕꯗ ꯑꯩꯈꯣꯏ ꯑꯦꯠ ꯂꯤꯁ ꯀꯟꯇ꯭ꯔꯣꯂꯦꯕꯜ ꯂꯦꯚꯦꯜꯗ, ꯊ꯭ꯔꯦꯠ ꯂꯦꯚꯦꯜꯗ, ꯊ꯭ꯔꯦꯠꯇꯨ ꯍꯟꯊꯍꯟꯕꯗꯤ ꯉꯝꯅꯦꯕ ꯀꯣ꯫ ꯑꯗꯣ ꯄꯨꯔꯥ ꯗ꯭ꯔꯒꯁꯤ ꯃꯌꯥꯝ ꯑꯦꯛꯁꯄꯔꯠ ꯃꯌꯥꯝ ꯍꯥꯏ, ꯏꯟꯇꯔꯅꯦꯁꯅꯦꯜꯅ ꯋꯥꯟꯁ ꯂꯩꯈ꯭ꯔꯒꯗꯤ ꯑꯗꯨꯝ ꯂꯩꯅꯤ ꯍꯥꯏ꯫ ꯑꯗꯨ ꯍꯦꯟꯒꯠꯂꯛꯇꯅꯕ ꯀꯃꯥꯏꯅ ꯇꯧꯁꯤꯒꯦ? ꯑꯩꯗꯤ ꯅꯦꯗꯔꯂꯦꯟꯗꯗꯤ ꯑꯗꯨꯝ ꯂꯦꯒꯦꯂꯥꯏꯁ ꯑꯣꯏꯔꯤꯗꯅ, ꯑꯩ ꯆꯠꯂꯒ ꯑꯗꯨꯝ ꯂꯩꯕ ꯌꯥꯏ꯫ ꯑꯗꯩ ꯁ꯭ꯋꯤꯗꯦꯟꯗꯁꯨ ꯑꯗꯨꯝ ꯑꯩꯈꯣꯏꯒꯤ ꯀꯔꯤ, ꯃꯣꯏ ꯊꯛꯅꯕꯗꯣ, ꯃꯦꯊꯥꯗꯣꯟ, ꯃꯦꯊꯥꯗꯣꯟꯗꯣ ꯑꯗꯨꯝ ꯌꯦꯟꯕ ꯃꯐꯝꯗꯨꯗ ꯑꯩꯈꯣꯏ ꯅꯨꯃꯤꯠ ꯅꯤꯅꯤ ꯍꯨꯝꯅꯤ ꯌꯦꯟꯕ ꯌꯥꯎꯔꯝꯃꯦꯕ꯫ ꯍꯥꯏꯗꯤ ꯃꯥꯏ ꯐꯦꯛꯇ꯭ꯔꯤ ꯆꯠꯂꯝꯗꯥꯏꯗ ꯂꯥꯛꯄ, ꯃꯥꯏ ꯀꯥꯔꯗ ꯑꯃ ꯄꯥꯏꯔꯒ ꯊꯛ ꯄꯤꯕ, ꯊꯛꯑ ꯆꯠꯈꯤꯕ, ꯍꯣꯔꯦꯟ ꯆꯥꯛ ꯆꯥꯔꯝꯗꯥꯏꯗ ꯑꯃꯨꯛ ꯂꯥꯛꯄ, ꯑꯃꯨꯛ ꯀꯥꯔꯗ ꯑꯃ ꯇꯧꯕ, ꯍꯣꯔꯦꯟ ꯃꯌꯨꯝ ꯍꯜꯂꯝꯗꯥꯏꯗ ꯑꯃꯨꯛ ꯃꯥꯏ ꯀꯥꯔꯗꯇꯣ ꯄꯤꯔꯒ ꯑꯗꯨꯝ ꯊꯛꯑ ꯑꯗꯨꯝ ꯆꯠꯈꯤꯕ꯫ ꯍꯥꯏꯗꯤ ꯗ꯭ꯔꯒ ꯊꯤꯕꯒꯤ ꯄꯩꯁꯥ ꯂꯩꯇꯕꯒꯤ ꯃꯤꯉꯣꯟꯗꯒꯤ ꯂꯥꯎꯕ ꯐꯣꯏꯔꯨꯕ ꯃꯌꯥꯝꯗꯨꯒꯤ, ꯍꯥꯏꯗꯤ ꯃꯇꯝ ꯃꯥꯡꯉꯤꯗꯅ꯫ ꯑꯗꯨ ꯃꯥꯡꯍꯟꯗꯅ ꯃꯥꯒꯤ ꯐꯦꯛꯇꯔꯤꯒꯤ ꯄ꯭ꯔꯗꯛꯁꯟ ꯑꯦꯖ ꯑꯦ ꯋꯥꯔꯀꯔ ꯑꯣꯏꯅ ꯁꯣꯛꯍꯟꯗꯅ ꯇꯧꯕꯁꯨ ꯑꯗꯨꯝ ꯂꯩꯔꯤ꯫ ꯑꯗꯨꯅ ꯁꯤꯒꯤ ꯗꯤꯐ꯭ꯔꯦꯟ ꯀꯥꯏꯟ ꯑꯣꯐ ꯃꯥꯒꯤ ꯄ꯭ꯔꯣꯁꯦꯁ ꯃꯌꯥꯝꯁꯤꯡꯁꯤ ꯑꯩꯈꯣꯏꯅ ꯋꯥꯔꯜꯗ ꯃꯐꯝ ꯈꯨꯗꯤꯡꯃꯛꯇ ꯂꯣꯏꯅꯃꯛ ꯑꯦꯛꯁꯄꯤꯔꯤꯌꯦꯟꯁ ꯂꯩꯔꯕꯅꯤꯅ ꯐꯖꯅ ꯑꯗꯨꯝ ꯌꯥꯒꯗ꯭ꯔꯥ ꯍꯥꯏꯅ ꯂꯧꯏ꯫ ꯃꯁꯤ ꯍꯥꯏꯔꯒ ꯂꯣꯏꯁꯤꯟꯖꯔꯒꯦ, ꯑꯗꯨꯒ ꯂꯟꯆꯁꯤ ꯃꯌꯥꯝ ꯂꯧꯕꯤꯔꯒ ꯃꯊꯪꯒꯤ ꯁꯦꯁꯟ, ꯒ꯭ꯔꯨꯞ ꯗꯤꯁꯀꯁꯟꯗꯨ ꯃꯌꯥꯝ ꯇꯧꯕꯤꯅꯕ ꯑꯩ ꯅꯤꯡꯁꯤꯡꯖꯔꯤ꯫ Thank you very much. ꯃꯌꯥꯝ, ꯀꯩꯅꯣꯝꯇ ꯅꯤꯡꯁꯤꯡꯖꯒꯦ, ꯂꯟꯆ ꯕ꯭ꯔꯦꯛ ꯑꯁꯤ ꯂꯧꯃꯤꯟꯅꯁꯤ, ꯑꯗꯨꯒ ꯃꯌꯥꯝ ꯂꯣꯏꯕ ꯐꯥꯎꯗꯪ ꯌꯥꯎꯕꯤꯅꯕ, ꯆꯠꯄꯤꯈꯤꯅꯗꯕ ꯍꯥꯏꯅ ꯅꯤꯡꯁꯤꯡꯖꯔꯤ꯫ ꯆꯥꯛ ꯆꯥꯔꯒ ꯆꯠꯄꯤꯈꯤꯗꯅꯕ꯫ ꯒꯤ ꯑꯣꯏꯕ ꯔꯤꯀꯃꯦꯟꯗꯦꯁꯟ ꯋꯥꯔꯛ ꯇꯧꯕꯤꯕ, ꯑꯩꯈꯣꯏꯅ ꯉꯔꯥꯡꯗꯒꯤ ꯐꯝꯃꯛꯏꯕ, ꯍꯧꯖꯤꯛ ꯐꯥꯎꯕ ꯅꯩꯅꯔꯤꯕ ꯃꯌꯥꯝꯁꯤꯒꯤ ꯕꯦꯁꯤꯁꯇ ꯑꯩꯈꯣꯏꯅ ꯁꯔꯇꯟ ꯑꯦꯔꯤꯌꯥꯁꯇ ꯔꯤꯀꯃꯦꯟꯗꯦꯁꯟ ꯄꯤꯕ ꯌꯥꯅꯅꯕ ꯑꯩꯈꯣꯏ ꯒ꯭ꯔꯨꯞ ꯋꯥꯔꯛꯀꯤ ꯁ꯭ꯇꯦꯖꯁꯨ ꯌꯧꯁꯟꯖꯔꯛꯑꯦ꯫ ꯑꯗꯨꯅ ꯑꯩ ꯃꯃꯥꯡ ꯃꯤꯡ ꯑꯃꯨꯛꯇ ꯄꯥꯊꯣꯛꯆꯒꯦ꯫ ꯑꯍꯥꯟꯕꯒꯤ Developing State Indicators of SDG number 3, target number 5, ꯁꯤꯅ ꯑꯩꯈꯣꯏ ꯑꯣꯖꯥ ꯀꯥꯟꯇꯅ ꯂꯤꯗ ꯇꯧꯕꯤ ꯇꯥꯔꯦ꯫ ꯑꯩꯈꯣꯏ ꯃꯦꯗꯥꯝ ꯀꯨꯜꯀꯥꯔꯅꯤ ꯑꯃꯗꯤ ꯃꯦꯗꯥꯝ ꯔꯅꯤꯇꯥꯁꯤ ꯏꯟꯚꯥꯏꯠ ꯇꯧꯖꯔꯨꯕꯅꯤ, ꯑꯗꯨ ꯍꯧꯖꯤꯛ ꯐꯥꯎꯕꯗꯤ ꯂꯥꯛꯄ ꯎꯗ꯭ꯔꯦ꯫ ꯑꯗꯨꯅ ꯑꯣꯖꯥ ꯀꯥꯟꯇꯅ, ꯑꯩꯈꯣꯏ ꯅꯣꯂꯤꯅꯤꯀꯥꯟꯇ ꯃꯌꯥꯝ ꯂꯣꯏ ꯁꯛ ꯈꯪꯕꯤꯔꯦꯀꯣ꯫ ꯑꯣꯖꯥ ꯑꯃꯨꯛꯇ ꯍꯧꯒꯠꯄꯤꯌꯨ, ꯋꯥꯔꯧꯕꯤ ꯌꯥꯗꯦ꯫ ꯐꯣꯔ ꯐꯣꯔꯃꯦꯂꯤꯇꯤ ꯁꯦꯛ ꯑꯣꯖꯥ ꯀꯥꯟꯇꯅ ꯂꯤꯗ ꯇꯧꯕꯤ ꯇꯥꯔꯦ꯫ ꯑꯗꯨꯅ ꯑꯣꯖꯥ ꯀꯥꯟꯇꯒꯤ ꯇꯦꯕꯜꯁꯤꯗ ꯁꯤꯒꯤ SDGꯒꯤ ꯏꯟꯗꯤꯀꯦꯇꯔ, ꯍꯥꯏꯗꯤ ꯃꯔꯨꯑꯣꯏꯅ ꯍꯧꯖꯤꯛꯀꯤ ꯄ꯭ꯔꯤꯚꯦꯟꯁꯟ ꯑꯦꯟ ꯇ꯭ꯔꯤꯠꯃꯦꯟꯒꯤꯁꯦ ꯀꯃꯥꯏꯅ ꯇꯧꯗꯅ ꯑꯣꯟꯒꯗꯣꯏꯅꯣ ꯍꯥꯏꯗꯣ, ꯃꯗꯨꯗ ꯑꯩꯈꯣꯏꯅ ꯁꯤꯀ꯭ꯔꯦꯠꯂꯤ ꯏꯟꯚꯥꯏꯠ ꯇꯧꯕ ꯌꯥꯔꯤꯁꯦ ꯑꯣꯖꯥ ꯑꯃꯔꯁꯨ ꯑꯃꯨꯛꯇꯪ ꯆꯤꯡꯁꯤꯟꯕꯤꯕ ꯌꯥꯔꯒꯗꯤ ꯌꯥꯝ ꯀꯥꯟꯅꯅꯤ꯫ ꯍꯧꯖꯤꯛꯀꯤ ꯏꯀꯣꯅꯣꯃꯤꯛꯁꯀꯤ, ꯑꯗꯨꯒ ꯁꯤꯒꯤ ꯃꯣꯅꯤꯇꯔꯤꯡꯒꯤ, ꯏꯚꯥꯂꯨꯑꯦꯁꯟꯒꯤ ꯄꯣꯠꯁꯤꯗ ꯀꯔꯤ? ꯑꯣ, ꯌꯥꯏ, ꯌꯥꯏ, ꯑꯣꯖꯥ꯫ ꯑꯩꯗꯤ ꯁꯤꯗꯤ ꯑꯣꯖꯥ ꯇꯨꯃꯤꯟꯅ ꯍꯥꯏꯒꯗꯧꯅꯦ, ꯑꯩ ꯃꯥꯏꯀ꯭ꯔꯣꯐꯣꯟꯗ ꯂꯥꯎꯊꯣꯛꯈ꯭ꯔꯦ, ꯋꯥꯔꯧꯕꯤ ꯌꯥꯗꯦ꯫ We can seek advice as and when required. Number 2ꯗ, Strengthening Enforcement of NDPS Act. ꯉꯔꯥꯡꯗꯒꯤ ꯑꯩꯈꯣꯏꯅ ꯇꯥꯟꯅꯔꯦ, ꯏꯟꯚꯦꯁꯇꯤꯒꯦꯁꯟꯒꯤ, ꯑꯦꯔꯦꯁꯀꯤ, ꯄ꯭ꯔꯣꯁꯤꯀ꯭ꯌꯨꯁꯟꯒꯤ ꯂꯣꯏ ꯇꯥꯔꯦ, ꯑꯗꯨꯗ ꯂꯨꯞ ꯍꯣꯜꯁ ꯃꯌꯥꯝ ꯂꯩ ꯍꯥꯏꯔꯦ꯫ ꯁꯤ ꯀꯃꯥꯏ ꯁ꯭ꯇ꯭ꯔꯦꯡꯊꯟ ꯇꯧꯒꯦꯗꯤ ꯀꯩꯗꯧꯗꯣꯏꯅꯣ, ꯀꯃꯥꯏꯅ ꯇꯧꯗꯣꯏꯅꯣ, ꯀꯔꯤ ꯀꯔꯤ ꯔꯤꯀꯃꯦꯟꯗꯦꯁꯟ ꯄꯤꯕ ꯌꯥꯒꯦ ꯍꯥꯏꯕꯒꯤ ꯑꯦꯔꯤꯌꯥꯗꯨ ꯈꯟꯅꯅꯕ ꯑꯩꯈꯣꯏ ꯑꯣꯖꯥ ꯑꯣꯀ꯭ꯔꯝ ꯀꯤꯔꯟꯖꯤꯠ ꯑꯦꯗꯚꯣꯀꯦꯠ ꯑꯃꯨꯛꯇ ꯂꯦꯞꯈꯠꯄꯤꯌꯨ꯫ ꯑꯣꯖꯥ ꯀꯤꯔꯟꯖꯤꯠꯀꯤ ꯒ꯭ꯔꯨꯞꯇ ꯃꯔꯨꯑꯣꯏꯅ ꯑꯩꯈꯣꯏꯒꯤ ꯂꯣꯌꯔ ꯇꯤꯝ ꯑꯌꯥꯝꯕ ꯁꯤꯗ ꯆꯪꯁꯤꯟꯕꯤꯔꯒ ꯀꯃꯥꯏꯅ ꯇꯧꯗꯅ NDPSꯀꯤ ꯑꯦꯛꯁꯤ ꯂꯩꯖꯔꯒꯁꯨ ꯍꯧꯖꯤꯛ ꯐꯥꯎꯕ ꯐꯖꯅ ꯏꯐꯦꯛꯇꯤꯚꯂꯤ ꯋꯥꯔꯛ ꯇꯧꯗꯦ ꯑꯗꯣ ꯃꯌꯥꯝ ꯂꯣꯏꯅꯃꯛ ꯉꯥꯡꯅꯔꯦ꯫ ꯃꯁꯤ ꯏꯐꯦꯛꯇꯤꯚꯂꯤ ꯋꯥꯔꯛ ꯇꯧꯅꯕ ꯑꯩꯈꯣꯏ ꯀꯔꯤ ꯀꯔꯤ ꯇꯧꯕ ꯗꯔꯀꯥꯔ ꯑꯣꯏꯒꯦ ꯍꯥꯏꯕꯗꯣ꯫ Who are victims of drug menace? ꯁꯤꯒꯤ ꯏꯁꯨꯁꯤꯅ ꯍꯧꯖꯤꯛꯀꯤ ꯑꯩꯈꯣꯏꯒꯤ ꯁꯨꯄ꯭ꯔꯤꯝ ꯀꯣꯔꯠꯇ ꯂꯥꯛꯀꯗꯧꯔꯤꯕ ꯏꯁꯨꯁꯤꯅꯤ꯫ ꯑꯗꯣ ꯃꯁꯤꯒꯤ ꯀꯣꯑꯣꯔꯗꯤꯅꯦꯠ ꯇꯧꯕꯤꯒꯗꯧꯕ ꯑꯩꯈꯣꯏ ꯁꯤꯗꯥꯟꯇꯀꯤ ꯐꯥꯗꯔ ꯒꯨꯅꯥꯙꯣꯔꯁꯨ ꯀꯣꯍꯤꯃꯥ ꯌꯧꯈ꯭ꯔꯦꯅ ꯍꯧꯖꯤꯛꯇ ꯄꯥꯎ ꯄꯤꯔꯛꯑꯦ꯫ ꯑꯗꯨꯅ ꯀꯣꯍꯤꯃꯥꯗꯒꯤ ꯑꯣꯟꯂꯥꯏꯟꯗ ꯌꯥꯎꯔꯒ ꯀꯩꯅꯣꯗꯤ ꯇꯧꯕ ꯅꯨꯡꯉꯥꯏꯔꯣꯏꯗꯧꯅꯤꯅ, ꯑꯩꯈꯣꯏꯅ ꯔꯤꯀ꯭ꯋꯦꯁ ꯇꯧꯖꯅꯤꯡꯕꯗ ꯃꯔꯨꯑꯣꯏꯅ ꯂꯣꯒꯤ ꯀꯥꯡꯕꯨ ꯃꯌꯥꯝ ꯄꯨꯟꯗꯣꯔꯤꯕꯅꯤꯅ ꯀꯤꯔꯟꯖꯤꯠꯀꯤ ꯒ꯭ꯔꯨꯞꯁꯤꯗ ꯑꯗꯨꯝ ꯄꯨꯟꯁꯤꯜꯂꯒ ꯑꯅꯤꯃꯛꯁꯤ ꯈꯟꯅꯔꯁꯤꯗꯅ ꯑꯗꯨꯃꯥꯏꯅ ꯒ꯭ꯔꯨꯞꯁꯨ ꯈꯤꯇꯪ ꯄꯤꯛꯁꯜꯂꯛꯅꯅꯕ, ꯑꯗꯨꯒ ꯚꯤꯛꯇꯤꯝ ꯀꯅꯥꯅꯣ ꯍꯥꯏꯕꯗꯨꯒ, ꯑꯗꯨꯒ ꯑꯩꯈꯣꯏꯒꯤ NDPSꯀꯒꯤ ꯄꯣꯠꯁꯤꯁꯨ ꯑꯌꯥꯝꯕ ꯂꯣꯒꯤ ꯄꯣꯠ ꯑꯣꯏꯕꯅꯤꯅ ꯑꯩꯈꯣꯏ ꯀꯤꯔꯟꯖꯤꯠꯀꯤ ꯒ꯭ꯔꯨꯞꯇ ꯑꯗꯨꯝ ꯄꯨꯟꯕꯤꯔꯣ꯫ ꯑꯗꯨꯒ ꯔꯣꯗ ꯃꯦꯞ ꯇꯨ ꯄꯣꯚꯔꯇꯤ, ꯑꯩꯈꯣꯏꯒꯤ road map to poppy cultivation ꯁꯤ ꯊꯨꯒꯥꯏꯅꯅꯕ ꯇꯧꯕꯁꯤꯅ ꯑꯩꯈꯣꯏ ꯑꯣꯖꯥ ꯑꯁꯥꯡ ꯀꯁꯥꯔ, ꯑꯣꯀꯦ, ꯑꯣꯀꯦ, ꯑꯣꯀꯦ꯫ ꯑꯣꯖꯥ ꯐꯤꯜꯁꯟ, ꯑꯣꯖꯥ ꯐꯤꯜꯁꯟꯁꯤ ꯂꯩꯕꯤꯔꯤꯕ꯭ꯔꯥ ꯁꯥꯔ? ꯀꯥ ꯃꯅꯨꯡꯗ, ꯃꯄꯥꯟꯗ ꯂꯩꯕ ꯃꯥꯜꯂꯦ꯫ ꯒꯤꯠ ꯑꯃꯨꯛꯇ ꯑꯣꯖꯥ ꯐꯤꯜꯁꯟꯗꯣ ꯑꯃꯨꯛꯇ ꯁꯦꯝꯕꯤꯔꯛꯄ ꯌꯥꯕ꯭ꯔꯥ? ꯑꯣꯖꯥ ꯐꯤꯜꯁꯟꯅ ꯂꯤꯗ ꯇꯧꯔꯒ ꯃꯔꯨꯑꯣꯏꯅ ꯆꯤꯡꯒꯤ ꯂꯝꯗꯅ ꯑꯌꯥꯝꯕꯅꯤꯅ ꯑꯩꯈꯣꯏꯒꯤ ꯄꯣꯄꯤ ꯀꯜꯇꯤꯚꯦꯁꯟꯁꯦ ꯀꯃꯥꯏꯅ ꯇꯧꯗꯅ ꯄꯣꯄꯤ ꯀꯜꯇꯤꯚꯦꯁꯟꯁꯤ ꯊꯤꯡꯒꯦ ꯍꯥꯏꯇꯥꯔꯒꯗꯤ ꯀꯔꯤ ꯀꯔꯤ ꯇꯧꯒꯗꯧꯅꯣ ꯍꯥꯏꯗꯨ ꯑꯣꯖꯥ ꯐꯤꯜꯁꯟꯒꯤ ꯇꯤꯝꯅ ꯇꯧꯕꯤꯅꯅꯕ ꯅꯤꯡꯁꯤꯡꯖꯔꯤ꯫ ꯑꯗꯨꯅ ꯌꯥꯔꯒꯗꯤ ꯒ꯭ꯔꯨꯞ ꯒ꯭ꯔꯨꯞꯇꯨ ꯄꯨꯟꯁꯤꯟꯕꯤꯔꯒ ꯆꯧꯀ꯭ꯔꯤ ꯑꯅꯤ ꯄꯨꯟꯁꯤꯟꯒꯦꯁꯨ ꯄꯨꯟꯁꯤꯟꯕꯤꯔꯣ꯫ ꯑꯗꯨꯒ ꯌꯥꯔꯦ, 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 ꯌꯥꯔꯦ꯫ ꯑꯣꯖꯥ ꯐꯤꯜꯁꯟ ꯍꯣꯏꯒꯤꯗꯨꯕꯨ, ꯑꯣꯖꯥ ꯐꯤꯜꯁꯟꯗꯨꯕꯨ ꯂꯩꯇ꯭ꯔꯕ? ꯄꯣꯄꯤꯒꯤ ꯄꯣꯠ ꯑꯃ, ꯑꯗꯒꯤ ꯁꯣꯝꯗ SDG꯫ ꯅꯣꯏ ꯒ꯭ꯔꯨꯞꯁꯤꯅ ꯀꯔꯤꯒꯤ ꯒ꯭ꯔꯨꯞꯅꯣ? ꯀꯔꯤꯕ? Okay, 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 okay. ꯌꯣꯒꯁꯨ ꯇꯧꯗꯣꯏꯔꯣ? ꯌꯥꯏ, ꯌꯥꯏ꯫ ꯁꯤꯅ ꯀꯩꯅꯣ? ꯑꯩꯈꯣꯏ ꯁꯣꯝꯗ ꯄꯨꯂꯞ ꯄꯨꯜꯂꯦ꯫ ꯁꯤ ꯇꯦꯕꯜ ꯑꯅꯤ꯫ ꯁꯤ ꯄꯨꯟꯕ꯭ꯔꯣ? ꯗꯥꯅ ꯌꯥꯎꯅꯤꯡꯕ ꯀꯩꯅꯣꯗ ꯌꯥꯏꯌꯦ꯫ ꯁꯤꯒꯤ ꯀꯩꯅꯣꯁꯤꯗ ꯌꯥꯎꯅꯤꯡꯕ ꯑꯃ ꯍꯦꯛꯇ ꯌꯥꯏ꯫ ꯁꯤꯅꯦ, ꯁꯤ ꯑꯅꯤꯁꯤꯃ ꯄꯨꯜꯂꯦ, ꯑꯗꯨꯒ ꯁꯤꯒ꯫ ꯑꯗꯨꯒꯤ ꯃꯇꯨꯡ ꯏꯟꯅ, ꯁꯥꯔ, ꯑꯃꯗ꯫ ꯍꯣꯔꯦꯟ ꯑꯃꯨꯛ ꯐꯝꯗꯣꯏꯅꯦꯕ꯫ ꯁꯤꯗ ꯌꯥꯎꯔꯗꯣꯏꯅꯤ ꯀꯩꯅꯣ꯫ ꯁꯤꯗ? ꯅꯠꯇꯦ, ꯁꯤꯗ ꯌꯥꯎꯕ ꯍꯥꯏꯗꯤ ꯄ꯭ꯔꯤꯚꯦꯟꯁꯟ ꯑꯦꯟ ꯇ꯭ꯔꯤꯠꯃꯦꯟ ꯁꯤꯗ ꯌꯥꯎ ꯆꯜꯂꯅꯤ, SDGꯒꯤ꯫ ꯁꯤꯗ ꯑꯣꯏꯔꯒꯗꯤ ꯔꯣꯜ ꯅꯝꯕꯔ 3꯫ ꯑꯗꯣ ꯁꯤ ꯄꯨꯜꯂꯦꯕ ꯇꯦꯕꯜ꯫ ꯇꯦꯕꯜ ꯑꯃꯠꯇꯅꯦꯕ꯫ ꯑꯗꯨꯅ ꯁꯨꯃꯥꯏꯅ ꯂꯥꯞꯅ ꯐꯝꯕ ꯌꯥꯏ꯫ ꯀꯤꯔꯟꯖꯤꯠ꯫ ꯀꯤꯔꯟꯖꯤꯠ! ꯀꯤꯔꯟꯖꯤꯠꯀꯤ ꯃꯄꯥꯟ ꯊꯣꯛꯈ꯭ꯔꯕ꯭ꯔꯣ? ꯀꯤꯔꯟꯖꯤꯠꯀꯤ ꯒ꯭ꯔꯨꯞꯇꯣ꯫ ꯍꯦꯛꯇ ꯂꯣꯌꯔ ꯑꯃ ꯁꯤꯗ ꯑꯃ꯫ ꯑꯣ꯫ ꯃꯌꯥꯝ ꯑꯃꯨꯛꯇꯒ ꯍꯟꯅ ꯂꯥꯎꯊꯣꯛꯆꯒꯦ꯫ ꯍꯧꯖꯤꯛ ꯒ꯭ꯔꯨꯞ ꯋꯥꯔꯛꯅꯤ ꯇꯧꯗꯣꯏꯁꯤ꯫ ꯒ꯭ꯔꯨꯞ ꯋꯥꯔꯛꯁꯤꯗ ꯑꯩꯈꯣꯏ ꯑꯣꯖꯥ ꯀꯥꯟꯇꯅ 3.5 SDGꯒꯤ ꯏꯟꯗꯤꯀꯦꯇꯔ ꯃꯌꯥꯝ ꯀꯃꯥꯏꯅ ꯇꯧꯗꯅ ꯑꯣꯟꯗꯣꯏꯅꯣ, ꯍꯧꯖꯤꯛꯀꯤ ꯂꯥꯛꯏꯕ ꯆꯦꯟꯖ ꯃꯌꯥꯝꯁꯦ ꯍꯥꯏꯕꯒꯤ ꯏꯟꯗꯤꯀꯦꯇꯔ ꯄꯨꯊꯣꯛꯄꯒꯤ ꯒ꯭ꯔꯨꯞ ꯑꯃ, ꯑꯩꯈꯣꯏ ꯔꯤꯀꯃꯦꯟꯗꯦꯁꯟꯁ ꯂꯥꯛꯅꯅꯕ ꯁꯤꯈꯩꯁꯤ ꯇꯧꯒꯗꯕꯅꯤ ꯍꯥꯏꯕ ꯑꯃ꯫ ꯑꯅꯤꯁꯨꯕꯗ, ꯑꯩꯈꯣꯏꯒꯤ ꯄꯣꯄꯤ ꯀꯜꯇꯤꯚꯦꯁꯟꯁꯤ ꯀꯃꯥꯏꯅ ꯊꯤꯡꯒꯗꯣꯏꯅꯣ ꯍꯥꯏꯕꯗꯨ ꯑꯣꯖꯥ ꯐꯤꯜꯁꯟꯒꯤ ꯒ꯭ꯔꯨꯞ ꯑꯃ, ꯁꯤꯗꯩꯁꯤꯗ ꯄꯣꯄꯤ ꯀꯜꯇꯤꯚꯦꯁꯟ ꯊꯤꯡꯅꯅꯕꯒꯤ ꯔꯣꯗ ꯃꯦꯞ ꯑꯃ ꯄꯨꯊꯣꯛꯄꯒꯤ ꯒ꯭ꯔꯨꯞ ꯑꯃ, ꯑꯗꯒꯤ ꯁꯣꯝꯗ ꯑꯣꯖꯥ ꯀꯤꯔꯟꯖꯤꯠ, ꯍꯧꯖꯤꯛꯇꯤ ꯃꯥ ꯃꯥꯡꯈ꯭ꯔꯦ, ꯑꯗꯨꯕꯨ ꯀꯤꯔꯟꯖꯤꯠꯅ NDPSꯀꯤ ꯄꯣꯠꯁꯤ ꯀꯃꯥꯏꯅ ꯂꯣꯏꯁꯤꯟꯒꯗꯣꯏꯅꯣ, NDPSꯁꯤ ꯈꯔ ꯍꯦꯟꯅ ꯐꯖꯅ ꯑꯦꯄ꯭ꯂꯥꯏ ꯇꯧꯅꯅꯕꯒꯤ ꯄꯣꯠꯇꯨ ꯈꯟꯅꯕꯒꯤꯅ ꯁꯣꯝꯗ ꯂꯦꯡꯁꯤꯟꯕꯤꯔꯣ꯫ ꯑꯗꯨꯒ NDPSꯀꯤ ꯒ꯭ꯔꯨꯞꯁꯤꯗ ꯉꯁꯥꯏꯒꯤ ꯚꯤꯛꯇꯤꯝꯒꯤ ꯗꯦꯐꯤꯅꯤꯁꯟꯗꯨꯁꯨ ꯁꯤꯗ ꯑꯗꯨꯝ ꯄꯨꯟꯁꯤꯜꯂꯁꯦꯅ ꯍꯥꯏꯔꯤꯕ꯫ NDPSꯀꯤ ꯏꯐꯦꯛꯇꯤꯞ ꯑꯣꯏꯅꯕꯒ ꯚꯤꯛꯇꯤꯝꯒꯅ ꯁꯤꯗ ꯄꯨꯟꯕꯤꯔꯣ, ꯄꯣꯄꯤꯒꯤ ꯁꯤꯗ ꯄꯨꯟꯕꯤꯔꯣ, ꯑꯗꯨꯒ ꯄ꯭ꯔꯤꯚꯦꯟꯁꯟ ꯑꯦꯟ ꯇ꯭ꯔꯤꯠꯃꯦꯟꯒꯤ ꯏꯟꯗꯤꯀꯦꯇꯔ ꯄꯨꯊꯣꯛꯄꯒꯤꯅ ꯁꯣꯝꯗ ꯄꯨꯟꯕꯤꯔꯣ꯫ ꯀꯝꯗꯧꯕ? ꯒ꯭ꯔꯨꯞ ꯈꯨꯗꯤꯡꯃꯛꯀꯤ ꯍꯧꯖꯤꯛꯀꯤ ꯑꯩꯈꯣꯏꯅ ꯑꯦꯁꯥꯏꯟ ꯇꯧꯕꯤꯔꯤꯕ ꯃꯤꯗꯨꯅ ꯔꯥꯄꯣꯔꯇꯦꯔ ꯑꯃꯃꯝ, ꯔꯤꯄꯣꯔꯠ ꯇꯧꯕꯤꯅꯅꯕ ꯑꯃꯃꯝ ꯑꯦꯁꯥꯏꯟ ꯇꯧꯕꯤꯔꯣ꯫ ꯑꯗꯨꯒ ꯑꯩꯈꯣꯏ ꯐ꯭ꯂꯤꯞ ꯆꯥꯔꯠ ꯄꯤꯖꯔꯦ꯫ ꯐ꯭ꯂꯤꯞ ꯆꯥꯔꯠꯁꯤꯡꯗꯨꯗ ꯏꯕꯤꯅꯅꯕ ꯑꯩꯈꯣꯏꯒꯤ ꯄꯔꯃꯅꯦꯟ ꯃꯥꯔꯀꯔꯁꯤꯡꯒ ꯑꯩꯈꯣꯏ ꯊꯝꯖꯔꯒꯦ꯫ Eastern Area for the year 2021, number 1, ꯑꯗꯒꯤ ꯗꯤꯁꯇ꯭ꯔꯤꯛ, ꯑꯦꯔꯤꯌꯥꯒꯤ 2,230 acres. 2,230 acres. ꯊꯥꯔꯤꯕ, already ꯊꯥꯗꯨꯅ ꯂꯩꯕ ꯂꯝꯁꯨ 305 acres. Number 4, Chandel. Number 4, Chandel ꯀꯣ, 905 acres. Number 4, Chandel ꯀꯣ, ꯅꯝꯕꯔ 4, 905 ꯇꯥꯔꯦꯀꯣ꯫ ꯅꯝꯕꯔ 5, ꯀꯥꯝꯖꯣꯟ, 239.8. 239.8. 6ꯇ ꯆꯦꯡꯂꯧꯕ꯫ 526 acres. 7 ꯇ ꯆꯨꯔꯥꯆꯥꯟꯄꯨꯔ, 391 acres. Bishnupur, ꯑꯩꯒꯤ ꯄꯣꯏꯟꯠ ꯃꯊꯪ ꯃꯊꯪ ꯆꯠꯈ꯭ꯔꯦ꯫ ꯋꯥꯟꯗꯀꯣ, ꯑꯩꯈꯣꯏꯅ ꯑꯦꯋꯥꯔꯅꯦꯁꯁꯦ ꯄꯤꯁꯦ, ꯅꯝꯕꯔ 1, 2 ꯁꯤ ꯄꯨꯟꯅꯁꯦꯕ꯫ 9 ꯀꯣ꯫ Identify the moving areas. Yes. ꯁꯤꯗꯗꯤ ꯁꯣꯔꯠ ꯑꯣꯏꯗꯗꯤ ꯌꯥꯔꯣꯏꯀꯣ, ꯃꯣꯏꯗꯗꯤ ꯅꯝꯕꯔ 2ꯗ ꯄ꯭ꯔꯣꯍꯤꯕꯤꯠ ꯍꯥꯏꯒꯗ꯭ꯔꯥ, ꯗꯤꯁꯄ꯭ꯂꯦ ꯍꯥꯏꯒꯗ꯭ꯔꯥ, at the time of plantation, ꯀꯣ, after harvest. Plantation ꯇꯧꯕ ꯀꯥꯟꯗ ꯀꯣ, ꯃꯣꯏꯗꯤ ꯑꯥꯐꯇꯔ ꯍꯥꯔꯚꯦꯁꯇꯅꯦꯕ꯫ ꯗꯤꯁꯄ꯭ꯂꯦ ꯍꯥꯏꯒꯗ꯭ꯔꯥ, ꯀꯣ, time of plantation, after ꯑꯩꯗꯤ ꯁꯨꯃꯥꯏꯅ ꯈꯜꯂꯦ꯫ ꯌꯥꯝꯅ ꯍꯥꯏꯔꯁꯨ ꯃꯁꯤ ꯑꯩ ꯌꯦꯡꯁꯤꯟꯅꯤꯡꯉꯥꯏ ꯇꯤꯝ ꯑꯃ ꯂꯩꯇ꯭ꯔꯗꯤ ꯌꯥꯔꯣꯏ꯫ ꯃꯤꯗꯤꯌꯥ ꯑꯃ Replace of Thank you. ꯃꯥꯒꯤ ꯄ꯭ꯔꯖꯦꯟꯇꯦꯁꯟ ꯑꯝꯇ ꯍꯥꯟꯅ ꯂꯣꯏꯈꯤꯁꯦ, ꯑꯗꯨꯒ ꯈꯟꯅꯁꯦ, ꯇꯞ ꯇꯞ ꯇꯧꯁꯦ꯫ ꯑꯣꯖꯥ ꯑꯃꯔ, ꯃꯥꯏꯛꯁꯤꯅ ꯀꯧꯕ ꯇꯥꯕꯤꯔꯒꯗꯤ ꯑꯃꯨꯛꯇ꯫ ꯑꯣꯖꯥ ꯑꯃꯔ ꯂꯩꯇ꯭ꯔꯕꯣ? ꯑꯗꯨ ꯑꯣꯏꯔꯒꯗꯤ ꯑꯣꯖꯥ ꯖꯣꯒꯦꯁ ꯂꯦꯡꯈꯠꯄꯤꯔꯣ꯫ ꯑꯣꯖꯥ ꯑꯃꯔ꯫ ꯑꯣꯖꯥ ꯑꯃꯔ, ꯔꯦꯁꯀ꯭ꯌꯨ ꯇꯤꯝ ꯑꯝꯇ ꯚꯣꯂꯟꯇꯤꯌꯔ ꯇꯧꯕꯤꯕ ꯌꯥꯕ꯭ꯔꯣ? ꯑꯝꯇ ꯀꯧꯊꯣꯛꯆꯧ ꯏꯕꯦꯝꯃ꯫ ꯑꯣꯖꯥ ꯑꯃꯔ ꯂꯩꯕ꯭ꯔꯣ? ꯑꯝꯇ ꯌꯦꯡꯕꯤꯔꯨꯁꯣꯅꯦ ꯁ꯭ꯋꯥꯏꯗ꯫ Okay, okay. ꯂꯦꯡꯈꯠꯄꯤꯔꯣ꯫ Thank you. ꯑꯗꯨꯅ ꯐꯝꯕꯗ ꯅꯨꯡꯉꯥꯏꯇꯦ꯫ ꯁꯤ ꯆꯞ ꯆꯥ꯫ ꯁꯤꯅ ꯂꯥꯁ ꯁꯦꯁꯟꯂꯥ? ꯍꯥꯟꯅ ꯄ꯭ꯔꯖꯦꯟꯇꯦꯁꯟ ꯇꯧꯔꯒ ꯑꯣꯖꯥ, ꯑꯗꯨꯒꯤ ꯃꯇꯨꯡꯗ ꯑꯩꯈꯣꯏꯅ ꯀꯟꯁꯣꯂꯤꯗꯦꯠ ꯇꯧꯔꯒ ꯔꯤꯀꯃꯦꯟ ꯂꯧꯗꯣꯏꯕ꯫ ꯀꯥꯞꯄꯗꯤ ꯌꯥꯏ, ꯊꯥꯕꯗꯤ ꯅꯨꯡꯉꯥꯏꯇꯦꯍꯦ꯫ ꯄ꯭ꯔꯖꯦꯟꯇꯦꯁꯟꯁꯦ꯫ ꯍꯣꯏ, ꯒ꯭ꯔꯨꯞ ꯄ꯭ꯔꯖꯦꯟꯇꯦꯁꯟ꯫ ꯍꯧꯖꯤꯛ ꯑꯩꯈꯣꯏ ꯇꯧꯗꯣꯏꯁꯦ presentation, group work. Group work presentation. Group work ꯂꯣꯏꯈ꯭ꯔꯦ, ꯃꯣꯏ ꯒ꯭ꯔꯨꯞ ꯋꯥꯔꯛ ꯄ꯭ꯔꯖꯦꯟꯇꯦꯁꯟ ꯇꯧꯍꯜꯂꯅꯤ꯫ ꯁꯤ ꯉꯁꯥꯏ ꯑꯩꯈꯣꯏ ꯂꯣꯏꯅ ꯑꯣꯟꯊꯣꯛꯈ꯭ꯔꯗꯥꯏ? Developing state indicators for ꯅꯠꯇꯦ, ꯁꯤ ꯂꯤꯗ ꯇꯧꯕ ꯃꯃꯤꯡꯁꯤꯡꯗꯣ ꯂꯣꯏ ꯑꯣꯟꯊꯣꯛꯈ꯭ꯔꯗꯥꯏ? ꯁꯤꯁꯤꯅ ꯀꯤꯔꯟꯖꯤꯠ꯫ ꯗꯥꯛꯇꯔ ꯅꯠꯇ꯭ꯔꯣ? ꯂꯣꯌꯔꯅꯤ, ꯑꯦꯗꯚꯣꯀꯦꯠ꯫ ꯁꯣꯔꯤ, ꯁꯤꯅ RK ꯅꯂꯤꯅꯤꯀꯥꯟꯇ꯫ ꯃꯅꯤꯀꯥꯟꯇ꯫ ꯐꯥꯎꯟꯗꯔ ꯃꯦꯝꯕꯔ ꯑꯗꯨꯗ 3.5 ꯀꯂꯦꯛꯇꯤꯚ ꯂꯩꯖꯔꯦ꯫ ꯑꯣꯀꯦ꯫ ꯑꯗꯒꯤ ꯑꯦꯟꯐꯣꯔꯁꯃꯦꯟ꯫ ꯑꯧ, ꯁꯤꯅ ꯀꯤꯔꯟꯖꯤꯠꯁꯤ ꯂꯩꯖꯔꯦ꯫ ꯁꯤ ꯂꯩꯖꯔꯦ꯫ ꯁꯤꯒ ꯑꯣꯖꯥ ꯕ꯭ꯂꯣ, ꯚꯤꯛꯇꯤꯝꯒꯤꯁꯦ ꯀꯔꯣꯝꯗ ꯄꯨꯟꯒꯦ? ꯚꯤꯛꯇꯤꯝꯒꯤꯁꯦ ꯀꯔꯝꯕ ꯒ꯭ꯔꯨꯞꯇ ꯄꯨꯟꯒꯦ? ꯁꯤꯅ ꯃꯅꯤꯀꯥꯟꯇ ꯂꯩꯔꯦꯗꯅ꯫ ꯅꯠꯇꯦ, ꯅꯂꯤꯅꯤꯀꯥꯟꯇ꯫ ꯑꯣ, ꯁꯤꯒꯤ ꯅꯂꯤꯅꯤꯀꯥꯟꯇ꯫ ꯍꯣꯏ, ꯅꯂꯤꯅꯤꯀꯥꯟꯇ꯫ ꯑꯝꯇ ꯏꯔꯧꯁꯦ꯫ ꯑꯗꯒꯤ ꯑꯗꯨꯝ ꯀꯤꯔꯟꯁꯤꯃ ꯑꯗꯨꯝ ꯂꯩꯔꯦ꯫ ꯑꯗꯒꯤ ꯁꯪꯀꯁꯥ ꯍꯥꯏꯕꯁꯤ ꯃꯥꯒꯤ ꯒꯨꯅꯥꯗꯣ ꯑꯗꯨ ꯀꯛꯊꯠꯄꯤꯈ꯭ꯔꯣ ꯌꯥꯔꯦ꯫ ꯑꯦꯜꯁꯟ ꯍꯥꯏꯕ꯭ꯔꯥ ꯀꯩꯅꯣ? ꯁꯤꯃ ꯀꯛꯀꯗꯣꯏꯕ꯫ ꯑꯣ, ꯁꯤꯁꯨ ꯀꯛꯊꯠꯂꯁꯤ꯫ ꯑꯅꯤꯁꯤ ꯄꯨꯟꯁꯤꯜꯂꯕ꯫ ꯑꯗꯣ ꯁꯤꯒꯤ ꯑꯩ ꯑꯣꯖꯥ ꯍꯪꯖꯔꯛꯑꯒꯦ, ꯑꯗꯨꯒ ꯑꯣꯖꯥꯗ꯫ ꯔꯤꯍꯦꯕꯤꯂꯤꯇꯦꯁꯟ ꯇꯧꯗꯣꯏꯁꯦ ꯀꯅꯥꯅꯣꯅ? ꯁ꯭ꯇꯦꯠꯀꯤ ꯑꯔꯨꯕ ꯏꯁꯨꯅꯤ, ꯅꯨꯡꯗꯥꯡꯐꯥꯎ ꯇꯧꯔꯁꯤ ꯍꯥꯏꯗꯥꯏꯅꯦ ꯇꯥ ꯁꯥꯔ? ꯅꯂꯤꯅꯤꯀꯥꯟꯇ, SDGꯒꯤ ꯑꯃ ꯂꯩꯖꯔꯦ꯫ ꯁꯤꯒꯤꯅ ꯁꯤ꯫ OKNꯁꯤ ꯃꯁꯥꯏ ꯂꯩꯖꯔꯦ꯫ ꯇꯤꯝꯒꯤꯁꯤꯅ I Bikramjit. ꯑꯗꯒꯤ ꯔꯣꯗ ꯃꯦꯞꯁꯤꯅ ꯆꯤꯡꯂꯦꯟꯕꯤ RK꯫ ꯑꯗꯣ ꯃꯅꯤꯡꯗꯒ ꯇꯧ꯫ ꯃꯌꯥꯝ, welcome to this, well, session where we'll be applying our mind together. ꯑꯩꯈꯣꯏꯅ ꯉꯔꯥꯡꯗꯒꯤ ꯉꯁꯤ ꯐꯥꯎꯕ ꯌꯥꯝꯅ ꯁꯤꯔꯤꯌꯁꯂꯤ ꯑꯩꯈꯣꯏ ꯃꯌꯥꯝ ꯈꯟꯅꯗꯅ ꯅꯩꯅꯗꯅ ꯂꯥꯛꯄ ꯄꯣꯠꯁꯤꯡ ꯑꯗꯨ ꯐꯥꯏꯅꯦꯜ ꯄꯤꯛꯆꯔ ꯑꯃ ꯄꯤꯅꯅꯕ ꯑꯣꯏꯅ ꯑꯩꯈꯣꯏ ꯒ꯭ꯔꯨꯞ ꯈꯥꯏꯗꯣꯛꯑꯒ ꯑꯩꯈꯣꯏ ꯒ꯭ꯔꯨꯞꯁꯤꯡ ꯋꯥꯛ ꯂꯣꯏꯁꯤꯜꯂꯛꯑꯦ꯫ ꯑꯗꯨꯅ ꯒ꯭ꯔꯨꯞꯁꯤꯅ ꯃꯥ ꯃꯥꯒꯤ ꯑꯣꯏꯕ ꯔꯤꯄꯣꯔꯠꯁꯤꯡ ꯑꯗꯨ ꯑꯩꯈꯣꯏ ꯄ꯭ꯔꯖꯦꯟ ꯇꯧꯔꯒ ꯑꯄꯨꯟꯕ ꯔꯤꯄꯣꯔꯠ ꯑꯗꯨ ꯑꯩꯈꯣꯏꯅ ꯀꯔꯝꯍꯥꯏꯅ ꯁꯥꯒꯠꯁꯤꯒꯦ ꯍꯥꯏꯕꯁꯤ ꯑꯩꯈꯣꯏ ꯈꯟꯅꯕꯒꯤ ꯇꯥꯟꯖꯥ ꯑꯗꯨ ꯌꯧꯁꯤꯜꯂꯛꯂꯦ꯫ ꯑꯗꯨꯅ ꯊꯕꯛꯁꯦ ꯍꯧꯕ ꯑꯣꯏꯅ ꯑꯍꯥꯟꯕꯃꯛꯇꯗ ꯑꯩꯍꯥꯛꯅ ꯑꯩꯈꯣꯏꯒꯤ ꯏꯍꯥꯟ ꯍꯥꯟꯕ ꯒ꯭ꯔꯨꯞꯁꯤ Developing State Indicators for SDG 3.5꯫ ꯑꯍꯥꯟꯕꯒꯤ ꯒ꯭ꯔꯨꯞꯁꯤꯅ SDG 3.5ꯁꯦ ꯃꯅꯤꯄꯨꯔꯒ ꯆꯥꯟꯅꯕ ꯃꯑꯣꯡꯗ ꯀꯔꯝ ꯍꯥꯏꯅ, ꯀꯔꯝ ꯀꯔꯝꯕ ꯏꯟꯗꯤꯀꯦꯇꯔ ꯂꯧꯔꯒ ꯑꯩꯈꯣꯏꯅ ꯆꯠꯂꯤꯕ ꯗꯥꯏꯔꯦꯛꯁꯟꯁꯤ ꯐꯒꯠꯂꯛꯂꯤꯕ꯭ꯔꯥ, ꯁꯣꯛꯆꯜꯂꯛꯂꯤꯕ꯭ꯔꯥ ꯍꯥꯏꯕꯁꯤ ꯂꯦꯞꯄ ꯌꯥꯅꯅꯕ 2030 ꯐꯥꯎꯁꯦ ꯑꯩꯈꯣꯏ ꯀꯗꯣꯝꯗ ꯆꯠꯂꯤꯒꯦ ꯍꯥꯏꯕꯁꯤ ꯂꯦꯞꯄ ꯌꯥꯅꯅꯕꯒꯤ ꯏꯟꯗꯤꯀꯦꯇꯔꯁ ꯁꯥꯒꯠꯄꯗ ꯑꯦꯟꯒꯦꯖ ꯇꯧꯈꯤꯕ ꯒ꯭ꯔꯨꯞꯅꯤ꯫ ꯑꯗꯒꯤ ꯑꯅꯤꯁꯨꯕꯒꯤ ꯒ꯭ꯔꯨꯞ ꯑꯁꯤꯅ Enforcement of NDPSA ꯍꯥꯏꯔꯤꯕ ꯗ꯭ꯔꯒ ꯑꯦꯗꯤꯛꯀ ꯃꯔꯤ ꯂꯩꯅꯕ ꯑꯦꯛ ꯑꯁꯤ ꯃꯁꯤ ꯅꯤꯌꯣꯝ ꯆꯨꯝꯅ ꯐꯖꯅ ꯃꯄꯥꯡꯒꯜ ꯂꯩꯅ ꯆꯠꯍꯟꯅꯅꯕ ꯍꯣꯠꯅꯕꯗ ꯁꯦꯝꯒꯠꯈꯤꯕ ꯒ꯭ꯔꯨꯞꯅꯤ꯫ ꯃꯁꯤꯅ ꯔꯤꯀꯣꯃꯦꯟꯗꯦꯁꯟꯁꯤꯡ ꯄꯤꯕꯤꯒꯅꯤ, ꯑꯩꯈꯣꯏ ꯈꯟꯅꯒꯅꯤ꯫ ꯑꯍꯨꯝꯁꯨꯕꯒꯤꯁꯤꯅ ꯉꯁꯥꯏꯒꯤ ꯗ꯭ꯔꯒ ꯃꯦꯅꯥꯁꯀꯤ ꯚꯤꯛꯇꯤꯝꯁꯤ ꯀꯅꯥꯅꯣ ꯍꯥꯏꯕꯁꯤ ꯀꯃꯥꯏꯅ ꯑꯥꯏꯗꯦꯟꯇꯤꯐꯥꯏ ꯇꯧꯒꯗꯒꯦ ꯍꯥꯏꯕꯁꯤꯗ ꯉꯔꯥꯡꯗꯒꯤ ꯈꯟꯅꯔꯛꯏꯕ ꯍꯧꯖꯤꯛ ꯑꯩꯈꯣꯏꯒꯤ ꯒ꯭ꯔꯨꯞꯁꯤꯅ ꯑꯃꯨꯛ ꯅꯧꯅ ꯃꯥꯏꯟ ꯑꯦꯄ꯭ꯂꯥꯏ ꯇꯧꯕꯤꯔꯒ ꯑꯩꯈꯣꯏꯒꯤ ꯕꯤꯀ꯭ꯔꯝꯖꯤꯠꯅ ꯂꯤꯗ ꯇꯧꯕꯤꯔꯒ ꯄꯨꯊꯣꯛꯄꯤꯒꯅꯤ꯫ ꯑꯔꯣꯏꯕꯒꯤꯁꯤꯅ Road Map to Eradicate Poppy Cultivation, ꯁꯤꯒꯤ ꯒ꯭ꯔꯨꯞꯁꯤꯅ ꯆꯤꯡꯂꯦꯟꯕꯤ ꯑꯩꯈꯣꯏ ꯈꯟꯅꯕ ꯌꯥꯅꯅꯕꯒꯤꯗꯃꯛꯇ ꯏꯍꯥꯟ ꯍꯥꯟꯕꯒꯤ ꯒ꯭ꯔꯨꯞ, ꯁ꯭ꯔꯤ R.K. ꯅꯂꯤꯅꯤꯀꯥꯟꯇꯅ ꯂꯤꯗ ꯇꯧꯕ group, Developing State Indicators for SDG 3.5 ꯒ꯭ꯔꯨꯞꯀꯤ ꯔꯤꯄꯣꯔꯠꯇꯣ ꯑꯃꯨꯛꯇꯪ ꯄ꯭ꯔꯖꯦꯟ ꯇꯧꯅꯕ ꯅꯤꯡꯁꯤꯡꯖꯔꯤ꯫ ꯑꯣꯀꯦ꯫ Recommendations, enforcement. ꯁꯤꯅ ꯀꯩꯅꯣꯅꯦ, ꯑꯅꯤꯁꯨꯕ ꯒ꯭ꯔꯨꯞꯇꯨꯒꯤꯅꯦ ꯁꯦ꯫ ꯀꯩꯅꯣꯗꯣ, ꯐꯥꯔꯁꯀꯤꯁꯦ꯫ ꯑꯁꯤꯗ ꯊꯦꯠꯂꯤꯁꯤꯗ ꯃꯇꯥꯏ ꯏꯊꯪ ꯊꯪꯕꯁꯦ꯫ ꯁꯤ ꯂꯩꯔꯦ꯫ ꯑꯩꯈꯣꯏꯁꯦ ꯈꯤꯇꯪꯁꯨ ꯄꯤꯛꯅꯁꯨ ꯏꯔꯦ꯫ ꯃꯅꯤꯡꯒꯤꯁꯤꯡ ꯑꯗꯨꯝ ꯎꯕꯤꯕ ꯅꯠꯇ꯭ꯔꯣ? ꯑꯩꯈꯣꯏꯒꯤ ꯁꯤꯒꯤ ꯁ꯭ꯇꯦꯠꯀꯤ ꯑꯣꯏꯅ 3.5ꯀꯤ ꯏꯟꯗꯤꯀꯦꯇꯔ ꯈꯟꯅꯕꯗ ꯌꯥꯎꯈꯤꯕ ꯑꯩ ꯀꯩꯅꯣ ꯃꯦꯝꯕꯔꯁꯤꯡꯗꯨꯗꯤ ꯑꯩ ꯀꯩꯁꯨ ꯁ꯭ꯄꯦꯁꯤꯐꯤꯀꯦꯂꯤ ꯑꯃꯨꯛ ꯄꯜꯂꯔꯣꯏꯒꯦ, in the interest of saving time. ꯑꯗꯨꯅ ꯑꯩꯈꯣꯏ 10ꯃꯨꯛꯅ ꯁꯦꯝꯈ꯭ꯔꯒ ꯃꯦꯟꯂꯤ ꯁꯤ ꯑꯩꯈꯣꯏꯅ ꯀꯩꯅꯣꯗ ꯏꯕꯗ ꯑꯆꯧꯕ ꯊꯧꯗꯥꯡ ꯂꯧꯕꯤꯈꯤꯕ ꯑꯩꯈꯣꯏ ꯇꯥ ꯕꯁꯟꯅ, ꯑꯦꯅꯤꯊꯤꯡ ꯑꯩꯅ ꯏꯂꯥꯕꯣꯔꯦꯠ ꯇꯧꯔꯛꯄꯗꯨꯗ ꯆꯤꯊ ꯅꯥꯟꯊꯍꯧꯕ ꯌꯥꯎꯔꯁꯨ ꯇꯥ ꯕꯁꯟꯅ ꯁꯄ꯭ꯂꯤꯃꯦꯟ ꯀꯩꯅꯣ ꯇꯧꯕꯤꯔꯛꯅꯕ ꯑꯩꯈꯣꯏ 10ꯃꯨꯛꯅ ꯌꯥꯝ ꯀꯨꯞꯅ ꯈꯟꯅꯔꯕ ꯃꯇꯨꯡꯗ 3.5ꯇ ꯍꯥꯏꯕꯤꯔꯝꯃꯤꯁꯤ strengthen prevention and treatment of substance abuse ꯍꯥꯏꯕꯅꯤ, including narcotic drug and harmful use of alcohol ꯍꯥꯏꯗꯅ꯫ ꯍꯥꯏꯔꯤꯕ ꯄꯣꯠꯁꯤꯒꯤ ꯁ꯭ꯇꯦꯠꯀꯤ ꯑꯣꯏꯅ ꯏꯟꯗꯤꯀꯦꯇꯔꯁꯤ ꯈꯟꯅꯅꯕꯒꯤ ꯍꯣꯠꯂꯛꯄꯗ ꯑꯩꯈꯣꯏ ꯑꯍꯥꯟꯕꯗ ꯌꯥꯝ ꯀꯟꯅ ꯀꯩꯁꯨ ꯂꯥꯏꯅ ꯊꯣꯛꯈꯤꯗꯦ꯫ ꯑꯗꯨꯕꯨ ꯉꯁꯤ ꯍꯥꯏꯕ ꯅꯨꯃꯤꯠꯁꯤꯗꯒꯤꯅ at the end of 2030ꯗ ꯋꯦꯗꯔ ꯉꯁꯥꯏꯒꯤ ꯆꯪꯁꯤꯜꯂꯤꯕ ꯄꯣꯠꯁꯤ ꯑꯣꯟ ꯗ ꯇ꯭ꯔꯦꯛ ꯆꯪꯉꯤ ꯅꯠꯇ꯭ꯔꯒꯅ ꯑꯣꯐ the track ꯆꯪꯉꯤ ꯍꯥꯏꯕꯗꯣ ꯑꯩꯈꯣꯏ ꯍꯦꯟꯅ ꯃꯌꯦꯛ ꯁꯦꯡꯅ ꯈꯪꯅꯅꯕ, ꯍꯧꯈꯤꯕꯈꯩꯅ ꯍꯧꯈꯤꯕ ꯑꯃ ꯑꯣꯏꯔꯒꯁꯨ ꯉꯁꯤ ꯍꯥꯏꯕ ꯅꯨꯃꯤꯠꯁꯤꯗꯒꯤꯁꯤꯗꯤ ꯑꯩꯈꯣꯏꯅ ꯇ꯭ꯔꯦꯛ ꯇꯧꯕꯗ ꯅꯨꯡꯉꯥꯏꯅꯕ ꯍꯥꯏꯗꯅ ꯑꯍꯥꯟꯕꯗ ꯑꯩꯈꯣꯏꯅ ꯁ꯭ꯇꯦꯇꯁ ꯄꯦꯄꯔ ꯑꯃ ꯃꯣꯏꯒꯤ ꯑꯗꯨꯝ ꯁꯤ ꯑꯗꯨꯝ ꯊꯣꯛꯑꯕꯅꯤ, ꯑꯗꯨꯝ ꯆꯠꯊꯔꯒꯦ꯫ ꯁ꯭ꯇꯦꯇꯁ ꯄꯦꯄꯔ ꯑꯃ, ꯑꯗꯨꯒ ꯑꯩꯈꯣꯏ ꯁꯄ꯭ꯂꯥꯏ ꯑꯦꯟ ꯗꯤꯃꯥꯟ ꯔꯤꯗꯛꯁꯟꯗ ꯉꯁꯤꯐꯥꯎꯗ ꯑꯦꯁ ꯑꯣꯟ ꯗꯦꯠ ꯂꯩꯕꯁꯤꯃ, ꯃꯁꯤꯅ ꯑꯩꯈꯣꯏꯒꯤ ꯕꯦꯁ ꯂꯥꯏꯟ ꯑꯃ ꯑꯣꯏꯍꯧꯕ ꯌꯥꯅꯕ, ꯋꯥꯠꯑꯦꯚꯔ ꯒꯣꯔꯃꯦꯟꯅ ꯄꯤꯔꯛꯄ ꯑꯃ ꯄꯤꯔꯛꯑꯁꯅꯨ꯫ ꯑꯗꯨꯗ ꯑꯩꯈꯣꯏ ꯃꯔꯛꯇ ꯌꯥꯝ ꯉꯥꯡꯅꯕ ꯂꯩꯈꯤ꯫ ꯑꯗꯨꯗꯤ ꯆꯨꯝꯕ ꯌꯥꯏ, ꯂꯥꯟꯕ ꯌꯥꯏ, ꯍꯧꯖꯤꯛ ꯇꯧꯔꯤꯁꯤꯗꯤ ꯀ꯭ꯋꯥꯂꯤꯇꯤ ꯀꯣꯝꯄ꯭ꯔꯣꯃꯥꯏꯁ ꯇꯧꯏ, ꯇꯧꯗꯦ ꯍꯥꯏꯕꯅꯆꯤꯡꯕ ꯃꯣꯠ ꯃꯌꯥꯝ ꯑꯃꯕꯨꯗꯤ ꯊꯝꯅꯩ꯫ ꯑꯗꯨꯕꯨ ꯃꯗꯨ ꯃꯌꯥꯝꯗꯣ ꯂꯣꯏꯅꯃꯛ ꯇꯣꯛꯈ꯭ꯔꯒ ꯍꯧꯖꯤꯛ ꯍꯧꯖꯤꯛ ꯐꯥꯎꯗ ꯁꯄ꯭ꯂꯥꯏ, ꯑꯩꯈꯣꯏꯅ ꯁꯄ꯭ꯂꯥꯏꯗ ꯑꯩꯈꯣꯏꯅ ꯉꯁꯥꯏ ꯈꯟꯅꯔꯤꯁꯦ, ꯀꯩꯅꯣꯗ, ꯄ꯭ꯔꯤꯚꯦꯟꯁꯟꯗ ꯑꯩꯈꯣꯏꯅ ꯈꯟꯅꯔꯤꯁꯤ ꯁꯄ꯭ꯂꯥꯏ ꯔꯤꯗꯛꯁꯟ ꯑꯦꯟ ꯗꯤꯃꯥꯟ ꯔꯤꯗꯛꯁꯟꯒꯤꯅꯤ꯫ ꯑꯗꯨꯒ ꯇ꯭ꯔꯤꯠꯃꯦꯟ ꯍꯥꯏꯕ ꯑꯃꯃꯨꯛ ꯀꯩꯅꯣ ꯇꯧꯔꯦ ꯇꯣꯉꯥꯟꯅ꯫ ꯁꯤꯒꯤ ꯁ꯭ꯇꯦꯇꯁ ꯑꯃ ꯍꯪꯉꯁꯤ꯫ ꯁ꯭ꯇꯦꯇꯁꯁꯦ ꯍꯪꯉꯕ ꯃꯇꯨꯡꯗ ꯃꯈꯥꯗ ꯂꯩꯔꯤꯕꯁꯤꯡꯁꯤꯅ ꯑꯩꯈꯣꯏꯒꯤ ꯏꯟꯗꯤꯀꯦꯇꯔꯅꯤ꯫ ꯑꯦꯅꯨꯋꯦꯜꯂꯤ ꯆꯍꯤꯒꯤ ꯑꯣꯏꯅ ꯕꯦꯁ ꯂꯥꯏꯟꯁꯤ ꯂꯩꯈ꯭ꯔꯕ ꯃꯇꯨꯡꯗ ꯑꯩꯈꯣꯏꯅ ꯀꯩꯅꯣ, ꯏꯟꯗꯤꯀꯦꯇꯔ ꯑꯣꯏꯍꯟꯁꯤ ꯍꯥꯏꯅ ꯈꯟꯅꯔꯤꯁꯤꯅ ꯗꯤꯁꯇ꯭ꯔꯤꯛ ꯋꯥꯏꯁ, ꯃꯣꯏꯒꯤ district wise number of ꯃꯥꯏꯁꯦ ꯀꯔꯤꯅꯣ? ꯑꯣꯀꯦ, ꯅꯝꯕꯔ ꯑꯣꯐ ꯑꯦꯔꯦꯁ ꯅꯠꯇ꯭ꯔꯒ ꯀꯟꯚꯤꯛꯁꯟ ꯁꯤꯃ, ꯑꯗꯒꯤ district wise number of drug or alcohol user and ꯀꯩꯅꯣ, ꯇꯥꯏꯞ ꯑꯣꯐ ꯗ꯭ꯔꯒ ꯌꯨꯁ꯫ ꯂꯥꯏꯅꯥ ꯑꯃ ꯂꯩꯔꯦ꯫ ꯑꯗꯒꯤ ꯅꯝꯕꯔ 3ꯗ ꯑꯩꯈꯣꯏꯅ ꯄꯜꯂꯤꯁꯤ ꯅꯝꯕꯔ ꯑꯣꯐ, ꯀꯩꯅꯣ, ꯃꯥꯒꯤ drug and alcohol treatment centre꯫ ꯑꯗꯒꯤ ꯇ꯭ꯔꯤꯠꯃꯦꯟ ꯁꯦꯟꯇꯔꯁꯤꯗ ꯑꯩꯈꯣꯏꯅ ꯀꯩꯅꯣ ꯏꯟꯀ꯭ꯂꯨꯗ ꯇꯧꯔꯤꯁꯦ, ꯗꯤ-ꯑꯦꯗꯤꯛꯁꯟ ꯁꯦꯟꯇꯔ ꯌꯥꯎꯔꯦ, ꯑꯣꯄꯤꯌꯦꯠ ꯁꯕꯁꯇꯤꯇ꯭ꯌꯨꯁꯟ ꯊꯦꯔꯥꯄꯤ ꯌꯥꯎꯔꯦ, ꯂꯣꯏꯅꯅ ꯃꯤꯊꯥꯗꯣꯟ, ꯕꯣꯠ ꯕ꯭ꯌꯨꯄ꯭ꯔꯤꯅꯣꯔꯐꯤꯟ ꯑꯦꯟ ꯃꯤꯊꯥꯗꯣꯟ꯫ ꯑꯗꯒꯤ ꯍꯥꯏꯔꯤꯕ ꯇ꯭ꯔꯤꯠꯃꯦꯟ ꯁꯦꯟꯇꯔꯁꯤꯡꯁꯤꯗ ꯐꯪꯉꯤꯕ ꯃꯥꯒꯤ ꯐꯦꯁꯤꯂꯤꯇꯤ, ꯍ꯭ꯌꯨꯃꯦꯟ ꯔꯤꯁꯣꯔꯁ, ꯑꯗꯒꯤ ꯅꯝꯕꯔ ꯑꯣꯐ ꯏꯟꯗꯤꯕꯤꯖꯨꯋꯦꯜ ꯇ꯭ꯔꯤꯇꯦꯠ, ꯑꯗꯒꯤꯗꯤ number of OST methadone induction, ꯆꯍꯤꯗ ꯃꯥꯒꯤ ꯍꯧꯈꯤꯕꯈꯩꯗꯨ ꯃꯈꯣꯏ ꯀꯩꯅꯣ ꯁꯤꯈꯩꯁꯤ ꯏꯟꯗꯤꯀꯦꯇꯔ ꯑꯣꯏꯍꯜꯂꯁꯦꯅ ꯑꯩꯈꯣꯏ ꯑꯧ, ꯑꯗꯨꯅꯕꯨ ꯐꯔꯕꯖꯥꯠꯅꯤ꯫ ꯑꯗꯩ ꯅꯝꯕꯔ ꯑꯣꯐ OST ꯑꯃꯗꯤ ꯕ꯭ꯌꯨꯄ꯭ꯔꯤꯅꯣꯔꯐꯤꯟ ꯂꯣꯏꯅꯅ ꯃꯤꯊꯥꯗꯣꯟ ꯆꯥꯔꯝꯕ ꯐꯦꯁ ꯑꯥꯎꯠ ꯇꯧꯈꯤꯕꯁꯤꯡꯁꯦ ꯆꯍꯤꯒꯤ ꯑꯩꯈꯣꯏꯅ ꯍꯪꯕ ꯍꯥꯏꯅ ꯑꯗꯨꯃꯥꯏꯅ ꯂꯦꯞꯅꯩ ꯑꯩꯈꯣꯏꯒꯤ ꯀꯩꯅꯣꯁꯦ, ꯃꯥꯒꯤ ꯏꯟꯗꯤꯀꯦꯇꯔꯁꯤꯡꯒꯤ ꯃꯔꯛꯇ꯫ ꯑꯗꯩ 4ꯗ ꯑꯩꯈꯣꯏꯅ ꯈꯟꯅꯔꯒ ꯊꯝꯃꯤꯁꯤꯅ annual number of individual socially reintegrated post treatment꯫ Treatment ꯇꯧꯈ꯭ꯔꯕ ꯃꯇꯨꯡꯗ ꯁꯣꯁꯤꯌꯦꯜꯂꯤ ꯔꯤꯏꯟꯇꯤꯒ꯭ꯔꯦꯠ ꯀꯩꯅꯣ ꯇꯧꯈ꯭ꯔꯕ ꯑꯗꯨ ꯁꯤꯗꯩꯁꯤꯗ ꯀꯩꯅꯣꯅꯤꯀꯣ, ꯑꯩꯈꯣꯏꯒꯤ ꯉꯁꯥꯏ ꯑꯩꯅ ꯃꯃꯥꯡꯗ ꯄꯟꯈꯤꯕ ꯗꯤ-ꯑꯦꯗꯤꯛꯁꯟꯁꯨ, OSTꯁꯨ, ꯂꯣꯏꯅꯅ ꯃꯤꯊꯥꯗꯣꯟꯒꯤꯁꯨ ꯑꯗꯨꯝ ꯌꯥꯎꯔꯦ꯫ ꯑꯗꯒꯤ ꯁ꯭ꯇ꯭ꯔꯦꯡꯊꯟꯒꯤ ꯄꯣꯠ ꯑꯃ ꯑꯩꯈꯣꯏꯅ ꯁꯤꯗ ꯆꯥꯎꯅ ꯁꯦꯟꯇꯦꯟꯁꯇꯨꯒꯤ ꯑꯍꯥꯟꯕ ꯋꯥꯔꯗ ꯑꯣꯏꯅ ꯌꯥꯎꯕꯅꯤꯅ, ꯃꯅꯤꯄꯨꯔꯗ ꯍꯧꯖꯤꯛꯐꯥꯎꯗ ꯇ꯭ꯔꯦꯅꯤꯡ ꯃꯣꯗ꯭ꯌꯨꯜ ꯗꯤꯕꯂꯞ ꯀꯌꯥꯝ ꯇꯧꯈ꯭ꯔꯦ ꯍꯥꯏꯕꯁꯤꯃ ꯑꯩꯈꯣꯏꯒꯤ ꯏꯟꯗꯤꯀꯦꯇꯔ ꯑꯣꯏꯍꯜꯂꯁꯦꯅ ꯉꯔꯥꯡꯁꯨ ꯃꯌꯥꯝ ꯑꯃ ꯈꯟꯅꯕꯗ ꯊꯝꯕꯤꯈꯤꯕ꯫ ꯃꯣꯗ꯭ꯌꯨꯜ ꯑꯃꯈꯛꯅ ꯂꯣꯏꯅꯃꯛ ꯗꯣꯛꯇꯔꯁꯨ, ꯀꯥꯎꯟꯁꯤꯂꯔꯁꯨ, ꯋꯥꯔꯗ ꯕꯣꯏꯁꯨ, ꯑꯥꯎꯠꯔꯤꯆ ꯋꯥꯔꯀꯔꯁꯨ ꯀꯚꯔ ꯇꯧꯕ ꯌꯥꯕ ꯅꯠꯇꯕꯅꯤꯅ, ꯁ꯭ꯇꯦꯠꯀꯤ ꯅꯝꯕꯔ ꯑꯣꯐ ꯇ꯭ꯔꯦꯅꯤꯡ ꯃꯣꯗ꯭ꯌꯨꯜ ꯀꯌꯥ ꯂꯩꯈ꯭ꯔꯒꯦ ꯍꯥꯏꯕꯁꯤꯃ ꯑꯩꯈꯣꯏꯒꯤ ꯋꯥꯟ ꯑꯣꯐ the ꯀꯩꯅꯣ ꯏꯟꯗꯤꯀꯦꯇꯔꯅꯤ꯫ Accordingly, number of master trainer ꯁ꯭ꯇꯦꯠꯁꯤꯒꯤ ꯀꯌꯥ ꯂꯩ, ꯑꯗꯒꯤ ꯅꯝꯕꯔ ꯑꯣꯐ ꯇ꯭ꯔꯦꯟ ꯇꯧꯈ꯭ꯔꯕ ꯄꯔꯁꯣꯅꯦꯜ ꯀꯌꯥꯝ ꯁꯨꯔꯦ, ꯑꯗꯒꯤꯗꯤ number of refresher course organized annually꯫ Once master ꯇ꯭ꯔꯦꯅꯔꯁꯦ ꯄꯤꯈ꯭ꯔꯕ ꯃꯇꯨꯡꯗ ꯔꯤꯐ꯭ꯔꯦꯁꯔ ꯍꯥꯏꯕ ꯑꯃ ꯗꯔꯀꯥꯔ ꯂꯩꯕꯅꯤꯅ, ꯔꯤꯐ꯭ꯔꯦꯁꯔ ꯇ꯭ꯔꯦꯅꯤꯡ ꯁꯤꯟꯈꯤꯕ ꯃꯁꯤꯡꯁꯤꯁꯨ ꯑꯩꯈꯣꯏꯅ ꯑꯩꯈꯣꯏꯒꯤ ꯀꯩꯅꯣ ꯏꯟꯗꯤꯀꯦꯇꯔ ꯑꯃ ꯑꯣꯏꯍꯜꯂꯁꯤꯅ ꯑꯗꯨꯃꯥꯏꯅ ꯌꯥꯅꯔꯒ, ꯑꯗꯒꯤꯗꯤ number of drug overdose register, ꯑꯗꯨꯒ number of death due to drug overdose, ꯉꯁꯥꯏꯒꯤ ꯇ꯭ꯔꯤꯠꯃꯦꯟ ꯁ꯭ꯇ꯭ꯔꯦꯡꯊꯟ ꯇꯧꯅꯅꯕꯒꯤ ꯀꯩꯅꯣ ꯄꯣꯠꯇ ꯗ꯭ꯔꯒ ꯌꯨꯁ ꯑꯦꯁꯣꯁꯤꯌꯦꯇꯦꯠ ꯇ꯭ꯔꯤꯠꯃꯦꯟ ꯈꯔꯁꯨ ꯑꯗꯨꯝ ꯑꯩꯈꯣꯏꯅ ꯁꯨꯃꯥꯏꯅ ꯍꯥꯞꯁꯦꯅ ꯗ꯭ꯔꯒ ꯀꯩꯅꯣꯒꯤ ꯑꯣꯚꯔꯗꯣꯁ ꯀꯦꯁ ꯔꯦꯖꯤꯁꯇꯔ ꯇꯧꯕ ꯃꯁꯤꯡ, ꯂꯣꯏꯅꯅ number of death due to drug ꯑꯣꯚꯔꯗꯣꯁꯁꯤꯃ꯫ ꯑꯗꯨꯒ ꯄ꯭ꯔꯥꯏꯃꯥꯔꯤ ꯄ꯭ꯔꯤꯚꯦꯟꯁꯟꯒꯤꯗ ꯑꯩꯈꯣꯏꯅ ꯉꯁꯥꯏꯒꯤ ꯁ꯭ꯀꯨꯜꯒꯤ ꯂꯩꯔꯤꯕ ꯀꯨꯔꯤꯀꯨꯂꯝꯁꯤ ꯔꯤꯚ꯭ꯌꯨ ꯇꯧꯕ, ꯑꯗꯨꯒ ꯒ꯭ꯔꯥꯁꯔꯨꯠ ꯂꯦꯚꯦꯜ ꯃꯥꯁ ꯑꯋꯦꯔꯅꯦꯁꯁꯤ ꯀꯌꯥ ꯌꯥꯝꯅ ꯑꯣꯔꯒꯅꯥꯏꯖ ꯇꯧꯈ꯭ꯔꯒꯦ ꯍꯥꯏꯕꯁꯤꯃ, ꯆꯥꯗ꯭ꯔꯤꯕ ꯑꯉꯥꯡꯁꯤꯡ ꯆꯥꯗꯅꯅꯕꯒꯤ ꯑꯩꯈꯣꯏ ꯌꯦꯡꯁꯤꯟꯅꯕ ꯆꯪꯁꯤꯜꯂꯛꯄꯗ ꯁꯤꯒꯤ ꯄꯣꯠꯁꯤꯃ ꯑꯩꯈꯣꯏ, ꯑꯗꯨꯒ number of school with counselling service, counselling ꯑꯅ ꯑꯩꯈꯣꯏꯅ ꯃꯁꯤꯗ ꯄꯟꯖꯔꯤꯁꯦ ꯗ꯭ꯔꯒ ꯔꯤꯂꯦꯇꯦꯗ ꯀꯥꯎꯟꯁꯤꯂꯤꯡ ꯁꯔꯚꯤꯁꯀ ꯂꯣꯏꯅꯅ ꯑꯩꯈꯣꯏꯒꯤ ꯁꯤꯒꯤ ꯁꯔꯚꯤꯁꯁꯦ ꯂꯩꯕ ꯅꯝꯕꯔ ꯑꯣꯐ ꯁ꯭ꯀꯨꯜ ꯀꯌꯥ ꯂꯩꯒꯦ ꯍꯥꯏꯕ ꯁꯤꯒꯤꯁꯤꯅ ꯑꯩꯈꯣꯏꯒꯤ 3.5ꯁꯤꯒꯤ ꯏꯟꯗꯤꯀꯦꯇꯔ ꯑꯣꯏꯁꯤꯅ ꯑꯩꯈꯣꯏꯒꯤ ꯒ꯭ꯔꯨꯞꯅ ꯈꯟꯅꯕ ꯐꯥꯎꯗ ꯁꯤꯐꯥꯎꯗꯤ ꯂꯩꯔꯦ꯫ ꯑꯗꯨꯒ ꯑꯩꯈꯣꯏ ꯇꯥꯕꯁꯅ ꯑꯦꯅꯤꯊꯤꯡ ꯁꯄ꯭ꯂꯤꯃꯦꯟ ꯇꯧꯕꯤꯅꯤꯡꯕ, ꯔꯦꯁ ꯑꯣꯐ the ꯃꯦꯝꯕꯔꯅ ꯁꯤꯗꯩꯁꯤꯗ ꯑꯗꯨꯝ ꯏꯟꯄꯨꯠ ꯄꯤꯕꯤꯅꯤꯡꯕꯗꯁꯨ꯫ ꯃꯌꯥꯝ ꯍꯧꯖꯤꯛ ꯄ꯭ꯔꯖꯦꯟ ꯇꯧꯕꯤꯈꯤꯕ ꯑꯍꯥꯟꯕ ꯒ꯭ꯔꯨꯞꯀꯤ ꯏꯟꯗꯤꯀꯦꯇꯔꯒꯤ ꯃꯇꯥꯡꯁꯤꯗ ꯀꯃꯦꯟ ꯇꯧꯕꯤꯅꯤꯡꯕ ꯅꯠꯇ꯭ꯔꯒ ꯍꯥꯞꯆꯤꯟꯕꯤꯅꯤꯡꯕ ꯀꯩꯗꯧꯕ ꯂꯩꯔꯁꯨ ꯑꯗꯨꯝ ꯊꯝꯕꯤꯔꯛꯎ꯫ ꯃꯥꯏꯛ ꯌꯥꯎꯗꯅ ꯑꯗꯨꯝ ꯀꯩꯅꯣ ꯇꯧꯔꯒꯦ꯫ ꯀ꯭ꯋꯦꯁꯆꯟꯃꯛꯇꯤ ꯅꯠꯇꯦ꯫ ꯑꯩꯈꯣꯏꯒꯤ 3.5ꯇ ꯑꯦꯜꯀꯣꯍꯣꯜ ꯌꯥꯎꯕꯅꯤꯅ ꯍꯣꯜ ꯄ꯭ꯔꯖꯦꯟꯇꯦꯁꯟꯗꯨꯗ ꯑꯦꯜꯀꯣꯍꯣꯜꯁꯤ ꯁꯨꯡꯎ ꯎꯗꯕ, ꯑꯗꯨ ꯍꯥꯞꯆꯤꯟꯕ ꯌꯥꯒꯗ꯭ꯔꯥꯅ꯫ ꯆꯥꯅꯩꯀꯣ, ꯉꯁꯥꯏ ꯗ꯭ꯔꯒ ꯍꯥꯏꯔꯒ ꯑꯦꯜꯀꯣꯍꯣꯜ ꯑꯗꯨ ꯍꯥꯞꯆꯤꯟꯕꯗ ꯀꯔꯤ ꯀꯥꯏꯒꯦꯗꯣ? ꯑꯗꯒꯤ ꯗꯦꯠꯇ OSD, overdose ꯍꯥꯏꯗꯅꯀꯣ, ꯆꯥꯟꯅꯕ꯭ꯔꯥ ꯆꯥꯟꯅꯗꯕ꯭ꯔꯥ ꯈꯪꯗꯦ, ꯑꯦꯜꯀꯣꯍꯣꯜ ꯂꯤꯚꯔ ꯁꯤꯔꯣꯁꯤꯁꯁꯤ ꯑꯗꯨꯝ ꯌꯥꯕ꯭ꯔꯥ ꯌꯥꯗꯕ꯭ꯔꯥ ꯑꯗꯨꯁꯨ ꯀꯩꯅꯣ ꯇꯧꯅ ꯍꯥꯏꯅꯤꯡꯕ꯫ ꯑꯦꯗ ꯑꯣꯟ ꯌꯥꯕ꯭ꯔꯥ? ꯑꯦꯜꯀꯣꯍꯣꯜ ꯌꯥꯎꯕꯅꯤꯅ꯫ ꯁꯤꯒꯤ ꯄꯣꯏꯟꯠꯁꯤ ꯑꯩꯈꯣꯏ ꯈꯟꯗꯤ ꯈꯟꯅꯖꯩꯌꯦꯕ꯫ ꯈꯟꯅꯕꯁꯤꯗꯤ ꯑꯩꯈꯣꯏꯅ ꯏꯟꯗꯤꯕꯤꯖꯨꯋꯦꯜ ꯐꯤꯖꯤꯁꯤꯌꯥꯟꯅ ꯂꯥꯌꯦꯡꯈꯤꯕ ꯀ꯭ꯂꯥꯏꯟ ꯄꯦꯁꯦꯟꯠꯇꯨꯗꯤ ꯃꯥꯏ ꯗꯦꯇꯥꯗꯣ ꯑꯩꯈꯣꯏ ꯐꯪꯉꯔꯣꯏ꯫ ꯑꯦꯅꯤ ꯑꯩꯈꯣꯏꯅ ꯐꯪꯕ ꯌꯥꯕ ꯑꯦꯔꯤꯌꯥ ꯍꯥꯏꯕꯨ OPDꯗ ꯂꯥꯛꯄ, ꯍꯣꯁꯄꯤꯇꯥꯜ ꯂꯥꯛꯄꯗꯨꯗꯅꯤ꯫ ꯑꯗꯨꯅ ꯅꯝꯕꯔꯗꯨꯅ ꯀꯗꯥꯏꯐꯥꯎꯗ ꯑꯩꯈꯣꯏ ꯏꯝꯄꯦꯛ ꯑꯣꯏꯒꯦ ꯈꯟꯅꯖꯩꯌꯦꯕ꯫ ꯑꯗꯨꯅ ꯃꯁꯤ ꯑꯩꯅ ꯑꯗꯨꯃꯥꯏꯅ ꯇꯧꯗꯅ ꯇ꯭ꯔꯤꯠꯃꯦꯟ ꯁꯦꯟꯇꯔꯒꯤꯗꯨꯗꯗꯤ ꯑꯩꯈꯣꯏꯅ ꯊꯣꯛꯆꯔꯛꯑꯅꯤ꯫ ꯌꯥꯎꯕ ꯌꯥꯎꯔꯕ ꯀꯩꯁꯨ ꯀꯥꯏꯗꯦ꯫ ꯑꯗꯒꯤ ꯑꯃꯈꯛꯅ ꯁꯤꯒꯤ ꯏꯟꯗꯤꯀꯦꯇꯔ ꯃꯌꯥꯝꯒꯤ ꯗꯥꯇꯥꯁꯦ ꯀꯅꯥꯅ ꯈꯣꯝꯗꯣꯏꯅꯣꯕ? ꯗꯥꯇꯥ, ꯑꯩꯈꯣꯏꯅ ꯉꯁꯥꯏ ꯒ꯭ꯔꯨꯞꯇꯨꯗ ꯈꯟꯅꯈꯤꯕꯁꯦ, ꯗꯥꯇꯥ ꯁꯥꯒꯠꯅꯕ ꯀꯦꯄꯥꯁꯤꯇꯤꯗꯤ ꯑꯩꯈꯣꯏꯒꯤ ꯄ꯭ꯔꯥꯏꯚꯦꯠ ꯁꯦꯛꯇꯔꯗꯗꯤ ꯂꯩꯔꯔꯣꯏ꯫ ꯃꯥꯅ ꯗꯥꯇꯥꯁꯤ ꯑꯦꯅꯨꯋꯦꯜꯂꯤ ꯖꯦꯅꯦꯔꯦꯠ ꯇꯧꯒꯗꯕ ꯄꯣꯠ ꯑꯃ ꯑꯣꯏꯌꯦꯕ꯫ ꯉꯁꯤꯗꯒꯤꯅ 2030 ꯐꯥꯎꯁꯤꯗ꯫ ꯑꯗ ꯑꯩꯈꯣꯏꯅ ꯉꯁꯥꯏ ꯒ꯭ꯔꯨꯞꯇꯨꯅ ꯗꯤꯃꯥꯟ ꯇꯧꯔꯤꯁꯤ ꯒꯣꯔꯃꯦꯟꯒꯤ ꯑꯦꯅꯤ ꯐꯤꯒꯔꯗ ꯂꯥꯜꯂꯤ ꯆꯨꯝꯃꯤ ꯑꯃ ꯑꯅꯤꯗꯨꯗꯤ ꯄ꯭ꯔꯥꯏꯚꯦꯠ ꯁꯦꯛꯇꯔꯒꯤ ꯑꯦꯖꯦꯟꯁꯤ ꯑꯃꯅ ꯆꯠꯂꯒ ꯀꯟꯐꯥꯔꯝ ꯇꯧꯔꯒ ꯂꯥꯜꯂꯤ ꯆꯨꯝꯃꯤ ꯇꯧꯕ ꯌꯥꯏꯗꯅ꯫ ꯃꯄꯨꯝꯒꯤ ꯏꯟꯗꯤꯀꯦꯇꯔ ꯂꯣꯏꯅꯃꯛꯀꯤ ꯗꯥꯇꯥ ꯁꯥꯒꯠꯄ ꯍꯥꯏꯕꯗꯨꯃꯗꯤ ꯑꯔꯥꯏꯕ ꯊꯕꯛ ꯅꯠꯇꯕꯅꯤꯅ, ꯑꯩꯈꯣꯏꯅ ꯉꯁꯥꯏꯒꯤ SDG ꯁꯦ ꯄ꯭ꯔꯤꯊꯤꯕꯤꯒꯤ ꯂꯩꯕꯥꯛ ꯈꯨꯗꯤꯡ, ꯌꯨꯅꯥꯏꯇꯦꯗ ꯅꯦꯁꯟꯁꯀꯤ ꯃꯦꯝꯕꯔ ꯀꯟꯇ꯭ꯔꯤ ꯈꯨꯗꯤꯡꯃꯛꯅ ꯀꯃꯤꯠ ꯇꯧꯕꯅꯤꯅ, ꯃꯅꯤꯄꯨꯔꯒꯤ ꯑꯣꯏꯕ ꯄꯣꯠꯇꯗꯤ ꯁꯤꯒꯤ ꯄꯣꯠꯁꯤꯡꯁꯤ ꯃꯔꯤ ꯂꯩꯅꯕ ꯗꯥꯇꯥꯁꯤ ꯀꯃꯤꯠ ꯇꯧꯕꯤꯌꯨ, ꯒꯣꯔꯃꯦꯟꯅ ꯀꯃꯤꯠ ꯇꯧꯕꯤꯌꯨ, ꯒꯣꯔꯃꯦꯟꯅ ꯕꯦꯟꯆꯃꯥꯔꯛ ꯑꯣꯏꯔꯒ ꯍꯟꯗꯛ ꯆꯍꯤꯗꯒꯤ ꯍꯧꯔꯒ 2030 ꯐꯥꯎꯕꯗ ꯀꯗꯣꯝꯗ ꯆꯠꯂꯤꯒꯦꯁꯦ, ꯃꯅꯤꯄꯨꯔ ꯀꯗꯣꯝꯗ ꯆꯠꯂꯤꯒꯦ ꯍꯥꯏꯁꯦ, ꯃꯁꯤꯒꯤ ꯄꯣꯠ ꯑꯃ ꯑꯩꯈꯣꯏ ꯒ꯭ꯔꯨꯞꯇꯨꯅ ꯀꯟꯅ ꯈꯟꯅꯈꯤꯕꯁꯦ ꯃꯗꯨꯅꯤ꯫ ꯑꯃꯈꯛꯇꯪ ꯍꯧꯖꯤꯛꯇꯪ ꯈꯪꯐꯥꯎ ꯐꯥꯎꯔꯛꯄꯅꯤ ꯉꯁꯥꯏ ꯒ꯭ꯔꯨꯞꯇꯨꯗ ꯀꯩꯅꯣ ꯇꯧꯔꯤꯉꯩꯗ꯫ ꯉꯁꯥꯏꯒꯤ ꯃꯣꯏꯅ ꯆꯥꯔꯤꯕ ꯄꯣꯠꯁꯤꯡꯁꯦ ꯀꯦꯇꯦꯒꯣꯔꯤ ꯑꯩꯈꯣꯏꯅ ꯈꯪꯉꯛꯄ ꯌꯥꯗꯣꯏꯁꯦ, ꯃꯁꯤ ꯄꯣꯄꯤ ꯅꯠꯇꯕꯅ ꯏꯝꯄꯣꯔꯇꯦꯠ ꯑꯦꯛꯁꯄꯣꯔꯇꯦꯠ ꯀꯥꯏꯗ ꯑꯩꯈꯣꯏ ꯒ꯭ꯔꯨꯞꯇꯨꯅ ꯅꯠꯇ꯭ꯔꯒ ꯍꯌꯦꯡ ꯑꯩꯈꯣꯏꯅ ꯑꯦꯅꯥꯂꯥꯏꯁ ꯇꯧꯕꯗ ꯈꯥꯏꯗꯣꯛꯄ ꯌꯥꯕ ꯄꯣꯠꯅꯦꯕ꯫ ꯍꯥꯏꯕꯤꯌꯨ꯫ ꯑꯩꯈꯣꯏ ꯁꯤꯒꯤ ꯁ꯭ꯇꯗꯤꯒꯤꯁꯤꯗꯤ ꯑꯣꯖꯥꯅꯁꯨ ꯍꯥꯏꯕꯤꯔꯦ, ꯁ꯭ꯇꯦꯠꯀꯤ ꯄꯣꯂꯤꯁꯤꯗꯗꯤ ꯌꯥꯎꯔ ꯂꯩꯔꯕꯅꯦꯕꯀꯣ꯫ ꯁ꯭ꯇꯗꯤ ꯁꯦꯟꯇꯔ ꯑꯃ ꯂꯩꯅꯕ ꯍꯣꯠꯅꯕ ꯑꯃꯁꯨꯡ ꯗ꯭ꯔꯒꯀꯤ ꯔꯤꯂꯦꯇꯦꯗ ꯏꯁꯨꯁ ꯃꯌꯥꯝꯁꯦ ꯑꯩꯈꯣꯏ ꯔꯤꯁꯔꯆ ꯇꯧꯅꯕꯒꯤ ꯑꯗꯨꯒꯤ ꯒꯦꯖꯦꯠꯇ ꯐꯣꯡꯈ꯭ꯔꯕꯅꯤꯅ ꯑꯣꯕ꯭ꯂꯤꯒꯦꯁꯟ ꯑꯃ ꯑꯣꯏꯔꯕꯅꯤꯅ ꯇꯧꯒꯗꯧꯅꯤꯀꯣ꯫ ꯑꯗꯨꯒꯤ ꯈꯨꯗꯣꯡꯆꯥꯕꯗꯣ ꯑꯩꯈꯣꯏꯅ ꯂꯧꯔꯒ ꯁ꯭ꯇꯦꯠꯀ ꯇꯧꯔꯒ ꯑꯗꯨꯝ ꯗꯤꯃꯥꯟ ꯇꯧꯕ ꯌꯥꯒꯗ꯭ꯔꯥ, ꯁ꯭ꯇꯦꯠꯁꯨ ꯏꯟꯗꯕ ꯌꯥꯔꯣꯏꯗ꯭ꯔꯅ ꯈꯜꯂꯦ꯫ ꯑꯗꯨꯒ ꯑꯃꯅ ꯑꯩꯅ ꯁꯨꯝ ꯃꯌꯥꯝꯗ ꯁꯨꯝ ꯊꯝꯅꯤꯡꯕꯁꯦ, ꯑꯩꯈꯣꯏ ꯑꯣꯚꯔꯗꯣꯁꯀꯤ ꯃꯇꯥꯡꯁꯦ, ꯑꯩꯈꯣꯏ ꯃꯅꯤꯄꯨꯔꯗ ꯑꯣꯚꯔꯗꯣꯁ ꯆꯠꯂꯤꯁꯦ ꯇꯁꯦꯡꯅ ꯀꯔꯤ ꯗ꯭ꯔꯒꯅ ꯆꯠꯂꯤꯅꯣꯁꯦ ꯁꯝꯇꯥꯏꯝꯁ ꯑꯩꯈꯣꯏꯅ ꯁꯨꯝ ꯊꯦꯡꯅꯕꯗ ꯈꯪꯕ ꯉꯝꯗꯕ ꯂꯩꯌꯦꯕ ꯇꯥꯁꯦ꯫ ꯍꯥꯏꯗꯤ ꯑꯦꯛꯖꯤꯠꯅ ꯑꯩꯈꯣꯏ ꯃꯌꯥꯝ ꯈꯜꯂꯤꯁꯤꯗꯤ ꯑꯣꯚꯔꯗꯣꯁ ꯔꯦꯁꯄꯣꯟꯁ ꯑꯃ ꯂꯩꯁꯤꯗꯤ ꯑꯩꯈꯣꯏꯒꯤ ꯍꯦꯔꯣꯏꯟꯒꯤ ꯑꯣꯚꯔꯗꯣꯁꯀꯤ ꯅꯥꯂꯣꯛꯁꯣꯟꯗꯨ ꯇꯧꯕꯗꯅꯦꯕ꯫ ꯕꯠ ꯑꯩꯈꯣꯏꯅ ꯍꯦꯔꯣꯏꯟꯒꯤꯁꯤ ꯀꯥꯞ ꯀꯥꯞꯅ ꯑꯗꯨꯝ ꯑꯩꯈꯣꯏ ꯑꯗꯨꯝ ꯁꯤꯕꯁꯨ ꯃꯌꯥꯝ ꯌꯥꯎꯋꯦꯕ꯫ ꯀꯥꯞ ꯀꯥꯞꯅ ꯑꯗꯨꯝ ꯒ꯭ꯌꯥꯟꯗꯤ ꯂꯥꯛꯑꯝꯃꯅꯤ, ꯑꯗꯨꯒ ꯑꯗꯨꯝ ꯔꯤꯀꯣꯚꯔ ꯇꯧꯕ ꯁꯨꯡꯉꯝ ꯉꯝꯗꯕ, ꯑꯗꯨꯅ ꯍꯥꯔꯠ ꯕꯤꯠ ꯁꯣꯟꯖꯜꯂꯛꯄ, BP ꯂꯣ ꯑꯣꯏꯁꯜꯂꯛꯄ ꯀꯣ, ꯑꯗꯨꯃꯥꯏꯅ ꯇꯧꯔꯒ ꯑꯗꯨꯝ ꯂꯩꯈꯤꯗꯕ ꯌꯥꯎꯋꯦ꯫ ꯑꯗꯨꯅ ꯁꯤꯒꯤꯁꯦ ꯐꯖꯅ ꯑꯩꯈꯣꯏ ꯐꯣꯔꯦꯟꯁꯤꯛꯀꯤ ꯁꯥꯏꯟꯁꯀꯤ ꯂꯦꯕꯀꯤ ꯑꯃ ꯗꯔꯀꯥꯔ ꯑꯣꯏꯗꯣꯏ ꯃꯥꯜꯂꯦꯕ꯫ ꯑꯩꯈꯣꯏꯒꯤ ꯃꯤꯁꯤꯡꯁꯤꯅ ꯑꯣꯚꯔꯗꯣꯁ ꯆꯠꯂꯤꯁꯦ ꯀꯩ ꯀꯦꯃꯤꯀꯦꯜꯅ ꯃꯔꯝ ꯑꯣꯏ ꯆꯠꯂꯤꯅꯣꯁꯦ꯫ ꯀꯩꯅꯣꯗꯤ ꯍꯦꯔꯣꯏꯟꯁꯤ ꯀꯥꯞꯄꯒꯤ, ꯍꯦꯔꯣꯏꯟꯒꯤ ꯑꯦꯟꯇꯤꯗꯣꯠꯇꯨꯗꯤ ꯀꯥꯞꯄꯦꯕ꯫ ꯑꯗꯨꯒ ꯍꯦꯔꯣꯏꯟꯒꯤꯗꯨꯗꯤ ꯀꯥꯞ ꯀꯥꯞꯅ ꯒ꯭ꯌꯥꯟꯗꯤ ꯃꯥꯡꯗꯕ, ꯑꯗꯨꯒ ꯇꯞ ꯇꯞꯅ ꯑꯇꯣꯞꯄ ꯑꯣꯔꯒꯥꯟ ꯃꯌꯥꯝꯁꯤ ꯐꯦꯜ ꯑꯣꯏꯔꯒ ꯁꯤꯕꯁꯦ ꯀꯦꯁꯦꯁ ꯌꯥꯝ ꯂꯩꯌꯦꯕ꯫ ꯑꯗꯨꯅ ꯁꯤꯁꯦ ꯑꯩꯈꯣꯏꯅ, ꯑꯗꯨꯅ ꯁꯤꯒꯤ ꯄꯣꯠꯁꯤꯃ ꯑꯩꯈꯣꯏꯅ not only overdose death record ꯇꯧꯕ ꯅꯠꯇꯕꯤꯗ, ꯀꯔꯤ ꯀꯦꯃꯤꯀꯦꯜꯁꯤꯡꯅ ꯃꯔꯝ ꯑꯣꯏꯔꯒ ꯑꯩꯈꯣꯏꯒꯤ ꯑꯣꯚꯔꯗꯣꯁ ꯀꯦꯁꯦꯁꯁꯤꯡꯁꯦ, ꯀꯣꯖꯦꯁ ꯑꯣꯐ ꯗꯦꯠꯁꯦ ꯀꯩꯅꯣꯁꯦ ꯑꯩꯈꯣꯏ ꯊꯤꯖꯤꯟꯕ ꯇꯉꯥꯏ ꯐꯗꯕ꯭ꯔꯅ ꯈꯜꯂꯦꯕ꯫ ꯍꯣꯏ꯫ Anyway, ꯃꯊꯪ ꯑꯃꯨꯛ ꯑꯩꯈꯣꯏ ꯀꯨꯞꯅ ꯑꯃꯨꯛ ꯈꯟꯅꯔꯒ ꯁꯦꯝꯗꯣꯛ ꯁꯦꯝꯖꯤꯟ ꯑꯗꯨꯝ ꯇꯧꯕ ꯌꯥꯏ꯫ ꯑꯣꯚꯔꯑꯣꯜ ꯑꯩꯈꯣꯏꯅ ꯂꯧꯅꯤꯡꯕ ꯏꯟꯗꯤꯀꯦꯇꯔꯒꯤ ꯑꯥꯏꯗꯤꯌꯥ ꯈꯔꯗꯤ ꯁꯤꯗ ꯂꯩꯔꯦ꯫ ꯃꯌꯥꯝ ꯑꯇꯣꯞꯄ ꯍꯥꯏꯕꯤꯅꯤꯡꯕ ꯂꯩꯔꯒꯁꯨ ꯑꯗꯨꯝ ꯁꯄ꯭ꯂꯤꯃꯦꯟ ꯇꯧꯕꯤꯔꯛꯑꯣ꯫ ꯗꯥꯇꯥꯁꯤꯡꯁꯦ ꯑꯩꯈꯣꯏꯅ ꯒꯚꯔꯟꯃꯦꯟꯠꯅ ꯇꯧꯕꯤꯌꯨ, ꯇꯧꯕꯤꯌꯨꯅ ꯍꯥꯏꯕꯅꯤꯗꯅꯀꯣ, ꯑꯣꯖꯥ꯫ ꯑꯗꯣ ꯑꯇꯣꯞꯄ ꯑꯃꯅ ꯁꯤꯇꯤꯖꯟ ꯖꯦꯅꯦꯔꯦꯇꯦꯗ ꯗꯥꯇꯥꯁꯤꯁꯨ ꯍꯧꯖꯤꯛꯇꯤ ꯌꯥꯝꯅ ꯑꯗꯨꯝ sometimes they are more authentic than official data. ꯑꯗꯨꯅ ꯑꯩꯈꯣꯏꯅꯁꯨ ꯁꯤꯚꯤꯜ ꯁꯣꯁꯥꯏꯇꯤꯒꯤ ꯃꯥꯏꯀꯩꯗꯒꯤ ꯍꯥꯏꯔꯤꯕ ꯗꯥꯇꯥꯁꯤꯒꯤ ꯀꯝꯄꯥꯏꯂꯦꯁꯟ ꯑꯃ, ꯑꯗꯨꯒꯤꯗꯤ ꯁꯄꯣꯔꯠꯇꯨ ꯊꯤ ꯇꯥꯔꯦ꯫ ꯑꯗꯨꯒꯨꯝꯕꯒꯤ ꯏꯅꯤꯁꯤꯌꯦꯇꯤꯚꯀꯨꯝꯕ ꯑꯃ ꯂꯧꯕꯗꯤ ꯌꯥꯒꯗ꯭ꯔꯥ? Can we do a ꯑꯗꯨꯗꯤ ꯏꯟꯗꯤꯀꯦꯇꯔ ꯁꯥꯒꯠꯄꯒ ꯃꯔꯤ ꯂꯩꯅꯗꯦ꯫ ꯑꯩꯈꯣꯏꯗ ꯍꯧꯖꯤꯛ ꯗꯔꯀꯥꯔ ꯂꯩꯔꯤꯁꯤ ꯑꯩꯈꯣꯏꯅ ꯀꯔꯤ ꯀꯔꯤ ꯑꯦꯔꯤꯌꯥꯗ ꯑꯩꯈꯣꯏꯅ ꯏꯟꯐꯣꯔꯃꯦꯁꯟ ꯄꯥꯝꯒꯦ ꯍꯥꯏꯕꯗꯨꯅꯦꯕ꯫ ꯉꯁꯥꯏꯒꯤ ꯁꯣꯁꯦꯜ ꯁꯦꯛꯇꯔꯗꯒꯤ, ꯒꯣꯔꯃꯦꯟ ꯁꯦꯛꯇꯔꯗꯒꯤ ꯅꯠꯇꯕ, ꯉꯁꯥꯏꯒꯤ CSOꯁꯤꯡꯗꯒꯤ ꯑꯩꯈꯣꯏ 3.5 ꯀꯂꯦꯛꯇꯤꯞꯅꯕꯨ ꯑꯣꯏꯔꯁꯨ ꯁꯤ ꯗꯥꯇꯥ ꯈꯣꯝꯒꯅꯤ, ꯁꯥꯒꯠꯅꯕ ꯍꯣꯠꯅꯔꯤ ꯍꯥꯏꯕꯗꯨꯗꯤ ꯇꯣꯉꯥꯟꯕ ꯗꯤꯁꯤꯖꯟ ꯑꯃꯅꯦꯕ, ꯇꯣꯉꯥꯟꯕ ꯗꯤꯁꯤꯖꯟ ꯑꯃꯅꯦꯕ꯫ ꯑꯩꯈꯣꯏꯅ ꯏꯟꯗꯤꯀꯦꯇꯔꯁꯤ ꯂꯩꯔꯒꯗꯤ ꯒꯣꯔꯃꯦꯟꯗꯒꯤꯁꯨ ꯑꯩꯈꯣꯏ ꯗꯤꯃꯥꯟ ꯇꯧꯅꯤ, ꯑꯗꯨꯒ 3.5 ꯀꯂꯦꯛꯇꯤꯞꯅꯁꯨ ꯃꯔꯤ ꯂꯩꯅꯕ as many information as possible will try to develop the indicators. ꯑꯗꯨꯒꯤ ꯀꯃꯤꯠꯃꯦꯟꯗꯨꯅ ꯇꯣꯉꯥꯟꯕ ꯔꯤꯖꯣꯂꯨꯁꯟ ꯑꯃ ꯑꯣꯏꯅ ꯂꯥꯛꯀꯗꯣꯏꯅꯦꯕ꯫ ꯑꯗꯣ ꯑꯦꯠꯂꯤꯁ ꯁꯤꯒꯤ ꯑꯦꯔꯤꯌꯥꯗ ꯑꯩꯈꯣꯏ ꯏꯟꯐꯣꯔꯃꯦꯁꯟ ꯄꯥꯝꯃꯤ ꯃꯅꯤꯄꯨꯔ ꯔꯤꯂꯦꯇꯦꯠꯇ ꯍꯥꯏꯕꯗꯨꯒꯤ ꯄꯣꯠꯇꯨꯃ ꯁꯥꯒꯠꯄꯅꯤꯗ꯫ ꯑꯇꯣꯞꯄ, ꯑꯗ ꯑꯍꯥꯟꯕ ꯒ꯭ꯔꯨꯞꯀꯤ ꯔꯤꯄꯣꯔꯠ ꯗꯤꯁꯀꯁꯟꯁꯤ ꯁ꯭ꯋꯥꯏꯗ ꯑꯩꯈꯣꯏ ꯌꯥꯅꯔꯒ ꯂꯣꯏꯁꯤꯜꯂꯦ ꯍꯥꯏꯅ ꯂꯧꯖꯔꯒꯦ꯫ ꯃꯊꯪꯗ ꯑꯅꯤꯁꯨꯕ ꯒ꯭ꯔꯨꯞꯀꯤꯁꯤ ꯁ꯭ꯇ꯭ꯔꯦꯡꯊꯅꯤꯡ ꯑꯦꯟꯐꯣꯔꯁꯃꯦꯟ ꯑꯣꯐ, ꯉꯁꯥꯏꯒꯤ ꯃꯁꯤꯒ ꯃꯔꯤ ꯂꯩꯅꯕ ꯌꯥꯝ ꯃꯔꯨ ꯑꯣꯏꯕ ꯑꯦꯛ ꯑꯁꯤ ꯃꯇꯧ ꯀꯔꯝꯅ, ꯀꯔꯝ ꯍꯥꯏꯅ ꯃꯄꯥꯡꯒꯜ ꯂꯩꯅ ꯑꯃꯗꯤ ꯁꯛꯁꯦꯁꯐꯨꯜꯂꯤ ꯊꯕꯛꯇ ꯑꯣꯟꯊꯣꯛꯍꯟꯒꯗꯒꯦ ꯍꯥꯏꯕꯒꯤ ꯃꯇꯥꯡꯗ ꯋꯥꯔꯛ ꯇꯧꯕꯤꯈꯤꯕ ꯒ꯭ꯔꯨꯞ ꯑꯁꯤꯅ ꯂꯤꯗ ꯇꯧꯕꯤꯈꯤꯕꯅ ꯉꯁꯥꯏꯒꯤ ꯑꯦꯗꯚꯣꯀꯦꯠ ꯑꯣꯀ꯭ꯔꯝ ꯀꯤꯔꯟꯖꯤꯠ꯫ ꯑꯣꯀ꯭ꯔꯝ ꯀꯤꯔꯟꯖꯤꯠ, ꯍꯧꯖꯤꯛꯀꯤ ꯒ꯭ꯔꯨꯞꯀꯤ ꯔꯤꯄꯣꯔꯠꯇꯣ ꯑꯃꯨꯛꯇ ꯄ꯭ꯔꯖꯦꯟꯠ ꯇꯧꯕꯤꯌꯨ꯫ ꯑꯍꯥꯟꯕꯗ ꯑꯩꯈꯣꯏꯒꯤ ꯂꯦꯡꯖꯟꯕꯤꯔꯛꯏꯕ ꯃꯌꯥꯝꯕꯨ ꯑꯩ ꯏꯀꯥꯏ ꯈꯨꯝꯅꯕ ꯎꯠꯆꯔꯤ꯫ ꯑꯩꯈꯣꯏꯒꯤ ꯍꯧꯖꯤꯛꯀꯤ ꯁ꯭ꯇ꯭ꯔꯦꯡꯊꯅꯤꯡ ꯑꯣꯐ ꯁꯤꯗ ꯑꯗꯨꯝ ꯇꯧꯔꯛꯑꯒꯦ, ꯅꯠꯇ꯭ꯔꯒ ꯑꯗꯨꯝ ꯁꯤꯗ ꯑꯗꯨꯝ ꯇꯧꯔꯛꯑꯒꯦꯕ꯫ ꯍꯧꯕꯁꯤ ꯑꯗꯨꯝ ꯄꯥꯒꯦ ꯇꯧꯕꯅꯤ꯫ Strengthening Enforcement of NDPS Act ꯍꯥꯏꯕꯁꯤꯒꯤ ꯃꯇꯥꯡꯗ ꯑꯩꯈꯣꯏꯒꯤ NDPS ꯑꯦꯛ ꯃꯁꯥꯃꯛꯁꯦ ꯑꯩꯈꯣꯏꯅ ꯑꯣꯜꯃꯣꯁ ꯀꯝꯄ꯭ꯂꯤꯠꯅꯤ ꯍꯥꯏꯕꯗꯤ ꯍꯥꯏꯕ ꯑꯃ ꯊꯣꯛꯑꯒꯁꯨ ꯑꯗꯨꯝ ꯍꯥꯏꯕꯗꯤ ꯌꯥꯔꯕ ꯑꯦꯛ ꯑꯃꯗꯤ ꯑꯦꯛꯅꯦꯕ꯫ ꯃꯥꯏ ꯃꯁꯥꯒꯤ ꯀꯝꯄ꯭ꯂꯤꯠ ꯁꯦꯠ ꯑꯃ ꯑꯗꯨꯝ ꯄ꯭ꯔꯣꯁꯤꯗꯨꯔꯦꯜ ꯂꯣ ꯌꯥꯎꯏ, ꯑꯗꯨꯗ ꯈꯤꯇꯪ ꯑꯋꯥꯠꯄ ꯈꯔꯗꯨ ꯑꯩꯈꯣꯏꯒꯤ CrPCꯅ ꯃꯦꯟꯈꯠꯄ ꯉꯥꯛꯇꯅꯦꯕ꯫ ꯑꯗ ꯍꯧꯖꯤꯛ ꯄꯥꯔꯇꯤꯀꯨꯂꯔꯂꯤ ꯁꯤꯒꯤ, ꯍꯧꯖꯤꯛꯀꯤ ꯁꯤꯒꯤ ꯑꯩꯈꯣꯏꯗ ꯇꯥꯛꯁ ꯄꯤꯔꯛꯏꯕ ꯑꯩꯈꯣꯏꯒꯤ NDPS ꯑꯦꯛꯀꯤ ꯃꯇꯥꯡꯁꯤꯗ ꯑꯩꯈꯣꯏꯅ ꯃꯦꯟ ꯐꯣꯀꯁꯁꯤ ꯀꯣꯔꯠꯇ ꯂꯥꯛꯄꯁꯤ ꯑꯩꯈꯣꯏꯒꯤ ꯏꯟꯚꯦꯁꯇꯤꯒꯦꯁꯟ ꯍꯥꯏꯕ ꯑꯦꯔꯤꯌꯥꯁꯤꯗ ꯂꯣꯏꯅ ꯗꯤꯄꯦꯟ ꯇꯧꯋꯦ ꯑꯌꯥꯝꯕꯅ꯫ ꯑꯗꯨꯅ ꯑꯩꯈꯣꯏꯅ ꯏꯟꯚꯦꯁꯇꯤꯒꯦꯁꯟꯁꯤꯗ ꯑꯩꯈꯣꯏꯅ ꯈꯤꯇꯪ ꯐꯣꯀꯁ ꯇꯧꯔꯒ ꯑꯩꯒꯤ ꯒ꯭ꯔꯨꯞꯁꯤꯅ ꯁꯨꯃꯥꯏꯅ ꯇꯥꯟꯅꯖꯒꯦ꯫ ꯑꯍꯥꯟꯕ ꯑꯩꯈꯣꯏꯅ ꯔꯤꯀꯃꯦꯟ ꯇꯧꯖꯅꯤꯡꯕꯁꯦ ꯑꯩꯈꯣꯏꯒꯤ ꯏꯝꯄꯥꯔꯁꯤꯌꯦꯜ ꯑꯦꯟ ꯏꯐꯦꯛꯇꯤꯞ ꯏꯟꯚꯦꯁꯇꯤꯒꯦꯁꯟ ꯍꯥꯏ꯫ ꯀꯅꯥꯒꯨꯝꯕ ꯑꯃꯅ ꯏꯟꯐ꯭ꯂꯨꯌꯦꯟꯁ ꯇꯧꯗꯕ, ꯑꯗꯨ ꯌꯥꯝꯅ ꯏꯐꯦꯛꯇꯤꯞ ꯑꯣꯏꯕ ꯏꯟꯚꯦꯁꯇꯤꯒꯦꯁꯟ ꯑꯃ꯫ ꯃꯁꯤꯗꯩꯁꯤꯗ ꯑꯩꯈꯣꯏꯅ ꯑꯍꯥꯟꯕꯗ ꯁꯖꯦꯁ ꯇꯧꯖꯕꯁꯤ, IOꯁꯤꯡꯁꯤ, NDPS case ꯄꯥꯏꯔꯤꯕ IOꯁꯤꯡꯁꯤ ꯑꯩꯈꯣꯏꯒꯤ IOꯅꯦ ꯍꯥꯏꯗꯅ ꯇ꯭ꯔꯦꯅꯤꯡꯕꯨꯗꯤ ꯂꯥꯛꯄ ꯂꯣꯏꯅ ꯇꯧꯔꯕ, ꯇꯧꯕꯇꯕꯨ ꯄꯥꯔꯇꯤꯀꯨꯂꯔꯂꯤ NDPS ꯑꯦꯛꯁꯤꯒꯤ ꯃꯥꯒꯤ ꯇꯣꯉꯥꯟꯅ ꯃꯁꯤꯒꯤ ꯁ꯭ꯄꯦꯁꯤꯐꯤꯛ ꯃꯉꯣꯟꯗ ꯅꯣꯂꯦꯖꯁꯦ ꯐꯖꯅ ꯂꯩꯔꯕ꯭ꯔꯥ ꯍꯥꯏꯕꯗꯨꯒꯤ ꯂꯥꯞꯁꯦꯁ ꯍꯦꯛ, ꯇꯦꯛꯅꯤꯀꯦꯜ ꯂꯥꯞꯁꯦꯁꯇ ꯑꯌꯥꯝꯕꯅ ꯕꯦꯜ ꯆꯠꯂꯤ, ꯑꯦꯀ꯭ꯋꯤꯇꯦꯜ ꯇꯧꯏ ꯍꯥꯏꯕꯁꯤꯒꯤ ꯑꯦꯔꯤꯌꯥ ꯑꯃꯈꯛ NDPSꯇꯗꯤ ꯂꯩꯌꯦꯕ꯫ ꯑꯗꯨꯅ ꯁꯤꯒꯨꯝꯕ ꯇꯦꯛꯅꯤꯀꯦꯜ ꯂꯥꯞꯁꯦꯁꯁꯤ ꯂꯩꯇꯅꯕ ꯑꯩꯈꯣꯏꯅ ꯑꯍꯥꯟꯕꯗ ꯑꯩꯈꯣꯏꯒꯤ IO, NDPS act deal ꯇꯧꯔꯤꯕꯁꯤꯡꯁꯦ ꯑꯩꯈꯣꯏꯒꯤ ꯄ꯭ꯔꯣꯄꯔ ꯇ꯭ꯔꯦꯅꯤꯡ ꯑꯃ, ꯃꯣꯏꯁꯤ ꯄꯥꯔꯇꯤꯀꯨꯂꯔꯂꯤ ꯄ꯭ꯔꯣꯄꯔ ꯇ꯭ꯔꯦꯅꯤꯡ ꯁꯤꯒꯤ NDPS ꯑꯦꯛꯀꯤ ꯃꯔꯝꯁꯤꯗ ꯇ꯭ꯔꯦꯅꯤꯡ ꯄꯤꯕꯤꯕ꯫ ꯑꯗꯒꯤ ꯑꯗꯨꯒꯨꯝꯕ ꯇ꯭ꯔꯦꯟ ꯇꯧꯔꯕ ꯑꯩꯈꯣꯏꯒꯤ IOꯁꯤꯡꯁꯤ ꯏꯟꯚꯦꯁꯇꯤꯒꯦꯁꯟ ꯇꯧꯕ ꯃꯇꯝꯗ ꯑꯩꯈꯣꯏꯒꯤ ꯃꯣꯏꯅ ꯂꯨꯞꯍꯣꯜꯁ ꯂꯩꯍꯟꯕ, ꯂꯦꯀ꯭ꯌꯨꯅꯥ ꯂꯩꯍꯟꯕ, ꯃꯈꯣꯏꯒꯤ ꯏꯟꯚꯦꯁꯇꯤꯒꯦꯇꯤꯡ ꯑꯣꯊꯣꯔꯤꯇꯤ ꯑꯃ ꯑꯣꯏꯅ ꯁꯝꯇꯥꯏꯝꯁ ꯌꯥꯎꯔꯛꯇꯕ ꯅꯠꯇꯦ, ꯌꯥꯎꯏ꯫ ꯑꯌꯥꯝꯕ ꯀꯩꯅꯣ ꯍꯥꯏꯗꯤ ꯗ꯭ꯔꯒꯁ ꯔꯤꯂꯦꯇꯦꯠ ꯀꯦꯁꯦꯁꯁꯤꯡꯁꯤ ꯍꯥꯏ ꯄ꯭ꯔꯣꯐꯥꯏꯜ ꯌꯥꯝꯅ ꯏꯟꯚꯣꯜꯚꯃꯦꯟ ꯂꯩꯕꯅꯤꯅ, ꯑꯗꯨꯅ ꯁꯤꯒꯨꯝꯕ ꯐꯣꯜꯇꯤ ꯏꯟꯚꯦꯁꯇꯤꯒꯦꯁꯟ ꯍꯥꯏꯕ ꯌꯥꯏ꯫ ꯑꯗꯨꯅ ꯁꯤꯒꯨꯝꯕ ꯂꯩꯕ ꯃꯇꯝꯗ ꯑꯩꯈꯣꯏꯒꯤ as per provision of NDPSꯀꯤ ꯃꯇꯨꯡ ꯏꯟꯅ ꯃꯈꯣꯏꯗ ꯀꯟꯁꯔꯟ IOꯗꯨꯗ ꯑꯩꯈꯣꯏꯒꯤ ꯃꯥꯒꯤ ꯑꯦꯀꯥꯎꯟꯇꯦꯕꯤꯂꯤꯇꯤ ꯐꯤꯛꯁ ꯇꯧꯁꯟꯕ꯫ NDPS ꯃꯁꯥꯗꯁꯨ ꯌꯥꯎꯖꯩ, ꯑꯗꯨ ꯇꯧꯕꯇꯕꯨ ꯃꯉꯣꯟꯗ ꯑꯗꯨ ꯑꯦꯀꯥꯎꯟꯇꯦꯕꯤꯂꯤꯇꯤꯗꯣ ꯐꯤꯛꯁ ꯇꯧꯕꯤꯕ꯫ ꯁꯣ ꯐꯥꯔ ꯉꯁꯤꯐꯥꯎꯗ ꯁꯤꯒꯨꯝꯕ ꯑꯩꯈꯣꯏꯒꯤ ꯐꯣꯜꯇꯤ ꯏꯟꯚꯦꯁꯇꯤꯒꯦꯁꯟ ꯉꯁꯥꯏ ꯃꯃꯥꯡꯗ ꯉꯔꯥꯡꯗꯒꯤ ꯃꯌꯥꯝ ꯑꯃ ꯍꯥꯏꯕꯤꯈꯤ, NDPS case ꯃꯌꯥꯝ ꯑꯃ ꯕꯨꯛ ꯇꯧꯏ, ꯇꯧꯕꯇꯕꯨ ꯑꯥꯏꯗꯔ ꯑꯦꯀ꯭ꯋꯤꯇꯦꯜ ꯑꯣꯔ ꯕꯦꯜ ꯅꯠꯇ꯭ꯔꯒ ꯀꯩꯅꯣ ꯀꯟꯚꯤꯛ ꯇꯥꯕ ꯉꯝꯗꯦ ꯈꯣꯠꯇꯦ ꯍꯥꯏꯕꯁꯤꯅꯆꯤꯡꯕꯁꯤ ꯏꯟꯚꯦꯁꯇꯤꯒꯦꯁꯟꯒꯤ ꯂꯥꯞꯁꯦꯁꯇꯨꯅꯅꯦꯕ꯫ ꯑꯗꯨꯅ ꯑꯗꯨꯒꯨꯝꯕ IOꯁꯤꯡꯗ ꯑꯩꯈꯣꯏꯒꯤ ꯁꯤꯒꯨꯝꯕ ꯔꯦꯁꯄꯣꯟꯁꯤꯕꯤꯂꯤꯇꯤ ꯅꯠꯇ꯭ꯔꯒ ꯑꯦꯀꯥꯎꯟꯇꯦꯕꯤꯂꯤꯇꯤ ꯑꯃ ꯐꯤꯛꯁ ꯇꯧꯕꯤꯕ꯫ ꯑꯗꯨꯒ ꯁꯤꯒꯤ ꯃꯊꯛꯁꯤꯗ ꯑꯩꯈꯣꯏꯒꯤ ꯁ꯭ꯇꯦꯠꯀꯤ ꯑꯦꯟꯇꯤꯇꯤ ꯉꯥꯛꯇ ꯑꯣꯏꯇꯥꯔꯒꯗꯤ ꯁꯝꯇꯥꯏꯝꯁ ꯏꯟꯚꯦꯁꯇꯤꯒꯦꯁꯟꯁꯤ ꯃꯈꯣꯏꯅ ꯃꯦꯅꯤꯄꯨꯂꯦꯠ ꯇꯧꯕ ꯉꯝꯃꯛꯄ꯫ ꯑꯗꯨꯅ ꯑꯗꯨꯒꯨꯝꯕꯗꯨꯗ ꯑꯩꯈꯣꯏꯅ ꯃꯈꯣꯏꯗ ꯑꯦꯠꯂꯤꯁ ꯃꯣꯅꯤꯇꯔꯤꯡ ꯒ꯭ꯔꯨꯞ ꯑꯃ, ꯊꯝꯅꯤꯡꯉꯤ, ꯏꯟꯗꯤꯄꯦꯟꯗꯦꯟ ꯃꯣꯅꯤꯇꯔꯤꯡ ꯒ꯭ꯔꯨꯞ ꯑꯃ꯫ ꯑꯗꯣ ꯏꯟꯗꯤꯄꯦꯟꯗꯦꯟ ꯃꯣꯅꯤꯇꯔꯤꯡ ꯒ꯭ꯔꯨꯞꯁꯦ ꯐꯣꯔ the time being ꯑꯩꯈꯣꯏꯅ ꯁꯨꯝ ꯍꯥꯏꯖꯕꯗ ꯁꯦꯟꯇ꯭ꯔꯦꯜꯒꯤ ꯕꯣꯗꯤ ꯂꯩꯔꯤ, NCB ꯂꯩꯔꯤ, ꯑꯇꯣꯞꯄ ꯃꯌꯥꯝ ꯑꯃꯁꯨ ꯂꯩꯔꯤ꯫ ꯑꯗꯨꯅ ꯑꯗꯨꯒꯨꯝꯕ ꯑꯃ ꯃꯦꯝꯕꯔ, ꯑꯦꯠꯂꯤꯁ ꯊ꯭ꯔꯤ ꯃꯦꯝꯕꯔ ꯀꯃꯤꯇꯤꯒꯤ ꯑꯣꯏꯅ ꯀꯝꯄ꯭ꯔꯥꯏꯁ ꯑꯃ ꯇꯧꯔꯒ ꯃꯗꯨꯗ ꯏꯟꯗꯤꯄꯦꯟꯗꯦꯟ ꯕꯣꯗꯤꯁꯤꯅ ꯃꯣꯏꯗ ꯃꯣꯅꯤꯇꯔ ꯇꯧꯕ꯫ ꯃꯁꯤꯒꯤꯁꯤꯗ ꯍꯣꯔꯦꯟ ꯀꯔꯤꯒꯨꯝꯕ ꯏꯟ ꯀꯦꯁ ꯑꯩꯈꯣꯏꯒꯤ ꯉꯁꯥꯏ ꯃꯃꯥꯡꯗꯁꯨ ꯄꯟꯈꯤꯕꯗ ꯌꯥꯎꯔꯦ, ꯑꯩꯈꯣꯏꯒꯤ IOꯅꯒ ꯏꯁꯥꯅ ꯇꯧꯖꯔꯔꯣꯏ, ꯑꯩ ꯇ꯭ꯔꯥꯟꯁꯐꯔ ꯊꯥꯗꯣꯛꯄꯤꯔꯣꯒ ꯍꯥꯏꯔꯛꯄ, ꯁꯤꯒꯨꯝꯕ ꯃꯉꯣꯟꯗ ꯀꯩꯅꯣꯝꯃ ꯂꯥꯛꯏꯁꯦ, ꯋꯥꯏ, ꯀꯩꯗꯧꯕꯒꯤ ꯂꯥꯛꯏꯅꯣ? ꯀꯩꯅꯣ ꯍꯥꯏꯗꯤ ꯃꯥꯁꯦ ꯀꯅꯥꯅ ꯀꯟꯇ꯭ꯔꯣꯜ ꯇꯧꯔꯒꯦ? ꯁꯨꯄꯔꯤꯌꯔ ꯃꯌꯥꯝꯗꯨꯅ ꯂꯣꯏ ꯀꯟꯇ꯭ꯔꯣꯜ ꯇꯧꯔꯅ ꯃꯣꯏ ꯃꯈꯥꯗ you just follow what we say ꯑꯗꯨꯗꯤ ꯂꯩꯔꯒꯗꯤ ꯑꯗꯨꯏꯗꯤ ꯏꯟꯚꯦꯁꯇꯤꯒꯦꯁꯟꯗꯨ ꯁꯨꯡꯉꯝ ꯉꯝꯃꯔꯣꯏꯕ꯫ ꯑꯗꯨꯅ ꯑꯗꯨꯒꯨꯝꯕꯗꯨ ꯂꯧꯊꯣꯛꯄ ꯌꯥꯕꯒꯤ ꯑꯗꯨꯒꯨꯝꯕꯒꯤ ꯀꯩꯅꯣꯝꯃ ꯁꯦꯝꯕꯤꯅꯕ꯫ ꯑꯗꯨꯗꯒꯤ ꯑꯅꯤꯁꯨꯕꯗ ꯑꯩꯈꯣꯏꯅ NDPS ꯑꯦꯛꯁꯤꯗ ꯉꯁꯤꯐꯥꯎꯗ ꯏꯟꯚꯦꯁꯇꯤꯒꯦꯁꯟ ꯇꯧꯕ ꯃꯇꯝꯗ ꯁꯣꯔꯁꯁꯦ ꯀꯗꯥꯏꯗꯩꯅꯣ? ꯃꯌꯥꯝ ꯉꯁꯥꯏ ꯑꯗꯨꯝ ꯍꯧꯕꯗꯒꯤ ꯉꯔꯥꯡꯗꯒꯤ ꯉꯥꯡꯅꯔꯤ ꯃꯌꯥꯝꯁꯦ ꯑꯗꯩ ꯄꯣꯄꯤ ꯑꯦꯀꯔ ꯀꯌꯥ ꯊꯥꯏ, ꯑꯗꯨ ꯊꯥꯏ, ꯑꯗꯨ ꯊꯥꯏ, ꯑꯗꯨ ꯊꯥꯏ ꯉꯥꯡꯅꯩ꯫ 50 ꯑꯦꯀꯔꯁ, 500 ꯑꯦꯀꯔꯁ, ꯑꯗꯨ ꯑꯦꯀꯔꯁ꯫ ꯃꯌꯥꯝꯅ ꯉꯔꯥꯡꯗꯒꯤ ꯑꯩꯅ ꯁꯨꯝ ꯍꯥꯏꯕꯕꯨꯗꯤ ꯍꯥꯏꯔꯝꯕ ꯌꯥꯏ, ꯑꯩꯅ ꯌꯥꯎꯔꯝꯗꯕ ꯃꯇꯦꯛ ꯈꯔꯁꯨ ꯑꯗꯨꯝ ꯌꯥꯎꯔꯝꯕ ꯌꯥꯏ꯫ ꯑꯩꯈꯣꯏꯒꯤ ꯄꯩꯁꯥꯁꯦ ꯀꯗꯥꯏꯗꯒꯤ ꯊꯣꯛꯂꯛꯏꯅꯣ ꯍꯥꯏꯕꯁꯤꯒꯤ ꯃꯇꯥꯡꯗ ꯉꯁꯤꯐꯥꯎꯗ ꯃꯁꯤꯒꯤ ꯁꯨꯡꯅꯩ ꯅꯩꯅꯗꯦꯕ꯫ ꯑꯗꯣ ꯔꯨꯠ ꯀꯣꯁꯇꯤ ꯄꯩꯁꯥꯁꯤꯅꯦꯕ꯫ ꯄꯩꯁꯥ ꯌꯥꯎꯗꯅ ꯃꯥ ꯐꯅꯁꯨ ꯊꯥꯕ ꯉꯝꯃꯣꯏꯕ꯫ ꯑꯗꯨꯅ ꯐꯥꯏꯅꯥꯟꯁꯤꯌꯦꯜ ꯏꯟꯚꯦꯁꯇꯤꯒꯦꯁꯟꯒꯤ ꯃꯁꯤꯒꯤ ꯑꯦꯔꯤꯌꯥꯁꯦ ꯃꯁꯤꯃ ꯇꯧꯗꯕ꯫ ꯑꯗꯨꯅ ꯐꯥꯏꯅꯥꯟꯁꯤꯌꯦꯜ ꯏꯟꯚꯦꯁꯇꯤꯒꯦꯁꯟꯁꯦ ꯄꯦꯔꯦꯂꯦꯜ ꯁꯥꯏꯠ ꯕꯥꯏ ꯁꯥꯏꯠ ꯉꯁꯥꯏꯒꯤ ꯏꯟꯚꯦꯁꯇꯤꯒꯦꯁꯟ ꯑꯃ ꯁꯨꯃꯥꯏꯅ ꯇꯧꯗꯅ ꯑꯩꯈꯣꯏꯒꯤ ꯗ꯭ꯔꯒ ꯐꯥꯔꯦ, ꯑꯗꯩ ꯑꯗꯨ ꯐꯥꯔꯦꯅ ꯍꯥꯏꯔꯤꯕ ꯃꯔꯛꯁꯤꯗ ꯁꯦꯝ ꯇꯥꯏꯝ ꯁꯥꯏꯃꯜꯇꯦꯅꯤꯌꯁꯂꯤ ꯐꯥꯏꯅꯥꯟꯁꯤꯌꯦꯜ ꯏꯝꯄ꯭ꯂꯤꯀꯦꯁꯟꯁꯀꯤ ꯃꯥꯒꯤ ꯐꯥꯏꯅꯥꯟꯁꯤꯌꯦꯜ ꯀꯩꯅꯣꯗꯨꯁꯨ ꯏꯟꯚꯦꯁꯇꯤꯒꯦꯠ ꯇꯧꯕꯤꯌꯣ꯫ ꯑꯗꯨ ꯑꯣꯏꯇꯥꯔꯗꯤ ꯉꯁꯥꯏ ꯐꯥꯏꯅꯥꯟꯁꯤꯌꯦꯜꯒꯤ ꯀꯩꯅꯣꯗꯨ ꯌꯦꯡꯕꯗ ꯑꯆꯨꯝꯕ ꯈꯔꯁꯨ ꯑꯗꯨꯝ ꯊꯣꯛꯂꯛꯀꯅꯦꯕ, ꯀꯗꯥꯏꯗꯩꯅꯣ ꯃꯥꯒꯤ ꯔꯨꯠ ꯀꯣꯁꯁꯦ ꯀꯗꯥꯏꯗꯩꯅꯣ ꯍꯥꯏꯕꯗꯨꯃ꯫ ꯑꯗꯒꯤ ꯑꯃꯅ ꯑꯩꯈꯣꯏꯒꯤ ꯁꯤꯒꯨꯝꯕꯗ ꯐꯥꯏꯅꯥꯟꯁꯤꯌꯦꯜꯗ ꯏꯟꯚꯣꯜꯚ ꯇꯧꯔꯛꯄ ꯌꯥꯎꯔꯝꯕ ꯃꯤꯁꯤꯡꯁꯦ ꯃꯈꯣꯏꯗꯁꯨ ꯌꯥꯝ ꯁ꯭ꯇ꯭ꯔꯤꯡꯖꯦꯟ ꯑꯦꯛꯁꯟ ꯂꯧꯈꯠꯄꯤꯕ꯫ ꯑꯩꯈꯣꯏꯒꯤ ꯃꯗꯨꯗ ꯐꯥꯏꯅꯥꯟꯁꯤꯌꯦꯜꯂꯤ ꯑꯃ ꯑꯣꯏꯔꯁꯨ ꯑꯃ ꯑꯣꯏꯔꯁꯨ ꯃꯈꯣꯏꯒꯤ ꯃꯊꯛꯇ ꯑꯦꯁ ꯄꯔ ꯂꯣ ꯃꯣꯏꯁꯨ ꯕꯨꯛ ꯇꯧꯕꯤꯕ꯫ ꯑꯗꯒꯤ ꯃꯊꯪꯗ ꯑꯩꯈꯣꯏꯅ ꯔꯤꯀꯃꯦꯟ ꯇꯧꯖꯕꯁꯤ ꯑꯩꯈꯣꯏꯒꯤ ꯄꯣꯄꯤ ꯊꯥꯕ ꯃꯇꯝꯗ ꯑꯩꯈꯣꯏꯒꯤ NDPS ꯑꯦꯛꯇꯁꯨ ꯃꯁꯥꯅ ꯌꯥꯎꯔ ꯂꯩꯔꯕ ꯂꯝ ꯃꯄꯨꯁꯤ ꯀꯅꯥꯅꯣ? ꯉꯁꯤꯐꯥꯎꯗ ꯄꯣꯄꯤ ꯐꯥꯔꯦ, ꯄꯣꯄꯤ ꯌꯥꯟꯊꯠꯂꯨꯔꯦ ꯍꯥꯏꯅꯤ, ꯂꯝ ꯃꯄꯨ ꯀꯅꯥꯅꯣ ꯍꯥꯏꯔꯒ ꯂꯝ ꯃꯄꯨꯗꯨꯗ ꯀꯔꯤ ꯑꯦꯛꯁꯟ ꯂꯧꯈꯠꯈ꯭ꯔꯒꯦ ꯍꯥꯏꯕꯁꯤꯃ ꯏꯎ ꯎꯗꯦ ꯉꯁꯤꯐꯥꯎꯗ꯫ ꯀꯩꯒꯤꯅꯣ ꯍꯥꯏꯗꯤ ꯃꯥꯅ ꯌꯥꯔ ꯊꯥꯔꯤꯅꯦ, ꯃꯥ ꯄꯩꯁꯥ ꯈꯔꯗꯤ ꯐꯪꯉꯝꯒꯅꯦꯕ, ꯕꯠ ꯂꯦꯟ ꯑꯣꯅꯔꯗꯨꯒꯤ ꯃꯥꯒꯤ ꯂꯥꯏꯕꯤꯂꯤꯇꯤꯗꯤ ꯂꯩꯇ꯭ꯔꯕ꯭ꯔꯥ, ꯃꯥꯗꯤ ꯁꯣꯛꯇ꯭ꯔꯕ꯭ꯔꯥ ꯍꯥꯏꯕꯗꯨꯒꯤ ꯑꯦꯔꯤꯌꯥ ꯑꯃ ꯂꯥꯛꯀꯅꯦꯕ꯫ ꯑꯗꯨꯅ ꯑꯗꯨꯒꯨꯝꯕ ꯂꯝ ꯑꯣꯅꯔ, ꯑꯗꯨꯗꯒꯤ ꯏꯟ ꯀꯦꯁ ꯁꯔꯀꯥꯔꯒꯤ ꯄꯕ꯭ꯂꯤꯛ ꯂꯝ ꯑꯣꯏꯔꯒꯅ ꯄꯕ꯭ꯂꯤꯛ ꯂꯝꯗꯨ ꯇꯥꯏꯝꯂꯤ ꯀꯩꯗꯧꯕꯩ ꯏꯟꯐꯣꯔꯝ ꯇꯧꯗ꯭ꯔꯤꯅꯣꯕ? ꯄꯣꯄꯤ ꯀꯜꯇꯤꯚꯦꯠ ꯇꯧꯏ, ꯏꯂꯤꯒꯦꯜ ꯀꯜꯇꯤꯚꯦꯁꯟꯅꯤ꯫ ꯑꯗꯨ ꯀꯩꯗꯧꯕꯒꯤꯅꯣ ꯃꯣꯏꯅ ꯇꯥꯏꯝꯂꯤ ꯏꯟꯐꯣꯔꯝ ꯇꯧꯗ꯭ꯔꯤꯗꯣ? ꯑꯗꯨꯒꯨꯝꯕ ꯑꯦꯔꯤꯡ ꯑꯥꯏꯗꯔ ꯂꯦꯟꯂꯣꯔꯗ ꯑꯣꯏꯔꯝꯕ ꯌꯥꯏ, ꯂꯦꯟ ꯑꯣꯅꯔ ꯑꯣꯏꯕ ꯌꯥꯏ, ꯅꯠꯇ꯭ꯔꯒ ꯒꯣꯔꯃꯦꯟ ꯑꯣꯐꯤꯁꯤꯌꯦꯜꯁ, ꯁ꯭ꯇꯦꯠ ꯀꯦꯁꯂꯦꯟ ꯑꯁꯤ ꯃꯄꯨ ꯂꯩꯇꯕ ꯅꯠꯇꯦ, ꯃꯄꯨ ꯂꯩꯔꯤꯅꯤ, ꯁ꯭ꯇꯦꯠ ꯍꯥꯏꯁꯤꯅꯤ꯫ ꯑꯗꯨꯅ ꯑꯗꯨꯒꯨꯝꯕ ꯀꯟꯁꯔꯟꯒꯤ ꯃꯣꯏꯒꯤ ꯑꯣꯊꯣꯔꯤꯇꯤꯗꯨꯗ ꯃꯈꯣꯏꯗ ꯔꯦꯁꯄꯣꯟꯁꯤꯕꯤꯂꯤꯇꯤ ꯐꯤꯛꯁ ꯇꯧꯕꯤꯕ, ꯃꯈꯣꯏꯗ ꯂꯥꯏꯕꯤꯂꯤꯇꯤ ꯐꯤꯛꯁ ꯇꯧꯕ꯫ ꯑꯗꯒꯤ ꯑꯃꯅ ꯑꯩꯈꯣꯏꯒꯤ ꯑꯦꯅꯤ NDPS act drug ꯐꯥꯕ, ꯑꯗꯒꯤ ꯑꯩꯈꯣꯏꯒꯤ ꯃꯌꯥꯝ ꯑꯃ ꯑꯩꯈꯣꯏ ꯅꯥꯔꯀꯣꯇꯤꯛ ꯁꯕꯁꯇꯦꯟꯁꯦꯁ ꯐꯥꯕ ꯃꯌꯥꯝꯁꯤ ꯃꯃꯥꯡꯗ ꯑꯩꯈꯣꯏꯅ ꯀꯦꯁ ꯈꯔ ꯊꯦꯡꯅꯖꯈ꯭ꯔꯦ꯫ ꯑꯩꯈꯣꯏꯒꯤ ꯁꯨꯝ ꯀꯩꯅꯣ ꯃꯌꯥꯝꯁꯨ ꯑꯗꯨꯝ ꯇꯥꯕꯤꯔꯝꯒꯅꯤ, ꯐꯥꯔꯤꯕ ꯁꯤꯖꯔ ꯑꯣꯏꯔꯕ ꯄꯣꯠꯁꯤ ꯃꯥꯡꯈꯤꯕꯒꯨꯝ ꯍꯦꯛ ꯇꯧꯕ, ꯂꯩꯔꯝꯗꯕ, ꯍꯣꯔꯦꯟ ꯀꯩꯅꯣ ꯇꯧꯔꯝꯗꯥꯏꯗ꯫ ꯑꯗꯨꯅ ꯑꯗꯨꯒꯨꯝꯕ ꯇꯧꯕ ꯃꯇꯝꯁꯤ ꯁꯤꯒꯨꯝꯕ ꯑꯦꯅꯤ ꯀꯥꯏꯟ ꯑꯣꯐ ꯁꯤꯖꯔꯁꯦ ꯑꯩꯈꯣꯏꯒꯤ ꯁꯦꯟꯇ꯭ꯔꯦꯜ ꯑꯣꯊꯣꯔꯤꯇꯤ ꯑꯃꯗ ꯏꯟꯐꯣꯔꯝ ꯇꯧꯕꯤꯕ, ꯈꯨꯗꯛ ꯏꯃꯤꯗꯤꯌꯦꯠꯂꯤ ꯑꯩꯈꯣꯏ ꯁꯤ ꯁꯤꯖ ꯇꯧꯔꯦ, ꯁꯤꯅꯤ ꯁꯤꯅꯤ ꯍꯥꯏꯕ ꯑꯃ ꯏꯟꯐꯣꯔꯝ ꯇꯧꯕꯤꯕ꯫ ꯑꯗꯨ ꯑꯣꯏꯔꯒꯗꯤ ꯁ꯭ꯇꯦꯠꯀꯤ ꯃꯥꯒꯤ ꯔꯦꯁꯄꯣꯟꯁꯤꯕꯤꯂꯤꯇꯤꯗ ꯄ꯭ꯂꯁ ꯑꯁꯣꯝ ꯅꯥꯀꯟꯒꯤ ꯏꯟꯐꯣꯔꯃꯦꯁꯟ ꯑꯃ ꯂꯩꯔꯒꯗꯤ ꯅꯣꯏꯅ ꯀꯃꯥꯏꯅ ꯃꯥꯡꯍꯟꯂꯤꯅꯣ ꯍꯥꯏꯕꯗꯣ ꯃꯥꯒꯤ ꯍꯌꯦꯡ ꯂꯥꯏꯕꯜ ꯑꯣꯏꯔꯛꯀꯅꯦꯕ꯫ ꯑꯗꯨꯅ ꯑꯗꯨꯒꯨꯝꯕ ꯀꯩꯅꯣꯝꯃ ꯃꯣꯅꯤꯇꯔꯤꯡ ꯑꯃ ꯗꯔꯀꯥꯔ ꯇꯥꯏꯌꯦꯅ ꯈꯜꯂꯤ꯫ ꯑꯗꯨꯒ ꯂꯥꯁꯇ ꯑꯩꯈꯣꯏꯒꯤ in case of arrest or seizure ꯂꯩꯕꯗꯣ ꯂꯩꯔꯤꯕ IO concern ꯑꯣꯏꯔꯤꯕ ꯃꯈꯣꯏ ꯃꯌꯥꯝꯅ ꯁ꯭ꯇ꯭ꯔꯤꯛꯂꯤ ꯑꯦꯗꯔ ꯇꯧꯕꯤꯕ꯫ ꯀꯩꯅꯣ ꯍꯥꯏꯗꯤ ꯃꯁ꯭ꯋꯥꯏꯗꯅꯤ ꯑꯩꯈꯣꯏꯒꯤ ꯇꯦꯛꯅꯤꯀꯦꯜ ꯗꯤꯐꯦꯛ ꯂꯥꯛꯇꯣꯏꯁꯦ꯫ ꯇꯦꯛꯅꯤꯀꯦꯜ ꯗꯤꯐꯦꯛꯁꯦ ꯍꯦꯛ ꯂꯥꯛꯑꯒꯗꯤ ꯑꯗꯨꯝ ꯕꯦꯜꯗ ꯆꯠꯈꯤꯅꯤ, ꯑꯦꯀ꯭ꯋꯤꯇꯦꯜ ꯂꯥꯛꯀꯅꯤ꯫ ꯁꯤ ꯈꯛꯇꯅꯤ ꯑꯩꯅ ꯀꯩꯅꯣ ꯊꯝꯖꯅꯤꯡꯕ꯫ ꯃꯌꯥꯝ ꯀꯃꯦꯟ ꯇꯧꯕꯤꯅꯤꯡꯕ ꯅꯠꯇ꯭ꯔꯒ ꯍꯥꯞꯆꯟꯅꯤꯡꯕ ꯂꯩꯔꯒꯁꯨ ꯑꯗꯨꯝ ꯇꯥꯛꯄꯤꯔꯣ꯫ ꯍꯥꯏꯕꯤꯌꯨ ꯇꯥꯃꯣ꯫ ꯂꯩ꯫ ꯇꯥꯃꯣ, ꯑꯩꯈꯣꯏꯒꯤ ꯁ꯭ꯇꯦꯠ ꯔꯨꯜꯁ ꯍꯥꯏꯁꯤꯗꯤ ꯑꯦꯛꯁꯤꯅ ꯑꯩꯈꯣꯏꯒꯤ ꯁꯦꯡꯅ ꯍꯥꯏꯔꯕꯗ, ꯇꯥꯃꯣ, ꯃꯗꯨ ꯌꯥꯝꯅꯕꯨꯗꯤ ꯆꯥꯎꯅꯤ, ꯇꯥꯃꯣꯅ ꯁ꯭ꯄꯦꯁꯤꯐꯤꯛ ꯖꯒꯥ ꯑꯃ ꯍꯥꯏꯔꯛꯇ꯭ꯔꯕꯅꯤꯅ꯫ ꯍꯥꯏꯅꯤꯡꯉꯤꯁꯤꯅ ꯁꯦꯛꯁꯟ 27ꯁꯦ, ꯁꯤꯗ ꯀꯟꯖꯝꯁꯟ ꯑꯣꯐ ꯗ꯭ꯔꯒꯁꯦ ꯑꯣꯐꯦꯟꯁꯅꯦꯅ ꯍꯥꯏꯔꯤꯑꯕ꯫ ꯍꯣꯏ, ꯇꯥꯃꯣ꯫ ꯗ꯭ꯔꯒ ꯆꯥꯕꯁꯤ ꯀꯩꯅꯣ ꯑꯣꯐꯦꯟꯁꯅꯦꯅ ꯍꯥꯏꯔꯤꯈꯩ, ꯉꯁꯥꯏꯒꯤ ꯁꯤꯒꯤ ꯑꯦꯛꯁꯤꯅ ꯑꯗꯨꯝ ꯃꯄꯥꯡꯒꯜ ꯀꯜꯂꯒ ꯂꯩꯗꯣꯏꯁꯦ, ꯑꯆꯥꯕ ꯃꯤꯗ ꯄꯪꯀꯟꯗ ꯀꯜꯂꯒ ꯉꯁꯥꯏꯒꯤ ꯑꯌꯣꯟꯕ ꯀꯜꯇꯤꯚꯦꯁꯟꯒꯤꯁꯤꯅ ꯀꯔꯤ ꯍꯥꯏꯇꯥꯔꯦ, ꯄꯪꯅꯥꯟꯗ ꯅꯥꯟꯊꯣꯛꯄꯒꯤ ꯆꯠꯅꯕꯤ ꯀꯜꯆꯔ ꯑꯃ ꯂꯩꯔꯛꯏꯁꯤ ꯀꯨꯏꯔꯦꯕ꯫ ꯑꯗꯨꯒ ꯗ꯭ꯔꯒꯀꯤ ꯊꯕꯛ ꯇꯧꯏ, ꯗ꯭ꯔꯒꯇ ꯔꯦꯁꯄꯣꯟꯁ ꯇꯧꯏ ꯍꯥꯏꯗꯅ ꯁꯛ ꯇꯥꯛꯇꯣꯏꯁꯦ, ꯒꯣꯚꯔꯟꯃꯦꯟꯠꯅꯁꯨ ꯄꯨꯂꯤꯁꯅꯁꯨ ꯑꯆꯥꯕꯁꯤꯡꯁꯤꯗ ꯑꯣꯏꯅ ꯁꯛ ꯄꯪꯇꯥꯛꯇ ꯇꯥꯛꯄꯒꯤ ꯃꯔꯝ ꯀꯩꯅꯣ, ꯑꯦꯗꯚꯥꯟꯇꯦꯖ ꯑꯃꯈꯛ ꯁꯨꯝ ꯎꯏꯌꯦꯕ, ꯑꯣꯐꯦꯟꯁꯅꯤ ꯍꯥꯏꯕꯅ ꯃꯔꯝ ꯑꯣꯏꯔꯒ꯫ ꯃꯁꯤ ꯑꯦꯃꯦꯟ ꯇꯧꯕꯒ ꯑꯩꯈꯣꯏꯒꯤ ꯁ꯭ꯇꯦꯠ ꯔꯨꯜꯗꯨꯗ ꯌꯥꯗꯕ꯭ꯔꯥ? ꯑꯗꯒꯤꯗꯤ ꯍꯣꯏ, ꯃꯥꯅ ꯀ꯭ꯔꯥꯏꯝ ꯇꯧꯔꯝꯃꯒꯗꯤ we have no opinion. ꯑꯗꯨꯗꯤ ꯃꯥ ꯗ꯭ꯔꯒ ꯆꯥꯕꯒꯤ ꯋꯥꯔꯤ ꯅꯠꯇ꯭ꯔꯦ꯫ ꯁꯅꯥ ꯊꯠꯂꯝꯃꯣ, ꯉꯁꯥꯏ ꯕꯦꯕꯤ ꯁꯂꯤꯅꯒ ꯄꯜꯂꯝꯕ ꯈꯛꯇꯪ, it sounds little negative to me. Rape ꯇꯧꯔꯝꯕ, ꯑꯗꯨꯗꯤ ꯃꯥꯒꯤ ꯏꯟꯗꯤꯕꯤꯖꯨꯋꯦꯜ ꯀ꯭ꯔꯥꯏꯝꯅꯦꯕ꯫ ꯀ꯭ꯔꯥꯏꯝ ꯍꯥꯏꯗꯨꯗꯤ everybody is punishable by law, nobody is above the lawꯅꯦꯕ꯫ ꯑꯗꯨꯗ ꯀꯩꯁꯨ ꯃꯣꯠ ꯂꯩꯇꯦꯕ꯫ ꯑꯩꯈꯣꯏ ꯍꯥꯏꯅ ꯗ꯭ꯔꯒ ꯆꯥꯕꯁꯤꯡ ꯃꯔꯝ ꯁꯨꯡꯂꯩ ꯂꯩꯇꯅ ꯑꯁꯤꯒꯤ ꯃꯈꯥꯗ ꯄꯨꯂꯤꯁꯅ ꯇꯧꯅꯤꯡ ꯀꯨꯁꯤ ꯁꯨꯝ ꯇꯧꯔꯤꯁꯦ ꯑꯣꯐꯦꯟꯁꯅꯤ ꯍꯥꯏꯅ ꯑꯃ ꯌꯥꯎꯕꯗꯨꯒꯤ ꯃꯥꯟꯕ꯫ ꯑꯣꯐꯦꯟꯁ ꯍꯥꯏꯁꯦ ꯑꯩꯅ ꯑꯦꯃꯦꯟ ꯌꯥꯝ ꯇꯧꯅꯤꯡꯕ꯫ ꯍꯣꯏ, ꯇꯥꯃꯣ, ꯑꯩ ꯂꯥꯛꯆꯒꯦ꯫ ꯇꯥꯃꯣ, ꯑꯩꯈꯣꯏꯒꯤ NDPS ꯑꯦꯛ ꯃꯁꯥꯃꯛꯅ ꯁꯦꯟꯇ꯭ꯔꯦꯜ ꯑꯦꯛꯅꯤ ꯍꯥꯏꯕꯅ, once we say it's central act, ꯁ꯭ꯇꯦꯠꯀꯤ ꯑꯩꯈꯣꯏ ꯑꯣꯊꯣꯔꯤꯇꯤ ꯑꯃꯐꯥꯎ ꯂꯩꯇ꯭ꯔꯦ꯫ ꯀꯩꯅꯣꯗꯤ ꯑꯟꯇꯤꯜ ꯑꯦꯟ ꯑꯟꯂꯦꯁ ꯑꯗꯨꯗꯤ ꯄꯥꯔꯂꯤꯌꯥꯃꯦꯟꯠꯅ ꯑꯦꯃꯦꯟ ꯇꯧꯗ꯭ꯔꯒꯗꯤ ꯑꯩꯈꯣꯏꯗꯤ ꯎꯄꯥꯏ ꯂꯩꯇꯦꯕ꯫ ꯇꯧꯕꯇꯕꯨ, ꯌꯦꯁ, ꯋꯥꯟ ꯊꯤꯡ, ꯑꯩꯈꯣꯏꯅ ꯔꯨꯜꯒꯤ ꯑꯦꯗꯚꯥꯟꯇꯦꯖ ꯂꯧꯔꯒ ꯉꯁꯥꯏꯒꯤ ꯚꯤꯛꯇꯤꯝ ꯑꯃꯅ ꯀꯔꯤꯒꯨꯝꯕ ꯃꯥꯅ, if he wants for treatment, ꯃꯥ ꯑꯩꯈꯣꯏꯅ ꯑꯦꯀ꯭ꯋꯤꯠ ꯇꯧꯕ ꯌꯥꯏꯅ ꯑꯃ, ꯊꯥꯗꯣꯛꯄ ꯌꯥꯏꯅ ꯑꯃ ꯂꯩꯔꯤꯕ ꯄ꯭ꯔꯣꯚꯤꯖꯟꯗꯣ, ꯑꯗꯨ ꯑꯩꯒꯤ ꯑꯦꯗꯚꯥꯟꯇꯦꯖꯃꯛ ꯂꯧꯗ ꯉꯥꯏꯔꯦ, ꯇꯥꯃꯣ꯫ ꯑꯗꯔꯋꯥꯏꯁ ꯑꯩꯈꯣꯏ ꯑꯣꯐꯦꯟꯁ ꯍꯥꯏꯕ ꯋꯥꯍꯩꯗꯨꯗꯤ ꯁ꯭ꯇꯦꯠꯅ, ꯂꯦꯖꯤꯁꯂꯦꯆꯔꯅ ꯃꯗꯨ ꯑꯩꯈꯣꯏꯅ ꯃꯨꯊꯠꯄ ꯉꯝꯕ ꯖꯒꯥ ꯅꯠꯇꯦ꯫ ꯑꯇꯣꯞꯄ? ꯂꯩꯇꯦ꯫ ꯌꯥꯏ, ꯌꯥꯏ, ꯌꯥꯏ꯫ ꯌꯦꯁ, ꯌꯦꯁ, ꯌꯥꯏ, ꯌꯥꯏ, ꯇꯥꯃꯣ꯫ ꯌꯥꯏ꯫ ꯍꯣꯏ꯫ ꯇꯥꯏ, ꯇꯥꯏ꯫ ꯍꯣꯏ, ꯍꯣꯏ, ꯇꯥꯃꯣ, ꯑꯗꯨꯋꯥꯏꯒꯤ ꯃꯇꯥꯡꯗ ꯑꯩꯈꯣꯏꯅ ꯆꯥꯎꯔꯥꯛꯅ ꯖꯦꯅꯔꯦꯂꯥꯏꯁ ꯇꯧꯔꯒ ꯑꯩꯅ ꯍꯥꯞꯆꯕꯅꯤ꯫ ꯑꯦꯅꯤ ꯏꯟꯚꯦꯁꯇꯤꯒꯦꯁꯟ ꯍꯥꯏꯕꯁꯤ ꯄꯩꯁꯥꯁꯤ ꯂꯧꯔꯤꯗꯣ ꯀꯔꯤꯒꯤꯅꯣ? ꯃꯥꯒꯤ ꯀꯩꯅꯣꯝꯃ ꯌꯦꯡꯒꯅꯦꯕ꯫ ꯑꯗꯨꯅ ꯑꯩꯒꯤ ꯄꯩꯁꯥ ꯂꯩꯇꯗꯅ ꯂꯧꯈ꯭ꯔꯒ ꯑꯩꯅ ꯇꯣꯉꯥꯟꯅ, ꯁꯝꯅ ꯍꯥꯏꯔꯕꯗ ꯑꯩ ꯏꯆꯥꯅꯨꯄꯥꯅ ꯑꯩꯉꯣꯟꯗꯒꯤ ꯂꯨꯄꯥ 100 ꯑꯩꯈꯣꯏꯒꯤ ꯄꯩꯁꯥ ꯀꯩꯅꯣꯅꯦꯅ ꯑꯆꯥꯄꯣꯠ ꯆꯥꯒꯦꯅ ꯄꯨꯈꯤꯕꯅꯦ, ꯑꯁ꯭ꯋꯥꯏꯗꯅ ꯗ꯭ꯔꯒ ꯁꯨꯃꯥꯏꯅ ꯇꯧꯅ ꯐꯥꯔꯦ ꯍꯥꯏꯕꯗꯨ ꯇꯥꯃꯣ ꯑꯩ ꯂꯥꯏꯕꯜ ꯑꯣꯏꯔꯣꯏꯕ꯫ ꯑꯗꯣ ꯉꯁꯥꯏꯒꯤ ꯑꯗꯨꯋꯥꯏꯗ ꯑꯩꯈꯣꯏꯅ ꯌꯦꯡꯉꯛꯏꯁꯤꯅ ꯑꯇꯩ ꯑꯃ ꯅꯠꯇꯦꯗ, ꯉꯁꯥꯏꯒꯤ ꯍ꯭ꯌꯨꯖ ꯑꯦꯃꯥꯎꯟ ꯑꯃ ꯂꯥꯛꯄ ꯃꯇꯝꯗ ꯄꯩꯁꯥꯁꯦ ꯌꯥꯝꯅ ꯃꯥꯒꯤ ꯑꯆꯧꯕ ꯀꯩꯅꯣ ꯑꯃ ꯂꯥꯛꯑꯦꯕ, ꯃꯆꯥ ꯁꯝ ꯃꯥꯏꯅꯔ ꯀꯩꯅꯣꯒꯤꯗꯤ ꯅꯠꯇꯕ꯫ ꯑꯗꯨꯅ ꯑꯗꯨꯋꯥꯏꯗꯗꯤ ꯑꯗꯨꯒꯤ ꯐꯥꯏꯅꯥꯟꯁꯤꯌꯦꯜ ꯀꯩꯅꯣꯗꯣ ꯀꯩꯗꯧꯕꯒꯤꯅꯣ ꯍꯥꯏꯕꯗꯨꯒꯤ ꯏꯟꯚꯦꯁꯇꯤꯒꯦꯁꯟꯗꯨꯗ ꯌꯥꯎꯕꯤꯌꯨ ꯍꯥꯏꯕ ꯋꯥꯅꯦꯕ꯫ ꯑꯗꯣ ꯃꯥꯅ ꯀꯔꯤꯒꯨꯝꯕ ꯃꯥꯒꯤ ꯄꯔꯄꯁꯇꯨ ꯏꯅꯤꯁꯤꯌꯦꯜꯗ ꯃꯥꯅ ꯑꯗꯨꯒꯨꯝꯕ ꯏꯟꯇꯦꯟꯁꯟ ꯂꯩꯔꯝꯗ꯭ꯔꯒꯗꯤ, yes, he will not be liable. But ꯀꯔꯤꯒꯨꯝꯕ ꯃꯥ ꯑꯗꯨ ꯈꯪꯅ ꯈꯪꯅ ꯏꯟꯇꯦꯟꯁꯅꯦꯜꯂꯤ ꯇꯧꯔꯝ ꯇꯥꯔꯒꯗꯤ part and parcel of the ꯀꯩꯅꯣꯅꯦꯅ ꯂꯧꯒꯅꯦꯕ ꯔꯦꯀꯦꯠꯁꯤꯒꯤ꯫ ꯑꯗꯨ ꯈꯛꯀꯤꯅꯦ ꯑꯩꯈꯣꯏꯅ ꯐꯥꯏꯅꯥꯟꯁꯤꯌꯦꯜ ꯏꯟꯚꯦꯁꯇꯤꯒꯦꯁꯟ ꯌꯥꯎꯕꯤꯌꯨ ꯍꯥꯏꯁꯦ꯫ ꯏꯟꯚꯦꯁꯇꯤꯒꯦꯁꯟꯁꯦ ꯐꯥꯕ ꯈꯛꯇꯪ ꯇꯧꯏ, ꯃꯥꯒꯤ ꯍꯧꯔꯛꯄꯒ ꯁꯣꯔꯁꯀ ꯑꯗꯨ ꯑꯝꯇ ꯌꯥꯎꯗꯦ ꯍꯥꯏꯁꯦ꯫ ꯑꯦꯝꯕꯤꯠ ꯑꯣꯐ the ꯏꯟꯚꯦꯁꯇꯤꯒꯦꯁꯟꯁꯤ ꯆꯥꯎꯊꯣꯛꯍꯟꯕ, ꯑꯗꯨꯅ ꯇ꯭ꯔꯦꯅꯤꯡꯗꯣ, IO training ꯇꯧꯕꯒꯤ ꯄꯣꯠꯇꯤ ꯍꯥꯏꯈ꯭ꯔꯦ ꯅꯠꯇ꯭ꯔꯥ? ꯃꯥꯅꯦ꯫ ꯑꯗ IOꯅ ꯀꯩꯒꯨꯝꯕ ꯁꯣꯏꯔꯛꯑꯒꯁꯨ, ꯀꯩꯅꯣꯗꯁꯨ, ꯉꯁꯥꯏꯒꯤ ꯑꯩꯈꯣꯏꯒꯤ ꯄ꯭ꯔꯣꯁꯤꯀ꯭ꯌꯨꯁꯟꯒꯤ ꯀꯥꯡꯕꯨꯅꯁꯨ ꯃꯗꯨ ꯁꯦꯝꯗꯣꯛꯀꯗꯧꯕꯅꯦꯕ ꯅꯠꯇ꯭ꯔꯥ? ꯃꯥꯅꯦ, ꯃꯥꯅꯦ꯫ ꯑꯗꯨꯅ IOꯒ ꯄ꯭ꯔꯣꯁꯤꯀ꯭ꯌꯨꯁꯟꯒ ꯏꯟꯇꯔꯦꯛꯁꯟꯁꯦ ꯑꯩꯗꯤ ꯐꯤꯗꯕꯦꯛ ꯃꯦꯀꯥꯅꯤꯖꯝ ꯗꯔꯀꯥꯔ ꯑꯣꯏꯌꯦꯕ꯫ ꯑꯍꯥꯟꯕꯒꯤ ꯀꯦꯁꯇꯨ ꯁꯣꯏꯔꯦ, ꯐꯔꯦ, IOꯅ ꯂꯥꯜꯂꯦ ꯍꯥꯏꯔꯣ꯫ ꯑꯗꯣ ꯑꯅꯤꯁꯨꯕꯁꯨ, ꯑꯍꯨꯝꯁꯨꯕꯁꯨ, ꯃꯔꯤꯁꯨꯕꯁꯨ ꯁꯨꯝ ꯁꯣꯏꯖꯤꯜꯂꯛꯑꯒꯗꯤ ꯄꯣꯠꯇꯣ ꯄ꯭ꯔꯣꯕ꯭ꯂꯦꯝ ꯑꯣꯏꯌꯦꯕ꯫ ꯑꯗꯨꯅ IOꯒ ꯀꯩꯅꯣꯒ, ꯄ꯭ꯔꯣꯁꯤꯀ꯭ꯌꯨꯁꯟꯒꯁꯨ ꯐꯖꯅ ꯀꯣꯑꯣꯔꯗꯤꯅꯦꯁꯟ ꯗꯔꯀꯥꯔ ꯑꯣꯏ꯫ ꯃꯗꯨ ꯀꯃꯥꯏꯅ ꯁꯤꯟꯅꯤ ꯍꯥꯏꯕꯅꯆꯤꯡꯕꯁꯤꯡꯗꯣ꯫ ꯑꯗꯣ ꯉꯁꯥꯏ ꯑꯩꯈꯣꯏꯒꯤ ꯀꯩꯅꯣꯒꯤꯗꯁꯨ ꯇ꯭ꯔꯦꯅꯤꯡ ꯃꯣꯗ꯭ꯌꯨꯜ ꯃꯌꯥꯝ ꯊꯝꯕ ꯑꯗꯨꯃꯥꯏꯅ, ꯁꯤꯗꯁꯨ ꯇ꯭ꯔꯦꯅꯤꯡ ꯃꯣꯗ꯭ꯌꯨꯜ ꯗꯤꯕꯦꯂꯞ ꯇꯧꯔꯕ꯭ꯔꯥ ꯇꯧꯗ꯭ꯔꯤꯕ꯭ꯔꯥ? ꯍꯥꯏꯗꯤ ꯏꯟꯚꯦꯁꯇꯤꯒꯦꯁꯟꯒꯤ, how to carry out NDPS investigation ꯁꯤꯒꯤ ꯇ꯭ꯔꯦꯅꯤꯡ ꯃꯣꯗ꯭ꯌꯨꯜꯁꯤ ꯀꯩꯅꯣꯗ ꯂꯩꯕ꯭ꯔꯥ, NCBꯗ ꯂꯩꯕ꯭ꯔꯥ, ODCꯗ ꯂꯩꯕ꯭ꯔꯥ, NABꯇ ꯂꯩꯕ꯭ꯔꯥ? ꯃꯁꯤꯁꯨ ꯑꯩꯈꯣꯏ ꯊꯤꯗꯣꯛꯄ ꯑꯃ ꯆꯨꯝꯗ꯭ꯔꯥ? ꯃꯥꯅꯦ꯫ ꯃꯣꯅꯤꯇꯔꯤꯡ ꯕꯣꯗꯤ ꯁꯦꯝꯕꯒꯤ ꯔꯤꯀꯣꯃꯦꯟꯗꯦꯁꯟ ꯑꯃꯗ ꯌꯥꯎꯔꯤꯀꯣ? ꯇꯥꯃꯣ, ꯑꯗꯨꯋꯥꯏꯗ ꯑꯩ ꯀꯩꯅꯣꯝꯇ ꯍꯥꯏꯖꯍꯧꯒꯦ ꯇꯧꯅꯦ꯫ ꯑꯩꯈꯣꯏꯒꯤ ꯖꯦꯅꯔꯦꯂꯤ ꯑꯩꯈꯣꯏꯅ ꯊꯦꯡꯅꯩꯁꯤꯗꯤ ꯀꯃꯥꯏꯅ ꯇꯧꯒꯦꯗ, ꯏꯟꯚꯦꯁꯇꯤꯒꯦꯁꯟ ꯑꯁꯦ ꯃꯤ ꯑꯃ ꯍꯦꯛ ꯑꯩꯈꯣꯏꯅ ꯐꯥꯕ ꯃꯇꯝꯗ, ꯐꯥꯔꯁ ꯏꯁ ꯃꯤ ꯑꯃ ꯐꯥꯈ꯭ꯔꯦ ꯍꯥꯏꯔꯒ ꯑꯩꯈꯣꯏꯅ ꯆꯦꯜꯂꯤꯁꯦ ꯀꯩꯅꯣ? ꯑꯩꯈꯣꯏꯗꯤ ꯕꯦꯜ ꯊꯥꯗꯣꯛꯄ, ꯑꯩꯈꯣꯏꯒꯤ ꯏꯊꯧꯁꯦ꯫ IOꯅ ꯀꯔꯝꯕ ꯊꯤꯒꯠꯂꯤꯅꯣ, ꯀꯔꯝꯕ ꯊꯤꯒꯠꯇ꯭ꯔꯤꯅꯣ, ꯃꯗꯨ ꯑꯩꯈꯣꯏꯗ ꯍꯥꯏꯗꯤ ꯗꯤꯁꯀ꯭ꯂꯣꯁ ꯇꯧꯕ ꯌꯥꯕ ꯌꯥꯗꯕ ꯖꯒꯥ ꯑꯃ ꯂꯩꯔꯤꯕ꯫ ꯑꯗꯨꯒ particularly during the period of investigation, ꯑꯩꯈꯣꯏꯒꯤ 120, 180 ꯗꯦꯖ ꯑꯅ ꯂꯩꯔꯤꯕꯁꯤꯗ ꯑꯩꯈꯣꯏꯗ ꯀꯩꯁꯨꯝꯐꯥꯎ ꯈꯪꯗꯦꯕ꯫ ꯑꯩꯈꯣꯏꯅ ꯍꯣꯔꯦꯟ ꯈꯪꯉꯤꯁꯦ ꯑꯣꯟꯂꯤ ꯋꯦꯟ ꯃꯣꯏꯅ ꯑꯗꯨꯒꯤ ꯏꯟꯚꯦꯁꯇꯤꯒꯦꯁꯟ ꯃꯌꯥꯝꯁꯦ ꯂꯣꯏ ꯂꯣꯏꯔꯀꯥꯟꯗ, ꯂꯣꯏꯅ ꯇꯣꯜꯂꯒ ꯑꯩꯈꯣꯏꯒꯤ ꯀꯣꯔꯠꯁꯤꯗ ꯆꯥꯔꯖ ꯁꯤꯠ ꯑꯅ ꯊꯥꯔꯀꯥꯟꯗ ꯈꯪꯕꯅꯦꯕ꯫ ꯑꯗꯣ ꯆꯥꯔꯖ ꯁꯤꯠꯇꯤ ꯋꯥꯟꯁ ꯇꯧꯈ꯭ꯔꯒꯗꯤ ꯑꯗꯨꯋꯥꯏꯗ ꯇ꯭ꯔꯥꯌꯦꯜꯁꯦ, ꯑꯗꯨꯅ ꯃꯔꯛꯇ ꯇꯥꯃꯣꯅ ꯍꯧꯖꯤꯛ ꯍꯥꯏꯕꯤꯗꯨ ꯆꯨꯝꯃꯤ, ꯄ꯭ꯔꯣꯁꯤꯀ꯭ꯌꯨꯁꯟꯒꯤꯗꯤ ꯈꯨꯠ ꯂꯩ, ꯄ꯭ꯔꯣꯁꯤꯀ꯭ꯌꯨꯁꯟꯒꯤ ꯑꯩꯈꯣꯏ APP ꯑꯣꯏꯕꯤꯔꯤꯕ ꯃꯌꯥꯝ ꯑꯣꯏꯅ ꯃꯈꯣꯏꯒ ꯀꯣꯑꯣꯔꯗꯤꯅꯦꯠ ꯇꯧꯕ ꯑꯃ ꯆꯪꯉꯦꯕ꯫ ꯑꯗꯨꯕꯨꯗꯤ ꯇꯥꯃꯣ ꯆꯨꯝꯃꯦ, ꯑꯗꯨꯒ ꯀꯣꯔꯠꯇ ꯂꯥꯛꯈ꯭ꯔꯒꯗꯤ ꯑꯩꯈꯣꯏꯅ ꯃꯗꯨꯗ ꯍꯦꯟꯗꯤꯀꯦꯞ ꯑꯣꯏꯕ ꯑꯃ ꯂꯩꯕ, ꯑꯗꯨ ꯈꯛꯀꯤ ꯋꯥꯔꯤ꯫ ꯑꯩꯈꯣꯏꯒꯤ ꯃꯣꯅꯤꯇꯔꯤꯡ ꯑꯦꯟ ꯁꯨꯄꯔꯚꯤꯖꯟꯒꯤ ꯑꯦꯔꯤꯌꯥ ꯍꯥꯏꯇꯥꯔꯦ, ꯁꯤꯒꯤꯁꯦ ꯑꯩꯈꯣꯏꯒꯤ IOꯗ ꯍꯧꯖꯤꯛ ꯃꯣꯅꯤꯇꯔꯤꯡ ꯕꯣꯗꯤ ꯑꯃ ꯑꯦꯄꯣꯏꯟ ꯇꯧꯕꯒꯤ ꯀꯩꯅꯣꯕꯨꯗꯤ ꯂꯩꯔꯦ, ꯄ꯭ꯔꯣꯄꯣꯖꯦꯜꯗꯤ ꯂꯩꯔꯦ꯫ ꯑꯗ ꯁꯤꯒꯤ IOꯗ ꯑꯩꯈꯣꯏꯒꯤ ꯃꯣꯅꯤꯇꯔꯤꯡ ꯑꯦꯟ ꯁꯨꯄꯔꯚꯤꯖꯟꯁꯦ ꯁꯤꯒꯤ ꯊꯝꯕꯁꯤꯒꯤ ꯆꯦꯛ ꯑꯦꯟ ꯃꯦꯖꯔ ꯍꯥꯏꯇꯥꯔꯦꯀꯣ, ꯆꯦꯛ ꯑꯦꯟ ꯕꯥꯂꯦꯟꯁꯀꯤ ꯃꯦꯖꯔ ꯁꯤꯒꯨꯝꯕꯁꯦ ꯂꯩꯕꯗ ꯅꯠꯇꯅ ꯑꯩꯈꯣꯏꯒꯤ ꯀꯣꯔꯠꯀꯤꯁꯨ, ꯑꯩꯅ ꯍꯥꯏꯅ ꯀꯣꯔꯠꯀꯤꯁꯨ ꯑꯩꯈꯣꯏꯅ NDPS ꯑꯦꯛ ꯏꯠꯁꯦꯜꯐꯇ ꯀꯣꯔꯠꯇ ꯁꯤꯒꯤ ꯁꯨꯄꯔꯚꯥꯏꯁ ꯇꯧꯕꯒꯤ, ꯃꯣꯅꯤꯇꯔ ꯇꯧꯕꯒꯤ ꯃꯣꯏꯗꯁꯨ ꯃꯤꯟꯁ ꯂꯩ ꯍꯥꯏꯕꯒꯤ ꯑꯥꯔꯊꯗꯤ ꯑꯩꯈꯣꯏꯒꯤ ꯀꯩꯒꯤꯅꯣ ꯍꯥꯏꯕꯗ ꯗꯦ 1ꯗꯒꯤ ꯑꯦꯀ꯭ꯌꯨꯁꯁꯦ ꯍꯦꯛ ꯑꯦꯔꯦꯁ ꯇꯧꯕ, ꯋꯤꯗꯤꯟ 24 ꯑꯋꯥꯔꯁ ꯃꯥꯁꯦ ꯔꯤꯃꯥꯟ ꯄꯨꯊꯣꯛꯄ ꯍꯥꯏꯗꯅ ꯑꯃ ꯂꯩꯌꯦꯕ꯫ 24 ꯑꯋꯥꯔꯁ ꯃꯅꯨꯡꯗ ꯀꯣꯔꯠꯇ ꯃꯥꯁꯦ ꯄꯨꯊꯣꯛꯇꯕ ꯌꯥꯗꯦ, ꯃꯥꯒꯤ ꯐꯔꯗꯔ ꯔꯤꯃꯥꯟ ꯂꯧꯊꯒꯦ ꯍꯥꯏꯔꯒꯗꯤ ꯍꯦꯛ ꯑꯦꯔꯦꯁ ꯇꯧꯕ ꯃꯇꯝꯗ꯫ ꯑꯗꯒꯤ NDPSꯀꯤ ꯀꯦꯁ ꯑꯣꯏꯔꯒꯗꯤ ꯉꯁꯥꯏꯒꯤ ꯍꯥꯏꯔꯤꯕ ꯔꯤꯃꯥꯟꯁꯦ ꯍꯦꯛ ꯂꯧꯊꯕꯒꯤ ꯄꯨꯊꯣꯔꯛꯄ ꯃꯇꯝꯗ, ꯄ꯭ꯔꯗꯛꯁꯟꯒꯤ ꯃꯇꯝꯗꯨꯗ ꯏꯟꯚꯦꯁꯇꯤꯒꯦꯁꯟꯒꯤ ꯁ꯭ꯇꯦꯖꯅꯦ ꯍꯥꯏꯗꯅ ꯑꯩꯈꯣꯏꯒꯤ IOꯗ ꯐ꯭ꯔꯤ ꯍꯦꯟ ꯊꯥꯕ ꯑꯣꯏꯅ ꯀꯣꯔꯠꯅ ꯅꯣꯔꯃꯦꯜꯂꯤ ꯑꯩꯈꯣꯏ ꯀꯩꯅꯣ ꯇꯧꯅꯗꯦꯕ, ꯏꯟꯇꯔꯐꯤꯌꯔ ꯇꯧꯅꯗꯦꯕ꯫ ꯏꯟꯇꯔꯐꯤꯌꯔ ꯇꯧꯅꯗꯕꯅꯤꯅ ꯑꯩꯈꯣꯏꯅ ꯃꯤ ꯐꯥꯔꯕ, ꯅꯪ ꯅꯨꯃꯤꯠ ꯀꯌꯥꯅꯤ ꯀꯁꯇꯗꯤ ꯗꯔꯀꯥꯔ ꯂꯩ, ꯑꯗꯨ ꯇꯥꯔꯒꯗꯤ ꯅꯪ ꯅꯨꯃꯤꯠ 5ꯅꯤ ꯂꯧꯔꯣ, 10ꯅꯤ ꯂꯧꯔꯣ ꯀꯁꯇꯗꯤꯁꯦ, ꯑꯗꯨꯒ ꯃꯊꯪꯗ ꯑꯃꯨꯛ ꯄꯨꯊꯣꯛꯄ ꯃꯇꯝꯗ ꯑꯩꯈꯣꯏꯒꯤ ꯖꯨꯗꯤꯁꯤꯌꯦꯜ ꯀꯁꯇꯗꯤ ꯂꯧꯊꯔꯣ ꯈꯣꯠꯊꯔꯣ ꯍꯥꯏꯗꯅ ꯑꯗꯨꯃꯥꯏꯅ ꯃꯉꯣꯟꯗ ꯆꯦꯛ ꯇꯧꯕ ꯌꯥꯕꯒꯤ ꯃꯉꯣꯟꯗ ꯃꯤꯟꯁ ꯑꯃꯗꯤ ꯂꯩꯔꯒ ꯑꯗꯨ ꯑꯦꯛꯁꯔꯁꯥꯏꯁ ꯇꯧꯗꯕ ꯍꯥꯏꯇꯥꯔꯦ꯫ ꯑꯗꯨꯒꯤ ꯃꯇꯥꯡꯁꯤꯗ ꯉꯁꯥꯏꯒꯤ ꯀꯣꯔꯠꯇ ꯂꯥꯛꯄ ꯃꯇꯝꯗ, ꯔꯤꯃꯥꯟ ꯄꯨꯊꯣꯔꯛꯄ ꯃꯇꯝꯁꯤꯗ ꯉꯁꯥꯏ ꯑꯦꯛ ꯏꯠꯁꯦꯜꯐꯇꯨꯗ court itself is required to closely supervise, monitor and supervise the investigation of the case ꯍꯥꯏꯗꯅ ꯑꯩꯈꯣꯏꯒꯤ ꯃꯥꯅ ꯑꯃ ꯑꯦꯛ ꯏꯠꯁꯦꯜꯐꯇ ꯏꯟꯀꯣꯔꯄꯣꯔꯦꯠ ꯇꯧꯈ꯭ꯔꯒꯗꯤ ꯉꯁꯥꯏꯒꯤ ꯍꯥꯏꯔꯤꯕ ꯀꯩꯅꯣꯁꯤꯡꯁꯦ ꯑꯩꯈꯣꯏ ꯀꯣꯔꯠꯅꯁꯨ ꯗꯥꯏꯔꯦꯛꯁꯟ ꯄꯤꯕ ꯌꯥꯕꯒꯤ IOꯗꯨꯗ ꯗ꯭ꯌꯨꯔꯤꯡ ꯗ ꯏꯟꯚꯦꯁꯇꯤꯒꯦꯁꯟ ꯅꯪ ꯁꯤ ꯇꯧ, ꯁꯤ ꯀꯩꯅꯣ ꯃꯦꯅꯨꯐꯦꯛꯆꯔꯁꯤꯗꯤ ꯅꯪ ꯁꯤꯒꯤ ꯑꯦꯡꯒꯜꯁꯤꯗꯤ ꯌꯦꯡꯉꯕ꯭ꯔꯥ, ꯁꯤꯒꯤ ꯗ꯭ꯔꯒꯁꯦ ꯀꯥꯏꯗ ꯑꯣꯔꯤꯖꯤꯅꯦꯠ ꯇꯧꯔꯛꯄꯅꯣ, ꯅꯪꯅ ꯐꯥꯔꯛ ꯄꯣꯔꯛꯏꯕ ꯗ꯭ꯔꯥꯏꯚꯔꯁꯤꯗꯤ ꯃꯉꯣꯟꯗꯗꯤ ꯃꯥꯒꯤ ꯃꯤꯟꯁ, ꯐꯥꯏꯅꯥꯟꯁꯤꯌꯦꯜ ꯃꯤꯟꯁꯁꯤꯅ ꯁꯤꯒꯨꯝꯕ ꯗ꯭ꯔꯒ ꯀꯦꯖꯤ 5, 6 ꯄꯨꯔꯝꯅꯤ ꯍꯥꯏꯕꯒꯤ ꯀꯩꯅꯣ ꯀꯩꯁꯨ ꯂꯩꯔꯣꯏ꯫ ꯑꯗ ꯁꯤ ꯗ꯭ꯔꯒꯁꯦ ꯀꯗꯥꯏꯗꯒꯤ ꯑꯣꯔꯤꯖꯤꯅꯦꯠ ꯇꯧꯔꯛꯏꯅꯣ ꯍꯥꯏꯅ ꯑꯁꯤꯒꯨꯝꯕꯁꯤ ꯅꯪ ꯊꯤꯗꯣꯛꯎ ꯀꯥꯏꯅ IOꯁꯤꯒꯤ ꯑꯁꯣꯏꯕ, ꯑꯍꯣꯕ ꯂꯩꯕꯁꯤꯡꯁꯦ ꯀꯣꯔꯠꯅ ꯗꯥꯏꯔꯦꯛꯁꯟ ꯄꯤꯔꯒ, ꯏꯟꯚꯦꯁꯇꯤꯒꯦꯁꯟꯁꯦ ꯗꯥꯏꯔꯦꯛꯁꯟ ꯄꯤꯔꯒ ꯇꯧꯔꯒꯗꯤ ꯉꯁꯥꯏ ꯁꯤꯒꯤ ꯑꯍꯣꯕꯁꯦ ꯈꯔ ꯃꯈꯩ ꯃꯦꯟꯕ ꯌꯥꯒꯗ꯭ꯔꯥ ꯍꯥꯏꯕꯒꯤ ꯑꯩꯉꯣꯟꯗ ꯊꯥꯖꯕ ꯂꯩꯌꯦꯕ꯫ ꯑꯗ ꯀꯣꯔꯠꯇ ꯁꯤꯒꯤꯁꯦ ꯍꯧꯖꯤꯛꯐꯥꯎꯗ ꯄ꯭ꯔꯣꯄꯔ ꯏꯀ꯭ꯋꯤꯞꯃꯦꯟ ꯍꯥꯏꯒꯗ꯭ꯔꯥ, ꯄ꯭ꯔꯣꯄꯔ ꯄ꯭ꯔꯣꯕꯤꯖꯟ ꯑꯃ ꯃꯣꯏꯅ ꯏꯟꯚꯦꯁꯇꯤꯒꯦꯁꯟꯗ ꯏꯟꯇꯔꯐꯤꯌꯔ ꯇꯧꯅꯕꯒꯤ ꯄ꯭ꯔꯣꯕꯤꯖꯟ ꯌꯥꯎꯗꯕ꯫ ꯑꯗꯨꯅ ꯑꯗꯨ ꯌꯥꯎꯍꯜꯂꯒꯗꯤ, ꯀꯣꯔꯠꯇ ꯄ꯭ꯔꯣꯄꯔꯂꯤ ꯑꯥꯔꯝ ꯇꯧꯔꯒꯗꯤ, ꯏꯟꯚꯦꯁꯇꯤꯒꯦꯁꯟꯗꯁꯨ ꯃꯣꯏꯅ ꯗꯥꯏꯔꯦꯛꯁꯟ ꯄꯤꯔꯒ IOꯗꯨꯗ ꯁꯤ ꯇꯧ, ꯁꯤ ꯇꯧ, ꯁꯤ ꯇꯧ ꯍꯥꯏꯅ ꯈꯨꯠ ꯊꯤꯟꯕ ꯌꯥꯏ꯫ ꯑꯗꯣ ꯍꯌꯦꯡ IOꯗꯁꯨ ꯑꯗꯨꯅ ꯃꯉꯣꯟꯗ ꯉꯥꯛꯊꯣꯛꯆꯅꯕ ꯄꯥꯝꯕꯩ ꯑꯃ ꯑꯣꯏ꯫ ꯍꯥꯏꯗꯤ ꯃꯥꯅ ꯀꯅꯥꯒꯨꯝꯕ ꯑꯃ ꯌꯥꯝ ꯏꯝꯄꯣꯔꯇꯦꯟ ꯑꯣꯏꯕ ꯕꯤꯒ ꯁꯣꯠ ꯑꯃ ꯑꯦꯛꯁꯄꯣꯖ ꯇꯧꯔꯛꯄ ꯃꯇꯝꯗ, ꯃꯥꯒꯤ FIRꯗꯨ ꯅꯦꯝ ꯇꯧꯔꯛꯄ ꯃꯇꯝꯗ, ꯑꯩꯗꯤ ꯀꯣꯔꯠꯅ ꯗꯥꯏꯔꯦꯛꯁꯟ ꯄꯤꯔꯛꯄꯗꯒꯤ ꯑꯩꯗꯤ ꯁꯤꯒꯤꯁꯦ, ꯁꯤꯒꯤ ꯑꯩ ꯅꯦꯝ ꯇꯧꯈꯤꯕꯅꯤ, ꯑꯩ ꯊꯤꯖꯤꯟꯕꯗꯒꯤ ꯁꯤꯒꯨꯝꯕ ꯂꯩꯔꯝꯃꯦ ꯍꯥꯏꯗꯅ ꯃꯥ ꯅꯥꯟꯊꯣꯛꯆꯕ ꯌꯥꯕꯒꯤ, ꯍꯌꯦꯡ ꯃꯉꯣꯟꯗ ꯍꯦꯔꯥꯁꯃꯦꯟ ꯂꯥꯛꯇꯅꯕ ꯇꯨꯡꯗ ꯑꯩꯈꯣꯏꯒꯤ ꯅꯪ ꯄꯣꯁꯇꯤꯡ ꯊꯥꯔꯣ, ꯇ꯭ꯔꯥꯟꯁꯐꯔ ꯊꯥꯔꯣ ꯍꯥꯏꯗꯅ ꯑꯆꯧ ꯑꯁꯥꯡꯁꯤꯡꯅ ꯃꯥꯒꯤ, ꯀꯩ ꯍꯥꯏꯇꯥꯔꯦ, ꯄ꯭ꯔꯦꯁꯔ, ꯑꯟꯗ꯭ꯌꯨ ꯄ꯭ꯔꯦꯁꯔ ꯂꯥꯛꯇꯅꯕ ꯃꯦꯀꯥꯅꯤꯖꯝ ꯑꯃꯁꯨ ꯑꯣꯏꯒꯗ꯭ꯔꯥ ꯍꯥꯏꯅ ꯈꯜꯂꯤ꯫ Thank you. ꯀꯩꯅꯣꯅꯦ, ꯑꯩꯅ ꯏꯀꯨꯏ ꯀꯨꯏꯗ꯭ꯔꯤ ꯑꯩꯈꯣꯏꯒꯤ ꯗꯤꯁꯇ꯭ꯔꯤꯛ ꯑꯦꯟ ꯁꯦꯁꯟ ꯖꯖ ꯏꯝꯐꯥꯜ ꯋꯦꯁ ꯀꯩꯅꯣꯗꯣ, ꯑꯩꯒ ꯒꯨꯅꯦꯁ ꯎꯅꯔꯨꯕꯗꯅꯦ ꯁꯨꯝ ꯏꯆꯝ ꯆꯝꯅ ꯋꯥꯔꯤ ꯑꯣꯏꯅ, ꯑꯩꯒ ꯗ꯭ꯔꯒꯀꯤ ꯔꯤꯂꯦꯇꯦꯠ ꯀꯦꯁꯅ ꯃꯇꯝ ꯑꯁꯨꯛ ꯌꯥꯝ ꯑꯁꯨꯛ ꯌꯥꯝ ꯆꯪꯉꯤꯁꯦ ꯀꯩꯒꯤꯅꯣ? ꯃꯇꯝ ꯆꯪꯕꯅ ꯃꯔꯝ ꯀꯩꯅꯣ ꯑꯣꯏꯔꯒ ꯃꯁꯤꯅꯁꯨ ꯐꯦꯛꯇꯔ ꯑꯃ ꯑꯣꯏꯕ ꯌꯥꯏ꯫ ꯅꯥꯟꯊꯣꯛꯄ ꯌꯥꯅꯕꯒꯤ ꯃꯔꯝ ꯊꯤꯕꯗ ꯁꯨꯝ ꯇꯥꯟꯅꯕꯗ ꯃꯥꯅ ꯑꯩꯈꯣꯏ ꯁ꯭ꯇꯦꯠꯀꯤ, ꯀꯤꯔꯟꯖꯤꯠ, ꯅꯣꯏꯅꯕꯨꯗꯤ ꯑꯃꯨꯛ ꯀꯩꯅꯣ ꯇꯧꯕꯤꯔꯣꯀꯣ, ꯁꯄ꯭ꯂꯤꯃꯦꯟ ꯈꯟꯅꯔꯤꯕ ꯁ꯭ꯇ꯭ꯔꯦꯡꯊꯟ NDPSꯁꯤꯒ ꯆꯥꯟꯅꯒꯗꯣꯏꯔꯥ ꯍꯥꯏꯕꯗꯤ ꯈꯪꯗ꯭ꯔꯦ, ꯑꯗꯨꯝ ꯄꯥꯔꯠꯂꯤꯗꯤ ꯆꯥꯟꯅꯗꯣꯏ ꯃꯥꯜꯂꯦ꯫ ꯃꯥꯅ ꯍꯥꯏꯌꯦ, ꯃꯦꯟ ꯐꯦꯂꯤꯌꯔꯁꯦ ꯑꯩꯈꯣꯏꯒꯤ ꯁ꯭ꯇꯦꯠꯀꯤ ꯐꯣꯔꯦꯟꯁꯤꯛ ꯂꯦꯕꯁꯦ, ꯁꯤꯃꯁꯨ ꯌꯥꯝ ꯆꯥꯎꯕ ꯐꯦꯛꯇꯔꯅꯦ ꯍꯥꯏ꯫ ꯋꯥꯠꯑꯦꯚꯔ ꯗ꯭ꯔꯒ ꯑꯩꯈꯣꯏꯅ ꯐꯥꯔꯗꯅ ꯍꯦꯔꯣꯏꯟꯅꯦꯅ ꯍꯥꯏꯔꯤꯁꯦ, ꯑꯟꯂꯦꯁ ꯐꯣꯔꯦꯟꯁꯤꯛ ꯂꯦꯕꯅ ꯑꯗꯨ ꯇꯦꯁ ꯇꯧꯔꯒ ꯃꯁꯤ ꯍꯦꯔꯣꯏꯟꯅꯤ, ꯕ꯭ꯔꯥꯎꯟ ꯁꯨꯒꯔꯅꯤ ꯍꯥꯏꯗ꯭ꯔꯤꯈꯩ ꯔꯥꯏ ꯇꯥꯕ ꯌꯥꯗꯦ꯫ ꯑꯗꯨꯅ ꯅꯣꯏꯅꯁꯨ ꯍꯌꯦꯡ TBꯒꯤ ꯀꯔꯤꯒꯤ ꯗ꯭ꯔꯒꯇ ꯋꯥ ꯉꯥꯡꯕꯗ ꯐꯣꯔꯦꯟꯁꯤꯛ ꯂꯦꯕ ꯁꯣꯟꯕꯒꯤꯁꯤꯃ ꯈꯔ ꯈꯔ ꯑꯗꯨꯝ ꯃꯇꯥꯡ ꯆꯥꯅ ꯄꯜꯂꯣꯅ ꯑꯩꯒꯥ ꯒꯨꯅꯦꯁꯣꯔꯅ ꯍꯥꯏꯕꯤꯔꯛꯈꯤꯕ꯫ ꯑꯗꯣ ꯉꯔꯥꯡꯗꯒꯤ ꯈꯟꯅꯔꯛꯄꯁꯤꯗ ꯐꯣꯔꯦꯟꯁꯤꯛ ꯂꯦꯕꯀꯤ ꯏꯌꯥꯎ ꯌꯥꯎꯗꯕꯁꯤꯗ NDPSꯀꯤ ꯈꯟꯅꯔꯤꯉꯥꯏꯁꯤꯗ ꯀꯃꯥꯏꯅ ꯇꯧꯅ ꯍꯥꯞꯆꯤꯟꯕ ꯌꯥꯒꯗꯒꯦ? ꯑꯗꯨꯗꯤ ꯅꯪꯅ, ꯕꯣꯕꯤꯅ, ꯇꯧꯕꯤꯔꯣ꯫ ꯑꯩꯈꯣꯏꯅ ꯎꯀꯤꯜ ꯅꯠꯇꯕꯅꯤꯅ꯫ ꯑꯗꯨꯒ ꯄꯥꯝꯖꯔꯤꯗꯤ ꯃꯗꯨꯅꯤ꯫ ꯇꯥꯃꯣꯅ ꯍꯥꯏꯕꯤꯔꯤꯗꯤ ꯌꯥꯝ ꯊꯤꯅ ꯆꯨꯝꯃꯤ ꯇꯥꯃꯣ꯫ ꯅꯅꯥꯎꯁꯨ ꯈꯪꯖꯩ, ꯇꯧꯕꯇꯕꯨ ꯃꯗꯨ ꯑꯩꯒꯤ ꯀꯟꯁꯔꯟ ꯅꯠꯇ꯭ꯔꯕꯅꯤꯅ ꯑꯩ ꯃꯗꯨꯃꯗꯤ ꯄꯥꯎ ꯈꯨꯝꯖꯔꯒꯦ꯫ ꯑꯩ ꯈꯪꯗꯤ ꯈꯪꯖꯩꯌꯦꯕ ꯑꯗꯨꯒꯤ ꯄꯣꯠꯇꯣ, ꯑꯗꯨꯒ ꯃꯗꯨ ꯑꯩꯒꯤ ꯍꯦꯛ ꯀꯟꯁꯔꯟ ꯑꯣꯏꯗꯕꯅꯤꯅ ꯑꯩꯅ ꯃꯗꯨ ꯈꯨꯝꯃꯨꯕꯗ ꯈꯤꯇꯪ ꯑꯩ ꯀꯩꯅꯣ ꯑꯣꯏꯔꯅꯦꯕ꯫ ꯑꯩꯈꯣꯏꯒꯤ ꯀꯩꯅꯣꯅ, ꯀꯟꯚꯦꯅꯔꯅꯁꯨ ꯍꯥꯏꯕꯤꯈꯤꯕ, ꯕꯥꯕꯨꯅꯁꯨ ꯇꯥꯛꯄꯤꯈꯤꯕ, ꯔꯤꯀꯃꯦꯟꯗꯦꯁꯟꯗꯨꯗ ꯍꯥꯞꯍꯧꯕ ꯌꯥꯔꯗꯤ ꯍꯥꯞꯍꯧꯁꯤ ꯍꯥꯏꯕ꯫ ꯇꯥꯃꯣ, ꯃꯗꯨ ꯑꯩꯒꯤ ꯑꯦꯔꯤꯌꯥꯗꯣ ꯑꯩꯈꯣꯏꯒꯤ ꯀꯩꯅꯣꯅ ꯍꯥꯏꯕ ꯌꯥꯔꯣꯏꯗꯕ꯫ ꯇꯥꯃꯣ ꯅꯣꯂꯤꯅꯤꯅ ꯍꯥꯏꯁꯤꯗꯤ ꯑꯩꯈꯣꯏ ꯀꯩꯅꯣꯒꯤꯅꯦꯕ, ꯀ꯭ꯋꯥꯟꯇꯤꯇꯤ ꯑꯥꯏꯗꯦꯟꯇꯤꯐꯥꯏ ꯇꯧꯕ ꯑꯣꯏꯗꯣꯏꯅꯦꯕ꯫ ꯁꯕꯁꯇꯦꯟꯁꯇꯣ ꯑꯥꯏꯗꯦꯟꯇꯤꯐꯥꯏ ꯇꯧꯗꯣꯏꯅꯦꯕ꯫ ꯑꯗꯣ ꯑꯩꯒꯤꯗꯣ ꯑꯩꯈꯣꯏꯒꯤ ꯐꯣꯔꯝꯁꯤꯗ ꯗꯤꯁꯀꯁ ꯇꯧꯔꯀꯥꯟꯗ ꯑꯩꯈꯣꯏꯅ ꯔꯤꯀꯃꯦꯟ ꯇꯧꯕ ꯄꯣꯏꯟꯠꯇꯨꯗꯤ ꯍꯥꯞꯍꯧꯔꯁꯤ꯫ ꯌꯥꯏꯌꯦ ꯇꯥꯃꯣ, ꯌꯥꯏꯌꯦ꯫ ꯔꯦꯀꯣꯔꯗꯦꯗ ꯇꯧꯍꯧꯔꯁꯤ꯫ ꯌꯥꯏ, ꯌꯥꯏ ꯇꯥꯃꯣ꯫ ꯑꯗꯨꯒꯤ ꯄꯣꯠꯇꯣ whether national levelꯗ, international Yes, yes, yes. Districtꯇ, grassrootꯇ, wherever it may utilize, ꯑꯗꯨ ꯌꯥꯅꯅꯕ ꯍꯥꯞꯇꯤ ꯍꯥꯞꯍꯧꯔꯁꯤ꯫ ꯍꯥꯏꯕꯗꯤ ꯑꯩꯈꯣꯏꯒꯤ ꯄ꯭ꯔꯣꯄꯔ ꯏꯟꯚꯦꯁꯇꯤꯒꯦꯇꯤꯡ ꯑꯩꯈꯣꯏꯒꯤ ꯀꯩꯅꯣꯁꯦ, ꯇꯦꯁ ꯇꯧꯐꯝ ꯇꯦꯁꯇꯤꯡ ꯁꯦꯟꯇꯔꯗꯣ ꯊꯝꯕꯤꯌꯨ, ꯑꯗꯨ ꯊꯝꯕꯤꯌꯨ ꯍꯥꯏꯕꯒꯤ ꯋꯥꯔꯤꯅꯦꯕ ꯇꯥꯃꯣ ꯍꯥꯏꯁꯦ꯫ ꯌꯥꯏ, ꯌꯥꯏ ꯇꯥꯃꯣ, ꯑꯗꯨ ꯌꯥꯏ꯫ ꯌꯥꯏ ꯇꯥꯃꯣ꯫ ꯑꯩꯈꯣꯏ ꯑꯅꯤꯁꯨꯕ ꯒ꯭ꯔꯨꯞꯀꯤ ꯔꯤꯄꯣꯔꯠ ꯗꯤꯁꯀꯁꯟꯁꯤ ꯃꯄꯨꯡ ꯐꯥꯅ ꯂꯣꯏꯁꯤꯜꯂꯦꯅ ꯂꯧꯖꯔꯒꯦ꯫ Thank you, thank you, Kiranjit. Thank you so much. ꯑꯍꯨꯝꯁꯨꯕ ꯒ꯭ꯔꯨꯞꯀꯤꯁꯤꯅ ꯉꯁꯥꯏꯒꯤ ꯗ꯭ꯔꯒ ꯃꯦꯅꯥꯁꯤꯅ ꯁꯣꯛꯍꯜꯂꯤꯕ ꯚꯤꯛꯇꯤꯝꯁꯤ ꯀꯅꯥꯅꯣ? ꯚꯤꯛꯇꯤꯝ, ꯚꯤꯛꯇꯤꯝ ꯍꯥꯏꯗꯅ ꯑꯩꯈꯣꯏꯅ ꯀꯟꯅ ꯑꯩꯈꯣꯏꯅ ꯉꯔꯥꯡꯗꯒꯤ ꯉꯁꯤ ꯐꯥꯎꯕ ꯈꯟꯅꯔꯛꯄꯁꯤꯗ ꯑꯩꯈꯣꯏꯅ ꯚꯤꯛꯇꯤꯝꯁꯤ ꯀꯔꯝꯍꯥꯏꯅ ꯇꯧꯗꯅ ꯑꯥꯏꯗꯦꯟꯇꯤꯐꯥꯏ ꯇꯧꯒꯗꯒꯦ ꯍꯥꯏꯕꯁꯤꯒꯤ ꯃꯇꯥꯡꯗ ꯑꯩꯈꯣꯏꯅ ꯈꯟꯅꯕ, ꯑꯩꯈꯣꯏ ꯒ꯭ꯔꯨꯞ ꯑꯍꯨꯝ ꯁꯨꯕꯁꯤꯅ ꯅꯩꯅꯈ꯭ꯔꯦ꯫ ꯒ꯭ꯔꯨꯞ ꯑꯁꯤ ꯂꯤꯗ ꯇꯧꯕꯤꯈꯤꯕꯅ ꯑꯩꯈꯣꯏꯒꯤ I Bikramjit. I request Bikramjit to kindly present the group report. ꯌꯥꯎꯗꯤ ꯌꯥꯎꯔꯦꯕ ꯑꯦꯖꯦꯟꯗꯥꯗꯣ, ꯑꯗꯨ ꯃꯥꯅ ꯁꯤ ꯄꯨꯂꯞ ꯂꯣꯏꯔꯛꯄꯒꯤꯗꯣ꯫ ꯑꯍꯥꯟꯕꯃꯛꯇꯗ ꯑꯩꯅ ꯍꯥꯏꯖꯅꯤꯡꯕꯗꯤ, ꯇꯁꯦꯡꯕꯗꯤ ꯁꯤꯒꯤ ꯄꯦꯄꯔ ꯍꯥꯏꯇꯥꯔꯦ, ꯁꯤꯒꯤꯁꯦ ꯑꯩꯈꯣꯏꯒꯤ ꯃꯔꯨꯞ, ꯑꯩꯒꯤ ꯀꯂꯤꯛ ꯍꯥꯏꯇꯥꯔꯦ, ꯑꯩꯈꯣꯏꯒꯤ ꯃꯣꯏꯔꯥꯡꯊꯦꯝ ꯒꯨꯅꯦꯙꯣꯔꯅ ꯇꯧꯅꯤ ꯍꯥꯏꯗꯅ ꯇꯧꯕꯅꯦ꯫ ꯑꯗꯨꯅ ꯑꯩꯁꯨ ꯍꯥꯟꯅꯗꯒꯤ ꯁꯤꯒꯤ ꯄ꯭ꯔꯤꯄꯦꯔꯦꯁꯟꯁꯨ ꯇꯧꯍꯧꯗꯕꯅ ꯃꯔꯝ ꯑꯣꯏꯗꯨꯅ ꯁꯤꯒꯤ ꯗꯤꯁꯀꯁꯟꯁꯤꯁꯨ ꯌꯥꯝꯅ ꯑꯦꯛꯖꯣꯁꯇꯤꯞ ꯑꯣꯏꯅ ꯇꯧꯕꯒꯤ ꯇꯥꯟꯖꯥ ꯑꯃꯁꯨ ꯉꯁꯤꯁꯦ ꯐꯪꯍꯧꯗꯕ ꯍꯥꯏꯇꯥꯔꯦ꯫ ꯉꯁꯥꯏꯒꯤ ꯒꯨꯅꯦꯙꯣꯔꯅ ꯂꯥꯛꯇꯕꯒꯤ ꯃꯔꯝ ꯑꯣꯏꯗꯨꯅ ꯑꯩꯈꯣꯏꯒꯤ ꯇꯣꯄꯤꯛ ꯑꯅꯤꯁꯦ ꯃꯃꯥꯡꯗ ꯍꯧꯖꯤꯛꯀꯤ ꯑꯩꯈꯣꯏ ꯀꯤꯔꯟꯖꯤꯠꯅ ꯄꯤꯕꯤꯈꯤꯕ ꯇꯣꯄꯤꯛꯇꯨꯒ ꯑꯗꯒꯤ ꯑꯩꯈꯣꯏꯒꯤ ꯚꯤꯛꯇꯤꯝꯒꯤ ꯇꯣꯄꯤꯛꯁꯤꯒ ꯇꯦꯕꯜ ꯑꯝꯇꯗ ꯄꯨꯟꯁꯤꯜꯂꯒ ꯑꯍꯥꯟꯕꯒꯤ ꯗꯤꯁꯀꯁꯟꯁꯤꯅ ꯁꯥꯡꯃꯟꯈꯤꯗꯅ ꯑꯩꯈꯣꯏꯒꯤ ꯚꯤꯛꯇꯤꯝꯒꯤ ꯑꯦꯔꯤꯌꯥꯁꯤꯗ ꯑꯩꯈꯣꯏꯅ ꯈꯤꯇꯪ, ꯀꯩ ꯍꯥꯏꯇꯥꯔꯦ, ꯈꯔ ꯑꯦꯛꯖꯣꯁꯇꯤꯞ ꯑꯣꯏꯅ ꯈꯟꯅꯅꯤꯡꯕ ꯄꯣꯠꯇꯣ ꯈꯟꯅꯕ ꯐꯪꯍꯧꯗꯕ ꯍꯥꯏꯇꯥꯔꯦꯀꯣ꯫ ꯑꯗꯨꯕꯨ ꯑꯦꯅꯤꯋꯦ, ꯑꯩꯈꯣꯏꯅꯁꯨ ꯈꯤꯇꯪ ꯁꯣꯔꯇꯟ ꯇꯧꯅꯕ ꯍꯥꯏꯅ ꯍꯣꯠꯅꯕ ꯃꯇꯝꯗ ꯈꯟꯅꯕꯗ ꯈꯔ ꯌꯥꯎꯈꯤꯕ ꯑꯦꯔꯤꯌꯥ ꯈꯔꯗꯣ ꯁꯤꯁꯦ ꯌꯥꯝ subject to a lot of improvement ꯅꯤ ꯁꯤꯅ ꯑꯩꯅ ꯍꯥꯏꯖꯔꯤꯅ꯫ ꯑꯩꯈꯣꯏ ꯁꯤꯒꯤ ꯚꯤꯛꯇꯤꯝꯒꯤ ꯗꯦꯐꯤꯅꯤꯁꯟꯒꯤ ꯑꯦꯔꯤꯌꯥꯁꯦ, ꯁꯦꯛꯁꯟ ꯑꯩꯈꯣꯏ 2WA ꯍꯥꯏꯗꯅ ꯑꯩꯈꯣꯏ ꯁꯤꯗꯥꯟꯀꯤ ꯄꯦꯄꯔꯗꯁꯨ ꯍꯥꯟꯅꯁꯨ ꯌꯥꯎꯈ꯭ꯔꯕꯅꯤ꯫ ꯑꯩꯈꯣꯏ ꯁꯤꯒꯤꯁꯦ ꯑꯩꯈꯣꯏꯒꯤ ꯚꯤꯛꯇꯤꯝ ꯍꯥꯏꯁꯦ ꯀꯔꯤ ꯍꯥꯏꯅ ꯗꯤꯐꯥꯏꯟ ꯇꯧꯒꯦ according to the Criminal Procedure Codeꯀꯤ ꯃꯇꯨꯡ ꯏꯟꯅ ꯍꯥꯏꯅ ꯍꯥꯏꯕ ꯃꯇꯝꯗ ꯑꯩꯈꯣꯏꯒꯤ victim means a person who has suffered any loss or injury caused by reason of the act or omission for which the accused person has been charged, and the expression victim includes his or her guardian or legal heir. ꯁꯤꯗꯩꯁꯤꯗ ꯍꯥꯏꯕꯤꯔꯝꯃꯤꯁꯦ, ꯑꯩꯈꯣꯏ ꯚꯤꯛꯇꯤꯝ ꯍꯥꯏꯗꯤ ꯑꯩꯈꯣꯏꯒꯤ ꯀꯔꯤꯒꯨꯝꯕ ꯑꯋꯥ ꯑꯅꯥ ꯅꯪꯉꯕ ꯅꯠꯇ꯭ꯔꯒ ꯑꯁꯣꯛꯄ ꯅꯪꯉꯕ, by reason of the act, ꯑꯩꯈꯣꯏ ꯀꯅꯥꯒꯨꯝꯕ ꯑꯦꯀ꯭ꯌꯨꯁ ꯄꯔꯁꯟ ꯑꯃꯅ ꯇꯧꯕ ꯊꯕꯛ ꯑꯃꯒꯤ ꯃꯇꯨꯡ ꯏꯟꯅ ꯅꯠꯇ꯭ꯔꯒ ꯃꯥꯅ ꯑꯦꯛ ꯑꯣꯔ ꯑꯣꯃꯤꯁꯟ ꯍꯥꯏ, ꯑꯩꯈꯣꯏ ꯇꯧꯍꯧꯕ ꯅꯠꯇ꯭ꯔꯒ ꯇꯧꯍꯧꯗꯕꯅ ꯃꯔꯝ ꯑꯣꯏꯗꯅ ꯉꯁꯥꯏꯒꯤ ꯑꯗꯨꯒꯤ ꯀꯟꯁꯤꯀ꯭ꯋꯦꯟꯁ ꯑꯣꯏꯅ ꯁꯐꯔ ꯇꯧꯕꯗꯨꯕꯨꯅꯤ꯫ ꯑꯗꯨꯒ ꯚꯤꯛꯇꯤꯝ ꯍꯥꯏꯁꯦ ꯃꯥ ꯉꯁꯥꯏꯒꯤ ꯍꯥꯏꯔꯤꯕ ꯃꯁꯥꯗꯨꯅꯦ, ꯃꯥꯒꯤ ꯐꯦꯃꯤꯂꯤꯗꯨꯅꯦ ꯍꯥꯏꯕꯅꯤ, ꯃꯥꯒꯤ ꯒꯥꯔꯖꯤꯌꯟ ꯑꯣꯔ ꯂꯤꯒꯦꯜ ꯑꯥꯌꯔꯅꯦ ꯍꯥꯏꯕꯅꯤ ꯗꯦꯐꯤꯅꯤꯁꯟꯒꯤ ꯃꯇꯨꯡ ꯏꯟꯅꯗꯤ꯫ ꯕꯠ ꯁꯤꯒꯤ ꯍꯥꯏꯔꯤꯕ ꯑꯦꯔꯤꯌꯥꯁꯦ ꯑꯩꯈꯣꯏꯒꯤ CrPCꯗ ꯄꯤꯔꯤꯕ ꯗꯦꯐꯤꯅꯤꯁꯟ ꯑꯣꯐ ꯑꯦ ꯚꯤꯛꯇꯤꯝꯁꯦ ꯑꯩꯈꯣꯏ ꯁꯤ NDPS ꯑꯦꯛꯇ ꯅꯠꯇ꯭ꯔꯒ ꯗ꯭ꯔꯒ ꯃꯦꯅꯦꯁꯁꯤꯒꯤ ꯃꯇꯥꯡꯗ, ꯄꯥꯔꯇꯤꯀꯨꯂꯔ ꯁꯤꯒꯤ ꯀꯟꯇꯦꯛꯁꯁꯤꯗ ꯑꯩꯈꯣꯏ ꯑꯦꯄ꯭ꯂꯤꯀꯦꯕꯜ ꯑꯣꯏꯕ꯭ꯔꯥ ꯑꯣꯏꯗꯕ꯭ꯔꯥ ꯍꯥꯏꯕꯒꯤ ꯏꯁꯨꯁꯤꯅꯦꯕ ꯁꯤꯁꯤꯗ꯫ ꯉꯁꯥꯏꯒꯤ NDPS ꯑꯦꯛꯇꯗꯤ ꯑꯩꯈꯣꯏ ꯚꯤꯛꯇꯤꯝꯂꯦꯁ ꯀ꯭ꯔꯥꯏꯝꯅꯤ ꯍꯥꯏꯗꯅ ꯉꯁꯥꯏꯒꯤ ꯄꯦꯄꯔ ꯑꯃꯁꯨ ꯑꯩꯈꯣꯏ ꯁꯤꯗꯥꯟꯇꯅ ꯃꯃꯥꯡꯗ ꯀꯩꯅꯣ ꯇꯧꯕꯤꯈ꯭ꯔꯦ, ꯄ꯭ꯔꯖꯦꯟ ꯇꯧꯕꯗ ꯍꯥꯏꯕꯤꯈ꯭ꯔꯦ꯫ ꯚꯤꯛꯇꯤꯝꯂꯦꯁ ꯀ꯭ꯔꯥꯏꯝꯅꯦ ꯍꯥꯏꯁꯦ ꯑꯇꯩ ꯑꯇꯩꯒꯤ ꯑꯩꯈꯣꯏꯅ IPCꯒꯨꯝꯕ, ꯑꯗꯒꯤ other penal provisions of law, ꯑꯩꯈꯣꯏꯅ ꯑꯦꯅꯤ ꯄꯣꯛꯁꯣ ꯑꯦꯛꯄꯨ ꯑꯣꯏꯔꯣ, ꯑꯦꯅꯤ UAP ꯑꯦꯛꯄꯨ ꯑꯣꯏꯔꯣ, ꯁꯤꯗꯩꯁꯤꯗ ꯚꯤꯛꯇꯤꯝ ꯍꯥꯏꯁꯦ ꯑꯩꯈꯣꯏ ꯈꯠꯅ ꯆꯩꯅꯕ ꯊꯣꯛꯄ ꯃꯇꯝꯗ ꯑꯩꯈꯣꯏꯒꯤ ꯑꯁꯣꯛꯄ ꯑꯃ ꯂꯩꯅꯤ, ꯑꯐꯨꯕ ꯑꯃ ꯂꯩꯅꯤ꯫ ꯑꯗꯒꯤ ꯁꯦꯛꯁꯨꯑꯦꯜ ꯑꯁꯣꯜꯠ ꯍꯥꯏꯕ ꯃꯇꯝꯗ ꯉꯁꯥꯏ ꯔꯦꯞꯀꯤ ꯚꯤꯛꯇꯤꯝ ꯍꯥꯏꯕ ꯑꯃ ꯂꯩꯅꯤ, ꯑꯗꯒꯤ ꯀꯩꯅꯣ, ꯔꯦꯄꯤꯁ ꯍꯥꯏꯕ ꯑꯃ ꯂꯩꯅꯤ꯫ ꯁꯤꯒ ꯁꯨꯃꯥꯏꯅ ꯇꯧꯗꯅ ꯍꯨꯔꯥꯟꯕ ꯃꯇꯝꯗ ꯍꯨꯔꯥꯟꯕꯗꯨꯅ ꯄꯔꯄꯦꯇ꯭ꯔꯦꯇꯔ ꯑꯣꯏꯔꯅꯤ, ꯑꯦꯀ꯭ꯌꯨꯁ ꯄꯔꯁꯟ ꯍꯥꯏꯕ ꯑꯃ ꯂꯩꯅꯤ, ꯚꯤꯛꯇꯤꯝꯗꯨꯅ ꯉꯁꯥꯏꯒꯤ ꯄꯣꯠ ꯃꯥꯡꯉꯤꯕ ꯑꯗꯨꯅ ꯚꯤꯛꯇꯤꯝ ꯑꯣꯏꯅꯤ ꯍꯥꯏꯗꯅ ꯁꯨꯃꯥꯏꯅ ꯀ꯭ꯂꯤꯌꯔ ꯀꯠ ꯗꯦꯐꯤꯅꯤꯁꯟ ꯈꯔ ꯂꯩꯔꯤꯑꯕ CrPCꯒꯤ ꯃꯇꯨꯡ ꯏꯟꯅ꯫ ꯕꯠ NDPS ꯑꯦꯛꯀꯤ ꯃꯇꯨꯡ ꯏꯟꯅꯗꯤ ꯉꯁꯥꯏꯒꯤ ꯍꯥꯏꯔꯤꯕ ꯑꯦꯀ꯭ꯌꯨꯁ ꯄꯔꯁꯟ ꯍꯥꯏꯁꯦ ꯉꯁꯥꯏꯒꯤ ꯄꯣꯠ, ꯀꯩꯒꯨꯝꯕ ꯀꯣꯟꯇ꯭ꯔꯥꯕꯦꯟ ꯑꯥꯏꯇꯦꯝ ꯑꯃ ꯃꯥꯒꯤ ꯄꯣꯖꯦꯁꯟ ꯑꯣꯔ ꯀꯩꯅꯣꯗꯒꯤ ꯐꯥꯕꯅꯤꯅ ꯉꯁꯥꯏꯒꯤ ꯚꯤꯛꯇꯤꯝꯁꯦ ꯀꯅꯥꯅꯣ ꯍꯥꯏꯕꯒꯤ ꯏꯁꯨ ꯑꯃ ꯑꯦꯔꯥꯏꯁ ꯇꯧꯔꯛꯑꯦꯕ꯫ ꯀꯩꯅꯣ, ꯚꯤꯛꯇꯤꯝ ꯌꯥꯎꯗꯕ ꯄꯣꯠ ꯑꯃꯅ ꯉꯁꯥꯏꯒꯤ ꯑꯦꯀ꯭ꯌꯨꯁꯅ ꯃꯤ ꯐꯨꯔꯨꯕꯗꯒꯤ ꯀꯩꯗꯒꯤ ꯃꯥꯁꯦ NDPS ꯑꯦꯛꯀꯤ ꯃꯈꯥꯗ ꯐꯥꯔꯛꯄ ꯅꯠꯇꯦꯕ꯫ ꯉꯁꯥꯏ ꯀꯩꯒꯨꯝꯕ ꯃꯥꯒꯤ ꯄꯣꯖꯦꯁꯟꯗ ꯀꯩꯒꯨꯝꯕ ꯈꯔ ꯀꯟꯇ꯭ꯔꯥꯕꯦꯟ ꯑꯣꯏꯕ ꯑꯥꯏꯇꯦꯝꯁ ꯈꯔ ꯐꯥꯕꯗꯒꯤꯅꯦꯕ꯫ ꯑꯗꯨꯅ ꯉꯁꯥꯏꯒꯤ ꯑꯩꯈꯣꯏꯅ ꯚꯤꯛꯇꯤꯝꯁꯤ ꯀꯣꯏꯊꯤ ꯊꯤꯔꯛꯄ ꯃꯇꯝꯗ ꯉꯁꯥꯏꯒꯤ ꯗ꯭ꯔꯒ ꯌꯨꯖꯔ ꯍꯥꯏꯁꯦ ꯑꯩꯈꯣꯏꯒꯤ ꯗꯦꯐꯤꯅꯤꯁꯟꯒꯤ ꯃꯅꯨꯡꯗ, ꯑꯩꯈꯣꯏ ꯚꯤꯛꯇꯤꯝꯒꯤ ꯗꯦꯐꯤꯅꯤꯁꯟꯒꯤ ꯃꯅꯨꯡꯗ ꯆꯟꯕ ꯌꯥꯕ꯭ꯔꯥ ꯍꯥꯏꯗꯅ ꯑꯩꯈꯣꯏꯅ ꯈꯟꯅꯔꯛꯄ ꯃꯇꯝꯗ ꯑꯩꯈꯣꯏꯒꯤ ꯑꯣꯏꯐꯝ ꯊꯣꯛꯏꯅ ꯚꯤꯛꯇꯤꯝ ꯀꯩꯗꯧꯕꯒꯤ ꯑꯣꯏꯔꯣꯏꯗꯣꯏꯅꯣ? ꯍꯥꯏꯕꯗꯤ because of certain factors, ꯁꯤꯒꯤ ꯐꯦꯛꯇꯔꯁꯤꯡꯁꯦ ꯀꯩꯅꯣ ꯍꯥꯏꯕꯗ ꯗ꯭ꯔꯒ ꯗꯤꯄꯦꯟꯗꯦꯟꯁꯤ ꯍꯥꯏꯕ ꯑꯃ ꯃꯉꯣꯟꯗ ꯀ꯭ꯔꯤꯌꯦꯠ ꯇꯧꯔꯤꯅꯤ꯫ ꯑꯦꯗꯤꯛꯁꯟ ꯏꯟ ꯏꯠꯁꯦꯜꯐ, ꯑꯩꯈꯣꯏꯒꯤ ꯉꯁꯥꯏꯒꯤ ꯃꯉꯣꯟꯗ ꯄꯥꯋꯔꯂꯦꯁ ꯑꯣꯏꯕ, ꯍꯦꯜꯞꯂꯦꯁꯅꯦꯁ ꯑꯣꯏꯕ ꯁꯤꯆꯨꯋꯦꯁꯟ ꯑꯃꯗ ꯃꯉꯣꯟꯗ ꯉꯁꯥꯏꯒꯤ ꯁꯣꯁꯥꯏꯇꯤꯅ ꯑꯃꯅ ꯑꯣꯏꯔꯣ, ꯃꯦꯕꯤ ꯗꯤꯐ꯭ꯔꯦꯟ ꯐꯦꯛꯇꯔꯁ ꯑꯣꯏꯕ ꯌꯥꯏ꯫ ꯃꯥꯒꯤ ꯁꯥꯔꯀꯝꯁ꯭ꯇꯦꯟꯁꯇꯨꯗꯤ ꯃꯥꯅ ꯉꯁꯥꯏ ꯀ꯭ꯌꯨꯔꯤꯌꯣꯁꯤꯇꯤꯗꯒꯤ ꯑꯣꯏꯔꯝꯕ ꯌꯥꯏ, ꯅꯠꯇ꯭ꯔꯒ ꯀꯅꯥꯒꯨꯝꯕ ꯑꯃꯅ ꯈꯣꯏ ꯊꯥꯛꯑꯒ, ꯂ꯭ꯌꯨꯔ ꯇꯧꯔꯒ ꯑꯩꯉꯣꯟꯗ ꯄꯤꯖꯈꯤꯕ, ꯐ꯭ꯔꯤꯗ ꯄꯤꯖꯔꯒ ꯀꯣꯟꯅ ꯄꯩꯁꯥ ꯂꯧꯔꯛꯄꯒꯤ ꯁꯤꯆꯨꯋꯦꯁꯟ ꯑꯃ ꯑꯣꯏꯕ ꯌꯥꯏ꯫ ꯑꯣꯔ ꯃꯥꯅ ꯅꯤꯁꯥ ꯌꯥꯝ ꯄꯥꯝꯖꯕꯒꯤ ꯆꯥꯕ ꯑꯣꯏꯔꯝꯕꯁꯨ ꯌꯥꯏ꯫ ꯕꯠ ꯑꯦꯗꯤꯛꯁꯟ ꯍꯥꯏꯕꯁꯤꯅ ꯋꯥꯟꯁ ꯗꯤꯄꯦꯟꯗꯦꯟꯁꯤ ꯍꯥꯏꯕꯁꯤ ꯀ꯭ꯔꯤꯌꯦꯠ ꯇꯧꯈ꯭ꯔ ꯃꯇꯨꯡꯗ ꯃꯉꯣꯟꯗ, ꯑꯩꯉꯣꯟꯗ ꯎꯄꯥꯏ ꯁꯨꯡꯂꯩ ꯂꯩꯇꯕ, ꯉꯁꯥꯏꯒꯤ ꯅꯤꯁꯥꯗꯣ ꯆꯥꯗ꯭ꯔꯒꯗꯤ ꯍꯥꯏꯕ ꯄꯣꯠ ꯑꯃ ꯂꯩꯕꯅꯤꯅ ꯃꯉꯣꯟꯗ ꯗ꯭ꯔꯒ ꯗꯤꯄꯦꯟꯗꯦꯟꯁꯤ ꯑꯃ ꯂꯩ, ꯃꯥꯒꯤ ꯉꯁꯥꯏꯒꯤ ꯐꯦꯛꯇꯔꯁꯦ꯫ ꯑꯗꯒꯤ ꯃꯦꯟ ꯁ꯭ꯇ꯭ꯔꯤꯝꯗ ꯃꯥꯅ ꯍꯜꯂꯛꯄ ꯉꯝꯗꯕ, ꯉꯁꯥꯏꯒꯤ ꯃꯥꯒꯤ ꯗ꯭ꯔꯒ ꯗꯤꯄꯦꯟꯗꯦꯟꯁꯤꯅ, ꯑꯦꯗꯤꯛꯁꯟꯗꯨꯅ ꯃꯔꯝ ꯑꯣꯏꯗꯨꯅ ꯉꯁꯥꯏꯒꯤ ꯃꯌꯥꯝꯒꯤ ꯃꯥꯒꯤ ꯑꯣꯟ ꯋꯥꯔꯜ ꯑꯃꯗ ꯃꯥꯁꯤ ꯋꯤꯗ꯭ꯔꯣ ꯇꯧꯈ꯭ꯔꯒ, ꯀꯨꯀꯨꯟ ꯑꯃꯗ ꯂꯩꯈ꯭ꯔꯒ, ꯃꯥꯒꯤ ꯁꯣꯁꯥꯏꯇꯤꯗꯨꯗ ꯃꯥꯒꯤ ꯀꯨꯀꯨꯟ ꯃꯅꯨꯡꯗ ꯆꯪꯈ꯭ꯔꯒ, ꯃꯦꯟꯁ꯭ꯇ꯭ꯔꯤꯝ ꯑꯣꯐ ꯁꯣꯁꯥꯏꯇꯤꯗ ꯑꯇꯩ ꯑꯇꯩ ꯃꯌꯥꯝ ꯇꯧꯅꯔꯤꯕꯁꯤꯡꯁꯤꯗ ꯌꯥꯎꯕ ꯉꯝꯃꯛꯇꯕ꯫ ꯑꯗꯒꯤ ꯉꯁꯥꯏꯒꯤ ꯀꯝꯃꯨꯅꯤꯀꯦꯕꯜ ꯗꯤꯖꯤꯖꯦꯁ ꯃꯌꯥꯝ ꯑꯃ, ꯑꯩꯈꯣꯏ HIV AIDS ꯑꯗꯒꯤ STD, ꯁꯤꯒꯨꯝꯕ ꯃꯌꯥꯝꯁꯤꯒꯤ ꯀꯩꯅꯣ, ꯑꯩꯈꯣꯏ ꯌꯥꯝꯅ ꯄ꯭ꯔꯣꯟ ꯑꯣꯏꯔꯛꯄ, ꯃꯉꯣꯟꯗ ꯑꯁꯤꯒꯨꯝꯕꯁꯤꯡꯁꯦ ꯑꯩꯈꯣꯏ ꯃꯉꯣꯟꯗ ꯏꯟꯐꯦꯛ ꯇꯧꯔꯛꯄ ꯌꯥꯕꯒꯤ ꯄꯣꯁꯤꯕꯤꯂꯤꯇꯤ ꯌꯥꯝ ꯋꯥꯡꯉꯛꯄ ꯀꯝꯃꯨꯅꯤꯀꯦꯕꯜ ꯗꯤꯖꯤꯖꯁꯤꯡꯁꯦ꯫ ꯑꯗꯒꯤ ꯄ꯭ꯂꯁ ꯁꯣꯁꯦꯜ ꯁ꯭ꯇꯤꯒꯃꯥ, ꯃꯌꯥꯝꯅ ꯁꯤ ꯗ꯭ꯔꯒ ꯆꯥꯔꯨꯔꯒꯗꯤ, ꯑꯩꯅ ꯅꯤꯁꯥꯗꯨꯃ ꯍꯩꯅꯔꯨꯔꯒꯗꯤ, ꯉꯁꯥꯏꯒꯤ ꯁꯣꯁꯥꯏꯇꯤꯅ ꯃꯉꯣꯟꯗ ꯀꯩꯒꯨꯝꯕ ꯄꯣꯠ ꯑꯃ ꯃꯥꯡꯕ ꯃꯇꯝꯗ, ꯅꯠꯇ꯭ꯔꯒ ꯀꯩꯒꯨꯝꯕ ꯀꯩꯅꯣ, ꯂꯩꯀꯥꯏꯗ ꯀꯩꯒꯨꯝꯕ ꯃꯔꯝ ꯃꯣꯛꯇꯕ ꯊꯧꯗꯣꯛ ꯑꯃ ꯊꯣꯛꯄ ꯃꯇꯝꯗ ꯃꯥꯅ ꯑꯣꯏꯔꯝꯒꯅꯤ ꯍꯥꯏꯕꯒꯤ ꯄꯣꯠ ꯑꯃ ꯇꯥꯕ, ꯁꯤꯒꯨꯝꯕ ꯁꯣꯁꯦꯜ ꯐꯦꯛꯇꯔꯁꯤꯡꯁꯤꯅꯁꯨ ꯑꯩꯈꯣꯏꯒꯤ ꯃꯉꯣꯟꯗ ꯗ꯭ꯔꯒ ꯌꯨꯖꯔꯁꯦ ꯃꯥꯁꯦ ꯚꯤꯛꯇꯤꯝ ꯑꯃꯅꯤ ꯍꯥꯏꯗꯅ ꯑꯩꯈꯣꯏꯅ ꯀꯩꯅꯣ ꯇꯧꯕ ꯌꯥꯏ, ꯀꯦꯇꯦꯒꯣꯔꯥꯏꯁ ꯇꯧꯕ ꯌꯥꯏ ꯍꯥꯏꯕ ꯄꯣꯠꯁꯤꯅꯦꯕ꯫ ꯑꯗ ꯁꯤꯒꯤꯁꯤ ꯁꯕꯖꯦꯛ ꯇꯨ ꯑꯩꯈꯣꯏꯒꯤ ꯏꯝꯄ꯭ꯔꯨꯚꯃꯦꯟꯠꯅꯤ꯫ ꯀꯩꯅꯣꯗ ꯑꯩꯈꯣꯏꯒꯤ ꯌꯥꯝꯅ ꯁ꯭ꯄꯦꯁꯤꯐꯤꯛ ꯑꯣꯏꯕ ꯁꯔꯀꯝꯁ꯭ꯇꯦꯟꯁ ꯈꯔꯗ ꯆꯪꯉꯛꯄ ꯃꯇꯝꯗꯗꯤ ꯑꯩꯈꯣꯏꯒꯤ ꯅꯣꯡ ꯐꯥꯗꯣꯛ ꯆꯥꯕ ꯃꯤꯁꯤꯁꯨ ꯑꯩꯈꯣꯏꯅ ꯀꯩꯅꯣꯅꯦꯅ ꯂꯧꯕ ꯌꯥꯕ꯭ꯔꯥ? ꯑꯩꯈꯣꯏꯒꯤ ꯗ꯭ꯔꯒ ꯅꯣꯡ ꯐꯥꯗꯣꯛ ꯆꯥꯕ ꯃꯤꯁꯤꯁꯨ ꯑꯩꯈꯣꯏ ꯚꯤꯛꯇꯤꯝꯅꯦꯅ ꯂꯧꯕ ꯌꯥꯒꯗ꯭ꯔꯥ ꯍꯥꯏꯕ ꯏꯁꯨ ꯂꯥꯛꯑꯦ꯫ ꯑꯗꯨꯅꯅꯦꯕ ꯑꯩꯈꯣꯏꯅ ꯗꯤꯄꯦꯟꯗꯦꯟꯁꯤ ꯍꯥꯏꯗꯅ ꯑꯦꯗꯤꯛꯁꯟ ꯍꯥꯏꯅ ꯍꯥꯏꯔꯛꯏꯕ ꯄꯣꯠꯁꯦ꯫ ꯑꯦꯗꯤꯛꯁꯟ ꯍꯥꯏꯁꯦ ꯅꯣꯡ ꯐꯥꯗꯣꯛ ꯆꯥꯕ ꯃꯤꯗꯨꯗꯤ ꯑꯦꯗꯤꯛꯇꯦꯗ ꯑꯣꯏꯗꯦ, ꯉꯁꯥꯏ ꯗꯤꯄꯦꯟꯗꯦꯟꯁꯤ ꯂꯩꯇꯦ ꯍꯥꯏꯕ ꯄꯣꯠꯇꯨꯅ꯫ ꯑꯗꯨꯅ ꯗꯤꯄꯦꯟꯗꯦꯟꯁꯤꯒꯤ ꯏꯁꯨ ꯑꯃ ꯌꯥꯎꯔꯛꯏꯁꯦ ꯁꯤꯒꯤ ꯑꯦꯔꯤꯌꯥꯁꯤꯗꯅꯦꯕ꯫ ꯑꯗꯨꯅ ꯁꯣꯁꯥꯏꯇꯤꯒꯤ ꯑꯩꯈꯣꯏꯒꯤ ꯀꯩ ꯍꯥꯏꯇꯥꯔꯦ, ꯉꯁꯥꯏꯒꯤ ꯍꯥꯏꯔꯤꯕ ꯗ꯭ꯔꯒꯇꯨꯗ ꯗꯤꯄꯦꯟꯗꯦꯟꯁꯤ ꯂꯥꯛꯄꯗꯒꯤ ꯃꯥꯒꯤ ꯁꯔꯇꯟ ꯁꯔꯀꯝꯁ꯭ꯇꯦꯟꯁꯇꯒꯤ ꯃꯥꯒꯤ ꯉꯁꯥꯏꯒꯤ ꯍꯥꯏꯔꯤꯕ ꯃꯁꯥꯗꯨꯃ ꯑꯗꯨꯃꯥꯏꯅ ꯁꯤꯒꯤ ꯐꯦꯛꯇꯔꯁꯤꯡꯁꯤꯅ ꯃꯔꯝ ꯑꯣꯏꯗꯅ ꯃꯥꯁꯦ ꯚꯤꯛꯇꯤꯝ ꯑꯣꯏꯐꯝ ꯊꯣꯛꯏ ꯍꯥꯏꯗꯅ ꯑꯃ ꯗꯤꯁꯥꯏꯠ ꯇꯧꯈꯤꯕ ꯍꯥꯏꯇꯥꯔꯦ ꯑꯩꯈꯣꯏꯒꯤ ꯄꯦꯅꯦꯜꯁꯤꯅ꯫ ꯑꯗꯨꯒ ꯅꯦꯛꯁꯇ ꯉꯁꯥꯏꯒꯤ ꯗ꯭ꯔꯒ ꯌꯨꯖꯔꯁ ꯐꯦꯃꯤꯂꯤꯁꯤꯁꯨ ꯃꯣꯏꯁꯨ ꯚꯤꯛꯇꯤꯝꯒꯤ ꯀꯩꯅꯣ ꯄꯔꯚ꯭ꯌꯨꯁꯤꯗ ꯆꯤꯡꯁꯤꯜꯂꯛꯄ ꯌꯥꯕ꯭ꯔꯥ ꯌꯥꯗꯕ꯭ꯔꯥ ꯍꯥꯏꯕꯒꯤ ꯏꯁꯨꯁꯤꯃꯁꯨ ꯅꯩꯅꯈꯤꯕ ꯍꯥꯏꯇꯥꯔꯦ꯫ ꯑꯗ ꯗ꯭ꯔꯒ ꯌꯨꯖꯔꯁꯀꯤ ꯐꯦꯃꯤꯂꯤꯁꯤꯁꯨ, ꯋꯥꯏ ꯅꯣꯠ? ꯕꯤꯀꯣꯁ ꯃꯥ ꯑꯩꯒꯤ ꯏꯃꯨꯡ ꯃꯅꯨꯡꯗ ꯀꯅꯥꯒꯨꯝꯕ ꯑꯃꯅ ꯗ꯭ꯔꯒ ꯆꯥꯗꯅ, ꯃꯥꯅ ꯀꯩꯅꯣ, ꯏꯃꯨꯡꯗꯨꯗ ꯗ꯭ꯔꯒ ꯆꯥꯕꯒꯤ ꯍꯦꯕꯤꯠꯁꯤꯃ ꯍꯦꯛ ꯂꯥꯛꯄ ꯃꯇꯝꯗ, all the family, the whole family, ꯑꯩꯒꯤ ꯏꯃꯥ ꯏꯄꯥ ꯅꯠꯇ꯭ꯔꯒ ꯑꯩꯒꯤ ꯅꯨꯄꯤ ꯑꯉꯥꯡ ꯂꯣꯏꯅꯃꯛ ꯁꯐꯔ ꯇꯧꯕ ꯍꯥꯏꯕꯒꯤ, ꯅꯣꯡꯃꯒꯤ ꯃꯥꯒꯤ ꯗ꯭ꯔꯒꯇꯨꯃ ꯆꯥꯅꯕ ꯍꯣꯠꯅꯔꯛꯄꯗ ꯃꯥꯅ ꯁꯦꯟ ꯊꯣꯛꯇꯕꯒꯤ, ꯑꯗꯨꯒ ꯁꯦꯟ ꯐꯪꯅꯅꯕꯒꯤ, ꯅꯠꯇ꯭ꯔꯒ ꯏꯃꯨꯡ ꯃꯅꯨꯡꯒꯤ ꯀꯦꯌꯔ ꯂꯩꯔꯛꯇꯕ, ꯅꯦꯒ꯭ꯂꯦꯛ ꯂꯩꯔꯛꯄ, ꯑꯗꯒꯤ ꯄ꯭ꯂꯁ ꯃꯥꯅ ꯄꯨꯁꯜꯂꯛꯄ ꯂꯥꯏꯅꯥ ꯄꯨꯁꯜꯂꯛꯑꯦ, ꯑꯩꯒꯤ ꯐꯦꯃꯤꯂꯤꯗꯨꯗ ꯑꯗꯨꯝ ꯂꯧꯅꯗꯣꯏꯅꯤ꯫ ꯑꯗꯒꯤ ꯃꯌꯥꯝꯒꯤ ꯑꯣꯏꯕ ꯃꯣꯏꯒꯤ ꯏꯃꯨꯡꯁꯤꯗꯤ ꯃꯥ ꯑꯁꯤ HIV AIDS ꯄꯛꯄꯅꯤ, ꯑꯗꯨꯅ ꯁꯤꯒꯤ ꯃꯣꯏ ꯁꯝꯅꯔꯨꯅꯨ, ꯄꯨꯈ꯭ꯔꯤ ꯄꯨꯜꯂꯨꯅꯨ ꯀꯥꯏꯅ ꯁꯣꯁꯦꯜ ꯁ꯭ꯇꯤꯒꯃꯥ ꯑꯃ ꯂꯩꯔꯝꯕꯁꯤꯁꯨ ꯃꯣꯏꯒꯤ ꯍꯣꯜ ꯏꯃꯨꯡꯗꯨꯁꯨ ꯁꯐꯔ ꯇꯧꯗꯣꯏꯅꯤꯅ, ꯃꯥꯒꯤ ꯏꯃꯨꯡꯗꯨꯁꯨ ꯚꯤꯛꯇꯤꯝꯅꯤ ꯍꯥꯏꯗꯅ ꯃꯥꯒꯤ ꯑꯗꯨꯒꯤ ꯄꯔꯚ꯭ꯌꯨꯗꯨ ꯆꯤꯡꯁꯤꯜꯂꯛꯀꯗꯧꯅꯤ ꯍꯥꯏꯗꯅ ꯁꯤꯐꯥꯎꯀꯤ ꯑꯦꯔꯤꯌꯥꯁꯤꯗ ꯑꯩꯈꯣꯏꯅ ꯅꯩꯅꯈꯤꯕ ꯍꯥꯏꯇꯥꯔꯦ꯫ ꯑꯗ ꯁꯤ ꯃꯄꯨꯡꯗꯤ ꯐꯥꯗꯦ, ꯈꯤꯇꯪ ꯑꯦꯛꯖꯣꯁꯇꯤꯞ ꯑꯣꯏꯕꯗꯤ ꯋꯥꯠꯂꯤ, ꯕꯠ then ꯁꯣ ꯐꯥꯔ ꯁꯤꯒꯤ ꯑꯦꯔꯤꯌꯥꯁꯤꯗ ꯑꯩꯈꯣꯏꯅ ꯀꯟꯐꯥꯏꯟ ꯇꯧꯈꯤꯕ ꯐꯥꯏꯟꯗꯤꯡ ꯈꯔ ꯊꯝꯖꯈꯤꯕ ꯍꯥꯏꯇꯥꯔꯦ꯫ ꯁꯤꯁꯤꯗ ꯑꯦꯅꯤ subject two improvement. Thank you, thank you. ꯍꯧꯖꯤꯛ ꯑꯩꯈꯣꯏꯒꯤ ꯑꯍꯨꯝꯁꯨꯕ ꯒ꯭ꯔꯨꯞꯅ ꯄ꯭ꯔꯖꯦꯟ ꯇꯧꯈꯤꯕ ꯔꯤꯄꯣꯔꯠ, ꯕꯤꯀ꯭ꯔꯝꯖꯤꯠ, ꯁꯤꯗꯩꯁꯤꯗ ꯑꯩꯈꯣꯏꯅ ꯑꯩꯈꯣꯏꯒꯤ ꯃꯦꯝꯕꯔꯁꯤꯡꯒꯤ ꯃꯔꯛꯇꯒꯤ ꯑꯩꯈꯣꯏꯒꯤ ꯍꯥꯞꯆꯟꯅꯤꯡꯕ, ꯀꯃꯦꯟ ꯇꯧꯕꯤꯅꯤꯡꯕ ꯌꯥꯎꯔꯒꯁꯨ ꯑꯗꯨꯝ ꯇꯧꯕꯤꯔꯛꯑꯣ꯫ ꯑꯩꯁꯨ ꯈꯤꯇꯪ ꯉꯟꯅ ꯌꯥꯎꯖꯔꯝꯗꯧꯅꯤ ꯒ꯭ꯔꯨꯞꯇꯨꯗ ꯍꯥꯏꯅ ꯈꯟꯖꯔꯛꯑꯦꯕ꯫ ꯑꯗꯣ ꯑꯁꯣꯝꯗ ꯌꯥꯝ ꯌꯥꯎꯔꯝꯃꯗꯤ ꯌꯥꯝ ꯅꯨꯡꯉꯥꯏꯗꯧꯅꯤ꯫ ꯍꯣꯇꯦꯜꯒꯤ ꯕꯤꯜ ꯀ꯭ꯂꯤꯌꯥꯔ ꯇꯧꯅꯕ ꯍꯣꯠꯅꯉꯩꯗ ꯃꯇꯝ ꯈꯔ ꯈꯤꯇꯪ ꯆꯪꯊꯣꯛꯈꯤꯗꯅ ꯌꯥꯎꯕ ꯐꯪꯖꯍꯧꯗ꯭ꯔꯦ꯫ ꯑꯦꯅꯤꯋꯦ, ꯀꯩꯅꯣꯁꯦ ꯏꯇꯥꯎ, ꯗ꯭ꯔꯒ ꯌꯨꯖꯔꯁꯤꯡꯁꯤ they have suffered loss ꯍꯥꯏꯗꯨꯅꯦꯕ ꯏꯇꯥꯎꯅ ꯍꯧꯖꯤꯛꯅ ꯐꯖꯅ ꯄ꯭ꯔꯖꯦꯟ ꯇꯧꯕꯤꯔꯤꯕ ꯄꯣꯠꯁꯦ꯫ Yes. Now the problem is, ꯑꯩꯅ ꯈꯟꯖꯕꯗꯗꯤ, my understanding is, ꯍꯧꯖꯤꯛꯀꯤ 2WAꯒꯤ ꯍꯥꯏꯔꯤꯕ ꯄꯣꯠꯁꯤꯗ ꯑꯩꯈꯣꯏꯅ ꯗ꯭ꯔꯒꯀꯤꯗ ꯂꯩꯔꯤꯕ ꯄ꯭ꯔꯣꯕ꯭ꯂꯦꯝꯗꯤ ꯀꯔꯤꯅꯣ ꯍꯥꯏꯗ, ꯁꯤꯒꯤ ꯁꯐꯔꯤꯡ ꯅꯠꯇ꯭ꯔꯒ loss suffered by the drug userꯁꯤꯒ ꯉꯁꯥꯏꯒꯤ offence that is charged, namely trafficking, drug traffickingꯒꯤ ꯑꯣꯐꯦꯟꯁꯇꯣ, ꯑꯗꯨꯒꯤ ꯗꯥꯏꯔꯦꯛ ꯀꯣꯔꯤꯂꯦꯁꯟꯁꯤ ꯂꯩꯇꯦ ꯁꯤꯅꯦꯕ ꯄ꯭ꯔꯣꯕ꯭ꯂꯦꯝꯁꯦ꯫ ꯚꯥꯞ ꯇꯥꯕꯤꯔꯕ ꯏꯇꯥꯎ? ꯒ꯭ꯌꯥꯟ ꯇꯥꯖꯔꯦ꯫ ꯍꯥꯏꯗꯤ ꯍꯧꯖꯤꯛꯀꯤ 2WAꯅ ꯗꯤꯐꯥꯏꯟ ꯇꯧꯕꯗꯗꯤ ꯃꯣꯏꯅ ꯍꯥꯏꯔꯤꯁꯦ, the suffering or the loss that is caused on the victim by act of the accused person. By act of the accused personꯅꯦꯕ꯫ Act of the accused personꯗꯤ drug traffickingꯗꯨꯅꯦꯕ꯫ ꯑꯗꯨꯒꯤ ꯏꯟꯇꯔꯂꯤꯡ ꯇꯧꯅꯕ ꯑꯩꯈꯣꯏ ꯌꯥꯝ ꯆꯥꯎꯕ ꯒꯦꯞ ꯑꯃ ꯂꯩꯔꯝꯃꯦ꯫ I'm sorry for that. Yes, I realize it just now. Okay, okay, okay. ꯑꯩꯈꯣꯏꯒꯤ Anyway, I mean, it is also ꯗ꯭ꯔꯒꯁꯤꯅ ꯃꯔꯝ ꯑꯣꯏꯗꯅ ꯉꯁꯥꯏꯒꯤ ꯃꯤ ꯑꯩꯈꯣꯏꯒꯤ ꯑꯦꯀ꯭ꯌꯨꯁ ꯄꯔꯁꯟ ꯑꯃꯅ ꯑꯩ ꯗ꯭ꯔꯒ ꯗꯤꯜ ꯇꯧꯔꯦ꯫ ꯍꯣꯏ, ꯍꯣꯏ꯫ ꯑꯗꯨ ꯑꯣꯏꯇꯥꯔꯗꯤ ꯑꯃ ꯑꯣꯏꯔꯣ, ꯑꯃ ꯑꯣꯏꯔꯣ, ꯁꯦ, ꯐꯣꯔ ꯑꯦꯛꯖꯥꯝꯄꯜ, ꯑꯦꯀ꯭ꯌꯨꯁ ꯄꯔꯁꯟꯁꯤꯅ ꯍ꯭ꯌꯨꯖ ꯍꯣꯜ ꯑꯣꯐ ꯗ꯭ꯔꯒꯁ ꯃꯥꯒꯤ ꯄꯣꯖꯦꯁꯟꯗꯒꯤ ꯐꯥꯔꯦ, ꯅꯠꯇ꯭ꯔꯒ ꯉꯁꯥꯏꯒꯤ ꯀꯦꯔꯤꯌꯔ ꯑꯣꯏꯔꯝꯃꯦ, ꯇ꯭ꯔꯥꯟꯁꯄꯣꯔꯠ ꯇꯧꯔꯝꯃꯦ ꯍꯥꯏꯕ ꯃꯇꯝꯗ, ꯑꯗꯨꯒꯤ ꯏꯝꯄꯦꯛ ꯑꯣꯟ ꯁꯣꯁꯥꯏꯇꯤꯁꯦ ꯂꯥꯁꯇ ꯑꯦꯟ ꯌꯨꯖꯔꯁꯤꯅ ꯐꯪꯒꯗꯣꯏꯅꯦ ꯍꯥꯏꯕ ꯄꯣꯠꯇꯨꯗ ꯂꯥꯛꯀꯗꯣꯏꯅꯦ꯫ ꯉꯁꯥꯏꯒꯤ ꯀꯩꯅꯣ, ꯗ꯭ꯔꯒ ꯌꯨꯖꯔꯁꯤꯗ꯫ ꯃꯥꯅꯤ꯫ ꯉꯁꯥꯏꯒꯤ ꯑꯦꯚꯥꯏꯂꯦꯕꯤꯂꯤꯇꯤꯗꯣ ꯉꯁꯥꯏꯒꯤ ꯃꯣꯏꯅ ꯑꯦꯚꯥꯏꯂꯦꯕꯜ ꯑꯣꯏꯍꯜꯂꯛꯏꯅꯦꯕ꯫ ꯉꯁꯥꯏ ꯍꯥꯏꯔꯤꯕ ꯇ꯭ꯔꯥꯟꯁꯄꯣꯔꯇꯔ ꯑꯣꯔ ꯁꯦ ꯑꯩꯈꯣꯏꯒꯤ ꯄ꯭ꯔꯗ꯭ꯌꯨꯁꯔ ꯑꯣꯔ ꯃꯦꯅꯨꯐꯦꯛꯆꯔꯔ, ꯃꯣꯏ ꯀꯔꯤꯒꯤ, ꯉꯁꯥꯏꯒꯤ ꯑꯦꯟ ꯌꯨꯖꯔꯗꯨ ꯂꯩꯇ꯭ꯔꯒꯗꯤ ꯃꯣꯏ ꯁꯤꯗꯩꯁꯤꯗ ꯃꯊꯛꯇꯒꯤ ꯁꯨꯡꯉꯛꯏꯕꯁꯤꯡꯗꯣ ꯇꯣꯛꯀꯗꯣꯏꯅꯦ ꯍꯥꯏꯕ ꯄꯣꯠꯇꯨꯅꯦꯕ꯫ ꯍꯣꯏ꯫ ꯃꯣꯏꯒꯤ only for the consumption of drug usersꯅꯦꯕ ꯃꯣꯏꯅ ꯁꯨꯡꯉꯛꯏꯗꯣ꯫ ꯑꯗꯨꯅ ꯀꯅꯥꯅꯣ ꯑꯦꯟ ꯄ꯭ꯔꯗꯛꯁꯦ, ꯑꯦꯟ ꯌꯨꯖꯔ, ꯀꯩꯅꯣ, ꯉꯁꯥꯏꯒꯤ ꯐꯪꯉꯤꯕ ꯏꯝꯄꯦꯛ, ꯗꯥꯏꯔꯦꯛ ꯏꯝꯄꯦꯛ ꯐꯪꯉꯤꯁꯤꯗꯤ ꯉꯁꯥꯏꯒꯤ ꯍꯥꯏꯔꯤꯕ ꯀꯩꯅꯣꯁꯤꯅ, ꯚꯤꯛꯇꯤꯝ ꯍꯥꯏꯇꯥꯔꯦ, ꯗ꯭ꯔꯒ ꯌꯨꯖꯔꯁꯤꯅ ꯑꯣꯏꯗꯣꯏꯅꯤ꯫ ꯑꯗꯨꯅ ꯉꯁꯥꯏꯒꯤ ꯑꯗꯨꯒꯤ ꯂꯤꯡꯀꯦꯖꯇꯣ ꯑꯗꯨꯒꯤ ꯑꯦꯔꯤꯌꯥꯗꯨꯗ ꯂꯥꯛꯄ ꯌꯥꯒꯗ꯭ꯔꯥ? ꯑꯦꯛꯖꯦꯛꯇꯂꯤ, ꯑꯦꯛꯖꯦꯛꯇꯂꯤ꯫ ꯑꯗꯨꯅꯤ꯫ The question is, Bapu, for example, ꯃꯌꯥꯝꯅ ꯈ꯭ꯋꯥꯏꯗꯒꯤ ꯈꯪꯅꯔꯤꯕ ꯂꯨꯈꯣꯁꯩ ꯖꯧꯗꯒꯤ WY tablet ꯈꯔ ꯐꯥꯔꯦ꯫ ꯍꯣꯏ꯫ ꯃꯥꯒꯤ WY ꯇꯦꯕ꯭ꯂꯦꯠꯁꯤꯅ ꯀꯅꯥ ꯀꯅꯥꯗ ꯍꯥꯔꯝ ꯀꯣꯖ ꯇꯧꯈ꯭ꯔꯒꯦ ꯍꯥꯏꯕꯒꯤ ꯔꯤꯀ꯭ꯋꯥꯏꯔꯃꯦꯟ ꯑꯃ ꯗꯔꯀꯥꯔ ꯂꯩꯕꯗꯧꯅ ꯇꯧꯋꯦꯕ ꯍꯧꯖꯤꯛꯀꯤ the wording of 2WAꯒꯤꯗꯣ꯫ ꯑꯗꯨꯅ ꯑꯗꯨꯗꯅꯦꯕ ꯑꯩꯈꯣꯏ ꯀꯦꯜꯂꯤꯁꯦ ꯍꯥꯏ ꯀꯣꯔꯠꯇ ꯃꯑꯣꯡꯗ ꯍꯥꯏꯔꯒꯗꯤ, "You are not victim, you are not complainant, therefore you have no right" ꯍꯥꯏꯔꯛꯏꯅꯦꯕ꯫ ꯑꯗ ꯑꯩꯈꯣꯏꯅ ꯁꯨꯄ꯭ꯔꯤꯝ ꯀꯣꯔꯠꯇ ꯄ꯭ꯂꯤꯠ ꯇꯧꯔꯤꯅ, this nature of the offence is such that this correlation, you will never be able to establish between the act committed by the trafficker and the victim who are suffering. ꯑꯗꯨꯅ the link has to be in terms of class rather than specific act two ꯅꯠꯇꯕ, but the general act of trafficking and the general act of drug user ꯁꯦ, ꯔꯤꯂꯦꯁꯟꯁꯤꯞꯁꯦ, it has to be a relationship of groups ꯅꯠꯇ꯭ꯔꯒ ꯀ꯭ꯂꯥꯁꯇꯨꯒꯤ ꯔꯤꯂꯦꯁꯟꯁꯤꯞ ꯑꯣꯏꯇꯥꯕꯅꯦꯕ꯫ I get your point. Specific ꯄꯣꯏꯟꯠꯁꯇꯨ ꯌꯥꯔꯣꯏ ꯍꯥꯏꯕꯒꯤ ꯍꯣꯏ, ꯍꯣꯏ꯫ ꯑꯗꯨꯒꯤ ꯏꯟꯇꯔꯄ꯭ꯔꯤꯇꯦꯁꯟꯅꯦꯕ꯫ ꯃꯥꯅꯦ, ꯃꯣꯏ ꯏꯟꯇꯔꯄ꯭ꯔꯤꯇꯦꯁꯟꯗꯣ ꯁꯤꯒꯤ ꯃꯇꯥꯡꯁꯤꯗ ꯑꯩꯈꯣꯏꯒꯤ, that is why it is, ꯑꯩꯈꯣꯏꯒꯤ ꯁꯤꯒꯤ ꯑꯦꯛꯁꯤ, NDPS ꯑꯦꯛꯁꯦ ꯑꯩꯈꯣꯏ ꯚꯤꯛꯇꯤꯝꯂꯦꯁ ꯀ꯭ꯔꯥꯏꯝ ꯍꯥꯏꯅ ꯍꯥꯏꯔꯛꯏꯁꯦ, ꯑꯗꯨꯒꯤ ꯑꯦꯔꯤꯌꯥꯗꯨꯗꯅꯦꯕ꯫ ꯑꯗ ꯁꯤꯒꯤ ꯚꯤꯛꯇꯤꯝꯂꯦꯁ ꯀ꯭ꯔꯥꯏꯝ ꯍꯥꯏꯔꯤꯁꯦ ꯑꯇꯩ ꯑꯇꯩ ꯑꯦꯔꯤꯌꯥꯁꯤꯡꯗ ꯍꯥꯏꯕꯤꯌꯨ꯫ ꯑꯩꯈꯣꯏꯒꯤ ꯀ꯭ꯔꯤꯃꯤꯅꯦꯜ ꯂꯣꯗ ꯑꯩꯈꯣꯏꯒꯤ ꯃꯤ ꯑꯃ ꯍꯥꯠꯄ ꯃꯇꯝꯗ ꯑꯩ ꯅꯣꯡꯃꯩꯅ ꯀꯥꯞꯄꯒ ꯍꯥꯠꯂꯤ, ꯅꯠꯇ꯭ꯔꯒ ꯁꯤꯡꯖꯪꯅ ꯌꯥꯜꯂ ꯍꯥꯠꯂꯤ, ꯊꯥꯡꯅ ꯊꯤꯜꯂꯒ ꯍꯥꯠꯂꯦ ꯍꯥꯏꯕ ꯃꯇꯝꯗ, ꯉꯁꯥꯏꯒꯤ ꯗꯥꯏꯔꯦꯛ ꯑꯩꯅ ꯁꯤꯖꯤꯟꯅꯈꯤꯕ ꯈꯨꯠꯂꯥꯏꯗꯨꯃꯛꯁꯦ ꯑꯩꯈꯣꯏꯒꯤ ꯉꯁꯥꯏ ꯁꯤꯡꯖꯪꯗꯣ ꯑꯣꯏꯔꯣ, ꯅꯣꯡꯃꯩꯗꯣ ꯑꯣꯏꯔꯣ, ꯊꯥꯡꯗꯣ ꯑꯣꯏꯔꯣ ꯑꯣꯏꯗꯣꯏꯅꯦꯕ꯫ ꯑꯗꯨꯅ ꯁꯤꯒꯤꯁꯤꯅ, ꯁꯤꯃꯛꯀꯤ ꯊꯥꯡꯁꯤꯅ ꯍꯥꯏꯔꯤꯕ ꯃꯤꯁꯦ in the commission of the crime ꯁꯤ ꯁꯤꯖꯤꯟꯅꯈꯤ ꯍꯥꯏꯕ ꯄꯣꯠꯇꯨꯅꯦꯕ꯫ ꯑꯗꯨꯅ ꯉꯁꯥꯏꯒꯤ ꯍꯥꯏꯔꯤꯕ ꯂꯨꯈꯣꯠꯆꯩꯖꯧꯗꯒꯤ ꯍꯥꯏꯔꯁꯤ, ꯃꯉꯣꯟꯗꯒꯤ ꯁꯤꯖ ꯇꯧꯔꯤꯕ ꯗ꯭ꯔꯒꯁ ꯃꯌꯥꯝꯁꯦ ꯁꯤꯗꯤ ꯑꯩꯈꯣꯏꯅ ꯐꯥꯔꯕꯅꯤ, ꯑꯩꯈꯣꯏꯅ ꯐꯥꯔꯕꯅꯤꯅ ꯑꯩꯈꯣꯏ ꯉꯁꯥꯏꯒꯤ ꯍꯥꯏꯔꯤꯕ in the commission of a crime, ꯀꯔꯤ ꯁꯤꯒꯤ ꯗ꯭ꯔꯒꯁꯤꯅ ꯀꯔꯤ ꯀ꯭ꯔꯥꯏꯝ ꯀꯃꯤꯠ ꯇꯧꯔꯨꯈ꯭ꯔꯒꯦ ꯍꯥꯏꯕ ꯄꯣꯠꯇꯨꯅꯦꯕ ꯃꯣꯏꯅ꯫ ꯑꯗꯨ ꯑꯣꯏꯇꯥꯔꯗꯤ ꯑꯗꯨꯒꯤ ꯗꯦꯐꯤꯅꯤꯁꯟꯗꯨꯗꯤ ꯈꯤꯇꯪ ꯃꯣꯏꯗꯣ ꯑꯣꯐ the track ꯑꯣꯏꯔꯦ ꯍꯥꯏꯕꯒꯤ ꯄꯣꯠ ꯑꯃ ꯂꯩꯗꯣꯔꯦꯕ꯫ ꯃꯣꯏꯒꯤ ꯗꯦꯐꯤꯅꯤꯁꯟ, ꯑꯩꯈꯣꯏ ꯍꯥꯏ ꯀꯣꯔꯠꯅ ꯄꯤꯔꯤꯕ ꯗꯦꯐꯤꯅꯤꯁꯟꯗꯨꯗꯤ ꯃꯣꯏꯅ ꯈꯤꯇꯪ ꯀꯨꯞꯊꯕ ꯋꯥꯠꯄ ꯑꯣꯏꯕꯅ ꯍꯥꯏꯒꯗ꯭ꯔꯥ? ꯀꯩꯅꯣꯗ, it need not necessarily be that particular drug which was seized. If we equate that, ꯑꯩꯈꯣꯏꯒꯤ ꯄꯥꯔꯇꯤꯀꯨꯂꯔ ꯗ꯭ꯔꯒꯇꯣ ꯁꯤꯖ ꯇꯧꯕꯗꯣ, ꯑꯗꯨꯗꯤ ꯑꯩꯈꯣꯏ ꯐꯝꯃꯒ ꯉꯁꯥꯏ ꯗ꯭ꯔꯒꯇꯣ ꯊꯥꯡꯗꯣꯛꯑꯒ ꯕꯖꯥꯔꯗ ꯑꯩꯈꯣꯏ ꯃꯤ ꯆꯥꯕ ꯉꯥꯏꯕ ꯇꯥꯕ꯭ꯔꯕ, ꯚꯤꯛꯇꯤꯝꯅꯦꯅ ꯍꯥꯏꯅꯕ ꯍꯥꯏꯅ ꯄꯥꯔꯇꯤꯀꯨꯂꯔ ꯗ꯭ꯔꯒꯇꯣ? ꯑꯗꯨ ꯉꯁꯥꯏꯒꯤ ꯗ꯭ꯔꯒ ꯏꯠꯁꯦꯜꯐ ꯏꯁ ꯗ, ꯑꯩꯈꯣꯏ ꯉꯁꯥꯏꯒꯤ ꯍꯥꯏꯔꯤꯕ ꯑꯩꯈꯣꯏꯒꯤ ꯀꯩꯅꯣꯗꯨꯅꯤ, ꯗ꯭ꯔꯒ ꯏꯠꯁꯦꯜꯐ ꯍꯥꯏꯔꯤꯕ ꯄꯣꯠꯁꯤꯅ ꯄ꯭ꯔꯣꯕ꯭ꯂꯦꯝꯅꯤ꯫ ꯑꯗꯨꯒ ꯉꯁꯥꯏꯒꯤ ꯍꯥꯏꯔꯤꯕ ꯗ꯭ꯔꯒ ꯏꯠꯁꯦꯜꯐꯁꯤ, ꯁꯤꯒꯨꯝꯕ ꯁꯤꯃꯤꯂꯔ ꯑꯣꯏꯕ ꯗ꯭ꯔꯒꯁꯦ ꯁꯤ widely distributed in the market, is made widely available in the market because of people like ꯂꯨꯈꯣꯠꯆꯩꯖꯧ꯫ ꯑꯗꯨꯅ ꯁꯤꯒꯤ ꯍꯥꯏꯔꯤꯕ the main culprit is not this drug itself, but such kind of drugs. These kind of drugs are harming the society. And the end, ꯑꯩꯈꯣꯏꯒꯤ ꯑꯦꯟ ꯄ꯭ꯔꯗꯛꯁꯦ ꯁꯤꯒꯤ ꯀꯩꯅꯣ ꯐꯪꯉꯤ, ꯏꯝꯄꯦꯛ ꯐꯪꯉꯤꯁꯤꯗꯤ ꯑꯩꯈꯣꯏ ꯉꯁꯥꯏꯒꯤ ꯍꯥꯏꯔꯤꯕ ꯗ꯭ꯔꯒ ꯌꯨꯖꯔꯁꯤꯡꯁꯤꯅꯤ, ꯀꯝꯃ꯭ꯌꯨꯅꯤꯇꯤꯁꯤꯅꯤ꯫ ꯑꯗꯨꯅ ꯑꯗꯨꯒꯤ ꯂꯤꯡꯀꯦꯖꯇꯨ ꯏꯟ ꯁꯝꯋꯥꯠ ꯑꯦꯕꯁꯇ꯭ꯔꯦꯛ ꯑꯣꯏꯕ ꯄꯣꯠꯁꯦ ꯁꯤꯒꯤꯁꯦ ꯁꯤ ꯄꯨꯁꯜꯂꯛꯄ ꯇꯥꯕꯅꯦꯕ ꯁꯤꯒꯤ꯫ ꯑꯗꯣ and the court has to find wisdom to appreciate that, ꯀꯩꯅꯣ, ꯑꯗꯨꯒꯨꯝꯕ ꯔꯤꯖꯅꯤꯡꯗꯣ ꯑꯦꯄ꯭ꯔꯤꯁꯤꯌꯦꯠ ꯇꯧꯕꯤꯕ ꯇꯥꯕꯅꯦꯕ ꯑꯗꯨꯒꯤ ꯀꯩꯅꯣꯗꯣ꯫ ꯑꯗꯨ ꯅꯠꯇ꯭ꯔꯒꯗꯤ ꯑꯩꯈꯣꯏꯗ ꯁꯤꯒꯤ ꯀꯃꯤꯁꯟ ꯑꯣꯐ the ꯀ꯭ꯔꯥꯏꯝꯗ ꯁꯤꯖꯤꯟꯅꯗꯦ ꯍꯥꯏꯗꯅ ꯑꯩ ꯁꯤꯒꯤ ꯗ꯭ꯔꯒꯁꯤ is not responsible, so you do not have locus standi ꯍꯥꯏꯕꯒꯤ ꯄꯣꯠꯇꯨ ꯂꯥꯛꯑꯒꯗꯤ, that is ꯇꯣꯇꯦꯜꯂꯤ ꯑꯣꯕꯇ꯭ꯌꯨꯁ ꯑꯣꯐ ꯑꯩꯈꯣꯏꯒꯤ ꯀꯩꯅꯣꯁꯤꯒ ꯑꯦꯄ꯭ꯔꯤꯁꯤꯌꯦꯠ ꯀꯩꯝꯇ ꯇꯧꯕꯤꯗꯕꯒꯤ ꯄꯣꯠ ꯑꯃꯗ ꯂꯥꯛꯀꯗꯣꯔꯦꯕ꯫ ꯑꯗꯨꯒꯤ ꯀꯩꯅꯣ, ꯃꯥꯒꯤ ꯗꯦꯐꯤꯅꯤꯁꯟꯗꯣ ꯍꯥꯏꯔꯒꯗꯤ becomes too wide, it becomes too tangential. ꯑꯗꯨꯅ ꯈꯤꯇꯪ ꯑꯦꯄ꯭ꯔꯤꯁꯤꯌꯦꯠ, ꯀꯣꯔꯠꯅꯁꯨ ꯄ꯭ꯔꯣꯄꯔꯂꯤ ꯑꯦꯄ꯭ꯔꯤꯁꯤꯌꯦꯠ ꯇꯧꯕꯤꯕ ꯑꯃ ꯆꯪꯕ꯭ꯔꯥ? ꯉꯁꯥꯏꯒꯤ ꯍꯥꯏꯔꯤꯕ this kind of similar drugꯁꯤꯡꯁꯦ ꯁꯤꯅꯅꯤ, is widely distributed, when it becomes distributed in market, is going to cause the harm. And ꯁꯤꯒꯤꯁꯤꯅ ꯑꯍꯥꯟꯕ ꯏꯟꯁꯇꯦꯟꯁ ꯅꯠꯇꯦ꯫ A lot of such similar drugs have been circulating in the society for such a long period, 30, 40 years, and it has already done the damage ꯍꯥꯏꯕ ꯄꯣꯠꯇꯣ ꯑꯗꯨꯃ ꯎꯠꯄ ꯑꯃ ꯆꯪꯕ꯭ꯔꯥ ꯍꯥꯏꯕꯒꯤ꯫ Thank you. Last, last. ꯑꯩꯁꯦ ꯈꯔ ꯀꯃꯦꯟ ꯄꯤꯒꯅꯤ, ꯋꯥꯔꯧ ꯌꯥꯗꯦ ꯑꯣꯖꯥ꯫ ꯁꯨꯝ ꯂꯩꯗꯅ, ꯑꯩꯈꯣꯏ ꯗ꯭ꯔꯒ ꯑꯦꯗꯤꯛꯁꯦ ꯖꯨꯗꯤꯁꯤꯌꯔꯤꯒꯤ ꯄꯔꯁꯄꯦꯛꯇꯤꯞꯇꯩꯁꯨ, ꯕ꯭ꯌꯨꯔꯣꯀ꯭ꯔꯦꯠꯁꯤꯡꯒꯤꯁꯨ, ꯁꯣꯁꯥꯏꯇꯤꯒꯤꯁꯨ, ꯑꯩꯈꯣꯏꯒꯤ ꯈꯤꯇꯪ ꯃꯣꯏꯅꯅꯦ, ꯍꯧꯖꯤꯛ ꯐꯥꯎꯗ ꯆꯃꯝꯅꯕ ꯑꯗꯨꯝ ꯀꯩꯅꯣ ꯊꯣꯛꯇꯅ ꯑꯩꯈꯣꯏ ꯍꯧꯖꯤꯛ ꯀꯣꯔꯠꯇꯒ ꯚꯤꯛꯇꯤꯝꯅꯤ ꯍꯥꯏꯅ ꯄ꯭ꯔꯨꯐ ꯇꯧꯅꯕꯒ ꯂꯥꯛꯅꯔꯤꯁꯤ꯫ ꯁꯝꯅ ꯍꯥꯏꯔꯕꯗ ꯚꯥꯏ, ꯅꯪꯅꯁꯨ ꯍꯧꯖꯤꯛ ꯄꯟꯈ꯭ꯔꯦꯀꯣ, ꯀꯌꯥꯔꯛ ꯆꯥꯕ, ꯅꯧꯅ ꯆꯥꯕ ꯃꯤꯅ ꯑꯩꯈꯣꯏ ꯑꯦꯗꯤꯛꯅꯤ, ꯗ꯭ꯔꯒ ꯌꯨꯖꯔꯅꯦꯅ ꯄꯟꯗꯣꯏꯅꯣ? ꯑꯗꯩ ꯑꯩꯈꯣꯏ ꯉꯁꯥꯏ ꯁꯗꯥꯅꯟꯗꯅꯁꯨ ꯑꯗꯨꯝ 34,000 ꯁꯝꯊꯤꯡ ꯂꯩꯔꯤꯁꯦ ꯂꯣꯏꯅꯃꯛ ꯇ꯭ꯔꯤꯠꯃꯦꯟ ꯇꯧꯒꯗꯕꯒꯤ ꯋꯥꯐꯝ ꯅꯠꯇꯦ ꯍꯥꯏꯕ ꯑꯃꯁꯨ ꯑꯃꯨꯛ ꯄꯜꯂꯝꯃꯦ꯫ ꯗꯦꯠ ꯃꯤꯟ ꯃꯣꯏ ꯍꯥꯏꯅꯤꯡꯉꯤꯁꯦ ꯗ꯭ꯔꯒ ꯆꯥꯕ ꯈꯨꯗꯤꯡꯃꯛꯁꯦ ꯚꯤꯛꯇꯤꯝꯅꯤ ꯑꯣꯔ ꯅꯠꯇ꯭ꯔꯒꯅ ꯁꯤꯅꯤꯅ ꯖꯨꯗꯤꯁꯤꯌꯔꯤꯅꯁꯨ, ꯕ꯭ꯌꯨꯔꯣꯀ꯭ꯔꯦꯠꯅꯁꯨ, ꯁꯣꯁꯥꯏꯇꯤꯅꯁꯨ ꯍꯥꯏꯗꯕꯤꯗ ꯍꯥꯏꯔꯒ ꯃꯔꯛꯇ ꯇꯥꯎꯔꯒ ꯂꯩꯔꯤꯁꯤꯒꯤ ꯃꯔꯝꯁꯦ ꯑꯩꯈꯣꯏꯒꯤ ꯑꯦꯗꯤꯛꯁꯦ, ꯗ꯭ꯔꯒ ꯌꯨꯖꯔꯁꯦ ꯐꯖꯅ ꯃꯥꯒꯤ ꯑꯣꯄꯔꯦꯁꯅꯦꯜ ꯗꯦꯐꯤꯅꯤꯁꯟ ꯑꯃ ꯗꯤꯐꯥꯏꯟ ꯀꯩꯅꯣ ꯇꯧꯗꯕꯗꯒꯤꯁꯨ ꯑꯣꯏꯒꯗꯣꯏꯅꯦꯕ꯫ ꯅꯥꯀꯣꯅ ꯍꯥꯏ, ꯊꯥ 3ꯗ ꯑꯃꯨꯛꯂꯛ ꯗ꯭ꯔꯒ ꯀꯥꯞꯄꯗꯤ ꯃꯥꯁꯤ ꯑꯦꯗꯤꯛꯅꯤ, ꯃꯣꯏꯗ ꯔꯦꯖꯤꯁꯇꯔ ꯇꯧꯕ ꯌꯥꯏꯌꯦꯅ꯫ ꯍꯥꯏꯗꯤ ꯂꯩ, ꯗꯦꯐꯤꯅꯤꯁꯟ ꯏꯠꯁꯦꯜꯐꯁꯤꯁꯨ ꯀꯩꯅꯣ ꯇꯧꯔꯦꯕ꯫ ꯑꯗꯨꯅ ꯃꯔꯝ ꯑꯣꯏꯔꯒ ꯏꯚꯟ HIV AIDS ꯑꯦꯛ ꯁꯦꯝꯃꯦ, ꯉꯁꯥꯏꯒꯤ ꯄ꯭ꯔꯣꯇꯦꯛꯇꯦꯠ ꯄꯔꯁꯟ ꯃꯔꯛꯇ ꯗ꯭ꯔꯒ ꯌꯨꯖꯔꯗꯤ ꯌꯥꯎꯗ꯭ꯔꯦ꯫ HIV positive ꯑꯣꯏꯕ ꯗ꯭ꯔꯒ ꯌꯨꯖꯔꯗꯤ ꯑꯃꯨꯛ ꯚꯤꯛꯇꯤꯝꯅꯦꯅ ꯌꯥꯖꯔꯒ ꯃꯣꯏꯁꯤ ꯄ꯭ꯔꯣꯇꯦꯛꯇꯦꯠ ꯄꯔꯁꯟ ꯆꯤꯡꯉꯤ꯫ ꯃꯅꯤꯄꯨꯔ ꯁ꯭ꯇꯦꯠ ꯂꯤꯒꯦꯜ ꯁꯔꯚꯤꯁ ꯑꯣꯊꯣꯔꯤꯇꯤꯒꯤ ꯐ꯭ꯔꯤ ꯂꯤꯒꯦꯜ ꯑꯦꯗ ꯄꯤꯕ ꯃꯇꯝꯗ ꯄꯤꯄꯜ ꯂꯤꯚꯤꯡ ꯋꯤꯠ HIV ꯌꯥꯎꯔꯦ, ꯇ꯭ꯔꯥꯟꯁꯖꯦꯟꯗꯔ ꯌꯥꯎꯔꯦ, ꯋꯦꯔꯦꯁ ꯗ꯭ꯔꯒ ꯌꯨꯖꯔꯗꯤ ꯌꯥꯎꯗꯦ꯫ ꯑꯗꯨꯅ ꯇꯥꯛꯄꯗꯤ ꯁ꯭ꯇꯤꯜ ꯑꯗꯨꯝ ꯗꯤꯁꯀ꯭ꯔꯤꯃꯤꯅꯦꯁꯟꯒꯤ ꯄꯣꯠꯁꯤ ꯌꯥꯝꯅ ꯐꯣꯡꯅ ꯇꯧꯔꯤ ꯍꯥꯏꯕꯁꯤꯃ ꯂꯩꯔꯦ꯫ ꯀꯔꯤꯅ ꯗ꯭ꯔꯒ ꯌꯨꯖꯔ ꯐꯖꯅ ꯗꯤꯐꯥꯏꯟ ꯇꯧꯗꯕꯅ ꯃꯔꯝ ꯀꯩꯅꯣ ꯇꯧꯔꯒ, ꯅꯪꯅ ꯍꯧꯖꯤꯛ ꯑꯃꯨꯛ ꯍꯥꯏꯕꯤꯈꯤꯕꯗ ꯕꯣꯕꯤ ꯚꯥꯏ, ꯑꯩꯈꯣꯏꯒꯤ ꯀꯩꯅꯣꯗꯤ ꯀꯟꯁꯔꯟꯗꯤ ꯌꯥꯝꯅ ꯆꯥꯕ ꯅꯠꯇ꯭ꯔꯒꯅ ꯅꯣꯡ ꯐꯥꯗꯣꯛ ꯃꯍꯥꯎꯗꯪ ꯇꯪꯕ ꯅꯠꯇ꯭ꯔꯒꯅ ꯌꯥꯝ ꯁꯥꯡꯅ ꯆꯥꯔꯕꯗꯨꯒꯤ ꯋꯥꯐꯝ ꯅꯠꯇꯦꯕ꯫ ꯈꯤꯇꯪ ꯈꯤꯇꯪ ꯆꯥꯔꯤꯕ ꯃꯤꯁꯨ, ꯅꯨꯡꯇꯤꯒꯤ ꯐꯖꯅ ꯆꯥꯔꯤꯕ ꯃꯤꯗꯨꯁꯨ ꯗ꯭ꯔꯒꯇꯣ ꯐꯪꯕꯗꯒꯤ ꯆꯥꯔꯤꯅꯦꯕ꯫ ꯗ꯭ꯔꯒ ꯁꯄ꯭ꯂꯥꯏꯗ, ꯗ꯭ꯔꯒ ꯇ꯭ꯔꯥꯐꯤꯀꯤꯡꯗ ꯏꯟꯚꯣꯜꯕ ꯇꯧꯔꯤꯕꯁꯤꯡ ꯑꯗꯨꯒꯤ ꯚꯤꯛꯇꯤꯝꯅꯤ ꯍꯥꯏꯕꯗ ꯑꯩꯗꯤ ꯀꯩꯁꯨ ꯍꯥꯏꯃꯟꯕ ꯊꯣꯛꯇꯦꯕ꯫ Whether the person consume more drug or less drug ꯍꯥꯏꯗꯨꯅ ꯗꯤꯐꯔꯦꯟ ꯃꯦꯇꯔꯅꯦꯕ꯫ ꯂꯦꯁ ꯆꯥꯔꯤꯗꯨꯁꯨ ꯃꯣꯔ ꯆꯥꯔꯛꯅꯤꯡꯉꯥꯏ ꯂꯩꯇꯦ, ꯑꯩꯈꯣꯏ ꯍꯥꯏꯅꯤꯡꯉꯥꯏ ꯂꯩꯇꯦꯗꯅ꯫ ꯃꯣꯔ ꯆꯥꯔꯤꯗꯨꯁꯨ ꯇꯣꯛꯑꯣꯏ ꯍꯥꯏꯅꯤꯡꯉꯥꯏ ꯀꯩꯁꯨ ꯂꯩꯇꯦꯗꯅ꯫ ꯑꯗꯨꯅ ꯂꯣꯅꯁꯨꯅꯦ, HIVS ꯑꯦꯛꯃꯛꯇ ꯁꯦꯝꯃꯦ, ꯗ꯭ꯔꯒ ꯆꯥꯕꯁꯤꯡꯁꯤꯗꯤ ꯄ꯭ꯔꯣꯇꯦꯛꯇꯦꯗ ꯄꯔꯁꯟ ꯍꯦꯛ ꯆꯤꯡꯗꯕꯤ꯫ ꯁ꯭ꯇꯦꯠ ꯂꯤꯒꯦꯜ ꯁꯔꯚꯤꯁ ꯑꯣꯊꯣꯔꯤꯇꯤꯅ ꯐ꯭ꯔꯤ ꯑꯦꯗ ꯄꯤꯔꯒꯁꯨ HIV positive ꯑꯣꯏꯕꯒ, ꯑꯗꯨꯗꯤ ꯃꯣꯏꯅ ꯑꯗꯨꯗ ꯐ꯭ꯔꯤ ꯂꯤꯒꯦꯜ ꯐꯪꯉꯤꯕ ꯄ꯭ꯔꯣꯇꯦꯛꯇꯦꯗ ꯑꯣꯏꯔꯤꯗꯨꯗꯤ by virtue of being HIV positive ꯑꯣꯏꯔꯨꯕꯩ ꯋꯥꯅꯦꯕ꯫ ꯕꯠ ꯑꯦꯁ ꯑꯦ ꯗ꯭ꯔꯒ ꯌꯨꯖꯔꯗꯤ ꯑꯣꯏꯕ ꯅꯠꯇꯦꯕ꯫ ꯑꯗꯨꯅꯅꯦꯕ ꯑꯩꯈꯣꯏꯅ ꯚꯤꯛꯇꯤꯝꯅꯤ ꯍꯥꯏꯖꯕꯗ ꯍꯧꯖꯤꯛ ꯌꯥꯅꯕ꯫ ꯑꯗꯨꯅ ꯗ꯭ꯔꯒ ꯌꯨꯖꯔꯒꯤ ꯗꯤꯐꯤꯅꯤꯁꯟꯁꯤꯁꯨ ꯑꯃꯨꯛ ꯍꯧꯖꯤꯛ ꯇꯣꯉꯥꯟ ꯇꯣꯉꯥꯟ ꯑꯃꯨꯛ ꯂꯣꯏ ꯂꯩꯈ꯭ꯔꯦꯅ, ꯅꯥꯀꯣꯅ ꯑꯃ, ꯑꯗꯒꯤ MHJEꯒꯤ ꯁꯣꯁꯤꯌꯦꯜ ꯋꯦꯜꯐꯤꯌꯔ ꯗꯤꯄꯥꯔꯠꯃꯦꯟꯅ ꯑꯃ꯫ ꯁꯤꯒꯤ ꯆꯌꯦꯠꯅꯕꯁꯤꯃ ꯍꯥꯟꯅ ꯐꯖꯅ ꯄꯨꯊꯣꯛꯑꯕ ꯃꯇꯨꯡꯗ ꯚꯤꯛꯇꯤꯝꯅꯦꯅ ꯑꯩꯈꯣꯏꯅ ꯀꯩꯅꯣꯗꯣ ꯇꯥꯍꯟꯅꯕ ꯏꯜꯂꯛꯄꯁꯤꯅ ꯆꯨꯝꯗꯣꯏ ꯃꯥꯜꯂꯦ꯫ ꯍꯣꯏ, ꯍꯣꯏ꯫ ꯁꯤꯒꯤꯁꯦ ꯑꯩ ꯍꯧꯖꯤꯛ ꯁꯣ ꯐꯥꯔ ꯑꯩꯒꯤ, ꯍꯣꯏ, ꯁꯤ ꯁꯖꯦꯁꯟ ꯑꯝꯇꯅꯤ꯫ It's just my opinion ꯀꯣ꯫ ꯀꯩꯅꯣ, ꯅꯂꯤꯟ ꯍꯥꯏꯕꯗꯨ ꯀꯩꯝꯇ ꯀꯛꯅꯤꯡꯉꯥꯏ ꯑꯗꯨ ꯑꯗꯥꯒꯤ ꯀꯩꯝꯇ ꯅꯠꯇꯦ꯫ ꯑꯩꯅ ꯍꯥꯏꯖꯔꯤꯕ ꯑꯦꯔꯤꯌꯥꯁꯤꯗꯤ ꯑꯩꯈꯣꯏꯒꯤ ꯁꯤꯒꯤꯁꯦ ꯂꯣꯒꯤ ꯑꯦꯔꯤꯌꯥꯁꯤꯗ ꯂꯦꯀꯨꯅꯥ ꯑꯃꯅꯤ ꯍꯥꯏꯔꯤꯕ ꯁꯤꯒꯤꯁꯦ꯫ ꯑꯩꯈꯣꯏꯒꯤ ꯍꯧꯖꯤꯛꯐꯥꯎꯗ ꯁꯣ ꯐꯥꯔ, ꯀꯩꯅꯣ, ꯀꯩꯒꯨꯝꯕ ꯑꯩꯈꯣꯏ ꯑꯣꯊꯣꯔꯤꯇꯦꯇꯤꯞ ꯑꯣꯏꯕ ꯕꯣꯗꯤ ꯑꯃꯅ, ꯀꯝꯄꯤꯇꯦꯟ ꯑꯣꯏꯕ ꯕꯣꯗꯤ ꯑꯃꯅ ꯂꯥꯎꯊꯣꯛꯇꯅ ꯁꯤꯒꯤꯁꯦ ꯗ꯭ꯔꯒ ꯌꯨꯖꯔꯁꯤꯡꯁꯦ ꯚꯤꯛꯇꯤꯝꯅꯤ ꯍꯥꯏꯗꯅ ꯍꯦꯛ WHOꯒꯨꯝꯕ ꯅꯠꯇ꯭ꯔꯒ ꯀꯅꯥꯒꯨꯝꯕ ꯑꯃꯅ ꯁꯝ ꯁꯆ ꯑꯣꯊꯣꯔꯤꯇꯤ ꯀꯣ, ꯀꯩꯒꯨꯝꯕ ꯍꯦꯛ ꯑꯣꯊꯣꯔꯤꯇꯤ ꯍꯦꯛ ꯂꯥꯎꯊꯣꯛꯇ꯭ꯔꯤꯈꯩ ꯃꯤ ꯍꯥꯏꯁꯤꯗꯕꯨ ꯑꯩꯅ ꯑꯣꯊꯣꯔꯤꯇꯤ ꯑꯃꯅ ꯂꯥꯎꯊꯣꯛꯇ꯭ꯔꯤꯈꯩꯁꯦ ꯑꯩ ꯊꯥꯖꯗꯕꯒꯤ ꯇꯥꯏꯞꯇ ꯂꯩꯌꯦꯕ꯫ We all feel that ꯑꯩꯈꯣꯏꯒꯤ ꯗ꯭ꯔꯒ ꯌꯨꯖꯔꯁꯤꯡꯁꯦ, ꯑꯩꯈꯣꯏ ꯁꯤꯗꯩꯁꯤꯗ ꯁꯤ ꯀꯥꯁꯤ ꯇꯤꯜꯂꯤꯕ, and so many others feel that drug userꯁꯤꯡꯁꯦ ꯚꯤꯛꯇꯤꯝꯁꯅꯤ ꯍꯥꯏꯕꯁꯦ ꯑꯩꯈꯣꯏ ꯑꯦꯋꯦꯔ ꯑꯣꯏꯔꯦꯕ꯫ We feel that, we know that. But ꯑꯩꯈꯣꯏꯒꯤ ꯁꯤꯒꯤꯁꯦ ꯆꯦꯗ ꯕ꯭ꯂꯦꯛ ꯑꯦꯟ ꯋꯥꯏꯠꯇ ꯀꯅꯥꯒꯨꯝꯕ ꯑꯃꯅ ꯁꯣꯏ ꯇꯧꯕ ꯉꯝꯕ, ꯊꯥꯖꯒꯗꯧꯕ ꯃꯤ ꯑꯃꯅ ꯍꯦꯛ ꯁꯣꯏ ꯇꯧꯔꯒ ꯁꯤ ꯅꯣꯇꯤꯐꯤꯀꯦꯁꯟ ꯑꯃ ꯅꯠꯇ꯭ꯔꯒ ꯑꯩꯈꯣꯏ ꯁ꯭ꯇꯦꯠꯃꯦꯟ ꯑꯃ ꯊꯥꯗꯣꯔꯛꯇ꯭ꯔꯤꯐꯥꯎꯗꯤ ꯊꯥꯖꯗꯕꯒꯤ ꯄꯣꯠ ꯑꯃ ꯂꯩꯅꯩꯌꯦꯕ ꯑꯩꯈꯣꯏ ꯃꯤꯑꯣꯏꯕꯒꯤ ꯇ꯭ꯔꯁ ꯍꯥꯏꯇꯥꯔꯦꯀꯣ꯫ ꯑꯗꯨꯅ ꯁꯤꯒꯤꯁꯦ, ꯁꯤ ꯑꯩꯈꯣꯏꯒꯤ ꯗ꯭ꯔꯒ ꯌꯨꯖꯔꯁꯦ ꯀꯩꯅꯣꯅꯤ, ꯚꯤꯛꯇꯤꯝꯅꯤ, ꯀꯩꯗꯧꯕꯒꯤ, ꯀꯩ ꯃꯔꯝꯒꯤꯅꯣ ꯍꯥꯏꯗꯅ ꯌꯥꯝꯅ ꯑꯣꯊꯣꯔꯤꯇꯦꯇꯤꯞ ꯑꯣꯏꯕ ꯑꯩꯈꯣꯏꯒꯤ ꯒ꯭ꯂꯣꯕꯦꯜꯕꯨ ꯑꯣꯏꯔꯣ, ꯑꯃꯕꯨ ꯑꯣꯏꯔꯣ, ꯕꯣꯗꯤ ꯑꯃꯅ ꯐꯖꯅ ꯀꯩꯅꯣ ꯌꯥꯅꯔꯒ ꯀꯩꯅꯣ ꯂꯥꯎꯊꯣꯔꯛꯄ ꯃꯇꯝꯗ ꯑꯗꯨꯒꯤꯗꯨ ꯌꯥꯅꯤ꯫ ꯑꯗꯣ in order to achieve that, it takes time, and this is a legal lacunaꯅꯦꯕ꯫ ꯑꯗꯨꯅ ꯂꯦꯀꯨꯅꯥꯁꯦ ꯑꯩꯈꯣꯏꯅ ꯐꯤꯜ ꯑꯞ ꯇꯧꯕ ꯑꯃ ꯆꯪꯉꯤ꯫ It takes time to fill that up. ꯑꯩꯈꯣꯏꯒꯤ ꯀꯩꯅꯣꯒꯤꯗ ꯉꯁꯥꯏ ꯇ꯭ꯔꯥꯟꯁꯖꯦꯟꯗꯔꯁꯤꯡꯁꯤꯁꯨ ꯊꯔꯗ ꯖꯦꯟꯗꯔꯅꯤ ꯍꯥꯏꯗꯅ ꯍꯧꯖꯤꯛ ꯔꯤꯀꯣꯛꯅꯤꯁꯟ ꯐꯪꯉꯦꯗꯅ꯫ But it was not done overnight. It took quite a lot, ꯑꯩꯈꯣꯏ ꯂꯣꯡ ꯇꯥꯏꯝ ꯑꯃ ꯆꯪꯉꯤꯅꯦꯕ꯫ ꯑꯗꯨꯅ ꯗ꯭ꯔꯒ ꯌꯨꯖꯔꯁꯦ ꯔꯤꯀꯣꯛꯅꯤꯁꯟꯁꯦ ꯚꯤꯛꯇꯤꯝꯅꯤ ꯍꯥꯏꯗꯅ ꯔꯤꯀꯣꯛꯅꯥꯏꯁ ꯇꯧꯍꯟꯁꯦ ꯍꯥꯏꯔꯒꯗꯤ we need a movement for that. ꯑꯗꯨꯒ ꯃꯨꯚꯃꯦꯟꯁꯦ done in the right direction, it is going to gain recognition one day. ꯑꯗꯨꯅ ꯑꯗꯨꯒꯤ ꯔꯤꯀꯣꯛꯅꯤꯁꯟ ꯍꯦꯛ ꯐꯪꯗ꯭ꯔꯤꯐꯥꯎꯗꯤ ꯑꯩꯈꯣꯏ ꯋꯥꯔꯛ ꯇꯧꯃꯤꯟꯅꯔꯒ ꯂꯣꯏꯔꯦ꯫ Thank you. Thank you. Thank you, Bikramjit. That was a powerful presentation. Next, I request ꯑꯩꯈꯣꯏꯒꯤ ꯄꯣꯄꯤ ꯀꯜꯇꯤꯚꯦꯁꯟꯁꯤ ꯀꯔꯝꯍꯥꯏꯅ ꯇꯧꯔꯒ ꯂꯣꯏꯁꯤꯜꯍꯟꯒꯗꯒꯦ ꯍꯥꯏꯕꯒꯤ ꯄꯣꯠꯁꯤꯗ ꯑꯔꯣꯏꯕꯒꯤ ꯒ꯭ꯔꯨꯞꯁꯤ ꯑꯩꯈꯣꯏꯒꯤ ꯆꯤꯡꯂꯦꯟꯕꯤ RKꯅ ꯂꯤꯗ ꯇꯧꯔꯒ ꯈꯟꯅꯕꯤꯈꯤꯕꯅꯤ꯫ ꯒ꯭ꯔꯨꯞ ꯑꯁꯤꯕꯨ ꯑꯩꯈꯣꯏꯒꯤ ꯃꯥꯒꯤ ꯔꯤꯄꯣꯔꯠꯇꯨ ꯄ꯭ꯔꯖꯦꯟꯠ ꯇꯧꯕꯤꯅꯕ ꯅꯤꯡꯁꯤꯡꯖꯔꯤ꯫ ꯑꯩꯈꯣꯏꯒꯤ ꯒ꯭ꯔꯨꯞꯇ ꯑꯦꯁꯥꯏꯟ ꯇꯧꯕꯤꯕ ꯇꯣꯄꯤꯛ ꯑꯁꯤ Road Map to Eradicate Poppy Cultivation ꯍꯥꯏꯕꯅꯤ꯫ ꯒ꯭ꯔꯨꯞꯀꯤ ꯔꯤꯄ꯭ꯔꯖꯦꯟꯇꯦꯇꯤꯞ ꯑꯃ ꯑꯣꯏꯅ ꯑꯩꯈꯣꯏ ꯏꯔꯥꯗꯤꯀꯦꯁꯟꯒꯤ ꯄꯣꯏꯟꯠꯁ ꯂꯥꯛꯆꯕꯗꯨ ꯑꯩ ꯈꯨꯗꯣꯜ ꯇꯝꯖꯒꯦ꯫ ꯑꯍꯥꯟꯕꯗ ꯑꯩꯈꯣꯏꯅ ꯏꯔꯥꯗꯤꯀꯦꯇꯤꯞ ꯄꯣꯏꯟꯠꯁꯦ ꯂꯥꯛꯇ꯭ꯔꯤꯉꯩꯗ ꯍꯥꯏꯅꯤꯡꯕꯁꯦ, poppy cultivation areas in all districts of Manipur, ꯑꯩꯈꯣꯏ ꯃꯅꯤꯄꯨꯔꯒꯤ ꯗꯤꯁꯇ꯭ꯔꯤꯛꯁ 16ꯁꯤꯗ ꯌꯦꯡꯕ ꯃꯇꯝꯗ ꯑꯩꯈꯣꯏꯒꯤ ꯄꯣꯄꯤ ꯀꯜꯇꯤꯚꯦꯁꯟ ꯆꯠꯊꯔꯤꯕ ꯑꯦꯔꯤꯌꯥ ꯑꯁꯤ 6,742.8 ꯑꯦꯀꯔꯁꯅꯤ꯫ ꯑꯗꯨꯒꯤ ꯃꯇꯨꯡꯗ ꯏꯔꯥꯗꯤꯀꯦꯁꯟ ꯄꯣꯏꯟꯠꯁꯤ ꯑꯍꯥꯟꯕꯗ awareness camp in every districts of Manipur ꯍꯥꯏꯕꯅꯤ꯫ ꯑꯩꯒꯤ ꯄ꯭ꯔꯣꯐꯦꯁꯟ ꯁꯥꯏꯀꯣꯂꯣꯖꯤꯁꯀꯤ ꯂꯣꯝꯗꯒꯤ ꯈꯤꯇꯪ ꯂꯥꯛꯆꯕ ꯃꯇꯝꯗ, ꯑꯋꯦꯔꯅꯦꯁ ꯍꯥꯏꯕ ꯃꯇꯝꯗ ꯃꯤ ꯑꯃ ꯑꯩꯈꯣꯏꯅ ꯂꯥꯌꯦꯡꯕꯗ ꯁꯥꯏꯀꯣ ꯑꯦꯖꯨꯀꯦꯁꯟ ꯇꯧꯕ ꯃꯇꯝꯗ, ꯑꯋꯦꯔꯅꯦꯁꯁꯤ ꯀꯣꯟꯁꯤꯌꯁꯂꯤ, ꯁꯕꯀꯟꯁꯤꯌꯁꯂꯤ, ꯑꯟꯀꯟꯁꯤꯌꯁꯂꯤ ꯍꯥꯏꯕ ꯑꯍꯨꯝꯁꯤꯅꯤ ꯁꯤꯖꯤꯟꯅꯩꯁꯦ꯫ ꯑꯗꯨꯅ ꯑꯟꯀꯟꯁꯤꯌꯁꯂꯤ ꯍꯥꯏ ꯇꯥꯔꯒꯗꯤ ꯃꯤꯁꯦ ꯑꯐ ꯐꯠꯇ ꯀꯩꯁꯨꯝꯇ ꯈꯪꯗ꯭ꯔꯦ ꯍꯥꯏꯕꯅꯤ꯫ ꯁꯕꯀꯟꯁꯤꯌꯁꯂꯤ ꯍꯥꯏꯔꯒꯗꯤ ꯃꯤꯠꯇ ꯂꯩ ꯍꯥꯏꯕꯅꯤ꯫ ꯑꯗꯨꯒ ꯀꯟꯁꯤꯌꯁꯂꯤ ꯍꯥꯏꯔꯒꯗꯤ 100% ꯏꯟꯇꯦꯛ ꯋꯤꯠ ꯑꯦꯟꯚꯥꯏꯔꯟꯃꯦꯟ ꯍꯥꯏꯕꯅꯤ꯫ ꯑꯗꯨꯅ ꯑꯩꯈꯣꯏꯅ ꯁꯤꯗ ꯊꯝꯖꯅꯤꯡꯉꯤꯕ ꯑꯋꯦꯔꯅꯦꯁꯀꯤ ꯄꯣꯏꯟꯠꯁꯤꯗꯤ ꯃꯤꯁꯤ ꯀꯟꯁꯤꯌꯁꯂꯤ ꯑꯋꯦꯔ ꯑꯣꯏꯍꯟꯕ ꯃꯊꯧ ꯇꯥꯏ ꯍꯥꯏꯕꯗꯨ ꯑꯩ ꯍꯥꯏꯖꯅꯤꯡꯉꯤ꯫ ꯑꯗꯨ ꯑꯣꯏꯇꯥꯔꯒꯗꯤ ꯄꯣꯄꯤ ꯀꯜꯇꯤꯚꯦꯁꯟ ꯇꯧꯕ ꯃꯇꯝꯗ ꯑꯩꯈꯣꯏꯒꯤ pros and cons, advantage, disadvantage ꯑꯁꯤ ꯉꯁꯥꯏꯒꯤ ꯒ꯭ꯔꯣꯋꯔꯁꯤꯡꯁꯤꯗ ꯐꯖꯅ ꯈꯪꯍꯟꯕ ꯃꯇꯝꯗ ꯁꯣꯏꯗꯅ ꯃꯈꯣꯏꯁꯨ ꯔꯤꯌꯦꯂꯥꯏꯖꯦꯁꯟ ꯑꯗꯨ ꯂꯥꯛꯀꯅꯤ ꯍꯥꯏꯅ ꯑꯩ ꯊꯝꯖꯅꯤꯡꯉꯤ꯫ ꯑꯗꯨꯒ ꯑꯅꯤꯁꯨꯕꯗ, identify the poppy cultivation areas at the earliest ꯍꯥꯏꯕꯅꯤ꯫ ꯔꯦꯁꯄꯦꯛꯇꯦꯠ ꯁ꯭ꯄꯤꯀꯔꯁ ꯀꯌꯥ ꯑꯃꯅ ꯑꯩꯈꯣꯏꯒꯤ ꯀꯜꯇꯤꯚꯦꯁꯟ ꯑꯦꯔꯤꯌꯥꯁꯀꯤ ꯃꯐꯝꯁꯤꯡ ꯂꯣꯏꯅ ꯊꯝꯕꯤꯈ꯭ꯔꯦ꯫ ꯑꯩꯈꯣꯏ ꯂꯤꯇꯥꯟꯗ ꯍꯧꯕ, ꯀꯥꯝꯖꯣꯡꯗ ꯍꯧꯕ, ꯕꯠ ꯅꯣꯠ ꯑꯣꯟꯂꯤ ꯃꯐꯝꯁꯤꯗ ꯍꯧꯔꯦ ꯍꯥꯏꯅ ꯑꯥꯏꯗꯦꯟꯇꯤꯐꯥꯏ ꯇꯧꯕ ꯈꯛ ꯅꯠꯇꯕꯤꯗ, ꯉꯁꯥꯏꯒꯤ question of the land owners ꯍꯥꯏꯇꯥꯔꯦ, ꯂꯝꯗꯨ ꯔꯤꯖꯔꯚ ꯐꯣꯔꯦꯁ ꯑꯦꯔꯤꯌꯥꯗ ꯊꯥꯕ꯭ꯔꯥ, ꯑꯣꯔ ꯁ꯭ꯇꯦꯠꯅ ꯆꯪꯕ ꯌꯥꯕ ꯃꯐꯝꯗ ꯂꯩꯕ꯭ꯔꯥ, ꯑꯣꯔ ꯁꯔꯇꯦꯟ ꯍꯤꯜ ꯑꯦꯔꯤꯌꯥꯁꯇꯗꯤ ꯑꯩꯈꯣꯏꯒꯤ ꯚꯤꯂꯦꯖꯀꯤ ꯆꯤꯐꯀꯨꯝꯕꯅ ꯂꯣꯏꯅꯃꯛ ꯔꯥꯏꯠꯁ ꯄꯥꯏꯕꯒꯤ ꯑꯗꯨꯒꯨꯝꯕ ꯏꯁꯨꯁꯨ ꯂꯩꯕꯅꯤꯅ, ꯑꯗꯨꯅ ꯑꯩꯈꯣꯏꯅ ꯄꯣꯄꯤ ꯀꯜꯇꯤꯚꯦꯁꯟ ꯑꯦꯔꯤꯌꯥꯁ ꯑꯥꯏꯗꯦꯟꯇꯤꯐꯥꯏ ꯇꯧꯕ ꯑꯃ ꯌꯥꯝ ꯃꯊꯧ ꯇꯥꯏ, ꯑꯗꯨꯒ ꯃꯥꯒꯤ ꯂꯦꯟ ꯑꯣꯅꯔꯁꯤꯒ꯫ ꯑꯦꯟ ꯑꯍꯨꯝꯁꯨꯕ point, destroying the poppy plants before harvest itself ꯍꯥꯏꯕꯅꯤ꯫ ꯑꯩꯈꯣꯏꯅ ꯍꯧꯈ꯭ꯔꯕ ꯃꯇꯨꯡꯗ ꯀꯛꯊꯠꯄ, ꯌꯥꯟꯊꯠꯄ ꯉꯥꯛꯇ ꯃꯦꯗꯤꯌꯥꯁꯀꯤ ꯀꯩꯅꯣꯗꯁꯨ ꯎꯕ ꯊꯦꯡꯅꯖꯩ꯫ ꯑꯗꯨꯅ ꯊꯥꯗ꯭ꯔꯤꯉꯩꯒꯤ ꯃꯃꯥꯡꯗ ꯑꯣꯏꯅ ꯑꯩꯈꯣꯏꯅ, ꯀꯩ ꯍꯥꯏꯅꯤ, ꯗꯦꯁꯇ꯭ꯔꯣꯏ ꯇꯧꯕ ꯍꯥꯏꯕꯁꯤꯅ ꯈ꯭ꯋꯥꯏꯗꯒꯤ ꯌꯥꯝꯅ ꯁꯣꯂꯤꯠ ꯑꯣꯏꯕ ꯈꯣꯡꯖꯪꯅꯤ ꯍꯥꯏꯅ ꯊꯝꯖꯅꯤꯡꯉꯤ꯫ ꯑꯗꯨꯒ ꯃꯔꯤꯁꯨꯕꯗ, set up proper functioning committees ꯍꯥꯏꯅꯗꯤ ꯄꯟꯖꯈꯤꯕꯅꯤ꯫ ꯑꯗꯣ ꯑꯩꯈꯣꯏ ꯇꯤꯝ ꯃꯦꯝꯕꯔꯁꯅ ꯑꯩꯈꯣꯏ ꯑꯃꯨꯛ ꯔꯤꯌꯦꯂꯥꯏꯖꯦꯁꯟ ꯂꯥꯛꯄꯗ ꯁꯨꯄꯔ ꯑꯥꯔꯆꯤꯡ ꯕꯣꯗꯤꯁ ꯍꯥꯏꯅ ꯑꯣꯏꯅ ꯇꯔꯝꯁꯤ ꯁꯤꯖꯤꯟꯅꯕꯅ ꯍꯦꯟꯅ ꯔꯦꯂꯦꯚꯦꯟ ꯑꯣꯏ ꯍꯥꯏꯅ ꯈꯟꯖꯩ꯫ Set up super arching bodies to look after the growers ꯍꯥꯏꯕꯅꯤ꯫ ꯁꯨꯄꯔ ꯑꯥꯔꯆꯤꯡ ꯕꯣꯗꯤꯁ ꯑꯁꯤ ꯑꯩꯈꯣꯏꯅ ꯄꯣꯄꯤ ꯀꯜꯇꯤꯚꯦꯁꯟ ꯑꯁꯤꯕꯨ ꯏꯔꯥꯗꯤꯀꯦꯁꯟ ꯇꯧꯕ ꯃꯇꯝꯗ ꯅꯣꯠ ꯑꯣꯟꯂꯤ ꯒꯣꯚꯔꯟꯃꯦꯟꯠ ꯈꯛꯇꯪ ꯅꯠꯇꯕꯤꯗ ꯑꯩꯈꯣꯏꯒꯤ ꯁꯤꯚꯤꯜ ꯁꯣꯁꯥꯏꯇꯤꯁ, ꯑꯗꯒꯤ NGOs, ꯑꯗꯒꯤꯗꯤ ꯑꯩꯈꯣꯏꯒꯤ ꯄꯕ꯭ꯂꯤꯛ ꯁꯤꯚꯤꯂꯤꯌꯟꯁꯤꯡꯁꯨ, ꯑꯩꯈꯣꯏ ꯃꯌꯥꯝꯁꯤꯅ ꯄꯨꯟꯁꯤꯜꯂꯒ ꯍꯣꯂꯤꯁꯇꯤꯛ ꯑꯄ꯭ꯔꯣꯆ ꯑꯃ ꯆꯪꯁꯤꯟꯕ ꯍꯦꯟꯅ ꯐꯒꯅꯤ, ꯑꯗꯨꯅ ꯍꯦꯟꯅ ꯁꯣꯂꯤꯗ ꯀꯩꯅꯣ ꯑꯣꯏꯒꯅꯤ ꯍꯥꯏꯅ ꯊꯝꯖꯅꯤꯡꯉꯤ꯫ ꯑꯗꯨꯒ ꯃꯉꯥꯁꯨꯕꯗ, action to be followed for the culprit according to the laws ꯍꯥꯏꯕꯅꯤ꯫ ꯑꯗꯣ ꯀꯜꯄ꯭ꯔꯤꯠ ꯍꯥꯏꯔꯒ ꯉꯁꯥꯏꯒꯤ ꯑꯩꯈꯣꯏꯅ ꯗ꯭ꯔꯒꯇ ꯆꯦꯟꯅꯕ ꯑꯣꯏꯔꯣ, ꯑꯗꯒꯤꯗꯤ ꯀꯩꯅꯣ, ꯑꯦꯀꯥꯎꯟꯇꯦꯕꯜ ꯇꯧꯕꯁꯤ ꯑꯩꯈꯣꯏꯅ ꯗ꯭ꯔꯒꯇ ꯐꯥꯈꯤꯕ ꯃꯤ ꯉꯥꯛꯇꯒꯤ ꯅꯠꯇꯕꯤꯗ, ꯊꯥꯔꯤꯕ ꯃꯤꯁꯤꯡꯁꯨ ꯏꯂꯤꯒꯦꯂꯤ ꯊꯥꯔꯤꯕꯅꯤ꯫ ꯑꯗꯨꯅ ꯃꯈꯣꯏꯁꯨ ꯂꯣꯁꯀꯤ ꯃꯇꯨꯡ ꯏꯟꯅ ꯄꯅꯤꯁ ꯇꯧꯕꯗꯨ ꯍꯦꯟꯅ ꯃꯇꯤꯛ ꯆꯥꯏ ꯍꯥꯏꯅ ꯈꯟꯖꯩ꯫ ꯑꯗꯨꯒ ꯇꯔꯨꯛꯁꯨꯕꯗ, ꯁꯥꯏꯟꯇꯤꯐꯤꯀꯦꯂꯤ ꯑꯣꯏꯕ, ꯁ꯭ꯌꯨꯇꯦꯕꯜ ꯑꯦꯟ ꯐꯤꯁꯤꯕꯜ ꯑꯣꯏꯕ ꯔꯤꯄ꯭ꯂꯦꯁꯃꯦꯟ ꯍꯥꯏꯕ ꯑꯣꯏꯅ ꯊꯝꯖꯅꯤꯡꯉꯤ꯫ ꯑꯜꯇꯔꯅꯦꯠ ꯍꯥꯏꯕꯒꯤ ꯃꯍꯨꯠꯇ scientifically suitable and feasible arrangement or replacement, ꯊꯥꯕ ꯌꯥꯕ ꯑꯣꯏꯅ, ꯍꯥꯏꯕꯗꯤ ꯉꯁꯥꯏꯒꯤ ꯆꯤꯡꯃꯥꯏꯗꯨꯗ ꯄꯣꯄꯤ ꯀꯜꯇꯤꯚꯦꯁꯟ ꯇꯧꯕꯁꯤ ꯁꯥꯏꯟꯇꯤꯐꯤꯀꯦꯂꯤ ꯄꯟꯕꯒꯤ ꯃꯔꯝꯗꯤ ꯑꯩꯈꯣꯏꯅ ꯉꯁꯥꯏꯒꯤ ꯂꯩꯔꯤꯕ ꯃꯥꯒꯤ ꯁꯣꯏꯜ ꯐꯔꯇꯤꯂꯤꯇꯤ ꯑꯣꯏꯕ ꯇꯥꯔꯒꯁꯨ, ꯔꯤꯁꯔꯆꯀꯨꯝꯕ, ꯐꯦꯛꯁ ꯐꯥꯏꯟꯗꯤꯡꯁ ꯗꯦꯇꯥꯒꯨꯝꯕ ꯐꯖꯅ ꯄꯨꯊꯣꯛꯄꯤꯔꯒ ꯃꯥꯒ ꯆꯥꯟꯅꯕ ꯑꯗꯨꯒ ꯍꯦꯟꯅ ꯐꯤꯁꯤꯕꯜ ꯑꯣꯏꯕ ꯔꯤꯄ꯭ꯂꯦꯁ ꯇꯧꯕꯤꯕꯅ ꯍꯦꯟꯅ ꯀꯩꯅꯣ, ꯏꯔꯥꯗꯤꯀꯦꯁꯟꯁꯤ ꯃꯇꯦꯡ ꯄꯥꯡꯒꯅꯤ ꯍꯥꯏꯅ ꯈꯟꯖꯩ꯫ ꯑꯗꯨꯒ ꯑꯔꯣꯏꯕꯗ, check and balance supply of required fertilizers ꯍꯥꯏꯕꯅꯤ꯫ ꯑꯩꯒꯤ ꯒ꯭ꯔꯨꯞ ꯇꯤꯝ ꯃꯦꯝꯕꯔ ꯁꯔ ꯆꯨꯔꯥꯃꯅꯤ, ꯄ꯭ꯔꯁꯤꯗꯦꯟ ꯂꯧꯁꯥꯜꯅꯁꯨ ꯉꯁꯥꯏ ꯊꯝꯕꯤꯈꯤꯕ ꯋꯥꯐꯝꯗꯨꯅꯤ꯫ ꯑꯩꯈꯣꯏꯅ ꯑꯣꯚꯔ ꯐꯔꯇꯤꯂꯥꯏꯖꯔ ꯑꯁꯤ ꯁꯄ꯭ꯂꯥꯏ ꯇꯧꯁꯤꯟꯕ ꯃꯇꯝꯗ ꯑꯩꯈꯣꯏꯒꯤ ꯄꯣꯄꯤ ꯀꯜꯇꯤꯚꯦꯠ ꯇꯧꯕꯗ ꯍꯦꯟꯅ ꯃꯇꯦꯡ ꯄꯥꯡꯉꯤ꯫ ꯑꯗꯨꯅ ꯑꯩꯈꯣꯏꯅ ꯐꯔꯇꯤꯂꯥꯏꯖꯔ ꯑꯁꯤ ꯑꯣꯚꯔ ꯁꯄ꯭ꯂꯥꯏ ꯇꯧꯗꯅꯕ ꯌꯥꯝꯅ ꯆꯦꯛꯁꯤꯟꯅ ꯆꯦꯀꯤꯡ ꯑꯦꯟ ꯕꯦꯂꯦꯟꯁ ꯁꯄ꯭ꯂꯥꯏ ꯇꯧꯕꯅ ꯆꯨꯝꯒꯅꯤ ꯍꯥꯏꯅ ꯈꯟꯖꯩ꯫ ꯃꯁꯤꯅꯤ ꯑꯩꯈꯣꯏꯒꯤ ꯑꯔꯣꯏꯕ ꯒ꯭ꯔꯨꯞꯀꯤ ꯔꯤꯄꯣꯔꯠꯁꯦ ꯃꯌꯥꯝꯒꯤ ꯃꯥꯡꯗ ꯊꯝꯖꯔꯦ꯫ ꯁꯥꯔ, ꯑꯩꯒꯤ ꯋꯥꯍꯩꯗꯨꯅ ꯁꯣꯏꯕ ꯃꯥꯜꯂꯦ, ꯁꯥꯔ꯫ ꯂꯦꯡꯒ꯭ꯋꯦꯖꯀꯤ ꯄꯣꯠꯇꯨꯃ ꯑꯩꯈꯣꯏ ꯀꯣꯟꯅ ꯀꯦꯌꯔ ꯂꯧꯖꯔꯒꯦ꯫ ꯀꯣꯟꯅ ꯀꯦꯌꯔ, ꯑꯇꯣꯞꯄ Thank you, thank you, Chinglembi. Thank you so much. Now we have all the reports of all the groups presented and discussed. ꯑꯗ ꯃꯔꯛꯁꯤꯗ ꯑꯩꯈꯣꯏ ꯀꯃꯦꯟꯇꯨꯗꯤ ꯇꯥꯍꯧꯔꯁꯤ꯫ ꯕ꯭ꯔꯤꯟꯗꯥꯅ ꯃꯥ ꯀꯃꯦꯟ ꯈꯔ ꯇꯧꯅꯤꯡꯉꯤ ꯍꯥꯏꯕꯒꯤ ꯄꯥꯎ ꯑꯃ ꯂꯥꯛꯏ꯫ ꯗꯤꯁꯀꯁꯟ ꯆꯠꯊꯕ ꯅꯠꯇꯕ ꯃꯥꯒꯤ ꯀꯃꯦꯟꯇꯨꯗꯤ ꯑꯩꯈꯣꯏ ꯔꯦꯀꯣꯔꯗ ꯇꯧꯍꯧꯔꯁꯤ꯫ ꯕ꯭ꯔꯤꯟꯗꯥ, we are ready to listen to you. Yeah, please, please start. ꯇꯥꯕꯤꯔꯕꯣ? ꯇꯥꯕꯤꯔꯕꯣ? ꯁꯥꯎꯟꯁꯦ꯫ ꯈꯤꯇꯪ ꯍꯧꯍꯜꯂꯣ꯫ ꯍꯧꯔꯣ꯫ ꯑꯣꯖꯥ, ꯇꯥꯕꯤꯔꯕ꯭ꯔꯥ? ꯇꯥꯔꯦ, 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 ꯇꯥꯔꯦ꯫ ꯃꯌꯦꯛ ꯁꯦꯡꯕꯤꯔꯦꯀꯣ? ꯁꯦꯡꯉꯦ, ꯁꯦꯡꯉꯦ꯫ ꯁꯤꯒꯤ ꯍꯧꯖꯤꯛ ꯒ꯭ꯔꯨꯞ ꯃꯊꯪ ꯃꯊꯪ ꯈꯟꯅꯈꯤꯕꯁꯤꯗ ꯑꯩꯅ ꯂꯧꯁꯤꯟꯖꯍꯧꯕ ꯄꯣꯏꯟ ꯈꯔ ꯂꯥꯛꯆꯒꯦ꯫ NDPS ꯑꯦꯛ ꯑꯦꯃꯦꯟꯃꯦꯟꯠꯀꯤ ꯃꯇꯥꯡꯗ ꯉꯁꯥꯏ ꯑꯩꯈꯣꯏꯒꯤ ꯏꯇꯥꯎꯅ ꯍꯥꯏꯕꯤꯈꯤꯕ ꯁꯦꯟꯇ꯭ꯔꯦꯜ ꯑꯦꯛꯀꯤ ꯁ꯭ꯇꯦꯠꯀꯤ ꯄꯥꯋꯔ ꯑꯃꯠꯇ ꯂꯩꯇꯦ ꯍꯥꯏꯕꯗꯤ ꯆꯨꯝꯃꯦ꯫ ꯁꯤꯒꯤ ꯃꯇꯥꯡꯁꯤꯗ ꯑꯩꯅ ꯍꯪꯖꯅꯤꯡꯕꯁꯤ, ꯍꯧꯖꯤꯛ ꯑꯩꯈꯣꯏꯗ ꯃꯅꯤꯄꯨꯔꯗ cannabis licence, opium licence, alcohol licence ꯃꯌꯥꯝ ꯑꯃ ꯏꯁꯨ ꯇꯧꯔꯤ꯫ ꯑꯗꯨ ꯀꯔꯝꯕ ꯑꯣꯊꯣꯔꯤꯇꯤꯅ ꯃꯅꯤꯄꯨꯔꯗ, ꯀꯔꯝꯕ ꯏꯟꯁꯇꯤꯇ꯭ꯌꯨꯁꯟꯅ ꯁꯦꯟꯇ꯭ꯔꯦꯜ ꯑꯦꯛ ꯑꯃ ꯑꯣꯚꯔꯔꯥꯏꯠ ꯇꯧꯔꯒ ꯑꯩꯈꯣꯏꯅ ꯄꯣꯂꯤꯁꯤ ꯑꯃꯒ ꯅꯣ ꯔꯤꯖꯟ, ꯅꯣ ꯔꯥꯏꯝ, ꯀꯩꯝꯇ ꯃꯔꯝ ꯆꯥꯗꯕꯗ, ꯃꯔꯝ ꯌꯥꯎꯗꯕꯗ, ꯋꯤꯗꯥꯎꯠ ꯀꯟꯁꯜꯇꯤꯡ ꯑꯦꯅꯤꯕꯗꯤ, ꯑꯩꯈꯣꯏꯅ ꯑꯣꯄꯤꯌꯝꯒꯤ ꯂꯥꯏꯁꯦꯟꯁ ꯄꯤꯅꯕ ꯇꯧꯔꯤ ꯍꯥꯏꯗꯅ it is reported. ꯀꯦꯅꯥꯕꯤꯁꯀꯤ licence ꯄꯤꯔꯝꯃꯦ, ꯑꯜꯀꯣꯍꯣꯜꯒꯤ ꯀꯌꯥꯝ ꯄꯥꯏꯔꯤ ꯍꯥꯏꯕꯁꯦ, ꯁꯤꯒꯤ ꯃꯇꯥꯡꯁꯤꯃ ꯑꯩꯅ ꯃꯤꯌꯥꯝꯗ ꯈꯪꯍꯟꯖꯅꯤꯡꯉꯤ꯫ ꯁꯔꯇꯦꯟꯂꯤ NDPSꯇꯤ ꯃꯥ ꯁꯦꯟꯇ꯭ꯔꯦꯜ ꯑꯦꯛ ꯑꯣꯏꯇꯥꯔꯒꯁꯨ ꯑꯦꯃꯦꯟ ꯇꯧꯗꯕ ꯌꯥꯔꯣꯏ꯫ ꯑꯗꯣ ꯑꯦꯃꯦꯟ ꯇꯧꯕ ꯍꯥꯏꯕꯁꯤ ꯑꯩꯈꯣꯏ ꯃꯌꯥꯝꯒꯤ ꯁꯖꯦꯁꯟꯒꯤ ꯃꯈꯥ ꯄꯣꯜꯂꯤ, ꯑꯩꯈꯣꯏꯅ ꯀꯗꯥꯏꯗ ꯀꯔꯤ ꯁꯦꯝꯗꯣꯛꯀꯗꯒꯦ ꯍꯥꯏꯕꯗꯨ ꯑꯩꯈꯣꯏꯗꯒꯤ ꯍꯧꯕ ꯌꯥꯏ꯫ ꯃꯊꯪꯗ ꯏꯇꯥꯎꯅ ꯄꯟꯕꯤꯔꯝꯕꯗ ꯐꯥꯏꯅꯥꯟꯁꯤꯌꯦꯜ ꯏꯟꯚꯦꯁꯇꯤꯒꯦꯁꯟ ꯄꯟꯕꯤꯔꯝꯃꯦ꯫ ꯐꯥꯏꯅꯥꯟꯁꯤꯌꯦꯜ ꯏꯟꯚꯦꯁꯇꯤꯒꯦꯁꯟꯁꯦ it's a must, not only for the drug peddlers and the drug lords. ꯃꯅꯤꯄꯨꯔꯗ ꯑꯩꯈꯣꯏꯅ ꯃꯤꯠꯅ ꯎꯕ, ꯁꯗꯟꯂꯤ ꯗꯣꯂꯥꯟ ꯁꯥꯔꯛꯏꯕ, ꯁꯗꯟꯂꯤ ꯀꯥꯔ ꯑꯇꯥꯡꯕ ꯊꯧꯔꯛꯏꯕ, ꯁꯗꯟꯂꯤ ꯂꯥꯏꯐꯁ꯭ꯇꯥꯏꯜ ꯆꯦꯟꯖ ꯇꯧꯔꯛꯏꯕ ꯃꯤ ꯃꯌꯥꯝꯁꯦ, ꯃꯣꯏꯒꯤ ꯄꯩꯁꯥꯁꯦ ꯀꯗꯥꯏꯗꯒꯤꯅꯣ ꯍꯥꯏꯕ ꯁꯨꯑꯣ ꯃꯣꯇꯣ ꯐꯥꯏꯅꯥꯟꯁꯤꯌꯦꯜ ꯏꯟꯚꯦꯁꯇꯤꯒꯦꯁꯟ ꯌꯥꯎꯅ ꯑꯩꯈꯣꯏ ꯌꯥꯝ ꯍ꯭ꯌꯨꯖ ꯑꯣꯏꯕ, ꯌꯥꯝ ꯆꯥꯎꯕ ꯐꯥꯏꯅꯥꯟꯁꯤꯌꯦꯜ ꯏꯟꯚꯦꯁꯇꯤꯒꯦꯁꯟ ꯃꯊꯧ ꯇꯥꯏ꯫ ꯑꯗꯒꯤ ꯃꯊꯪꯗ ꯉꯁꯥꯏ ꯇꯥꯃꯣ ꯑꯃꯅ ꯍꯪꯕꯤꯈꯤꯕ, ꯀꯣꯔꯠꯅ ꯁꯕꯃꯤꯠ ꯇꯧꯔꯛꯏꯕ ꯆꯥꯔꯖ ꯁꯤꯠꯁꯤꯗ ꯏꯟꯚꯦꯁꯇꯤꯒꯦꯇꯤꯚ ꯑꯣꯐꯤꯁꯔꯁꯤꯡꯁꯤꯗ ꯗꯥꯏꯔꯦꯛꯇꯤꯚ ꯄꯤꯕ ꯌꯥꯕ꯭ꯔꯥ? ꯁꯤ ꯁꯨꯃꯥꯏꯅ ꯐꯥꯔꯛꯎ, ꯁꯤ ꯄꯨꯜꯂꯛꯎ, ꯁꯤ ꯊꯤꯖꯤꯜꯂꯛꯎ ꯍꯥꯏꯗꯅ ꯄꯋꯥꯔ, ꯗꯥꯏꯔꯦꯛꯇꯤꯚ ꯄꯤꯕ ꯌꯥꯕ꯭ꯔꯥ ꯍꯥꯏꯕꯗꯨꯒꯤ ꯃꯇꯥꯡꯗꯨꯗ ꯀꯣꯔꯠꯇ ꯑꯗꯨ ꯗꯥꯏꯔꯦꯛꯇꯤꯚ ꯄꯤꯅꯕꯒꯤ ꯄꯋꯥꯔ ꯑꯃꯐꯥꯎ ꯂꯩꯇꯦ꯫ ꯀꯣꯔꯠꯅ ꯑꯣꯟꯂꯤ ꯇꯧꯕ ꯉꯝꯕꯁꯤ ꯀꯦꯁꯁꯤ ꯃꯈꯥ ꯇꯥꯅ ꯑꯃꯨꯛ ꯊꯤꯖꯤꯜꯂꯛꯎ, ꯑꯃꯨꯛ ꯔꯤꯏꯟꯚꯦꯁꯇꯤꯒꯦꯁꯟ ꯇꯧꯔꯛꯎ ꯍꯥꯏꯕꯒꯤ ꯃꯥꯅ ꯄꯦꯟꯗ ꯇꯥꯔꯒꯗꯤ ꯗꯥꯏꯔꯦꯛꯇꯤꯚ ꯑꯃ ꯄꯤꯕꯗꯤ ꯌꯥꯏ, ꯑꯗꯨꯕꯨ ꯏꯟꯚꯦꯁꯇꯤꯒꯦꯁꯟꯁꯤ ꯀꯃꯥꯏꯅ ꯇꯧꯒꯗꯒꯦ ꯍꯥꯏꯕꯁꯤꯗꯤ ꯀꯣꯔꯠꯅ ꯏꯟꯐ꯭ꯂꯨꯌꯦꯟꯁ ꯇꯧꯕ ꯁꯨꯡꯌꯥ ꯌꯥꯗꯦ꯫ ꯑꯗꯨꯅ ꯏꯟꯚꯦꯁꯇꯤꯒꯦꯁꯟꯁꯤ ꯀ꯭ꯋꯥꯂꯤꯇꯤ ꯌꯥꯎꯅ ꯋꯥꯇꯔ ꯇꯥꯏꯠ ꯑꯣꯏꯅ ꯇꯧꯒꯦ ꯍꯥꯏ ꯇꯥꯔꯒꯗꯤ the sole responsibility is with the police and the IO꯫ ꯑꯗꯨꯅ ꯑꯩꯈꯣꯏꯅ ꯃꯇꯥꯡꯁꯤꯗ ꯃꯊꯧ ꯇꯥꯔꯤꯁꯤ ꯑꯩꯈꯣꯏ ꯑꯐꯕ IO, ꯑꯐꯕ ꯄꯨꯂꯤꯁ, ꯑꯐꯕ ꯀ꯭ꯋꯥꯂꯤꯇꯤ ꯑꯣꯐ ꯏꯟꯚꯦꯁꯇꯤꯒꯦꯁꯟꯅꯤ꯫ ꯑꯗꯨꯒ ꯃꯊꯪꯗ ꯁꯤꯒꯤ ꯃꯇꯥꯡꯁꯤꯗ ꯀꯣꯔꯠꯅ ꯇꯧꯕ ꯌꯥꯕꯁꯤ ꯑꯩꯈꯣꯏꯅ ꯀꯣꯔꯠꯅ ꯗꯥꯏꯔꯦꯛꯇꯤꯚ ꯏꯁꯨ ꯇꯧꯕꯤꯕ ꯌꯥꯏ, ꯑꯃꯗꯤ ꯁꯣꯏꯔꯤꯕ investigative officer and all the involved police officials, including civil administration, accountability fix ꯇꯧꯕꯤꯕ ꯀꯣꯔꯠ꯫ ꯀꯗꯥꯏꯗ ꯀꯩ ꯃꯔꯝꯒꯤ ꯁꯤꯒꯤ ꯁꯣꯏꯐꯝ ꯊꯣꯛꯇꯕ ꯄ꯭ꯔꯣꯁꯤꯖꯔ ꯃꯌꯥꯝꯁꯦ ꯀꯃꯥꯏꯅ ꯁꯣꯏꯔꯤꯅꯣ, ꯀꯩ ꯃꯔꯝꯒꯤ ꯂꯥꯞꯁꯦꯁ ꯑꯦꯟ the ꯐꯣꯜꯁꯤꯡꯁꯦ ꯂꯩꯔꯤꯅꯣ ꯍꯥꯏꯗꯅ ꯁ꯭ꯇ꯭ꯔꯤꯟꯖꯦꯟꯠ ꯑꯦꯀꯥꯎꯟꯇꯦꯕꯤꯂꯤꯇꯤ ꯀꯣꯔꯠꯅ ꯐꯤꯛꯁ ꯇꯧꯕꯤꯕ꯫ ꯑꯗꯨꯗ ꯏꯟꯚꯦꯁꯇꯤꯒꯦꯁꯟ ꯍꯩꯇꯕ, ꯇꯧꯁꯟꯅꯕ, ꯀꯥꯎꯁꯟꯅꯕ ꯈꯨꯗꯤꯡꯃꯛ, ꯂꯥꯞꯁꯦꯁ ꯈꯨꯗꯤꯡꯃꯛ ꯃꯊꯟꯇ ꯑꯗꯨꯝ ꯑꯣꯇꯣꯃꯦꯇꯤꯀꯦꯂꯤ ꯀꯔꯦꯛ ꯇꯧꯒꯅꯤ꯫ ꯁꯤꯒꯤꯁꯤꯃ꯫ ꯑꯗꯒꯤ SDG 3.5 indicators and targets by 2030, ꯁꯤꯒꯤ ꯒꯣꯜꯁꯤꯒꯤ ꯃꯇꯥꯡꯗ ꯑꯩꯈꯣꯏ ꯇꯥꯃꯣꯅ ꯗꯦꯇꯥ ꯃꯌꯥꯝ ꯑꯃ ꯄꯟꯕꯤꯈꯤ꯫ ꯁꯔꯇꯦꯟꯂꯤ ꯃꯅꯤꯄꯨꯔꯗ ꯑꯩꯈꯣꯏꯗ ꯈ꯭ꯋꯥꯏꯗꯒꯤ ꯑꯍꯥꯟꯕ ꯋꯥꯠꯂꯒ ꯂꯩꯔꯤꯕ ꯍꯦꯟꯗꯤꯀꯦꯞꯀꯤ ꯗꯦꯇꯥꯅꯤ꯫ ꯑꯦꯀꯨꯔꯦꯠ ꯑꯣꯏꯕ, ꯊꯥꯖꯅꯤꯡꯉꯥꯏ ꯑꯣꯏꯕ ꯔꯤꯌꯦꯜ ꯄꯤꯛꯆꯔ ꯗꯦꯇꯥ ꯑꯩꯈꯣꯏꯗ ꯂꯩꯇꯦ꯫ ꯁꯤꯒꯤ ꯗꯦꯇꯥꯁꯤꯗꯤ ꯑꯩꯈꯣꯏꯅ ꯍꯦꯛꯇ ꯃꯤ ꯑꯃ ꯊꯥꯗꯣꯛꯑꯒ, ꯇꯤꯝ ꯑꯃ ꯊꯥꯗꯣꯛꯑꯒ ꯑꯁꯦꯡꯕ ꯗꯦꯇꯥꯗꯣ ꯁꯨꯡꯐꯪ ꯐꯪꯉꯣꯏ꯫ It's the biggest challenge before us. ꯁꯤꯒꯤ ꯗꯦꯇꯥꯁꯦ ꯑꯩꯈꯣꯏꯅ ꯐꯪꯁꯦ ꯍꯥꯏ ꯇꯥꯔꯒꯗꯤ, it needs time, scientific ꯑꯣꯏꯕ study by a trusted team of scientist, group ꯑꯃ ꯑꯩꯈꯣꯏꯅ ꯁꯦꯝꯒꯗꯕ꯫ ꯑꯗꯨꯒꯤ ꯃꯇꯨꯡ ꯏꯟꯅ ꯑꯩꯈꯣꯏꯅ ꯇ꯭ꯔꯦꯅꯤꯡ ꯃꯣꯗ꯭ꯌꯨꯜꯁꯇꯒꯤ ꯌꯥꯎꯅ, ꯇ꯭ꯔꯤꯠꯃꯦꯟ ꯃꯣꯗ꯭ꯌꯨꯜꯁꯇꯒꯤ ꯌꯥꯎꯅ, ꯗꯦꯇꯥ ꯀꯂꯦꯛꯁꯟꯗꯒꯤ ꯍꯣꯜ ꯀꯝꯄ꯭ꯔꯤꯍꯦꯟꯁꯤꯚ ꯀꯝꯄ꯭ꯂꯤꯠ ꯔꯤꯁꯔꯆ ꯑꯃ by expert from various fields ꯁꯤꯒꯤ ꯃꯊꯧ ꯇꯥꯏꯌꯦꯅ ꯑꯩꯅ ꯈꯟꯖꯩ꯫ ꯃꯊꯪꯗ ꯚꯤꯛꯇꯤꯝꯒꯤ ꯗꯦꯐꯤꯅꯦꯁꯟꯁꯤ ꯂꯥꯛꯑꯦ꯫ ꯚꯤꯛꯇꯤꯝꯒꯤ ꯗꯦꯐꯤꯅꯦꯁꯟꯁꯤꯗ ꯂꯩꯔꯤꯁꯤ, ꯚꯤꯛꯇꯤꯝ ꯍꯥꯏꯕꯁꯤ ꯀꯩꯅꯣ? ꯁꯤꯗ ꯇꯥꯃꯣꯅ ꯃꯃꯥꯡꯗ ꯊꯝꯕꯤꯈ꯭ꯔꯦ, ꯑꯦꯕ꯭ꯌꯨꯖꯔꯁꯀ ꯃꯔꯤ ꯂꯩꯅꯅ꯫ ꯚꯤꯛꯇꯤꯝꯒꯤ ꯗꯦꯐꯤꯅꯦꯁꯟꯁꯤ ꯗꯤꯛꯁꯅꯥꯔꯤ ꯃꯤꯅꯤꯡꯗ ꯍꯥꯏꯔꯤꯁꯤ person or animal who is injured, killed, or hurt by somebody or something. Person ꯍꯥꯏꯕ ꯑꯃ ꯌꯥꯎꯔꯦ, ꯑꯦꯅꯤꯃꯦꯜ ꯍꯥꯏꯕ ꯑꯃ ꯌꯥꯎꯔꯦ ꯚꯤꯛꯇꯤꯝꯒꯤ ꯗꯦꯐꯤꯅꯦꯁꯟꯁꯤꯗ꯫ ꯗꯤꯛꯁꯅꯥꯔꯤ ꯃꯤꯅꯤꯡꯅꯤ꯫ ꯅꯦꯛꯁꯇ, ꯒꯚꯔꯟꯃꯦꯟꯠ ꯑꯣꯐ ꯀꯦꯅꯥꯗꯥꯅ ꯄꯤꯕ ꯗꯦꯐꯤꯅꯦꯁꯟꯅꯤ꯫ Victim is the one who has suffered physical, emotional, property damage, economic loss. ꯁꯤꯗ ꯋꯥꯟ ꯍꯥꯏ ꯚꯤꯛꯇꯤꯝꯁꯤ꯫ Legal Services India, persons who individually, ꯑꯗꯨꯗꯤ ꯀꯣꯟꯅ ꯇꯥꯟꯖꯥ ꯆꯥꯕ ꯑꯃꯗ ꯈꯟꯅꯔꯁꯦ꯫ ꯍꯧꯖꯤꯛꯀꯤ ꯑꯗꯨꯃꯥꯏꯅ ꯗꯤꯇꯦꯜ ꯃꯌꯥꯝ, ꯑꯦꯕ꯭ꯔꯤ ꯋꯥꯔꯗꯀꯤ ꯏꯟꯇꯔꯄ꯭ꯔꯤꯇꯦꯁꯟꯒꯤ ꯄꯣꯠꯇꯨꯗ ꯑꯩꯈꯣꯏ ꯀꯣꯟꯅ ꯄꯨꯂꯞ ꯐꯝꯃꯤꯟꯅꯔꯒ ꯑꯃꯨꯛ ꯈꯟꯅꯔꯁꯦꯕ꯫ ꯅꯪꯅ ꯍꯥꯏꯅꯤꯡꯕ ꯄꯣꯏꯟꯠꯇꯨꯗꯤ ꯊꯅꯝꯃꯣ, ꯅꯪꯅ ꯍꯥꯏꯅꯤꯡꯕ ꯄꯣꯏꯟꯠꯇꯨꯗꯤ ꯊꯅꯝꯃꯣ꯫ ꯍꯣꯏ, ꯑꯣꯖꯥ꯫ ꯑꯗꯣ ꯚꯤꯛꯇꯤꯝꯒꯤ ꯗꯦꯐꯤꯅꯦꯁꯟꯁꯤꯗ ꯑꯩꯈꯣꯏꯅ ꯚꯤꯛꯇꯤꯝ ꯀꯅꯥꯅꯣ ꯍꯥꯏꯕꯁꯦ, ꯃꯅꯤꯄꯨꯔꯗ ꯂꯩꯔꯤꯕ ꯗ꯭ꯔꯒ ꯑꯃꯗꯤ ꯄꯣꯄꯤ ꯀꯥꯔꯇꯦꯜꯁꯤꯒꯤ ꯚꯤꯛꯇꯤꯝ ꯀꯅꯥꯅꯣ ꯍꯥꯏꯕꯒꯤ ꯗꯤꯁꯤꯖꯟꯁꯤꯅꯦꯕ, ꯗꯤꯐꯤꯅꯤꯁꯟꯁꯤꯅꯦꯕ ꯉꯁꯤ the very outcome of the struggle is going to decide. ꯁꯤꯒꯤ ꯗꯤꯐꯤꯅꯤꯁꯟꯁꯤꯗ ꯑꯩꯈꯣꯏꯗ ꯂꯩꯔꯤꯕ ꯍꯧꯖꯤꯛ 2014ꯗꯒꯤꯅ 22 ꯐꯥꯎꯗ in different countries including India, Uttarakhand, Punjab, ꯍꯔꯤꯌꯥꯅꯥꯗ ꯅꯦꯆꯔ ꯑꯃꯗꯤ ꯑꯦꯟꯚꯥꯏꯔꯣꯟꯃꯦꯟ, ꯁ꯭ꯇ꯭ꯔꯤꯝ, ꯂꯦꯛ, ꯐꯣꯔꯦꯁ ꯄꯨꯝꯅꯃꯛꯁꯤ ꯑꯩꯈꯣꯏꯅ ꯄꯔꯁꯟ ꯑꯃꯗꯤ ꯋꯥꯟ ꯍꯥꯏꯔꯤꯕ ꯑꯦꯟꯇꯤꯇꯤꯁꯤꯗ ꯂꯣꯏ ꯆꯤꯡꯍꯟꯈ꯭ꯔꯦꯕ, not only human beings, wildlife ꯌꯥꯎꯅ꯫ ꯑꯗꯨ ꯑꯣꯏꯇꯥꯔꯒꯗꯤ who are the victims of drug and drug trafficking in Manipur ꯍꯥꯏꯇꯥꯔꯒꯗꯤ ꯑꯩꯈꯣꯏꯗ ꯂꯩꯔꯤꯕ ꯑꯩꯈꯣꯏ ꯈꯨꯗꯤꯡꯃꯛ, ꯈꯨꯟꯅꯥꯏ, society, human beings, wildlife, land, forest, lake, wetlands, water bodies, mountains, all of us are victims. ꯑꯗꯨꯗ ꯑꯩꯅ ꯑꯔꯣꯏꯕꯗ ꯂꯥꯛꯆꯅꯤꯡꯉꯤꯁꯤ, ꯏꯁꯨꯁ ꯃꯌꯥꯝꯁꯤ ꯂꯣꯏ ꯏꯟꯇꯔꯀꯅꯦꯛꯇꯦꯠ ꯑꯣꯏ꯫ ꯏꯟꯇꯔꯀꯅꯦꯛꯇꯦꯠ ꯑꯣꯏꯕ ꯏꯁꯨ ꯃꯌꯥꯝꯁꯤ ꯑꯩꯈꯣꯏꯅ ꯁꯣꯜꯕ ꯇꯧꯁꯤ ꯍꯥꯏꯇꯥꯔꯒꯗꯤ, given the trust level that we have in the government and the system, we need a superarching body that will regulate the budget, disbursement, accounts, and the audit, and help in policy making, will do the research, look into the actions and policies of the government and its agencies. This is what I want to put it. Thank you. Thank you, thank you, thank you, Brinda, so much. ꯃꯌꯥꯝ, ꯑꯩꯈꯣꯏꯒꯤ ꯒ꯭ꯔꯨꯞꯁꯤꯡꯒꯤ ꯔꯤꯄꯣꯔꯠꯁꯨ ꯂꯣꯏꯅ ꯅꯩꯅꯕꯤꯈ꯭ꯔꯦ, ꯑꯗꯒꯤ ꯕ꯭ꯔꯤꯟꯗꯥꯒꯤ ꯀꯃꯦꯟꯁꯨ ꯇꯥꯕꯤꯈ꯭ꯔꯦ꯫ ꯑꯔꯣꯏꯕꯗ ꯒ꯭ꯔꯨꯞꯀꯤ ꯗꯤꯁꯀꯁꯟ, ꯔꯤꯄꯣꯔꯠ ꯃꯌꯥꯝ ꯗꯤꯁꯀꯁꯟ ꯂꯣꯏꯔꯕꯅꯤꯅ, ꯑꯩꯅ ꯊꯝꯖꯅꯤꯡꯉꯤꯁꯤ, ꯊꯝꯕꯤꯔꯝꯃꯤꯕ ꯔꯤꯄꯣꯔꯠ ꯃꯌꯥꯝꯁꯤꯁꯨ ꯑꯩꯈꯣꯏ ꯈꯔ ꯄꯤꯛꯁꯟꯕ ꯒ꯭ꯔꯨꯞ ꯑꯃꯗ ꯑꯩꯈꯣꯏ ꯈꯟꯅꯖꯔꯒꯦ꯫ ꯃꯌꯥꯝꯅ ꯊꯅꯝꯃꯤꯕꯗꯨꯗ ꯋꯥꯍꯩ ꯁꯦꯝꯗꯣꯛ ꯁꯦꯝꯖꯤꯟ, ꯄꯣꯏꯟꯠ ꯈꯤꯇꯪ ꯍꯥꯞꯇꯣꯛ ꯍꯥꯞꯆꯤꯟ ꯇꯧꯅꯕꯒꯤ ꯑꯌꯥꯕꯗꯨꯗꯤ ꯃꯌꯥꯝꯅ ꯑꯩꯈꯣꯏꯗ ꯄꯤꯕꯤꯔꯝꯃꯨ꯫ ꯃꯗꯨꯅ ꯑꯩꯅ ꯍꯥꯏꯖꯅꯤꯡꯉꯤꯁꯤ꯫ Thank you, thank you, thank you so much. Bablu, ꯂꯣꯏꯁꯤꯟꯅꯕ ꯇꯧꯔꯁꯤꯔꯥ? ꯃꯩ ꯊꯥꯡꯒꯠꯂꯣ, ꯌꯥꯔꯦ꯫ ꯃꯩ, Well, it has been wonderful 2 days we have had. I really enjoyed personally. ꯑꯗ ꯍꯟꯗꯛꯀꯤꯁꯤꯗ 3.5 ꯀꯂꯦꯛꯇꯤꯚꯀ ꯑꯩꯒ ꯂꯣꯏꯅꯔꯛꯄꯒꯤ ꯕꯦꯛꯒ꯭ꯔꯥꯎꯟꯗꯣ ꯑꯩ ꯍꯥꯏꯐꯦꯠ ꯄꯟꯖꯒꯦ꯫ ꯍꯟꯗꯛ ꯆꯍꯤꯁꯤ ꯖꯅꯋꯥꯔꯤ ꯊꯥꯗ ꯔꯨꯠꯂꯦꯖꯅ ꯁ꯭ꯄꯣꯟꯁꯔ ꯇꯧꯔꯒ ꯍꯦꯟꯕꯨꯛ ꯑꯣꯟ ꯁ꯭ꯃꯒ꯭ꯂꯤꯡ ꯍꯥꯏꯗꯅ ꯑꯃ ꯄꯨꯊꯣꯔꯛꯑꯦ꯫ ꯄ꯭ꯔꯤꯊꯤꯕꯤꯒꯤ ꯃꯐꯝ ꯈꯨꯗꯤꯡꯃꯛꯇ ꯁ꯭ꯃꯒ꯭ꯂꯤꯡꯗ ꯔꯤꯁꯥꯔꯆ ꯇꯧꯕ ꯁ꯭ꯀꯣꯂꯔ ꯃꯌꯥꯝꯁꯦ ꯂꯣꯏꯅ ꯄꯨꯟꯁꯤꯜꯂꯒ ꯍꯦꯟꯕꯨꯛ ꯑꯣꯟ ꯁ꯭ꯃꯒ꯭ꯂꯤꯡ ꯍꯥꯏꯗꯅ ꯄꯦꯖ 1000ꯃꯨꯛ ꯄꯥꯟꯕ ꯂꯥꯏꯔꯤꯛꯁꯤ ꯖꯅꯋꯥꯔꯤ ꯊꯥꯗ ꯄꯨꯊꯣꯔꯛꯑꯦ꯫ And I got it in my email. ꯃꯗꯨꯒꯤ ꯄꯣꯠꯁꯤ ꯀꯟꯅ ꯄꯥꯕ ꯀꯥꯟꯗꯅꯦ ꯑꯩꯉꯣꯟꯗ ꯃꯅꯤꯄꯨꯔꯒꯤ ꯃꯗꯨꯗ ꯉꯁꯥꯏꯒꯤ ꯍꯧꯖꯤꯛ ꯄ꯭ꯔꯤꯊꯤꯕꯤꯒꯤ ꯇꯣꯉꯥꯟ ꯇꯣꯉꯥꯟꯕ ꯁ꯭ꯃꯒ꯭ꯂꯤꯡꯗ ꯍꯣꯡꯉꯛꯏꯕ ꯗꯥꯏꯅꯥꯃꯤꯛꯁꯤꯗ ꯀꯃꯥꯏꯅ ꯇꯧꯗꯅ ꯁ꯭ꯇꯗꯤ ꯇꯧꯒꯗꯒꯦ ꯍꯥꯏꯕꯒꯤ ꯃꯦꯊꯣꯗꯣꯂꯣꯖꯤꯗ ꯇꯧꯕ ꯑꯦꯛꯁꯄꯥꯔꯠꯁꯤꯡꯒꯤ ꯆꯦꯞꯇꯔ ꯑꯃꯁꯨ ꯌꯥꯎꯏ꯫ ꯃꯗꯨꯒꯤ ꯄꯣꯠꯁꯤꯡꯗꯣ ꯃꯅꯤꯄꯨꯔꯗ ꯍꯥꯏꯐꯦꯠ ꯄꯥꯜꯂꯤ ꯌꯦꯡꯕ ꯀꯥꯟꯗ, I was losing my sleep. ꯃꯌꯥꯝꯅꯕꯨꯗꯤ ꯉꯁꯥꯏ 50,000 ꯍꯥꯏꯔꯦ꯫ ꯑꯗ ꯑꯩꯅ ꯃꯗꯨꯒꯤ ꯃꯦꯊꯣꯗꯣꯂꯣꯖꯤꯗꯣ ꯄꯥꯜꯂꯒ ꯃꯅꯤꯄꯨꯔꯗ ꯌꯥꯝꯅ ꯗꯤꯇꯦꯜ ꯃꯅꯤꯄꯨꯔꯒꯤ ꯅꯠꯇꯕ, whatever information we have in our hand, ꯑꯗꯨꯒ ꯃꯅꯤꯄꯨꯔꯒꯤ ꯏꯟꯇꯦꯔꯤꯌꯔ ꯑꯦꯔꯤꯌꯥꯁꯤ ꯑꯩꯅ ꯈ꯭ꯋꯥꯏꯗꯒꯤ ꯆꯠꯄ ꯃꯐꯝꯁꯤꯡꯁꯨ ꯌꯥꯝ ꯅꯨꯡꯉꯥꯏꯇꯕ ꯏꯟꯁꯤꯗꯦꯟꯁꯨ ꯑꯗꯨꯝ ꯊꯦꯡꯅꯔꯦ꯫ ꯋꯥꯔꯜ ꯕꯦꯡꯛꯀꯤ ꯇꯧꯔꯤꯉꯩꯗꯒꯤ ꯍꯧꯔꯒ ꯑꯩꯈꯣꯏꯒꯤ ꯐꯥꯏꯅꯥꯟꯁ ꯀꯃꯤꯁꯟꯒꯤ ꯃꯔꯤ ꯂꯩꯅꯅ, ꯑꯗꯒꯤ ꯇꯣꯉꯥꯟ ꯇꯣꯉꯥꯟꯕ ꯕꯣꯗꯤꯁꯤꯡꯅ ꯇꯧꯗꯅ ꯆꯠꯄ ꯀꯥꯟꯗ, ꯄꯣꯄꯤꯒꯤꯁꯤ ꯉꯁꯤꯗꯒꯤ ꯆꯍꯤ 20ꯒꯤ ꯃꯃꯥꯡꯒꯤ ꯋꯥꯔꯤꯅꯤ꯫ ꯍꯧꯔꯛꯄꯒꯤꯗ ꯌꯥꯝꯅ ꯀꯟꯅ ꯃꯐꯝꯗꯨꯗ ꯑꯩ ꯍꯥꯏꯖꯔꯔꯣꯏ꯫ ꯑꯁꯥꯝ ꯔꯥꯏꯐꯜꯒꯤ ꯕꯇꯥꯂꯤꯌꯟꯒꯤ ꯀꯦꯝꯞ ꯑꯃ ꯂꯩꯌꯦꯕ꯫ ꯃꯐꯝꯗꯨꯗꯒꯤ ꯃꯣꯏ ꯆꯤꯡꯃꯥꯏ ꯅꯛꯅꯕ ꯉꯥꯛꯇꯅꯤ꯫ ꯁꯣꯝꯒꯤ ꯑꯁꯥꯝ ꯔꯥꯏꯐꯜ ꯆꯤꯡꯃꯥꯏꯗꯨꯗꯒꯤ ꯐꯨꯠ 200ꯃꯨꯛꯇꯪ, 200 ꯃꯤꯇꯔꯃꯨꯛꯇꯪ ꯂꯩꯔꯒ ꯆꯤꯡꯃꯥꯏ ꯑꯃꯅꯦꯕ꯫ ꯑꯗ ꯏꯉꯥꯟ ꯉꯥꯟꯅ ꯒꯦꯠꯇꯨꯗ ꯏꯉꯥꯟ ꯉꯥꯟꯅ ꯎꯔꯤꯕ ꯆꯤꯡꯃꯥꯏꯗꯨꯗ ꯍꯧꯔꯤꯁꯦ ꯄꯣꯄꯤ ꯉꯥꯛꯇꯅꯦꯕ꯫ ꯄꯣꯄꯤ ꯉꯥꯛꯇꯅꯦꯕ꯫ ꯑꯗꯨꯒ ꯗ꯭ꯔꯒꯀꯤ ꯄꯣꯠꯁꯤ ꯇꯧꯕ ꯀꯥꯟꯗ ꯁꯤꯒꯤ ꯃꯇꯥꯡꯗ, ꯋꯦꯜ, ꯗꯤꯐ꯭ꯔꯦꯟ ꯏꯟꯗꯤꯌꯥꯒꯤ ꯂꯦꯐꯇꯤꯅꯦꯟ ꯖꯦꯅꯦꯔꯦꯜ ꯃꯔꯤꯒ ꯑꯩ ꯃꯤꯇꯤꯡꯗ ꯑꯋꯥꯏ ꯑꯈꯨꯝ ꯌꯥꯝ ꯇꯧꯅꯈ꯭ꯔꯦꯕ, ꯇꯧꯁꯤꯜꯂꯛꯀꯅꯨ ꯍꯥꯏꯅ꯫ ꯑꯩ ꯁꯤꯐꯥꯎ ꯃꯤꯇꯤꯡꯗ ꯇꯧꯅꯕꯅꯤꯅ ꯐꯣꯔ ꯂꯦꯐꯇꯤꯅꯦꯟ ꯖꯦꯅꯦꯔꯦꯜꯁ ꯇꯣꯉꯥꯟ ꯇꯣꯉꯥꯟꯕ ꯃꯤꯇꯤꯡꯗ, "Don't be pretentious" ꯍꯥꯏꯕ ꯑꯩꯅ꯫ "Don't be pretentious." ꯅꯣꯏꯒꯤꯗ ꯂꯥꯛꯑꯝꯃꯒ, ꯃꯅꯤꯄꯨꯔꯗ ꯂꯥꯛꯑꯒ ꯃꯅꯤꯄꯨꯔꯗꯒꯤ ꯍꯟꯈꯤꯕ ꯌꯥꯝꯅ ꯏꯅꯥꯛ ꯈꯨꯟꯒꯠꯈꯤꯕ ꯕ꯭ꯔꯤꯒꯦꯗꯤꯌꯔꯁꯨ ꯌꯥꯎꯗꯕ ꯅꯠꯇꯦ, ꯁꯤ ꯌꯧꯅ ꯍꯥꯏꯔꯦꯕ ꯑꯩ꯫ I know that. ꯑꯗꯨꯒ ꯁꯤꯒꯨꯝꯕ ꯀꯦꯝꯞꯇ ꯃꯐꯝꯗꯣ ꯑꯩ ꯐꯣꯇꯣꯁꯨ ꯎꯠꯁꯜꯂꯦ꯫ What is this? ꯑꯗꯩ ꯄꯥꯎꯈꯨꯝ ꯂꯩ ꯍꯥꯏꯔꯤꯁꯦ, ꯂꯦꯐꯇꯤꯅꯦꯟ ꯖꯦꯅꯔꯦꯜꯁꯤꯡꯁꯦ ꯚꯦꯔꯤ ꯁꯤꯅꯤꯌꯔ ꯂꯦꯐꯇꯤꯅꯦꯟ ꯖꯦꯅꯔꯦꯜ ꯉꯥꯛꯇꯅꯤ꯫ ꯑꯗꯒꯤꯗꯤ ꯁꯤꯒꯤꯁꯤꯃ ꯂꯩꯈ꯭ꯔꯦ, ꯑꯗꯨꯒꯤ ꯀꯟꯇꯦꯛꯁ ꯑꯃ ꯂꯩꯔꯦ꯫ ꯑꯗꯒꯤ ꯑꯦꯄ꯭ꯔꯤꯜ ꯊꯥꯗ ꯋꯥꯔꯜ ꯕꯦꯡꯛꯀꯤ ꯔꯤꯄꯣꯔꯠ ꯑꯃꯃꯨꯛ ꯊꯣꯛꯂꯛꯑꯦꯕ꯫ ꯔꯤꯄꯣꯔꯠꯁꯤꯅ ꯄ꯭ꯂꯦꯁ ꯑꯁꯦ ꯑꯩꯈꯣꯏꯅ ꯏꯀꯣꯅꯣꯃꯤꯛꯁꯇ ꯍꯧꯖꯤꯛꯁꯤ ꯖꯤꯑꯣꯒ꯭ꯔꯥꯐꯤ ꯁꯤꯖꯤꯟꯅꯔꯤꯕ, ꯑꯩꯈꯣꯏ ꯁꯨꯃꯥꯏꯅ ꯚꯦꯂꯤ, ꯍꯤꯜ ꯀꯥꯏꯁꯦ ꯁꯤꯖꯤꯟꯅꯗ꯭ꯔꯦ꯫ ꯑꯩꯈꯣꯏꯅ ꯖꯤꯑꯣꯒ꯭ꯔꯥꯐꯤ ꯍꯥꯏꯔꯒ every place has a characteristics of its own. ꯀꯛꯆꯤꯡꯒꯤ ꯀꯦꯔꯦꯛꯇꯔꯤꯁꯇꯤꯛꯀ ꯏꯝꯐꯥꯜꯒꯤ ꯀꯦꯔꯦꯛꯇꯔꯤꯁꯇꯤꯛꯁꯀ ꯂꯣꯏꯅꯃꯛꯁꯦ ꯑꯩꯈꯣꯏꯅ ꯄ꯭ꯂꯦꯁꯁꯤ ꯀꯦꯔꯦꯛꯇꯔꯤꯁꯇꯤꯛꯁꯇꯨꯒ ꯄꯨꯜꯂ ꯄꯨꯜꯂꯒ ꯄ꯭ꯂꯦꯁꯁꯦ ꯑꯩꯈꯣꯏ ꯇꯣꯉꯥꯟ ꯇꯣꯉꯥꯟꯅ ꯃꯥꯒꯤ ꯀꯦꯔꯦꯛꯇꯔꯤꯁꯇꯤꯛꯁꯇꯨ ꯄꯥꯜꯂꯒ ꯑꯦꯕ꯭ꯔꯤ ꯄ꯭ꯂꯦꯁꯁꯦ ꯑꯩꯈꯣꯏ ꯅꯩꯅꯩꯌꯦꯕ꯫ ꯑꯗꯨꯗ ꯋꯥꯔꯜ ꯕꯦꯡꯛꯀꯤ ꯔꯤꯄꯣꯔꯠꯁꯤꯗ ꯄ꯭ꯂꯦꯁ, ꯄꯤꯁ ꯑꯦꯟ ꯄ꯭ꯔꯣꯁꯄꯔꯤꯇꯤ ꯍꯥꯏꯕ ꯄꯣꯠ ꯑꯃ ꯑꯦꯄ꯭ꯔꯤꯜ ꯊꯥꯁꯤꯗ ꯊꯣꯛꯂꯛꯑꯦꯕ꯫ ꯋꯦꯜ, ꯀꯃꯥꯏꯅ ꯇꯧꯗꯅ ꯁ꯭ꯇꯗꯤ ꯇꯧꯒꯗꯒꯦ ꯁꯦ? ꯑꯗꯒꯤ ꯑꯃꯨꯛ ꯃꯦ ꯊꯥꯁꯤꯗ ꯑꯃꯨꯛ ꯋꯥꯔꯜ ꯕꯦꯡꯛꯀꯤ ꯔꯤꯄꯣꯔꯠ ꯑꯃ ꯊꯣꯛꯂꯛꯑꯦꯕ꯫ ꯑꯗꯨꯅ ꯄ꯭ꯔꯤꯊꯤꯕꯤꯒꯤ ꯏꯚꯥꯂꯨꯑꯦꯁꯟ ꯍꯥꯏꯕ ꯄꯣꯠꯁꯤꯗ ꯄ꯭ꯔꯤꯊꯤꯕꯤꯒꯤ ꯑꯦꯛꯁꯄꯥꯔꯠꯅꯤ, ꯍꯤꯡꯉꯤꯕꯁꯤꯡꯗ ꯑꯦꯛꯁꯄꯥꯔꯠꯅꯤ ꯍꯥꯏꯕꯁꯤꯡꯗꯣ ꯂꯣꯏ ꯌꯥꯎꯔꯦ꯫ ꯒꯣꯔꯃꯦꯟꯒꯤ ꯄꯣꯂꯤꯁꯤ ꯄ꯭ꯔꯣꯒ꯭ꯔꯥꯝ ꯃꯌꯥꯝꯁꯤ ꯀꯔꯝꯍꯥꯏꯅ ꯇꯧꯗꯅ ꯏꯚꯥꯂꯨꯑꯦꯠ ꯇꯧꯒꯗꯒꯦ ꯍꯥꯏꯕꯁꯤꯗ ꯃꯣꯏ ꯃꯌꯥꯝꯁꯤ ꯄꯨꯜꯂꯒ ꯔꯤꯄꯣꯔꯠ ꯑꯃ ꯁꯥꯒꯠꯂꯛꯑꯦꯕ꯫ ꯋꯟꯗꯔꯐꯨꯜ꯫ ꯑꯗꯒꯤ ꯃꯔꯛꯁꯤꯗ ꯑꯃꯨꯛ ꯍꯧꯖꯤꯛ ꯐꯥꯎꯕꯗ ꯄꯣꯁ ꯀꯣꯚꯤꯗꯀꯤ ꯁꯤꯅꯔꯤꯑꯣꯁꯦ ꯄ꯭ꯔꯤꯊꯤꯕꯤꯒꯤ ꯇꯣꯉꯥꯟ ꯇꯣꯉꯥꯟꯕ ꯃꯐꯝꯁꯤꯗ ꯄꯣꯁ ꯀꯣꯚꯤꯗꯅ ꯊꯣꯛꯍꯜꯂꯤꯕ ꯊꯧꯗꯣꯛ ꯃꯌꯥꯝꯁꯦ, ꯑꯋꯥꯕ ꯈꯨꯗꯣꯡꯊꯤꯕ ꯃꯌꯥꯝꯁꯦ ꯀꯃꯥꯏꯅ ꯇꯧꯗꯅ ꯑꯩꯈꯣꯏ ꯐꯦꯁ ꯇꯧꯒꯗꯒꯦ ꯍꯥꯏꯕꯁꯤꯗ ꯍꯧꯖꯤꯛ ꯐꯥꯎꯕꯗ ꯂꯥꯏꯔꯤꯛ ꯃꯥꯄꯟ ꯑꯩꯅ ꯈꯪꯖꯕꯗ ꯍꯧꯖꯤꯛ ꯐꯥꯎꯕꯗ ꯂꯥꯏꯔꯤꯛ ꯃꯥꯄꯟ ꯊꯣꯛꯂꯦꯕ꯫ ꯂꯥꯏꯔꯤꯛ ꯃꯥꯄꯟꯁꯤ, ꯋꯦꯜ, ꯂꯥꯏꯔꯤꯛ ꯃꯥꯄꯟꯁꯤꯃꯅꯦ, ꯋꯥꯔꯜ ꯕꯦꯡꯀꯤ ꯔꯤꯄꯣꯔꯠ ꯑꯍꯨꯝꯁꯤꯃꯅꯦ, ꯔꯨꯠꯂꯦꯖꯀꯤ ꯉꯁꯥꯏꯒꯤ ꯁ꯭ꯃꯒ꯭ꯂꯤꯡꯅꯦ, ꯃꯌꯥꯝꯁꯤ ꯁꯨꯝ ꯄꯥꯕ ꯀꯥꯟꯗ, ꯋꯦꯜ, ꯍꯩꯅꯕꯤꯗꯤ ꯑꯗꯨꯝ ꯑꯦꯅꯤꯊꯤꯡ ꯀꯩꯅꯣꯝ ꯄꯥꯕꯁꯦ ꯑꯩꯈꯣꯏꯗꯤ ꯇꯥꯛ ꯁꯥꯎꯅ ꯄꯥꯟꯁꯤꯜꯂꯦꯕ꯫ ꯃꯅꯤꯄꯨꯔꯗ ꯀꯔꯤ? ꯁꯤꯒꯤ ꯃꯐꯝꯁꯦ ꯁꯨꯃꯥꯏꯅ ꯇꯧꯔꯤ, ꯃꯅꯤꯄꯨꯔꯗ ꯀꯔꯤ? ꯑꯗ ꯃꯅꯤꯄꯨꯔꯗ ꯊꯣꯛꯏꯕꯁꯤ ꯑꯦꯕ꯭ꯔꯤꯗꯦ, ꯏꯚꯟ ꯒꯚꯔꯟꯃꯦꯟꯠꯀꯤ ꯀꯦꯔꯦꯛꯇꯔꯁꯦ, even the character of governance, ꯄ꯭ꯔꯤꯊꯤꯕꯤꯗ ꯐꯠꯇꯕ ꯊꯧꯗꯣꯛ ꯊꯣꯛꯏꯕ ꯃꯐꯝ ꯃꯌꯥꯝꯗꯣ, ꯃꯗꯨꯗ ꯊꯣꯛꯏꯕ ꯒꯚꯔꯅꯦꯟꯁꯀꯤ character, we find it in Manipur. ꯑꯗꯒꯤ ꯄ꯭ꯔꯤꯊꯤꯕꯤꯒꯤ ꯈ꯭ꯋꯥꯏꯗꯒꯤ ꯈꯨꯗꯣꯡꯊꯤꯕ ꯆꯥꯎꯈꯠꯇꯕ ꯃꯐꯝꯗꯨꯗ ꯊꯣꯛꯏꯕ, ꯋꯦꯜ, ꯀꯃꯥꯏꯅ ꯇꯧꯗꯅ ꯄꯣꯂꯤꯇꯤꯀꯦꯜ ꯏꯀꯣꯅꯣꯃꯤꯒꯤ ꯐꯦꯅꯣꯃꯦꯅꯟꯁꯦ ꯀꯃꯥꯏꯅ ꯇꯧꯗꯅ ꯑꯩꯈꯣꯏ NGOꯁꯨ NGO ꯂꯣꯏꯅꯃꯛ ꯀꯩꯅꯣ ꯅꯠꯇꯦ, ꯀꯃꯥꯏꯅ ꯇꯧꯗꯅ ꯉꯁꯥꯏꯒꯤ ꯁꯤꯚꯤꯜ ꯁꯣꯁꯥꯏꯇꯤ ꯁꯦꯛꯇꯔꯁꯤꯒ ꯀꯃꯥꯏꯅ ꯇꯧꯅ ꯁꯤꯚꯤꯜ ꯁꯣꯁꯥꯏꯇꯤ ꯃꯥꯜꯍꯜꯂꯒ ꯀꯃꯥꯏꯅ ꯇꯧꯅ ꯒꯚꯔꯅꯦꯟꯁ ꯁꯝꯖꯟꯅꯒꯦ ꯍꯥꯏꯁꯦ, you name it, any phenomenon, you find it in Manipur. ꯑꯗ ꯉꯁꯥꯏꯒꯤ ꯑꯩꯈꯣꯏ ꯕꯕ꯭ꯂꯨꯅ ꯑꯩꯉꯣꯟꯗ ꯇꯧꯔꯛꯏꯁꯤꯅ, ꯍꯟꯗꯛꯁꯦ ꯌꯨꯅꯥꯏꯇꯦꯗ ꯅꯦꯁꯟꯁꯀꯤ ꯖꯦꯅꯔꯦꯜ ꯑꯦꯁꯦꯝꯕ꯭ꯂꯤꯗ ꯉꯁꯥꯏꯒꯤ ꯍꯧꯖꯤꯛ ꯐꯥꯎꯗ ꯂꯩꯔꯤꯕ ꯄꯔꯁꯄꯦꯛꯇꯤꯞ ꯑꯣꯟ ꯀ꯭ꯔꯥꯏꯝꯁꯤ ꯌꯨꯅꯥꯏꯇꯦꯗ ꯅꯦꯁꯟꯁꯨ ꯅꯧꯅ ꯑꯃꯨꯛ ꯌꯦꯡꯕꯒꯤ ꯗꯔꯀꯥꯔ ꯂꯩ ꯍꯥꯏꯗꯅ ꯇꯧꯕ ꯀꯥꯟꯁꯤꯗ, ꯚꯤꯌꯦꯅꯥꯗ ꯂꯩꯕ ꯌꯨꯅꯥꯏꯇꯦꯗ ꯅꯦꯁꯟꯁꯀꯤ ꯑꯣꯐꯤꯁꯅ ꯏꯟꯇꯔꯅꯦꯁꯅꯦꯜ ꯋꯦꯕꯤꯅꯥꯔ ꯑꯃ ꯑꯃꯨꯛ ꯁꯦꯝꯃꯛꯑꯦ꯫ I was there in that webinar. ꯑꯗꯨꯒꯤ ꯀꯟꯇꯦꯛꯁꯇ ꯑꯣꯏꯔꯝꯒꯅꯤ ꯑꯩꯈꯣꯏꯅ ꯀꯟꯅ ꯑꯦꯡꯒꯦꯖ ꯇꯧꯕ ꯑꯦꯔꯤꯌꯥꯁꯦ ꯑꯣꯖꯥꯗꯤ ꯀꯟꯅ ꯌꯥꯎ ꯂꯩꯔꯝꯃꯦꯅ ꯑꯩꯈꯣꯏ ꯕꯕ꯭ꯂꯨꯅ ꯑꯩꯉꯣꯟꯗ ꯍꯥꯏꯔꯛꯑꯦꯕ꯫ ꯉꯁꯥꯏꯒꯤ ꯚꯤꯛꯇꯤꯝꯒꯤ ꯀ꯭ꯔꯥꯏꯝꯒꯤ ꯀꯔꯤ ꯀꯔꯤꯁꯦ ꯑꯩꯈꯣꯏꯒꯤꯁꯤꯅ ꯂꯣꯒꯤ ꯑꯦꯡꯒꯜꯗꯒꯤ ꯅꯠꯇꯦ꯫ ꯑꯩꯈꯣꯏꯅ ꯅꯩꯅꯔꯤꯁꯤꯅ purely from the socio economic angleꯗꯒꯤ꯫ ꯀꯃꯥꯏꯅ ꯇꯧꯅ ꯀꯅꯥꯒꯨꯝꯕ ꯅꯨꯄꯥ ꯃꯆꯥ ꯑꯃ, ꯅꯨꯄꯤ ꯃꯆꯥ ꯑꯃ ꯀꯔꯤ ꯁꯥꯔꯀꯝꯁ꯭ꯇꯦꯟꯁꯇ ꯀꯃꯥꯏꯅ ꯗ꯭ꯔꯒ ꯑꯦꯗꯤꯛ ꯑꯣꯏꯔꯦ ꯀꯥꯏꯁꯦ, ꯃꯗꯨꯒꯤ ꯑꯦꯡꯒꯜꯗ꯫ ꯑꯗꯒꯤ ꯃꯌꯨꯝ ꯂꯩꯇꯕ ꯃꯤ ꯑꯃꯅ, ꯂꯝꯁꯨ ꯂꯩꯇꯕ, ꯏꯟꯀꯝꯁꯨ ꯂꯩꯇꯕ, ꯃꯌꯨꯝꯁꯨ ꯂꯩꯇꯕ ꯃꯤꯅ ꯐꯨꯠꯄꯥꯠꯇ ꯍꯤꯞꯆꯜꯂꯀꯥꯟꯗ, ꯑꯗꯨꯅ ꯑꯩꯈꯣꯏꯒꯤ ꯒ꯭ꯔꯨꯞꯇꯨꯗ ꯑꯩꯈꯣꯏ ꯚꯤꯌꯦꯅꯥꯒꯤ ꯌꯨꯅꯥꯏꯇꯦꯗ ꯅꯦꯁꯟꯁ ꯑꯣꯐꯤꯁꯅ ꯁꯤꯜꯂꯛꯄꯗ ꯑꯐ꯭ꯔꯤꯀꯥꯒꯤ ꯅꯨꯄꯥ ꯑꯃꯅ ꯃꯗꯨ ꯄꯣꯠꯇꯨ ꯀꯟꯅ ꯄꯨꯊꯣꯔꯛꯑꯦ꯫ ꯑꯗꯨꯅ ꯑꯗꯨꯒꯤ ꯃꯣꯏꯗꯕꯨꯗꯤ ꯗꯦ ꯇꯥꯏꯝꯅꯦ, ꯑꯩꯈꯣꯏꯗꯕꯨꯗꯤ ꯅꯨꯡꯗꯥꯡ ꯑꯣꯏꯔꯦ꯫ ꯅꯨꯡꯗꯥꯡꯁꯤꯃ ꯗꯤꯁꯀꯁꯟ ꯇꯧꯈꯤꯕꯁꯤ ꯉꯁꯥꯏꯒꯤ ꯑꯩꯈꯣꯏꯅ ꯀ꯭ꯔꯤꯃꯤꯅꯦꯜ ꯍꯥꯏꯕꯁꯦ, ꯍꯥꯟꯅ ꯂꯩꯔꯝꯃꯤꯕ ꯀ꯭ꯔꯤꯃꯤꯅꯦꯜꯒꯤ ꯗꯤꯐꯤꯅꯤꯁꯟꯁꯦ ꯄ꯭ꯌꯣꯔꯂꯤ ꯂꯤꯒꯦꯜ ꯑꯦꯡꯒꯜꯗꯒꯤ ꯅꯠꯇꯕꯗ, ꯁꯣꯁꯤꯌꯣ ꯏꯀꯣꯅꯣꯃꯤꯛ ꯑꯦꯡꯒꯜꯗꯒꯤ we need to look at the very term who is a criminal ꯍꯥꯏꯕꯁꯤ ꯑꯩꯈꯣꯏ ꯅꯧꯅ ꯌꯦꯡꯕ ꯗꯔꯀꯥꯔ ꯂꯩꯔꯦ ꯍꯥꯏꯕꯁꯤ ꯌꯨꯅꯥꯏꯇꯦꯗ ꯅꯦꯁꯟꯁꯇ ꯖꯦꯅꯔꯦꯜ ꯑꯦꯁꯦꯝꯕ꯭ꯂꯤꯗ, ꯑꯗꯨꯅ ꯃꯦꯝꯕꯔ ꯃꯌꯥꯝꯒꯤ ꯂꯩꯕꯥꯛ ꯂꯩꯕꯥꯛꯀꯤ ꯔꯤꯄ꯭ꯔꯖꯦꯟꯇꯦꯇꯤꯞꯇ ꯈꯟꯅꯈ꯭ꯔꯦ꯫ ꯑꯗꯨꯒ ꯑꯩꯈꯣꯏ ꯉꯁꯥꯏꯒꯤ ꯁꯤꯒꯤ ꯏꯁꯨꯁꯤꯗ ꯅꯩꯅꯖꯈꯤꯕꯁꯤꯅ ꯚꯤꯌꯦꯅꯥꯒꯤ ꯀꯩꯅꯣꯁꯤꯅ ꯍꯦꯗꯀ꯭ꯋꯥꯔꯇꯔ, ꯚꯤꯌꯦꯅꯥꯒꯤ UN ꯑꯣꯐꯤꯁꯅ ꯀꯣꯑꯣꯔꯗꯤꯅꯦꯠ ꯇꯧꯔꯒ, ꯑꯗꯨꯗ ꯑꯩꯈꯣꯏ 20ꯃꯨꯛ, we were about 20 of us in that discussion. ꯃꯗꯨꯗ ꯑꯩꯈꯣꯏꯅ ꯀꯟꯅ ꯅꯩꯅꯈꯤꯕꯁꯤ, ꯄꯣꯚꯔꯇꯤ, ꯑꯦꯅꯤ ꯀꯟꯇꯦꯛꯁꯇ ꯑꯩꯈꯣꯏꯅ ꯀꯅꯥꯒꯨꯝꯕ ꯑꯃ ꯀꯔꯤꯒꯨꯝꯕ ꯐꯠꯇꯕ ꯑꯃ ꯇꯧꯔꯝꯃꯦ, ꯂꯣꯅ ꯍꯧꯖꯤꯛ ꯐꯥꯎꯕꯗ ꯂꯣꯅ ꯌꯥꯗꯦ ꯍꯥꯏꯕ ꯑꯃ ꯇꯧꯔꯝꯃꯦ ꯍꯥꯏꯔꯒꯗꯤ, we need to understand socio-economic background, plus ꯐꯦꯃꯤꯂꯤꯒꯤ ꯃꯥꯒꯤ ꯁꯣꯁꯤꯌꯣ ꯏꯀꯣꯅꯣꯃꯤꯛ ꯁ꯭ꯇꯦꯇꯁ, ꯂꯣꯏꯅꯅ ꯍꯧꯖꯤꯛ ꯐꯥꯎꯕꯒꯤ ꯃꯥꯒꯤ ꯑꯦꯟꯇꯥꯌꯔ ꯍꯥꯎꯁ ꯍꯣꯜꯗꯨꯒꯤ ꯃꯥꯒꯤ ꯔꯤꯂꯦꯇꯤꯞꯀꯤ ꯔꯦꯀꯣꯔꯠꯁꯦ, ꯃꯁꯤ ꯑꯩꯈꯣꯏ ꯌꯦꯡꯕ ꯗꯔꯀꯥꯔ ꯂꯩ꯫ ꯆꯨꯝꯅ ꯍꯦꯛꯇ ꯏꯚꯦꯟ ꯑꯃꯈꯛꯅ, ꯏꯚꯦꯟ ꯑꯃꯈꯛ ꯃꯥ ꯊꯦꯡꯅꯔꯦ, ꯏꯚꯦꯟ ꯑꯃꯈꯛꯁꯤꯅ ꯑꯩꯈꯣꯏꯅ we should not think of defining a person as criminal ꯍꯥꯏꯕꯁꯤ, ꯂꯤꯒꯦꯜ ꯑꯦꯡꯒꯜ ꯅꯠꯇꯦꯀꯣ ꯑꯩ ꯍꯥꯏꯖꯔꯤꯁꯦ, ꯑꯩꯈꯣꯏꯒꯤ ꯁꯣꯁꯤꯌꯣ ꯏꯀꯣꯅꯣꯃꯤꯛ ꯑꯦꯡꯒꯜꯗꯒꯤ ꯑꯩꯈꯣꯏꯅ ꯃꯁꯤ ꯀꯟꯅ ꯍꯧꯖꯤꯛ ꯀꯟꯅ ꯁꯥꯒꯠꯂꯤꯕ꯫ ꯁꯥꯒꯠꯂꯤꯁꯤꯅ ꯀꯩꯅꯣ? SDG ꯃꯛꯇꯁꯨ ꯌꯦꯡꯕꯤꯌꯨ꯫ SDG ꯅꯠꯇꯕꯗ ꯃꯤꯂꯦꯅꯤꯌꯝ ꯗꯤꯕꯂꯞꯃꯦꯟ ꯒꯣꯜ, MDG, 2000ꯗꯒꯤꯅ 2015 ꯐꯥꯎꯕꯗ ꯂꯩꯈꯤꯕ, 2015ꯗ ꯑꯃꯨꯛ SDG ꯍꯥꯏꯅ ꯑꯣꯜꯂꯒ ꯂꯥꯛꯏꯕꯁꯤꯗ ꯐꯥꯔꯁ ꯑꯣꯕꯖꯦꯛꯇꯤꯞꯁꯤ ꯀꯔꯤꯅꯣ ꯍꯥꯏꯕꯗ ꯉꯁꯥꯏꯒꯤ ꯄꯣꯚꯔꯇꯤꯁꯤ ꯀꯃꯥꯏꯅ ꯍꯟꯊꯍꯟꯁꯤꯒꯦ ꯍꯥꯏꯕꯁꯤꯅꯦꯕ꯫ ꯗ ꯍꯣꯜ ꯋꯥꯔꯜꯁꯤ ꯍꯧꯖꯤꯛ ꯑꯦꯕ꯭ꯔꯤ ꯑꯦꯅꯥꯂꯥꯏꯁꯤꯁꯇ, ꯍꯧꯖꯤꯛ ꯄꯣꯁ ꯀꯣꯚꯤꯗꯀꯤ ꯑꯦꯅꯥꯂꯥꯏꯁꯤꯁꯇꯁꯨ ꯄꯣꯚꯔꯇꯤꯒꯤ ꯑꯦꯗ꯭ꯔꯦꯁꯁꯦ ꯑꯩꯈꯣꯏ ꯀꯃꯥꯏꯅ, ꯄꯣꯚꯔꯇꯤꯒꯤ ꯄ꯭ꯔꯣꯕ꯭ꯂꯦꯝꯁꯦ ꯑꯩꯈꯣꯏ ꯀꯃꯥꯏꯅ ꯑꯦꯗ꯭ꯔꯦꯁ ꯇꯧꯒꯗꯒꯦ ꯍꯥꯏꯕꯁꯤꯅꯦꯕ ꯀꯟꯅ ꯂꯥꯛꯏꯁꯦ꯫ ꯑꯗꯨꯅ ꯐꯟꯗꯥꯃꯦꯟꯇꯦꯜꯂꯤ ꯑꯩꯈꯣꯏꯁꯨ ꯑꯩꯈꯣꯏꯒꯤ ꯀꯟꯇꯦꯛꯁꯇ, well, who is a criminal? ꯑꯩꯈꯣꯏꯁꯨ ꯂꯣꯒꯤꯁꯨ ꯂꯣ ꯂꯩꯖꯈ꯭ꯔꯦ, ꯑꯗꯨꯒ ꯂꯣ, ꯏꯚꯟ ꯂꯣꯁꯤꯃꯛ ꯀꯟꯅ ꯍꯧꯖꯤꯛ ꯁꯥꯒꯠꯂꯛꯏꯁꯤ, ꯂꯣ, The legality or otherwise is not enough. Even law should be looked at from a different angle ꯍꯥꯏꯕꯒꯤ ꯄꯣꯠꯁꯤꯃꯁꯨ ꯑꯃꯨꯛ ꯁꯣꯁꯦꯜ ꯁꯥꯏꯟꯇꯤꯁꯅ ꯀꯟꯅ ꯁꯥꯒꯠꯂꯦꯕ꯫ And America is going ahead in that very well. ꯑꯗꯨꯅ ꯍꯧꯖꯤꯛ ꯑꯩꯈꯣꯏꯒꯤ ꯀꯟꯇꯦꯛꯁꯇ ꯂꯥꯛꯏꯁꯦ, ꯑꯩꯈꯣꯏꯗ ꯗꯤꯁꯇꯔꯕ ꯇꯧꯔꯤꯁꯤ ꯀꯔꯤꯅꯣ ꯍꯥꯏꯕꯗ, ꯑꯦꯅꯤꯊꯤꯡ ꯑꯩꯈꯣꯏꯅ ꯂꯥꯏꯔꯤꯛ ꯅꯥꯇꯩ ꯆꯥꯗꯕꯗꯤ, I am not talking of vulgar books, ꯌꯥꯝꯅ ꯁꯥꯊꯤꯕ ꯐꯦꯅꯣꯃꯦꯅꯟ, ꯐꯠꯇꯕ ꯐꯦꯅꯣꯃꯦꯅꯟ ꯊꯣꯛꯏꯕ ꯑꯐ꯭ꯔꯤꯀꯥꯒꯤ ꯈꯪꯗꯦ, ꯂꯥꯇꯤꯟ ꯑꯃꯦꯔꯤꯀꯥꯒꯤ ꯈꯪꯗꯦ, ꯍꯦꯛ ꯄꯥꯕ ꯃꯇꯝꯗ, ꯋꯦꯜ, ꯐꯣꯔꯆꯨꯅꯦꯠꯂꯤ, ꯉꯁꯥꯏꯒꯤ ꯀꯃꯥꯏꯅ ꯇꯧꯒꯦꯕꯨ, ꯕꯤꯡ ꯑꯦ ꯐꯨꯜꯕ꯭ꯔꯥꯏꯠ ꯁ꯭ꯀꯣꯂꯔ, ꯑꯩ ꯏꯁꯥꯒꯤ ꯏꯃꯦꯜ IDꯁꯤ ꯑꯃꯦꯔꯤꯀꯥꯒꯤ ꯗꯤꯄꯥꯔꯠꯃꯦꯟ ꯑꯣꯐ ꯁ꯭ꯇꯦꯠꯅ ꯄꯤꯕꯅꯤ꯫ ꯑꯗꯣ ꯑꯩ ꯏꯁꯥꯃꯛꯀꯤ ꯏꯃꯦꯜ IDꯁꯤ is maintained by the Department of State. ꯀꯃꯥꯏꯅ ꯇꯧꯒꯦꯕꯨ, ꯑꯦꯅꯤ ꯄꯕ꯭ꯂꯤꯀꯦꯁꯟꯁꯤ ꯍꯦꯛ ꯐꯣꯡꯕꯒ I get it. Any publication ꯍꯥꯏꯕ ꯃꯔꯨꯑꯣꯏꯕ ꯄ꯭ꯔꯤꯊꯤꯕꯤꯒꯤ ꯃꯌꯥꯝꯁꯤ, ꯑꯗ ꯁꯨꯝ ꯂꯥꯛꯑꯕꯅꯤꯅ ꯄꯥꯕ, ꯂꯥꯛꯑꯕꯅꯤꯅ ꯄꯥꯕ, ꯂꯥꯛꯑꯕꯅꯤꯅ ꯄꯥꯕ, ꯃꯗꯨ ꯀꯔꯤ ꯊꯣꯛꯀꯦꯕꯨ, that makes me lost my sleep. Manipur ꯄꯥꯕꯒ ꯆꯞ ꯃꯥꯟꯅꯩꯕ꯫ It's almost like I'm reading something about Manipur, I'm reading something about Manipur ꯍꯥꯏꯕꯒꯤ ꯄꯣꯠꯁꯤ ꯂꯥꯛꯑꯦꯕ꯫ That is where Manipur is today. Everything, every political behavior, governanceꯀꯤꯁꯨ, governmentꯀ ꯅꯛꯅꯕ ꯀꯥꯡꯕꯨꯅ ꯇꯧꯕ behavior, ꯂꯩꯔꯤꯕ every phenomenon, we can read it like a book, but it's not an enjoyable reading. ꯑꯗꯨꯗꯅꯦ ꯑꯩꯈꯣꯏꯒꯤ ꯕꯕ꯭ꯂꯨꯅ ꯑꯩꯈꯣꯏꯒꯤ ꯃꯔꯨꯞꯁꯤꯡꯒ ꯇꯧꯔꯒ, "ꯑꯣꯖꯥ, ꯁꯨꯃꯥꯏꯅ ꯑꯃꯨꯛꯇ ꯄꯨꯟꯁꯤꯅ" ꯍꯥꯏꯕ ꯀꯥꯟꯗ, I readily accepted it because that also happens to be the moment I was really disturbed with what has been happening. And now I can have time to devote to that kind of a thing also. Besides official engagementꯇꯨꯃ ꯂꯩꯇ꯭ꯔꯕꯅꯤꯅ, ꯑꯗꯣ ꯄꯣꯠꯇꯨꯗꯤ ꯑꯣꯐꯤꯁꯤꯌꯦꯜ ꯑꯦꯡꯒꯦꯖꯃꯦꯟ ꯂꯩꯔꯤꯉꯩꯗꯗꯤ ꯉꯁꯥꯏꯒꯤ ꯑꯦꯠꯂꯤꯁ ꯅꯣꯡꯃ ꯄꯨꯡ 14:05ꯗꯤ ꯑꯗ ꯑꯗꯨꯝ ꯂꯩꯈ꯭ꯔꯕꯅꯤꯅ, ꯑꯗꯨꯒꯤ ꯈꯟꯕꯗ ꯅꯥꯀꯟꯗ ꯈꯔ ꯈꯔ ꯐꯥꯎꯔꯒꯁꯨ ꯉꯝꯗꯦꯕ꯫ ꯉꯁꯤꯗꯤ 24 hour I feel and I sleep with our issues, with our issues. ꯑꯗꯨꯕꯨ ꯑꯩꯈꯣꯏꯒꯤ ꯂꯩꯔꯤꯕ ꯏꯁꯨꯁꯤꯡꯁꯦ, no issue happens to be possessing healthy characteristics. Manipur scenario ꯌꯥꯝ ꯁꯥꯊꯤꯕ ꯁꯤꯅꯔꯤꯑꯣꯅꯤꯀꯣ꯫ ꯍꯥꯏꯗꯣꯛꯄ ꯌꯥꯗꯕ ꯗꯤꯁꯀꯁꯟ ꯃꯌꯥꯝ ꯑꯃꯁꯨ ꯂꯩꯈ꯭ꯔꯦ꯫ ꯇꯣꯉꯥꯟ ꯇꯣꯉꯥꯟꯕ ꯄꯣꯖꯤꯁꯟ ꯂꯩꯕꯗꯣ꯫ This is where we need to be very, very careful. ꯑꯩꯈꯣꯏ ꯃꯅꯤꯄꯨꯔ, we cannot let down our people, our land, and we cannot allow Manipur to go in this way. Let's work together. That is where I am with 3.5. Thank you so much. Thank you, ꯑꯣꯖꯥ, ꯑꯃꯁꯨꯡ ꯍꯧꯖꯤꯛꯐꯥꯎ ꯄꯨꯡ 5:30 ꯇꯥꯔꯐꯥꯎ ꯂꯦꯡꯁꯤꯟꯗꯨꯅ ꯂꯩꯕꯤꯔꯤꯕ ꯃꯌꯥꯝꯕꯨꯁꯨ ꯌꯥꯝꯅ ꯊꯥꯒꯠꯄ ꯐꯣꯡꯗꯣꯛꯆꯔꯤ꯫ ꯑꯩꯈꯣꯏ 3.5ꯅ ꯅꯨꯃꯤꯠ ꯅꯤꯅꯤꯒꯤ ꯁꯤꯟꯖꯕ ꯄ꯭ꯔꯣꯒ꯭ꯔꯥꯝ ꯑꯁꯤꯗ ꯃꯄꯨꯡ ꯐꯥꯅ ꯌꯥꯎꯕꯤꯕꯒꯤꯗꯃꯛꯇ ꯌꯥꯝꯅ ꯒ꯭ꯔꯦꯇꯤꯆꯨꯠ ꯎꯠꯆꯕ ꯍꯥꯏꯇꯥꯔꯦ꯫ ꯂꯤꯁꯁꯦ ꯈꯔ ꯁꯥꯡꯈ꯭ꯔꯦ, ꯑꯗꯨꯅ ꯃꯌꯥꯝ ꯋꯥꯔꯧꯕꯤꯕ ꯌꯥꯗꯦ꯫ ꯂꯤꯁꯁꯤꯗ ꯌꯥꯎꯔꯤꯕ, ꯑꯩ ꯄꯥꯊꯣꯛꯆꯔꯛꯀꯦ ꯃꯊꯪ ꯃꯊꯪ ꯑꯣꯏꯅ꯫ ꯂꯤꯁꯁꯤꯗ ꯌꯥꯎꯔꯤꯕ ꯃꯤꯑꯣꯏꯁꯤꯡ, ꯏꯟꯗꯤꯕꯤꯖꯨꯋꯦꯜꯁꯤꯡ, ꯑꯣꯔꯒꯅꯥꯏꯖꯦꯁꯟꯁꯤꯡ, ꯗꯤꯄꯥꯔꯠꯃꯦꯟꯁꯤꯡ ꯍꯥꯏꯔꯤꯕꯁꯤꯡꯁꯤꯅ ꯄꯥꯡꯕꯤꯔꯛꯄ ꯃꯇꯦꯡ, ꯃꯇꯝ, ꯑꯗꯒꯤꯗꯤ ꯇꯦꯛꯅꯤꯀꯦꯜ ꯁꯄꯣꯔꯠ ꯄꯤꯕꯤꯔꯛꯈꯤꯕ, ꯚꯣꯂꯟꯇꯤꯌꯔ ꯃꯌꯥꯝꯅ ꯀꯣꯏꯆꯦꯟ ꯆꯦꯟꯗꯅ ꯍꯣꯠꯅꯕꯤꯔꯛꯈꯤꯕ ꯃꯌꯥꯝꯁꯤ ꯌꯥꯎꯔꯝꯗ꯭ꯔꯒꯗꯤ ꯑꯩꯈꯣꯏꯒꯤ ꯅꯨꯃꯤꯠ ꯅꯤꯅꯤꯒꯤ ꯄ꯭ꯔꯣꯒ꯭ꯔꯥꯝ ꯑꯁꯤ ꯄ꯭ꯔꯣꯕꯦꯕ꯭ꯂꯤ ꯃꯥꯏ ꯄꯥꯛꯑꯝꯒꯗꯕ ꯃꯥꯟꯗꯦ ꯍꯥꯏꯅ ꯈꯟꯖꯩ꯫ ꯑꯍꯥꯟꯕꯃꯛꯇꯗ ꯁ꯭ꯔꯤ ꯀꯦ ꯃꯦꯘꯆꯟꯗ꯭ꯔ, ꯑꯩꯈꯣꯏꯒꯤ ꯄ꯭ꯔꯣꯒ꯭ꯔꯥꯝ ꯑꯁꯤꯒꯤ ꯆꯤꯐ ꯒꯦꯁ ꯑꯣꯏꯕꯤꯔꯝꯕ, ꯃꯇꯝ ꯑꯆꯤꯟꯕ ꯀꯌꯥ ꯀꯥꯏꯊꯣꯛꯄꯤꯗꯨꯅ ꯆꯤꯐ ꯒꯦꯁ ꯑꯣꯏꯕꯤꯔꯝꯕ ꯑꯃꯁꯨꯡ ꯇꯦꯛꯅꯤꯀꯦꯜ ꯁꯦꯁꯟꯁꯨ ꯌꯥꯎꯕꯤꯔꯝꯕ꯫ ꯑꯅꯤꯁꯨꯕꯗ ꯏꯃꯥ ꯔꯃꯅꯤ, ꯊꯣꯛꯆꯣꯝ ꯔꯃꯅꯤ ꯗꯦꯕꯤ, ꯉꯁꯥꯏ President, All Manipur Women Social Reformation and Development Samaj꯫ ꯑꯍꯨꯝꯁꯨꯕꯗ ꯐꯪꯁꯅꯦꯜ ꯄ꯭ꯔꯁꯤꯗꯦꯟ ꯑꯣꯏꯕꯤꯈꯤꯕ ꯑꯩꯈꯣꯏꯒꯤ ꯑꯣꯖꯥ ꯄ꯭ꯔꯣꯐꯦꯁꯔ ꯑꯃ ꯌꯨꯝꯅꯥꯝ꯫ ꯍꯥꯏꯔꯤꯕ ꯑꯍꯨꯝ, ꯗꯤꯒꯅꯤꯇꯔꯤ ꯑꯍꯨꯝ ꯑꯁꯤꯅ ꯄ꯭ꯔꯣꯒ꯭ꯔꯥꯝ ꯑꯁꯤ ꯍꯧꯗꯣꯛꯄꯤꯈ꯭ꯔꯕ ꯃꯇꯨꯡꯗ, 3.5ꯀꯤ ꯃꯥꯏꯀꯩꯗꯒꯤ ꯌꯥꯝꯅ ꯅꯨꯡꯉꯥꯏꯖꯕ, ꯒ꯭ꯔꯦꯠꯐꯨꯜ ꯑꯣꯏꯖꯕ, ꯑꯩꯈꯣꯏꯅ ꯌꯥꯝꯅ ꯋꯥꯅ ꯆꯦꯟꯖꯔꯝꯕꯗꯨ ꯉꯝꯃꯔꯣꯏꯗ꯭ꯔꯥ ꯍꯥꯏꯅ ꯈꯜꯂꯝꯕꯗꯨ ꯉꯝꯅꯅꯕꯒꯤ ꯑꯩꯈꯣꯏꯗ ꯁꯛꯇꯤ, in terms of financial support, ꯑꯉꯝ ꯑꯉꯝꯕ ꯃꯇꯦꯡ ꯄꯥꯡꯕꯤꯔꯛꯈꯤꯕꯁꯤꯡꯒꯤ ꯃꯐꯝꯗ ꯑꯩꯈꯣꯏꯅ ꯏꯀꯥꯏ ꯈꯨꯝꯅꯕ ꯎꯠꯆꯔꯤ꯫ ꯑꯍꯥꯟꯕꯃꯛꯇꯗ ꯁ꯭ꯔꯤ ꯊꯣꯛꯆꯣꯝ ꯕꯁꯟꯇ, Honourable Minister of Education and Law, Shri K Meghachandra, sorry, Shri P Doungel, Director General of Police, Government of Manipur, Shri K Meghachandra Singh, President, Manipur Pradesh Congress Committee, Shri Khumukcham Joykishan, Honourable MLA, Thangmeiband Assembly Constituency, Shri NG Uttam Singh, Director, Social Welfare, Government of Manipur, Manipur State AIDS Control Society, ꯍꯥꯏꯔꯤꯕ ꯃꯤꯑꯣꯏꯁꯤꯡ ꯑꯃꯁꯨꯡ ꯗꯤꯄꯥꯔꯠꯃꯦꯟꯁꯤꯡꯁꯤꯅ ꯑꯩꯈꯣꯏꯒꯤ ꯄ꯭ꯔꯣꯒ꯭ꯔꯥꯝꯁꯤꯒꯤꯗꯃꯛꯇ ꯑꯉꯝ ꯑꯉꯝꯕ ꯐꯥꯏꯅꯥꯟꯁꯤꯌꯦꯜ ꯁꯄꯣꯔꯠ ꯈꯔ ꯈꯔꯗ ꯑꯣꯏꯔꯁꯨ ꯄꯤꯕꯤꯔꯛꯄꯒꯤꯗꯃꯛꯇ ꯑꯃꯨꯛꯀ ꯍꯟꯅ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯍꯔꯥꯎꯕ, ꯊꯥꯒꯠꯄ ꯑꯃꯁꯨꯡ ꯅꯨꯡꯉꯥꯏꯕ ꯐꯣꯡꯗꯣꯛꯆꯔꯤ꯫ ꯂꯣꯏꯅꯅ ꯌꯥꯝ ꯆꯥꯎꯅ ꯃꯇꯦꯡ ꯄꯥꯡꯕꯤꯔꯛꯈꯤꯕ ꯑꯩꯈꯣꯏꯒꯤ ꯇꯥꯃꯣ ꯗꯣꯛꯇꯔ ꯊꯥꯡꯖꯝ ꯙꯕꯂꯤ, ꯇꯥꯃꯣ ꯙꯕꯂꯤꯒꯤ ꯃꯇꯦꯡ ꯌꯥꯎꯔꯝꯗ꯭ꯔꯒꯗꯤ ꯑꯃꯨꯛꯁꯨ ꯁꯤꯒꯤ ꯄ꯭ꯔꯣꯒ꯭ꯔꯥꯝꯁꯦ ꯌꯥꯝ ꯊꯤꯅ ꯑꯋꯥꯕ ꯑꯃ ꯑꯣꯏꯔꯝꯒꯗꯕꯅꯤ꯫ Chairman cum Managing Director, Babina Diagnostic and Classic Groups of Hotel, ꯃꯍꯥꯛꯀꯤ ꯑꯆꯧꯕ ꯁꯄꯣꯔꯠ ꯑꯃ ꯐꯪꯖꯕꯗꯒꯤ ꯑꯩꯈꯣꯏꯅ ꯍꯥꯏꯔꯤꯕ ꯚꯦꯅ꯭ꯌꯨꯁꯤꯗ, ꯃꯐꯝꯁꯤꯗ ꯅꯨꯃꯤꯠ ꯅꯤꯅꯤ ꯆꯨꯞꯅ ꯄ꯭ꯔꯣꯒ꯭ꯔꯥꯝ ꯑꯁꯤ ꯄꯥꯡꯊꯣꯛꯄ ꯉꯝꯖꯈꯤꯕꯅꯤ꯫ ꯑꯃꯨꯛꯀ ꯍꯟꯅ ꯇꯥꯃꯣꯕꯨꯁꯨ ꯌꯥꯝ ꯒ꯭ꯔꯦꯇꯤꯆꯨꯠ ꯎꯠꯆꯔꯤ꯫ ꯃꯊꯪꯗ ꯑꯩꯈꯣꯏꯒꯤ ꯈꯨꯠꯁꯦꯝꯒꯤ ꯑꯩꯈꯣꯏꯒꯤ ꯏꯆꯤꯟ ꯏꯅꯥꯎꯁꯤꯡ live streaming 2 days, whole 2 days ꯄ꯭ꯔꯣꯒ꯭ꯔꯥꯝꯁꯤ live streaming ꯇꯧꯅ ꯑꯩꯈꯣꯏ ꯄꯥꯔꯇꯤꯁꯤꯄꯦꯠ ꯇꯧꯕ ꯉꯝꯗ꯭ꯔꯒꯁꯨ anywhere in the state or outside or anywhere in the world, ꯌꯨꯇ꯭ꯌꯨꯕꯀꯤ ꯊ꯭ꯔꯨꯗ live streaming ꯇꯧꯔꯒ ꯍꯣꯜ ꯄ꯭ꯔꯣꯒ꯭ꯔꯥꯝꯁꯤ ꯂꯥꯏꯚ ꯇꯦꯂꯤꯀꯥꯁ ꯇꯧꯕꯗ ꯑꯆꯧꯕ ꯃꯇꯦꯡ ꯂꯧꯕꯤꯔꯤꯕ ꯈꯨꯠꯁꯦꯝꯒꯤ ꯑꯩꯈꯣꯏꯒꯤ ꯇꯤꯝꯕꯨꯁꯨ ꯊꯥꯒꯠꯄ ꯐꯣꯡꯗꯣꯛꯆꯔꯤ꯫ ꯔꯤꯁꯣꯔꯁ ꯄꯔꯁꯟ, ꯄꯦꯅꯦꯜ ꯃꯦꯝꯕꯔ ꯑꯣꯏꯕꯤꯈꯤꯕ ꯑꯃꯁꯨꯡ ꯇꯦꯛꯅꯤꯀꯦꯜ ꯁꯦꯁꯟꯁꯤꯡꯒꯤ ꯃꯣꯗꯔꯦꯇꯔ ꯑꯣꯏꯕꯤꯈꯤꯕ ꯔꯤꯁꯣꯔꯁ ꯄꯔꯁꯟ ꯑꯃꯁꯨꯡ ꯄꯦꯅꯦꯜ ꯃꯦꯝꯕꯔꯁꯤꯡꯕꯨꯁꯨ ꯀꯃꯤꯇꯤꯒꯤ ꯇꯔꯞꯇꯒꯤ ꯌꯥꯝꯅ ꯒ꯭ꯔꯦꯠꯐꯨꯜ ꯑꯣꯏꯕ, gratitude and thankfulness from the core of our heart Because without those panel discussion, ꯊꯣꯛꯂꯛꯏꯕ ꯄꯣꯏꯟ ꯃꯌꯥꯝꯗꯣ ꯊꯣꯛꯂꯛꯑꯝꯗ꯭ꯔꯒꯗꯤ ꯉꯁꯤꯒꯤ ꯑꯩꯈꯣꯏꯒꯤ ꯅꯨꯃꯤꯠ ꯅꯤꯅꯤ ꯆꯪꯗꯅ ꯀꯥꯁꯤꯗ ꯐꯝꯃꯒ ꯅꯩꯅꯔꯤꯕꯁꯤꯒꯤ ꯑꯥꯎꯠꯀꯝꯁꯤ ꯊꯣꯛꯂꯛꯑꯝꯃꯣꯏꯗ꯭ꯔꯥ ꯍꯥꯏꯅ ꯈꯟꯖꯩ꯫ ꯃꯊꯪꯗ ꯑꯩꯈꯣꯏꯒꯤ ꯄ꯭ꯔꯣꯒ꯭ꯔꯥꯝ ꯑꯁꯤ ꯅꯨꯃꯤꯠ ꯅꯤꯅꯤ ꯆꯨꯞꯅ ꯔꯦꯄꯣꯔꯇꯔꯁ ꯑꯣꯏꯕꯤꯈꯤꯕ, videographers, photographers and volunteers of 3.5 collectives ꯃꯌꯥꯝ ꯑꯁꯤꯅ ꯀꯣꯏꯆꯦꯟ ꯆꯦꯟꯗꯅ ꯉꯁꯥꯏꯒꯤ ꯍꯌꯦꯡ ꯔꯤꯄꯣꯔꯠ ꯑꯃ ꯐꯨꯜꯂꯤ ꯑꯩꯈꯣꯏꯅ ꯒꯚꯔꯟꯃꯦꯟꯗ ꯄ꯭ꯔꯖꯦꯟ ꯇꯧꯕ ꯌꯥꯕ or other stakeholders including the UN ꯑꯣꯏꯔꯒꯁꯨ, ꯅꯠꯇ꯭ꯔꯒꯅ ꯒꯚꯔꯟꯃꯦꯟ ꯑꯣꯐ ꯃꯤꯅꯤꯁꯇ꯭ꯔꯤꯗ ꯑꯣꯏꯔꯒꯁꯨ, ꯑꯣꯔ ꯑꯦꯅꯤ ꯔꯤꯂꯦꯚꯦꯟ ꯗꯤꯄꯥꯔꯠꯃꯦꯟꯗ ꯑꯣꯏꯔꯒꯁꯨ, ꯌꯥꯝ ꯄ꯭ꯔꯖꯦꯟꯇꯦꯕꯜ ꯑꯣꯏꯕ ꯃꯑꯣꯡꯗ ꯔꯤꯀꯃꯦꯟꯗꯦꯁꯟ ꯃꯌꯥꯝꯁꯦ ꯌꯥꯎꯔꯒ ꯔꯤꯄꯣꯔꯠ ꯑꯃ ꯄꯨꯊꯣꯛꯄ ꯉꯝꯅꯅꯕꯒꯤꯗꯃꯛꯇ ꯀꯟꯅ ꯍꯣꯠꯅꯕꯤꯈꯤꯕ ꯇꯤꯝꯅꯤ꯫ Personals from both print and electronic media, all the delegates from various government departments and civil societies, last but not the least, management and staffs of Hotel Imphal Classic. ꯍꯥꯏꯔꯤꯕ ꯌꯥꯝꯈ꯭ꯔꯕ ꯂꯤꯁ ꯃꯤꯑꯣꯏ ꯃꯌꯥꯝ ꯑꯁꯤꯒꯤ ꯃꯇꯦꯡꯁꯤ ꯌꯥꯎꯔꯝꯗ꯭ꯔꯒꯗꯤ ꯑꯩꯈꯣꯏꯒꯤ 2 ꯗꯦ ꯄ꯭ꯔꯣꯒ꯭ꯔꯥꯝ ꯑꯁꯤ ꯄ꯭ꯔꯣꯕꯦꯕ꯭ꯂꯤ ꯁꯛꯁꯦꯁꯐꯨꯜ ꯑꯣꯏꯔꯝꯃꯣꯏꯗ꯭ꯔꯥ ꯍꯥꯏꯅ ꯑꯩ ꯆꯥꯎꯅ ꯈꯟꯖꯩ꯫ ꯑꯗꯨꯅ once again, on behalf of the organizing committee, we are very grateful to the entire list of people and department and organization which I have already mentioned. Thank you very much. Thank you, thank you, thank you, everyone. ꯌꯥꯔꯦ꯫ ꯄ꯭ꯔꯣꯒ꯭ꯔꯥꯝ꯫